ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯗꯧꯕꯨ ꯏꯊꯥꯅꯨꯡꯗ ꯆꯦꯠꯅ ꯊꯥꯒꯣꯟꯅꯖꯕꯒ ꯂꯣꯏꯅꯅ ꯑꯩꯍꯥꯛ ꯊꯣꯛꯆꯣꯝ ꯂꯟꯁꯅꯥ ꯆꯅꯨ, ꯑꯩꯍꯥꯛ ꯅꯃꯥꯏꯔꯛꯄꯝ ꯔꯤꯀꯦꯁ ꯃꯉꯥꯡ, ꯑꯩꯈꯣꯏ ꯑꯅꯤꯅ ꯃꯌꯥꯝꯕꯨ ꯈꯨꯔꯨꯝꯖꯔꯤ꯫ ꯏꯃꯥ ꯆꯤꯡꯍꯤꯒꯤ ꯃꯥꯄꯜꯔꯛꯁꯨꯕ ꯃꯄꯣꯛ ꯀꯨꯝꯑꯣꯟ, 9 ꯐꯥꯎꯟꯗꯦꯁꯟ ꯗꯦ ꯁꯦꯂꯦꯕ꯭ꯔꯦꯁꯟ ꯑꯁꯤ ꯃꯄꯨꯡ ꯐꯥꯅ ꯄꯥꯡꯊꯣꯛꯆꯕ ꯉꯝꯅꯕꯒꯤꯗꯃꯛ ꯇꯥꯏꯕꯪ ꯃꯄꯨꯗ ꯊꯧꯅꯤꯖꯕ ꯑꯣꯏꯅ ꯑꯩꯈꯣꯏ ꯈ꯭ꯋꯥꯏꯅ ꯏꯀꯥꯏ ꯈꯨꯝꯅꯖꯔꯤꯕ ꯅꯠ ꯁꯪꯀ꯭ꯔꯤꯇꯟꯒꯤ ꯃꯃꯤꯡ ꯂꯩꯔꯕ ꯒꯨꯔꯨ ꯁ꯭ꯔꯤ ꯂꯩꯃꯄꯣꯛꯄꯝ ꯂꯥꯛꯄꯇꯤ ꯁꯤꯡꯅ ꯂꯝꯖꯤꯡꯕꯤꯗꯨꯅ ꯃꯩꯔꯥ ꯆꯨꯈꯠꯄꯤꯒꯅꯤ꯫ ꯏꯀꯥꯏ ꯈꯨꯝꯅꯖꯔꯤꯕ ꯑꯣꯖꯥꯕꯨ ꯅꯣꯂꯨꯛꯅ ꯀꯧꯁꯤꯟꯖꯔꯤ꯫ ꯏꯆꯦꯅ ꯏꯁꯩ ꯁꯛꯏꯉꯩꯗꯗꯤ꯫ ꯉꯁꯤꯒꯤ ꯄꯥꯡꯊꯣꯛꯆꯔꯤꯕ ꯊꯧꯔꯝ ꯑꯁꯤ ꯍꯧꯕꯗꯒꯤꯅ ꯂꯣꯏꯕ ꯐꯥꯎꯕ ꯇꯦꯛꯇ ꯀꯥꯏꯗꯕ ꯄꯤꯅꯕꯤꯌꯨ ꯍꯥꯏꯗꯨꯅ ꯃꯄꯨꯒꯤ ꯃꯐꯝꯗꯁꯨ ꯅꯣꯂꯨꯛꯅ ꯊꯧꯅꯤꯖꯔꯤ꯫ ꯁꯤꯁꯦ ꯑꯣꯐ ꯑꯣꯟ ꯇꯧꯔꯀꯥꯟꯗ ꯃꯈꯣꯟ ꯊꯣꯛꯑꯦ꯫ ꯑꯣꯟ ꯇꯧꯔꯀꯥꯟꯗ꯫ ꯏꯆꯦꯅ ꯏꯁꯩ ꯁꯛꯏꯉꯩꯗ ꯑꯩ ꯐꯝꯃꯒꯦ, ꯑꯗꯨꯒ ꯏꯆꯦ ꯑꯗꯨꯝ ꯃꯈꯥ ꯆꯠꯊꯕꯤꯕ ꯂꯣꯏꯕꯒ꯫ ꯉꯁꯤꯒꯤ ꯊꯧꯔꯝꯒꯤ ꯁꯦꯡꯂꯕ ꯃꯩꯔꯥ ꯑꯁꯤ ꯏꯀꯥꯏ ꯈꯨꯝꯅꯖꯔꯤꯕ ꯑꯣꯖꯥ ꯃꯤꯡ ꯑꯣꯏꯅ ꯄꯟꯖꯔꯕꯗ ꯂꯩꯃꯄꯣꯛꯄꯝ ꯂꯥꯛꯄꯇꯤ ꯁꯤꯡꯅ ꯆꯨꯈꯠꯄꯤꯔꯤ꯫ ꯊꯧꯔꯝ ꯑꯁꯤ ꯂꯣꯏꯕ ꯐꯥꯎꯕ ꯑꯁꯣꯏ ꯑꯉꯥꯝ ꯌꯥꯎꯗꯅ ꯃꯄꯨꯡ ꯐꯥꯅ ꯄꯥꯡꯊꯣꯛꯄ ꯉꯝꯕ ꯄꯤꯅꯕꯤꯌꯨ ꯍꯥꯏꯗꯨꯅ ꯃꯄꯨꯒꯤ ꯃꯐꯝꯗ ꯊꯧꯅꯤꯖꯔꯤ꯫ ꯊꯥꯒꯠꯆꯔꯤ꯫ ꯃꯈꯥ ꯇꯥꯔꯛꯄꯗ ꯃꯅꯤꯄꯨꯔꯒꯤ ꯃꯃꯤꯡ ꯂꯩꯔꯕ ꯐꯣꯛ ꯁꯤꯡꯒꯔ, ꯍꯟꯗꯛꯇ ꯌꯨꯠ ꯇꯦꯂꯦꯟ ꯑꯥꯔꯇꯤꯁꯀꯤ ꯑꯦꯋꯥꯔꯗ ꯐꯪꯈ꯭ꯔꯕꯤ, ꯏꯃꯥ ꯆꯦꯡꯍꯤꯕꯨ ꯆꯥꯡ ꯅꯥꯏꯅ ꯊꯋꯥꯏ ꯇꯥꯅ ꯂꯨꯖꯔꯤꯕꯤ, AIR ꯑꯃꯗꯤ DDKꯒꯤ ꯐꯣꯛ ꯁꯤꯡꯒꯔ ꯑꯃꯗꯤ ꯑꯦꯄ꯭ꯔꯨꯞ ꯑꯥꯔꯇꯤꯁ ꯊꯣꯛꯆꯣꯝ ꯂꯟꯁꯅꯥ ꯆꯅꯨꯅ ꯁꯩꯍꯧ ꯏꯁꯩ ꯈꯨꯗꯣꯜ ꯇꯝꯕꯤꯒꯅꯤ꯫ ꯑꯩꯅ ꯃꯌꯥꯝꯒꯤ ꯃꯐꯝꯗ ꯂꯥꯟꯊꯣꯛꯆꯒꯗꯧꯔꯤꯕ ꯏꯁꯩ ꯃꯌꯦꯛ ꯑꯁꯤ ꯑꯩꯅ ꯌꯥꯝꯅ ꯅꯨꯡꯁꯤꯅ ꯏꯃꯥ ꯆꯦꯡꯍꯤꯒꯤ ꯄꯥꯕꯨꯡ ꯍꯥꯏꯅ ꯀꯧꯖꯕ ꯄꯥꯕꯨꯡ ꯕꯤꯔꯦꯟꯅ SCERTꯒꯤ ꯑꯣꯜ ꯏꯟꯗꯤꯌꯥ ꯔꯦꯗꯤꯑꯣꯗ ꯊꯥꯅꯕ ꯄ꯭ꯔꯣꯒ꯭ꯔꯥꯝ ꯑꯃꯈꯛꯀꯤ ꯊꯧꯔꯝ ꯑꯃꯈꯛꯇ ꯑꯩꯅ ꯏꯁꯩ ꯁꯛꯆꯈꯤꯕꯅꯤ꯫ ꯉꯁꯤ ꯈꯣꯡꯅꯅꯕ ꯈꯨꯠꯂꯥꯏ ꯌꯥꯎꯖꯗ꯭ꯔꯒꯁꯨ ꯑꯩ ꯃꯌꯥꯝꯗ ꯈꯨꯗꯣꯜ ꯇꯝꯖꯒꯦ꯫ ꯂꯩꯀꯥꯏ ꯄꯜꯂꯥꯟꯗ ꯆꯠꯈꯤꯕ, ꯂꯩꯀꯥꯏ ꯄꯜꯂꯥꯟꯗ ꯆꯠꯈꯤꯕ, ꯆꯦꯡꯍꯤ ꯃꯅꯝ ꯅꯨꯡꯁꯤꯕ, ꯀꯥꯎꯗ꯭ꯔꯤ ꯉꯁꯤꯁꯨ ꯆꯦꯡꯍꯤ ꯃꯅꯝ, ꯀꯅꯥ ꯂꯩꯔꯣꯏ ꯉꯥꯎꯗꯕ, ꯍꯣ ꯍꯣ, ꯀꯅꯥ ꯂꯩꯔꯣꯏ ꯉꯥꯎꯗꯕ꯫ ꯏꯄꯥ ꯏꯄꯨꯒꯤ ꯈꯨꯗꯣꯜꯅꯤ ꯆꯦꯡꯍꯤ, ꯁꯝꯒꯤ ꯁꯤꯗ ꯍꯤꯗꯥꯛꯅꯤ꯫ ꯃꯥꯂꯦꯝꯗ ꯑꯅꯤꯁꯨꯗꯕ, ꯃꯥꯂꯦꯝꯗ ꯑꯅꯤꯕꯨ ꯁꯨꯗꯕ, ꯀꯅꯥ ꯂꯩꯔꯣꯏ ꯉꯥꯎꯗꯕ, ꯍꯣ ꯍꯣ, ꯀꯅꯥ ꯂꯩꯔꯣꯏ ꯉꯥꯎꯗꯕ꯫ ꯂꯥꯛꯂꯣ, ꯂꯥꯛꯂꯣꯅꯦ ꯃꯔꯨꯞꯁꯤꯡ, ꯏꯔꯝꯗꯝꯒꯤ ꯂꯟ ꯆꯦꯡꯍꯤꯕꯨ ꯑꯩꯈꯣꯏ ꯄꯨꯟꯅ ꯌꯣꯛꯈꯠꯁꯤ, ꯅꯨꯡꯉꯥꯏ ꯌꯥꯏꯐꯅ ꯍꯤꯡꯅꯕ꯫ ꯊꯥꯒꯠꯆꯔꯤ꯫ ꯃꯊꯪ ꯑꯁꯤꯗꯤ ꯏꯃꯥ ꯆꯦꯡꯍꯤꯒꯤ ꯐꯥꯎꯟꯗꯔ, ꯍꯥꯟꯅꯒꯤ ꯀꯃꯔꯁ ꯑꯦꯟ ꯏꯟꯗꯁꯇ꯭ꯔꯤꯁꯀꯤ ꯐꯪꯁꯅꯦꯜ ꯃꯦꯅꯦꯖꯔ ꯑꯃꯁꯨꯡ ꯚꯥꯔꯠ ꯁꯔꯀꯥꯔꯒꯤ ꯈꯥꯗꯤ ꯑꯦꯟ ꯚꯤꯂꯦꯖ ꯏꯟꯗꯁꯇ꯭ꯔꯤꯁ ꯀꯃꯤꯁꯟꯒꯤ ꯁ꯭ꯇꯦꯠ ꯗꯤꯔꯦꯛꯇꯔꯒꯤ ꯊꯧ ꯄꯨꯕꯤꯔꯝꯕ ꯑꯣꯊꯔ ꯑꯃꯁꯨꯡ ꯀꯂꯝꯅꯤꯁ, ꯑꯩꯈꯣꯏꯅ ꯏꯃꯥ ꯆꯦꯡꯍꯤꯒꯤ ꯄꯥꯕꯨꯡ ꯍꯥꯏꯅ ꯅꯨꯡꯁꯤꯅ ꯀꯧꯖꯕ ꯁ꯭ꯔꯤ ꯁꯅꯁꯝ ꯕꯤꯔꯦꯟꯗ꯭ꯔ ꯁꯤꯡꯅ ꯃꯌꯥꯝꯕꯨ ꯇꯔꯥꯝꯅ ꯑꯣꯛꯆꯕ ꯑꯃꯗꯤ ꯊꯧꯔꯝꯁꯤꯒꯤ ꯅꯨꯡꯒꯤ ꯑꯣꯏꯕ ꯋꯥꯐꯝ ꯊꯝꯕꯤꯒꯅꯤ꯫ ꯄꯥꯕꯨꯡꯕꯨ ꯀꯧꯁꯤꯟꯖꯔꯤ꯫ ꯍꯜꯂꯣ꯫ ꯉꯁꯤ ꯊꯧꯋꯥꯟ ꯊꯥꯒꯤ 29ꯅꯤ ꯄꯥꯟꯕ, ꯏꯪ ꯀꯨꯝꯖꯥ 2024ꯒꯤ ꯁꯦꯞꯇꯦꯝꯕꯔꯒꯤ ꯇꯥꯡ 1, ꯉꯁꯤꯁꯤ ꯈ꯭ꯋꯥꯏꯗꯒꯤ ꯍꯦꯟꯅ ꯏꯃꯥ ꯆꯦꯡꯍꯤꯒꯤ ꯈꯣꯡꯆꯠꯇ ꯈ꯭ꯋꯥꯏꯗꯒꯤ ꯃꯨꯟꯅ ꯈꯜꯂꯨꯔꯒꯗꯤ ꯌꯥꯝꯅꯁꯨ ꯏꯃꯣꯁꯅꯦꯜ ꯑꯣꯏꯕ ꯃꯐꯝꯁꯤꯃꯛꯇꯗꯅꯤ꯫ ꯏꯪ ꯀꯨꯝꯖꯥ 2016ꯀꯤ ꯑꯥꯒꯁꯀꯤ ꯇꯥꯡ 22ꯗ ꯃꯐꯝꯁꯤꯗ ꯈꯣꯏꯔꯤ ꯅꯥꯐꯝ ꯇꯥꯈꯤꯕ ꯍꯥꯏꯕ ꯇꯥꯔꯦ꯫ ꯑꯩꯒꯤ ꯃꯪꯂꯥꯟ ꯃꯆꯥ ꯑꯃꯈꯛ ꯂꯩꯖꯔꯝꯃꯤ꯫ ꯏꯄꯥ ꯏꯄꯨꯅ ꯁꯤꯖꯤꯟꯅꯔꯝꯕ, ꯂꯥꯏꯑꯣꯏꯈ꯭ꯔꯕ ꯏꯄꯥ ꯏꯄꯨꯒꯤ ꯃꯈꯣꯏꯅ ꯁꯤꯖꯤꯟꯅꯔꯝꯕ ꯑꯗꯨꯒꯨꯝꯕ ꯍꯤ ꯌꯥꯏꯒꯤ ꯃꯁꯛ ꯑꯣꯏꯔꯕ ꯆꯦꯡꯍꯤ ꯑꯁꯦ, ꯃꯁꯤ ꯃꯤꯠꯃꯥꯡꯗꯒꯤ ꯍꯧꯈꯤꯕ ꯆꯍꯤ 20-30ꯁꯤꯗ ꯅꯨꯡꯁꯤ ꯅꯨꯡꯁꯤꯅ, ꯄꯥꯝꯃꯨ ꯄꯥꯝꯃꯨꯅ ꯁꯨꯝ ꯇꯞꯅ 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 ꯁꯨꯝ ꯃꯨꯁꯜꯂꯛꯄꯁꯤꯗ ꯑꯩ ꯌꯥꯝꯅ ꯁꯦꯟꯇꯤꯃꯦꯟ ꯑꯣꯏꯕ, ꯄꯥꯔꯁꯅꯦꯜꯂꯤꯅꯤ ꯑꯩ ꯍꯥꯏꯖꯔꯤꯕꯁꯦ꯫ ꯑꯗꯨꯒꯨꯝꯕ ꯄꯨꯛꯅꯤꯡ ꯅꯨꯡꯉꯥꯏꯔꯛꯇ꯭ꯔꯕ ꯃꯇꯥꯡꯁꯤꯗ ꯏꯁꯥꯅ ꯁꯔꯀꯥꯔꯒꯤ ꯊꯕꯛ ꯇꯧꯔꯤꯉꯩ ꯃꯇꯝꯗꯗꯤ, ꯆꯍꯤ 32 ꯆꯨꯞꯅ ꯊꯕꯛ ꯇꯧꯔꯤꯉꯩꯗꯗꯤ, ꯑꯩꯒꯤ ꯃꯇꯝ ꯐꯪꯖꯗꯕ, ꯑꯩꯒꯤ ꯄꯥꯡꯒꯜ ꯁ꯭ꯄꯤꯌꯥꯔ ꯂꯩꯖꯗꯕ ꯃꯔꯝꯅ ꯁꯔꯀꯥꯔꯒꯤ ꯃꯈꯥꯗ ꯊꯕꯛ ꯇꯧꯔꯤꯉꯩꯗꯗꯤ ꯄꯥꯡꯒꯜ ꯊꯣꯛꯅ ꯇꯧꯕ ꯉꯝꯈꯤꯗꯕ ꯑꯗꯨ ꯏꯪ ꯀꯨꯝꯖꯥ 2014ꯒꯤ ꯐꯦꯕ꯭ꯔꯨꯋꯥꯔꯤꯒꯤ ꯇꯥꯡ 28ꯗ ꯄꯦꯟꯁꯟ ꯍꯦꯛ ꯐꯪꯈꯤꯕ ꯅꯨꯃꯤꯠꯇꯒꯤꯗꯤ ꯑꯩꯍꯥꯛ ꯑꯁꯨꯛꯀꯤ ꯃꯇꯤꯛ ꯅꯨꯡꯉꯥꯏꯖꯅ ꯑꯁꯤꯒꯨꯝꯕ ꯏꯄꯥ ꯏꯄꯨꯒꯤ ꯈꯨꯗꯣꯜ, ꯏꯄꯥ ꯏꯄꯨꯅ ꯊꯝꯕꯤꯔꯝꯕ ꯑꯩꯈꯣꯏꯒꯤ ꯑꯗꯨꯒꯨꯝꯕ ꯍꯤ ꯌꯥꯏꯒꯤ ꯃꯁꯛ ꯑꯣꯏꯔꯕ ꯆꯦꯡꯍꯤ ꯑꯁꯦ ꯌꯣꯛꯈꯠꯄ ꯅꯠꯇ꯭ꯔꯒ ꯍꯤꯡꯒꯠꯍꯟꯕ ꯉꯝꯃꯒꯗ꯭ꯔꯥ ꯍꯥꯏꯕꯒꯤ ꯈꯜꯂꯨꯕꯗ ꯑꯩꯍꯥꯛ ꯈ꯭ꯋꯥꯏꯗꯒꯤ ꯅꯨꯡꯉꯥꯏꯕ ꯃꯤꯀꯨꯞ ꯑꯃ ꯑꯣꯏꯈꯤ ꯑꯩꯒꯤ ꯄꯦꯟꯁꯤꯟ ꯐꯪꯕ ꯅꯨꯃꯤꯠꯁꯦ꯫ ꯃꯔꯝꯗꯤ ꯑꯩ ꯃꯄꯣꯛ ꯑꯃꯗ ꯄꯣꯛꯑꯅꯦꯅ ꯁꯦꯀꯦꯟ ꯏꯅꯤꯡꯁ꯫ ꯁꯤꯒꯨꯝꯕ ꯆꯍꯤ 9 ꯁꯨꯔꯛꯄ ꯅꯨꯃꯤꯠꯀꯤ 9 ꯐꯥꯎꯟꯗꯦꯁꯟ ꯗꯦ ꯑꯁꯤꯒꯤ ꯑꯗꯨꯒꯨꯝꯕ ꯅꯤꯡꯁꯤꯡꯕ ꯑꯣꯏꯕ ꯐꯥꯎꯟꯗꯦꯁꯟ ꯗꯦ ꯑꯁꯤꯒꯤ ꯄꯥꯡꯊꯣꯛꯆꯕ ꯑꯁꯤꯗ ꯑꯩꯍꯥꯛꯅ ꯍꯥꯏꯖꯔꯨꯕꯗꯒꯤ ꯑꯩꯈꯣꯏꯒꯤ ꯗꯥꯏꯁꯀꯤ ꯄ꯭ꯔꯁꯤꯗꯤꯌꯝ ꯃꯦꯝꯕꯔ ꯑꯣꯏꯅ ꯂꯦꯡꯕꯤꯔꯛꯏꯕ ꯁꯛꯅꯥꯏꯔꯕ ꯄꯥꯔꯁꯣꯅꯦꯂꯤꯇꯤ, ꯇꯣꯉꯥꯟ ꯇꯣꯉꯥꯟꯕ ꯃꯅꯤꯄꯨꯔꯒꯤ ꯂꯝꯁꯤꯡꯗ, ꯁꯥꯍꯤꯇ꯭ꯌꯒꯤ ꯂꯝꯗ, ꯏꯁꯩ ꯅꯣꯡꯃꯥꯏꯒꯤ ꯂꯝꯗ, ꯂꯩꯕꯥꯛ ꯑꯁꯤꯒꯤ ꯁꯦꯟ ꯊꯨꯝꯒꯤ ꯏꯀꯣꯅꯣꯃꯤꯛꯁꯀꯤ ꯂꯝꯗ, ꯊꯤꯖꯤꯟ ꯈꯣꯠꯆꯤꯟꯕ ꯁꯥꯏꯟꯁꯀꯤ ꯃꯅꯥ ꯃꯁꯤꯡꯒꯤ ꯑꯗꯨꯒꯨꯝꯕ ICARꯒꯤ ꯁꯥꯏꯟꯇꯤꯁꯁꯤꯡ, Council of Scientific and Industrial Researchꯀꯤ ꯁꯥꯏꯟꯇꯤꯁꯁꯤꯡ, ꯑꯏꯕ ꯃꯌꯥꯝ, ꯑꯗꯒꯤ ꯇꯣꯉꯥꯟ ꯇꯣꯉꯥꯟꯕ ꯌꯨꯅꯤꯚꯔꯁꯤꯇꯤꯒꯤ ꯑꯣꯖꯥ ꯑꯣꯏꯕꯤꯔꯤꯕ, ꯀꯣꯂꯦꯖꯀꯤ ꯑꯣꯖꯥ ꯑꯣꯏꯕꯤꯔꯤꯕ, ꯅꯣꯔꯊ ꯁꯪꯀ꯭ꯔꯤꯇꯟꯒꯤ ꯂꯝꯗ ꯂꯩꯔꯤꯕ ꯇꯣꯉꯥꯟ ꯇꯣꯉꯥꯟꯕ ꯐꯨꯔꯨꯞ 34-5ꯅ ꯄꯨꯟꯁꯤꯜꯂꯕ ꯂꯩꯔꯤꯕ ꯑꯁꯤꯒꯤ ꯃꯅꯨꯡꯗ ꯇꯣꯉꯥꯟ ꯇꯣꯉꯥꯟꯕ ꯄꯥꯔꯁꯣꯅꯦꯂꯤꯇꯤ ꯀꯣ, ꯑꯩꯈꯣꯏꯒꯤ ꯂꯤꯂꯥꯒꯤ, ꯁꯨꯃꯥꯡ ꯂꯤꯂꯥꯒꯤ, ꯃꯃꯤ ꯇꯥꯏꯕꯪꯒꯤ, ꯎꯀꯤꯜꯒꯤ ꯂꯝꯒꯤ ꯁꯨꯗꯕ ꯂꯩꯇ꯭ꯔꯦ ꯍꯥꯏꯕ ꯌꯥꯔꯦ ꯑꯩꯒꯤ ꯂꯥꯏꯕꯛ ꯐꯕꯗꯒꯤ꯫ ꯑꯁꯤꯒꯨꯝꯕ ꯃꯌꯥꯝ ꯑꯁꯤꯅ ꯑꯩꯉꯣꯟꯗ ꯁꯞꯄꯣꯔꯠ ꯇꯧꯕꯤꯔꯛꯇꯅ ꯆꯍꯤ 9 ꯑꯁꯤ ꯍꯤꯡꯕ ꯉꯝꯖꯕꯒꯤ ꯅꯨꯃꯤꯠ ꯑꯁꯤꯗ ꯃꯌꯥꯝ ꯄꯨꯝꯅꯃꯛꯅ ꯗꯥꯏꯁ ꯃꯦꯝꯕꯔ ꯑꯣꯏꯅ ꯂꯦꯡꯁꯤꯟꯕꯤꯔꯤꯕ 10ꯃꯛ ꯂꯣꯏꯅꯃꯛ ꯂꯥꯛꯄꯤ꯫ ꯂꯥꯏꯕꯛ ꯐꯕꯗꯤ ꯑꯦꯛꯁꯦꯞ ꯁꯥꯔ ꯕꯤꯔꯀꯨꯃꯥꯔ, ꯃꯍꯥꯛꯁꯤ ꯉꯔꯥꯡꯁꯦ ꯑꯊꯨꯕ ꯄ꯭ꯔꯣꯒ꯭ꯔꯥꯝ ꯑꯃ ꯂꯥꯛꯄꯗꯒꯤ ꯃꯥꯏ ꯃꯦꯁꯦꯖ ꯑꯃ ꯄꯤꯔꯝꯃꯒ ꯑꯗꯨꯝ ꯌꯥꯎꯗꯅ ꯂꯩꯕꯅꯤ꯫ ꯑꯩꯈꯣꯏꯒꯤ ꯌꯥꯎꯗꯕ ꯌꯥꯗꯕ ꯄ꯭ꯔꯣꯒ꯭ꯔꯥꯝ ꯑꯃ ꯂꯩꯕꯒꯤ ꯆꯠꯈ꯭ꯔꯦ꯫ ꯃꯌꯥꯝꯗ ꯑꯗꯨꯃꯥꯏꯅ ꯄꯥꯎ ꯇꯝꯕꯤꯌꯣꯅ ꯃꯥꯅ ꯃꯦꯁꯦꯖ ꯑꯃ ꯑꯌꯨꯛꯇ ꯊꯥꯔꯛꯇꯅ, except sir Birkumar and the rest ꯂꯩꯔꯤꯕ ꯑꯩꯒꯤ ꯌꯥꯝ ꯅꯨꯡꯉꯥꯏꯖꯕ ꯑꯃꯅ ꯑꯣꯖꯥ ꯙꯅꯕꯤꯔ ꯂꯥꯟꯁꯣꯟꯅꯕꯨ ꯍꯥꯏ, ꯑꯣꯖꯥ ꯕꯤꯔꯦꯟꯒꯤꯁꯤ ꯇꯧꯗꯣꯏꯕ ꯊꯕꯛꯁꯦ ꯂꯤꯂꯥ ꯑꯃꯅꯤ ꯍꯥꯏ꯫ ꯀꯔꯤꯒꯤꯅꯣ ꯍꯥꯏꯕꯗ ꯑꯩꯈꯣꯏ ꯃꯥꯏꯀ꯭ꯔꯣꯐꯣꯟꯗ ꯆꯪꯉꯒ ꯄꯣꯗꯤꯌꯝ ꯑꯃꯗ, ꯃꯤꯌꯥꯝ ꯇꯤꯟꯕ ꯃꯐꯝ ꯑꯃꯗ ꯋꯥ ꯉꯥꯡꯕ ꯍꯥꯏꯕꯁꯤ ꯑꯗꯨꯝ ꯆꯥꯎꯔꯥꯛꯅ ꯃꯤꯅꯤꯠ 15, 20ꯗꯤ ꯑꯗꯨꯝ ꯉꯥꯡꯅꯩ꯫ ꯑꯗꯨꯕꯨ ꯑꯣꯖꯥꯅ ꯀꯃꯥꯏꯅ ꯇꯧꯔꯒ ꯃꯤꯅꯤꯠ 4 4ꯗ ꯃꯤ 30 ꯉꯥꯡꯅꯤ ꯁꯤꯕꯨ ꯑꯩ ꯒ꯭ꯌꯥꯟ ꯑꯃ ꯃꯥꯡꯉꯤ ꯍꯥꯏ ꯑꯣꯖꯥꯅ꯫ ꯑꯗꯨꯕꯨ ꯑꯣꯖꯥ ꯒ꯭ꯌꯥꯟ ꯃꯥꯡꯕꯤꯒꯅꯨ꯫ ꯑꯣꯖꯥ ꯆꯤꯡꯂꯦꯟꯒꯨꯝꯕ ꯌꯥꯝ ꯏꯀꯣꯅꯣꯃꯤ ꯑꯣꯏꯕ, ꯁꯦꯟ ꯊꯨꯝꯗ ꯀꯨꯞꯄꯗ ꯅꯠꯇꯅ ꯃꯇꯝꯁꯤ ꯌꯥꯝ ꯀꯨꯞꯅ ꯇꯧꯕ, ꯑꯗꯩ ꯑꯣꯖꯥ ꯁꯅꯥꯇꯣꯝꯕꯒꯨꯝꯕ ꯌꯥꯝꯅ ꯁꯥꯊꯤꯕ, ꯃꯇꯝ ꯀꯤꯞ ꯇꯧꯕ, ꯁꯥꯍꯤꯇ꯭ꯌꯗ ꯑꯩꯈꯣꯏꯒꯤ ꯃꯄꯥꯟ ꯅꯥꯏꯗꯅ ꯊꯥ 3-4 ꯑꯩꯈꯣꯏꯒꯤ ꯑꯣꯂꯦꯝꯄꯤꯛꯀꯤ, ꯋꯥꯔꯜ ꯀꯞꯀꯤ ꯏꯕꯗ ꯆꯣꯛꯊꯕ ꯅꯥꯏꯗ꯭ꯔꯕ ꯁꯥꯔ ꯆꯥꯟꯊꯤꯌꯥꯝꯒꯨꯝꯕ, ꯌꯥꯝꯅ ꯏꯀꯣꯅꯣꯃꯤ ꯑꯣꯏꯕ, ꯄꯨꯟꯁꯤꯁꯦ ꯃꯤꯀꯨꯞ ꯃꯤꯀꯨꯞ ꯀꯌꯥꯅ ꯁꯥꯔꯒ ꯄꯨꯟꯁꯤ ꯑꯣꯏꯕꯅꯤꯅ, ꯑꯗꯨ ꯃꯤꯀꯨꯞꯂꯣꯝꯗ ꯄꯥꯊꯣꯛꯑꯗꯤ ꯑꯣꯖꯥꯒꯤ ꯃꯤꯅꯤꯠ 4ꯗꯨ ꯃꯤꯀꯨꯞꯇꯗꯤ ꯁꯦꯀꯦꯟ 60 ꯑꯣꯏꯇꯥꯔꯗꯤ 64, ꯁꯦꯀꯦꯟꯗꯗꯤ 240ꯅꯤ, ꯌꯥꯝꯈ꯭ꯔꯕꯖꯥꯠꯅꯤ꯫ ꯃꯤꯅꯤꯠ 4ꯕꯨ ꯀꯔꯤ ꯉꯥꯡꯅꯤꯡꯉꯥꯏ ꯂꯩꯗꯣꯏꯅꯣꯅ ꯑꯣꯖꯥ ꯙꯔꯃꯕꯤꯔꯅ ꯍꯥꯏ꯫ ꯑꯁ, ꯃꯁꯤ ꯑꯣꯏꯗꯧ ꯃꯥꯜꯂꯦꯅ ꯑꯩ ꯃꯗꯒꯤꯗꯤ ꯁꯣꯔ ꯍꯣꯜꯂꯦ꯫ ꯂꯥꯏꯛ ꯗꯦꯠ, ꯑꯩꯈꯣꯏ ꯍꯧꯖꯤꯛ ꯌꯥꯝꯅ ꯏꯟꯇꯔꯦꯁꯇꯤꯡꯂꯤ, ꯅꯨꯡꯉꯥꯏꯖꯕ ꯑꯃꯅ ꯑꯃꯨꯛ ꯑꯗꯨꯒꯨꯝꯕ ꯑꯩꯈꯣꯏꯒꯤ ꯃꯃꯤꯡ ꯂꯩꯔꯕ ꯏꯃꯤꯅꯦꯟꯠ ꯁ꯭ꯄꯤꯀꯔ, ꯑꯗꯨꯒꯨꯝꯕ ꯑꯩꯈꯣꯏꯒꯤ ꯃꯤꯑꯣꯏ, ꯑꯩꯉꯣꯟꯗ ꯄꯤꯔꯣ, ꯊꯝꯃꯣ꯫ ꯑꯗꯨꯒꯨꯝꯕ ꯃꯤꯑꯣꯏ 30ꯔꯣꯝ ꯑꯃꯁꯨ ꯑꯩꯈꯣꯏ ꯃꯌꯥꯝ ꯃꯔꯛꯁꯤꯗꯩꯗ ꯄꯨꯟꯗꯅ ꯂꯩꯔꯦ꯫ ꯑꯁꯤꯒꯨꯝꯕ ꯍꯥꯏꯔꯤꯕ ꯃꯤꯑꯣꯏ 30ꯃꯨꯛ ꯑꯁꯦ, ꯃꯁꯤꯁꯨ ꯇꯣꯉꯥꯟ ꯇꯣꯉꯥꯟꯕ, ꯇꯣꯉꯥꯟ ꯇꯣꯉꯥꯟꯕ ꯃꯥꯒꯤ ꯊꯤꯝꯗ ꯉꯥꯡꯅꯔꯛꯀꯅꯤ ꯀꯣ꯫ ꯑꯗꯨꯅ ꯍꯧꯖꯤꯛꯀꯤ ꯏꯆꯥꯅꯨꯄꯤ ꯑꯃꯅ ꯑꯩꯉꯣꯟꯗ ꯍꯩꯀ꯭ꯔꯨ ꯄꯥꯝꯕꯤ ꯑꯃ ꯄꯤꯔꯛꯀꯦ ꯇꯧꯕꯗꯨ ꯅꯠꯇꯦ, ꯑꯇꯩ ꯅꯠꯇꯦ, ꯃꯤꯅꯤꯠ 4 ꯁꯨꯔꯒ ꯍꯥꯏꯔꯤꯕ ꯍꯩꯀ꯭ꯔꯨ ꯄꯥꯝꯕꯤꯁꯦ ꯑꯃꯃꯝ ꯄꯤꯒꯗꯕ꯫ ꯑꯗꯣ ꯑꯩꯉꯣꯟꯗꯗꯤ ꯃꯄꯨꯅꯤꯅ, ꯑꯩꯈꯣꯏ ꯀꯩꯅꯣꯅ ꯍꯥꯏꯔꯛꯄꯅꯤꯀꯣ, ꯏꯆꯥ ꯂꯟꯁꯅꯥꯒ ꯔꯤꯈꯦꯁꯀꯅ ꯄꯥꯕꯨꯡꯒꯤꯗꯤ ꯀꯤ ꯅꯣꯠꯀ ꯀꯩꯅꯣꯒ ꯇꯧꯕꯅꯤꯅ ꯃꯤꯅꯤꯠꯇꯣ 7ꯃꯨꯛꯇꯪ ꯂꯧꯕꯤꯔꯣ ꯍꯥꯏ꯫ ꯑꯗꯨ ꯃꯈꯥꯗꯗꯤ ꯃꯣꯏꯅꯤ ꯌꯥꯔꯣꯏ ꯍꯥꯏꯀꯣ꯫ ꯃꯤꯅꯤꯠ 4 4ꯗ ꯍꯩꯀꯨ ꯑꯃ ꯄꯤꯔꯛꯀꯅꯤ꯫ ꯑꯗꯩ ꯍꯥꯏꯔꯤꯕ ꯍꯩꯀꯨꯗꯣ ꯇꯧꯔꯗꯤ ꯋꯥ ꯉꯥꯡꯕ ꯂꯣꯏꯁꯤꯟꯖꯁꯤ ꯁꯤꯅꯤ꯫ ꯑꯗꯨꯅ ꯍꯥꯏꯔꯤꯕ ꯋꯥꯐꯝꯁꯤ ꯊꯝꯖꯔꯒ ꯄꯔꯦꯡ ꯑꯃꯇꯪꯒ ꯍꯥꯏꯖꯔꯒꯦ꯫ ꯃꯔꯝꯗꯤ ꯑꯁꯤꯒꯨꯝꯕ ꯑꯩꯈꯣꯏꯒꯤ ꯇ꯭ꯔꯦꯗꯤꯁꯅꯦꯜ, ꯃꯦꯗꯤꯁꯤꯅꯦꯜ, ꯏꯃꯣꯁꯅꯦꯜ ꯑꯣꯏꯕ ꯀꯣ, ꯏꯄꯥ ꯏꯄꯨꯅ ꯊꯝꯕꯤꯔꯝꯕ, ꯑꯩꯗꯤ ꯕꯤꯖꯤꯅꯦꯁ ꯇꯧꯔꯒ ꯏꯅꯥꯛ ꯈꯨꯟꯒꯦ ꯅꯠꯇ꯭ꯔꯒ ꯁꯦꯟ ꯌꯥꯝꯅ ꯄꯥꯏꯕꯒꯤ ꯑꯩꯈꯣꯏ ꯕꯤꯖꯤꯅꯦꯁ ꯃꯥꯏꯟꯗꯦꯗ ꯑꯣꯏꯔꯒ ꯇꯧꯖꯕ ꯅꯠꯇꯦ꯫ ꯃꯁꯤꯗ ꯂꯥꯏꯕꯛ ꯐꯕꯗꯤ ꯁꯤꯡꯖꯃꯩ 360ꯅ ꯅꯍꯥꯟ ꯑꯥꯒꯁꯀꯤ ꯇꯥꯡ 25ꯗ ꯑꯩꯒꯤ ꯄꯨꯡ 1.5 ꯆꯨꯞꯅ ꯑꯩꯈꯣꯏꯒꯤ ꯁꯤꯒꯨꯝꯕ ꯄ꯭ꯔꯣꯒ꯭ꯔꯥꯝ ꯑꯁꯤ ꯃꯥꯅ ꯁꯟꯗꯣꯛꯄꯤꯗꯅ ꯂꯩꯕꯥꯛ ꯁꯤꯟꯕ ꯊꯨꯡꯅ ꯃꯅꯤꯄꯨꯔꯒꯤ ꯃꯄꯥꯟ ꯑꯗꯩ ꯑꯦꯕ꯭ꯔꯣꯗꯇ ꯂꯩꯕ ꯃꯤꯑꯣꯏ ꯀꯌꯥꯃꯨꯛꯅ, ꯃꯤꯑꯣꯏ ꯂꯤꯁꯤꯡ ꯂꯤꯁꯤꯡꯅ ꯌꯦꯡꯗꯅ ꯇꯥꯈ꯭ꯔꯦ꯫ ꯑꯗꯨꯒꯤ ꯃꯈꯥ ꯇꯥꯔꯛꯄ ꯄ꯭ꯔꯣꯒ꯭ꯔꯥꯝ ꯑꯣꯏꯕꯅꯤꯅ ꯑꯩꯒꯤ ꯃꯥꯏꯀꯩꯗꯒꯤꯗꯤ, ꯁꯤꯟꯖ ꯂꯥꯡꯖꯕ ꯃꯥꯏꯀꯩꯗꯒꯤꯗꯤ ꯊꯣꯏꯗꯣꯛꯄ ꯍꯥꯏꯅꯤꯡꯉꯥꯏ ꯂꯩꯖꯗꯦ꯫ ꯑꯩꯒꯤ ꯍꯥꯏꯕꯕꯨ, ꯂꯥꯛꯄꯤꯔꯤꯕ ꯃꯌꯥꯝ ꯈꯨꯗꯤꯡꯃꯛꯅ ꯏꯁꯥ ꯏꯁꯥꯒꯤ ꯑꯣꯏꯕ ꯋꯥꯐꯝꯗꯨ ꯌꯥꯝꯅ ꯊꯃꯣꯏꯗ ꯐꯥꯎꯔꯛꯄ, ꯉꯁꯤ ꯇꯤꯜꯂꯤꯕ ꯃꯤꯁꯤꯡ ꯑꯁꯤ ꯑꯩꯅ ꯍꯥꯏꯖꯔꯤꯕꯗꯨꯅꯤ, ꯆꯤꯡꯍꯤꯕꯨ ꯅꯨꯡꯁꯤꯕꯤꯕ, ꯆꯤꯡꯍꯤꯗ ꯉꯥꯎꯕ, ꯏꯄꯥ ꯏꯄꯨꯕꯨ ꯅꯨꯡꯁꯤꯕꯤꯕ ꯑꯗꯨꯒꯨꯝꯕ ꯃꯤꯑꯣꯏꯁꯤꯡ ꯉꯥꯛꯇꯅꯤ꯫ ꯃꯔꯝ ꯑꯗꯨꯅ ꯉꯁꯤꯒꯤ ꯅꯨꯃꯤꯠ ꯑꯁꯦ ꯌꯥꯏꯐ ꯃꯪꯒꯣꯜ ꯃꯌꯥꯝꯅ ꯄꯤꯕꯤꯌꯨ꯫ ꯑꯗꯨꯅ ꯃꯌꯥꯝꯗ ꯑꯩꯍꯥꯛꯀꯤ ꯏꯃꯥ ꯆꯤꯡꯍꯤꯒꯤ ꯕꯥꯔꯗꯦ ꯅꯨꯃꯤꯠꯁꯤꯗ ꯃꯌꯥꯝꯅ ꯑꯃꯨꯛꯇꯪ ꯍꯦꯄꯤ ꯕꯥꯔꯗꯦ ꯍꯥꯏꯕꯤꯔꯗꯤ ꯅꯨꯡꯉꯥꯏꯒꯅꯤ꯫ Okay, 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 happy birthday. ꯑꯗꯣꯝꯒꯤ ꯕꯥꯔꯗꯦꯗꯁꯨ ꯍꯥꯏꯕꯤꯔꯛꯎꯀꯣ꯫ ꯑꯩꯗꯤ ꯆꯦꯡꯍꯤꯁꯦ ꯑꯩꯗꯤ ꯏꯆꯥꯒꯨꯝꯅ ꯂꯧꯖꯕꯅꯤ, ꯃꯌꯥꯝꯒꯤ ꯏꯆꯥꯅꯤꯀꯣ, ꯃꯅꯤꯄꯨꯔ ꯄꯨꯝꯅꯃꯛꯀꯤ ꯏꯆꯥꯅꯤ꯫ ꯑꯗꯒꯤ it is not only for the mankind, this very so-called ꯏꯃꯥ ꯆꯦꯡꯍꯤ, it is a traditional Manipuri herbal shampoo that can be used by any mankind of the world, rest of the world, not only the Meitei, not only Manipur, any mankind living in different places, it may be in India or even abroad, any person can use, irrespective of age, both boys, girl, and old man. Every person can use because it is having the sufficient nutrients of the head, and it keeps the head cool also. ꯃꯁꯤ ꯁꯝꯒꯤ ꯀꯥꯟꯅꯕ ꯉꯥꯛꯇ ꯅꯠꯇꯦ, ꯀꯣꯛꯄꯨꯁꯨ ꯏꯪꯕ ꯉꯝꯍꯜꯂꯤ ꯍꯥꯏꯗꯅ ꯑꯩꯈꯣꯏ ꯁ꯭ꯄꯤꯀꯔ 30ꯁꯤꯅ ꯃꯊꯪ ꯃꯊꯪ ꯉꯥꯡꯕꯤꯔꯤꯕꯗꯨ ꯇꯥꯕꯤꯌꯨ꯫ ꯏꯔꯣꯏ ꯂꯣꯏꯕ ꯄꯔꯦꯡꯗꯗꯤ ꯑꯩꯈꯣꯏꯒꯤ ꯁꯤꯡꯖꯃꯩ 360ꯕꯨ ꯌꯦꯡꯕꯤꯔꯤꯕ, ꯑꯩꯈꯣꯏꯒꯤ ꯂꯥꯏꯚ ꯁ꯭ꯇ꯭ꯔꯤꯝ ꯇꯧꯔꯤꯕꯁꯤꯗ ꯌꯦꯡꯕꯤꯔꯤꯕ ꯈ꯭ꯋꯥꯏ ꯄꯨꯝꯅꯃꯛꯅ ꯑꯩꯈꯣꯏꯒꯤ ꯄ꯭ꯔꯣꯒ꯭ꯔꯥꯝꯁꯤ ꯍꯧꯕꯗꯒꯤꯅ ꯍꯣꯔꯦꯟ ꯄꯨꯡ 4:30ꯃꯨꯛ ꯆꯠꯊꯗꯣꯔꯤ꯫ ꯑꯗꯨꯐꯥꯎꯗꯪꯗꯤ ꯋꯥꯔꯕꯁꯨ ꯋꯥꯅ ꯑꯩꯈꯣꯏ ꯃꯅꯤꯄꯨꯔꯗꯕꯨ ꯑꯣꯏꯔꯁꯨ, ꯏꯟꯗꯤꯌꯥꯒꯤ ꯃꯅꯨꯡ ꯑꯣꯏꯔꯁꯨ, ꯃꯄꯥꯟ ꯂꯝꯗ ꯑꯣꯏꯔꯕꯁꯨ, ꯏꯆꯤꯜ ꯏꯅꯥꯎ ꯚ꯭ꯌꯨꯋꯔ ꯈꯨꯗꯤꯡꯃꯛꯅ please just enjoy with us and listen up to 4, 4:30 till the program is completed. Thank you very much. ꯊꯥꯒꯠꯆꯔꯤ, ꯄꯥꯕꯨꯡ꯫ ꯉꯁꯤꯒꯤ ꯊꯧꯔꯝ ꯑꯁꯤꯗ ꯑꯦꯛꯁꯄꯥꯔꯠ ꯑꯃꯁꯨꯡ ꯌꯨꯖꯔ, ꯍꯥꯏꯕꯗꯤ ꯏꯃꯥ ꯆꯦꯡꯍꯤꯕꯨ ꯆꯥꯡ ꯅꯥꯏꯅ ꯁꯤꯖꯤꯟꯅꯕꯤꯔꯛꯂꯕ ꯑꯃꯗꯤ ꯃꯃꯤꯡ ꯂꯩꯔꯕ ꯑꯦꯛꯁꯄꯥꯔꯠ ꯑꯃꯁꯨꯡ ꯁꯥꯏꯟꯇꯤꯁꯁꯤꯡ ꯄꯨꯟꯅ ꯁꯛꯅꯥꯏꯔꯕ ꯃꯤꯑꯣꯏ 30 ꯔꯣꯝꯅ ꯃꯁꯥ ꯃꯁꯥꯒꯤ ꯑꯣꯏꯕ ꯐꯤꯗꯕꯦꯛ ꯄꯤꯗꯨꯅ ꯃꯤꯅꯤꯠ 4-4ꯒꯤ ꯆꯥꯡꯗ ꯋꯥ ꯉꯥꯡꯕꯤꯒꯗꯧꯔꯤ꯫ ꯃꯤꯅꯤꯠ 4 ꯁꯨꯔꯛꯄꯗ ꯍꯩ ꯆꯥꯔꯥ ꯑꯃꯃꯝ ꯈꯨꯗꯣꯜ ꯑꯣꯏꯅ ꯇꯝꯖꯒꯅꯤ꯫ ꯌꯥꯝꯅ ꯅꯨꯡꯉꯥꯏꯕ ꯑꯍꯥꯟꯕ ꯃꯈꯜꯒꯤ ꯊꯧꯔꯝꯅꯤ꯫ ꯁꯤꯡꯖꯃꯩ 360ꯅ ꯂꯥꯏꯚ ꯁ꯭ꯇ꯭ꯔꯤꯃꯤꯡ ꯇꯧꯗꯨꯅ ꯃꯄꯥꯟ ꯂꯝ ꯌꯥꯎꯅ ꯃꯤꯑꯣꯏ ꯆꯥ ꯀꯌꯥꯅ ꯌꯦꯡꯒꯗꯧꯕꯒꯤ ꯈꯧꯔꯥꯡꯅ ꯉꯥꯏꯅꯔꯤꯕꯅꯤ꯫ ꯁꯣꯁꯤꯌꯦꯜ ꯃꯦꯗꯤꯌꯥꯒꯤ ꯄ꯭ꯂꯦꯠꯐꯣꯔꯝꯁꯤꯡ, ꯈꯨꯗꯝ ꯑꯣꯏꯅ ꯐꯦꯁꯕꯨꯛ ꯑꯃꯁꯨꯡ ꯌꯨꯇ꯭ꯌꯨꯕꯇꯁꯨ ꯃꯌꯥꯝꯅ ꯃꯤꯠꯌꯦꯡ ꯇꯥꯕꯤꯔꯤ꯫ ꯂꯣꯏꯅꯅ ꯄ꯭ꯔꯤꯟꯠ ꯃꯦꯗꯤꯌꯥ ꯑꯃꯗꯤ ꯏꯂꯦꯛꯇ꯭ꯔꯣꯅꯤꯛ ꯃꯦꯗꯤꯌꯥꯅꯆꯤꯡꯕꯅꯁꯨ ꯊꯧꯔꯝ ꯑꯁꯤ ꯀꯣꯚꯔ ꯇꯧꯕꯤꯔꯤ꯫ ꯏꯍꯥꯟ ꯍꯥꯟꯅ ꯉꯥꯡꯕꯤꯒꯗꯧꯔꯤꯕꯁꯤ ꯀꯅꯥꯕꯨ ꯑꯣꯏꯔꯤꯒꯕ ꯍꯥꯏꯅ ꯁ꯭ꯄꯤꯀꯔꯁꯤꯡꯅ ꯈꯟꯕꯤꯔꯝꯒꯅꯤ꯫ ꯏꯃꯥ ꯆꯦꯡꯍꯤꯅ ꯂꯣꯟꯆ ꯇꯧꯈꯤꯕ ꯃꯇꯝ 2016ꯗꯒꯤ ꯊꯋꯥꯏ ꯇꯥꯅ ꯁꯤꯖꯤꯟꯅꯔꯛꯂꯕ ꯈꯦꯇ꯭ꯔꯤꯃꯌꯨꯝ ꯕꯦꯕꯤꯂꯤ, ꯍꯦꯗ ꯃꯤꯁꯇ꯭ꯔꯦꯁ, ꯃꯣꯏꯔꯥꯡ ꯁꯨꯕꯦꯗꯥꯔ ꯑꯄꯔ ꯄ꯭ꯔꯥꯏꯃꯥꯔꯤ ꯁ꯭ꯀꯨꯜ ꯑꯃꯗꯤ ꯅꯦꯁꯅꯦꯜ ꯌꯨꯊ ꯑꯦꯋꯥꯔꯗꯤꯅꯤ꯫ ꯉꯁꯤꯒꯤ ꯃꯥꯏꯗꯦꯟ ꯁ꯭ꯄꯤꯀꯔ ꯑꯣꯏꯕꯤꯒꯗꯧꯔꯤꯕ ꯀꯧꯁꯤꯟꯖꯔꯤ ꯃꯦꯗꯥꯝ ꯕꯦꯕꯤꯂꯤ꯫ Thank you, thank you. Thank you. ꯃꯥꯡꯗ ꯂꯦꯡꯁꯤꯟꯕꯤꯔꯤꯕ ꯏꯔꯝꯗꯝ ꯑꯁꯤꯒꯤ ꯇꯣꯉꯥꯟ ꯇꯣꯉꯥꯟꯕ ꯂꯝꯗ ꯁꯛꯅꯥꯏꯔꯕ ꯑꯣꯖꯥ ꯒꯨꯔꯨꯁꯤꯡ, ꯏꯕꯨꯡ ꯏꯄ꯭ꯋꯥꯁꯤꯡ, ꯈ꯭ꯋꯥꯏ ꯄꯨꯝꯅꯃꯛ, ꯑꯩꯍꯥꯛꯀꯤ ꯅꯨꯡꯁꯤꯖꯔꯕ ꯏꯆꯤꯜ ꯏꯅꯥꯎꯁꯤꯡ ꯈ꯭ꯋꯥꯏ ꯄꯨꯝꯅꯃꯛꯄꯨ ꯈꯨꯔꯨꯝꯖꯔꯤ꯫ ꯊꯃꯣꯏꯗ ꯑꯍꯥꯟꯕ ꯁ꯭ꯄꯤꯀꯔ ꯑꯣꯏꯕꯒꯤ ꯃꯤꯅꯤꯠ ꯑꯃꯠꯇꯁꯨ ꯍꯥꯞꯄꯤꯌꯨ ꯍꯥꯏꯕꯒꯤ ꯔꯤꯀ꯭ꯋꯦꯁ ꯑꯃꯇꯪ ꯇꯧꯖꯒꯦ꯫ ꯑꯗꯨꯒ ꯃꯈꯥ ꯇꯥꯕ ꯈꯨꯗꯤꯡꯃꯛꯇꯗꯤ ꯃꯤꯅꯤꯠ 4ꯃꯛ ꯑꯣꯏꯔꯒꯁꯨ ꯍꯥꯏꯗꯅ꯫ ꯑꯍꯥꯟꯕ ꯁꯤꯟꯕ ꯑꯁꯤꯒꯨꯝꯕ ꯊꯧꯔꯝ ꯑꯁꯤꯒꯤ ꯁꯔꯨꯛ ꯌꯥꯕ ꯐꯪꯖꯕꯁꯤ ꯌꯥꯝꯅ ꯅꯨꯡꯉꯥꯏ꯫ ꯅꯨꯡꯁꯤꯔꯕ ꯄꯥꯝꯕꯤꯁꯤꯡꯗꯒꯤ ꯏꯃꯥ ꯆꯤꯡꯍꯤꯒꯤ ꯅꯨꯡꯁꯤꯔꯕ ꯃꯅꯝ ꯇꯣꯄꯤꯛ ꯑꯁꯤꯃꯛꯇꯗ ꯑꯍꯥꯟꯕ ꯑꯣꯏꯅ ꯆꯤꯡꯍꯤꯁꯤꯒꯤ ꯃꯇꯥꯡꯗ ꯄꯣꯛꯅꯐꯝ ꯈꯕꯔꯗ ꯑꯩꯍꯥꯛꯅ ꯏꯖꯈꯤ꯫ ꯑꯩꯒꯤ ꯏꯀꯥꯏ ꯈꯨꯝꯅꯖꯔꯤꯕ, ꯑꯩꯍꯥꯛꯅ ꯁꯥꯔ ꯍꯥꯏꯅ ꯔꯦꯁꯄꯦꯛ ꯇꯧꯖꯕꯅꯤ, ꯑꯩꯒꯤ ꯏꯕꯨꯡ ꯁ꯭ꯔꯤ ꯁꯅꯥꯁꯝ ꯕꯤꯔꯦꯟ ꯁꯥꯔꯅ ꯑꯩꯍꯥꯛꯄꯨ ꯂꯝꯖꯤꯡꯕꯤꯔꯒ ꯑꯍꯥꯟꯕ ꯏꯃꯥ ꯆꯤꯡꯍꯤꯒ ꯍꯧꯗꯣꯛꯃꯤꯟꯅꯔꯛꯄ ꯃꯇꯝꯗꯨꯗꯒꯤ ꯃꯇꯝ ꯃꯇꯝꯒꯤ ꯑꯣꯜꯂꯛꯄꯒ ꯂꯣꯏꯅꯅ ꯁꯤꯖꯤꯟꯅꯖꯔꯛꯏ꯫ ꯈ꯭ꯋꯥꯏꯗꯒꯤ ꯅꯨꯡꯉꯥꯏꯕ ꯑꯃꯅ ꯅꯨꯄꯤ ꯑꯣꯏꯕꯤꯁꯤꯡꯒꯤ ꯁꯝ ꯑꯩ ꯌꯥꯝ ꯁꯥꯡꯉꯝꯃꯤ ꯃꯇꯝꯗꯨꯗ꯫ ꯍꯟꯗꯛꯁꯦ ꯑꯩꯅ ꯃꯩꯐꯨꯗ ꯃꯩ ꯍꯧꯕꯗ ꯑꯔꯥꯝꯕꯥꯏꯅ ꯃꯩ ꯍꯧꯕꯗꯒꯤ ꯁꯨꯃꯥꯏꯅ ꯁꯝꯁꯦ ꯇꯥꯕꯗ ꯖꯧꯅ ꯆꯥꯛꯈꯤꯕꯗꯒꯤ ꯎꯄꯥꯏ ꯂꯩꯇꯗꯅ ꯑꯩ ꯁꯝ ꯀꯛꯈꯤꯕꯅꯦ, ꯑꯩꯒꯤ ꯁꯝ ꯑꯁꯥꯡꯕꯗꯣ꯫ ꯑꯗꯨꯒ ꯏꯃꯥ ꯆꯤꯡꯍꯤꯁꯤ ꯁꯤꯖꯤꯟꯅꯔꯕ ꯃꯇꯝ ꯈꯛꯇꯗ ꯈꯪꯉꯤ ꯃꯥ ꯅꯨꯡꯉꯥꯏ ꯍꯥꯏꯕꯁꯦ꯫ ꯑꯗꯨꯒ ꯅꯨꯄꯥ ꯑꯣꯏꯕꯁꯤꯡꯒꯤꯗꯤ ꯆꯤꯡꯍꯤꯁꯦ ꯂꯨꯔꯒꯗꯤ ꯀꯣꯛꯁꯨ ꯏꯪꯕ, ꯑꯗꯨꯒ ꯁꯝꯁꯨ ꯊꯥꯎ ꯌꯥꯝ ꯇꯩꯅꯗ꯭ꯔꯁꯨ ꯌꯥꯕ, ꯑꯗꯨꯗꯅꯤ ꯁꯤꯖꯤꯟꯅꯔꯒ ꯈꯪꯕꯤꯒꯅꯤ ꯍꯥꯏꯕꯁꯦ꯫ ꯃꯅꯤꯄꯨꯔ ꯌꯥꯝꯅ ꯔꯤꯆ ꯀꯜꯆꯔ ꯈꯨꯗꯤꯡꯃꯛꯅ ꯈꯪꯉꯤ꯫ ꯑꯩꯈꯣꯏꯒꯤ ꯀꯜꯆꯔ ꯑꯃꯗꯤ ꯑꯩꯈꯣꯏꯒꯤ ꯇ꯭ꯔꯦꯗꯤꯁꯟꯒ ꯁꯥꯒꯣꯟꯅꯔꯕ ꯏꯃꯥ ꯆꯤꯡꯍꯤ꯫ ꯃꯇꯝ ꯑꯃꯗ 90ꯁꯀꯤ ꯃꯃꯥꯡꯗ ꯆꯤꯡꯍꯤ ꯆꯐꯨꯗꯒꯤ ꯆꯤꯡꯍꯤ ꯌꯨꯝꯂꯣꯟ ꯇꯔꯦꯠ ꯂꯥꯟꯅ ꯍꯪꯅꯗꯨꯅ ꯂꯨꯅꯔꯝꯕꯒꯤ ꯆꯠꯅꯕꯤ ꯑꯗꯨ ꯈꯖꯤꯛꯇꯪ ꯅꯪꯖꯍꯧꯏ꯫ ꯌꯥꯝꯅ ꯅꯨꯡꯁꯤ꯫ ꯅꯨꯡꯁꯤꯅꯕꯒꯤ ꯑꯄꯨꯟꯕ ꯈꯨꯗꯝ ꯑꯣꯏꯔꯤꯕ ꯑꯩꯈꯣꯏ ꯑꯃꯒ ꯑꯃꯒꯤ ꯃꯔꯛꯇ ꯅꯨꯡꯁꯤꯅꯕꯒꯤ ꯑꯆꯦꯠꯄ ꯃꯔꯤ ꯑꯃ ꯏꯃꯥ ꯆꯤꯡꯍꯤꯅ ꯉꯁꯤꯗꯤ ꯅꯧꯍꯧꯅꯅ ꯑꯩꯈꯣꯏꯗ ꯅꯤꯡꯁꯤꯡꯍꯜꯂꯤ꯫ ꯉꯁꯤꯒꯤ ꯃꯤꯔꯣꯜꯗ ꯑꯩꯈꯣꯏꯒꯤ ꯇ꯭ꯔꯦꯗꯤꯁꯅꯦꯜ ꯍꯤꯌꯔ ꯋꯥꯁ ꯁꯦꯝꯄꯨ ꯑꯃ ꯑꯣꯏꯅ ꯃꯤꯌꯥꯝꯗ, ꯃꯥꯂꯦꯝꯒꯤ ꯃꯤꯄꯨꯝ ꯈꯨꯗꯤꯡꯃꯛꯇ ꯈꯨꯗꯣꯜ ꯑꯃ ꯑꯣꯏꯅ ꯄꯨꯊꯣꯛꯄꯤꯔꯛꯂꯤꯕ MS holistic ꯑꯦꯟꯇꯔꯄ꯭ꯔꯥꯏꯖꯦꯁꯄꯨ ꯊꯃꯣꯏꯗꯒꯤ ꯊꯥꯒꯠꯇꯕ ꯉꯝꯗꯦ꯫ ꯑꯩꯈꯣꯏꯒꯤ ꯏꯔꯝꯗꯝꯕꯨ ꯃꯁꯛ ꯇꯥꯛꯂꯤꯕꯅꯤ꯫ ꯑꯩꯈꯣꯏꯒꯤ ꯔꯤꯆ ꯀꯜꯆꯔ ꯑꯗꯨꯒꯤ ꯃꯁꯛ ꯑꯃ, ꯃꯥꯒꯤ ꯅꯨꯡꯗ ꯆꯦꯜꯂꯤꯕ ꯄꯨꯋꯥꯔꯤ ꯀꯌꯥꯒ ꯁꯥꯒꯣꯟꯅꯔꯕ ꯑꯩꯈꯣꯏꯒꯤ ꯃꯅꯥ ꯃꯁꯤꯡꯁꯤꯡꯁꯦ ꯏꯄꯥ ꯏꯄꯨꯅ ꯃꯐꯝ ꯆꯥꯅ ꯀꯔꯝ ꯍꯥꯏꯅ ꯁꯤꯖꯤꯟꯅꯔꯝꯃꯤ ꯀ ꯍꯥꯏꯕꯅꯆꯤꯡꯕꯁꯦ ꯅꯧꯍꯧꯅꯅ ꯇꯨꯡꯒꯤ ꯍꯧꯔꯛꯂꯤꯕ ꯃꯤꯔꯣꯜꯗ ꯇꯥꯛꯏꯕ ꯏꯃꯥ ꯆꯦꯡꯍꯤꯅꯤ꯫ ꯑꯗꯨꯛꯀꯤ ꯃꯇꯤꯛ ꯅꯨꯡꯉꯥꯏꯖꯩ꯫ ꯃꯁꯤ ꯃꯥꯂꯦꯝꯒꯤ ꯃꯐꯝ ꯈꯨꯗꯤꯡꯃꯛꯇꯒ ꯌꯧꯍꯟꯗꯅ ꯑꯩꯈꯣꯏ ꯆꯦꯡꯍꯤ ꯑꯁꯤꯕꯨ ꯍꯧꯗꯣꯛꯂꯛꯂꯤꯕ ꯃꯄꯨꯡ ꯑꯣꯏꯕ ꯃꯩꯇꯩ ꯍꯥꯏꯔꯤꯕ ꯐꯨꯔꯨꯞ ꯀꯝꯃꯨꯅꯤꯇꯤ ꯑꯁꯤꯗꯒꯤ ꯍꯦꯟꯗꯣꯛꯇꯅ ꯃꯤꯄꯨꯝ ꯈꯨꯗꯤꯡꯃꯛꯅ ꯁꯤꯖꯤꯟꯅꯔꯛꯄꯒꯤ ꯇꯥꯟꯖꯥ ꯑꯃꯁꯨ ꯌꯧꯔꯛꯂꯦ ꯍꯥꯏꯅ ꯋꯥꯔꯤ ꯋꯥꯇꯥꯏ ꯁꯥꯕꯗ ꯑꯩꯈꯣꯏ ꯇꯥꯕ ꯐꯪꯖꯩ꯫ ꯍꯧꯖꯤꯛ ꯑꯁꯤꯗꯤ ꯌꯥꯝꯅ ꯅꯨꯡꯉꯥꯏꯖꯕ ꯑꯃꯅ ꯗꯤꯖꯤꯇꯦꯜ ꯋꯥꯔꯜ ꯑꯁꯤꯗꯩꯁꯤꯗ ꯃꯦꯗꯤꯌꯥꯒꯤ ꯊꯣꯡꯗ, ꯁꯣꯁꯤꯌꯦꯜ ꯃꯦꯗꯤꯌꯥꯗ ꯇꯣꯉꯥꯟ ꯇꯣꯉꯥꯟꯕ ꯃꯈꯜ ꯑꯃꯒꯤ ꯄ꯭ꯔꯤꯊꯤꯕꯤ ꯄꯨꯝꯕꯁꯦ ꯏꯃꯨꯡ ꯑꯃ ꯑꯣꯏꯍꯜꯂꯛꯄ, ꯑꯄꯥꯝ ꯄꯥꯝꯗ ꯑꯅꯤꯡꯕ ꯀꯌꯥ ꯑꯃ ꯐꯣꯡꯗꯣꯛꯅꯔꯛꯄ, ꯂꯝ ꯂꯝꯒꯤ ꯆꯠꯅꯕꯤ, ꯀꯜꯆꯔ, ꯇ꯭ꯔꯦꯗꯤꯁꯟ ꯀꯌꯥ ꯑꯃ ꯃꯁꯤ ꯁꯤꯌꯔ ꯇꯧꯅꯔꯛꯄ ꯃꯇꯥꯡ ꯑꯁꯤꯁꯤꯗ ꯑꯩꯈꯣꯏꯒꯤ ꯏꯔꯝꯗꯝꯒꯤ ꯏꯃꯥ ꯆꯦꯡꯍꯤ ꯑꯁꯤꯁꯨ ꯄ꯭ꯔꯤꯊꯤꯕꯤꯒꯤ ꯃꯤꯄꯨꯝ ꯈꯨꯗꯤꯡꯃꯛꯇ ꯌꯧꯅꯅꯕꯒꯤ ꯇꯥꯟꯖꯥ ꯑꯃ ꯌꯧꯔꯛꯄꯁꯦ ꯑꯩꯈꯣꯏ ꯈꯨꯗꯤꯡꯃꯛꯀꯤ ꯏꯃꯥꯏꯅꯤ꯫ ꯑꯗꯨꯛꯀꯤ ꯃꯇꯤꯛ ꯅꯨꯡꯉꯥꯏꯖꯩ꯫ ꯉꯁꯤ 9ꯁꯨꯕ ꯆꯍꯤꯒꯤ ꯐꯥꯎꯟꯗꯦꯁꯟ ꯗꯦ ꯀꯔꯝ ꯍꯥꯏꯅ ꯌꯧꯔꯛꯈꯤꯕꯅꯣ ꯈꯪꯍꯧꯗꯦ꯫ ꯍꯧꯈꯤꯕ ꯆꯍꯤ 9ꯒꯤ ꯈꯣꯡꯆꯠꯇ ꯊꯦꯡꯅꯈꯤꯕ ꯑꯋꯥ ꯅꯨꯡꯉꯥꯏꯒꯤ ꯑꯗꯨꯒꯨꯝꯕ ꯊꯧꯗꯣꯛ ꯀꯌꯥꯒ ꯂꯣꯏꯅꯅ ꯏꯃꯥ ꯆꯦꯡꯍꯤꯒꯤ ꯗꯦꯕꯂꯞꯃꯦꯟꯗꯤ ꯑꯗꯨꯝ ꯀꯩꯔꯥꯛꯀꯤ ꯃꯊꯛ ꯀꯥꯈꯠꯄꯗꯧꯅ ꯀꯥꯈꯠꯂꯛꯏ, ꯍꯟꯕ ꯀꯧꯕ ꯂꯩꯇꯦ꯫ ꯃꯁꯤꯃꯛ ꯑꯩꯈꯣꯏꯒꯤꯗꯤ ꯂꯥꯏꯕꯛ ꯐꯕꯅꯤ꯫ ꯃꯅꯤꯄꯨꯔ ꯃꯤꯌꯥꯝꯒꯤ ꯃꯄꯨꯡ ꯑꯣꯏꯅ ꯃꯩꯇꯩ ꯍꯥꯏꯔꯤꯕ ꯀꯝꯃꯨꯅꯤꯇꯤ ꯑꯗꯨꯅ ꯑꯩꯈꯣꯏꯒꯤ ꯏꯄꯥ ꯏꯄꯨꯁꯤꯡ ꯑꯁꯤꯅ ꯁꯤꯖꯤꯟꯅꯕ ꯍꯧꯔꯝꯕ ꯌꯦꯅꯈꯥꯒꯤ ꯆꯦꯡꯍꯤ ꯆꯐꯨꯒꯤ ꯑꯗꯨꯒꯨꯝꯕ ꯈꯨꯗꯣꯜ ꯑꯁꯤꯅ ꯉꯁꯤꯗꯤ ꯃꯥꯂꯦꯝꯒꯤ ꯃꯤꯄꯨꯝ ꯈꯨꯗꯤꯡꯃꯛꯇ ꯌꯦꯟꯈꯤꯗꯨꯅ ꯑꯃꯒ ꯑꯃꯒ ꯅꯨꯡꯁꯤꯅꯕꯒꯤ ꯃꯔꯤ ꯑꯃ ꯄꯨꯔꯛꯄ ꯑꯣꯏꯔꯁꯅꯨ ꯍꯥꯏꯕ ꯌꯥꯏꯐ ꯃꯪꯒꯣꯜ ꯑꯁꯦ ꯉꯁꯤ 9ꯁꯨꯕ ꯏꯃꯥ ꯆꯦꯡꯍꯤꯒꯤ ꯕꯔꯊꯗꯦ ꯅꯨꯃꯤꯠꯇ ꯍꯧꯗꯣꯛꯈꯤꯕ ꯅꯨꯃꯤꯠ ꯑꯁꯤꯗ ꯑꯩꯒꯤ ꯏꯐꯝꯗꯒꯤ ꯄꯤꯖꯔꯤ꯫ ꯈ꯭ꯋꯥꯏ ꯄꯨꯝꯅꯃꯛꯄꯨ ꯊꯥꯒꯠꯆꯔꯤ꯫ ꯉꯁꯤꯒꯤ ꯑꯁꯤꯒꯨꯝꯕ ꯌꯥꯝꯅ ꯔꯤꯃꯥꯔꯀꯦꯕꯜ ꯑꯣꯏꯔꯕ, ꯅꯤꯡꯁꯤꯡꯅꯤꯡꯉꯥꯏꯅ ꯄꯤꯛ ꯊꯜꯂꯕ ꯅꯨꯃꯤꯠ ꯑꯁꯤꯗ ꯃꯥꯡꯗ ꯂꯦꯡꯁꯤꯟꯕꯤꯔꯤꯕ ꯃꯈꯜ ꯃꯈꯥ ꯀꯌꯥꯒꯤ ꯂꯝ ꯀꯌꯥꯗ ꯊꯣꯏꯗꯣꯛ ꯍꯦꯟꯗꯣꯛꯅ ꯁꯛꯅꯥꯏꯔꯕ ꯑꯣꯖꯥꯁꯤꯡꯕꯨ ꯑꯃꯨꯛꯀꯁꯨ ꯍꯟꯅ ꯑꯩꯍꯥꯛꯅ ꯈꯨꯔꯨꯝꯖꯔꯤ꯫ ꯊꯥꯒꯠꯆꯔꯤ꯫ ꯅꯨꯄꯤꯗ ꯅꯠꯇꯦ, ꯏꯃꯥ ꯆꯦꯡꯍꯤꯗ ꯉꯥꯎꯖꯕ ꯅꯨꯄꯥ ꯀꯌꯥ ꯑꯃꯁꯨ ꯂꯩꯔꯤ꯫ ꯏꯃꯥ ꯆꯦꯡꯍꯤꯒꯤ ꯃꯦꯟ ꯑꯥꯎꯠꯂꯦꯠ ꯑꯃꯁꯨ ꯑꯣꯏꯔꯤꯕ ꯀꯩꯁꯥꯝꯄꯥꯠ ꯅꯝꯕꯨꯜ ꯃꯄꯥꯜ ꯏꯝꯄꯦꯛ ꯇꯤꯚꯤꯒꯤ ꯆꯪꯐꯝꯗ ꯂꯩꯕ HRDM health ꯀꯦꯌꯔꯁꯀꯤ ꯃꯄꯨ, ꯍ꯭ꯌꯨꯃꯦꯟ ꯔꯥꯏꯠꯁ ꯗꯤꯐꯦꯟꯗꯔ ꯃꯅꯤꯄꯨꯔꯒꯤ ꯆꯦꯌꯔꯃꯦꯟ ꯑꯣꯏꯕꯤꯔꯤꯕ ꯏꯃꯥ ꯆꯦꯡꯍꯤꯒꯤ ꯃꯒꯨꯟ ꯆꯞ ꯆꯥꯅ ꯈꯪꯂꯕ ꯏꯀꯥꯏ ꯈꯨꯝꯅꯖꯔꯕ ꯖꯣꯏ ꯆꯤꯉꯥꯈꯝꯒꯤ ꯊꯃꯣꯏꯒꯤ ꯋꯥ ꯑꯃꯨꯛ ꯃꯌꯥꯝ ꯄꯨꯟꯅ ꯇꯥꯃꯤꯟꯅꯁꯤ꯫ ꯃꯌꯥꯝ ꯈꯨꯗꯤꯡꯃꯛꯄꯨ ꯑꯩ ꯀꯣꯛ ꯅꯣꯟꯅ ꯈꯨꯔꯨꯝꯖꯔꯤ, ꯑꯃꯗꯤ ꯗꯥꯏꯁꯇ ꯂꯦꯡꯁꯤꯟꯕꯤꯔꯦ, ꯑꯩꯒꯤꯗꯤ ꯑꯣꯖꯥ ꯉꯥꯛꯇꯅꯤ꯫ ꯑꯗꯨ ꯁꯛꯅꯥꯏꯕꯁꯤꯡꯕꯨꯁꯨ ꯑꯩ ꯀꯣꯛ ꯅꯣꯟꯖꯔꯤ, ꯑꯃꯗꯤ ꯑꯩꯒꯤ ꯏꯌꯥꯝꯕ ꯍꯥꯏꯕ ꯇꯥꯔꯦ, ꯍꯧꯖꯤꯛ ꯆꯦꯡꯍꯤ ꯄꯨꯊꯣꯛꯏꯕ ꯀꯩꯅꯣꯁꯤ, ꯑꯩꯒ 2016ꯗ ꯍꯦꯛ ꯂꯣꯟꯆ ꯇꯧꯕꯒ ꯑꯩꯅ ꯑꯥꯎꯠꯂꯦꯠ ꯍꯥꯏꯇꯥꯔꯦ, ꯑꯩꯅ ꯃꯥꯔꯀꯦꯇꯤꯡꯁꯦ ꯑꯩꯅ ꯇꯧꯖꯕꯅꯤ꯫ ꯈꯔ ꯑꯩꯅ ꯑꯉꯝꯕ ꯈꯔ ꯃꯇꯝꯗꯨꯗ 2017ꯗꯒꯤ꯫ ꯑꯗꯩ ꯑꯣꯖꯥꯁꯦ ꯑꯩꯅ ꯑꯩ ꯆꯦꯡꯍꯤ ꯄꯨꯊꯣꯛꯑꯦ ꯍꯥꯏꯕꯗ ꯑꯩꯅ ꯆꯦꯡꯍꯤ ꯅꯨꯡꯁꯤꯃꯟꯈꯤꯗꯅ ꯑꯩꯗꯤ ꯏꯟꯗꯤꯖꯤꯅꯁꯇ ꯉꯥꯎꯖꯕ ꯁꯥꯇ꯭ꯔ ꯑꯃꯅꯦꯕ ꯑꯩꯁꯦ꯫ ꯑꯗꯨꯅ ꯑꯩꯒꯤ ꯑꯣꯔꯒꯅꯥꯏꯖꯦꯁꯟꯁꯤꯐꯥꯎꯗ Self Realization of Indigenous People ꯍꯥꯏꯅ ꯑꯩꯒꯤ ꯃꯣꯇꯣꯗ ꯑꯩꯒꯤ ꯑꯣꯔꯒꯅꯥꯏꯖꯦꯁꯟꯁꯤ ꯇꯧꯖꯕ꯫ ꯑꯣꯖꯥꯁꯤꯒ ꯅꯛꯁꯤꯟꯅꯕꯗꯤ ꯑꯣꯖꯥꯒꯤ ꯀꯩꯅꯣꯗ ꯁꯉꯥꯏ ꯑꯦꯛꯁꯄ꯭ꯔꯦꯁꯇ ꯁꯨꯝ ꯏꯕ ꯌꯥꯝ ꯅꯨꯡꯁꯤꯕ ꯑꯣꯖꯥꯒꯤ ꯃꯥꯒꯤ ꯔꯦꯗꯤꯑꯣꯒꯤ ꯋꯥꯔꯤ ꯑꯃ ꯂꯩꯕꯅꯦ, ꯈꯨꯠ ꯍꯩꯕ ꯂꯛꯇꯒꯤꯅ꯫ ꯑꯗꯨꯗꯒꯤ ꯑꯩꯅ ꯑꯣꯖꯥꯁꯦ ꯁꯨꯝ ꯉꯥꯎꯖꯈꯤꯕ, ꯑꯗꯩ ꯁꯨꯝ ꯅꯨꯡꯁꯤꯅꯕꯗꯒꯤ ꯑꯣꯖꯥ ꯃꯌꯥꯝ, ꯑꯣꯖꯥꯒ ꯇꯤꯟꯅꯕ ꯃꯌꯥꯝ ꯑꯩ ꯁꯨꯝ ꯄꯨꯟꯈꯤꯕ ꯍꯥꯏꯇꯥꯔꯦ꯫ ꯑꯗꯩ ꯆꯦꯡꯍꯤꯁꯦ ꯑꯩꯅ ꯃꯥꯔꯀꯦꯇꯤꯡ ꯇꯧꯖꯕꯅꯤ, ꯑꯥꯎꯠꯂꯦꯠ ꯑꯃ ꯇꯧꯔꯒ꯫ ꯑꯗꯒꯤ ꯐꯅꯌꯥꯝ ꯑꯩꯉꯣꯟꯗꯒꯤ, ꯑꯩꯅꯁꯨ ꯐꯅꯌꯥꯝ, ꯍꯥꯏꯕꯗꯤ ꯄꯣꯠ ꯑꯃ ꯄꯨꯊꯣꯛ ꯇꯥꯔꯒꯗꯤ ꯃꯅꯤꯄꯨꯔꯗ, ꯃꯅꯤꯄꯨꯔꯒꯤ ꯄꯣꯠꯊꯣꯛꯁꯦ ꯑꯗꯨꯛꯀꯤ ꯃꯇꯤꯛ ꯅꯨꯡꯁꯤꯖꯕꯅꯤꯅ, ꯏꯟꯗꯤꯖꯤꯅꯁꯀꯤ ꯑꯣꯏꯕ ꯄꯣꯠꯁꯤ ꯀꯃꯥꯏꯅ ꯇꯧꯔꯒ ꯃꯁꯦ ꯌꯧꯍꯟꯒꯗꯒꯦ ꯍꯥꯏ ꯇꯥꯔꯗꯤ ꯃꯥꯔꯀꯦꯇꯤꯡꯒꯤ ꯂꯝꯕꯤ ꯑꯃ ꯑꯣꯖꯥ ꯌꯥꯠꯁꯤ ꯍꯥꯏꯅ ꯇꯧꯔꯒ ꯑꯩꯈꯣꯏ ꯀꯩꯊꯦꯜ ꯑꯦꯛꯁꯄ꯭ꯔꯦꯁ ꯀꯥꯏꯅ ꯇꯧꯗꯅ ꯍꯧꯖꯤꯛꯄꯨꯗꯤ ꯌꯥꯝꯅ ꯈꯪꯅꯔꯦ ꯃꯅꯤꯄꯨꯔꯗ꯫ ꯃꯤ ꯂꯥꯈ ꯑꯩꯈꯣꯏ 18, ꯑꯩꯈꯣꯏꯒꯤ, ꯍꯣꯏ, ꯃꯅꯤꯄꯨꯔꯒꯤ ꯄꯣꯄꯨꯂꯦꯁꯟꯕꯨꯗꯤ 30 ꯂꯥꯛꯁꯀꯤ ꯃꯅꯨꯡꯗ 18ꯁꯤꯅ ꯁꯤꯖꯤꯟꯅꯅꯕ ꯉꯝꯃꯒꯗꯤ ꯍꯥꯏꯅ ꯑꯩꯈꯣꯏ ꯁꯤꯗ ꯑꯩꯈꯣꯏꯅ ꯁꯨꯝ ꯀꯩꯅꯣ, ꯚꯤꯖꯟ ꯑꯃ ꯊꯝꯖꯕ ꯍꯥꯏꯇꯥꯔꯦ꯫ ꯑꯗꯣ ꯂꯝꯗꯝꯁꯤꯕꯨ ꯅꯨꯡꯁꯤꯕ ꯇꯥꯔꯒꯗꯤ ꯑꯩꯈꯣꯏ ꯏꯟꯗꯤꯖꯤꯅꯁꯀꯤ ꯑꯣꯏꯕ ꯄꯣꯠꯊꯣꯛꯁꯤꯡ ꯍꯥꯏꯇꯥꯔꯦ, ꯀꯜꯆꯔꯦꯜ ꯍꯦꯔꯤꯇꯦꯖꯁꯤ ꯌꯥꯝ ꯌꯥꯝ ꯂꯩ꯫ ꯁꯤ ꯃꯌꯥꯝꯁꯤꯒꯤ ꯃꯔꯛꯇ ꯆꯦꯡꯍꯤ, ꯑꯩꯅ ꯍꯧꯖꯤꯛ ꯊꯝꯖꯔꯤꯁꯤ ꯁꯪꯕ꯭ꯔꯩ ꯑꯣꯏꯜ, ꯁꯪꯕ꯭ꯔꯩ ꯍꯤꯌꯔ ꯑꯣꯏꯜ ꯊꯝꯃꯤ, ꯑꯗꯒꯤ ꯃꯣꯂꯣꯝ, ꯃꯩꯅ ꯍꯦꯛ ꯄꯣꯛꯄꯗ, ꯇꯩꯕꯗ ꯍꯦꯛꯇ ꯍꯛꯆꯥꯡꯁꯤ ꯍꯦꯛꯇ ꯀꯩꯅꯣ ꯇꯧ, ꯑꯩꯈꯣꯏꯒꯤ ꯗꯥꯛ ꯂꯩꯇꯕ, ꯁꯨꯃꯥꯏꯅ ꯇꯧꯗꯅ ꯃꯅꯤꯄꯨꯔꯒꯤ ꯄ꯭ꯔꯗꯛ ꯃꯌꯥꯝꯁꯦ ꯑꯩ ꯈꯣꯝꯖꯤꯟꯖꯔꯒ ꯀꯟꯅ ꯑꯩ ꯍꯣꯠꯅꯖꯕꯁꯦ ꯍꯧꯖꯤꯛ ꯐꯥꯎꯕ ꯂꯦꯞꯇ꯭ꯔꯤ꯫ ꯑꯗꯨꯕꯨ ꯑꯣꯔꯒꯅꯥꯏꯖꯦꯁꯟꯒꯤꯁꯨ ꯊꯕꯛ ꯇꯧꯕꯅꯤꯅ ꯁꯤꯁꯨ ꯑꯃꯨꯛ ꯆꯠꯇꯕ ꯌꯥꯗꯕ꯫ ꯑꯩ ꯑꯣꯖꯥ ꯙꯅꯕꯤꯔ, ꯑꯩꯈꯣꯏ ꯑꯣꯔꯒꯅꯥꯏꯖꯦꯁꯟꯒꯤ ꯍꯥꯏꯗꯤ ꯌꯥꯝꯅ ꯑꯩꯈꯣꯏꯒꯤ ꯑꯣꯖꯥ ꯃꯌꯥꯝ ꯂꯩꯍꯧꯔꯤ, ꯑꯣꯖꯥ ꯁꯥꯟ, ꯑꯩꯈꯣꯏꯒ ꯁꯨꯝ ꯂꯣꯏꯅꯖꯔꯛꯄ ꯑꯣꯖꯥ ꯃꯌꯥꯝ ꯑꯩ ꯁꯤꯗ ꯌꯥꯎꯕꯤ, ꯌꯥꯝ ꯅꯨꯡꯉꯥꯏꯖꯩ꯫ ꯑꯗꯩ ꯑꯩꯈꯣꯏ ꯕꯦꯕꯂꯤ, ꯑꯩꯈꯣꯏ ꯑꯣꯔꯒꯅꯥꯏꯖꯦꯁꯟꯁꯦ ꯑꯩꯈꯣꯏ ꯁꯨꯝ ꯇꯧꯖꯔꯛꯄ, ꯑꯗꯩ ꯑꯣꯖꯥ ꯁꯔꯠ ꯊꯤꯌꯥꯝ, ꯁꯖꯠ, ꯑꯗꯒꯤ ꯌꯥꯝꯅ, ꯑꯗꯒꯤ ꯑꯩꯈꯣꯏ MUꯒꯤ ꯑꯣꯖꯥ, ꯑꯗꯣ ꯁꯨꯃꯥꯏꯅ ꯇꯧꯗꯅ ꯆꯤꯡꯍꯤꯁꯤ ꯅꯨꯡꯁꯤꯕꯤꯌꯨ꯫ ꯑꯗꯨꯒ ꯑꯩꯈꯣꯏ ꯏꯟꯗꯤꯖꯤꯅꯁ ꯄꯤꯄꯜ, ꯑꯩꯈꯣꯏꯅ ꯑꯩꯈꯣꯏꯒꯤ ꯏꯁꯥꯁꯤ ꯅꯨꯡꯁꯤꯕ ꯁꯨꯃꯥꯏꯅ ꯆꯤꯡꯍꯤ, ꯑꯗꯒꯤ ꯑꯩꯈꯣꯏꯒꯤ ꯄ꯭ꯔꯗꯛꯁꯟ, ꯑꯩꯈꯣꯏꯒꯤ ꯃꯅꯤꯄꯨꯔꯗꯒ ꯄꯨꯊꯣꯛꯏꯕ ꯁꯥꯄꯣꯟ ꯄꯨꯊꯣꯛꯑꯦ ꯍꯧꯖꯤꯛ, ꯑꯗꯒꯤ ꯄꯥꯔꯐ꯭ꯌꯨꯝ ꯄꯨꯊꯣꯛꯑꯦ, ꯌꯥꯝ ꯄꯨꯊꯣꯛꯑꯦ꯫ ꯑꯗꯣ ꯄ꯭ꯔꯗꯛꯁꯟꯁꯤ ꯈꯔ ꯋꯥꯏ꯫ ꯀꯩꯒꯤꯅꯣ ꯍꯥꯏꯗ ꯃꯥꯔꯀꯦꯇꯤꯡ ꯂꯩꯇꯕ, ꯃꯥꯔꯀꯦꯇꯤꯡꯁꯦ ꯐꯖꯅ ꯌꯣꯟꯕꯤꯅꯕꯁꯦ ꯂꯩꯇꯦ꯫ ꯑꯗꯨꯅ ꯃꯥꯔꯀꯦꯇꯤꯡꯁꯦ ꯑꯩꯈꯣꯏ ꯁꯦꯝꯒꯠꯄ, ꯑꯗꯨꯅ ꯑꯩꯈꯣꯏꯅ ꯑꯥꯎꯠꯂꯦꯠ ꯆꯠꯂ ꯆꯠꯂꯒ, ꯑꯗꯒꯤ ꯁꯝ ꯀꯛꯐꯝꯗ ꯀꯩꯗ ꯑꯩꯈꯣꯏ ꯑꯣꯖꯥꯅꯒ ꯇꯧꯔꯒ ꯊꯝꯃꯒ, ꯁꯤꯗꯤ ꯑꯦꯛꯁꯄ꯭ꯂꯦꯟ ꯑꯃ ꯇꯧꯕ, ꯍꯥꯏꯗꯤ ꯑꯃ ꯆꯪꯉꯦꯕ꯫ ꯆꯤꯡꯍꯤꯅꯦꯅ ꯑꯩꯈꯣꯏ ꯄꯨꯊꯣꯛꯑꯦ ꯍꯥꯏꯔꯒ ꯍꯥꯟꯅ ꯁꯤꯖꯤꯟꯅꯕ ꯍꯩꯇꯕ ꯃꯌꯥꯝ ꯑꯃꯁꯨ ꯍꯧꯖꯤꯛꯇꯤ ꯏꯆꯥ ꯏꯅꯥꯎꯁꯤꯡꯁꯤ ꯁꯤꯖꯤꯟꯅꯕ ꯍꯩꯇꯦ꯫ ꯍꯥꯟꯅꯒꯤ ꯑꯍꯜ ꯂꯃꯟꯅ ꯆꯤꯡꯍꯤꯗꯨ ꯈꯪꯅꯔꯝꯃꯤ, ꯃꯨꯠꯈ꯭ꯔꯦ꯫ ꯑꯗꯨꯕꯨ ꯍꯧꯖꯤꯛ ꯅꯧꯍꯧꯅꯅ ꯌꯥꯝꯅ ꯅꯨꯡꯉꯥꯏꯕ, ꯀꯣꯛꯁꯨ ꯏꯪꯕ꯫ ꯑꯩꯗꯤ ꯍꯦꯛ ꯍꯧꯕꯗꯒꯤ ꯁꯤꯖꯤꯟꯅꯔꯛꯄꯅꯤꯅ ꯀꯣꯛꯁꯤ ꯌꯥꯝ ꯅꯨꯡꯉꯥꯏ, ꯑꯗꯒꯤ ꯁꯝ ꯀꯦꯟꯕ ꯐꯩ꯫ ꯃꯁꯤꯒꯤ ꯑꯐꯕ ꯃꯌꯥꯝꯁꯦ ꯐꯖꯅ ꯑꯩꯈꯣꯏ ꯇꯥꯛꯄꯤꯔꯒꯗꯤ ꯁꯣꯏꯗꯅ ꯁꯝꯄꯨꯒꯤ ꯃꯍꯨꯠꯇ ꯃꯁꯤꯅ ꯃꯍꯨꯠ ꯁꯤꯜꯂꯀꯥꯟꯗ ꯑꯩꯈꯣꯏꯒꯤ ꯀꯣꯛ ꯏꯪꯕ, ꯑꯗꯨ ꯀꯣꯛꯁꯤ ꯏꯪꯉꯒꯗꯤ ꯑꯩꯈꯣꯏ ꯄꯨꯛꯅꯤꯡ ꯂꯩꯇꯥꯅ ꯊꯕꯛ ꯇꯧꯕ ꯉꯝꯒꯅꯤ ꯍꯥꯏꯕꯁꯤ ꯊꯥꯖꯕ ꯑꯩ ꯄꯤꯖꯔꯤ꯫ ꯑꯗꯨꯒ ꯂꯣꯏꯅ ꯂꯣꯏꯅꯅ ꯅꯨꯡꯁꯤꯔꯕ ꯑꯩꯈꯣꯏꯒꯤ ꯏꯆꯥ ꯏꯅꯥꯎ ꯍꯥꯏꯇꯥꯔꯦ, ꯍꯧꯔꯛꯂꯤꯕ ꯌꯪ ꯖꯦꯅꯦꯔꯦꯁꯟꯁꯤꯡꯁꯦ, ꯑꯩꯗꯤ ꯃꯣꯏꯅ ꯃꯁꯤ ꯈꯪꯕꯤꯔꯒꯗꯤ ꯑꯩꯈꯣꯏ ꯇꯨꯡ ꯀꯣꯏꯅ ꯑꯩꯈꯣꯏ ꯃꯁꯦ ꯁꯤꯁꯨ ꯄ꯭ꯔꯤꯖꯥꯕ ꯇꯧꯕ, ꯁꯤꯒ ꯂꯣꯏꯅ ꯂꯣꯏꯅꯅ ꯑꯩꯈꯣꯏ ꯈꯨꯟꯅꯥꯏꯁꯦ ꯏꯪ ꯇꯞꯄ ꯄꯨꯟꯁꯤꯔꯣꯜ ꯑꯃ ꯂꯥꯛꯀꯅꯤ ꯍꯥꯏꯕꯁꯦ ꯑꯩ ꯊꯥꯖꯕ ꯊꯝꯖꯔꯒ, ꯑꯗꯒꯤ ꯁꯦꯟꯃꯤꯠꯂꯣꯟ ꯁꯤꯃꯒ ꯆꯥꯎꯈꯠꯃꯤꯟꯅꯍꯟꯕ, ꯍꯥꯏꯗꯤ ꯃꯄꯥꯟꯒꯤ ꯄꯣꯠ ꯂꯩꯗ꯭ꯔꯒꯗꯤ ꯑꯩꯈꯣꯏꯒꯤ ꯃꯅꯤꯄꯨꯔꯗ ꯐꯪꯖꯕ, ꯃꯅꯤꯄꯨꯔꯗ ꯁꯥꯕ ꯄꯣꯠ ꯃꯌꯥꯝꯁꯤ ꯄꯨꯊꯣꯛꯄ ꯉꯝꯃꯒꯗꯤ ꯁꯣꯏꯗꯅ ꯑꯩꯈꯣꯏ ꯃꯅꯤꯡ ꯇꯝꯕ ꯏꯀꯣꯅꯣꯃꯤ ꯐ꯭ꯔꯤꯗꯝ ꯍꯥꯏꯕꯗꯣ ꯃꯗꯨ ꯐꯪꯕ ꯉꯝꯒꯗ꯭ꯔꯥ ꯍꯥꯏꯕꯁꯤ ꯈꯟꯖꯩ꯫ ꯁꯤ ꯍꯥꯏꯔꯒ ꯑꯩ ꯃꯌꯥꯝꯕꯨ ꯈꯨꯔꯨꯝꯖꯔꯤ ꯑꯃꯨꯛꯀꯁꯨ꯫ Thank you. ꯊꯥꯏꯅꯒꯤ ꯆꯦꯡꯍꯤ ꯃꯤꯠꯃꯥꯡꯗꯒꯤ ꯃꯥꯡꯂꯛꯂꯕꯁꯨ, ꯏꯃꯥ ꯆꯦꯡꯍꯤ ꯊꯣꯛꯂꯛꯄꯗꯒꯤ ꯅꯨꯄꯤ ꯃꯆꯥ, ꯅꯨꯄꯥ ꯃꯆꯥ ꯀꯌꯥ ꯑꯃꯨꯛ ꯅꯧꯍꯧꯅꯅ ꯆꯦꯡꯍꯤ ꯁꯤꯖꯤꯟꯅꯔꯛꯂꯤ꯫ ꯁꯨꯞꯅꯒꯤ ꯀ꯭ꯂꯥꯁ 4 ꯇꯝꯂꯤꯉꯩꯗ ꯑꯆꯥꯄꯣꯠ ꯂꯩꯗ꯭ꯔꯕꯁꯨ ꯏꯃꯥ ꯆꯦꯡꯍꯤ ꯁꯣꯏꯗꯅ ꯂꯩꯕꯤꯔꯛꯎ ꯍꯥꯏꯅ ꯅꯤꯡꯉꯥꯏ ꯇꯧꯔꯛꯄꯤ ꯁꯦꯀ꯭ꯔꯦꯠ ꯍꯥꯔꯠ ꯍꯥꯌꯔ ꯁꯦꯀꯦꯟꯗꯔꯤ ꯁ꯭ꯀꯨꯜ ꯄꯣꯔꯣꯝꯄꯥꯠꯇ ꯀ꯭ꯂꯥꯁ 7 ꯇꯝꯂꯤꯕꯤ, ꯆꯍꯤ 11ꯗ ꯉꯥꯏꯔꯤꯕꯤ ꯇꯥꯎꯔꯦꯝ ꯃꯥꯂꯦꯝꯉꯥꯟꯕꯤꯅ ꯏꯃꯥ ꯆꯦꯡꯍꯤ ꯁꯛꯈꯪꯅꯔꯛꯄꯒꯤ ꯃꯇꯥꯡꯗ ꯑꯃꯨꯛ ꯇꯥꯃꯤꯟꯅꯁꯤ꯫ ꯀꯧꯁꯤꯟꯖꯔꯤ ꯇꯥꯎꯔꯦꯝ ꯃꯥꯂꯦꯝꯉꯥꯟꯕꯤ꯫ ꯃꯌꯥꯝ ꯄꯨꯝꯅꯃꯛꯄꯨ ꯑꯩꯅ ꯏꯀꯣꯛ ꯅꯣꯟꯅ ꯈꯨꯔꯨꯝꯖꯔꯤ꯫ ꯑꯩꯒꯤ ꯏꯃꯤꯡ ꯇꯥꯎꯔꯦꯝ ꯃꯥꯂꯦꯝꯉꯥꯟꯕꯤ꯫ ꯑꯩ ꯏꯁꯥꯒꯤ ꯆꯍꯤ 11 ꯁꯨꯖꯔꯦ꯫ ꯑꯩ ꯍꯧꯖꯤꯛ ꯁꯦꯀ꯭ꯔꯦꯠ ꯍꯥꯔꯠ ꯍꯥꯌꯔ ꯁꯦꯀꯦꯟꯗꯔꯤ ꯁ꯭ꯀꯨꯜ, ꯄꯣꯔꯣꯝꯄꯥꯠꯇ ꯀ꯭ꯂꯥꯁ 7 ꯇꯝꯖꯔꯤ꯫ ꯑꯩꯒꯤ ꯂꯩꯐꯝꯅ ꯀꯩꯔꯥꯎ ꯕꯤꯇ꯭ꯔꯥꯝ ꯃꯈꯥ ꯂꯩꯀꯥꯏꯗꯒꯤꯅꯤ꯫ ꯑꯩꯅ ꯆꯤꯡꯍꯤ ꯂꯨꯖꯕ ꯍꯧꯔꯛꯈꯤꯕꯁꯤ ꯑꯩꯅ ꯑꯉꯥꯡ ꯑꯣꯏꯔꯤꯉꯩ ꯀ꯭ꯂꯥꯁ 2, 3 ꯀꯥꯔꯛꯄ ꯑꯗꯨꯋꯥꯏꯗꯒꯤ ꯂꯨꯖꯕ ꯍꯧꯔꯛꯑꯦ꯫ ꯅꯣꯡꯃ ꯄꯥꯕꯨꯡꯅ ꯊꯕꯛ ꯍꯜꯂꯛꯄꯗ ꯏꯃꯥ ꯆꯤꯡꯍꯤ ꯄꯨꯔꯒ ꯂꯥꯛꯏ꯫ ꯃꯗꯨ ꯄꯤꯔꯒ ꯑꯩꯉꯣꯟꯗ ꯆꯤꯡꯍꯤꯒꯤ ꯃꯔꯝꯗ ꯇꯥꯛꯄꯤꯔꯛꯑꯦ꯫ ꯃꯗꯨ ꯇꯥꯔꯨꯕꯗꯒꯤ ꯑꯩꯅ ꯆꯤꯡꯍꯤꯁꯤ ꯂꯨꯖꯅꯤꯡꯗꯨꯅ ꯂꯨꯖꯕ ꯍꯧꯔꯛꯑꯦ꯫ ꯑꯩ ꯑꯗꯨꯝ ꯆꯤꯡꯍꯤ ꯂꯨꯖꯕꯗꯤ ꯅꯠꯇꯦ, ꯀꯔꯤꯒꯨꯝꯕ ꯀꯥꯟꯗꯁꯨ ꯆꯤꯡꯍꯤꯗ ꯅꯠꯇꯅ ꯁꯝꯄꯨꯁꯨ ꯂꯨꯖꯕ ꯌꯥꯎꯏ꯫ ꯑꯗꯨꯕꯨ ꯑꯩꯒꯤ ꯑꯣꯏꯅꯗꯤ ꯆꯤꯡꯍꯤ ꯂꯨꯖꯕꯒ ꯁꯝꯄꯨ ꯂꯨꯖꯕꯒ ꯈꯦꯠꯅꯕ ꯈꯔ ꯑꯗꯨꯝ ꯎꯕ ꯐꯪꯉꯤ꯫ ꯆꯤꯡꯍꯤ ꯂꯨꯖꯕꯅ ꯀꯣꯛ ꯏꯪꯕ, ꯁꯝ ꯃꯅꯥꯝ ꯇꯥꯕ, ꯆꯤꯡꯍꯤꯒꯤ ꯅꯨꯡꯁꯤꯕ ꯃꯅꯝ ꯑꯗꯨ ꯀꯣꯛꯇ ꯑꯗꯨꯝ ꯆꯨꯔꯒ ꯂꯩ꯫ ꯑꯗꯨꯕꯨ ꯑꯩꯈꯣꯏꯅ ꯁꯝꯄꯨ ꯂꯨꯖꯕꯗꯗꯤ, ꯁꯝꯄꯨ ꯍꯥꯏꯁꯤꯗꯤ ꯑꯩꯈꯣꯏ ꯏꯔꯝꯗꯝꯗ ꯁꯥꯕ ꯅꯠꯇꯕꯅꯤꯅ, ꯑꯇꯣꯞꯄ ꯂꯩꯕꯥꯛꯁꯤꯡꯗ ꯑꯩꯈꯣꯏꯅ ꯁꯦꯜꯁꯤꯡꯁꯤ ꯑꯔꯦꯝꯕꯗ ꯃꯥꯡꯍꯜꯂꯤ꯫ ꯑꯗꯨꯕꯨ ꯆꯤꯡꯍꯤ ꯍꯥꯏꯁꯤꯗꯤ ꯑꯩꯈꯣꯏꯅ ꯃꯥꯒꯤ ꯃꯄꯣꯠ ꯃꯆꯩꯁꯤꯡ ꯑꯁꯤ ꯌꯨꯝꯗ ꯊꯤꯔꯒ ꯁꯦꯝꯖꯕ ꯌꯥꯕ ꯅꯦꯆꯔꯦꯜ ꯍꯔꯕꯦꯜ ꯁꯝꯄꯨ ꯃꯈꯜ ꯑꯃꯅꯤ꯫ ꯃꯁꯤꯅ ꯑꯩꯈꯣꯏꯅ ꯑꯇꯣꯞꯄ ꯂꯩꯕꯥꯛꯇ ꯁꯦꯜ ꯊꯥꯗꯣꯛꯄꯗꯒꯤ ꯀꯟꯕꯁꯨ ꯉꯝꯃꯤ꯫ ꯑꯗꯨꯕꯨ ꯍꯧꯖꯤꯛꯀꯤ ꯃꯇꯝ ꯑꯁꯤꯅ ꯆꯥꯎꯈꯠꯂꯛꯄꯅ ꯍꯧꯒꯠꯂꯛꯂꯤꯕ ꯑꯉꯥꯡꯁꯤꯡꯗꯒꯤ ꯍꯧꯔꯒ ꯑꯍꯟ ꯐꯥꯎꯕꯅ ꯃꯦꯟ ꯑꯣꯏꯅ ꯁꯝꯄꯨꯁꯤ ꯑꯗꯨꯝ ꯂꯨꯖꯅꯔꯦ꯫ ꯑꯗꯨꯅ ꯍꯧꯖꯤꯛ ꯆꯤꯡꯍꯤ ꯂꯨꯖꯕꯒꯤ ꯀꯜꯆꯔꯁꯤ ꯑꯁꯨꯝ ꯑꯁꯨꯝ ꯃꯥꯡꯊꯔꯛꯂꯤ꯫ ꯑꯗꯨꯅ ꯃꯁꯤ ꯆꯤꯡꯍꯤ ꯂꯨꯖꯕꯒꯤ ꯀꯜꯆꯔꯁꯤ ꯃꯥꯡꯊꯔꯛꯄꯗꯒꯤ ꯀꯟꯅꯅꯕꯒꯤꯗꯃꯛ ꯑꯩꯈꯣꯏꯅ ꯃꯃꯥ ꯃꯄꯥ ꯑꯣꯏꯔꯤꯕꯁꯤꯡꯅ ꯄꯤꯛꯂꯤꯕ ꯑꯉꯥꯡꯁꯤꯡꯗ ꯆꯦꯡꯍꯤ ꯂꯨꯖꯕꯒꯤ ꯅꯨꯡꯉꯥꯏꯕꯁꯤ ꯈꯪꯍꯟꯕ ꯃꯊꯧ ꯇꯥꯔꯦ ꯍꯥꯏꯅ ꯈꯟꯖꯩ꯫ ꯑꯉꯥꯡꯁꯤꯡꯗꯇ ꯅꯠꯇꯅ ꯑꯍꯟꯁꯤꯡꯅꯁꯨ ꯆꯦꯡꯍꯤ ꯂꯨꯖꯕꯒꯤ ꯅꯨꯡꯉꯥꯏꯕꯁꯤ ꯄꯨꯟꯅ ꯈꯪꯃꯤꯟꯅꯁꯤ ꯍꯥꯏꯅ ꯍꯥꯏꯖꯅꯤꯡꯏ꯫ ꯆꯦꯡꯍꯤ ꯂꯨꯖꯕꯒꯤ ꯅꯨꯡꯉꯥꯏꯕꯗꯤ ꯂꯨꯖꯔꯤꯕ ꯃꯤꯑꯣꯏ ꯑꯗꯨ ꯈꯛꯇꯅ ꯈꯪꯕ ꯉꯝꯒꯅꯤ꯫ ꯑꯁꯤ ꯈꯔꯁꯤ ꯍꯥꯏꯔꯒ ꯑꯩ ꯃꯇꯥꯡ ꯑꯁꯤꯗ ꯇꯦꯟꯁꯤꯟꯖꯔꯒꯦ꯫ ꯊꯥꯒꯠꯆꯔꯤ, ꯅꯥꯎꯔꯦꯝ ꯃꯥꯂꯦꯝꯉꯥꯟꯕꯤ꯫ ꯃꯊꯪꯗ ꯂꯦꯡꯁꯤꯟꯕꯤꯔꯛꯁꯤ, DM ꯌꯨꯅꯤꯚꯔꯁꯤꯇꯤꯗꯒꯤ ꯍꯟꯗꯛꯇ ꯃꯅꯤꯄꯨꯔꯤ ꯁꯕꯖꯦꯛꯇ ꯑꯣꯅꯔꯁ ꯂꯣꯏꯔꯒ MA ꯃꯅꯤꯄꯨꯔꯤꯗ ꯃꯤꯡ ꯆꯟꯅꯕꯒꯤ ꯉꯥꯏꯔꯤꯕ ꯌꯥꯝꯅ ꯏꯪ ꯇꯞꯄ ꯄꯥꯈꯪ ꯑꯣꯏꯔꯕꯁꯨ ꯑꯍꯜ ꯂꯃꯟꯁꯤꯡꯒ ꯅꯛꯅꯅ ꯇꯤꯟꯅꯕ, ꯂꯥꯏꯔꯤꯛꯇ ꯅꯠꯇꯅ ꯏꯃꯥ ꯆꯦꯡꯍꯤꯗꯁꯨ ꯉꯥꯎꯖꯕ ꯇꯈꯦꯜꯂꯝꯕꯝ ꯔꯃꯥꯅꯟꯗꯒꯤ ꯄꯨꯛꯅꯤꯡꯒꯤ ꯋꯥꯐꯝ ꯇꯥꯃꯤꯟꯅꯁꯤ꯫ ꯂꯦꯡꯁꯤꯟꯕꯤꯔꯛꯁꯤ, ꯔꯃꯥꯅꯟꯗ꯫ ꯆꯦꯡꯍꯤ ꯁꯝꯕꯥ ꯂꯥꯡꯃꯤꯟꯅ, ꯒ꯭ꯋꯥꯔꯣꯛ ꯈꯨꯔꯨꯝꯕ ꯆꯠꯃꯤꯟꯅ, ꯆꯤꯡꯉꯨ ꯂꯥꯏꯕꯨ ꯁꯥꯈꯤ ꯊꯝ, ꯄꯨꯟꯁꯤ ꯂꯩꯄꯨꯟ ꯑꯣꯏꯃꯤꯟꯅꯁꯤ ꯋꯥꯁꯛꯅꯈꯤ꯫ ꯃꯤꯌꯥꯝꯒꯤ ꯊꯃꯣꯏꯅꯨꯡꯗ ꯍꯛꯈ꯭ꯔꯕ ꯃꯌꯦꯛꯅꯤ, ꯀꯥꯎꯉꯝꯗ꯭ꯔꯕ ꯁꯩꯌꯦꯛꯅꯤ꯫ ꯉꯁꯤꯒꯤ ꯊꯧꯔꯝ ꯑꯁꯤꯗ ꯂꯦꯡꯕꯤꯔꯛꯂꯤꯕ ꯃꯌꯥꯝ ꯄꯨꯝꯅꯃꯛꯄꯨ ꯑꯩꯍꯥꯛꯅ ꯚꯛꯇꯤ ꯀꯠꯆꯔꯤ꯫ ꯂꯣꯏꯅꯅ ꯉꯁꯤꯒꯤ ꯏꯃꯥ ꯆꯦꯡꯍꯤꯒꯤ ꯐꯥꯎꯟꯗꯔ ꯑꯣꯏꯅ ꯂꯩꯕꯤꯔꯤꯕ, ꯃꯤꯡ ꯑꯣꯏꯅ ꯍꯪꯒꯠꯆꯔꯕꯗ ꯄꯥꯕꯨꯡ ꯁ꯭ꯔꯤ ꯁꯅꯥꯁꯝ ꯕꯤꯔꯦꯟꯗ꯭ꯔ ꯁꯤꯡꯍꯅ ꯑꯩꯉꯣꯟꯗ ꯋꯥꯐꯝ ꯈꯔ ꯊꯝꯕꯤꯌꯨ ꯍꯥꯏꯅ ꯇꯥꯟꯖꯥ ꯄꯤꯕꯤꯔꯛꯄ ꯑꯁꯤꯃꯛ ꯌꯥꯝꯅ ꯅꯨꯡꯉꯥꯏꯖꯩ꯫ ꯇꯁꯦꯡꯅꯃꯛ ꯑꯩꯍꯥꯛꯅ ꯆꯦꯡꯍꯤ ꯑꯁꯤ ꯈꯪꯖꯔꯛꯈꯤꯕꯗꯤ 2017ꯗꯒꯤꯅꯦ꯫ ꯑꯩꯅ ꯑꯩꯒꯤ ꯁꯝꯁꯦ ꯌꯥꯝꯅ ꯑꯩꯈꯣꯏꯒꯤ ꯂꯨꯄꯧ ꯂꯩꯕ, ꯑꯗꯨꯒ ꯁꯝꯁꯦ ꯌꯥꯝ, ꯑꯩꯒꯤ ꯁꯦꯝꯄꯨꯁꯦ ꯌꯥꯝ ꯁꯤꯖꯤꯟꯅꯕ꯫ ꯑꯗ ꯃꯇꯝꯗꯨꯗꯩꯗ ꯑꯩꯈꯣꯏꯒꯤ DDKꯒꯤ ꯏꯟꯇꯔꯚ꯭ꯌꯨ ꯑꯃꯈꯛꯇ ꯄꯥꯕꯨꯡꯁꯤꯅ ICARꯗ ꯑꯩꯈꯣꯏꯒꯤ ꯃꯦꯂꯥ ꯑꯃꯈꯛꯀꯤ ꯆꯦꯡꯍꯤꯁꯦ ꯃꯥꯅ ꯁ꯭ꯇꯣꯜ ꯍꯥꯡꯕꯁꯤ ꯎꯏꯌꯦꯕ꯫ ꯑꯗꯨꯀꯥꯟꯁꯤꯗꯩꯗ ꯑꯩꯅ, ꯃꯇꯝꯗꯨꯗ ꯄꯥꯕꯨꯡꯒ ꯑꯩꯒ ꯈꯪꯅꯗ꯭ꯔꯤ꯫ ꯑꯗꯨꯗ ꯑꯩꯅ ꯄꯥꯕꯨꯡꯒꯤ ꯁꯪꯒꯥꯏꯗ ꯆꯠꯂꯒ ꯆꯦꯡꯍꯤꯁꯦ ꯂꯧꯋꯦ, ꯑꯗꯨꯒ ꯆꯦꯡꯍꯤ ꯂꯨꯖꯕ ꯍꯧꯋꯦ꯫ ꯌꯥꯝꯅ ꯅꯨꯡꯁꯤꯅ ꯇꯧꯕꯤꯔꯛꯏ꯫ ꯂꯣꯏꯅꯅ ꯑꯁꯨꯛ ꯃꯒꯨꯟ ꯂꯩꯔꯕ ꯆꯦꯡꯍꯤꯁꯤꯒꯤ ꯃꯔꯝꯗ ꯑꯩꯍꯥꯛꯅ ꯀꯩꯁꯨ ꯂꯩꯖꯗꯕꯅꯤꯅ ꯑꯩꯍꯥꯛꯅ ꯃꯁꯤꯒꯤ ꯃꯔꯝꯗ ꯍꯥꯏꯕꯁꯤ ꯃꯌꯥꯝꯅ ꯍꯦꯟꯅ ꯈꯪꯕꯤꯔꯝꯃꯒꯅꯤ꯫ ꯑꯗꯨꯅ ꯑꯩ ꯃꯁꯤꯗ ꯌꯥꯝꯅ ꯊꯝꯖꯔꯔꯣꯏ꯫ ꯑꯩꯍꯥꯛꯅ ꯊꯝꯖꯒꯗꯧꯔꯤꯕꯗꯤ ꯑꯩꯈꯣꯏꯒꯤ ꯃꯨꯠꯈ꯭ꯔꯒꯗꯧꯔꯕ ꯑꯩꯈꯣꯏꯒꯤ ꯀꯜꯆꯔ ꯑꯃ, ꯑꯩꯈꯣꯏꯒꯤ ꯏꯄꯥ ꯏꯄꯨꯒꯤ ꯀꯜꯆꯔ, ꯇꯥꯏꯝ ꯇꯦꯁꯇꯦꯠ ꯑꯣꯏꯕ, ꯍꯥꯏꯗꯤ ꯑꯩꯈꯣꯏꯒꯤ ꯅꯤꯡꯁꯤꯡꯕ ꯊꯣꯛꯇ꯭ꯔꯕ ꯃꯇꯝꯗꯒꯤ ꯆꯦꯡꯍꯤꯁꯦ ꯂꯨꯖꯔꯛꯑꯦ ꯍꯥꯏꯔꯦ꯫ ꯑꯩꯈꯣꯏ ꯏꯃꯥ ꯄꯥꯟꯊꯣꯏꯕꯤꯅ ꯂꯩꯔꯥꯏ ꯈꯨꯗꯤꯡ ꯃꯥꯅ ꯆꯦꯡꯍꯤ ꯂꯨꯖꯕꯒꯤ ꯋꯥꯔꯤ, ꯑꯩꯈꯣꯏꯒꯤ ꯃꯅꯤꯄꯨꯔꯤ ꯁꯥꯍꯤꯇ꯭ꯌꯗ ꯑꯩꯈꯣꯏꯅ ꯃꯁꯤꯒꯤ ꯀꯩꯅꯣꯁꯦ ꯑꯩꯈꯣꯏꯅ ꯎꯕ ꯐꯪꯉꯤ꯫ ꯑꯗꯨꯅ ꯍꯥꯏꯔꯤꯕ ꯑꯁꯤꯒꯨꯝꯕ ꯀꯜꯆꯔꯁꯦ ꯊꯑꯣꯏꯀꯤ ꯃꯥꯒꯤ ꯃꯁꯤꯒꯤ ꯚꯦꯂꯨꯁꯦ ꯈꯪꯅ ꯃꯁꯤꯒꯨꯝꯕ ꯊꯕꯛ ꯑꯃ ꯄꯥꯏꯈꯠꯄꯤꯕꯁꯤꯃꯛ ꯌꯥꯝꯅ ꯊꯥꯒꯠꯆꯅꯤꯡꯉꯤ꯫ ꯂꯣꯏꯅꯅ ꯑꯩꯈꯣꯏꯒꯤ ꯃꯇꯥꯡꯁꯤꯗ ꯑꯩꯅ ꯄꯟꯖꯅꯤꯡꯕꯗꯤ ꯙꯔꯃ ꯍꯥꯏꯕ ꯋꯥꯐꯝ ꯑꯃꯈꯛ ꯊꯝꯖꯒꯦ꯫ ꯙꯔꯃ ꯍꯥꯏꯕꯁꯦ ꯑꯩꯈꯣꯏ ꯀꯅꯥꯒꯨꯝꯕꯅ ꯃꯩꯇꯩ ꯙꯔꯃ, ꯒꯧꯔ ꯙꯔꯃ ꯍꯥꯏ, ꯃꯁꯤꯃꯛꯇꯤ ꯌꯥꯝꯅ ꯂꯥꯟꯕ ꯄ꯭ꯔꯆꯥꯔ ꯑꯃꯅꯤ ꯍꯥꯏꯅ ꯑꯩꯍꯥꯛꯅ ꯂꯧꯖꯅꯤꯡꯉꯤ꯫ ꯃꯔꯝꯗꯤ ꯙꯔꯃ ꯍꯥꯏꯕꯗꯤ ꯄꯣꯠꯁꯛ ꯑꯃꯗ ꯆꯦꯜꯂꯤꯕ ꯃꯒꯨꯟ ꯍꯥꯏꯕ꯫ ꯆꯤꯅꯤꯒꯤ ꯙꯔꯃꯁꯦ ꯑꯊꯨꯝꯕꯅꯤ꯫ ꯑꯗꯨꯗ ꯃꯁꯤꯗ ꯉꯥꯜꯂꯤꯕ ꯕꯂꯞꯁꯤꯒꯤ ꯙꯔꯃꯁꯤ ꯃꯉꯥꯜ ꯄꯤꯕꯅꯤ꯫ ꯃꯥꯁꯦ ꯃꯉꯥꯜ ꯄꯤꯗ꯭ꯔꯗꯤ, ꯃꯉꯥꯜ ꯄꯤꯗꯅ ꯆꯥꯈꯤ ꯇꯥꯔꯗꯤ ꯙꯔꯃ ꯂꯩꯇꯕ ꯕꯂꯞ ꯀꯧꯔꯅꯤ꯫ ꯑꯁꯨꯝ ꯇꯧꯗꯅ ꯑꯩꯈꯣꯏꯒꯤ ꯁꯝ ꯑꯁꯤꯕꯨ ꯅꯦꯆꯔꯦꯜ ꯑꯣꯏꯕ ꯋꯦꯗ ꯑꯩꯈꯣꯏꯒꯤ ꯄ꯭ꯔꯤꯖꯔꯞ ꯇꯧꯔꯒ ꯑꯩꯈꯣꯏꯒꯤ ꯁꯝꯁꯦ ꯑꯩꯈꯣꯏꯒꯤ ꯑꯣꯔꯒꯥꯅꯤꯛ ꯑꯣꯏꯕ ꯏꯃꯥ ꯆꯦꯡꯍꯤꯁꯦ ꯁꯤꯖꯤꯟꯅꯔꯀꯥꯟꯁꯤꯗꯩꯗ ꯃꯁꯤꯒꯤ ꯁꯝꯁꯤꯕꯨ ꯐꯅ ꯀꯣꯛꯄꯨ ꯏꯪꯍꯟꯕ ꯑꯁꯤꯒꯨꯝꯕ ꯄ꯭ꯔꯗꯛ ꯑꯃ ꯄꯥꯕꯨꯡꯅ ꯈꯥꯗꯤ ꯑꯦꯟ ꯚꯤꯂꯦꯖ ꯏꯟꯗꯁꯇ꯭ꯔꯤꯗ ꯗꯤꯔꯦꯛꯇꯔ ꯑꯣꯏꯅꯁꯨ ꯂꯩꯕꯤꯔꯝꯃꯤ꯫ ꯂꯣꯏꯅꯅ ꯃꯁꯤꯒꯤ ꯂꯩꯕꯤꯔꯝꯃꯕ ꯃꯇꯨꯡꯗ ꯔꯤꯇꯥꯌꯔ ꯆꯠꯂꯕ ꯃꯇꯝꯁꯤꯗꯩꯗ ꯃꯁꯥꯁꯦ ꯂꯦꯝꯅ ꯂꯩꯊꯣꯛꯇꯅ ꯑꯁꯤꯒꯨꯝꯕ ꯑꯃꯗ ꯆꯪꯁꯤꯟꯕꯤꯔꯛꯄꯁꯦ ꯌꯥꯝ ꯊꯥꯒꯠꯆꯅꯤꯡꯉꯤ꯫ ꯂꯣꯏꯅꯅ ꯄꯥꯕꯨꯡ ꯑꯁꯤ ꯑꯩꯍꯥꯛꯅ ꯂꯣꯏꯅꯖꯕ ꯃꯇꯝꯗꯁꯨ ꯌꯥꯝꯅ ꯏꯪ ꯇꯞꯄ, ꯌꯥꯝꯅ ꯅꯨꯡꯉꯥꯏꯕ ꯃꯤꯁꯛ ꯑꯃꯅꯤ꯫ ꯃꯍꯥꯛ ꯑꯁꯤ ꯏꯁꯀꯣꯟ ꯃꯅꯤꯄꯨꯔꯒꯤ ꯌꯥꯝꯅ ꯁꯦꯡꯂꯕ ꯚꯛꯇꯅꯤ꯫ ꯑꯗꯨꯅ ꯚꯒꯋꯥꯟꯒꯤ ꯀ꯭ꯔꯤꯄꯥꯅ ꯃꯍꯥꯛꯀꯤ ꯋꯥꯈꯜꯗ ꯑꯁꯤꯒꯨꯝꯕ ꯀꯜꯆꯔ ꯑꯃ ꯍꯤꯡꯍꯟꯅꯕꯒꯤꯗꯃꯛꯇ ꯀ꯭ꯔꯤꯄꯥ ꯄꯤꯕꯤꯔꯛꯄꯅꯤ ꯍꯥꯏꯅ ꯑꯩꯍꯥꯛ ꯂꯧꯖꯩ꯫ ꯃꯇꯥꯡ ꯑꯁꯤ ꯃꯌꯥꯝ ꯄꯨꯝꯅꯃꯛꯄꯨ ꯚꯛꯇꯤ ꯀꯠꯆꯩ꯫ ꯊꯥꯒꯠꯆꯔꯤ꯫ ꯍꯧꯖꯤꯛ ꯍꯧꯖꯤꯛꯃꯛ ꯍꯔꯕꯥꯔꯠ ꯁ꯭ꯀꯨꯜ ꯘꯥꯔꯤꯗ ꯀ꯭ꯂꯥꯁ 11 ꯇꯝꯂꯤꯕꯤ, ꯂꯥꯏꯔꯤꯛ ꯂꯥꯏꯁꯨꯗ ꯊꯋꯥꯏ ꯌꯥꯎꯕꯤ ꯄꯔꯟꯗꯤꯇꯥꯅ ꯏꯃꯥ ꯆꯦꯡꯍꯤ ꯂꯨꯖꯕꯗ ꯐꯪꯂꯛꯄ ꯃꯁꯥꯒꯤ ꯑꯣꯏꯕ ꯋꯥꯐꯝ ꯑꯃꯨꯛ ꯃꯈꯥ ꯇꯥꯃꯤꯟꯅꯁꯤ꯫ ꯀꯧꯁꯤꯟꯖꯔꯤ ꯄꯔꯟꯗꯤꯇꯥ꯫ ꯃꯌꯥꯝ ꯄꯨꯝꯅꯃꯛꯄꯨ ꯈꯨꯔꯨꯝꯖꯔꯤ꯫ With due respect, I humbly greet each and every one present here. I'm grateful for have given the opportunity to say a few words on the product that helped me a lot, which is Ima Chenghi, and I'm loving it. I have been using Ima Chenghi for the past couple of years. It has been my hair companion for these 2, 3 years, and it helped me a lot. It has made my hair softer, smoother, and silkier. Ima Chenghi is medicinal, traditional, and religious. It is closely related to our customs and traditions. It is the bridge that connects the present generation with the past generation and will continue to connect the coming generations as well, thus continuing our culture and promoting hair. Thank you. ꯊꯥꯒꯠꯆꯔꯤ꯫ ꯃꯅꯤꯄꯨꯔ ꯌꯨꯅꯤꯚꯔꯁꯤꯇꯤꯗ ꯑꯦꯁꯤꯁꯇꯦꯟꯠ ꯄ꯭ꯔꯣꯐꯦꯁꯔ ꯑꯣꯏꯔꯤꯕ, ꯃꯅꯤꯄꯨꯔꯒꯤ ꯆꯠꯅꯔꯣꯜ, ꯈꯨꯟꯅꯥꯏꯔꯣꯜꯇ ꯅꯠꯇꯅ ꯂꯝ ꯀꯌꯥꯗ ꯃꯃꯨꯠ ꯇꯥꯅ ꯈꯪꯂꯕ, ꯃꯍꯩꯔꯣꯏ ꯀꯌꯥꯕꯨ ꯂꯝꯖꯤꯡ ꯂꯝꯇꯥꯛꯄꯤꯔꯤꯕ, ꯁꯥꯍꯤꯇ꯭ꯌꯒꯤ ꯂꯝꯗꯁꯨ ꯈꯝ ꯊꯦꯡꯅ ꯈꯪꯂꯕ ꯏꯀꯥꯏ ꯈꯨꯝꯅꯖꯔꯕ ꯑꯣꯖꯥ ꯗꯣꯛꯇꯔ ꯅꯥꯎꯔꯦꯝ ꯁꯅꯥꯇꯣꯝꯕꯅ ꯏꯃꯥ ꯆꯦꯡꯍꯤꯕꯨ ꯀꯔꯝꯅ ꯁꯤꯖꯤꯟꯅꯕꯤꯕꯒꯦ ꯍꯥꯏꯕꯒꯤ ꯃꯇꯥꯡꯗ ꯃꯌꯥꯝꯗ ꯊꯝꯕꯤꯒꯗꯧꯔꯤ꯫ ꯀꯧꯁꯤꯟꯖꯔꯤ ꯏꯀꯥꯏ ꯈꯨꯝꯅꯖꯔꯕ ꯗꯣꯛꯇꯔ ꯑꯦꯟ ꯁꯅꯥꯇꯣꯝꯕ꯫ ꯄꯨꯝꯅꯃꯛꯄꯨ ꯈꯨꯔꯨꯝꯖꯕꯒ ꯂꯣꯏꯅꯅ ꯏꯃꯥ ꯆꯦꯡꯍꯤ, ꯏꯃꯥꯅ ꯂꯨꯅꯅꯕ ꯆꯦꯡꯍꯤꯔꯥ? ꯏꯃꯥ ꯈꯛꯇꯅ ꯂꯨꯅꯅꯕ ꯆꯦꯡꯍꯤꯔꯥ? ꯑꯗꯨꯗꯤ ꯅꯠꯇꯦ꯫ ꯏꯃꯥꯒꯤ ꯇꯅꯧꯔꯕ, ꯇꯃꯣꯜꯂꯕ ꯈꯨꯠꯁꯥꯁꯤꯡ ꯑꯗꯨꯅ ꯆꯥꯝꯊꯣꯔꯛꯄ ꯆꯦꯡꯍꯤ, ꯔꯥꯏꯁ ꯃꯤꯜꯛ ꯆꯦꯡꯍꯤ, ꯃꯗꯨꯗ ꯊꯣꯡꯕ ꯏꯟꯗꯤꯖꯤꯅꯁ ꯑꯣꯏꯕ ꯌꯦꯜꯍꯧꯉꯩꯒꯤ ꯍꯥꯔꯕꯦꯜ ꯃꯦꯗꯤꯁꯤꯟꯁꯤꯡꯗꯣ ꯃꯗꯨꯇꯅ ꯍꯥꯞꯄꯕ ꯑꯗꯨꯒꯨꯝꯕ ꯃꯈꯜꯒꯤ ꯆꯦꯡꯍꯤꯗꯨꯅꯤ ꯏꯃꯥ ꯆꯦꯡꯍꯤ꯫ ꯑꯗꯨꯒ ꯑꯃꯨꯛ ꯆꯥꯔꯤꯕ ꯆꯥꯛꯇꯨꯅ ꯍꯛꯆꯥꯡ ꯃꯅꯨꯡꯒꯤ ꯑꯣꯏꯅ ꯄꯥꯡꯒꯜ ꯄꯤꯔꯒ, ꯃꯗꯨꯗꯒꯤ ꯂꯦꯝꯍꯧꯕ ꯆꯦꯡꯍꯤ ꯑꯗꯨꯅ ꯁꯝꯂꯥꯡꯒꯤ ꯁꯝꯈꯣꯡꯗ ꯂꯨꯊꯣꯛꯆꯗꯨꯅ ꯆꯦꯡꯍꯤ ꯁꯝꯕꯥꯜ ꯂꯥꯡꯉꯒ, ꯈ꯭ꯋꯥꯏꯗꯒꯤ ꯃꯔꯨꯑꯣꯏꯕ ꯃꯤꯑꯣꯏꯕꯒꯤ ꯍꯛꯆꯥꯡ ꯀꯌꯥꯠ ꯑꯣꯏꯔꯤꯕ ꯋꯥꯈꯜ ꯈꯟꯅꯅꯕꯒꯤ, ꯃꯤꯑꯣꯏꯕ ꯑꯣꯏꯅꯅꯕꯒꯤ ꯃꯆꯠ ꯑꯁꯤ ꯄꯤꯔꯤꯕ ꯀꯣꯛꯁꯦ, ꯃꯁꯤꯕꯨ ꯏꯪꯍꯟꯕ, ꯑꯗꯨꯒꯨꯝꯕ ꯃꯈꯜꯒꯤ ꯁꯤꯝꯕꯜ ꯑꯗꯣ ꯀꯗꯥꯏꯗ ꯌꯥꯎꯔꯤ? ꯏꯃꯥ ꯆꯦꯡꯍꯤ ꯍꯥꯏꯕꯁꯤꯗ ꯌꯥꯎꯔꯤ꯫ ꯏꯃꯥ ꯆꯦꯡꯍꯤꯅ ꯁꯝꯈꯣꯡ ꯏꯪꯍꯟꯕ, ꯋꯥꯈꯜ ꯃꯊꯥ ꯁꯥꯍꯟꯗꯕ, ꯀꯣꯛ ꯉꯥꯎꯕ ꯐꯍꯟꯕ, ꯑꯁꯤꯒꯨꯝꯕ ꯃꯈꯜꯒꯤ ꯀꯥꯟꯅꯕ ꯃꯌꯥꯝꯁꯦ ꯃꯁꯤ ꯄꯤꯕ ꯈꯛꯇ ꯅꯠꯇꯅ, ꯑꯃꯨꯛꯀꯁꯨ ꯀꯩꯗꯧꯔꯦ? ꯏꯃꯥ ꯆꯦꯡꯍꯤ ꯍꯥꯏꯕꯁꯤꯅ ꯏꯃꯥ ꯂꯩꯕꯥꯛ ꯏꯔꯝꯗꯝ ꯑꯁꯦ ꯅꯨꯡꯁꯤꯖꯕꯒꯤ ꯋꯥꯈꯜꯒ ꯂꯣꯏꯅꯅ ꯃꯤꯔꯝꯗꯝꯗ ꯆꯠꯈꯤꯒꯗ꯭ꯔꯕ ꯁꯦꯟ ꯊꯨꯝ, ꯑꯩꯈꯣꯏꯒꯤ ꯁꯦꯟꯃꯤꯠꯂꯣꯟ ꯐꯒꯠꯅꯅꯕꯒꯤꯗꯃꯛꯇ ꯂꯦꯝꯗꯅ ꯂꯩꯔꯒꯗꯧꯕ ꯆꯦꯡꯍꯤ, ꯅꯥꯄꯤ ꯐꯥꯟꯕꯗ ꯌꯥꯎꯈꯤꯒꯗꯧꯔꯕ ꯍꯥꯔꯕꯦꯜ ꯃꯦꯗꯤꯁꯤꯟ ꯃꯌꯥꯝ ꯑꯗꯣ, ꯃꯗꯨꯕꯨ ꯂꯧꯈꯠꯂꯒ ꯀꯥꯟꯅꯕꯔꯣꯝꯗ ꯑꯣꯟꯊꯣꯛꯄ, ꯑꯗꯨꯒꯨꯝꯕ ꯃꯈꯜꯒꯤ ꯋꯥꯈꯜꯂꯣꯟ꯫ ꯂꯣꯏꯅ ꯂꯣꯏꯅꯅ ꯑꯩꯈꯣꯏꯒꯤ ꯑꯥꯔꯇꯤꯐꯤꯁꯤꯌꯦꯜ ꯂꯥꯏꯐ ꯍꯥꯏꯗꯅ ꯈꯨꯠꯁꯦꯝꯅ ꯅꯧꯍꯧꯅꯅ ꯁꯦꯝꯕ ꯑꯗꯨꯒꯨꯝꯕ ꯃꯈꯜꯒꯤ ꯄꯨꯟꯁꯤꯔꯣꯜ ꯑꯃꯗꯒꯤ ꯅꯦꯆꯔꯦꯜ ꯂꯥꯏꯐ ꯑꯃꯗ ꯄꯨꯔꯛꯄ ꯌꯥꯅꯅꯕ, ꯄꯨꯔꯛꯄ ꯉꯝꯅꯅꯕꯒꯤꯗꯃꯛꯇ ꯋꯥꯈꯜ ꯑꯃꯗ ꯁ꯭ꯔꯤ ꯁꯅꯁꯝ ꯕꯤꯔꯦꯟꯅ, ꯑꯣꯖꯥ ꯕꯤꯔꯦꯟꯅ ꯍꯥꯏꯔꯤꯕ ꯏꯃꯥ ꯆꯦꯡꯍꯤ ꯑꯁꯦ ꯃꯅꯤꯄꯨꯔ ꯃꯤꯌꯥꯝꯗ ꯈꯨꯗꯣꯜ ꯇꯝꯃꯤ꯫ ꯑꯩꯈꯣꯏ ꯈꯨꯗꯣꯜꯁꯦ ꯂꯧꯁꯤꯟꯕ ꯇꯥꯏ꯫ ꯀꯩꯗꯧꯕ ꯇꯥꯔꯒꯗꯤ? ꯏꯃꯥ ꯂꯩꯕꯥꯛꯄꯨ ꯅꯨꯡꯁꯤ ꯇꯥꯔꯒꯗꯤ꯫ ꯑꯩꯈꯣꯏ ꯈꯨꯗꯣꯜ ꯑꯁꯦ ꯂꯧꯁꯤꯟꯕ ꯇꯥꯏ꯫ ꯀꯩꯗꯧꯕ ꯇꯥꯔꯒꯗꯤ? ꯏꯃꯥꯕꯨ ꯅꯨꯡꯁꯤꯔꯒꯗꯤ꯫ ꯑꯩꯈꯣꯏ ꯈꯨꯗꯣꯜ ꯑꯁꯦ ꯂꯧꯁꯤꯟꯕ ꯇꯥꯏ꯫ ꯀꯩꯗꯧꯔꯒꯗꯤ? ꯁꯝꯈꯣꯡ ꯏꯪꯅ, ꯋꯥꯈꯜ ꯏꯪꯅ ꯑꯩꯈꯣꯏ ꯈꯨꯟꯅꯥꯏ ꯑꯁꯦ ꯆꯥꯎꯈꯠꯅꯅꯕ ꯍꯣꯠꯅꯅꯤꯡꯕꯒꯤ ꯋꯥꯈꯜ ꯑꯗꯨ ꯑꯩꯈꯣꯏꯗ ꯄꯣꯛꯄ ꯇꯥꯔꯒꯗꯤ꯫ ꯑꯩꯈꯣꯏ ꯏꯃꯥ ꯆꯦꯡꯍꯤꯕꯨ ꯂꯧꯁꯤꯟꯕ ꯇꯥꯏ꯫ ꯀꯩꯗꯧꯕ ꯇꯥꯔꯒꯗꯤ? ꯑꯩꯈꯣꯏꯒꯤ ꯈꯨꯟꯅꯥꯏꯒꯤ ꯈꯨꯟꯅꯥꯏꯔꯣꯜ, ꯑꯩꯈꯣꯏꯒꯤ ꯈꯨꯟꯅꯥꯏꯒꯤ ꯀꯜꯆꯔ ꯅꯧꯍꯧꯅꯅ ꯍꯤꯡꯒꯠꯍꯟꯒꯦ ꯍꯥꯏꯕꯒꯤ ꯋꯥꯈꯜ ꯑꯗꯣ ꯄꯣꯛꯄ ꯇꯥꯔꯒꯗꯤ꯫ ꯑꯩꯈꯣꯏ ꯏꯃꯥ ꯆꯦꯡꯍꯤꯕꯨ ꯂꯧꯁꯤꯟꯕ ꯇꯥꯏ꯫ ꯀꯩꯗꯧꯕ ꯇꯥꯔꯒꯗꯤ? ꯑꯩꯈꯣꯏꯒꯤ ꯑꯥꯏꯗꯦꯟꯇꯤꯇꯤ, ꯑꯩꯈꯣꯏꯒꯤ ꯁꯛꯇꯝ, ꯏꯁꯥꯒꯤ ꯄꯨꯋꯥꯔꯤ ꯃꯁꯛ ꯈꯪꯒꯦ ꯍꯥꯏꯕ ꯇꯥꯔꯒꯗꯤ꯫ ꯑꯩꯈꯣꯏ ꯏꯃꯥ ꯆꯦꯡꯍꯤꯕꯨ ꯂꯧꯁꯤꯟꯕ ꯇꯥꯏ꯫ ꯀꯩꯗꯧꯒꯦ ꯍꯥꯏꯕ ꯇꯥꯔꯒꯗꯤ? ꯑꯩꯈꯣꯏꯒꯤ ꯃꯅꯤꯄꯨꯔꯤ ꯈꯨꯟꯅꯥꯏꯒꯤ ꯑꯦꯁꯊꯦꯇꯤꯛꯁ, ꯃꯅꯤꯄꯨꯔꯤ ꯈꯨꯟꯅꯥꯏꯒꯤ ꯐꯖꯔꯣꯜ, ꯃꯅꯤꯄꯨꯔꯤ ꯈꯨꯟꯅꯥꯏꯒꯤ ꯆꯠꯅꯔꯣꯜ ꯑꯁꯤꯕꯨ ꯑꯩꯈꯣꯏꯅ ꯊꯃꯣꯏ ꯃꯅꯨꯡꯗ ꯀꯣꯟꯁꯤꯟꯒꯦ ꯍꯥꯏꯕ ꯇꯥꯔꯒꯗꯤ, ꯑꯁꯤꯒꯨꯝꯕ ꯋꯥꯈꯜꯂꯣꯟ ꯀꯌꯥꯒ ꯂꯣꯏꯅꯔꯕ ꯏꯃꯥ ꯆꯦꯡꯍꯤ ꯉꯁꯤ 9ꯁꯨꯕ ꯃꯥꯒꯤ ꯃꯄꯣꯛ ꯀꯨꯝꯑꯣꯟ ꯂꯥꯛꯄ ꯃꯇꯝꯗ ꯃꯤꯌꯥꯝꯅ ꯏꯃꯥ ꯆꯦꯡꯍꯤ ꯅꯨꯡꯁꯤꯕ ꯋꯥꯈꯜ ꯑꯁꯦ ꯆꯤꯝꯕꯥꯟ ꯊꯣꯡꯗꯒꯤ ꯐꯣꯡꯗꯣꯛꯄ ꯈꯛ ꯅꯠꯇꯕ, ꯏꯃꯥ ꯆꯦꯡꯍꯤꯕꯨ ꯉꯝꯈꯩ ꯌꯧꯅ ꯅꯨꯡꯁꯤꯕꯤꯗꯨꯅ ꯀꯣꯛꯇ ꯑꯃꯨꯛꯇꯪꯗꯤ ꯍꯞꯇꯥ ꯑꯃꯒꯤ ꯃꯅꯨꯡꯗ ꯏꯔꯨꯖꯊꯣꯛꯄꯤꯌꯨ ꯑꯃꯁꯨꯡ ꯃꯅꯤꯄꯨꯔ ꯈꯨꯟꯅꯥꯏ ꯅꯨꯡꯁꯤꯕꯒꯤ, ꯃꯅꯤꯄꯨꯔ ꯏꯃꯥꯕꯨ ꯅꯨꯡꯁꯤꯕꯒꯤ, ꯀꯥꯏꯒꯗꯧꯔꯕ ꯃꯅꯤꯄꯨꯔ ꯏꯃꯥꯕꯨ ꯑꯃꯨꯛꯇꯪ ꯄꯨꯟꯁꯤꯟꯕ ꯉꯝꯅꯅꯕꯒꯤ ꯋꯥꯈꯜꯗꯣ, ꯋꯥꯈꯜꯒꯤ ꯏꯐꯨꯠ ꯑꯗꯣ ꯆꯦꯟꯊꯔꯛꯅꯅꯕꯒꯤꯗꯃꯛꯇ ꯏꯃꯥ ꯆꯦꯡꯍꯤ ꯉꯁꯤꯗꯒꯤ ꯑꯩꯈꯣꯏ ꯅꯨꯡꯁꯤꯔꯁꯤ ꯑꯃꯁꯨꯡ ꯂꯨꯔꯁꯤ ꯍꯥꯏꯕ ꯄꯥꯎꯖꯦꯜ ꯑꯁꯦ ꯑꯩꯒꯤ ꯁꯥꯏꯠꯇꯒꯤ ꯃꯤꯌꯥꯝꯗ ꯄꯤꯖꯔꯤ꯫ ꯄꯨꯝꯅꯃꯛꯄꯨ ꯈꯨꯔꯨꯝꯖꯔꯤ꯫ ꯅꯨꯡꯗꯥꯡꯗꯒꯤ ꯂꯥꯏꯍꯧ ꯅꯤꯛꯄ ꯇꯧꯔꯛꯇꯅ ꯑꯩꯁꯦ ꯈꯤꯇꯪ ꯑꯩꯉꯣꯟꯗ ꯈꯨꯗꯣꯡꯆꯥꯗꯕ ꯑꯃ ꯂꯩꯕꯅ ꯈꯤꯇꯪ ꯉꯟꯅ ꯍꯟꯖꯔꯒꯦꯅ ꯑꯩꯅ ꯄꯥꯕꯨꯡꯗ ꯔꯤꯀ꯭ꯋꯦꯁ ꯇꯧꯖꯕꯅꯦ꯫ ꯏꯃꯥ ꯆꯦꯡꯍꯤꯒꯤ ꯐꯥꯎꯟꯗꯔ ꯄꯥꯕꯨꯡ ꯕꯤꯔꯦꯟꯗ, ꯃꯤꯡ ꯑꯣꯏꯅ ꯄꯟꯖꯔꯕꯗ ꯄꯥꯕꯨꯡ ꯕꯤꯔꯦꯟꯗ ꯑꯩ ꯔꯤꯀ꯭ꯋꯦꯁ ꯇꯧꯖꯕꯅꯦ꯫ ꯄꯨꯟꯁꯤꯁꯦ ꯑꯍꯣꯡꯕ ꯉꯥꯛꯇꯅꯦ ꯍꯥꯏꯇꯥꯔꯦ꯫ ꯌꯨꯝ ꯄꯥꯜꯂꯕꯅꯤꯅ ꯏꯆꯥꯒꯤ ꯑꯃꯨꯛ, ꯑꯗꯒꯤ ꯁꯨꯃꯥꯏꯅ ꯍꯣꯡꯉꯛꯄꯁꯤꯅ ꯑꯩꯅ ꯂꯩꯁꯥꯔꯤꯉꯩꯗ ꯐꯔꯝꯕ ꯁꯝꯁꯦ ꯁꯤꯐꯥꯎꯕ ꯌꯨꯝ ꯄꯥꯜꯂꯕ ꯏꯆꯥ ꯄꯣꯛꯑꯕ ꯃꯇꯨꯡꯁꯤꯗꯗꯤ ꯄꯨꯡꯍꯣꯡ ꯍꯣꯡꯕ꯫ ꯄꯣꯁꯄꯥꯔꯇꯝꯁꯤꯗ ꯑꯩꯁꯦ ꯑꯉꯥꯡꯁꯤꯅ ꯊꯥ 6 ꯁꯨꯔꯕ ꯃꯇꯨꯡꯁꯤꯗ ꯃꯌꯥꯝꯅ ꯌꯥꯝ ꯍꯥꯏ, "ꯁꯝꯕꯥꯟ ꯂꯧꯊꯣꯛꯑꯣ, ꯁꯝꯕꯥꯟ ꯂꯧꯊꯣꯛꯑꯣ, ꯁꯝ ꯀꯦꯅꯤꯅ"꯫ ꯑꯩꯅ ꯁꯝꯁꯦ ꯄꯥꯝꯃꯨꯃꯟꯈꯤꯗꯅ ꯑꯩ ꯆꯦꯡꯍꯤ ꯀꯔꯤ ꯀꯔꯥꯁꯨ ꯈꯔ ꯈꯔ ꯑꯗꯨꯝ ꯁꯤꯖꯤꯟꯅꯒꯦꯅ ꯈꯟꯕꯅꯦ, ꯑꯗꯨꯕꯨ ꯀꯣꯚꯤꯗꯀꯤ ꯃꯇꯝ ꯑꯣꯏꯕꯅ ꯑꯩꯁꯦ ꯁꯤꯖꯤꯟꯅꯕꯗꯤ ꯉꯝꯗꯦ꯫ ꯑꯗꯨꯕꯨ ꯀꯩꯁꯨ ꯀꯦꯜꯂꯣꯏꯗ, ꯑꯩ ꯂꯥꯁ 7-8 ꯌꯔꯁꯇꯒꯤ ꯑꯩ ꯆꯦꯡꯍꯤꯁꯦ ꯑꯗꯨꯝ ꯂꯨꯔ ꯂꯥꯛꯄꯅꯦꯅ ꯑꯩꯅ ꯈꯜꯂꯦ꯫ ꯑꯗꯨꯕꯨ ꯁꯦꯝꯄꯨꯅ ꯃꯍꯨꯠ ꯁꯤꯟꯖꯜꯂꯨꯕꯗꯨꯗ ꯑꯩ ꯁꯝ ꯀꯦꯟꯕꯁꯦ ꯖꯔ ꯖꯔ ꯍꯧꯔꯛꯑꯦꯕ꯫ ꯑꯗꯒꯤ ꯎꯄꯥꯏ ꯂꯩꯇꯅ ꯁꯝꯕꯥꯟꯗꯣꯡ ꯑꯃ ꯂꯧꯊꯣꯛꯈ꯭ꯔꯦ꯫ ꯂꯧꯊꯣꯛꯈ꯭ꯔ ꯃꯇꯨꯡꯁꯤꯗ ꯑꯩ ꯄꯥꯕꯨꯡꯁꯦ ꯑꯃꯨꯛ ꯅꯤꯡꯁꯤꯡꯉꯛꯑꯦ꯫ "ꯄꯥꯕꯨꯡ, ꯆꯦꯡꯍꯤ ꯈꯔ ꯈꯔ ꯊꯤꯜꯂꯛꯑꯝꯕꯗꯣ ꯈꯔ ꯈꯔ ꯑꯃꯨꯛ ꯊꯤꯟꯕꯤꯔꯛꯑꯣ, ꯑꯩ ꯅꯛꯅꯁꯨ ꯂꯩꯔꯦ ꯁ꯭ꯀꯨꯜ" ꯍꯥꯏꯅ꯫ ꯄꯥꯕꯨꯡꯁꯦ ꯑꯗꯨꯝ ꯍꯞꯇꯥ ꯑꯃꯗꯒꯤ ꯊꯥ ꯑꯃ ꯄꯨꯟꯁꯤꯜꯂꯒ ꯆꯦꯡꯍꯤꯁꯦ ꯈꯔ ꯈꯔ ꯑꯃꯨꯛ ꯊꯤꯟꯕ ꯍꯧꯔꯦ꯫ ꯃꯗꯨ ꯂꯨꯕꯗꯩꯗꯤ ꯑꯩ ꯁꯨꯝ ꯌꯥꯝ ꯎꯠꯆꯅꯤꯡꯕꯩꯗꯤ ꯅꯠꯇꯦꯀꯣ, ꯇꯁꯦꯡꯅ ꯑꯩꯅ ꯑꯩꯒꯤꯗꯤ ꯂꯥꯏꯐ ꯑꯦꯛꯖꯥꯝꯄꯜ ꯑꯣꯏꯅ ꯑꯩꯒꯤ ꯁꯝꯁꯦ ꯍꯧꯖꯤꯛ ꯁꯨꯃꯥꯏꯅ ꯁꯥꯡꯉꯒ ꯁꯝꯁꯦ ꯑꯁꯨꯛ ꯊꯤꯅ ꯀꯦꯟꯈꯤꯗ꯭ꯔꯦꯕ ꯆꯦꯡꯍꯤꯁꯦ ꯂꯨꯕꯗꯒꯤ꯫ ꯌꯥꯝ ꯅꯨꯡꯉꯥꯏ ꯍꯥꯏꯇꯥꯔꯦ꯫ ꯑꯗꯨꯅ ꯑꯩꯒꯤ ꯑꯦꯛꯁꯄꯤꯔꯤꯌꯦꯟꯁꯇ ꯆꯦꯡꯍꯤꯁꯦ ꯀꯨꯏꯅ ꯁꯤꯖꯤꯟꯅꯔꯛꯄꯒꯤ ꯃꯇꯦꯛ ꯈꯔ ꯁꯨꯝ ꯊꯝꯖꯒꯦ꯫ ꯑꯩꯅ ꯁꯝꯁꯦ ꯀꯔꯤꯒꯨꯝꯕ ꯃꯅꯥꯝ ꯌꯥꯝ ꯇꯥꯍꯟꯅꯤꯡꯉꯕ, ꯁꯝꯁꯦ ꯖꯤꯔꯤ ꯖꯤꯔꯤ ꯅꯥꯟꯗꯅ ꯁꯦꯝꯄꯨ ꯂꯧꯕꯗꯨꯅ ꯖ꯭ꯋꯥꯏ ꯖ꯭ꯋꯥꯏ ꯇꯥꯔꯒ ꯁꯨꯇꯤꯡꯒꯨꯝꯕ ꯂꯩꯕꯗ ꯍꯦꯛ ꯊꯥꯗꯣꯛꯅꯤꯡꯉꯒꯗꯤ ꯑꯩꯗꯤ ꯑꯩꯈꯣꯏꯒꯤ ꯖꯨꯕꯥ ꯀꯨꯁꯨꯝꯁꯦ ꯈꯔ ꯌꯥꯝꯅ ꯍꯥꯞꯆꯤꯟꯖꯩꯌꯦ꯫ ꯍꯤꯕꯤꯁꯀꯁ ꯀꯥꯏꯅ ꯍꯥꯏꯕ ꯖꯨꯕꯥ ꯀꯨꯁꯨꯝ ꯃꯅꯥ ꯑꯗꯒꯤ ꯂꯩꯁꯦ ꯍꯥꯞꯆꯤꯜꯂꯒ ꯂꯨꯏ, ꯃꯅꯥꯝ ꯇꯥꯏ꯫ ꯑꯗꯩ ꯁꯝꯁꯦ ꯈꯤꯇꯪ ꯃꯆꯨꯁꯦ ꯈꯔ ꯑꯣꯟꯁꯤꯜꯂꯛꯑꯦ, ꯅꯨꯡꯁꯥꯗ ꯀꯩꯗ ꯑꯦꯛꯁꯄꯣꯖ ꯇꯧꯃꯟꯗꯅ ꯃꯇꯣꯟꯁꯦ ꯀꯥꯏꯔꯦ, ꯑꯗꯒꯤ ꯀꯩ ꯍꯥꯏꯅꯤ, ꯃꯇꯣꯟꯁꯦ ꯄꯣꯛꯈꯥꯏꯕ ꯍꯥꯏꯒꯗ꯭ꯔꯥ, ꯑꯗꯨ ꯇꯧꯔꯦ ꯍꯥꯏꯅ ꯈꯜꯂꯗꯤ ꯑꯩ ꯍꯩꯀꯨꯒꯨꯝꯕ ꯀꯩꯒꯨꯝꯕꯁꯦ ꯈꯔ ꯌꯥꯝꯅ ꯍꯥꯞꯆꯤꯟꯖꯔꯒ ꯂꯨꯖꯩ꯫ ꯑꯗꯒꯤ ꯑꯃꯨꯛ ꯁꯨꯝ ꯍꯥꯏꯗꯤ ꯀꯩ ꯍꯥꯏꯇꯥꯔꯦ, ꯁꯝꯁꯦ ꯌꯥꯝ ꯂꯩꯈ꯭ꯔꯦ꯫ ꯑꯗꯩ ꯂꯨꯄꯧ ꯈꯤꯇꯪ ꯊꯥꯡꯖꯜꯂꯦ ꯍꯥꯏꯗꯤ ꯆꯝꯄ꯭ꯔꯥꯁꯦ ꯈꯔ ꯌꯥꯝ ꯍꯥꯞꯄꯒ ꯂꯨꯖꯩ ꯆꯤꯡꯍꯤꯁꯤꯗ꯫ ꯑꯇꯩ ꯃꯆꯜꯗꯨꯁꯨ ꯍꯥꯞꯇꯣꯏꯅꯤꯀꯣ, ꯃꯅꯝ ꯅꯨꯡꯁꯤꯅꯕ, ꯑꯗꯒꯤ ꯁꯝ ꯐꯅꯕ꯫ ꯑꯗꯨꯅ ꯀꯣꯛꯁꯦ ꯌꯥꯝ ꯏꯪꯕ꯫ ꯑꯩꯁꯦ ꯃꯇꯝ ꯑꯃꯗ ꯗꯤꯄ꯭ꯔꯦꯁꯟꯅ ꯅꯥꯒꯦ ꯇꯧꯔꯝꯃꯦ ꯌꯥꯝ ꯀꯨꯏꯅ꯫ ꯑꯗꯨꯕꯨ ꯆꯤꯡꯍꯤꯁꯦ ꯂꯨꯕꯗꯒꯤꯗꯤ, ꯁꯤ ꯑꯩ ꯄꯨꯡꯍꯥꯏ ꯍꯥꯏꯖꯟꯕ ꯃꯥꯅꯤꯀꯣ, ꯆꯤꯡꯍꯤꯁꯦ ꯁꯨꯝ ꯂꯨꯕꯗꯒꯤꯗꯤ ꯑꯩꯗꯤ ꯂꯣꯏꯅ ꯑꯦꯛꯖꯥꯝꯄꯜ ꯑꯣꯏꯅ ꯂꯩ꯫ ꯑꯩ ꯍꯧꯖꯤꯛ ꯆꯠꯂ ꯗꯣꯛꯇꯔ ꯂꯦꯅꯤꯟꯗ ꯍꯪꯕꯤꯔꯨꯔꯁꯨ ꯑꯗꯨꯝ ꯍꯥꯏꯔꯛꯀꯅꯤ, "ꯇꯣꯟꯊꯣꯏꯗꯣ ꯑꯩ ꯃꯅꯥꯛ ꯂꯥꯛꯑꯝꯕꯅꯤꯅꯦꯅ"꯫ ꯑꯩ ꯆꯠꯆꯔꯣꯏꯕ ꯍꯤꯗꯥꯛ ꯆꯥꯕ ꯍꯧꯔꯀꯥꯟꯗ, ꯍꯤꯗꯥꯛꯁꯦ ꯆꯥꯔꯒ ꯑꯩꯁꯦ ꯅꯝꯖꯟꯃꯟꯈꯤꯗꯅ ꯑꯦꯛꯇꯤꯡꯒꯁꯦ ꯇꯧꯕ ꯉꯝꯃꯛꯇꯕꯗꯒꯤ ꯑꯩꯅ ꯀꯔꯤ ꯎꯄꯥꯏ ꯇꯧꯒꯗꯒꯦꯅ ꯈꯟꯕꯗ, ꯊꯥꯏꯅ ꯑꯩꯈꯣꯏ ꯑꯕꯣꯛꯅ ꯆꯤꯡꯍꯤ ꯂꯣꯟꯕꯤꯔꯝꯕꯗꯨ ꯅꯤꯡꯁꯤꯡꯉꯛꯄ ꯍꯥꯏꯇꯥꯔꯦ, ꯆꯐꯨꯗ ꯇꯧꯔꯒ ꯇꯧꯕꯗꯣ꯫ ꯑꯗꯩ ꯑꯩꯅ ꯆꯤꯡꯍꯤꯁꯦ ꯅꯤꯡꯁꯤꯡꯉꯛꯄꯅꯦ꯫ ꯑꯗꯨ ꯀꯣꯏꯟꯁꯤꯗꯦꯟꯁ ꯍꯥꯏꯒꯗ꯭ꯔꯥ, ꯌꯥꯝ ꯅꯨꯡꯉꯥꯏꯕ ꯑꯃꯅ, ꯄꯥꯕꯨꯡꯅ ꯃꯇꯝꯗꯨꯗ ꯆꯤꯡꯍꯤꯒꯤ ꯑꯦꯗꯁꯦ ꯇꯧꯕꯤꯗ ꯌꯥꯗꯦꯅ ꯑꯃꯨꯛ ꯂꯥꯛꯁꯟꯕꯅꯦꯕ꯫ ꯑꯩꯅ ꯀꯃꯥꯏꯅꯅꯣꯅꯦ ꯑꯩꯅ ꯆꯤꯡꯍꯤ ꯂꯨꯕ ꯍꯧꯔꯛꯄꯁꯤꯗ ꯄꯥꯕꯨꯡꯅ ꯂꯥꯛꯄꯤꯔꯤꯁꯤꯕꯣꯅ꯫ ꯑꯗꯨꯃꯥꯏꯅ ꯇꯧꯗꯅ ꯆꯤꯡꯍꯤꯒꯤ ꯇꯞ ꯇꯞꯅ ꯍꯧꯈꯤꯕꯅꯦ꯫ ꯑꯗꯨꯕꯨ ꯑꯩꯈꯣꯏ ꯃꯅꯤꯄꯨꯔꯁꯤꯗ ꯅꯠꯇꯦ, ꯍꯧꯖꯤꯛ ꯋꯥꯔꯜ ꯋꯥꯏꯗꯇ ꯌꯥꯝꯅ ꯆꯠꯅꯔꯤꯁꯦ꯫ ꯈꯤꯇꯪ ꯅꯥꯇꯩ ꯆꯥꯗꯕ, ꯑꯗꯒꯤꯗꯤ ꯀꯩꯅꯣꯝꯃ ꯍꯥꯏꯇꯥꯔꯦ, ꯑꯁ꯭ꯋꯥꯏꯗ ꯀꯥꯎꯊꯠꯅꯔꯦ, ꯐꯨꯅꯔꯦ ꯍꯥꯏꯔꯗꯤ ꯚꯥꯏꯔꯦꯜ ꯍꯦꯛꯇ ꯆꯠꯂꯦꯕ꯫ ꯑꯗꯒꯤꯗꯤ ꯑꯩꯈꯣꯏ ꯃꯥꯡꯗꯁꯨ ꯂꯦꯡꯁꯤꯟꯕꯤꯔꯦ, ꯑꯩꯈꯣꯏ ꯑꯣꯖꯥ ꯗꯅꯕꯤꯔꯅ ꯈꯤꯇꯪ ꯋꯥ ꯉꯥꯡꯕꯤꯕꯗꯀꯣ, ꯈꯤꯇꯪ ꯅꯨꯡꯉꯥꯏꯕ, ꯍꯥꯏꯕꯗꯤ ꯍꯧꯖꯤꯛ ꯍꯧꯖꯤꯛ ꯊꯣꯛꯏꯕ ꯊꯧꯗꯣꯛꯁꯤꯗ ꯃꯔꯤ ꯂꯩꯅꯕ ꯑꯦꯛꯖꯥꯝꯄꯜꯒ ꯄꯤꯔ ꯉꯥꯡꯕꯁꯦ ꯚꯥꯏꯔꯦꯜ ꯍꯦꯛꯇ ꯆꯠꯂꯦꯕ꯫ ꯑꯗꯨꯒ ꯌꯥꯝ ꯆꯤꯡ ꯂꯦꯝꯅ ꯍꯦꯛꯇ ꯆꯤꯡꯍꯤꯁꯤꯃ ꯂꯩꯕꯤꯔꯣ ꯀꯥꯏꯅ ꯁꯨꯃꯥꯏꯅ ꯎꯠꯂꯒ ꯆꯤꯡꯍꯤꯁꯦ ꯐꯕꯅꯤ ꯀꯥꯏꯅ ꯍꯥꯏꯔꯗꯤ ꯀꯅꯥꯝꯇꯅ ꯍꯦꯛꯇ ꯇꯧꯅꯤꯡꯗꯦ꯫ ꯑꯗꯨꯅ ꯈꯤꯇꯪ ꯁꯤꯒꯤ ꯑꯦꯗꯀꯤ ꯃꯇꯥꯡꯁꯤꯗꯗꯤ ꯑꯩꯈꯣꯏꯒꯤ ꯃꯥꯔꯀꯦꯇꯤꯡ ꯄꯥꯏꯕꯤꯔꯤꯕ, ꯃꯥꯔꯀꯦꯠꯀꯤ ꯅꯩꯅꯕꯤꯕ ꯃꯤꯅ ꯍꯦꯟꯅ ꯈꯪꯕꯤꯔꯅꯤ꯫ ꯆꯠꯍꯟꯕꯁꯨ ꯆꯨꯝꯃꯦ ꯍꯥꯏꯅ ꯈꯜꯂꯦ ꯈꯤꯇꯪ, ꯍꯥꯏꯗꯤ ꯃꯥꯔꯀꯦꯠꯁꯦ ꯁꯤ ꯇꯧꯕ ꯆꯨꯝꯃꯦ ꯍꯥꯏꯅ꯫ ꯀꯩꯒꯤꯅꯣ ꯍꯥꯏꯕ ꯃꯇꯝꯗ ꯑꯩꯈꯣꯏꯅ ꯍꯥꯏꯅꯕ ꯂꯩꯕꯗꯣ, "Don't judge a book by its cover" ꯍꯥꯏꯅ꯫ ꯃꯥꯒꯤ ꯀꯕꯔꯗꯣ ꯌꯦꯡꯉꯒ ꯑꯩꯈꯣꯏꯅ ꯁꯝꯄꯨꯒꯤ ꯃꯁꯛ ꯐꯖꯕ ꯑꯦꯗ ꯇꯧꯔꯛꯄꯗ ꯃꯣꯏꯒꯤ ꯍꯦꯛꯇ ꯄ꯭ꯂꯥꯁꯇꯤꯛꯀꯤ ꯁꯝꯅꯤ ꯈꯪꯗꯦ, ꯀꯩꯅꯤ ꯈꯪꯗꯦ, ꯑꯦꯗꯇ ꯃꯇꯦꯛ ꯃꯇꯦꯛ ꯁꯝꯖꯜꯂ ꯅꯝꯕ ꯖ꯭ꯋꯥꯏ ꯇꯥꯕꯗꯨꯗ ꯑꯩꯈꯣꯏꯁꯦ ꯉꯥꯎꯈꯤꯗꯅ ꯅꯨꯄꯤꯗꯨꯁꯨ ꯃꯁꯛ ꯐꯖꯕ ꯑꯃ ꯎꯠꯂꯛꯑꯅꯤ꯫ ꯑꯗꯩꯗꯤ, "ꯑꯦ, ꯁꯨꯃꯥꯏꯅ ꯐꯖꯗꯣꯏ ꯃꯥꯜꯂꯦ ꯑꯩꯈꯣꯏꯁꯦꯅ" ꯈꯜꯂꯒ ꯁꯦꯝꯄꯨꯁꯦ ꯍꯦꯛꯇ ꯑꯦꯇ꯭ꯔꯦꯛꯁꯟꯁꯦ ꯑꯗꯣꯝꯗ ꯂꯩꯈꯤꯗꯅ ꯍꯦꯛꯇ ꯂꯨꯕ ꯍꯧꯕꯅꯦꯕ꯫ ꯑꯗꯨꯒ ꯁꯝꯗꯤ ꯄꯨꯡꯃꯥꯡ ꯃꯥꯡꯕ꯫ ꯑꯗꯨꯅ ꯈꯔ ꯂꯩꯔꯒ ꯀꯦꯔꯥꯇꯤꯟ ꯇꯧꯔꯅꯤ, ꯑꯃꯨꯛ ꯇꯧꯔꯅꯤ, ꯁꯝ ꯁ꯭ꯇ꯭ꯔꯦꯠꯅꯤꯡ ꯇꯧꯔꯅꯤ, ꯇꯧꯔꯅꯤ꯫ ꯑꯗꯨꯅꯒ ꯁꯝ ꯐꯒꯠꯂꯛꯄꯩ ꯋꯥꯗꯤ ꯂꯩꯇꯦ꯫ ꯑꯗꯨꯝ ꯅꯣꯡꯃ ꯅꯣꯡꯃꯩ ꯁꯝꯁꯦ, ꯑꯗꯨꯒꯤ ꯑꯩꯈꯣꯏꯒꯤ ꯁꯝ ꯄꯥꯔꯃꯤꯅꯦꯟ ꯇꯧꯔꯨꯕꯅꯒ ꯃꯥꯡꯕ ꯁꯝꯁꯤꯗꯤ ꯑꯩꯒꯤꯗꯒ ꯃꯥꯡꯉꯤꯁꯦ ꯑꯔꯣꯏꯕꯅꯤ꯫ ꯍꯧꯔꯛꯄ ꯃꯇꯝꯗ ꯑꯩꯅ ꯐꯤꯂꯝ ꯀꯨꯝꯕ ꯍꯧꯔꯛꯄꯗ ꯁꯨꯃꯥꯏꯅ ꯇꯧꯅꯩꯅ ꯁꯝ ꯈꯔ ꯈꯔ ꯈꯣꯏꯅ ꯇꯧꯔꯨꯕꯒꯤ ꯑꯩꯁꯦ ꯗꯣꯁꯥꯅꯦꯕ꯫ ꯑꯗꯨꯗꯒꯤ ꯑꯗꯨꯝ ꯁꯝꯁꯦ ꯁꯦꯝꯕꯗ, ꯔꯤꯄꯦꯌꯔ ꯇꯧꯕꯗ ꯌꯥꯗꯕꯗꯨꯅ ꯌꯥꯕꯗꯨꯅ ꯍꯧꯖꯤꯛꯇꯤ ꯆꯤꯡꯍꯤ ꯂꯨꯕꯗꯒꯤ ꯀꯌꯥꯝ ꯅꯨꯡꯉꯥꯏꯔꯦ꯫ ꯁꯝꯁꯤꯁꯨ ꯅꯨꯡꯉꯥꯏꯔꯦ, ꯋꯥꯈꯜꯁꯨ ꯏꯪꯉꯦ, ꯂꯣꯏ ꯅꯨꯡꯉꯥꯏꯔꯦ ꯍꯥꯏꯇꯥꯔꯦ꯫ ꯂꯣꯏꯁꯜꯂꯣꯅ ꯄꯥꯎ ꯂꯥꯛꯑꯦ꯫ ꯑꯗꯨꯅ ꯃꯌꯥꯝꯁꯨ ꯉꯥꯡꯕꯤꯒꯗꯕ ꯃꯌꯥꯝꯁꯨ ꯂꯩꯕꯅ, ꯑꯈꯪ ꯑꯍꯩ ꯃꯌꯥꯝꯅ ꯆꯤꯡꯍꯤꯒꯤ ꯃꯇꯥꯡꯗ ꯑꯇꯩ ꯑꯇꯩ ꯀꯥꯟꯅꯕ ꯀꯔꯤ ꯀꯔꯥꯗꯨꯗꯤ ꯑꯈꯪ ꯑꯍꯩ ꯁꯥꯏꯟꯇꯤꯁ ꯌꯥꯎꯔꯤꯕ ꯃꯌꯥꯝꯅ ꯊꯝꯕꯤꯔꯝꯒꯅꯤ ꯍꯥꯏꯅ ꯈꯟꯖꯩ꯫ ꯃꯇꯥꯡ ꯑꯁꯤꯗ ꯑꯩ ꯁꯨꯝ ꯂꯣꯏꯁꯤꯟꯖꯔꯒꯦ꯫ Thank you. ꯊꯥꯒꯠꯆꯔꯤ ꯏꯆꯦ꯫ ꯃꯔꯛ ꯊꯠꯅ ꯂꯦꯡꯕꯤꯔꯛꯂꯤꯕ ꯈ꯭ꯋꯥꯏ ꯄꯨꯝꯅꯃꯛꯀꯤ ꯃꯐꯝꯗ ꯀꯔꯤꯒꯨꯝꯕ ꯑꯝꯇꯪ ꯅꯤꯡꯁꯤꯡꯖꯒꯦ, ꯃꯗꯨꯗꯤ ꯑꯩꯈꯣꯏ ꯉꯁꯤꯒꯤ ꯊꯧꯔꯝ ꯑꯁꯤꯗꯩꯗ ꯂꯦꯡꯕꯤꯔꯛꯂꯤꯕ ꯑꯩꯈꯣꯏ ꯁꯛꯅꯥꯏꯔꯕ ꯑꯣꯖꯥꯁꯤꯡ, ꯁꯦꯂꯦꯕ꯭ꯔꯤꯇꯤꯁꯤꯡ ꯃꯌꯥꯝ ꯌꯥꯎꯕꯅꯤꯅ, ꯄꯨꯟꯅ ꯐꯣꯇꯣ ꯀꯥꯞꯃꯤꯟꯅꯅꯤꯡꯕꯒꯤ ꯈꯨꯗꯣꯡꯆꯥꯕ ꯄꯥꯝꯕꯤꯔꯒꯗꯤ ꯑꯩꯈꯣꯏ ꯐꯣꯇꯣ ꯕꯨꯠ ꯃꯥꯡ ꯅꯥꯀꯜ ꯁꯣꯝꯗ ꯁꯦꯝꯖꯔꯤ꯫ ꯃꯁꯤꯒꯤ ꯈꯨꯗꯣꯡꯆꯥꯕꯁꯨ ꯂꯧꯕꯤꯌꯨ ꯍꯥꯏꯅ ꯈ꯭ꯋꯥꯏ ꯄꯨꯝꯅꯃꯛꯀꯤ ꯃꯐꯝꯗ ꯊꯝꯖꯔꯤ꯫ ꯑꯩꯈꯣꯏ ꯃꯈꯥ ꯇꯥꯔꯛꯄ ꯑꯣꯏꯅ ꯏꯪ ꯀꯨꯝꯖꯥ 2017ꯗꯒꯤ ꯏꯃꯥ ꯆꯦꯡꯍꯤꯗ ꯈꯣꯏꯗꯥꯖꯕꯤ, ꯍꯧꯖꯤꯛ ꯍꯧꯖꯤꯛꯃꯛ IS ꯀꯣꯝ ꯃꯦꯗꯤꯌꯥꯗ ꯁꯕ ꯏꯗꯤꯇꯔ ꯑꯣꯏꯔꯤꯕꯤ, ꯃꯦꯗꯤꯌꯥꯒꯤ ꯂꯝꯗ ꯈꯪ ꯍꯩꯔꯕꯤ, ꯖꯔꯅꯦꯂꯤꯁ ꯑꯣꯏꯅ ꯍꯧꯔꯛꯂꯕꯤ ꯑꯣꯀ꯭ꯔꯝ ꯄꯤꯡꯀꯤꯅ ꯃꯍꯥꯛꯀꯤ ꯑꯣꯏꯕ ꯋꯥꯐꯝ ꯃꯤꯌꯥꯝꯗ ꯇꯝꯕꯤꯒꯗꯧꯔꯤ꯫ ꯀꯧꯁꯤꯟꯖꯔꯤ ꯑꯩꯒꯤ ꯏꯆꯦ ꯑꯣꯀ꯭ꯔꯝ ꯄꯤꯡꯀꯤ꯫ ꯃꯌꯥꯝꯕꯨ ꯈꯨꯔꯨꯝꯖꯔꯤ ꯑꯃꯗꯤ ꯉꯁꯤꯒꯤ ꯌꯥꯏꯐꯔꯕ ꯄꯨꯡꯐꯝ ꯑꯁꯤꯗ 9ꯁꯨꯕ ꯏꯃꯥ ꯆꯤꯡꯍꯤꯒꯤ ꯐꯥꯎꯟꯗꯦꯁꯟ ꯗꯦ ꯑꯁꯤꯗ ꯂꯦꯡꯕꯤꯔꯛꯂꯤꯕ ꯈ꯭ꯋꯥꯏ ꯄꯨꯝꯅꯃꯛꯄꯨꯁꯨ ꯑꯩꯅ ꯏꯀꯣꯛ ꯅꯣꯟꯅ ꯈꯨꯔꯨꯝꯖꯔꯤ꯫ ꯉꯁꯤꯒꯤ ꯅꯨꯃꯤꯠ ꯑꯁꯦ ꯑꯩꯒꯤ ꯄꯨꯟꯁꯤꯗꯁꯨ ꯌꯥꯝꯅ ꯃꯔꯨ ꯑꯣꯏꯕ ꯅꯨꯃꯤꯠꯅꯤ ꯍꯥꯏꯕ ꯌꯥꯏ꯫ ꯀꯔꯤꯒꯤꯅꯣ ꯍꯥꯏꯕ ꯃꯇꯝꯗ ꯍꯧꯖꯤꯛ ꯐꯥꯎꯕꯗ ꯑꯩꯒꯤ ꯏꯊꯧꯁꯦ ꯃꯤꯌꯥꯝꯗ ꯑꯗꯨꯒ ꯈꯪ ꯍꯩꯔꯕ ꯑꯣꯖꯥꯁꯤꯡꯗ ꯋꯥꯍꯪ ꯍꯪꯕꯇ ꯑꯣꯏꯕ, ꯗꯤꯁꯀꯁꯟꯗ "ꯑꯣꯖꯥ, ꯁꯤ ꯇꯧꯔꯤꯁꯦ ꯀꯔꯤꯒꯤꯅꯣ? ꯁꯣꯝꯅ ꯀꯔꯤ ꯐꯥꯎꯕꯤ?" ꯁꯨꯝ ꯍꯪꯕ꯫ ꯑꯗꯨꯕꯨ ꯉꯁꯤ ꯐꯣꯔ the first time ꯑꯩꯉꯣꯟꯗ ꯄꯥꯕꯨꯡꯅ ꯋꯥꯍꯩ ꯈꯔꯗꯪ ꯐꯣꯡꯗꯣꯛꯄꯤꯌꯨ ꯍꯥꯏꯕꯁꯦ, ꯃꯁꯤ ꯑꯩ ꯌꯥꯝꯅ ꯍꯔꯥꯎꯖꯩ, ꯑꯗꯨꯒ ꯑꯄꯦꯟꯕꯁꯨ ꯄꯣꯛꯆꯩ꯫ ꯑꯗꯨꯒ ꯄꯥꯕꯨꯡꯒ ꯑꯩꯒꯁꯦ ꯌꯥꯝꯅ ꯃꯔꯤꯁꯦ ꯌꯥꯝ ꯅꯛꯅꯕ꯫ ꯀꯔꯤꯒꯤꯅꯣ ꯍꯥꯏꯕ ꯃꯇꯝꯗ ꯄꯥꯕꯨꯡꯒꯤ ꯑꯍꯥꯟꯕ ꯏꯟꯇꯔꯚ꯭ꯌꯨ ꯂꯧꯈꯤꯕꯁꯦ ꯑꯩ ꯑꯣꯏꯕ꯫ ꯑꯗꯨꯒ ꯏꯝꯄꯦꯛꯇꯁꯨ ꯑꯃꯨꯛ, ꯏꯝꯄꯦꯛꯇ ꯇꯧꯖꯔꯝꯕ ꯃꯇꯝꯗꯁꯨ ꯄꯥꯕꯨꯡꯒꯤ ꯏꯟꯇꯔꯚ꯭ꯌꯨ ꯂꯧꯈꯤꯕꯁꯦ ꯑꯩ ꯑꯣꯏꯕ꯫ ꯑꯗꯨꯗꯨꯅ ꯄꯥꯕꯨꯡꯅ ꯀꯨꯏꯔꯕꯒꯤ ꯃꯇꯨꯡꯗ ꯐꯣꯟ ꯇꯧꯕꯤꯔꯛꯑꯒ, ꯑꯩ ꯊꯥꯖꯗꯦꯀꯣ ꯐꯣꯟ ꯇꯧꯔꯛꯄꯁꯦ ꯄꯥꯕꯨꯡꯅ꯫ ꯑꯗꯨꯒ "ꯄꯤꯡꯀꯤ, ꯅꯪ ꯁꯨꯃꯥꯏꯅ ꯋꯥ ꯉꯥꯡꯕꯤꯗꯕ ꯌꯥꯗ꯭ꯔꯦ" ꯍꯥꯏꯕꯁꯤꯗ ꯑꯩ ꯈꯜꯂꯤ, ꯑꯩ ꯀꯔꯤ ꯉꯥꯡꯗꯣꯏꯅꯣ? ꯑꯣꯖꯥ ꯙꯅꯕꯤꯔ ꯍꯣꯏ ꯂꯥꯛꯀꯅꯤ, ꯑꯣꯖꯥ ꯆꯤꯡꯂꯦꯟ ꯍꯣꯏ ꯂꯥꯛꯀꯅꯤ ꯍꯥꯏꯕꯁꯤ, ꯑꯁ, ꯀꯩꯅꯣ ꯑꯩ ꯉꯥꯡꯗꯣꯏꯁꯦ ꯈꯜꯂꯦꯕ꯫ ꯑꯍꯤꯡ ꯇꯨꯝꯕ ꯌꯥꯗꯦꯕ꯫ ꯀꯩꯒꯤꯅꯣ ꯍꯥꯏꯗꯤ ꯐꯝꯃꯤꯟꯅꯔꯒ ꯑꯣꯖꯥꯁꯤꯡꯁꯤꯗ ꯑꯩꯅ ꯋꯥꯍꯪ ꯑꯗꯨꯝ ꯍꯪꯖꯕ, ꯑꯩꯅ ꯏꯁꯣꯔꯗꯧꯅ ꯂꯥꯠꯆꯕ ꯑꯣꯖꯥꯁꯤꯡꯅꯦ ꯍꯥꯏꯇꯥꯔꯦ꯫ ꯕꯠ ꯉꯁꯤꯒꯤ ꯑꯣꯄꯣꯔꯆꯨꯅꯤꯇꯤꯁꯦ ꯐꯪꯕꯁꯤꯗ ꯃꯤꯌꯥꯝꯅꯕꯨꯗꯤ ꯏꯃꯥ ꯆꯤꯡꯍꯤꯒꯤ ꯃꯔꯝꯗ ꯃꯌꯥꯝ ꯍꯥꯏꯕꯤꯔꯝꯃꯦ꯫ ꯑꯗꯨꯒ ꯂꯨꯖꯕꯗꯤ ꯇꯁꯦꯡꯅꯃꯛꯀꯤꯗꯤ ꯅꯨꯡꯉꯥꯏ꯫ ꯑꯩ ꯃꯇꯝ ꯀꯨꯏꯅ ꯂꯨꯔꯨꯗ꯭ꯔꯦ, ꯄꯥꯕꯨꯡꯅ ꯍꯦꯛ ꯄꯤꯕꯤꯔꯝꯕꯅꯦ, ꯑꯣꯐꯤꯁꯀꯤ ꯃꯈꯥꯗ ꯍꯦꯛ ꯊꯝꯕꯤꯔꯝꯕꯅꯦ꯫ ꯑꯗꯣ ꯑꯩꯅ ꯄ꯭ꯔꯣꯒ꯭ꯔꯦꯁꯁꯦ ꯎꯕ ꯐꯪꯕꯁꯦ ꯀꯔꯤꯗ ꯎꯕ ꯐꯪꯒꯦ ꯍꯥꯏꯕ ꯃꯇꯝꯗ, ꯄꯦꯀꯦꯖꯤꯡꯗꯁꯨ ꯄ꯭ꯔꯣꯒ꯭ꯔꯦꯁ ꯑꯃ ꯎꯕ ꯐꯪꯉꯦꯕ꯫ ꯑꯗꯨꯗꯨꯅ ꯕꯤꯖꯤꯅꯦꯁ ꯑꯃ ꯍꯧꯒꯦ ꯍꯥꯏꯕ ꯃꯇꯝꯗ ꯑꯥꯏꯗꯤꯌꯥꯁꯦ ꯄꯥꯕꯨꯡꯗ ꯌꯥꯝ ꯀ꯭ꯂꯤꯌꯥꯔ ꯑꯣꯏꯅ ꯍꯥꯟꯅꯗꯒꯤ ꯂꯩꯕꯅꯤꯅ, ꯄꯥꯕꯨꯡꯅ ꯀꯔꯤ ꯇꯧꯒꯗꯕꯅꯣ ꯍꯥꯏꯕꯁꯦ ꯅꯦꯛꯁ ꯕꯥꯏ ꯅꯦꯛꯁꯁꯦ ꯈꯪꯕꯅꯤꯅ ꯁꯨꯝ ꯁꯨꯝ ꯆꯥꯎꯈꯠꯂꯛꯄ꯫ ꯑꯗꯨꯒ ꯑꯍꯥꯟꯕ ꯄꯥꯕꯨꯡꯁꯦ ꯔꯤꯇꯥꯌꯔ ꯇꯧꯗ꯭ꯔꯤꯉꯩꯗ ꯑꯩꯅ ꯎꯅꯕ ꯆꯠꯆꯕ ꯃꯇꯝꯁꯤꯗ ꯀꯌꯥꯝꯒꯤ ꯃꯇꯤꯛ ꯕꯤꯖꯤꯅꯦꯁ ꯃꯥꯏꯟꯗꯦꯗ ꯑꯣꯏꯒꯦ ꯍꯥꯏꯕ ꯃꯇꯝꯗ, ꯄꯥꯕꯨꯡꯅ ꯄꯨꯊꯣꯛꯆꯕ, ꯏꯖꯕ ꯂꯥꯏꯔꯤꯛꯁꯦ, ꯈꯨꯠꯍꯩꯕꯁꯤꯡꯒꯤꯁꯦ ꯑꯩꯈꯣꯏꯅ ꯏꯟꯇꯔꯚ꯭ꯌꯨ ꯂꯧꯖꯒꯦꯅ ꯆꯠꯄꯅꯦꯕ꯫ ꯑꯗꯨꯕꯨ ꯄꯥꯕꯨꯡꯅ ꯑꯣꯏꯅ ꯑꯩꯈꯣꯏꯗ ꯋꯥꯔꯤꯁꯦ ꯐꯖꯅ ꯁꯥꯔꯒ ꯂꯥꯏꯔꯤꯛꯁꯦ ꯌꯣꯟꯁꯤꯜꯂꯛꯄ ꯉꯝꯃꯦꯕ꯫ ꯑꯗꯨ ꯃꯇꯝꯗꯨꯗ ꯈꯜꯂꯦꯕ, ꯑꯣ, ꯄꯥꯕꯨꯡꯁꯦ, ꯑꯣ, ꯃꯁꯤ ꯄꯥꯕꯨꯡꯁꯦ ꯁꯤ ꯂꯣꯏꯔꯒꯁꯨ ꯔꯤꯇꯥꯌꯔ ꯇꯧꯔ ꯀꯩꯅꯣꯝꯗꯤ ꯇꯧꯔꯛꯈꯤꯅꯤꯀꯣ ꯍꯥꯏꯕꯁꯦ ꯑꯩꯈꯣꯏꯅ ꯑꯗꯨꯒꯤ ꯃꯣꯃꯦꯟꯇꯨꯗ ꯐꯥꯎꯈꯤ ꯍꯥꯏꯕ ꯇꯥꯔꯦꯀꯣ꯫ ꯑꯗꯨꯒꯤ ꯃꯇꯨꯡꯗꯁꯨ ꯑꯃꯨꯛ ꯄꯥꯕꯨꯡꯒꯤ ꯂꯥꯏꯔꯤꯛꯇꯨꯒꯤ ꯃꯇꯦꯡ ꯂꯧꯔꯒ ꯃꯊꯪ ꯃꯊꯪ ꯑꯩꯈꯣꯏꯒꯤ DDKꯒꯤ ꯗꯦꯕꯂꯞꯃꯦꯟ ꯄ꯭ꯔꯣꯒ꯭ꯔꯥꯝꯗ ꯑꯩꯈꯣꯏꯅ ꯀꯌꯥ ꯑꯃ ꯎꯅꯖꯈ꯭ꯔꯦ꯫ ꯃꯗꯨꯗꯁꯨ ꯑꯩꯈꯣꯏꯗ ꯌꯥꯝꯅ ꯆꯥꯎꯅ ꯃꯇꯦꯡ ꯄꯤꯕꯤꯕꯒꯤꯗꯃꯛꯇ ꯄꯥꯕꯨꯡꯕꯨ ꯍꯟꯅ ꯍꯟꯅ ꯊꯥꯒꯠꯆꯔꯤ꯫ ꯑꯗꯨꯒ ꯄꯥꯕꯨꯡꯒꯤ ꯑꯩꯈꯣꯏꯒꯤ ꯏꯃꯥ ꯆꯦꯡꯍꯤꯁꯦ ꯑꯩꯈꯣꯏꯒꯤ ꯃꯨꯠꯈꯤꯒꯗꯧꯔꯕ, ꯑꯩꯈꯣꯏꯅ ꯅꯣꯡꯃꯇ ꯁꯪꯉꯨꯗ꯭ꯔꯕ, ꯀꯔꯝ ꯀꯥꯟꯗꯅꯣ ꯑꯩꯈꯣꯏꯅ ꯆꯦꯡꯍꯤꯁꯦ ꯂꯣꯟꯗꯣꯏꯁꯦ? ꯑꯉꯥꯡ ꯃꯆꯥ ꯑꯅꯤ ꯆꯦꯜꯂꯦ, ꯑꯃꯁꯨ ꯆꯦꯜꯂꯦ, ꯂꯥꯏꯔꯤꯛꯁꯨ ꯇꯥꯛꯏ, ꯆꯥꯛꯁꯨ ꯊꯣꯡꯉꯤ, ꯀꯣꯟꯁꯨ ꯐꯦꯡꯉꯤ, ꯑꯗꯨ ꯃꯌꯥꯝ ꯃꯔꯛꯇꯨꯗ ꯑꯩꯈꯣꯏ ꯃꯇꯝꯁꯦ ꯁꯪꯗ꯭ꯔꯦꯕ꯫ ꯑꯗꯨꯒ ꯑꯃꯨꯛ ꯄꯥꯝꯖꯔꯨꯕꯗꯒꯤ ꯑꯩꯈꯣꯏꯅ, ꯑꯩ ꯏꯁꯥꯃꯛꯁꯤꯅ ꯅ꯭ꯌꯨꯁꯁꯤꯗ ꯑꯃꯨꯛ ꯈꯣꯡꯗꯥꯔꯨꯕꯅꯤꯅꯀꯣ, ꯃꯇꯝꯁꯦ ꯁꯪꯖꯗꯦꯕ꯫ ꯑꯗꯨꯛꯀꯤ ꯃꯇꯤꯛ ꯅꯪꯅꯕ ꯆꯠꯄꯒ ꯑꯉꯥꯡꯒꯤ ꯍꯣꯠꯅꯕꯒ ꯌꯥꯝꯅ ꯁꯦꯗ꯭ꯌꯨꯜꯁꯦ ꯇꯥꯏꯠ ꯑꯣꯏꯕ꯫ ꯃꯗꯨꯒꯤ ꯃꯇꯝꯁꯤꯗ ꯏꯃꯥ ꯆꯦꯡꯍꯤꯁꯤꯅ ꯑꯩꯈꯣꯏꯗ ꯌꯥꯝꯅ ꯂꯥꯏꯅ ꯑꯩꯈꯣꯏꯅ ꯑꯗꯨꯝ ꯗꯨꯀꯥꯟ ꯑꯃ ꯍꯦꯛꯇꯗꯒꯤ ꯂꯩꯕ ꯐꯪꯍꯟꯕ, ꯁꯨꯃꯥꯏꯅ ꯇꯧꯕꯁꯦ ꯑꯩꯈꯣꯏꯗꯁꯨ ꯃꯔꯨ ꯑꯣꯏꯅ ꯅꯨꯄꯤꯁꯤꯡꯒꯤꯗꯃꯛꯇꯗꯤ ꯌꯥꯝꯅ ꯂꯥꯏꯕꯛ ꯐꯕꯅꯦ ꯍꯥꯏꯅ ꯈꯟꯖꯩꯀꯣ, ꯄꯥꯕꯨꯡꯅ ꯇꯧꯔꯤꯁꯦ꯫ ꯀꯩꯒꯤꯅꯣ ꯍꯥꯏꯕ ꯃꯇꯝꯗ, ꯋꯥꯟꯁ ꯏꯟ ꯑ ꯂꯥꯏꯐ ꯇꯥꯏꯝ ꯅꯨꯄꯤꯁꯤꯡꯁꯦ ꯗꯤꯄ꯭ꯔꯦꯁꯟ ꯌꯥꯝ ꯆꯠꯂꯦ, ꯄꯣꯁꯄꯥꯔꯇꯝ ꯗꯤꯄ꯭ꯔꯦꯁꯟ, ꯑꯗꯨ ꯗꯤꯄ꯭ꯔꯦꯁꯟ ꯑꯩ ꯏꯁꯥꯃꯛꯁꯨ ꯆꯠꯆꯈꯤꯕ꯫ ꯀꯩꯒꯤꯅꯣ ꯍꯥꯏꯕꯗ ꯑꯩꯗꯤ ꯇ꯭ꯋꯤꯟꯁꯀꯤ ꯃꯃꯥꯁꯨ ꯑꯣꯏꯕꯅꯤꯅ ꯌꯥꯝꯅ ꯋꯥꯕ, ꯑꯉꯥꯡ ꯂꯧꯕꯤꯅꯕ ꯂꯩꯇꯕ, ꯑꯩ ꯏꯊꯟꯇꯅ ꯁꯦꯟꯅꯕ, ꯑꯃ ꯃꯅꯤꯡꯗ ꯄꯣꯔꯒ ꯑꯃ ꯃꯃꯥꯡꯗ ꯄꯝꯕꯁꯨ, ꯑꯗꯨꯒꯤ ꯃꯇꯝꯗꯨꯗ ꯑꯩ ꯀꯣꯛꯁꯦ ꯏꯪꯍꯟꯅꯕ ꯀꯔꯝꯅ ꯃꯇꯦꯡ, ꯀꯅꯥꯅ ꯃꯇꯦꯡ ꯄꯥꯡꯉꯛꯏ ꯍꯥꯏꯕ ꯃꯇꯝꯗ ꯏꯃꯥ ꯆꯤꯡꯍꯤꯁꯨ ꯋꯥꯟ ꯑꯣꯐ ꯗꯦꯝꯅꯦꯕ꯫ ꯑꯗꯨꯗꯨꯅ ꯑꯩꯈꯣꯏꯒꯤ ꯄꯨꯟꯁꯤꯁꯦ ꯁꯦꯝꯕꯤꯕꯗꯁꯨ ꯄꯥꯕꯨꯡꯒꯤꯁꯨ ꯌꯥꯝꯅ ꯆꯥꯎꯕ ꯔꯣꯜ ꯑꯃ ꯂꯩꯕꯅꯤꯅ ꯄꯥꯕꯨꯡꯗ ꯊꯥꯒꯠꯆꯅꯤꯡꯉꯤ꯫ ꯑꯗꯨꯒ ꯋꯥꯔꯜ ꯋꯥꯏꯗ ꯑꯣꯏꯅ ꯄꯥꯕꯨꯡꯅ ꯃꯄꯥꯟꯗ ꯊꯥꯗꯣꯛꯅꯕ ꯍꯣꯠꯅꯕ, ꯑꯩꯈꯣꯏꯅ ꯃꯄꯥꯟꯗꯒꯤ ꯁꯨꯝ ꯂꯩꯕꯁꯦ, ꯄꯥꯕꯨꯡꯒꯤꯁꯦ ꯑꯩꯈꯣꯏꯅ ꯅꯨꯃꯤꯠ ꯈꯨꯗꯤꯡꯒꯤ ꯆꯤꯡꯍꯤꯒꯗꯤ ꯂꯨꯖꯕ ꯉꯝꯖꯗꯦꯀꯣ꯫ ꯀꯩꯒꯤꯅꯣ ꯍꯥꯏꯕꯗ ꯀꯣꯁꯁꯤꯁꯨ ꯌꯦꯡꯗꯕ ꯌꯥꯗꯦ꯫ ꯅꯨꯃꯤꯠ ꯈꯨꯗꯤꯡꯒꯤ ꯆꯤꯡꯍꯤꯗꯣ ꯂꯨ ꯂꯩꯔꯒꯗꯤ ꯊꯕꯛꯇꯣ ꯅꯪꯉꯛꯇꯕꯁꯨ ꯌꯥꯎꯋꯦꯕ꯫ ꯑꯗꯨꯅ ꯑꯦꯠꯂꯤꯁ ꯍꯞꯇꯥ ꯑꯃꯗ ꯑꯅꯤꯔꯛꯀꯨꯝꯕꯗꯤ, ꯑꯩꯈꯣꯏꯗꯤ ꯊꯕꯛꯁꯦ ꯌꯥꯝ ꯇꯧꯕꯅꯤꯅ, ꯍꯨꯃꯥꯡꯁꯦ ꯌꯥꯝ ꯇꯥꯕꯅꯤꯅ ꯀꯣꯛꯁꯦ ꯂꯨꯗꯕ ꯌꯥꯗꯦꯕ꯫ ꯑꯗꯨꯗꯨꯅ ꯑꯦꯠꯂꯤꯁ ꯑꯇꯩ ꯃꯇꯝꯗ ꯁꯝꯄꯨꯅ ꯃꯦꯜꯂꯒꯁꯨ ꯆꯤꯡꯍꯤꯁꯤꯗꯤ ꯍꯞꯇꯥ ꯑꯃꯗ ꯑꯅꯤꯔꯛꯀꯨꯝꯕꯗꯤ ꯑꯗꯨꯝ ꯂꯨꯖꯔꯒꯗꯤ ꯍꯦꯟꯅ ꯑꯩꯈꯣꯏ ꯁꯝꯗꯁꯨ ꯅꯨꯡꯉꯥꯏꯕ, ꯑꯗꯨꯒ ꯑꯩꯈꯣꯏꯒꯤ ꯃꯅꯤꯄꯨꯔꯒꯤ ꯁꯦꯟꯃꯤꯠꯂꯣꯟꯗꯁꯨ ꯍꯦꯟꯅ ꯀꯥꯟꯅꯕ ꯑꯣꯏꯒꯅꯤ ꯍꯥꯏꯅ ꯈꯟꯖꯩ꯫ ꯑꯗꯨꯒ ꯄꯥꯕꯨꯡꯒꯤ ꯂꯥꯛꯀꯗꯕ ꯇꯨꯡꯒꯤ ꯚꯦꯟꯆꯔꯗ ꯄꯥꯕꯨꯡꯅ ꯇꯧꯒꯦ ꯍꯥꯏꯅ ꯈꯜꯂꯤꯕ ꯃꯌꯥꯝꯗ ꯁꯨꯡꯁꯣꯏ ꯁꯣꯏꯗꯅ ꯃꯥꯏ ꯄꯥꯛꯄ ꯑꯣꯏꯕꯤꯌꯨ ꯍꯥꯏꯅ ꯑꯩꯒꯤ ꯃꯥꯏꯀꯩꯗꯒꯤ ꯌꯥꯏꯐ ꯄꯥꯎꯖꯦꯜ ꯄꯤꯖꯔꯤ꯫ Thank you so much. ꯊꯥꯒꯠꯆꯔꯤ꯫ ꯃꯊꯪꯗ ꯋꯥꯉꯥꯡꯂꯣꯏ ꯑꯣꯏꯅ ꯀꯧꯁꯤꯟꯖꯔꯤ ꯇꯣꯡꯕ꯭ꯔꯝ ꯑꯃꯔꯖꯤꯠ, ꯈꯧꯔꯤꯔꯣꯜꯒꯤ ꯂꯝꯗ ꯌꯨꯕ ꯄꯨꯔꯁꯀꯥꯔ ꯑꯦꯋꯥꯔꯗꯤ ꯑꯃꯗꯤ ꯀꯂꯝꯅꯤꯁꯅꯤ꯫ ꯍꯧꯈꯤꯕ ꯆꯍꯤ ꯀꯌꯥꯗꯒꯤ ꯏꯃꯥ ꯆꯦꯡꯍꯤꯕꯨ ꯈꯣꯏꯗꯥꯅ ꯁꯤꯖꯤꯟꯅꯔꯛꯂꯕ ꯑꯃꯔꯖꯤꯠꯀꯤ ꯊꯃꯣꯏꯒꯤ ꯑꯁꯦꯡꯕ ꯄꯥꯎꯗꯝꯅꯤ꯫ ꯃꯊꯪꯗ ꯃꯌꯥꯝ ꯄꯨꯟꯅ ꯇꯥꯃꯤꯟꯅꯔꯁꯤ꯫ ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯙꯧ ꯑꯅꯤꯒꯤ ꯃꯐꯝꯗ ꯈꯨꯕꯥꯛ ꯆꯥꯡꯖꯧ 10ꯒ ꯂꯣꯟꯅꯅ ꯆꯪꯖꯔꯤ꯫ ꯑꯗꯨꯒ ꯃꯥꯡꯗ ꯂꯦꯡꯁꯤꯟꯕꯤꯔꯤꯕ ꯑꯣꯖꯥ ꯒꯨꯔꯨ, ꯑꯗꯨꯒ ꯑꯍꯜ ꯂꯃꯟ ꯄꯨꯝꯅꯃꯛꯄꯨ ꯑꯩ ꯏꯀꯣꯛ ꯅꯣꯟꯅ ꯈꯨꯔꯨꯝꯖꯔꯤ꯫ ꯑꯗꯨꯒ ꯉꯁꯤ ꯁꯤꯡꯖꯃꯩ 360ꯒꯤ ꯂꯥꯏꯚ ꯚ꯭ꯌꯨ ꯇꯧꯕꯤꯔꯤꯕ ꯃꯅꯤꯄꯨꯔ ꯃꯤꯌꯥꯝ, ꯑꯗꯨꯒ ꯃꯥꯂꯦꯝꯒꯤ ꯃꯤꯌꯥꯝ ꯄꯨꯝꯅꯃꯛꯄꯨ ꯑꯩ ꯃꯐꯝ ꯑꯁꯤꯗꯒꯤ ꯏꯀꯣꯛ ꯅꯣꯟꯅ ꯈꯨꯔꯨꯝꯖꯔꯤ꯫ ꯇꯁꯦꯡꯕꯗꯤ ꯉꯁꯤꯒꯤ ꯑꯁꯤꯒꯨꯝꯕ ꯑꯣꯄꯣꯔꯆꯨꯅꯤꯇꯤ ꯑꯁꯤ ꯌꯥꯝꯅ ꯇꯥꯡꯅ ꯐꯪꯕ, ꯄꯨꯟꯁꯤꯗ ꯌꯥꯝ ꯇꯥꯡꯅ ꯐꯪꯕ, ꯃꯁꯤ ꯄꯨꯛꯅꯤꯡꯗ ꯈꯟꯕ ꯋꯥꯈꯜ ꯈꯔ, ꯃꯁꯤꯁꯦ ꯑꯩꯈꯣꯏꯒꯤ ꯐ꯭ꯔꯤꯀ꯭ꯋꯦꯟꯁꯤ ꯃꯥꯟꯅꯔꯨꯕ, ꯋꯦꯕ ꯂꯦꯡ ꯃꯥꯟꯅꯔꯨꯕꯅ ꯑꯩꯈꯣꯏ ꯑꯣꯖꯥ ꯀꯩꯅꯣꯒ, ꯑꯩꯈꯣꯏ ꯑꯣꯖꯥ ꯁꯅꯁꯝ ꯕꯤꯔꯦꯟꯒ ꯑꯩꯈꯣꯏ ꯄꯨꯟꯖꯕ ꯐꯪꯖꯕꯅꯦꯅ ꯂꯧꯖꯩ꯫ ꯑꯗꯨꯒ ꯑꯣꯖꯥꯒꯤ ꯏꯃꯥ ꯆꯤꯡꯍꯤꯒꯤ ꯅꯨꯡꯁꯤꯕ ꯋꯥꯔꯤ ꯑꯃꯈꯛꯇꯤ ꯑꯩꯒꯤ ꯄꯔꯁꯅꯦꯜ ꯀꯩꯅꯣꯒꯁꯨ ꯌꯥꯝꯅ ꯑꯦꯇꯦꯆꯃꯦꯟ ꯂꯩꯕ ꯑꯣꯏꯅ ꯇꯧꯋꯦ꯫ ꯀꯩꯅꯣꯗ, ꯑꯩ 2022ꯒꯤ ꯅꯕꯦꯝꯕꯔ ꯂꯥꯁ ꯋꯤꯛꯇ ꯑꯩ ꯂꯨꯍꯣꯡꯖꯈꯤ꯫ ꯑꯗꯨꯗ ꯑꯣꯖꯥꯅ ꯌꯥꯝꯅ ꯅꯨꯡꯁꯤꯅ ꯍꯥꯏꯇꯥꯔꯦ, ꯆꯤꯡꯍꯤ ꯍꯧꯖꯤꯛꯀꯤ ꯁꯤꯒꯤ ꯕꯣꯇꯜꯁꯤꯃꯛꯁꯦ ꯁꯤꯒꯨꯝꯕ ꯑꯅꯤꯈꯛ ꯑꯣꯖꯥꯅ ꯑꯩꯉꯣꯟꯗ ꯈꯨꯗꯣꯜ ꯇꯝꯕꯤꯔꯛꯑꯦ, ꯄꯣꯄꯥꯡ ꯈꯔꯒ ꯍꯥꯏꯇꯥꯔꯦ, ꯏꯃꯥꯟꯅꯕ ꯑꯃꯒꯤ ꯊ꯭ꯔꯨꯗ꯫ ꯑꯣꯖꯥꯗꯤ ꯑꯇꯣꯞꯄ ꯄ꯭ꯔꯣꯒ꯭ꯔꯥꯝ ꯑꯃ ꯂꯩꯕꯅ ꯃꯥꯗꯤ ꯂꯥꯛꯄ ꯉꯝꯗ꯭ꯔꯦꯅ꯫ ꯑꯩꯉꯣꯟꯗ ꯌꯥꯝ ꯅꯨꯡꯁꯤꯖꯈꯤ ꯍꯥꯏꯇꯥꯔꯦ꯫ ꯑꯩꯒꯤ ꯂꯣꯏꯅꯕꯤꯅ ꯍꯥꯏꯔꯤꯕ ꯆꯤꯡꯍꯤ ꯑꯁꯤ ꯂꯨꯔꯒ ꯃꯥꯒꯤ ꯃꯄꯥꯝ ꯆꯥꯛꯀꯧꯕ ꯅꯨꯃꯤꯠꯇꯁꯨ ꯑꯗꯨꯃꯥꯏꯅ ꯆꯤꯡꯍꯤ ꯂꯨꯕ ꯍꯥꯏꯇꯥꯔꯦ꯫ ꯑꯩꯈꯣꯏꯒꯤ ꯐꯦꯃꯤꯂꯤꯁꯨ ꯑꯗꯨꯝ ꯊꯥꯏꯅꯗꯒꯤ ꯆꯤꯡꯍꯤ ꯂꯨꯕꯁꯦ ꯑꯗꯨꯝ ꯏꯕꯣꯛꯀꯤ ꯃꯇꯝꯗꯒꯤ ꯑꯩꯈꯣꯏꯅ ꯈꯪꯖꯍꯧꯕꯗ ꯏꯃꯥ ꯄꯣꯛꯄ ꯏꯕꯣꯛꯁꯦ ꯆꯍꯤ ꯃꯥꯁꯦ 90, 90 ꯄ꯭ꯂꯁꯇ ꯂꯩꯈꯤꯗꯦ꯫ ꯑꯗꯨꯏꯁꯨ ꯃꯥꯒꯤ ꯁꯝꯁꯤ ꯑꯩꯈꯣꯏꯅ, ꯏꯃꯥꯗ ꯑꯩꯅ ꯍꯧꯖꯤꯛ ꯍꯪꯉꯀꯥꯟꯗ ꯑꯩꯈꯣꯏ ꯃꯥꯁꯨ ꯁꯝ ꯑꯗꯨꯝ ꯐꯩ꯫ ꯍꯪꯉꯀꯥꯟꯗ ꯏꯃꯥꯁꯦ ꯆꯤꯡꯍꯤ, ꯏꯕꯣꯛꯁꯦ ꯆꯤꯡꯍꯤ ꯅꯠꯇꯅ ꯑꯇꯣꯞꯄ ꯑꯝꯇ ꯂꯨꯖꯈꯤꯗꯦ꯫ ꯁꯥꯄꯣꯟ, ꯃꯇꯝꯗꯨꯗ ꯁꯥꯄꯣꯟ ꯊꯣꯛꯑꯦ, ꯑꯗꯨꯏꯁꯨ ꯁꯤꯖꯤꯟꯅꯗꯦ ꯍꯥꯏ꯫ ꯑꯗꯨꯒ ꯌꯥꯝ ꯅꯨꯡꯁꯤꯕ ꯑꯃꯅ ꯑꯩꯈꯣꯏ ꯂꯣꯛꯇꯥꯛꯇꯒꯤ ꯃꯇꯝꯗꯨꯗ ꯑꯩꯈꯣꯏꯅ ꯈ꯭ꯋꯥꯏꯔꯝꯕꯟ ꯀꯩꯊꯦꯜ ꯀꯥꯕꯁꯦ ꯅꯝꯕꯨꯜ ꯇꯨꯔꯦꯜ ꯃꯔꯤꯟꯗ ꯂꯥꯛꯑꯦ꯫ ꯑꯗ ꯑꯩꯈꯣꯏꯒꯤ ꯏꯃꯥ ꯄꯣꯛꯄ ꯏꯕꯣꯛꯁꯤꯅ ꯀꯩꯊꯦꯜꯗ ꯄꯣꯠ ꯆꯩ ꯉꯥ ꯅꯨꯡ ꯌꯣꯜꯂꯨꯔꯀꯥꯟꯗ ꯃꯈꯣꯏꯅ ꯂꯩꯕꯁꯦ ꯁꯤꯡꯖꯃꯩꯗ, ꯍꯧꯖꯤꯛꯇꯤ ꯑꯩꯅ ꯁꯨꯝ ꯄꯥꯎ ꯂꯧꯕꯗ ꯁꯤꯡꯖꯃꯩꯗ ꯊꯥꯎ ꯑꯍꯤꯡꯕ ꯁꯨꯡꯕ ꯃꯐꯝ ꯑꯃ ꯂꯩꯔꯝꯃꯦ ꯍꯥꯏ꯫ ꯑꯗꯨꯗꯒꯤ ꯊꯥꯎ ꯑꯍꯤꯡꯕꯁꯦ ꯂꯩꯔꯀꯥꯟꯗ ꯄꯣꯔꯛꯑꯀꯥꯟꯗ ꯍꯧꯖꯤꯛꯀꯤ ꯊꯥꯎ ꯑꯍꯤꯡꯕ ꯊꯣꯏꯗꯤꯡ ꯑꯃꯨꯕꯩ ꯊꯥꯎꯁꯤꯅꯦ ꯆꯤꯡꯍꯤ ꯂꯨꯔꯀꯥꯟꯗ ꯇꯩꯔꯤꯁꯦ꯫ ꯉꯁꯥꯏꯒꯤ ꯆꯤꯡꯍꯤꯁꯦ ꯑꯩꯈꯣꯏꯁꯨ ꯑꯗꯨꯝ ꯂꯨꯖꯩꯀꯣ, ꯅꯨꯄꯥ ꯍꯥꯏꯕ ꯅꯨꯄꯤ ꯍꯥꯏꯕ ꯂꯩꯇꯦ꯫ ꯆꯤꯡꯍꯤꯒꯤ ꯃꯥꯒꯤ ꯀꯥꯟꯅꯕꯁꯤ ꯑꯁꯨꯛꯀꯤ ꯃꯇꯤꯛ ꯌꯥꯝꯈ꯭ꯔꯦ꯫ ꯉꯁꯤ ꯑꯣꯖꯥ ꯒꯨꯔꯨ ꯃꯌꯥꯝ, ꯁꯥꯏꯟꯇꯤꯁꯁꯤꯡ, ꯑꯗꯩ ICARꯒꯤ ꯀꯔꯤꯒꯤ ꯃꯌꯥꯝ ꯂꯦꯡꯁꯤꯟꯕꯤꯔꯤ, ꯃꯈꯣꯏꯅꯁꯨ ꯍꯦꯟꯅ ꯈꯪꯕꯤꯔꯕ ꯋꯥꯐꯝꯅꯤ꯫ ꯑꯗꯨꯕꯨ ꯑꯩꯈꯣꯏꯒꯤ ꯀꯜꯆꯔꯒ ꯏꯅꯥꯠꯀ ꯑꯩꯈꯣꯏꯒꯤ ꯄꯨꯋꯥꯔꯤꯒ ꯊꯥꯗꯣꯛꯅꯕ ꯌꯥꯗꯕ ꯃꯔꯤ ꯑꯃ ꯂꯥꯛꯄꯁꯦ, ꯃꯁꯤꯃꯗꯤ ꯑꯩ ꯄꯟꯗꯕ ꯁꯨꯡꯉꯝ ꯉꯝꯗꯦ꯫ ꯉꯁꯥꯏ ꯑꯣꯖꯥ ꯁꯅꯥꯇꯣꯝꯕꯅꯁꯨ ꯍꯥꯏꯕꯤꯔꯝꯃꯦ, ꯋꯥꯈꯜꯂꯣꯟ ꯑꯁꯤ ꯌꯥꯝ ꯃꯥꯟꯅꯔꯝꯃꯦ꯫ ꯏꯃꯥꯅ ꯑꯌꯥꯝꯕ ꯇꯧꯋꯦ, ꯏꯃꯥ, ꯏꯕꯣꯛ, ꯏꯕꯦꯟꯙꯧ, ꯃꯈꯣꯏꯅ ꯆꯤꯡꯍꯤ ꯆꯐꯨꯁꯦ ꯊꯝꯃꯦ꯫ ꯆꯤꯡꯍꯤ ꯆꯐꯨꯁꯦ ꯑꯩꯈꯣꯏꯅꯗꯤ ꯍꯧꯖꯤꯛꯀꯤ ꯃꯇꯝꯗꯗꯤ ꯁꯤꯖꯤꯟꯅꯗ꯭ꯔꯦ꯫ ꯃꯣꯏꯁꯦ ꯚꯦꯂꯨ ꯂꯩꯇꯕ, ꯊꯥꯏꯅꯒꯤ ꯑꯩꯈꯣꯏꯒꯤ ꯈꯨꯅꯨꯡꯒꯤ ꯂꯤꯆꯠ ꯁꯥꯖꯠ ꯑꯣꯏꯅ ꯆꯠꯅꯗꯕ ꯑꯣꯏꯅ ꯈꯜꯂꯦ꯫ ꯃꯁꯤꯁꯦ ꯑꯩꯈꯣꯏꯅ ꯑꯩꯈꯣꯏꯒꯤ ꯍꯧꯖꯤꯛꯀꯤ ꯃꯇꯝꯁꯤꯗ, ꯔꯤꯚꯥꯏꯕꯦꯂꯤꯖꯝꯒꯤ ꯃꯇꯝꯁꯤꯗꯗꯤ ꯕꯦꯛ ꯇꯨ ꯔꯨꯠꯁ ꯍꯥꯏꯕ ꯇꯥꯔꯦ, ꯌꯥꯝꯅ ꯃꯔꯨ ꯑꯣꯏꯕ ꯀꯩꯅꯣꯅꯦ꯫ ꯑꯩꯈꯣꯏꯒꯤ ꯍꯧꯔꯛꯐꯝ, ꯑꯩꯈꯣꯏꯒꯤ ꯍꯧꯐꯝ ꯁꯥꯐꯝ ꯑꯣꯏꯔꯤꯕ ꯈꯣꯏꯔꯤ ꯅꯥꯎꯐꯝ ꯇꯥꯔꯤꯕ ꯂꯝꯗꯝ ꯑꯁꯤꯗ ꯍꯧꯕ ꯀꯥꯟꯅꯔꯕ ꯃꯆꯜ ꯃꯌꯥꯝ, ꯆꯤꯡꯍꯤ ꯃꯆꯜꯗ ꯉꯁꯥꯏ ꯑꯣꯖꯥꯅ ꯄꯟꯕꯤꯈꯤꯕ ꯃꯌꯥꯝ ꯑꯃ, ꯑꯈꯪ ꯑꯍꯩꯅ ꯄꯟꯕꯤꯈꯤꯕ ꯃꯌꯥꯝ ꯑꯃ ꯂꯩꯈ꯭ꯔꯦ꯫ ꯆꯤꯡꯍꯤ ꯃꯆꯜꯗꯗ ꯑꯩꯈꯣꯏ ꯆꯤꯡꯍꯤ ꯃꯆꯜ 20ꯒꯤ ꯃꯊꯛꯇꯅꯦ ꯑꯩꯈꯣꯏꯅ ꯁꯤꯖꯤꯟꯅꯔꯝꯃꯤꯁꯦ꯫ ꯑꯗꯣ ꯏꯃꯥ ꯍꯥꯏꯁꯤꯒ ꯑꯩꯈꯣꯏꯒꯤ ꯊꯃꯣꯏꯒꯤ ꯑꯣꯏꯕ ꯃꯔꯤ ꯑꯃ ꯑꯗꯨꯝ, ꯏꯕꯦꯟꯙꯧ ꯍꯥꯏꯔꯤꯕ, ꯑꯗꯒꯤ ꯑꯩꯈꯣꯏ ꯏꯕꯣꯛ ꯍꯥꯏꯔꯤꯕ ꯊꯃꯣꯏꯒꯤ ꯑꯣꯏꯕ ꯃꯔꯤ ꯑꯃ ꯑꯗꯨꯝ ꯀꯅꯦꯛ ꯇꯧ ꯂꯩꯕ ꯄꯣꯠꯁꯦ ꯑꯩꯈꯣꯏꯅ ꯁꯤꯖꯤꯟꯅꯗꯅ ꯀꯔꯝꯕ ꯄꯣꯠ ꯁꯤꯖꯤꯟꯅꯗꯣꯏꯅꯣ ꯍꯥꯏꯕꯁꯦ ꯑꯩꯈꯣꯏ ꯑꯆꯧꯕ ꯋꯥꯍꯪꯅꯤ꯫ ꯁꯝꯄꯨ ꯍꯥꯏꯕ ꯑꯩꯈꯣꯏꯒꯤ ꯑꯥꯔꯇꯤꯐꯤꯁꯦꯜ ꯑꯣꯏꯕ, ꯀꯦꯃꯤꯀꯦꯜ ꯑꯣꯏꯕ, ꯃꯗꯨ ꯁꯤꯖꯤꯟꯅꯕꯅ ꯀꯔꯤꯁꯨ ꯑꯐꯕ ꯑꯣꯏꯔꯣꯏ꯫ ꯃꯁꯤꯒꯤ ꯏꯂꯥꯏ ꯂꯥꯏꯕ ꯑꯦꯛꯖꯥꯝꯄꯜꯁꯦ ꯑꯩꯈꯣꯏꯒꯤ ꯕꯖꯤ ꯏꯃꯥ ꯍꯣꯏꯗ ꯑꯩꯅ ꯑꯗꯨꯝ ꯌꯦꯡꯖꯩ, ꯑꯗꯨꯒ ꯃꯈꯣꯏꯒꯤ ꯍꯧꯖꯤꯛꯐꯥꯎꯒꯤ ꯂꯥꯛꯏꯕ ꯃꯣꯏꯒꯤ ꯍꯛꯆꯥꯡꯒꯤ ꯐꯤꯕꯝ, ꯆꯍꯤꯁꯦ 80 ꯄ꯭ꯂꯁ ꯑꯣꯏꯔꯦ, ꯑꯗꯨ ꯑꯣꯏꯁꯨ ꯃꯈꯣꯏꯒꯤ ꯁꯝꯁꯦ ꯍꯧꯖꯤꯛ ꯄꯣꯛꯁꯦ ꯌꯥꯝ ꯍꯧꯗ꯭ꯔꯤ ꯍꯥꯏꯇꯥꯔꯦ꯫ 80 ꯄ꯭ꯂꯁꯀꯤ, ꯑꯗꯨ 90 ꯄ꯭ꯂꯁꯀꯤ ꯑꯍꯟꯗ ꯄꯣꯛ ꯍꯧꯗꯕꯒꯤ ꯃꯔꯝꯁꯦ ꯆꯤꯡꯍꯤꯁꯦ ꯆꯥꯡ ꯅꯥꯏꯅ ꯂꯨꯕꯩꯅꯦꯕ꯫ ꯉꯁꯥꯏꯒꯤ ꯊꯕꯛ ꯆꯤꯟꯕꯅ ꯆꯤꯡꯍꯤ ꯂꯣꯟꯕ ꯉꯝꯕ ꯉꯝꯗꯕꯗꯨꯅ ꯑꯃ ꯑꯣꯏꯔꯒꯁꯨ, ꯍꯧꯖꯤꯛꯇꯤ ꯑꯣꯖꯥ ꯕꯤꯔꯦꯟꯅ ꯍꯣꯠꯅꯕꯤꯗꯅ ꯏꯃꯥ ꯍꯥꯏꯕ ꯃꯤꯡꯊꯣꯟꯁꯤꯗ ꯃꯃꯤꯡꯁꯦ ꯌꯥꯝ ꯀꯦꯆꯤ ꯑꯣꯏꯕ, ꯅꯨꯡꯁꯤꯕ ꯍꯥꯏꯇꯥꯔꯦ꯫ ꯑꯩꯈꯣꯏ ꯀꯜꯆꯔꯒ ꯂꯣꯏꯅ ꯔꯨꯇꯦꯠ ꯑꯣꯏꯕꯁꯦ, ꯁꯤꯁꯦ ꯌꯥꯝꯅ ꯑꯩꯉꯣꯟꯗ ꯌꯥꯝ ꯅꯨꯡꯉꯥꯏꯖꯕ ꯍꯥꯏꯇꯥꯔꯦ꯫ ꯑꯗꯣ ꯆꯦꯡ, ꯑꯩꯈꯣꯏꯒꯤ ꯃꯤꯑꯣꯏꯕꯒꯤ ꯊꯋꯥꯏꯗꯤ ꯆꯦꯡꯗ ꯂꯩ ꯍꯥꯏꯕꯁꯤꯃꯁꯨ ꯑꯩꯈꯣꯏ ꯆꯤꯟꯖꯥꯛꯇ ꯂꯩꯌꯦꯕ꯫ ꯆꯤꯟꯖꯥꯛꯀꯤ ꯃꯔꯨ ꯑꯣꯏꯕꯗꯤ ꯑꯩꯈꯣꯏ ꯃꯅꯤꯄꯨꯔꯒꯨꯝꯕ ꯑꯦꯒ꯭ꯔꯤꯀꯜꯆꯔꯦꯜ ꯂꯦꯟ, ꯑꯦꯒ꯭ꯔꯤꯀꯜꯆꯔꯦꯜ ꯀꯟꯇ꯭ꯔꯤꯁꯤꯡ, ꯁ꯭ꯇꯦꯠꯁꯤꯡ, ꯂꯩꯕꯥꯛꯁꯤꯡꯗꯗꯤ ꯆꯦꯡꯁꯦ ꯌꯥꯝ ꯃꯔꯨ ꯑꯣꯏ꯫ ꯉꯁꯥꯏ ꯑꯣꯖꯥ ꯁꯅꯥꯇꯣꯝꯕꯅ ꯍꯥꯏꯕꯤꯕꯗꯣ ꯑꯩ ꯌꯥꯝ ꯑꯗꯨꯗ ꯑꯦꯟꯗꯣꯔꯁ ꯇꯧꯖꯔꯤ꯫ ꯑꯗꯣ ꯆꯦꯡꯒꯤ ꯑꯗꯨꯒꯨꯝꯕ ꯃꯍꯤ, ꯍꯤ ꯌꯥꯏ ꯑꯣꯏꯔꯕ, ꯃꯁꯛ ꯑꯣꯏꯔꯕ ꯆꯦꯡꯍꯤꯁꯤꯗ ꯑꯃꯨꯛ ꯑꯩꯈꯣꯏꯒꯤ ꯐꯖꯔꯕ, ꯑꯩꯈꯣꯏꯒꯤ ꯍꯤꯗꯥꯛ ꯀꯥꯟꯅꯔꯕ, ꯁꯝꯅ ꯇꯦꯔꯥ ꯄꯥꯏꯕꯤꯕꯨ ꯍꯥꯏꯔꯣ, ꯑꯗꯒꯤ ꯁꯝꯕ꯭ꯔꯩ ꯃꯅꯥꯕꯨ ꯍꯥꯏꯔꯣ, ꯑꯗꯩ ꯌꯦꯝꯄꯠꯄꯨ ꯍꯥꯏꯔꯣ, ꯁꯤ ꯃꯌꯥꯝ ꯍꯥꯞꯄꯒ ꯂꯨꯕ ꯍꯥꯏꯁꯦ, ꯃꯁꯤꯗꯒꯤ ꯍꯦꯟꯅ ꯐꯕ ꯑꯩꯈꯣꯏꯒꯤ ꯍꯔꯕꯦꯜ ꯁꯝꯄꯨꯗꯤ ꯑꯃꯠꯇ ꯂꯩꯔꯣꯏ ꯍꯥꯏꯅ ꯂꯧꯖꯩ꯫ ꯑꯗꯨꯒ ꯏꯃꯥ ꯆꯦꯡꯍꯤ ꯁꯨꯃꯥꯏꯅ ꯊꯣꯛꯂꯛꯄꯁꯦ, ꯑꯣꯖꯥ ꯕꯤꯔꯦꯟ ꯅꯠꯇꯦ ꯊꯣꯛꯂꯛꯏꯁꯦ, ꯑꯩꯈꯣꯏꯒꯤ ꯏꯔꯝꯗꯝꯁꯤꯒꯤ ꯏꯄꯥ ꯏꯄꯨ ꯃꯌꯥꯝꯗꯨꯅ, ꯃꯈꯣꯏꯅ ꯑꯣꯖꯥ ꯕꯤꯔꯦꯟꯗ ꯏꯟꯐ꯭ꯂꯨꯌꯦꯟꯁ ꯇꯧꯔꯀꯥꯟꯗ, ꯏꯟꯁꯄꯥꯌꯔ ꯇꯧꯔꯀꯥꯟꯗ ꯑꯣꯖꯥ ꯕꯤꯔꯦꯟ ꯑꯣꯏꯅ ꯊꯣꯛꯂꯛꯄꯅꯤ꯫ ꯑꯣꯖꯥ ꯕꯤꯔꯦꯟ ꯑꯣꯏꯅ ꯎꯕꯤꯒꯅꯨ, ꯁꯤ ꯕꯤꯖꯤꯅꯦꯁꯀꯤ ꯑꯣꯏꯅꯁꯨ ꯎꯕꯤꯒꯅꯨ꯫ ꯑꯩꯈꯣꯏꯒꯤ ꯕꯦꯛ ꯇꯨ ꯔꯨꯠꯁꯀꯤ ꯁꯤꯒꯤ ꯈꯣꯡꯖꯪꯁꯤꯗ ꯍꯥꯏꯇꯥꯔꯦ, ꯑꯩꯈꯣꯏ ꯃꯌꯥꯝ ꯆꯪꯗꯅ ꯑꯩꯈꯣꯏ ꯁꯤꯖꯤꯟꯅꯁꯤ꯫ ꯑꯗꯨꯒ ꯆꯦꯡꯍꯤꯁꯦ ꯍꯤꯡꯍꯟꯁꯤ ꯍꯥꯏꯕ ꯋꯥꯐꯝ ꯈꯔꯁꯤ ꯑꯩ ꯃꯤꯠꯌꯦꯡ ꯇꯥꯕꯤꯔꯤꯕ ꯁꯤꯡꯖꯃꯩ 360ꯒꯤ ꯚ꯭ꯌꯨꯋꯔ ꯃꯌꯥꯝ, ꯑꯗꯨꯒ ꯍꯧꯔꯛꯏꯕ ꯃꯔꯨꯑꯣꯏꯅ ꯇꯨꯡꯒꯤ ꯃꯤꯔꯣꯟꯁꯤꯡꯗꯁꯨ ꯑꯁꯤꯒꯨꯝꯕ ꯈ꯭ꯋꯥꯏꯗꯒꯤ ꯐꯔꯕ ꯑꯩꯈꯣꯏ ꯑꯦꯂꯤꯛꯁꯔ ꯑꯣꯐ ꯂꯥꯏꯐ ꯍꯥꯏꯇꯥꯔꯦ꯫ ꯀꯣꯛꯁꯦ ꯑꯁꯦꯡꯕꯗꯤ ꯂꯨ ꯍꯥꯏ, ꯂꯨꯁꯤꯗꯒꯤ ꯍꯦꯟꯅ ꯂꯨꯕ ꯂꯩꯇꯦ꯫ ꯑꯗꯨꯒ ꯆꯤꯟꯖꯥꯛꯁꯨ ꯑꯩꯈꯣꯏ ꯆꯥꯛ ꯍꯥꯏꯁꯦ, ꯆꯥꯛ ꯉꯥ ꯍꯥꯏꯅ ꯍꯥꯏꯔꯅꯤ, ꯈ꯭ꯋꯥꯏ ꯃꯔꯨ ꯑꯣꯏꯕ꯫ ꯑꯗꯨ ꯁꯤꯒ ꯌꯥꯝꯅ ꯇꯠꯅ ꯊꯥꯅꯕ ꯌꯥꯗ꯭ꯔꯕ ꯃꯔꯤ ꯂꯩꯅꯔꯤꯕ ꯁꯤꯒꯨꯝꯕ ꯏꯃꯥ ꯆꯦꯡꯍꯤ, ꯑꯗꯨꯒ ꯆꯦꯡꯍꯤ ꯆꯐꯨꯒꯤ ꯃꯌꯥꯝ ꯑꯃ ꯂꯩꯈ꯭ꯔꯦ ꯍꯥꯏꯅꯤꯡꯕ ꯊꯥꯖꯅꯕꯤ ꯃꯌꯥꯝ꯫ ꯆꯤꯡꯍꯤ ꯆꯐꯨꯁꯦ ꯑꯁꯦꯡꯕꯗꯤ ꯆꯤꯡꯍꯤ ꯆꯐꯨꯗ ꯆꯩꯒꯨꯝꯕꯒ ꯊꯤꯟꯖꯤꯜꯂ ꯊꯝꯕꯁꯦ ꯑꯉꯥꯡ ꯃꯕꯨꯛ ꯌꯦꯛ ꯁꯥꯎꯋꯦꯅ ꯇꯧꯅꯗꯦ꯫ ꯆꯤꯡꯍꯤ ꯐꯨꯠꯄꯁꯦ ꯑꯁꯨꯛꯀꯤ ꯃꯇꯤꯛ ꯀꯩꯅꯣ ꯇꯧꯅ ꯍꯥꯏꯇꯥꯔꯦ, ꯀꯜꯆꯔ ꯇꯧꯅ ꯍꯥꯏꯇꯥꯔꯦ, ꯇꯧꯍꯩꯕ ꯇꯧꯍꯩꯗꯕ ꯃꯌꯥꯝ ꯂꯩꯌꯦꯕ꯫ ꯑꯗꯨꯒ ꯆꯤꯡꯍꯤꯁꯦ ꯑꯩꯈꯣꯏꯒꯤ ꯏꯪꯈꯣꯜꯒꯤ ꯑꯀꯣꯏꯕꯗ ꯀꯔꯤꯒꯨꯝꯕ ꯑꯩꯈꯣꯏꯅ ꯅꯣꯡꯃ ꯄꯥꯟꯕꯗ ꯑꯣꯏꯔꯁꯨ, ꯍꯨꯝꯅꯤ ꯄꯥꯟꯕꯗ ꯑꯣꯏꯔꯁꯨ, ꯅꯨꯃꯤꯠ ꯑꯐꯕꯗ ꯆꯥꯏꯊꯣꯛꯄ ꯃꯇꯝꯗ ꯇꯤꯃꯨ ꯂꯥꯏꯃꯨ ꯐꯠꯇꯕ ꯆꯪꯕ ꯉꯝꯗꯦ ꯍꯥꯏꯕꯒꯤ ꯊꯥꯖꯅꯕꯤ ꯂꯩ꯫ ꯑꯗꯨꯒ ꯆꯤꯡꯍꯤꯒꯤ ꯃꯔꯝꯗꯗꯤ ꯑꯗꯨꯛꯀꯤ ꯃꯇꯤꯛ ꯌꯥꯝꯅ ꯍꯥꯏꯕ ꯌꯥꯕꯁꯦ ꯌꯥꯝ ꯂꯩꯈ꯭ꯔꯦ꯫ ꯑꯩꯈꯣꯏꯅ ꯑꯍꯜ ꯂꯃꯟ ꯁꯤꯒꯤ ꯄꯔꯝꯄꯔꯥ, ꯁꯤꯒꯤ ꯄꯨꯋꯥꯔꯤꯁꯦ ꯑꯩꯈꯣꯏꯅ ꯂꯤꯛꯂꯝꯁꯦ ꯁꯝꯅꯕ ꯍꯣꯠꯅꯕꯗꯤ ꯉꯁꯤꯒꯤ ꯃꯤꯔꯣꯜꯒꯤ ꯊꯧꯗꯥꯡꯅꯤ ꯍꯥꯏꯕ ꯋꯥꯐꯝ ꯑꯁꯤ ꯊꯝꯖꯔꯤ꯫ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯏꯃꯥ ꯆꯦꯡꯍꯤꯒ ꯍꯧꯗꯣꯛꯃꯤꯟꯅꯔꯛꯄ, ꯍꯧꯖꯤꯛ ꯍꯧꯖꯤꯛꯃꯛ ꯑꯦꯗꯚꯣꯀꯦꯠ ꯑꯣꯏꯔꯤꯕ, ꯈꯣꯔꯤꯔꯣꯜꯗꯁꯨ ꯊꯋꯥꯏ ꯌꯥꯎꯕ, ꯑꯦꯡꯀꯔ ꯑꯃ ꯑꯣꯏꯅꯁꯨ DDK ꯏꯝꯐꯥꯜꯗ ꯁꯛꯅꯥꯏꯔꯕ ꯑꯏꯕ ꯀꯕꯤ ꯀꯌꯥ ꯂꯦꯞꯇꯅ ꯎꯅꯗꯨꯅ ꯃꯤꯌꯥꯝꯗ ꯄꯥꯎꯗꯝꯂꯤꯕ ꯏꯀꯥꯏ ꯈꯨꯝꯅꯖꯔꯕ ꯑꯦꯗꯚꯣꯀꯦꯠ ꯑꯣꯏꯅꯥꯝ ꯆꯤꯠꯇꯔꯟꯖꯟꯅ ꯏꯃꯥ ꯆꯦꯡꯍꯤꯒꯤ ꯃꯇꯥꯡꯗ ꯀꯔꯤ ꯍꯥꯏꯔꯤ ꯍꯥꯏꯕꯗꯨ ꯃꯌꯥꯝ ꯄꯨꯟꯅ ꯇꯥꯃꯤꯟꯅꯁꯤ꯫ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯉꯁꯤ ꯏꯃꯥ ꯆꯦꯡꯍꯤꯒꯤ 9ꯁꯨꯕ ꯃꯄꯣꯛ ꯀꯨꯝꯑꯣꯟꯅꯤ꯫ ꯂꯥꯏꯕꯛ ꯊꯤꯕꯗꯤ ꯃꯃꯥꯡꯗ ꯉꯥꯡꯕꯤꯈꯤꯕ ꯃꯌꯥꯝꯅ ꯆꯤꯡꯍꯤ ꯍꯥꯏ, ꯑꯁꯦꯡꯕꯗꯤ ꯆꯦꯡꯍꯤ ꯍꯥꯏꯕꯅꯤ꯫ ꯃꯃꯤꯡꯁꯤ ꯂꯥꯟꯕꯁꯤꯗ ꯑꯩ ꯉꯁꯥꯏꯗꯤ ꯌꯥꯝ ꯋꯥꯖꯕ ꯍꯥꯏꯇꯥꯔꯦ꯫ ꯑꯁꯦꯡꯕꯗꯤ ꯏꯃꯥ ꯍꯥꯏꯕꯁꯤ ꯑꯩꯈꯣꯏꯒꯤ ꯇꯥꯃꯣ ꯕꯤꯔꯦꯟ ꯑꯩꯈꯣꯏ ꯌꯨꯝꯗ ꯅꯣꯡꯃ ꯂꯥꯛꯄꯤꯌꯦ꯫ ꯑꯗꯨꯀꯥꯟꯗ ꯑꯩꯁꯨ ꯁꯤꯒꯨꯝꯕ ꯑꯃ ꯇꯧꯏ, ꯑꯗꯨ ꯀꯔꯤ ꯃꯃꯤꯡ ꯊꯣꯟꯁꯤꯒꯦ ꯁꯤꯅꯤ꯫ ꯑꯩꯈꯣꯏꯗ ꯏꯃꯣꯁꯅꯦꯜꯂꯤ ꯌꯥꯝꯅ ꯑꯦꯇꯦꯆ ꯇꯧꯕ ꯄꯣꯠꯁꯛ ꯑꯃꯈꯛꯇ ꯍꯥꯏꯁꯤ꯫ ꯑꯗꯨꯗꯤ ꯃꯤ ꯈꯨꯗꯤꯡꯃꯛꯀꯤ ꯑꯇꯩ ꯑꯇꯩ ꯂꯩꯔꯝꯕ ꯌꯥꯏ, ꯃꯌꯥꯝ ꯄꯩꯁꯥ ꯄꯥꯏꯔꯝꯕ ꯌꯥꯏ, ꯄꯥꯏꯔꯝꯗꯕ ꯌꯥꯏ, ꯃꯥ ꯑꯗꯨ ꯇꯧꯔꯝꯕ ꯌꯥꯏ, ꯇꯧꯔꯝꯗꯕ ꯌꯥꯏ꯫ ꯑꯗꯨꯕꯨ ꯃꯤꯗꯨ ꯄꯣꯛꯄ ꯃꯃꯥ ꯑꯃꯗꯤ ꯂꯩꯔꯝꯒꯅꯤ꯫ ꯏꯃꯥ ꯍꯥꯏꯕ ꯋꯥꯍꯩꯁꯤ ꯃꯈꯣꯏ ꯂꯧꯔꯁꯤ ꯍꯥꯏꯕ꯫ ꯏꯃꯥꯁꯤꯗ ꯑꯩꯈꯣꯏꯅ ꯏꯪꯂꯤꯁꯇ ꯀꯔꯤ ꯀꯔꯤ ꯐꯖꯕ ꯋꯥꯍꯩ ꯂꯩꯒꯦꯅ ꯑꯃꯨꯛ ꯌꯦꯡꯉꯤ꯫ ꯑꯗꯨꯗꯤ Iꯁꯤ ꯏꯟꯗꯤꯖꯤꯅꯁ ꯍꯥꯏꯔꯁꯤ, Mꯗ ꯃꯅꯤꯄꯨꯔꯤꯁ ꯍꯥꯏꯔꯁꯤ, ꯑꯗꯨꯒ ꯆꯤꯡꯍꯤꯁꯤ ꯃꯅꯝ ꯅꯨꯡꯁꯤꯕꯅꯤꯅ ꯑꯦꯔꯣꯃꯦꯇꯤꯛꯁ, ꯏꯟꯗꯤꯖꯤꯅꯁ ꯃꯅꯤꯄꯨꯔ ꯑꯦꯔꯣꯃꯦꯇꯤꯛꯁ ꯏꯃꯥꯁꯨ ꯀꯧꯔꯦ꯫ ꯑꯗꯨꯒ ꯃꯥꯒꯤ ꯏꯪꯂꯤꯁꯀꯤ ꯃꯃꯤꯡꯁꯨ ꯁꯤ ꯐꯖꯩꯌꯦꯕ꯫ ꯑꯗꯩ ꯑꯃꯨꯛ ꯑꯩꯈꯣꯏꯅꯤꯅ ꯑꯃꯨꯛ ꯈꯟꯅꯔꯤꯅ ꯆꯤꯡꯍꯤ ꯀꯧꯗꯣꯏꯔꯥ, ꯆꯦꯡꯍꯤ ꯀꯧꯗꯣꯏꯔꯥ ꯁꯤꯅꯤ꯫ ꯆꯤꯡꯍꯤ ꯀꯧ ꯇꯥꯔꯒꯗꯤ ꯆꯤꯡꯍꯤ ꯐꯨꯠꯇꯣꯔꯤꯕ ꯄꯣꯠꯁꯦ ꯑꯩꯈꯣꯏꯅ ꯆꯤꯡꯗꯒꯤ ꯄꯨꯊꯣꯔꯛꯀꯗꯣꯏꯅꯤ꯫ ꯈꯣꯡꯖꯥꯏ ꯅꯥꯄꯤꯕꯨ ꯑꯣꯏꯔꯁꯨ, ꯑꯗꯒꯤ ꯍꯧꯅꯥꯕꯨ ꯑꯣꯏꯔꯁꯨ, ꯑꯃ ꯑꯃ ꯑꯣꯏꯔꯁꯨ ꯆꯤꯡꯗꯒꯤ ꯄꯨꯔꯛꯇꯣꯏꯅꯤ꯫ ꯑꯗꯨꯅ ꯆꯤꯡꯗꯒꯤ ꯄꯨꯔꯛꯄ ꯃꯍꯤꯁꯤꯡꯗꯨꯅ ꯁꯦꯝꯕ ꯃꯍꯤ ꯑꯃꯒ, ꯑꯗꯒꯤ ꯑꯇꯣꯞꯄ ꯑꯃꯅ ꯑꯩꯈꯣꯏ ꯆꯦꯡ ꯆꯥꯝꯕ, ꯆꯦꯡꯁꯤꯗꯒꯤ ꯃꯍꯤꯁꯤꯗꯩꯁꯤꯗ ꯑꯩꯈꯣꯏꯅ ꯍꯥꯞꯆꯤꯜꯂꯒ ꯁꯦꯝꯕ ꯄꯣꯠꯅꯤꯅ, ꯆꯤꯡꯍꯤ ꯍꯥꯏꯁꯤꯔꯥ, ꯆꯦꯡꯍꯤ ꯍꯥꯏꯁꯤꯔꯥ, ꯏꯕꯥꯅꯤꯁꯨ ꯑꯃꯨꯛ ꯅꯩꯅꯔꯦ꯫ ꯑꯗꯨꯗꯤ ꯄꯨꯌꯥ ꯐꯥꯎ ꯑꯃꯨꯛ ꯐꯥꯛꯅꯔꯦ꯫ ꯑꯗꯩꯗꯤ ꯃꯃꯤꯗ ꯃꯁꯤꯗꯤ ꯆꯦꯡꯍꯤꯅ ꯆꯨꯝꯃꯤ, ꯆꯦꯡꯍꯤ꯫ ꯑꯗꯨ ꯃꯌꯥꯝꯁꯦ ꯂꯣꯏꯅ ꯆꯤꯡꯍꯤ ꯍꯥꯏꯔꯝꯃꯤ꯫ ꯃꯁꯤ ꯂꯥꯏꯕꯛ ꯊꯤꯕꯅꯤ꯫ ꯑꯗꯨꯒ ꯃꯅꯤꯄꯨꯔ ꯐꯤꯂꯝ ꯏꯃꯥꯁꯤꯒꯤ ꯐꯥꯎꯈ꯭ꯔꯕ ꯑꯩꯈꯣꯏ ꯁꯤꯜꯚꯔ ꯖꯨꯕꯤꯂꯤꯒꯤ ꯐꯪꯈꯤꯕ ꯑꯣꯂꯥꯡꯊꯥꯒꯤ ꯋꯥꯡꯃꯗꯁꯨ ꯏꯁꯩ ꯑꯃ ꯌꯥꯎꯕꯅꯤ, "ꯅꯪꯒꯤ ꯁꯝꯂꯥꯡ ꯂꯩꯆꯤꯜꯅ ꯍꯦ ꯍꯦ, ꯆꯤꯡꯍꯤ ꯃꯅꯥꯒꯤ, ꯁꯝꯕ꯭ꯔꯩ ꯃꯅꯥꯒꯤ ꯆꯤꯡꯍꯤ ꯃꯅꯝ" ꯍꯥꯏꯕꯅꯤ꯫ ꯆꯤꯡꯍꯤ ꯍꯥꯏꯕꯅꯤꯀꯣ, ꯆꯦꯡꯍꯤ ꯍꯥꯏꯗꯕꯅꯤ꯫ ꯑꯗꯨꯁꯨ ꯂꯥꯜꯂꯤꯕꯅꯤ꯫ ꯆꯦꯡꯍꯤ ꯍꯥꯏꯒꯗꯕꯅꯤ꯫ ꯑꯗꯨꯅ ꯆꯦꯡꯁꯤꯒꯤ ꯑꯩꯈꯣꯏꯒꯤ ꯃꯤꯑꯣꯏꯕꯒꯤ ꯍꯤꯡꯅꯕ ꯑꯩꯈꯣꯏꯒꯤ ꯃꯗ ꯂꯩꯕ ꯃꯔꯨꯑꯣꯏꯕ ꯆꯦꯡꯁꯤꯃ ꯂꯧꯈꯠꯆꯔꯒ ꯃꯁꯤꯗ ꯁꯦꯝꯕ ꯃꯍꯤꯅꯤ꯫ ꯉꯁꯥꯏ ꯐꯨꯠꯂꯤꯕ ꯃꯍꯤ ꯃꯌꯥꯝꯗꯣ ꯏꯁꯤꯡꯗ ꯐꯨꯠꯂꯒꯗꯤ ꯑꯣꯏꯗꯕꯅꯤꯅ ꯑꯩꯈꯣꯏꯅ ꯆꯦꯡꯍꯤ ꯍꯥꯏꯕꯁꯤ ꯑꯆꯨꯝꯕꯅꯤ ꯍꯥꯏꯕꯁꯤꯃ ꯑꯩꯈꯣꯏ ꯇꯥꯃꯣ ꯕꯤꯔꯦꯟꯒꯤ ꯏꯕꯥꯅꯤꯅ ꯁꯦꯝꯖꯈꯤꯕ ꯋꯥꯔꯤꯁꯤꯃ ꯑꯩ ꯃꯌꯥꯝꯗ ꯊꯝꯖꯒꯦ꯫ ꯑꯅꯤꯁꯨꯕꯗ, ꯃꯅꯤꯄꯨꯔꯤ ꯈꯣꯔꯤꯔꯣꯜꯗ ꯑꯦꯁꯊꯦꯇꯤꯛꯀꯤ ꯇꯥꯝꯗ ꯆꯤꯡꯍꯤ ꯍꯥꯏꯕꯁꯤ ꯂꯥꯛꯄ ꯃꯇꯝꯗ ꯑꯩꯈꯣꯏꯗ ꯈꯣꯔꯤꯔꯣꯜꯗ ꯑꯁꯨꯛꯀꯤ ꯃꯇꯤꯛ ꯑꯩꯈꯣꯏꯗ ꯃꯇꯦꯡ ꯄꯥꯡꯉꯤ꯫ ꯈꯣꯔꯤꯔꯣꯜ ꯍꯥꯏꯇꯥꯔꯒꯗꯤ ꯑꯩ ꯀꯩꯅꯣ ꯈꯤꯇꯪ ꯍꯥꯏꯖꯒꯦ꯫ ꯃꯥꯂꯪ ꯈꯣꯡꯒꯨꯜ ꯑꯀꯟꯕꯕꯨ ꯀꯔꯝꯕ ꯁꯥꯐꯥ ꯂꯥꯝꯐꯥꯒꯤ ꯂꯥꯡꯗ ꯊꯨꯕꯒꯦ? ꯀꯔꯝꯕ ꯂꯥꯏꯖ ꯃꯥꯕꯨ ꯀꯅꯥꯅ ꯁꯥꯏꯔꯒ ꯌꯣꯠꯅꯕꯒꯦ? ꯀꯟꯕ ꯊꯧꯕ ꯀꯅꯥꯅ ꯇꯤꯃꯦꯟ ꯇꯥꯅ ꯑꯩꯈꯣꯏꯒꯤ ꯇꯨꯃꯤꯠ ꯀꯥꯡꯕꯨ ꯊꯤꯜꯂꯒ ꯍꯥꯠꯅꯕꯒꯦ? ꯀꯥꯏꯁꯤꯅꯆꯤꯡꯕ ꯑꯩꯈꯣꯏꯒꯤ ꯐꯖ ꯐꯖꯕ ꯂꯤꯇꯔꯦꯔꯤ ꯂꯦꯡꯒ꯭ꯋꯦꯖꯁꯤꯗ ꯑꯩꯈꯣꯏꯒꯤ ꯆꯤꯡꯍꯤꯁꯤꯅ ꯄꯨꯔꯛꯄꯗ ꯐꯖ ꯐꯖꯕ ꯃꯌꯥꯝ ꯑꯃ ꯂꯩ꯫ ꯑꯩꯒꯤ ꯏꯔꯥꯞ ꯂꯥꯞꯄ ꯅꯠꯇꯕ ꯑꯩꯒꯤ ꯏꯅꯦ ꯈꯔ ꯂꯩꯔꯝꯃꯦ꯫ ꯑꯩꯈꯣꯏꯒꯤ ꯏꯕꯨꯕꯣꯛꯁꯤꯅ ꯃꯆꯥ 12 ꯄꯣꯛꯑꯦ꯫ ꯑꯗ ꯅꯨꯄꯥ ꯇꯔꯨꯛ, ꯅꯨꯄꯤ ꯇꯔꯨꯛ꯫ ꯑꯗ ꯏꯅꯦꯁꯤꯡꯁꯤꯒꯤ ꯃꯇꯝꯁꯤꯗ ꯑꯩꯅ ꯎꯖꯍꯧꯕꯅꯤ ꯑꯉꯥꯡ ꯑꯣꯏꯅ꯫ ꯃꯣꯏꯁꯤ ꯆꯤꯡꯍꯤꯁꯤ ꯂꯣꯟꯕꯁꯤꯗꯩꯁꯤꯗ ꯑꯩꯈꯣꯏ ꯂꯩꯀꯥꯏꯒꯤ ꯂꯩꯁꯥꯕꯤ ꯃꯌꯥꯝꯁꯤ ꯂꯥꯛꯏ꯫ ꯃꯣꯏ ꯆꯤꯡꯍꯤꯁꯤ ꯃꯣꯏ ꯋꯥ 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 ꯂꯣꯜꯂꯤ꯫ ꯆꯤꯡꯍꯤ ꯂꯣꯜꯂꯤꯔꯥ ꯋꯥꯔꯤ ꯂꯣꯜꯂꯤꯔꯥ ꯑꯩ ꯈꯪꯗꯦ꯫ ꯑꯗꯨꯒ ꯑꯩꯈꯣꯏꯒꯤ ꯂꯩꯀꯥꯏ, ꯑꯩꯈꯣꯏ ꯈꯨꯟꯒꯤ ꯄꯨꯈ꯭ꯔꯤ ꯂꯩꯌꯦ꯫ ꯄꯨꯈ꯭ꯔꯤꯁꯤꯗ ꯃꯣꯏꯁꯤ ꯆꯤꯡꯍꯤꯁꯤ ꯏꯔꯨꯖꯕ ꯆꯠꯂꯦ꯫ ꯑꯗꯩ ꯏꯔꯨꯖꯕ ꯍꯜꯂꯛꯑꯀꯥꯟꯗ ꯑꯃꯨꯛ ꯃꯈꯣꯏꯁꯤ ꯃꯣꯔꯣꯛ ꯃꯦꯠꯄ ꯈꯔꯒ, ꯉꯥꯔꯤꯒ, ꯑꯗꯒꯤ ꯑꯩꯈꯣꯏ ꯊꯣꯏꯗꯤꯡꯒꯁꯦ ꯄꯨꯔꯒ ꯍꯪꯒꯥꯝ ꯍꯧꯕ, ꯑꯗꯒꯤ ꯑꯩꯈꯣꯏ ꯍꯋꯥꯏ ꯃꯇꯣꯟ ꯍꯧꯕ ꯃꯐꯝꯗ ꯁꯤꯡꯖꯨ ꯆꯥꯕ ꯑꯃꯨꯛ ꯆꯠꯈ꯭ꯔꯅꯤ꯫ ꯁꯨꯃꯥꯏꯅ ꯇꯧꯗꯅ ꯃꯗꯨꯒꯤ ꯃꯇꯝꯗꯨꯒꯤꯗꯨꯗ ꯑꯩꯈꯣꯏ ꯆꯤꯡꯍꯤ ꯂꯨꯖꯕꯒꯤ ꯋꯥꯔꯤꯁꯤꯡꯁꯦ ꯑꯩ ꯏꯃꯤꯠꯃꯛꯅ ꯎꯖꯍꯧꯕ ꯍꯥꯏꯇꯥꯔꯦ꯫ ꯃꯇꯝꯗꯨꯗ ꯑꯩꯅ ꯁꯤ ꯄꯨꯁꯤꯟꯖꯔꯛꯄꯒꯤ ꯋꯥꯔꯤꯗꯤ, ꯃꯇꯝꯗꯨꯒꯤ ꯑꯩꯈꯣꯏꯒꯤ ꯃꯇꯝꯗꯨꯒꯤ ꯅꯨꯄꯤ ꯅꯨꯄꯥꯁꯤꯡꯒꯤ ꯃꯣꯔꯦꯜ ꯏꯟꯗꯦꯛꯁꯇꯣ, ꯑꯗꯨꯒ ꯍꯧꯖꯤꯛ ꯂꯩꯔꯤꯕ ꯃꯣꯔꯦꯜ ꯏꯟꯗꯦꯛꯁ ꯑꯅꯤꯁꯦ ꯑꯁꯨꯛꯀꯤ ꯃꯇꯤꯛ ꯈꯦꯠꯅꯅꯦꯕ꯫ ꯑꯦꯖ ꯑꯦꯟ ꯑꯦꯗꯚꯣꯀꯦꯠ, ꯑꯩꯅ ꯈꯪꯖꯕꯗ, ꯀꯔꯤꯒꯨꯝꯕ ꯁꯣꯁꯥꯏꯇꯤ ꯑꯃꯒꯤ ꯀꯩꯅꯣꯁꯤ ꯀꯃꯥꯏꯅ, ꯁꯣꯁꯥꯏꯇꯤꯁꯤ ꯀꯃꯥꯏꯅ ꯏꯪ ꯂꯩꯔꯤꯒꯦ, ꯀꯃꯥꯏꯅ, ꯀꯔꯝꯕ ꯁꯣꯁꯥꯏꯇꯤꯗ ꯆꯠꯂꯤꯒꯦ ꯍꯥꯏꯁꯦ ꯑꯩꯈꯣꯏ ꯅꯨꯄꯤꯒꯤ ꯒ꯭ꯔꯥꯐꯇ ꯌꯦꯡꯉꯦꯕ꯫ ꯅꯨꯄꯤꯗ ꯀ꯭ꯔꯥꯏꯝ ꯀꯌꯥꯝ ꯆꯠꯊꯩ, ꯅꯨꯄꯤꯗ ꯀꯃꯥꯏꯅ ꯇꯧꯔꯤꯒꯦ ꯑꯁꯦ꯫ ꯍꯟꯗꯛ ꯀꯜꯀꯇꯥꯗ ꯊꯣꯛꯏꯕ ꯊꯧꯗꯣꯛꯁꯦ ꯑꯁꯤ ꯑꯐꯕ ꯈꯨꯗꯝ ꯅꯠꯇꯦꯕ꯫ ꯏꯟꯗꯤꯌꯥꯒꯤ ꯃꯃꯥꯏꯁꯦ ꯋꯥꯔꯜꯒꯤ ꯃꯃꯥꯡꯗ ꯌꯥꯝ ꯊꯤꯅ ꯏꯀꯥꯏꯅꯤꯡꯉꯥꯏꯅꯦꯕ꯫ ꯁꯣ, ꯁꯨꯃꯥꯏꯅ ꯇꯧꯗꯅ ꯃꯇꯝꯗꯨꯒꯤ ꯆꯤꯡꯍꯤ ꯂꯨꯖꯔꯤꯉꯩ ꯃꯇꯝꯗꯨꯗ ꯂꯩꯔꯝꯕ ꯅꯨꯄꯤꯒꯤ ꯈꯨꯟꯅꯥꯏꯔꯣꯜ, ꯃꯇꯝꯗꯨꯒꯤ ꯂꯩꯔꯝꯕ ꯃꯌꯥꯝꯗꯨꯒ ꯑꯩꯈꯣꯏ ꯉꯁꯤꯒꯤ ꯊꯦꯡꯅꯔꯤꯕꯁꯤꯒꯗꯤ ꯑꯁꯨꯛꯀꯤ ꯃꯇꯤꯛ ꯑꯩꯈꯣꯏꯗ ꯅꯤꯡꯕ ꯀꯥꯏꯅꯤꯡꯉꯥꯏ ꯃꯁꯛ ꯑꯃ ꯑꯣꯏꯌꯦ ꯍꯥꯏꯖꯔꯤꯕ꯫ ꯑꯗꯨꯅ ꯌꯥꯝ ꯅꯨꯡꯉꯥꯏꯈ꯭ꯔꯦ ꯑꯩꯈꯣꯏ ꯇꯥꯃꯣ ꯕꯤꯔꯦꯟꯒꯤ ꯏꯃꯥ ꯆꯦꯡꯍꯤꯒꯤ ꯃꯄꯣꯛ ꯅꯨꯃꯤꯠꯁꯤꯗ꯫ ꯃꯈꯥ ꯇꯥꯕ ꯃꯌꯥꯝꯁꯤꯡꯅ ꯆꯤꯡꯍꯤ ꯍꯥꯏꯕ ꯇꯣꯛꯄꯤꯌꯨ, ꯆꯦꯡꯍꯤ ꯍꯥꯏꯕꯤꯌꯨ꯫ ꯑꯩ ꯎ ꯄꯨꯊꯣꯔꯛꯇ꯭ꯔꯤꯉꯩꯗ ꯑꯩꯁꯨ ꯃꯌꯥꯝꯃꯛꯇꯒꯤ ꯑꯩ ꯀꯥꯏꯅ ꯂꯧꯖꯔꯤ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯊꯥꯒꯠꯆꯔꯤ꯫ ꯋꯥꯉꯥꯡꯂꯣꯏꯁꯤꯡꯒꯤ ꯃꯔꯛ ꯊꯠꯆꯔꯒ ꯏꯀꯥꯏ ꯈꯨꯝꯅꯖꯔꯕ ꯏꯃꯥ ꯆꯦꯡꯍꯤꯒꯤ ꯄꯥꯕꯨꯡ ꯕꯤꯔꯦꯟꯅ ꯃꯌꯥꯝꯒꯤ ꯃꯐꯝꯗ ꯋꯥꯐꯝ ꯈꯔ ꯊꯝꯕꯤꯒꯗꯧꯔꯤ꯫ ꯄꯥꯕꯨꯡꯕꯨ ꯅꯣꯂꯨꯛꯅ ꯀꯧꯁꯤꯟꯖꯔꯤ꯫ ꯑꯩꯈꯣꯏꯒꯤ ꯄ꯭ꯔꯣꯒ꯭ꯔꯥꯝꯁꯤꯒꯤ ꯑꯩꯈꯣꯏ ꯑꯦꯟꯇꯔꯇꯦꯟ ꯑꯣꯏꯕ ꯃꯔꯛꯀꯤ ꯊꯧꯔꯝ ꯑꯃꯇꯪ ꯂꯥꯎꯊꯣꯛꯆꯒꯦ꯫ ꯌꯥꯝꯅ ꯅꯨꯡꯉꯥꯏꯕ ꯑꯃꯅ, ꯄꯨꯊꯣꯛꯆꯔꯤꯕ ꯄꯣꯠꯊꯣꯛ ꯑꯁꯤ ꯃꯥꯔꯀꯦꯠ ꯇꯧꯗꯨꯅ ꯃꯤꯌꯥꯝꯒꯤ ꯈꯨꯠꯇ ꯌꯧꯅꯕꯒꯤ ꯑꯆꯧꯕ ꯊꯧꯗꯥꯡ ꯂꯧꯕꯤꯕ ꯑꯩꯈꯣꯏꯒꯤ ꯏꯃꯥ ꯆꯦꯡꯍꯤꯒꯤ ꯇꯤꯝ ꯑꯃ ꯂꯩ꯫ ꯃꯗꯨꯒꯤ ꯑꯥꯎꯠꯂꯦꯠ ꯃꯌꯥꯝ ꯑꯃꯁꯤ ꯃꯅꯨꯡꯗ ꯑꯩꯈꯣꯏ ꯑꯥꯎꯠꯂꯦꯠꯁꯤꯡ ꯑꯩꯈꯣꯏ ꯐꯝꯃꯤꯟꯅꯔꯦꯔꯒ ꯀꯅꯥ ꯀꯅꯥꯅ ꯈꯔ ꯌꯥꯝꯅ ꯌꯣꯟꯕ ꯑꯥꯎꯠꯂꯦꯠ ꯃꯔꯤꯈꯛ ꯈꯟꯒꯠꯂꯒ ꯃꯌꯥꯝꯁꯤꯒꯤ ꯄꯨꯟꯕꯁꯤꯗ ꯑꯩꯈꯣꯏꯅ ꯉꯝꯖꯕ ꯈꯨꯗꯣꯜ ꯑꯃꯈꯛ ꯇꯝꯖꯒꯦ꯫ ꯑꯁꯤ ꯑꯩꯈꯣꯏ ꯃꯤꯅꯤꯠ 5 ꯁꯨꯖꯔꯣꯏ꯫ ꯃꯤ ꯑꯃꯒꯤ ꯉꯥꯡꯉꯤꯕ ꯃꯇꯝ ꯃꯤꯅꯤꯠ 4ꯗꯣ, 4ꯒꯤ ꯃꯅꯨꯡꯗ ꯂꯣꯏꯁꯤꯟꯒꯗꯕ ꯊꯕꯛꯅꯤ꯫ ꯑꯩꯈꯣꯏꯒꯤ ꯃꯇꯝꯁꯤꯅꯤ ꯑꯩꯈꯣꯏ ꯌꯥꯝꯅ ꯀꯤꯖꯔꯤꯕꯁꯦ꯫ ꯑꯗꯨꯅ ꯊꯧꯔꯥꯡ ꯇꯧꯅ ꯂꯩꯕꯤꯌꯨ꯫ ꯑꯩꯈꯣꯏꯒꯤ ꯏꯃꯥ ꯆꯦꯡꯍꯤꯒꯤ ꯇꯤꯝ ꯃꯦꯝꯕꯔꯁꯤꯡ ꯒꯤꯐ ꯄꯤꯒꯅꯦꯅ ꯍꯥꯏꯕꯗꯣ, ꯑꯁꯣꯝꯒꯤꯁꯤꯅ ꯑꯩꯈꯣꯏ ꯇꯤꯝ ꯃꯦꯝꯕꯔꯅꯤ, ꯑꯩꯒ ꯃꯣꯏꯒ ꯇꯣꯉꯥꯟ ꯇꯣꯉꯥꯟꯅꯩ꯫ ꯑꯗ ꯑꯩꯅ ꯄꯥꯝꯖꯔꯤ ꯀꯧꯊꯣꯛꯆꯔꯤꯕꯁꯤ ꯑꯩꯈꯣꯏꯒꯤ ꯈ꯭ꯋꯥꯏꯔꯝꯕꯟ ꯀꯩꯊꯦꯜꯗ ꯄꯣꯠꯐꯝ 4000 ꯔꯣꯝ ꯂꯩ꯫ ꯁꯤꯒꯤ ꯃꯅꯨꯡꯗ ꯃꯅꯤꯡ ꯊꯪꯕ ꯑꯩꯈꯣꯏꯒꯤ ꯆꯐꯨꯒ ꯌꯣꯟꯕ ꯃꯌꯥꯝ ꯄꯣꯠ ꯆꯩ ꯌꯣꯟꯐꯝꯗꯣ, ꯃꯗꯨꯗ ꯏꯆꯟꯅꯨꯄꯤ ꯑꯃ ꯊꯥꯡꯃꯩꯕꯟꯗꯒꯤꯅꯤ꯫ ꯃꯥꯏ ꯃꯆꯥꯅꯨꯄꯤꯁꯦ ꯀꯕꯤꯇꯥ ꯀꯧꯏ, DM ꯀꯣꯂꯦꯖꯇ ꯇꯝꯃꯤ꯫ ꯑꯗ ꯑꯩꯒꯤ ꯏꯆꯥꯅꯨꯄꯥ ꯉꯁꯥꯏ ꯋꯥ ꯉꯥꯡꯈꯤꯕ ꯔꯃꯥꯅꯟꯗ ꯍꯣꯏꯒꯤ ꯐ꯭ꯔꯦꯟꯅꯤ꯫ ꯔꯃꯥꯅꯟꯗꯁꯤ DM College Arts, Commerce, Science, Hindi ꯂꯩꯔꯤꯕ ꯃꯌꯥꯝꯗꯨꯒꯤ ꯑꯃ ꯄꯥꯕꯨꯡ ꯍꯥꯏꯗꯣꯛꯀꯅꯨ ꯍꯥꯏꯕꯅꯤ, ꯄꯥꯈꯪ ꯑꯣꯏꯔꯒ ꯆꯦꯡꯍꯤꯒꯤ ꯑꯦꯖꯦꯟꯅꯤ꯫ ꯑꯗꯣ ꯃꯥꯅ ꯄꯨꯕ ꯆꯦꯡꯍꯤꯁꯤ ꯂꯩꯁꯥꯕꯤ ꯃꯌꯥꯝ, ꯀ꯭ꯂꯥꯁꯃꯦꯠ, ꯑꯣꯖꯥ, ꯄ꯭ꯔꯤꯟꯁꯤꯄꯥꯜ, VC, ꯑꯣꯖꯥ ꯔꯥꯖꯃꯣꯍꯟ, ꯑꯗꯣ ꯔꯃꯥꯅꯟꯗ ꯂꯥꯛꯑꯗꯤ ꯃꯥꯏ ꯃꯁꯝꯁꯨ ꯈꯔ ꯁꯥꯡꯇꯛ ꯇꯧꯕꯅꯤ, ꯉꯁꯥꯏ ꯄꯥꯈꯪ ꯑꯃ ꯋꯥ ꯉꯥꯡꯈꯤꯗꯣ꯫ ꯑꯗꯨ ꯃꯥꯁꯤ ꯆꯦꯡꯍꯤꯒꯤ ꯑꯦꯖꯦꯟꯅꯤ꯫ ꯃꯥꯅ ꯇꯧꯔꯒ ꯀꯕꯤꯇꯥꯒꯤ ꯃꯃꯥ, ꯏꯆꯟꯁꯤ ꯈ꯭ꯋꯥꯏꯔꯝꯕꯟ ꯀꯩꯊꯦꯜꯒꯤ ꯃꯅꯤꯡ ꯊꯪꯕ, ꯑꯗꯨ ꯃꯌꯥꯝꯅ ꯀꯔꯤꯒꯨꯝꯕ ꯈ꯭ꯋꯥꯏꯔꯝꯕꯟ ꯌꯧꯕꯤ ꯇꯥꯔꯗꯤ ꯃꯉꯣꯟꯗꯒꯤ ꯆꯦꯡꯍꯤ ꯂꯩꯕꯤꯕ ꯌꯥꯅꯤ꯫ ꯀꯣ, ꯏꯕꯦꯝꯃꯗ ꯍꯧꯖꯤꯛ ꯂꯥꯛꯇꯅ ꯂꯩꯔꯦ꯫ ꯑꯅꯤꯁꯨꯕꯗ ꯏꯝꯄꯦꯛ ꯇꯤꯚꯤꯒꯤ ꯃꯈꯣꯡꯗ ꯑꯩꯈꯣꯏꯒꯤ ꯑꯣꯖꯥꯁꯤꯡ ꯃꯌꯥꯝ, ꯏꯝꯄꯦꯛꯀꯤ ꯄꯦꯅꯦꯂꯤꯁ ꯃꯌꯥꯝꯅꯁꯨ ꯀꯥꯈꯠꯄꯗ ꯎꯕ, ꯑꯣꯖꯥ ꯆꯤꯡꯂꯦꯜ ꯍꯣꯏ, ꯑꯣꯖꯥ ꯙꯅꯕꯤꯔ ꯍꯣꯏꯗꯤ ꯇꯣꯏꯅ ꯇꯣꯏꯅ, ꯑꯣꯖꯥ ꯁꯅꯥꯇꯣꯟ ꯎꯕ, HRDMꯒꯤ ꯍ꯭ꯌꯨꯃꯦꯟ ꯔꯥꯏꯠꯁ ꯗꯤꯐꯦꯟꯗꯔ ꯃꯅꯤꯄꯨꯔꯒꯤ ꯆꯤꯌꯥꯔꯃꯦꯟ ꯖꯣꯏ ꯆꯤꯉꯥꯈꯝ, ꯑꯗꯩ ꯑꯍꯨꯝꯁꯨꯕꯗ ꯑꯩꯈꯣꯏꯒꯤ ꯀꯩꯊꯦꯜ ꯑꯦꯛꯁꯄ꯭ꯔꯦꯁ, ꯑꯩꯈꯣꯏ ꯅꯨꯄꯥ ꯃꯆꯥ ꯂꯥꯏꯔꯤꯛ ꯂꯥꯏꯁꯨ ꯌꯥꯝ ꯍꯩꯔꯕ, ꯃꯥꯁꯇꯔ, PhD ꯂꯣꯏꯔꯕ ꯉꯥꯛꯇꯅꯤ꯫ ꯃꯣꯏ 10-20 ꯄꯨꯟꯁꯤꯜꯂꯒ ꯒꯣꯔꯃꯦꯟꯒꯤ ꯊꯕꯛ ꯑꯩꯈꯣꯏ ꯄꯥꯝꯗꯦ, ꯑꯩꯈꯣꯏ ꯂꯦꯝꯄꯤꯔꯁꯨ ꯑꯩꯈꯣꯏ ꯀꯥ ꯍꯦꯟꯅ ꯊꯋꯥꯏ ꯌꯥꯎꯗꯦ, ꯑꯩꯈꯣꯏꯒꯤ ꯁꯦꯜꯐ ꯑꯦꯝꯄ꯭ꯂꯣꯏ ꯇꯧꯖꯒꯅꯤ ꯍꯥꯏꯗꯅ ꯑꯩꯅ ꯃꯈꯣꯏꯁꯦ ꯑꯃꯥꯖꯣꯟ ꯑꯣꯐ ꯃꯅꯤꯄꯨꯔꯅ ꯊꯣꯜꯂꯦ꯫ ꯑꯩꯈꯣꯏ ꯑꯃꯥꯖꯣꯟ, ꯑꯃꯥꯖꯣꯟꯅ ꯂꯣꯏ ꯉꯥꯎ ꯂꯩꯔꯦꯕ꯫ ꯃꯅꯤꯄꯨꯔꯒꯤꯁꯨ ꯑꯃꯥꯖꯣꯟ ꯂꯩ ꯌꯥꯏꯅ꯫ ꯑꯗꯨꯅ ꯃꯅꯤꯄꯨꯔꯒꯤ ꯑꯃꯥꯖꯣꯟ ꯍꯥꯏꯔ ꯈꯪꯅꯕ ꯀꯩꯊꯦꯜ ꯑꯦꯛꯁꯄ꯭ꯔꯦꯁꯀꯤ ꯇꯤꯝ ꯂꯩꯔꯦ꯫ ꯑꯩ ꯚꯂꯟꯇꯤꯌꯥꯔ ꯉꯥꯛꯇꯅꯤ꯫ ꯃꯔꯤꯁꯨꯕꯗ ꯕꯤꯀꯦꯟ, ꯑꯩꯈꯣꯏ ꯌꯦꯛ ꯁꯂꯥꯏ, ꯑꯩꯈꯣꯏꯒꯤ ꯅꯣꯡꯃꯩꯕꯨꯡꯒꯤ ꯑꯗꯣꯝꯗ ꯂꯩꯕꯅꯤ꯫ ꯑꯩꯈꯣꯏ ꯁ꯭ꯀꯨꯜ ꯑꯃꯒꯤ, ꯑꯩꯈꯣꯏ ꯁ꯭ꯀꯨꯜꯗꯨ ꯀꯥꯎꯔꯦ, ꯅꯣꯡꯃꯩꯕꯨꯡꯒꯤ ꯂꯣꯝꯗ ꯂꯩꯕ, ꯑꯗꯨꯒꯤ ꯁ꯭ꯀꯨꯜꯗꯨꯒꯤ ꯑꯣꯄꯣꯖꯤꯠꯇ ꯂꯩꯕ ꯌꯦꯛ ꯁꯂꯥꯏ ꯁꯝ ꯀꯛꯐꯝ, ꯃꯗꯨꯒꯤ ꯏꯆꯥꯅꯨꯄꯥ ꯕꯤꯀꯦꯟ ꯂꯩꯕꯤꯔꯦꯀꯣ꯫ ꯕꯤꯀꯦꯟꯅꯦ, ꯖꯣꯏ ꯆꯦꯉꯥꯈꯝꯅꯦ, ꯀꯩꯊꯦꯜ ꯑꯦꯛꯁꯄ꯭ꯔꯦꯁꯀꯤꯅꯦ, ꯑꯗꯒꯤ ꯑꯩꯈꯣꯏꯒꯤ ꯑꯉꯧꯕꯤꯒꯤ ꯄꯣꯠꯐꯝꯅꯦ, ꯃꯤꯑꯣꯏ ꯃꯔꯤꯗꯣ ꯂꯩꯕꯤꯔꯒꯗꯤ ꯑꯃꯨꯛꯇ ꯊꯣꯛꯄꯤꯔꯣ꯫ ꯑꯩꯈꯣꯏ ꯁꯤꯗ ꯑꯃꯨꯛꯇꯪ ꯊꯣꯛꯄꯤꯔꯦꯔꯒ, ꯑꯩꯈꯣꯏ ꯁꯣꯂꯣꯝꯗ ꯏꯃꯥ ꯆꯦꯡꯍꯤꯒꯤ ꯇꯤꯝꯅ ꯄꯤꯒꯗꯕꯗꯣ, ꯀꯩꯊꯦꯜ ꯑꯦꯛꯁꯄ꯭ꯔꯦꯁꯀꯤ ꯂꯦꯅꯤꯟ, ꯃꯌꯥꯝ ꯑꯃꯨꯛꯇꯪ ꯑꯣꯛꯁꯤ꯫ ꯑꯣꯀꯦ꯫ ꯁꯤ ꯑꯩꯈꯣꯏ ꯀꯣꯛꯁꯦ ꯆꯦꯡꯍꯤ ꯂꯨꯖꯔꯁꯨ ꯃꯥꯗꯤ ꯊꯥꯏꯅ ꯃꯄꯥꯟ ꯂꯩꯉꯩꯗ ꯇꯧꯔꯨꯕꯗꯒꯤ ꯃꯥꯏ ꯁꯝꯁꯦ ꯈꯔ ꯁꯣꯛꯆꯜꯂꯤ, ꯅꯍꯥꯅꯤ꯫ ꯑꯣꯖꯥ ꯖꯣꯏ, ꯑꯗꯒꯤ ꯏꯕꯨꯡꯉꯣ ꯕꯤꯀꯦꯟ, ꯌꯥꯝꯅ ꯌꯨꯅꯤꯛ ꯑꯣꯏꯕ ꯃꯥꯒꯤ ꯃꯩꯇꯩ ꯃꯆꯥ ꯃꯌꯥꯝꯅ ꯁꯝ ꯀꯛꯐꯝꯗ ꯈ꯭ꯋꯥꯏꯗꯒꯤ ꯅꯥꯟꯕ ꯑꯅꯟꯗ ꯁꯤꯡ ꯑꯦꯀꯥꯗꯃꯤꯒꯤ ꯑꯣꯄꯣꯖꯤꯠꯇ ꯅꯣꯡꯄꯣꯛ ꯃꯥꯏꯀꯩꯁꯤ ꯃꯥ ꯉꯥꯛꯏꯅꯦ꯫ ꯑꯗꯨꯅ ꯁꯝ ꯀꯛꯐꯝ ꯈ꯭ꯋꯥꯏ ꯐꯖꯕ ꯏꯕꯦꯝꯃ, ꯏꯃꯥ ꯏꯆꯥ ꯄꯨꯂꯞ ꯂꯥꯛꯄꯤꯌꯣ꯫ ꯏꯆꯥꯅꯨꯄꯤ ꯅꯪꯁꯨ ꯂꯥꯛꯑꯣ, ꯂꯥꯛꯑꯣ, ꯂꯥꯛꯑꯣ꯫ You also come, you can join. ꯑꯁꯤꯒꯤ ꯏꯕꯦꯝꯃ ꯃꯅꯤꯡ ꯏꯊꯪ ꯊꯪꯕꯁꯦ ꯃꯁꯛ ꯃꯇꯧꯁꯨ ꯇꯅꯥꯟ ꯇꯅꯥꯟ ꯅꯨꯡꯁꯤꯈ꯭ꯔꯖꯥꯠꯅꯤ꯫ ꯃꯥꯁꯤ ꯐꯝꯃꯒ ꯄꯣꯠ ꯆꯩ ꯃꯁꯥꯒꯤ ꯄꯣꯠꯊꯣꯛꯁꯨ ꯄꯨꯊꯣꯛꯆꯩ, ꯑꯗꯨꯒ ꯆꯦꯡꯍꯤꯁꯦ ꯈꯤꯜꯂ ꯈꯤꯜꯂꯒ ꯑꯩꯅ ꯇꯥꯡ 1 ꯐꯥꯎꯗꯤ ꯌꯣꯜꯂꯨꯈꯤꯅꯣꯅ ꯍꯧꯖꯤꯛ ꯄꯩ ꯂꯩꯔꯕ ꯗꯤꯃꯥꯟꯁꯦ꯫ ꯑꯗꯨꯅ ꯃꯈꯣꯏꯗ ꯏꯃꯥ ꯆꯦꯡꯍꯤꯒꯤ ꯇꯤꯝꯅ, ꯃꯌꯥꯝꯂꯣꯝꯗ ꯃꯥꯏ ꯑꯣꯟꯁꯤꯟꯕꯤꯌꯣ꯫ ꯑꯩꯈꯣꯏꯅ ꯅꯨꯡꯁꯤꯖꯕ ꯑꯉꯝꯕ ꯈꯔ ꯈꯔ ꯈꯨꯗꯣꯜ ꯇꯧꯖꯕꯅꯤ꯫ ꯇꯧꯔꯤꯉꯩꯁꯤꯗ ꯃꯔꯛ ꯊꯠꯄꯒꯤ ꯊꯠꯄ, ꯑꯩꯈꯣꯏꯒꯤ ꯏꯔꯛꯇ ꯑꯩꯈꯣꯏꯒꯤ ꯏꯆꯥꯅꯨꯄꯤ ꯑꯃ ꯌꯥꯎꯔꯤꯀꯣ, ꯃꯌꯥꯝꯅ ꯁꯛꯇꯤ ꯎꯕꯤꯔꯝꯃꯣꯏ꯫ Okay, thank you, thank you very much. Okay, ꯍꯌꯦꯡꯗꯒꯤꯗꯤ ꯃꯤꯉꯣꯟꯗ ꯍꯥꯏꯕꯤꯔꯣꯀꯣ, ꯆꯦꯡꯍꯤ ꯐꯪꯕ ꯌꯥꯔꯅꯦꯅ꯫ ꯑꯣꯀꯦ, ꯉꯁꯤ ꯐꯪꯁꯟ ꯂꯣꯏꯔꯕꯅꯤꯅ꯫ ꯏꯆꯥꯅꯨꯄꯤ ꯑꯩꯈꯣꯏꯒꯤ ꯕꯤꯅꯤꯇꯥ ꯂꯥꯏꯁ꯭ꯔꯝ ꯑꯩꯈꯣꯏꯒꯤ ꯏꯔꯛꯇ ꯂꯩꯔꯤ꯫ ꯑꯗꯨꯅ ꯕꯤꯅꯤꯇꯥ ꯂꯥꯏꯁ꯭ꯔꯝꯕꯨ ꯑꯩꯈꯣꯏꯅ ꯈꯤꯇꯪ ꯐꯦꯁꯤꯂꯤꯇꯦꯠ ꯇꯧꯖꯕ, ꯃꯇꯤꯛ ꯆꯥꯅ ꯀꯩꯅꯣ ꯇꯧꯕ ꯅꯠꯇꯦꯀꯣ꯫ ꯃꯥ ꯃꯥꯂꯦꯝꯗ ꯂꯩꯔꯤꯕ ꯃꯤꯑꯣꯏ ꯀꯌꯥ ꯀꯌꯥ ꯁꯤꯗꯩꯁꯤꯗ ꯃꯅꯤꯄꯨꯔꯒꯤ ꯅꯥꯠ, ꯆꯠꯅꯕꯤ, ꯇ꯭ꯔꯦꯗꯤꯁꯅꯦꯜ ꯂꯩꯔꯤꯕ ꯃꯌꯥꯝ, ꯖꯥꯇꯤ ꯖꯥꯇꯤꯒꯤ ꯇꯣꯉꯥꯟ ꯇꯣꯉꯥꯟꯕ ꯂꯣꯟ, ꯅꯥꯒꯥꯒꯤ, ꯑꯗꯒꯤ ꯑꯩꯈꯣꯏ ꯇꯣꯉꯥꯟꯕ ꯖꯥꯇꯤꯒꯤ, ꯑꯗꯒꯤ ꯑꯩꯈꯣꯏꯒꯤ ꯀꯕꯨꯏꯒꯤꯕꯨ ꯍꯥꯏꯔꯣ, ꯑꯦꯅꯤ ꯂꯣꯟ, ꯑꯗꯒꯤ ꯃꯅꯤꯄꯨꯔꯤ ꯈꯨꯟꯅꯥꯏꯒꯤ, ꯃꯣꯏꯔꯥꯡ ꯁꯥꯏꯒꯤ, ꯈꯝꯕ ꯊꯣꯏꯕꯤꯒꯤ, ꯀꯥꯎ ꯐꯕꯒꯤ, ꯔꯥꯁ ꯂꯤꯂꯥꯒꯤ ꯃꯑꯣꯡ ꯃꯑꯣꯡꯒꯤ ꯐꯤꯖꯦꯠꯁꯤ ꯉꯥꯏꯍꯥꯛ ꯉꯥꯏꯍꯥꯛꯀꯤ ꯍꯣꯡꯉ ꯍꯣꯡꯉꯒ ꯃꯤꯑꯣꯏ ꯀꯔꯣꯔ ꯀꯔꯣꯔꯒꯤ ꯄꯨꯛꯅꯤꯡꯁꯦ ꯁꯨꯝꯍꯠꯄ ꯉꯝꯃꯦꯕ꯫ ꯑꯩꯗꯤ ꯅꯣꯡꯃꯒꯤ ꯃꯅꯨꯡꯗ ꯃꯣꯕꯥꯏꯜꯁꯦ ꯇꯧꯔꯒ ꯕꯤꯅꯤꯇꯥꯒꯤꯗꯨ ꯑꯃ ꯌꯦꯡꯍꯧꯗ꯭ꯔꯗꯤ ꯇꯨꯝ ꯌꯥꯗ꯭ꯔꯦ ꯍꯧꯖꯤꯛ꯫ ꯑꯣꯟꯊꯣꯛꯅ ꯐꯖꯈ꯭ꯔꯕ꯫ ꯃꯇꯝ ꯑꯃꯗ ꯃꯪꯀꯥ ꯏꯆꯥꯅꯨꯄꯤ, ꯑꯣꯐ ꯀꯣꯔꯁ, ꯃꯪꯀꯥꯒꯤꯁꯨ ꯌꯥꯝꯅ ꯐꯖꯕ ꯑꯩꯈꯣꯏꯒꯤ ꯐꯣꯛꯀꯤ ꯐꯖ ꯐꯖꯕ ꯌꯥꯝꯅ ꯂꯩꯈꯤ꯫ ꯑꯗꯣ ꯍꯧꯖꯤꯛꯇꯤ ꯏꯆꯥ ꯑꯩꯈꯣꯏꯒꯤ ꯕꯤꯅꯤꯇꯥ ꯂꯥꯏꯁ꯭ꯔꯝꯁꯤ ꯃꯍꯥꯛꯀꯤ ꯁꯛꯇꯝ, ꯃꯑꯣꯡ ꯃꯇꯧ ꯏꯆꯝ ꯆꯝꯕ, ꯌꯥꯝ ꯁꯤꯝꯄꯜ ꯑꯣꯏꯕ, ꯆꯥꯎꯊꯣꯛꯄ ꯂꯦꯝꯊꯣꯛꯄ ꯌꯥꯎꯗꯕ, ꯑꯃꯨꯛꯀ ꯍꯦꯟꯅ ꯉꯛꯄꯗꯤ ꯍꯤꯟꯗꯤ, ꯏꯪꯂꯤꯁ ꯃꯁꯤꯗ ꯐꯖꯅ, ꯑꯗꯒꯤ ꯖꯖꯁꯤꯡꯒ ꯀꯥꯁꯤ ꯍꯧꯒꯠꯂꯒ ꯃꯉꯣꯟꯗꯒ ꯔꯤꯁꯦꯞꯁꯟꯒ ꯇꯧꯕ ꯈꯣꯠꯄ꯫ ꯑꯗꯣ ꯃꯁꯤꯒꯤ ꯃꯇꯥꯡꯗ ꯑꯩꯒꯤ ꯅꯨꯡꯁꯤꯔꯕ ꯏꯅꯥꯎ ꯃꯃꯤꯡ ꯂꯩꯔꯕ ꯑꯩꯈꯣꯏ ꯁꯔꯆꯥꯟ ꯊꯤꯌꯥꯝꯅ ꯁꯦꯀꯦꯟ ꯑꯃꯇꯪ ꯌꯥꯝ ꯇꯦꯟꯅ, ꯑꯩꯈꯣꯏ ꯃꯇꯝꯗ ꯍꯥꯏꯔ ꯍꯥꯏꯔꯒ ꯑꯩꯈꯣꯏ ꯃꯇꯝ ꯌꯥꯝ ꯂꯧꯋꯦ ꯍꯥꯏꯅꯤꯀꯣ, ꯁꯔꯆꯥꯟ ꯊꯤꯌꯥꯝ ꯑꯃꯨꯛꯇꯪ ꯂꯦꯡꯁꯤꯟꯕꯤꯔꯒ ꯑꯩꯈꯣꯏꯒꯤ ꯀꯩꯅꯣꯒꯤ ꯃꯇꯥꯡꯗ ꯐꯦꯁꯤꯂꯤꯇꯦꯠ ꯇꯧꯕꯒ ꯃꯔꯤ ꯂꯩꯅꯕ ꯋꯥꯍꯩ ꯄꯔꯦꯡ ꯑꯃꯅꯤꯗꯪ ꯊꯝꯕꯤꯒꯅꯤ, ꯌꯥꯝ ꯇꯦꯟꯅ꯫ ꯑꯗꯨꯒ ꯁꯔꯆꯥꯟꯒꯤ ꯃꯊꯪꯗ ꯑꯩꯈꯣꯏꯒꯤ ꯁꯉꯥꯏꯕꯨꯡ ꯅꯍꯥꯔꯣꯟ ꯀ꯭ꯂꯕ ꯑꯃꯁꯨꯡ ꯏꯃꯥ ꯆꯦꯡꯍꯤ ꯇꯤꯝꯅ ꯉꯝꯖꯕ ꯈꯨꯗꯣꯜꯄꯣꯠ ꯄꯤꯒꯅꯤ ꯍꯥꯏꯕꯗꯣ ꯇꯌꯥꯔꯤ ꯇꯧ ꯂꯩꯕꯤꯔꯣ꯫ ꯑꯗꯨꯅ ꯑꯩꯈꯣꯏ ꯃꯤꯅꯤꯠ 3, ꯃꯤꯅꯤꯠ 4ꯒꯤ ꯃꯅꯨꯡꯗ ꯂꯣꯏꯁꯤꯟꯁꯤ꯫ ꯑꯩꯈꯣꯏꯒꯤ ꯁꯔꯆꯥꯟ ꯊꯤꯌꯥꯝ, he will speak something about the Binita, who just performed very, very wonderful performance she did at that time, Bharat Amrit Kalash. And then she bagged the fourth position amongst the crores of people of the Manipuri, the Indian, amongst the crores of Indian people, she bagged the fourth position. ꯀꯣ, ꯑꯩꯈꯣꯏꯅ ꯄꯣꯖꯤꯁꯟꯒꯤ ꯅꯠꯇꯦ, ꯃꯥꯅ ꯍꯥꯏꯕꯁꯦ ꯃꯥꯒꯤ ꯄꯥꯔꯐꯣꯔꯃꯦꯟꯁꯇꯨꯅꯤ꯫ Binita is very busy, we know. Okay, Binita. ꯁꯔꯆꯥꯟ ꯊꯤꯌꯥꯝ, thank you. ꯃꯌꯥꯝ ꯄꯨꯝꯅꯃꯛ ꯑꯍꯥꯟꯕꯗ ꯏꯀꯥꯏ ꯈꯨꯝꯅꯖꯔꯤ, ꯅꯣꯜꯂꯨꯛꯆꯔꯤ, ꯂꯣꯏꯅꯅ ꯕꯦꯅꯤꯇꯥ ꯂꯥꯏꯁ꯭ꯔꯝ ꯏꯀꯥꯏ ꯈꯨꯝꯅꯖꯔꯤ꯫ ꯃꯅꯤꯄꯨꯔꯒꯤ ꯂꯩꯖꯔꯤꯕ ꯏꯄꯥ ꯏꯄꯨꯅ ꯊꯝꯕꯤꯔꯝꯕ ꯁꯣꯛꯄꯒꯤ, ꯀꯥꯏꯕꯒꯤ, ꯂꯣꯏꯕ ꯈꯝꯕ ꯅꯥꯏꯔꯔꯣꯏꯗꯕ ꯑꯩꯈꯣꯏꯒꯤ ꯀꯜꯆꯔ ꯇ꯭ꯔꯦꯗꯤꯁꯟ ꯃꯌꯥꯝ ꯑꯃ ꯏꯄꯥ ꯏꯄꯨꯁꯤꯡꯅ ꯊꯝꯕꯤꯔꯝꯃꯤ꯫ ꯃꯁꯤ ꯑꯃꯃꯝ ꯀꯥꯏꯔꯒ ꯆꯥꯕꯗ, ꯁꯤꯖꯤꯟꯅꯕꯗ ꯂꯣꯏꯕ ꯈꯝꯕ ꯅꯥꯏꯔꯔꯣꯏꯗꯕ ꯉꯥꯛꯇꯅꯤ꯫ ꯄꯨꯝꯅꯃꯛ ꯑꯁꯤ ꯍꯟꯗꯛꯀꯤ ꯄ꯭ꯔꯣꯒ꯭ꯔꯥꯝꯗ ꯃꯌꯥꯝ ꯂꯣꯏꯅꯃꯛ ꯎꯕꯤꯔꯦ꯫ ꯃꯁꯤꯗ ꯑꯩꯈꯣꯏ ꯄꯨꯝꯅꯃꯛꯁꯦ ꯃꯁꯛ ꯇꯥꯛꯈꯤ꯫ ꯃꯥꯂꯦꯝꯒꯤ ꯃꯤꯄꯨꯝ ꯈꯨꯗꯤꯡꯃꯛꯅ ꯃꯅꯤꯄꯨꯔ ꯀꯧꯕ ꯂꯩꯕꯥꯛ ꯑꯃ ꯂꯩ ꯍꯥꯏꯕꯁꯦ ꯕꯦꯅꯤꯇꯥꯅ ꯃꯤꯌꯥꯝꯗ ꯎꯠꯈꯤ, ꯈꯪꯍꯟꯈꯤ꯫ ꯑꯣꯂꯦꯝꯄꯤꯛ ꯒꯦꯝꯁꯇ ꯏꯍꯥꯟ ꯍꯥꯟꯅ ꯅꯤꯂꯀꯃꯜꯅ 1984ꯗ ꯂꯣꯁ ꯑꯦꯟꯖꯦꯂꯤꯁꯇ ꯏꯍꯥꯟ ꯍꯥꯟꯅ ꯃꯅꯤꯄꯨꯔꯒꯤ ꯏꯟꯗꯤꯌꯥꯒꯤ ꯃꯍꯨꯠ ꯁꯤꯜꯂꯒ ꯏꯟꯗꯤꯌꯥꯒꯤ ꯒꯣꯜ ꯀꯤꯄꯔ ꯑꯣꯏꯅ ꯃꯥ ꯆꯠꯄ ꯃꯇꯝꯗ, "ꯅꯍꯥꯛ ꯀꯔꯤ ꯂꯝꯗꯒꯤꯅꯣ?" ꯍꯥꯏ ꯀꯥꯟꯗ, ꯄ꯭ꯔꯤꯊꯤꯕꯤꯒꯤ ꯃꯦꯞꯁꯤ ꯄꯨꯊꯣꯔꯒ ꯃꯥꯅ ꯄꯤꯛꯈ꯭ꯔꯕ ꯃꯅꯤꯄꯨꯔꯁꯦ ꯈꯨꯗꯣꯝꯕꯤ ꯊꯤꯜꯂꯒ, "ꯁꯤꯒꯨꯝꯕ ꯂꯩꯕꯥꯛ ꯑꯃꯗꯒꯤꯅꯤ" ꯍꯥꯏꯅ ꯅꯤꯂꯀꯃꯜ ꯃꯁꯛ ꯇꯥꯛꯈꯤꯕꯗꯣ ꯑꯩꯈꯣꯏ ꯀꯥꯎꯗ꯭ꯔꯤ꯫ ꯂꯥꯏꯛ ꯗꯦꯠ, ꯑꯩꯈꯣꯏꯒꯤ ꯕꯤꯅꯤꯇꯥꯅꯁꯨ ꯍꯟꯗꯛꯀꯤ ꯊꯧꯗꯣꯛꯁꯤꯗ ꯃꯅꯤꯄꯨꯔ ꯀꯧꯕ ꯂꯩꯕꯥꯛ ꯑꯃ ꯂꯩ ꯍꯥꯏꯕꯁꯦ ꯃꯥꯂꯦꯝꯗ ꯃꯁꯛ ꯇꯥꯛꯈꯤ꯫ ꯑꯗꯨꯅ ꯑꯩꯈꯣꯏꯅ, ꯏꯁꯣꯔꯅ ꯑꯩꯈꯣꯏꯗ ꯊꯧꯗꯥꯡ ꯀꯌꯥ ꯁꯤꯟꯅꯔꯛꯏ, ꯊꯧꯗꯥꯡꯁꯤꯡ ꯑꯗꯨ ꯄꯥꯡꯊꯣꯛꯂꯨꯆꯣ ꯍꯥꯏꯗꯅ ꯑꯩꯈꯣꯏ ꯃꯥꯂꯦꯝꯁꯤꯗ ꯂꯥꯛꯄꯅꯤ꯫ ꯑꯩꯈꯣꯏ ꯃꯅꯥꯒꯤꯗꯃꯛꯇ, ꯔꯤꯋꯥꯔꯗꯀꯤꯗꯃꯛꯇ, ꯑꯦꯋꯥꯔꯗꯀꯤꯗꯃꯛꯇ ꯑꯩꯈꯣꯏ ꯂꯥꯛꯄ ꯅꯠꯇꯦ꯫ ꯑꯩꯈꯣꯏꯗ ꯍꯦꯛ ꯃꯥꯂꯦꯝ ꯏꯃꯥꯒꯤ ꯇꯝꯄꯥꯛꯇ ꯍꯦꯛ ꯈꯣꯡꯗꯥꯔꯛꯄ ꯃꯇꯝꯗ ꯀꯔꯤꯒꯨꯝꯕ ꯊꯕꯛ ꯈꯔ ꯄꯥꯡꯊꯣꯛꯂꯒ ꯅꯍꯥꯛꯀꯤ ꯊꯕꯛ, ꯅꯍꯥꯛꯀꯤ ꯅꯔꯝꯗꯝ, ꯅꯍꯥꯛꯀꯤ ꯄꯣꯛꯅꯐꯝ ꯃꯤꯌꯥꯝꯗ ꯈꯪꯍꯟꯅꯕ, ꯃꯁꯤꯅ ꯃꯄꯨꯡ ꯑꯣꯏꯕ ꯊꯧꯗꯥꯡꯅꯤ ꯍꯥꯏꯕ ꯋꯥꯈꯜꯂꯣꯟ ꯑꯁꯤꯗ ꯂꯥꯛꯈꯤꯕꯗꯨꯒꯤ ꯃꯅꯨꯡꯗ ꯕꯤꯅꯤꯇꯥꯅ ꯑꯩꯈꯣꯏꯒꯤ ꯂꯥꯏꯑꯣꯏꯈ꯭ꯔ ꯏꯄꯥ ꯏꯄꯨ ꯍꯥꯛꯇꯛꯇꯤ ꯊꯅꯝꯃꯕ ꯃꯃꯜ ꯌꯥꯝꯅ ꯃꯌꯥꯝꯁꯦ ꯃꯥꯅ ꯑꯃꯃꯝ ꯃꯊꯪ ꯃꯊꯪ ꯄꯨꯊꯣꯛꯑꯒ ꯃꯤꯌꯥꯝꯗ ꯎꯠꯈꯤ꯫ ꯃꯗꯨꯗ ꯃꯤꯌꯥꯝꯅ ꯍꯔꯥꯎꯕ, ꯅꯨꯡꯉꯥꯏꯕ ꯐꯣꯡꯗꯣꯛꯈꯤꯕꯗꯣ, ꯃꯗꯨꯗ ꯂꯣꯏꯔꯦ꯫ ꯑꯩꯈꯣꯏꯒꯤ ꯉꯥꯏꯍꯥꯛꯀꯤ ꯇꯧꯐꯝ ꯊꯣꯛꯄ, ꯄꯥꯡꯊꯣꯛꯐꯝ ꯊꯣꯛꯄꯗꯣ, ꯃꯗꯨꯗ ꯕꯤꯅꯤꯇꯥꯗ ꯏꯁꯣꯔꯅ ꯍꯥꯏꯔꯛꯄꯁꯦ, ꯃꯤꯌꯥꯝꯅ ꯍꯥꯏꯔꯛꯄꯁꯦ, ꯑꯍꯜ ꯂꯃꯟꯅ ꯍꯥꯏꯔꯛꯄꯁꯦ, ꯃꯉꯣꯟꯗ ꯍꯥꯏꯔꯛꯄꯁꯦ, "Do your duty, ꯅꯍꯥꯛꯀꯤ ꯊꯕꯛꯇꯨ ꯄꯥꯡꯊꯣꯛꯎ꯫ ꯃꯅꯥꯒꯤꯗꯃꯛꯇ, ꯔꯤꯋꯥꯔꯗꯀꯤꯗꯃꯛꯇ ꯅꯍꯥꯛ ꯊꯕꯛ ꯇꯧꯒꯗꯕ ꯅꯠꯇꯦ ꯍꯥꯏꯕꯁꯤ ꯃꯍꯥꯛꯀꯤ ꯃꯅꯥꯀꯣꯡꯗ ꯍꯥꯏꯔꯛꯈ꯭ꯔꯕꯅꯤ꯫ ꯃꯗꯨꯃꯛꯅꯤ ꯃꯍꯥꯛꯅ ꯍꯟꯗꯛ ꯎꯠꯈ꯭ꯔꯤꯕꯗꯨ, ꯃꯍꯥꯛꯀꯤ ꯏꯟꯇꯔꯚ꯭ꯌꯨꯗꯁꯨ ꯃꯗꯨꯃꯛꯅꯤ ꯃꯍꯥꯛꯅ ꯈꯨꯝꯈꯤꯕꯗꯨ꯫ ꯑꯗꯨꯅ ꯑꯩꯈꯣꯏꯅ ꯑꯣꯂꯦꯝꯄꯤꯛ ꯒꯦꯝꯁ ꯑꯩꯈꯣꯏ 1896ꯇ ꯒ꯭ꯔꯤꯁꯀꯤ ꯀꯣꯅꯨꯡ ꯑꯦꯊꯦꯟꯁꯇ ꯏꯍꯥꯟ ꯍꯥꯟꯅ 1896ꯀꯤ ꯑꯦꯄ꯭ꯔꯤꯜ ꯊꯥꯗ ꯄꯥꯡꯊꯣꯛꯄ ꯃꯇꯝꯗ, ꯐꯥꯎꯟꯗꯔ ꯑꯣꯐ ꯃꯣꯗꯔꯟ ꯑꯣꯂꯦꯝꯄꯤꯛ ꯒꯦꯝꯁꯀꯤ ꯐꯥꯎꯟꯗꯔ ꯑꯣꯏꯔꯤꯕ ꯄꯦꯔꯤꯁ, ꯐ꯭ꯔꯥꯟꯁ ꯃꯆꯥ ꯀꯣꯕꯔꯇꯤꯟꯅ ꯍꯥꯏꯈꯤꯕ ꯋꯥꯍꯩꯁꯤ ꯉꯁꯤ ꯐꯥꯎꯕ ꯀꯥꯎꯅꯗꯨꯅ ꯂꯩꯔꯤ꯫ ꯃꯍꯥꯛꯀꯤ ꯋꯥꯍꯩꯁꯤ, "The important thing in the Olympic Games is not winning but taking part." ꯑꯃꯅ ꯑꯃꯨꯛ ꯍꯥꯏ, "The essential thing in life is not conquering but fighting well." ꯁꯤ ꯋꯥꯍꯩꯁꯦ ꯉꯁꯤ ꯐꯥꯎꯕ ꯁꯅꯥꯒꯤ ꯀꯥꯂꯤꯅ ꯏꯔꯒ ꯍꯧꯖꯤꯛꯁꯨ ꯂꯩꯔꯤꯕꯅꯤ꯫ ꯍꯥꯏꯕꯗꯤ ꯑꯩꯒꯤ ꯄꯨꯟꯁꯤꯁꯤꯗ the essential thing in life, ꯄꯨꯟꯁꯤꯁꯤꯗ ꯈ꯭ꯋꯥꯏꯗꯒꯤ ꯇꯧꯒꯗꯕ ꯃꯔꯨ ꯑꯣꯏꯕꯁꯤ ꯀꯔꯤꯅꯣ ꯍꯥꯏꯔꯀꯥꯟꯗꯗꯤ, ꯀꯟꯀꯔꯤꯡ, ꯖꯣꯏ ꯇꯧꯕꯗꯨ ꯅꯠꯇꯦ꯫ ꯐꯥꯏꯇꯤꯡ, ꯑꯩꯒ ꯄꯨꯟꯅ ꯍꯤꯡꯃꯤꯟꯅ, ꯑꯩꯈꯣꯏ ꯃꯌꯥꯝꯁꯦ ꯍꯤꯡꯃꯤꯟꯅꯕꯗ ꯐꯥꯏꯇꯤꯡ ꯋꯦꯜ ꯍꯥꯏꯕꯗꯨꯅꯤ꯫ ꯁꯨꯃꯥꯏꯅ ꯇꯧꯔꯒ ꯍꯧꯖꯤꯛꯀꯤ ꯀꯣꯕꯔꯇꯤꯟꯅ ꯍꯥꯏꯔꯝꯕ ꯋꯥꯍꯩꯁꯦ ꯉꯁꯤ ꯐꯥꯎꯕ ꯁꯅꯥꯒꯤ ꯃꯌꯦꯛꯅ ꯏꯗꯨꯅ ꯂꯩꯔꯤ꯫ ꯑꯗꯨꯅ ꯑꯩꯈꯣꯏ ꯃꯅꯤꯄꯨꯔ ꯀꯧꯕ ꯂꯝꯗꯝꯁꯤꯗ ꯕꯤꯅꯤꯇꯥ ꯀꯧꯕ ꯅꯨꯄꯤ ꯃꯆꯥ ꯑꯃ ꯃꯅꯤꯄꯨꯔ ꯏꯃꯥꯒꯤ ꯇꯥꯡꯂꯕ ꯃꯃꯣꯝ ꯑꯃ ꯐꯪꯖꯕꯁꯦ ꯑꯩꯈꯣꯏ ꯄꯨꯝꯅꯃꯛꯀꯤ ꯂꯥꯏꯕꯛ ꯐꯕꯅꯤ꯫ ꯑꯗꯨꯅ ꯃꯍꯥꯛ ꯐꯣꯔ ꯄꯣꯖꯤꯁꯟ ꯇꯥꯕ, ꯐꯥꯔꯁ ꯇꯥꯕ ꯍꯥꯏꯕ ꯂꯩꯇꯦ꯫ ꯃꯍꯥꯛꯀꯤꯗꯤ ꯗꯨ your duty ꯍꯥꯏꯕꯗꯣ, ꯃꯍꯥꯛꯀꯤ ꯃꯊꯧꯗꯣ ꯄꯥꯡꯊꯣꯛꯈ꯭ꯔꯦ꯫ ꯃꯁꯤꯗ ꯃꯍꯥꯛ ꯃꯥꯏ ꯄꯥꯛꯈ꯭ꯔꯦ꯫ ꯃꯥꯏ ꯄꯥꯛꯄ ꯍꯥꯏꯁꯤꯅꯤ꯫ ꯑꯗꯨꯅ ꯑꯩꯈꯣꯏꯅ ꯑꯦꯋꯥꯔꯗꯀꯤꯗꯃꯛꯇ, ꯑꯗꯒꯤ ꯑꯩ ꯑꯗꯨ ꯀꯥꯏꯅ ꯑꯗꯣꯝꯗꯒꯤ ꯋꯥꯐꯝ ꯑꯗꯨ ꯄꯨꯝꯅꯃꯛ ꯅꯥꯊꯩꯔꯒ, ꯍꯥꯏꯗꯤ ꯑꯗꯣꯝꯗ ꯁꯨꯡꯅꯠ ꯅꯠꯇꯕꯤꯗ ꯃꯍꯥꯛꯅ ꯆꯪꯁꯤꯟꯈꯤꯕ ꯂꯝꯕꯤ, ꯃꯍꯥꯛꯅ ꯎꯈꯤꯕ, ꯄꯥꯡꯊꯣꯛꯈꯤꯕꯗꯣ ꯃꯗꯨꯅꯤ꯫ ꯑꯗꯨꯅ ꯍꯟꯗꯛꯀꯤ ꯄꯦꯔꯤꯁꯇ ꯄꯥꯡꯊꯣꯛꯈꯤꯕ 33ꯁꯨꯕ ꯑꯣꯂꯦꯝꯄꯤꯛ ꯒꯦꯝꯁꯇꯨꯗ ꯃꯅꯤꯄꯨꯔꯒꯤ, ꯚꯥꯔꯠꯀꯤ ꯑꯣꯏꯅ ꯑꯃꯈꯛꯇꯪ ꯁꯔꯨꯛ ꯌꯥꯈꯤꯕꯤ ꯃꯤꯔꯥꯕꯥꯏ ꯆꯅꯨꯗꯨ ꯐꯣꯔ ꯄꯣꯖꯤꯁꯟ ꯇꯥꯏ꯫ ꯑꯗꯣ ꯃꯍꯥꯛꯅ ꯍꯥꯏ, "ꯑꯩꯒꯤꯗꯤ ꯇꯧꯐꯝ ꯊꯣꯛꯄ ꯆꯞ ꯆꯥꯅ ꯇꯧꯈꯤ꯫ ꯃꯉꯣꯟꯗ ꯑꯩ ꯀꯦꯖꯤ 200 ꯊꯥꯡꯒꯠ, ꯃꯥꯅ ꯊꯥꯡꯒꯠꯆꯔꯤꯕꯗꯣ ꯃꯍꯥꯛ ꯆꯞ ꯆꯥꯅ ꯊꯥꯡꯒꯠꯂꯦꯕ꯫ ꯃꯉꯣꯟꯗꯒꯤ ꯍꯦꯟꯕ ꯂꯥꯛꯄꯗꯨꯅ ꯐꯥꯔꯁ, ꯁꯦꯀꯦꯟ, ꯊꯥꯔꯠ ꯂꯧꯖꯈꯤꯕꯅꯦꯕ꯫ ꯅꯨꯄꯤ ꯃꯆꯥ ꯑꯗꯨꯒꯤꯗꯤ ꯆꯞ ꯆꯥꯅ ꯃꯥꯒꯤ ꯇꯧꯐꯝ ꯊꯣꯛꯄ ꯇꯧꯈꯤꯑꯕ꯫ ꯑꯗꯨꯅ ꯑꯩꯒꯤꯗꯤ ꯇꯧꯐꯝ ꯊꯣꯛꯄ ꯇꯧꯈ꯭ꯔꯦꯅ ꯌꯥꯝ ꯆꯥꯎꯊꯣꯛꯅ ꯃꯤꯔꯥꯕꯥꯏꯅ ꯄꯦꯔꯤꯁꯀꯤ ꯃꯤꯌꯥꯝꯗ ꯍꯥꯏꯈꯤꯑꯕ꯫ ꯑꯗꯨꯅ ꯕꯤꯅꯤꯇꯥꯅ ꯊꯥꯔꯠ ꯑꯣꯏꯒꯦꯔꯥ ꯐꯣꯔꯠ ꯑꯣꯏꯒꯦꯔꯥ ꯑꯩꯈꯣꯏ ꯀꯔꯤꯝꯇ ꯈꯟꯗꯦ꯫ ꯃꯍꯥꯛꯀꯤꯗꯤ ꯗꯨ your ꯗ꯭ꯌꯨꯇꯤꯗꯣ ꯑꯩ ꯆꯞ ꯆꯥꯅ ꯏꯃꯥ ꯂꯩꯕꯥꯛ ꯃꯅꯤꯄꯨꯔꯒꯤꯗ ꯇꯧꯔꯦꯅ ꯃꯍꯥꯛ ꯋꯥꯅ ꯈꯨꯠ ꯊꯥꯡꯒꯠꯂꯒ ꯃꯥꯏ ꯊꯕꯛꯇꯣ ꯄꯥꯡꯊꯣꯛꯈꯤꯑꯕ꯫ ꯃꯌꯥꯝ ꯄꯨꯝꯅꯃꯛ ꯃꯁꯤꯗ ꯃꯥ ꯐꯥꯔꯁ ꯇꯥꯗꯣꯏꯅꯤ, ꯁꯦꯀꯦꯟ ꯇꯥꯗꯣꯏꯅꯤ ꯍꯥꯏꯕꯒꯤ ꯑꯗꯨꯒꯨꯝꯕ ꯀꯣꯏꯁꯟ ꯃꯌꯥꯝ ꯑꯃ ꯂꯥꯛꯄꯁꯦ, ꯃꯁꯤ ꯂꯥꯛꯐꯝ ꯊꯣꯛꯇꯦ꯫ ꯑꯗꯨꯅ ꯑꯩꯈꯣꯏꯒꯤꯗꯤ ꯗꯨ your duty ꯍꯥꯏꯕꯅꯤ, ꯃꯅꯥꯒꯤꯗꯃꯛꯇ ꯅꯠꯇꯦ, ꯃꯅꯥ ꯐꯪꯕ ꯐꯪꯗꯕ ꯅꯠꯇꯦ꯫ ꯕꯤꯅꯤꯇꯥꯅ ꯃꯅꯤꯄꯨꯔ ꯏꯃꯥꯒꯤꯗꯃꯛꯇ ꯀꯔꯤꯒꯨꯝꯕ ꯈꯔ ꯊꯕꯛ ꯇꯧꯈ꯭ꯔꯦ꯫ ꯑꯩꯈꯣꯏ ꯈꯨꯗꯤꯡꯃꯛ ꯕꯤꯅꯤꯇꯥꯕꯨ ꯅꯨꯡꯉꯥꯏꯕ ꯐꯣꯡꯗꯣꯛꯄ ꯑꯣꯏꯅ ꯃꯌꯥꯝ ꯑꯝꯇ ꯄꯨꯟꯅ ꯑꯝꯇ ꯂꯦꯞꯈꯠꯄꯤꯌꯨ, ꯑꯝꯇ ꯍꯧꯒꯠꯄꯤꯌꯨ, ꯑꯗꯨꯒ ꯈꯨꯠꯅ ꯑꯝꯇ ꯃꯌꯥꯝ ꯈꯨꯕꯥꯛ ꯈꯨꯕꯤꯌꯨ꯫ ꯃꯁꯤꯅꯤ ꯉꯁꯤ ꯅꯣꯡꯃꯒꯤ Thank you, thank you. ꯑꯩꯈꯣꯏꯅ ꯕꯤꯅꯤꯇꯥꯕꯨ ꯃꯌꯥꯝꯅ ꯅꯨꯡꯁꯤꯕꯤꯕ꯫ ꯑꯗꯨꯅ it will be very, very memorial moments. ꯑꯗꯨꯅ ꯍꯧꯖꯤꯛ ꯕꯤꯅꯤꯇꯥꯁꯨ ꯌꯥꯝ ꯅꯣꯛꯐꯦꯠ ꯅꯣꯛꯐꯦꯠ ꯇꯧꯅ ꯍꯔꯥꯎꯕ ꯐꯣꯡꯗꯣꯛꯏꯀꯣ꯫ ꯃꯇꯥ ꯆꯥꯔꯗꯤ ꯈꯨꯅꯨꯡ ꯏꯁꯩ ꯑꯃꯒ ꯊꯪ ꯉꯪꯊꯣꯛꯑꯝꯁꯨ ꯌꯥꯔꯤ ꯄꯣꯠꯅꯤ꯫ ꯃꯌꯥꯝꯅ ꯉꯪꯉꯨ ꯑꯝꯇ ꯍꯥꯏꯕꯤꯔꯛꯑꯣ꯫ ꯉꯪꯕ ꯍꯥꯏꯕꯗꯤ ꯁꯛꯄ ꯍꯥꯏꯕꯅꯤꯀꯣ, ꯏꯕꯦꯝꯃ, ꯉꯪꯕ ꯍꯥꯏꯗꯤ꯫ Okay, wonderful. We are now having Binita with us. And everybody is watching to Binita. And if any personꯅ ꯍꯣꯔꯦꯟ ꯊꯣꯛꯈꯤꯕꯗ ꯕꯤꯅꯤꯇꯥꯒ ꯁꯦꯜꯐꯤ, ꯐꯣꯇꯣ ꯀꯥꯞꯄꯤꯕ, ꯑꯗꯩ there are many ꯑꯩꯈꯣꯏꯒꯤ ꯇꯣꯉꯥꯟ ꯇꯣꯉꯥꯟꯕ ꯄꯥꯔꯁꯣꯅꯦꯂꯤꯇꯤ ꯃꯌꯥꯝ ꯑꯃꯁꯨ ꯂꯩꯔꯤꯀꯣ꯫ ꯑꯩꯈꯣꯏ ꯏꯆꯦ, ꯑꯩꯈꯣꯏꯒꯤ ꯍꯣꯃꯦꯁꯣꯔꯤ ꯍꯣꯏ, ꯏꯕꯦꯝꯃ, ꯑꯗꯩ ꯏꯃꯥ, ꯏꯇꯩꯃ, ꯑꯩꯈꯣꯏꯒꯤ ꯃꯌꯥꯝ ꯑꯃꯁꯨ ꯂꯩ꯫ ꯑꯗꯨꯒꯤ ꯏꯆꯟꯅꯨꯄꯤ, ꯑꯩꯈꯣꯏꯒꯤ ꯊꯣꯏꯊꯣꯏ, ꯃꯥꯁꯨ ꯂꯩꯔꯤ, ꯃꯣꯝꯕꯤ ꯍꯥꯏꯔꯒ ꯈꯪꯅꯕ ꯊꯣꯏꯊꯣꯏ꯫ ꯀꯅꯥꯒꯨꯝꯕꯅ ꯐꯣꯇꯣ ꯀꯩꯅꯣ ꯀꯥꯞꯄꯤꯅꯤꯡꯉꯕꯁꯨ ꯑꯩꯈꯣꯏꯒꯤ ꯐꯣꯇꯣ ꯁꯨꯠ ꯇꯧꯐꯝ ꯑꯃ ꯂꯩꯖꯔꯤ꯫ ꯕꯤꯅꯤꯇꯥꯁꯨ ꯃꯌꯥꯝ ꯑꯃ ꯉꯥꯏ ꯂꯩꯔꯤꯀꯣ, ꯐꯣꯇꯣ ꯀꯥꯞꯄꯒꯤ ꯃꯇꯝ ꯈꯔ ꯂꯧꯕꯤꯔꯣ꯫ ꯑꯗꯨꯒ ꯄ꯭ꯔꯣꯒ꯭ꯔꯥꯝꯁꯤꯒꯤ ꯃꯈꯥ ꯆꯠꯊꯔꯛꯆꯕ ꯑꯣꯏꯅ, ꯑꯗꯨ ꯁꯤ ꯑꯩꯈꯣꯏ ꯕꯤꯅꯤꯇꯥ ꯑꯃꯨꯛꯇꯪ ꯂꯦꯡꯈꯠꯄꯤꯔꯛꯇꯅ ꯑꯩꯈꯣꯏ ꯑꯝꯇ ꯏꯀꯥꯏ ꯈꯨꯝꯅꯕ ꯎꯠꯆꯒꯦ꯫ ꯑꯍꯥꯟꯕꯗ ꯏꯃꯥ ꯆꯤꯡꯍꯤꯒꯤ ꯇꯔꯞꯇ ꯀꯣ-ꯐꯥꯎꯟꯗꯔ ꯑꯣꯏꯔꯤꯕꯤ, ꯑꯩꯅꯗꯤ ꯃꯤꯡ ꯍꯦꯛꯇ ꯄꯟ ꯇꯥꯔꯦ, ꯑꯩꯈꯣꯏ ꯐꯦꯃꯤꯂꯤꯅꯤ꯫ ꯑꯗꯣ ꯃꯥꯅ ꯀꯩꯅꯣꯝꯃ ꯄꯤꯕꯤꯗꯣꯔꯤ꯫ ꯃꯌꯥꯝ ꯑꯃꯨꯛꯇ ꯑꯁꯤꯒꯤ ꯂꯩ ꯄꯔꯦꯡ ꯑꯁꯤ ꯚꯒꯋꯥꯟ ꯔꯥꯙꯥ ꯀ꯭ꯔꯤꯁꯅ ꯆꯟꯗ꯭ꯔꯗ ꯏꯁꯀꯣꯟꯒꯤ ꯊꯣꯜꯂꯨꯔꯕ, ꯑꯗꯨꯒꯨꯝꯕ ꯂꯩ ꯄꯔꯦꯡꯅꯤ꯫ ꯕꯅꯃꯥꯂꯤ ꯄ꯭ꯔꯚꯨꯅ ꯉꯁꯥꯏ ꯑꯌꯨꯛꯁꯦ ꯑꯩꯅ ꯅꯤꯖꯕꯗ ꯄꯤꯕꯤꯔꯛꯄꯅꯤ꯫ ꯑꯗꯨꯅ ꯄꯨꯟꯁꯤ ꯆꯨꯞꯄ ꯅꯨꯡꯉꯥꯏ ꯌꯥꯏꯐꯅ ꯍꯦꯟꯅ ꯍꯦꯟꯅ ꯑꯐꯕ ꯃꯤꯡꯆꯠ ꯄꯨꯔꯛꯇꯅ ꯏꯃꯥ ꯃꯅꯤꯄꯨꯔꯕꯨ ꯃꯥꯂꯦꯝꯗ ꯁꯛ ꯇꯥꯛꯄꯗ ꯃꯪꯒꯣꯜ ꯑꯣꯏꯅꯕꯒꯤꯗꯃꯛꯇ ꯚꯒꯋꯥꯟ ꯁ꯭ꯔꯤ ꯀ꯭ꯔꯤꯁꯅ ꯔꯥꯙꯥ ꯔꯥꯅꯤꯗ ꯊꯣꯛꯂꯨꯔꯕ ꯂꯩ ꯄꯔꯦꯡ ꯑꯁꯤ ꯂꯩꯔꯦ꯫ ꯏꯕꯦꯝꯃ ꯉꯥꯏꯕꯤꯌꯨꯀꯣ, ꯑꯅꯤ ꯋꯥꯠꯂꯤꯌꯦ꯫ ꯑꯣꯀꯦ꯫ ꯑꯅꯤ ꯋꯥꯠꯂꯤ꯫ ꯑꯃꯅ ꯁꯉꯥꯏꯕꯣꯛ ꯅꯍꯥꯔꯣꯜ ꯀ꯭ꯂꯕꯀꯤ ꯂꯩꯕꯤꯔꯒꯗꯤ ꯏꯆꯥꯅꯨꯄꯥ ꯈꯨꯃꯟ ꯁꯅꯥ ꯁꯦꯀ꯭ꯔꯦꯇꯔꯤꯅꯤ, ꯑꯃꯁꯨꯡ ꯏꯕꯣꯌꯥꯏꯃ ꯌꯦꯡꯉꯣ, ꯑꯩꯈꯣꯏꯒꯤ ꯈꯨꯗꯣꯜ ꯄꯣꯠꯁꯤ ꯌꯥꯝꯕ ꯌꯥꯝꯗꯕ ꯅꯠꯇꯦꯀꯣ꯫ ꯑꯩꯈꯣꯏꯒꯤ ꯁꯔꯆꯥꯅ ꯍꯥꯏꯕ ꯑꯗꯨꯃꯥꯏꯅ ꯑꯩꯈꯣꯏ ꯑꯣꯂꯦꯝꯄꯤꯛꯀꯤ ꯆꯣꯔꯐꯣꯟ ꯃꯅꯥ ꯑꯃꯅ ꯃꯅꯥꯅꯤ ꯍꯥꯏꯕꯗꯣ, ꯑꯗꯨꯅ ꯕꯤꯅꯤꯇꯥꯒꯤ ꯄꯨꯟꯁꯤꯗ꯫ ꯃꯇꯥꯡ ꯑꯁꯤꯗ ꯄꯟꯖꯅꯤꯡꯕ ꯑꯃꯅ, ꯇꯝꯖꯔꯤꯕ ꯈꯨꯗꯣꯜ ꯑꯁꯤ ꯑꯩꯈꯣꯏ ꯂꯥꯏꯅꯤꯡ ꯁꯣꯂꯨꯁꯟꯅ ꯏꯍꯥꯟ ꯍꯥꯟꯅ ꯑꯩꯈꯣꯏ ꯄꯦꯅꯥꯒꯤ ꯃꯇꯥꯡꯁꯤꯗꯩꯗ ꯄꯦꯟꯇꯤꯡ ꯇꯧꯖꯕ ꯑꯍꯥꯟꯕ ꯀꯩꯅꯣꯅꯤ, ꯃꯌꯦꯛꯅꯤ꯫ ꯑꯗꯨ ꯃꯅꯤꯄꯨꯔꯒꯤ ꯑꯣꯏꯅꯗꯤ ꯏꯆꯦ ꯑꯁꯤꯅ ꯐꯪꯕꯁꯤꯅ ꯑꯍꯥꯟꯕꯅꯤ꯫ ꯑꯣꯀꯦ, thank you ꯕꯤꯅꯤ꯫ ꯑꯗꯨ ꯑꯃꯒ ꯑꯃꯇꯪ ꯑꯩꯈꯣꯏꯒꯤ ꯃꯩꯔꯥ ꯄꯥꯏꯕꯤ ꯑꯄꯨꯟꯕ, ꯁꯉꯥꯏꯕꯣꯛ ꯑꯄꯨꯟꯕ ꯃꯩꯔꯥ ꯄꯥꯏꯕꯤꯁꯤ ꯍꯟꯗꯛꯀꯤ ꯍꯧꯈꯤꯕ ꯃꯅꯤꯄꯨꯔꯒꯤ ꯂꯥꯟꯗꯣ ꯃꯤꯡꯗꯤ ꯄꯟꯖꯔꯔꯣꯏ, ꯍꯥꯀꯨꯝꯗꯒꯤ ꯆꯠꯊꯕ ꯂꯥꯟꯗꯨꯗ ꯑꯆꯧꯕ ꯊꯋꯥꯏ ꯌꯥꯎꯅ ꯁꯉꯥꯏꯕꯣꯛ ꯃꯥꯏꯀꯩꯁꯦ ꯉꯥꯛꯄ ꯑꯗꯨꯒꯨꯝꯕ ꯏꯃꯥ ꯏꯕꯦꯟꯁꯤꯡꯅꯤ꯫ ꯃꯩꯔꯥ ꯄꯥꯏꯕꯤ ꯃꯌꯥꯝꯁꯤ ꯑꯍꯤꯡ ꯌꯥꯔꯦꯛꯇꯅ ꯇꯨꯝꯗꯅ ꯆꯥꯗꯗꯅ ꯉꯥꯛꯏꯕꯅꯤ ꯇꯤꯗꯤꯝ ꯃꯥꯏꯀꯩꯁꯦ꯫ ꯃꯩꯔꯥ ꯄꯥꯏꯕꯤꯒꯤ ꯃꯥꯏꯀꯩꯗꯒꯤꯁꯨ ꯕꯣꯔ ꯑꯝꯇ ꯄꯤꯕꯤꯌꯨ꯫ ꯆꯨꯝꯅ ꯄꯤꯔꯝꯃ ꯇꯣꯛꯄꯤꯒꯅꯨ, ꯃꯀꯣꯛꯇ ꯅꯥꯟꯊꯔꯒ꯫ ꯁꯨꯝ ꯄꯤꯔ ꯄꯤꯔ, ꯍꯥ, ꯒꯨꯗ, ꯒꯨꯗ꯫ ꯃꯩꯔꯥ ꯄꯥꯏꯕꯤ ꯁꯦꯀ꯭ꯔꯦꯇꯔꯤ ꯄ꯭ꯔꯁꯤꯗꯦꯟꯠꯅꯤ꯫ ꯃꯥꯏꯗꯣ ꯁꯣꯝꯗ ꯑꯣꯟꯁꯤꯟꯕꯤꯌꯨ, ꯀꯦꯃꯦꯔꯥ ꯔꯣꯝꯗ ꯃꯥꯏ ꯑꯣꯟꯁꯤꯟꯗ꯭ꯔꯦ꯫ Okay, okay, thank you very much. All the viewers of the Singjamei 360, please have a watch. This is a very wonderful, this moments of the Binita. Okay, Binita, please stand by only few seconds. ꯑꯃꯨꯛꯇ ꯂꯦꯞꯄꯤꯌꯨ꯫ ꯅꯪ ꯍꯥꯏꯔꯣ, ꯅꯪ ꯍꯥꯏꯔꯣ꯫ ꯁꯠ, ꯁꯠ꯫ ꯑꯗꯨꯝ ꯂꯦꯞꯄꯤꯌꯨ꯫ ꯃꯈꯥ ꯇꯥꯖꯔꯛꯄ ꯑꯣꯏꯅ, ꯃꯍꯥꯛꯀꯤ ꯈꯣꯏꯊꯨꯝꯂꯕ ꯈꯣꯟꯖꯦꯜ, ꯐꯖꯔꯕ ꯑꯦꯛꯇꯤꯡ, ꯅꯣꯜꯂꯨꯛꯄ ꯁꯛꯇꯝ, ꯄꯨꯛꯅꯤꯡ ꯁꯨꯝꯍꯠꯅꯤꯡꯉꯥꯏ ꯑꯣꯏꯔꯕ ꯁꯥꯊꯦꯛ ꯀꯌꯥ ꯑꯁꯤꯅ ꯃꯤꯑꯣꯏ ꯀ꯭ꯔꯣꯔ ꯀꯌꯥꯒꯤ ꯊꯃꯣꯏꯕꯨ ꯍꯨꯝꯗꯨꯅ ꯄꯨꯕ ꯉꯝꯂꯤꯕꯤ, ꯍꯟꯗꯛꯇ ꯄꯥꯡꯊꯣꯛꯈꯤꯕ ꯚꯥꯔꯠ ꯀꯥ ꯑꯃ꯭ꯔꯤꯠ ꯀꯂꯁꯀꯤ ꯐꯣꯛ ꯏꯁꯩ ꯆꯥꯡꯗꯝꯅꯕꯗ ꯃꯔꯤꯁꯨꯕ ꯄꯣꯖꯤꯁꯟ ꯇꯥꯈ꯭ꯔꯕꯤ ꯃꯅꯤꯄꯨꯔ ꯏꯃꯥꯒꯤ ꯇꯥꯡꯂꯕ ꯃꯃꯣꯝꯂꯣꯏ, ꯏꯃꯥ ꯆꯦꯡꯍꯤꯕꯨꯁꯨ ꯈꯣꯏꯗꯥꯖꯕꯤ ꯕꯦꯅꯤꯇꯥ ꯂꯥꯏꯁ꯭ꯔꯝꯅ ꯏꯃꯥ ꯆꯦꯡꯍꯤꯕꯨ ꯀꯔꯤ ꯍꯥꯏꯅ ꯁꯩꯊꯥꯕꯤꯔꯤꯕꯒꯦ ꯍꯥꯏꯕꯗꯨ ꯇꯥꯗꯨꯅ ꯌꯦꯡꯁꯤ꯫ ꯀꯧꯁꯤꯟꯖꯔꯤ ꯕꯦꯅꯤꯇꯥ ꯂꯥꯏꯁ꯭ꯔꯝ꯫ ꯑꯗꯨ ꯏꯁꯩ ꯁꯛꯄ ꯀꯥꯟꯗ ꯇꯧꯔꯁꯨ ꯌꯥꯏ꯫ ꯑꯍꯥꯟꯕꯃꯛꯇꯗ ꯂꯝꯗꯝꯁꯤꯕꯨ ꯀꯣꯟꯕꯤꯔꯤꯕ ꯏꯕꯨꯙꯧ ꯏꯕꯦꯟꯗꯧꯕꯨ ꯏꯀꯣꯛ ꯅꯣꯟꯅ ꯈꯨꯔꯨꯝꯖꯔꯤ꯫ ꯑꯗꯨꯒ ꯃꯥꯡꯗ ꯂꯦꯡꯁꯤꯟꯕꯤꯔꯤꯕ ꯏꯀꯥꯏ ꯈꯨꯝꯅꯕꯗ ꯃꯇꯤꯛ ꯆꯥꯔꯕ ꯑꯣꯖꯥꯁꯤꯡꯕꯨꯁꯨ ꯑꯩꯒꯤ ꯃꯥꯏꯀꯩꯗꯒꯤ ꯅꯣꯜꯂꯨꯛꯆꯔꯤ꯫ ꯉꯁꯤꯒꯤ ꯄꯥꯕꯨꯡ, ꯑꯩꯈꯣꯏꯒꯤ ꯁꯤꯟꯕꯤꯔꯤꯕ ꯏꯃꯥ ꯆꯤꯡꯍꯤꯒꯤ ꯐꯥꯎꯟꯗꯔ ꯑꯣꯏꯕꯤꯔꯤꯕ ꯄꯥꯕꯨꯡꯁꯤ ꯑꯩ ꯊꯦꯡꯅꯕ ꯀꯨꯏꯖꯗ꯭ꯔꯤ꯫ ꯄꯥꯕꯨꯡꯅ ꯍꯞꯇꯥ 2ꯒꯤ ꯑꯗꯨꯃꯥꯏꯅ ꯑꯣꯏꯔꯝꯒꯅꯤꯀꯣ ꯄꯥꯕꯨꯡ? ꯑꯗꯨꯒꯤ ꯃꯃꯥꯡꯗ ꯌꯨꯝꯗ ꯂꯥꯛꯄꯤꯔꯒ, "ꯏꯕꯦꯝꯃ, ꯁꯨꯃꯥꯏꯅ ꯇꯧꯗꯅ ꯏꯃꯥ ꯆꯤꯡꯍꯤ ꯀꯧꯕ ꯑꯃ ꯁꯨꯃꯥꯏꯅ ꯑꯩꯈꯣꯏꯅ ꯁꯦꯝꯖꯔꯤ ꯈꯣꯠꯆꯔꯤꯅ" ꯇꯧꯔꯒ ꯑꯩꯉꯣꯟꯗꯁꯨ ꯇ꯭ꯔꯥꯏ ꯇꯧꯑꯣꯅ ꯕꯣꯇꯜ ꯃꯉꯥꯈꯛ ꯄꯤꯕꯤꯔꯝꯃꯦ꯫ ꯑꯗ ꯆꯠꯂꯤꯕ ꯅꯨꯃꯤꯠꯁꯦ 2 ꯗꯦꯖ ꯈꯛꯇꯪ ꯆꯠꯂꯦ꯫ ꯑꯩꯈꯣꯏ ꯌꯨꯝꯁꯦ ꯅꯨꯄꯤꯅ ꯅꯝꯅ ꯂꯩꯕ ꯑꯣꯏꯅ ꯅꯨꯄꯤ ꯑꯍꯨꯝ ꯂꯩ꯫ ꯅꯨꯄꯤ ꯑꯍꯨꯝ ꯂꯩꯕꯁꯤꯗ ꯍꯥꯏꯔꯤꯕ ꯄꯣꯠꯁꯦ ꯑꯩꯈꯣꯏꯅ ꯕꯣꯇꯜꯁꯤꯁꯨ ꯐꯖꯅ ꯆꯤꯡꯍꯤꯁꯦ ꯂꯨꯖ ꯇꯥꯔꯒꯗꯤ ꯐꯖꯅ ꯀꯣꯛꯇꯁꯨ ꯍꯥꯟꯅ 5 ꯃꯤꯅꯤꯠꯁꯀꯤ ꯃꯃꯥꯡꯗ ꯇꯩꯁꯤꯟꯗꯅ ꯊꯝꯃꯦ ꯀꯣꯛꯁꯤꯗ꯫ ꯑꯗꯨꯃꯥꯏꯅ ꯇꯧꯕꯅꯤꯅ ꯕꯣꯇꯜ ꯑꯃꯅ ꯑꯅꯤꯔꯛ ꯈꯛꯇꯪ ꯁꯤꯖꯤꯟꯅꯕꯒꯤ ꯇꯥꯟꯖꯥ ꯑꯃꯈꯛ ꯐꯪꯉꯦ꯫ ꯑꯗꯨꯅ ꯍꯥꯏꯔꯤꯕ ꯕꯣꯇꯜ ꯃꯉꯥꯁꯦ ꯅꯨꯃꯤꯠ ꯅꯤꯅꯤ ꯍꯨꯝꯅꯤꯗ ꯑꯗꯨꯝ ꯂꯣꯏꯁꯤꯟꯈ꯭ꯔꯦꯕ꯫ ꯑꯗꯒꯤ ꯑꯩꯅ ꯄꯥꯕꯨꯡꯗ ꯑꯃꯨꯛ ꯐꯣꯟ ꯇꯧꯖꯔꯦ, "ꯄꯥꯕꯨꯡ, ꯑꯁꯨꯃꯥꯏꯅ ꯆꯤꯡꯍꯤꯗ ꯂꯣꯏꯈ꯭ꯔꯦ" ꯍꯥꯏ, ꯄꯥꯕꯨꯡꯅ ꯑꯃꯨꯛ ꯆꯦꯜꯂꯒ ꯑꯃꯨꯛ ꯊꯤꯟꯕꯤꯔꯛꯑꯦꯕ꯫ ꯑꯗꯨꯅ ꯆꯤꯡꯍꯤꯁꯦ ꯑꯩ ꯍꯥꯟꯅ ꯂꯨꯖꯔꯝꯗꯦ꯫ ꯊꯥꯏꯅ ꯑꯉꯥꯡ ꯑꯣꯏꯔꯤꯀꯥꯟꯗ ꯑꯩꯈꯣꯏꯒꯤ ꯕꯨꯕꯣꯛ ꯍꯣꯏꯅ ꯑꯩꯈꯣꯏꯗ ꯄꯤꯕꯤꯔꯝꯃꯒ ꯑꯩꯈꯣꯏꯅ ꯂꯨꯖꯕꯗꯒꯤ ꯍꯦꯟꯅ ꯀꯨꯏꯅ ꯆꯍꯤ 15 ꯑꯃ ꯁꯨꯃꯥꯏꯅ 20 ꯑꯃ ꯑꯩ ꯀꯩꯅꯣ ꯇꯧꯔꯨꯗ꯭ꯔꯦ, ꯂꯨꯖꯔꯨꯗ꯭ꯔꯦ꯫ ꯑꯗꯨꯒ ꯑꯃꯨꯛ ꯅꯧꯍꯧꯅꯅ ꯄꯥꯕꯨꯡꯅ ꯄꯤꯕꯤꯔꯛꯄꯗꯒꯤ ꯑꯩꯅ ꯆꯤꯡꯍꯤꯁꯦ ꯑꯃꯨꯛ ꯁꯤꯖꯤꯟꯅꯕ ꯐꯪꯕꯁꯦ ꯈ꯭ꯋꯥꯏꯗꯒꯤ ꯂꯥꯏꯕꯛ ꯐꯕ꯫ ꯑꯗꯨꯒ ꯑꯩꯒꯤ ꯁꯝꯁꯤꯁꯨ ꯌꯥꯝ ꯁꯥꯡꯉꯝꯃꯦ꯫ ꯁꯥꯡꯉꯝꯕꯗꯒꯤ ꯑꯥꯗ ꯏꯁꯩ ꯁꯛꯄ ꯆꯠꯂꯨꯕꯗꯣ ꯏꯁꯤꯡ ꯆꯥꯟꯅꯗꯕꯅꯤ ꯈꯪꯗꯦ, ꯄꯨꯡꯀꯦꯟ ꯀꯦꯟꯗꯅ ꯍꯧꯖꯤꯛ ꯂꯋꯥꯏꯒꯁꯦ ꯄꯨꯡꯁꯥꯏꯁꯦ ꯇꯥꯡꯉꯤꯕ꯫ ꯑꯗꯨꯒ ꯍꯧꯖꯤꯛ ꯄꯥꯕꯨꯡꯒꯤ ꯆꯤꯡꯍꯤꯁꯦ ꯄꯤꯕꯤꯔꯛꯄꯗꯒꯤ ꯃꯇꯨꯡ ꯏꯟꯅ ꯑꯩꯁꯦ ꯁꯤꯖꯤꯟꯅꯕꯗꯒꯤ ꯀꯣꯛꯁꯦ ꯏꯪꯕ, ꯑꯗꯒꯤꯗꯤ ꯃꯅꯥꯝ ꯇꯥꯕ, ꯁꯝ ꯑꯗ ꯐꯔꯥ ꯐꯔꯥ ꯐꯔꯝꯕꯗꯣ ꯈꯔꯗꯤ ꯐꯔꯦ꯫ ꯑꯗꯨꯝ ꯃꯌꯥꯝꯅꯁꯨ ꯑꯗꯨꯝ ꯎꯕꯤꯔꯝꯒꯅꯤ, ꯌꯥꯝ ꯀꯟꯅꯗꯤ ꯐꯥꯗ꯭ꯔꯕꯅꯦꯕ, ꯍꯥꯟꯅ ꯌꯥꯝ ꯐꯔꯝꯕꯅꯦ꯫ ꯑꯗꯨꯒ ꯏꯃꯥ ꯆꯦꯡꯍꯤꯒꯤ ꯃꯔꯝꯗ, ꯆꯦꯡꯍꯤ ꯐꯩ ꯅꯠꯇ꯭ꯔꯒ ꯐꯠꯇꯦ ꯍꯥꯏꯕꯁꯤꯗꯤ ꯃꯤ ꯑꯩꯈꯣꯏꯅ ꯑꯣꯜꯔꯦꯗꯤ ꯂꯣꯏꯅꯃꯛ ꯈꯪꯉꯦ꯫ ꯍꯥꯏꯗꯤ ꯑꯩꯈꯣꯏꯅ ꯐꯗꯅꯕꯨ ꯁꯤꯖꯤꯟꯅꯔꯤꯅꯦ ꯊꯥꯏꯅꯗꯒꯤ ꯍꯧꯅ꯫ ꯑꯗꯨ ꯃꯇꯝ ꯈꯔ ꯋꯦꯕ ꯂꯥꯛꯈꯤ, ꯁꯝꯄꯨꯒꯤ ꯑꯗꯨꯒꯤ ꯑꯗꯥꯒꯤꯅ꯫ ꯑꯗꯨꯕꯨ ꯍꯧꯖꯤꯛꯄꯨꯗꯤ ꯑꯩꯈꯣꯏ ꯑꯃꯨꯛꯀ ꯋꯥꯈꯜ ꯇꯥꯔꯛꯇꯅ ꯆꯦꯡꯍꯤꯁꯦ ꯑꯩꯈꯣꯏ ꯁꯤꯖꯤꯟꯅꯁꯤ, ꯑꯗꯨꯝ ꯇꯣꯏꯅ ꯂꯨꯖꯔꯒ ꯆꯦꯡꯍꯤꯒꯤ ꯀꯥꯟꯅꯕꯁꯦ ꯂꯧꯃꯤꯟꯅꯁꯦꯅ ꯊꯝꯖꯒꯦ꯫ ꯑꯗꯨꯒ ꯆꯦꯡꯍꯤꯁꯦ ꯁꯤꯖꯤꯟꯅꯁꯤ, ꯁꯤꯖꯤꯟꯅꯁꯤ ꯍꯥꯏꯕ, ꯑꯗꯣ ꯀꯃꯥꯏꯅ ꯁꯤꯖꯤꯟꯅꯅꯤ? ꯃꯤ ꯑꯃ, ꯍꯥꯏꯗꯤ ꯑꯩꯒꯤ ꯈꯪꯅꯕ ꯃꯤ ꯑꯃ ꯆꯦꯡꯍꯤꯁꯦ ꯁꯤꯖꯤꯟꯅꯗ ꯇꯥꯔꯒꯗꯤ ꯑꯩꯅ ꯀꯃꯥꯏꯅ ꯁꯤꯖꯤꯟꯅꯍꯟꯅꯤ ꯍꯥꯏ ꯀꯥꯟꯗ, ꯖꯁ ꯃꯥꯒꯤ ꯕꯔꯊꯗꯦ ꯑꯣꯏꯒꯦꯔꯥ, ꯃꯥꯒꯤ ꯀꯩꯅꯣꯝꯃ ꯂꯥꯛꯄ ꯃꯇꯝꯗ ꯑꯩꯅ ꯆꯦꯡꯍꯤꯁꯦ ꯑꯗ ꯒꯤꯐ ꯑꯣꯏꯅ ꯄꯤꯁꯤꯟꯕ, ꯁꯤꯒꯨꯝꯕꯁꯦ ꯑꯩꯈꯣꯏꯅ ꯇꯧꯕ ꯑꯃ ꯃꯊꯧ ꯇꯥꯏꯅ ꯈꯜꯂꯦ꯫ ꯑꯗꯩꯗꯤ ꯐꯣꯔ ꯅꯤꯉꯣꯜ ꯆꯥꯛꯀꯧꯕ ꯑꯣꯏꯔꯣ, ꯄꯤꯕꯥꯅ ꯅꯤꯉꯣꯜꯒꯤ ꯈꯨꯗꯣꯜ ꯇꯝꯕ ꯃꯇꯝꯗ ꯆꯦꯡꯍꯤꯁꯦ ꯕꯣꯇꯜ ꯃꯉꯥ ꯇꯔꯨꯛꯇ ꯄꯤꯁꯟꯕꯤꯕ, ꯑꯗꯨ ꯑꯣꯏꯇꯥꯔꯒꯗꯤ ꯆꯦꯡꯍꯤꯁꯦ ꯑꯗꯨꯝ ꯀꯝꯄꯜꯁꯔꯤ ꯌꯨꯁ ꯇꯧꯔꯛꯑꯅꯤ꯫ ꯑꯗꯨꯅ ꯁꯨꯃꯥꯏꯅ ꯇꯧꯗꯅ ꯑꯩꯈꯣꯏ ꯃꯇꯨꯡ ꯇꯥꯔꯛꯄꯗ ꯆꯦꯡꯍꯤꯁꯦ ꯑꯗꯨꯝ ꯁꯤꯖꯤꯟꯅꯁꯦ ꯍꯥꯏꯕꯁꯦ ꯑꯩꯒꯤ ꯃꯥꯏꯀꯩꯗꯒꯤ ꯊꯝꯖꯒꯦ꯫ ꯁꯦ, ꯃꯌꯥꯝꯒꯤ ꯑꯄꯥꯝꯕꯒꯤ ꯃꯇꯨꯡ ꯏꯟꯅ ꯇꯦꯜꯂꯞꯅ ꯏꯁꯩ ꯑꯃꯇꯪ ꯃꯌꯥꯝꯒꯤ ꯅꯨꯡꯉꯥꯏꯅꯕ ꯍꯥꯏꯕ ꯇꯥꯔꯦ, ꯇꯧꯕꯤꯔꯝꯅꯕ꯫ ꯑꯗꯣ ꯏꯁꯩ ꯁꯛꯆꯗꯣꯏꯁꯦ ꯄꯦꯅꯥ ꯈꯣꯡꯕ, ꯑꯦꯅꯤ ꯁ꯭ꯀꯦꯜ ꯑꯝꯇ ꯌꯥꯎꯗ꯭ꯔꯦ, ꯊꯤꯟꯕ ꯈꯣꯡꯕꯁꯨ ꯑꯝꯇ ꯌꯥꯎꯗ꯭ꯔꯦ, ꯑꯗꯨꯅ ꯃꯇꯦꯛ ꯑꯃꯈꯛꯇꯪ ꯑꯣꯏꯅ ꯈꯨꯗꯣꯜ ꯇꯝꯖꯔꯝꯒꯦ꯫ ꯄꯣꯏꯔꯩ ꯑꯩꯒꯤꯗꯤ ꯁꯩꯁꯛꯄ ꯋꯥꯉꯝ ꯁꯩꯊꯥꯅꯕꯅ ꯄꯦꯅꯥ ꯊꯥꯗ ꯄꯝꯗꯨꯅ ꯁꯩꯖꯤꯡ ꯌꯦꯠꯅ ꯄꯥꯏꯗꯨꯅ ꯏꯅꯨꯡꯕ ꯅꯣꯡꯉꯥꯜ ꯂꯝꯗꯥꯏꯗ ꯍꯩ ꯍꯩꯌꯥ ꯂꯥꯎꯅ ꯁꯩꯊꯥꯅꯕ ꯀꯪꯂꯩꯄꯥꯛꯀꯤ ꯂꯝꯗꯝꯅꯤ꯫ ꯁꯂꯥꯏ ꯇꯔꯦꯠ ꯈꯨꯟꯗꯤ ꯂꯝꯍꯥ, ꯁꯂꯥꯏꯅ ꯇꯔꯦꯠ ꯈꯨꯟꯗꯤ ꯂꯝ, ꯇꯥꯏꯕꯪ ꯍꯥꯟꯅ ꯈꯨꯟꯗꯥ ꯂꯝꯍꯥ, ꯇꯥꯏꯕꯪꯅ ꯍꯥꯟꯅ ꯈꯨꯟꯗꯥ ꯂꯝ, ꯈꯥꯈꯣꯡ ꯃꯥꯂꯪꯈꯣꯡ, ꯂꯥꯏꯈꯣꯡ ꯃꯥꯂꯪ, ꯈꯣꯡꯂꯝ ꯑꯍꯨꯝꯅ ꯇꯤꯟꯕ, ꯈꯣꯡꯂꯝꯅ ꯑꯍꯨꯝꯅ ꯇꯤꯟꯕ ꯂꯝ, ꯀꯪꯂꯩ ꯁꯅꯥ, ꯀꯪꯂꯩ ꯁꯅꯥ ꯂꯩꯄꯥꯛꯅꯤ꯫ ꯂꯥꯏꯅ ꯊꯥꯕ ꯂꯝꯗꯝꯅꯤ, ꯂꯥꯏꯅ ꯊꯥꯕ ꯂꯝꯗꯝꯅꯤ, ꯂꯝꯗꯝꯅꯤ, ꯍꯣ ꯍꯣ ꯂꯝꯗꯝꯅꯤ꯫ ꯃꯌꯥꯝ ꯄꯨꯝꯅꯃꯛꯄꯨ ꯈꯨꯔꯨꯝꯖꯔꯤ꯫ ꯊꯥꯒꯠꯆꯔꯤ ꯏꯆꯦ꯫ ꯃꯈꯥ ꯇꯥꯖꯔꯛꯄ ꯑꯣꯏꯅ ꯃꯅꯤꯄꯨꯔ ꯌꯨꯅꯤꯚꯔꯁꯤꯇꯤꯗ MA first semester ꯇꯝꯂꯤꯕꯤ, ꯂꯥꯏꯔꯤꯛ ꯂꯥꯏꯁꯨꯗ ꯊꯋꯥꯏ ꯌꯥꯎꯕꯤ, ꯏꯪ ꯇꯞꯄꯤ, ꯃꯁꯝ ꯃꯅꯥꯁꯨ ꯐꯕꯤ, ꯌꯨꯝꯅꯥꯝ ꯃꯟꯖꯨꯁ꯭ꯔꯤ, ꯂꯥꯏꯔꯤꯛꯇ ꯊꯋꯥꯏ ꯌꯥꯎꯕꯒꯨꯝ ꯏꯄꯥ ꯏꯄꯨꯅ ꯊꯝꯕꯤꯔꯝꯕ ꯅꯥꯠ ꯆꯠꯅꯕꯤꯕꯨ ꯌꯣꯛꯈꯠꯆꯅꯤꯡꯕꯤ ꯃꯍꯩꯔꯣꯏꯅꯤ꯫ ꯏꯃꯥ ꯆꯦꯡꯍꯤꯗ ꯉꯥꯎꯖꯕꯤ ꯃꯟꯖꯨꯁ꯭ꯔꯤꯅ ꯀꯔꯤꯕꯨ ꯍꯥꯏꯔꯛꯀꯗꯒꯦ ꯇꯥꯃꯤꯟꯅꯁꯤ꯫ ꯑꯍꯥꯟꯕꯃꯛꯇꯗ ꯇꯤꯟꯕꯤꯔꯤꯕ ꯃꯌꯥꯝ ꯄꯨꯝꯅꯃꯛꯄꯨ ꯑꯩꯍꯥꯛꯅ ꯏꯀꯣꯛ ꯅꯣꯟꯅ ꯈꯣꯏꯔꯝꯖꯔꯤ꯫ ꯑꯩꯍꯥꯛꯀꯤ ꯏꯃꯤꯡ ꯌꯨꯝꯅꯥꯝ ꯃꯟꯖꯨꯁ꯭ꯔꯤ꯫ ꯑꯩꯍꯥꯛ ꯍꯧꯖꯤꯛ ꯃꯅꯤꯄꯨꯔ ꯌꯨꯅꯤꯚꯔꯁꯤꯇꯤꯗ MA first semester ꯇꯝꯖꯔꯤ꯫ ꯑꯗꯨꯒ ꯉꯁꯤꯒꯤ ꯌꯥꯝꯅ ꯁ꯭ꯄꯦꯁꯦꯜ ꯑꯣꯏꯔꯕ ꯏꯃꯥ ꯆꯦꯡꯍꯤꯒꯤ 9th foundation ꯗꯦ ꯑꯁꯤꯗ ꯑꯩꯍꯥꯛꯄꯨ ꯁꯔꯨꯛ ꯌꯥꯍꯟꯕꯤꯕꯒꯤꯗꯃꯛꯇ ꯄꯥꯕꯨꯡ ꯕꯤꯔꯦꯟꯗ꯭ꯔꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ Thank you, ꯄꯥꯕꯨꯡ꯫ ꯑꯩ ꯏꯁꯥꯃꯛ ꯏꯃꯥ ꯆꯤꯡꯍꯤ ꯍꯥꯏꯔꯤꯕ ꯄ꯭ꯔꯗꯛ ꯑꯁꯤꯕꯨ ꯌꯥꯝꯅ ꯄꯥꯝꯖꯅ ꯑꯃꯗꯤ ꯌꯥꯝꯅ ꯀꯟꯇꯤꯅ꯭ꯌꯨꯁꯂꯤ ꯁꯤꯖꯤꯟꯅꯖꯔꯛꯄ ꯀꯁꯇꯃꯔ ꯑꯃꯅꯤꯅ ꯊꯝꯖꯒꯦ꯫ ꯑꯍꯥꯟꯕꯗ ꯑꯩꯁꯦ ꯄꯤꯛꯂꯤꯉꯩꯗꯒꯤ ꯍꯧꯅ ꯁꯝ ꯁꯥꯡꯕ ꯑꯗꯒꯤ ꯁꯝ ꯃꯦꯟꯇꯦꯟ ꯇꯧꯕꯁꯦ ꯑꯗꯨꯛꯀꯤ ꯃꯇꯤꯛ ꯄꯥꯝꯖꯔꯛꯑꯦ꯫ ꯑꯩꯈꯣꯏ ꯐꯦꯃꯤꯂꯤꯗꯁꯨ ꯃꯃꯥꯍꯣꯏ, ꯕꯨꯕꯣꯛꯈꯣꯏꯅꯁꯨ ꯑꯗꯨꯝ ꯁꯝ ꯁꯥꯡꯍꯜꯂꯨꯅ ꯍꯥꯏꯕꯤꯕꯗꯒꯤ ꯃꯣꯏꯒꯤ ꯋꯥꯈꯜꯂꯣꯟꯗꯣ ꯑꯗꯨꯝ ꯑꯩꯉꯣꯟꯗꯁꯨ ꯏꯝꯄꯦꯛ ꯐꯪꯖꯈ꯭ꯔꯦ꯫ ꯑꯗꯨꯅ ꯍꯧꯖꯤꯛ ꯐꯥꯎꯗ ꯏꯁꯥꯅ ꯁꯝ ꯁꯥꯡꯕꯁꯦ ꯌꯥꯝꯅ ꯄꯥꯝꯖꯔꯛꯑꯦ꯫ ꯑꯗꯨꯅ ꯑꯩꯒꯤ ꯁꯝ ꯀꯦꯌꯔ, ꯍꯦꯌꯔ ꯀꯦꯌꯔꯒꯤ ꯔꯦꯖꯤꯃꯦꯟ ꯇꯧꯕ ꯃꯇꯝꯗ ꯆꯪꯗ꯭ꯔꯕ ꯌꯥꯗ꯭ꯔꯕ ꯍꯦꯌꯔ ꯀꯦꯌꯔꯒꯤ ꯄ꯭ꯔꯗꯛ ꯑꯃ ꯍꯥꯏ ꯇꯥꯔꯗꯤ ꯏꯃꯥ ꯆꯦꯡꯍꯤꯁꯤꯅꯦꯕ꯫ ꯑꯗꯨꯅ ꯑꯩꯅ ꯑꯩꯒꯤ ꯑꯦꯛꯁꯄꯤꯔꯤꯌꯦꯟꯁ ꯑꯃꯗꯤ ꯉꯁꯤꯒꯤ ꯇꯥꯟꯖꯥꯁꯤ ꯂꯧꯖꯔꯒ ꯑꯩꯒꯤ ꯐꯤꯗꯕꯦꯛ ꯈꯤꯇꯪ ꯊꯝꯖꯒꯦ꯫ ꯏꯃꯥ ꯆꯦꯡꯍꯤ ꯍꯥꯏꯔꯤꯕ ꯄ꯭ꯔꯗꯛ ꯑꯁꯤ ꯌꯥꯝꯅ ꯅꯦꯆꯔꯦꯜ ꯑꯣꯏꯕ ꯑꯃꯗꯤ ꯁꯝꯒꯤꯗꯃꯛꯇ ꯌꯥꯝꯅ ꯀꯥꯟꯅꯔꯕ ꯄ꯭ꯔꯗꯛ ꯑꯃꯅꯤ꯫ ꯍꯧꯖꯤꯛꯀꯥꯟꯗꯤ ꯑꯩꯈꯣꯏꯅ ꯃꯥꯔꯀꯦꯠ ꯕꯦꯁ ꯄ꯭ꯔꯗꯛꯅ ꯍꯦꯟꯅ ꯄꯥꯝꯕꯗꯧꯅ ꯇꯧꯋꯦ꯫ ꯑꯩꯈꯣꯏꯒꯤ ꯌꯨꯊ ꯑꯃꯗꯤ ꯍꯧꯖꯤꯛꯀꯤ ꯍꯧꯒꯠꯂꯛꯂꯤꯕ ꯃꯍꯩꯔꯣꯏꯁꯤꯡ ꯑꯗꯒꯤ ꯌꯪꯁꯇꯔꯁ ꯃꯌꯥꯝꯁꯦ ꯏꯃꯥ ꯆꯦꯡꯍꯤꯒꯨꯝꯕ ꯑꯗꯒꯤ ꯅꯦꯆꯔꯦꯜ ꯑꯣꯏꯕ ꯄ꯭ꯔꯗꯛꯇꯒꯤ ꯊꯩꯗꯣꯛꯂꯒ ꯃꯥꯔꯀꯦꯠꯇ ꯐꯪꯕ ꯀꯦꯃꯤꯀꯦꯜ ꯕꯦꯁ ꯑꯣꯏꯕ ꯄ꯭ꯔꯗꯛꯁꯤꯅ ꯍꯦꯟꯅ ꯄꯥꯝꯕꯗꯧꯅ ꯇꯧꯏꯀꯣ꯫ ꯑꯗꯣ ꯑꯩꯅ ꯍꯥꯏꯖꯅꯤꯡꯕꯗꯤ ꯏꯃꯥ ꯆꯦꯡꯍꯤ ꯍꯥꯏꯔꯤꯕ ꯑꯁꯤꯒꯨꯝꯕ ꯅꯦꯆꯔꯦꯜ ꯑꯣꯏꯕ ꯄ꯭ꯔꯗꯛ, ꯀꯦꯃꯤꯀꯦꯜ ꯀꯩꯝꯇ ꯌꯥꯎꯗꯕ, ꯑꯗꯒꯤ ꯁꯤꯖꯤꯟꯅꯔꯒ ꯁꯤ ꯁꯥꯏꯠ ꯏꯐꯦꯛ ꯊꯣꯛꯂꯛꯀꯅꯤ ꯍꯥꯏꯕꯒꯤ ꯑꯀꯤꯕꯁꯨ ꯀꯩꯝꯇ ꯂꯩꯇꯕ ꯄ꯭ꯔꯗꯛ ꯑꯁꯤꯗ ꯃꯥꯏ ꯑꯣꯟꯁꯤꯟꯁꯦꯅ ꯊꯝꯖꯒꯦ꯫ ꯏꯃꯥ ꯆꯦꯡꯍꯤ ꯁꯤꯖꯤꯟꯅꯕꯅ ꯀꯥꯟꯅꯔꯤꯕ, ꯑꯩꯈꯣꯏꯗ ꯀꯥꯟꯅꯍꯜꯂꯤꯕꯁꯤ ꯑꯗꯨꯛꯀꯤ ꯃꯇꯤꯛ ꯌꯥꯝꯈ꯭ꯔꯦ꯫ ꯍꯧꯖꯤꯛꯀꯤ ꯃꯇꯝꯗꯗꯤ ꯑꯩꯈꯣꯏꯒꯤ ꯌꯪꯁꯇꯔꯁ ꯑꯗꯒꯤ ꯌꯨꯊ ꯃꯌꯥꯝꯁꯤꯅ ꯃꯦꯟ ꯑꯣꯏꯅ ꯐꯦꯁ ꯇꯧꯔꯤꯕ ꯄ꯭ꯔꯣꯕ꯭ꯂꯦꯝꯁꯦ ꯍꯦꯌꯔ ꯐꯣꯜ ꯑꯃꯗꯤ ꯗꯦꯟꯗ꯭ꯔꯐ ꯑꯗꯒꯤ ꯄ꯭ꯔꯤꯃꯦꯆꯨꯔ ꯒ꯭ꯔꯦꯌꯤꯡ ꯁꯤꯅ ꯑꯌꯥꯝꯕꯅꯦꯕꯀꯣ꯫ ꯑꯗꯨꯅ ꯄ꯭ꯔꯤꯃꯦꯆꯨꯔ ꯒ꯭ꯔꯦꯌꯤꯡ ꯍꯥꯏꯕꯁꯦ ꯆꯍꯤ ꯅꯧꯅ ꯄꯣꯛ ꯍꯧꯔꯛꯄ, ꯁꯤꯒꯨꯝꯕꯒꯤ ꯄ꯭ꯔꯣꯕ꯭ꯂꯦꯝꯁꯦ ꯍꯧꯖꯤꯛꯇꯤ ꯄꯥꯛ ꯁꯟꯅ ꯀꯃꯟ ꯑꯣꯏꯅ ꯑꯗꯨꯝ ꯎꯖꯩ꯫ ꯑꯗꯨꯅ ꯑꯩꯅ ꯍꯥꯏꯖꯅꯤꯡꯕꯗꯤ regular use of ꯏꯃꯥ ꯆꯦꯡꯍꯤ can really help in improving the condition of hair. ꯑꯗꯨꯅ ꯍꯧꯖꯤꯛꯀꯥꯟꯒꯤ ꯅꯣꯔꯃꯦꯜ ꯔꯦꯠꯇ ꯑꯩꯈꯣꯏꯗ ꯄꯥꯛ ꯁꯟꯅ ꯁꯟꯗꯣꯛꯂꯤꯕ ꯄ꯭ꯔꯣꯕ꯭ꯂꯦꯝ ꯃꯌꯥꯝꯁꯤꯕꯨ ꯐꯦꯁ ꯇꯧꯒꯦ ꯍꯥꯏ ꯇꯥꯔꯗꯤ ꯏꯃꯥ ꯆꯦꯡꯍꯤꯁꯦ ꯔꯤꯒꯨꯂꯔ ꯑꯣꯏꯅ ꯌꯨꯁ ꯇꯧꯕꯤꯕ, ꯁꯨꯃꯥꯏꯅ ꯊꯝꯖꯒꯦ꯫ ꯑꯗꯨꯒ ꯁꯝꯒꯤ ꯅꯠꯇꯕ ꯑꯇꯣꯞꯄ ꯑꯦꯁꯄꯦꯛ ꯑꯃꯗ ꯈꯤꯇꯪ ꯊꯩꯗꯣꯛꯆꯔꯒ ꯑꯩꯅ ꯍꯥꯏꯖꯅꯤꯡꯕꯗꯤ ꯑꯦꯛ ꯁ꯭ꯇꯨꯗꯦꯟ ꯑꯃꯒꯤ ꯂꯥꯏꯐꯇ ꯑꯩꯈꯣꯏꯅ ꯏꯃꯥ ꯆꯦꯡꯍꯤ ꯀꯥꯟꯅꯕꯁꯦ ꯁꯤꯁꯨ ꯍꯥꯏꯖꯒꯦꯕ꯫ ꯑꯩ ꯍꯧꯖꯤꯛ ꯏꯁꯥꯃꯛ ꯁ꯭ꯇꯨꯗꯦꯟ ꯑꯃ ꯑꯣꯏꯖꯔꯤ, ꯍꯧꯖꯤꯛꯄꯨꯗꯤ MA ꯀꯥꯖꯔꯦꯀꯣ꯫ ꯑꯗꯣ ꯑꯩꯅ ꯏꯃꯥ ꯆꯦꯡꯍꯤ ꯊꯦꯡꯅꯖꯔꯛꯄꯁꯦ ꯑꯩꯍꯥꯛꯅ ꯀ꯭ꯂꯥꯁ 9, 10 ꯀꯥꯔꯛꯄ ꯑꯗꯨꯋꯥꯏꯗꯒꯤ ꯊꯦꯡꯅꯖꯔꯛꯂꯦ꯫ ꯑꯗꯨꯅ ꯑꯗꯨ ꯃꯇꯝꯗꯨꯗꯒꯤ ꯁꯤꯖꯤꯟꯅꯔꯛꯄꯗ ꯑꯩꯉꯣꯟꯗ ꯊꯦꯡꯅꯔꯛꯄ ꯀꯥꯟꯅꯕꯁꯦ ꯌꯥꯝꯅ ꯏꯃꯦꯟꯁꯂꯤ ꯌꯥꯝ ꯊꯤꯅ ꯀꯥꯟꯅꯍꯜꯂꯦꯅ ꯊꯝꯖꯒꯦ꯫ ꯑꯗꯨꯅ ꯑꯩꯈꯣꯏꯒꯤ ꯂꯥꯏꯔꯤꯛ ꯄꯥꯕ ꯌꯥꯗꯕꯒꯤ ꯑꯦꯛꯖꯥꯝ ꯃꯌꯥꯗ ꯁ꯭ꯇ꯭ꯔꯦꯁ ꯂꯩꯕ, ꯑꯗꯨꯒꯨꯝꯕꯒꯤ ꯄ꯭ꯔꯣꯕ꯭ꯂꯦꯝ ꯃꯌꯥꯝꯗꯨꯁꯨ ꯏꯃꯥ ꯆꯦꯡꯍꯤ ꯁꯤꯖꯤꯟꯅꯕꯅ ꯑꯗꯨꯛꯀꯤ ꯑꯦꯛꯁꯇꯦꯟ ꯑꯃꯗ ꯀꯥꯟꯅꯕ ꯐꯪꯍꯜꯂꯦꯅ ꯍꯥꯏꯖꯒꯦ꯫ ꯑꯗꯨꯒ ꯑꯔꯣꯏꯕꯗ ꯑꯩꯅ ꯃꯌꯥꯝ ꯊꯝꯖꯅꯤꯡꯕꯗꯤ, ꯑꯩꯈꯣꯏꯒꯤ ꯃꯄꯥꯟꯒꯤ ꯁ꯭ꯇꯦꯠꯇ ꯄ꯭ꯔꯗꯛ ꯄ꯭ꯔꯗ꯭ꯌꯨꯁ ꯇꯧꯕ, ꯃꯦꯅꯨꯐꯦꯛꯆꯔ ꯇꯧꯔꯛꯄ ꯍꯦꯌꯔ ꯀꯦꯌꯔꯒꯤ ꯄ꯭ꯔꯗꯛꯁ ꯃꯌꯥꯝꯁꯦ ꯁꯤꯖꯤꯟꯅꯕꯒꯤ ꯃꯍꯨꯠꯇ ꯑꯩꯈꯣꯏꯒꯤ ꯏꯁꯥꯒꯤ ꯁ꯭ꯇꯦꯠꯇ ꯃꯦꯅꯨꯐꯦꯛꯆꯔ ꯇꯧꯖꯕ ꯏꯃꯥ ꯆꯦꯡꯍꯤ ꯍꯥꯏꯔꯤꯕ ꯄ꯭ꯔꯗꯛ ꯑꯁꯤꯕꯨ ꯁꯤꯖꯤꯟꯅꯃꯤꯟꯅꯁꯦ꯫ ꯑꯗꯨꯒ ꯑꯩꯈꯣꯏꯒꯤ ꯊꯥꯏꯅꯗꯒꯤ ꯃꯅꯤꯄꯨꯔꯤ ꯇ꯭ꯔꯦꯗꯤꯁꯟꯗ ꯔꯨꯠ ꯇꯧꯔꯒ ꯂꯥꯛꯂꯤꯕ ꯆꯠꯅꯕꯤꯁꯤꯕꯨ ꯀꯟꯈꯠꯃꯤꯟꯅꯁꯤ ꯍꯥꯏꯔꯒ ꯂꯣꯏꯁꯤꯟꯖꯒꯦ꯫ ꯊꯥꯒꯠꯆꯔꯤ꯫ ꯊꯥꯒꯠꯆꯔꯤ꯫ ꯏꯃꯥ ꯆꯦꯡꯍꯤ ꯄꯨꯊꯣꯛꯅꯕ ꯍꯣꯠꯅꯕꯗ ꯍꯦꯛ ꯍꯧꯔꯛꯄꯗꯒꯤ ICARꯒꯤ ꯁꯥꯏꯟꯇꯤꯁꯁꯤꯡꯅ ꯃꯈꯜ ꯃꯈꯥ ꯀꯌꯥꯒꯤ ꯃꯇꯦꯡ ꯄꯥꯡꯂꯛꯂꯤ꯫ ꯁꯥꯏꯟꯇꯤꯐꯤꯛ ꯏꯟꯇꯔꯚꯦꯟꯁꯟ ꯇꯧꯕꯤꯗꯨꯅ ꯄ꯭ꯔꯤꯖꯔꯚꯦꯇꯤꯚ ꯌꯥꯎꯗꯅ ꯅꯨꯃꯤꯠ 70 ꯍꯦꯟꯅ ꯊꯝꯕ ꯌꯥꯔꯤꯕꯁꯤ ICARꯒꯤ ꯁꯥꯏꯟꯇꯤꯁꯁꯤꯡꯒꯤ ꯃꯄꯥꯟꯗꯒꯤꯅꯤ꯫ ꯃꯁꯥꯃꯛꯁꯨ ꯂꯦꯞꯇꯅ ꯏꯃꯥ ꯆꯦꯡꯍꯤ ꯂꯨꯖꯔꯤꯕ, ꯍꯧꯖꯤꯛ ꯍꯧꯖꯤꯛꯃꯛ ICARꯒꯤ ꯁꯦꯅꯤꯌꯔ ꯁꯥꯏꯟꯇꯤꯁ ꯑꯣꯏꯔꯤꯕ ꯏꯀꯥꯏ ꯈꯨꯝꯅꯖꯔꯕ ꯈꯨꯝꯕꯣꯡꯃꯌꯨꯝ ꯔꯤꯁꯤꯀꯥꯟꯇꯅ ꯏꯃꯥ ꯆꯦꯡꯍꯤꯒꯤ ꯃꯔꯝꯗ ꯃꯌꯥꯝꯗ ꯀꯔꯤ ꯊꯝꯕꯤꯔꯤ ꯍꯥꯏꯕꯗꯨ ꯃꯌꯥꯝ ꯄꯨꯟꯅ ꯇꯥꯃꯤꯟꯅꯁꯤ꯫ ꯉꯁꯤꯒꯤ ꯑꯁꯤꯒꯨꯝꯂꯕ ꯁꯦꯞꯇꯦꯝꯕꯔꯒꯤ ꯇꯥꯡ 1, ꯁꯦꯞꯇꯦꯝꯕꯔꯒꯤ ꯇꯥꯡ 1, 2024, ꯌꯥꯏꯐꯔꯕ ꯉꯁꯤ ꯀꯣꯔꯧ ꯅꯨꯃꯤꯠ ꯑꯁꯤꯗ ꯏꯃꯥ ꯆꯦꯡꯍꯤꯒꯤ ꯃꯥꯄꯜꯂꯛ ꯁꯨꯕ ꯑꯩꯈꯣꯏꯒꯤ ꯐꯥꯎꯟꯗꯦꯁꯟ ꯗꯦ, ꯃꯥꯄꯜꯂꯛ ꯁꯨꯕ ꯍꯦꯄꯤ ꯕꯥꯔꯗꯦ ꯗꯦ ꯑꯁꯤ ꯄꯥꯡꯊꯣꯛꯄꯒꯤꯗꯃꯛꯇ ꯂꯦꯡꯕꯤꯔꯛꯂꯤꯕ ꯃꯌꯥꯏ ꯇꯥꯡꯕꯨꯜ ꯂꯦꯡꯁꯤꯟꯕꯤꯔꯤꯕ ꯂꯥꯏ ꯒꯨꯔꯨꯁꯤꯡ, ꯑꯍꯜ ꯂꯃꯟꯁꯤꯡ, ꯃꯅꯤꯄꯨꯔꯒꯤ ꯃꯁꯛ ꯅꯥꯏꯔꯕ ꯂꯔꯅꯔ ꯔꯤꯁꯣꯔꯁ ꯄꯥꯔꯁꯟꯁꯤꯡ ꯑꯃꯗꯤ ꯈ꯭ꯋꯥꯏ ꯈꯤꯕꯤꯛꯄꯨ ꯑꯩꯅ ꯈꯨꯔꯨꯝꯖꯔꯤ꯫ ꯑꯃꯗꯤ ꯃꯤꯗꯤꯌꯥꯒꯤ ꯈꯨꯠꯊꯥꯡꯗ ꯑꯃꯗꯤ ꯃꯐꯝ ꯑꯁꯤꯗ ꯇꯥꯕꯤꯔꯤꯕ ꯑꯩꯈꯣꯏꯒꯤ ꯂꯥꯛꯄꯤꯔꯤꯕ ꯈ꯭ꯋꯥꯏ ꯈꯤꯕꯤꯛꯄꯨꯁꯨ ꯑꯩꯅ ꯊꯥꯒꯠꯆꯔꯤ꯫ ꯂꯣꯏꯅ ꯂꯣꯏꯅꯅ ꯑꯩꯈꯣꯏꯒꯤ ꯏꯃꯥ ꯆꯦꯡꯍꯤꯒꯤ ꯐꯥꯎꯟꯗꯔ ꯑꯣꯏꯔꯤꯕ ꯑꯩꯈꯣꯏꯒꯤ ꯄꯥꯕꯨꯡ ꯁꯅꯥꯁꯝ ꯕꯤꯔꯦꯟꯗ꯭ꯔꯖꯤꯕꯨ ꯑꯩꯉꯣꯟꯗ ꯀꯔꯤꯒꯨꯝꯕ ꯋꯥꯐꯝ ꯈꯔ ꯊꯝꯕꯤꯅꯕꯒꯤ ꯈꯨꯗꯣꯡꯆꯥꯕ ꯄꯤꯕꯤꯕꯒꯤꯗꯃꯛꯇꯁꯨ ꯍꯟꯅ ꯍꯟꯅ ꯊꯥꯒꯠꯄ ꯅꯨꯡꯉꯥꯏꯕ ꯑꯄꯦꯟꯕ ꯐꯣꯡꯗꯣꯛꯆꯔꯤ꯫ ICARꯗ ꯑꯩ ꯁꯦꯅꯤꯌꯔ ꯁꯥꯏꯟꯇꯤꯁ ꯑꯣꯏꯅ ꯂꯩꯖꯕꯅꯤ, ꯑꯗꯨꯒ ꯑꯩ ꯍꯧꯖꯤꯛ ꯑꯦꯒ꯭ꯔꯤꯀꯜꯆꯔ ꯕꯤꯖꯤꯅꯦꯁ ꯏꯟꯀꯨꯕꯦꯁꯟ ꯍꯥꯏꯕ ABIꯒꯤ ꯌꯨꯅꯤꯠꯇꯨꯒꯤ ꯑꯩꯈꯣꯏꯒꯤ ꯏꯟꯆꯥꯔꯖ ꯑꯣꯏꯅ ꯊꯧ ꯄꯨꯖꯔꯤ꯫ ꯑꯩ ꯃꯈꯥꯗ ꯅꯔꯦꯁꯅꯁꯨ ꯑꯩꯈꯣꯏꯒꯤ ꯌꯪ ꯄ꯭ꯔꯣꯐꯦꯁꯅꯦꯜ ꯑꯣꯏꯗꯨꯅ ꯑꯩꯉꯣꯟꯗ ꯌꯥꯝ ꯆꯥꯎꯅ ꯇꯦꯡꯕꯥꯡ ꯄꯤꯔꯤ꯫ ꯑꯩꯈꯣꯏꯒꯤ ꯏꯃꯥ ꯆꯦꯡꯍꯤꯒꯤ ꯄꯥꯕꯨꯡ ꯕꯤꯔꯦꯟꯗ꯭ꯔꯅ ꯑꯩꯈꯣꯏ ICARꯗ ꯇꯣꯏꯅ ꯇꯣꯏꯅ ꯂꯥꯛꯇꯨꯅ ꯑꯩꯈꯣꯏꯒꯤ ꯍꯧꯈ꯭ꯔꯕ ꯑꯩꯈꯣꯏꯒꯤ ꯏꯃꯥꯟꯅꯕꯁꯤꯡꯒꯤ ꯃꯇꯦꯡ ꯂꯧꯕꯤꯅꯗꯨꯅ, ꯁꯥꯏꯟꯇꯤꯁꯁꯤꯡꯒꯤ ꯃꯇꯦꯡ ꯂꯧꯗꯨꯅ ꯀꯃꯥꯏꯅ ꯇꯧꯔꯒ ꯐꯣꯔꯃꯨꯂꯦꯁꯟ ꯇꯧꯅꯤ, ꯀꯃꯥꯏꯅ ꯇꯧꯔꯒ ꯃꯁꯤ ꯄ꯭ꯔꯨꯚꯟ ꯇꯧꯅꯤ, ꯀꯃꯥꯏꯅ ꯇꯧꯔꯒ ꯃꯁꯤ ꯇꯦꯁ ꯇꯧꯅꯤ, ꯀꯃꯥꯏꯅ ꯇꯧꯔꯒ ꯃꯁꯤ ꯀꯩꯅꯣ, ꯂꯥꯏꯐ ꯂꯣꯡ ꯍꯦꯟꯒꯠꯍꯟꯒꯅꯤ ꯍꯥꯏꯕꯒꯤ ꯀꯨꯞꯅ ꯇꯣꯏꯅ ꯂꯥꯛꯇꯨꯅ ꯈꯟꯅ ꯅꯩꯅꯔꯒ ꯍꯟꯖꯤꯟ ꯍꯟꯖꯤꯟꯅ ꯑꯩꯈꯣꯏꯒꯤ ꯑꯦꯛꯁꯄꯦꯔꯤꯃꯦꯟꯒꯤ ꯔꯤꯚ꯭ꯌꯨ ꯀꯌꯥ ꯇꯧꯔꯕ ꯃꯇꯨꯡꯗ ꯍꯧꯖꯤꯛꯀꯤ ꯍꯥꯏꯔꯤꯕ ꯃꯌꯥꯝꯅ ꯁꯤꯖꯤꯟꯅꯔꯤꯕ ꯄꯣꯠꯊꯣꯛ ꯑꯁꯤ ꯂꯦꯕꯦꯜ ꯑꯁꯤ ꯌꯧꯈꯤꯕꯅꯤ꯫ ICAR Manipur ꯁꯦꯟꯇꯔꯗ ABI ꯃꯈꯥꯗ ꯆꯥꯎꯔꯥꯛꯅ 80ꯒꯤ ꯃꯊꯛꯇ ꯑꯦꯟꯇꯔꯄ꯭ꯔꯤꯅꯔꯁ ꯀꯌꯥ ꯂꯩꯈ꯭ꯔꯦ꯫ ꯆꯤꯡꯒꯤ ꯌꯥꯎꯔꯤ, ꯇꯝꯒꯤ ꯌꯥꯎꯔꯤ, ꯃꯅꯤꯄꯨꯔ ꯃꯄꯥꯟꯗꯁꯨ ꯌꯥꯎꯔꯤ꯫ ꯑꯦꯟꯇꯔꯄ꯭ꯔꯤꯅꯔꯁꯤꯡꯒꯤ ꯃꯌꯥꯝ ꯃꯔꯛꯇ ꯈ꯭ꯋꯥꯏꯗꯒꯤ ꯁ꯭ꯇꯥꯔ ꯑꯦꯟꯇꯔꯄ꯭ꯔꯤꯅꯔꯁꯦ ꯑꯩꯅ ꯍꯥꯏꯖꯔꯒꯗꯤ ꯑꯣꯖꯥ ꯕꯤꯔꯦꯟꯅ ꯑꯣꯏꯒꯗ꯭ꯔꯥꯅ ꯈꯟꯖꯩ꯫ ꯑꯦꯟꯇꯔꯄ꯭ꯔꯤꯅꯔꯁꯤꯡꯁꯤꯒꯤ ꯈꯦꯠꯅꯕꯁꯦ ꯑꯃꯒ ꯑꯃꯒ ꯌꯥꯝꯅ ꯈꯦꯠꯅꯩ꯫ ꯑꯣꯖꯥ ꯕꯤꯔꯦꯟꯅ ꯀꯩꯅꯣꯒꯤ ꯌꯥꯝꯅ ꯑꯩꯈꯣꯏꯒꯤ ꯑꯣꯐꯤꯁꯀꯤ ꯊꯧ ꯆꯥꯎꯅ ꯄꯨꯕꯤꯔꯝꯃꯒ ꯊꯕꯛꯇꯤ ꯄꯣꯊꯥꯔꯛꯄ ꯌꯥꯝꯅ ꯑꯦꯖꯨꯀꯦꯇꯦꯠ ꯄꯥꯔꯁꯟ ꯑꯃ ꯑꯣꯏꯕ, ꯂꯣꯏꯅꯅ ꯃꯉꯣꯟꯗ ꯆꯦꯜꯂꯤꯕ ꯃꯒꯨꯟ ꯈꯔ ꯍꯥꯏꯖꯧ ꯍꯥꯏꯔꯒꯗꯤ ꯃꯁꯥꯁꯦ ꯁꯦꯜꯐ ꯃꯣꯇꯤꯚꯦꯇꯦꯠ ꯑꯣꯏꯕ, ꯁꯦꯜꯐ ꯗ꯭ꯔꯤꯚꯟ ꯑꯣꯏꯕ, ꯑꯗꯣ ꯍꯥꯏꯂꯤ ꯃꯣꯇꯤꯚꯦꯇꯦꯠ ꯑꯣꯏꯕ, ꯃꯤꯅ ꯃꯊꯧ ꯍꯥꯀꯠꯄꯒꯤ ꯗꯔꯀꯥꯔ ꯂꯩꯇꯕ, ꯃꯊꯟꯇ ꯑꯩꯈꯣꯏꯒꯤ ꯏꯊꯤꯜ ꯑꯃꯒ ꯂꯣꯏꯅꯅ ꯀꯩꯅꯣ, ꯊꯕꯛꯁꯦ ꯃꯥꯡ ꯊꯥꯔꯒ ꯆꯠꯆꯕ ꯃꯌꯥꯝ ꯆꯠꯆꯕꯅꯤ꯫ ꯆꯍꯤ ꯌꯥꯝꯖꯔꯒꯁꯨ ꯑꯣꯖꯥ ꯕꯤꯔꯦꯟ ꯎꯕꯗ ꯑꯩꯈꯣꯏ ꯅꯍꯥ ꯑꯩꯈꯣꯏꯐꯥꯎꯗ ꯌꯥꯝꯅ ꯑꯦꯅꯔꯖꯦꯇꯤꯛ ꯐꯤꯜ ꯇꯧꯋꯦꯕ꯫ ꯑꯩꯈꯣꯏꯁꯨ ꯃꯥꯒꯤ ꯃꯇꯨꯡ ꯏꯟꯕ ꯑꯃꯗꯤ ꯃꯥꯒꯤ ꯁꯔꯨꯛ ꯑꯃ ꯌꯥꯖꯕꯗ ꯌꯥꯝ ꯆꯥꯎꯕ ꯄꯣꯛꯆꯩ, ꯌꯥꯝ ꯅꯨꯡꯉꯥꯏꯕ ꯄꯣꯛꯆꯩ꯫ ꯏꯃꯥ ꯆꯤꯡꯍꯤꯒꯤ ꯍꯥꯏꯖꯔꯒꯗꯤ ꯑꯩꯈꯣꯏꯒꯤ ꯃꯅꯤꯄꯨꯔꯤ ꯆꯤꯡꯍꯤ ꯑꯁꯦ ꯑꯣꯖꯥꯁꯤꯡꯅꯁꯨ ꯑꯩꯈꯣꯏꯒꯤ ꯃꯌꯥꯝꯅꯁꯨ ꯂꯣꯏ ꯇꯝꯕꯤꯈ꯭ꯔꯦ꯫ ꯑꯩꯈꯣꯏꯒꯤ ꯃꯅꯤꯄꯨꯔꯒꯤ ꯀꯩꯅꯣꯒꯤ ꯍꯧꯔꯛꯐꯝ, ꯑꯣꯔꯤꯖꯤꯟꯒ ꯌꯥꯝꯅ ꯁꯥꯒꯣꯟꯅꯅ ꯅꯛꯅ ꯂꯥꯛꯄ ꯑꯩꯈꯣꯏꯒꯤ ꯌꯥꯝꯅ ꯃꯆꯪ ꯂꯩꯕ ꯄꯣꯠꯂꯝ ꯑꯃꯅꯤ꯫ ꯑꯩꯁꯨ ꯄꯤꯛꯏꯉꯩꯗ ꯌꯨꯝꯗ ꯑꯩꯈꯣꯏ ꯑꯉꯥꯡ ꯑꯣꯏꯔꯤꯉꯩꯗꯁꯨ ꯆꯤꯡꯍꯤ ꯑꯁꯤ ꯂꯨꯖꯔꯛꯈꯤ꯫ ꯑꯗꯨꯕꯨ ꯆꯤꯡꯍꯤ ꯂꯨꯖꯕꯒ ꯃꯇꯨꯡꯗ ꯑꯃꯨꯛ ꯁꯝꯄꯨ ꯑꯃꯨꯛ ꯂꯨꯖꯕ ꯈꯦꯠꯅꯕꯁꯦ ꯌꯥꯝ ꯆꯥꯎꯅ ꯎꯕ ꯐꯪꯈꯤ꯫ ꯑꯩꯅ ꯁꯨꯝ ꯆꯤꯡꯍꯤ ꯂꯨꯖꯕꯁꯤꯗ ꯂꯦꯞꯄꯒ ꯁꯝꯄꯨ ꯂꯨꯖꯈ꯭ꯔꯤꯁꯤꯅ ꯀꯩꯅꯣ ꯍꯥꯏꯕꯗ, ꯌꯨꯝꯗ ꯑꯩꯈꯣꯏ ꯄꯥꯕꯨꯡꯅ, ꯑꯩꯈꯣꯏꯒꯤ ꯑꯍꯟꯁꯤꯡꯅ, ꯑꯩꯈꯣꯏ ꯑꯍꯟꯅ, ꯑꯩꯈꯣꯏ ꯄꯥꯕꯨꯡꯅ ꯂꯧ ꯎꯔꯒ ꯑꯩꯈꯣꯏꯒꯤ ꯂꯧꯁꯦ ꯑꯩꯈꯣꯏꯒꯤ ꯐꯧ ꯀꯥꯔꯛꯄꯗꯨꯅ, ꯃꯩꯇꯩ ꯐꯧꯗꯨꯅ ꯑꯩꯈꯣꯏ ꯆꯦꯡꯗꯣ ꯆꯥꯝꯃꯒ, ꯑꯩꯈꯣꯏ ꯃꯥꯅ ꯆꯦꯡꯗꯣ ꯆꯥꯝꯃꯒ ꯃꯗꯨꯒꯤ ꯆꯤꯡꯍꯤꯗꯨꯅ ꯂꯨꯖꯕꯅꯤ꯫ ꯑꯗꯨꯕꯨ ꯀꯨꯝꯗꯨꯃ, ꯆꯍꯤ ꯈꯔ ꯀꯨꯝꯗꯨꯃ ꯑꯩꯈꯣꯏꯒꯤ ꯐꯧ ꯈꯔ ꯋꯥꯠꯄꯗꯒꯤ ꯃꯄꯨꯡ ꯐꯥꯅ ꯑꯩꯈꯣꯏꯒꯤ ꯅꯕꯦꯝꯕꯔ, ꯗꯤꯁꯦꯝꯕꯔ ꯁ꯭ꯋꯥꯏꯗ ꯐꯧꯁꯤ ꯂꯣꯏꯁꯤꯟꯈ꯭ꯔꯦ꯫ ꯂꯣꯏꯁꯤꯟꯈ꯭ꯔꯕꯅꯤꯅ ꯑꯩꯈꯣꯏ ꯆꯤꯡꯍꯤꯁꯤ ꯂꯩꯇ꯭ꯔꯦꯕ꯫ ꯆꯤꯡꯍꯤꯁꯤ ꯂꯩꯇ꯭ꯔꯕꯅꯤꯅ ꯗꯨꯀꯥꯟꯒꯤ ꯆꯦꯡꯗꯨꯅꯗꯤ ꯑꯩꯈꯣꯏꯒꯤ ꯆꯦꯡꯁꯤ ꯆꯥꯝꯃ ꯃꯇꯨꯡꯗ ꯃꯗꯨꯅ ꯆꯤꯡꯍꯤꯗꯤ ꯂꯧꯅꯗꯦ꯫ ꯀꯩꯅꯣ, ꯃꯅꯤꯄꯨꯔꯒꯤ ꯆꯦꯡꯁꯨ ꯅꯠꯇꯕꯅꯤꯅꯀꯣ꯫ ꯑꯗꯨꯅ ꯑꯗꯨ ꯂꯧꯅꯗꯕꯅꯤꯅ ꯑꯣꯞꯁꯟꯁꯦ ꯂꯩꯇ꯭ꯔꯦ꯫ ꯂꯩꯇ꯭ꯔꯕꯅꯤꯅ ꯏꯔꯨꯖꯕꯗ ꯁꯤꯖꯤꯟꯅꯗꯕꯗꯤ ꯌꯥꯗꯕꯅꯤꯅ ꯑꯩꯅ ꯑꯩꯈꯣꯏꯒꯤ ꯁꯦꯝꯄꯨꯁꯦ, ꯃꯃꯤꯡꯗꯤ ꯄꯟꯖꯔꯣꯏ, ꯀꯝꯄꯅꯤ ꯃꯃꯤꯡꯗꯤ, ꯁꯦꯝꯄꯨꯁꯦ ꯁꯤꯖꯤꯟꯅꯔꯦꯕ꯫ ꯑꯗꯨ ꯁꯦꯝꯄꯨꯁꯦ ꯁꯤꯖꯤꯟꯅꯕꯗꯤ ꯑꯃꯨꯛꯇ ꯁꯝꯁꯦ ꯑꯃꯨꯛꯇ ꯈ꯭ꯔꯪ ꯈ꯭ꯔꯪ ꯀꯪꯗꯅꯀꯣ, ꯑꯗꯩꯗꯤ ꯑꯃꯨꯛ ꯀꯩꯅꯣꯒꯤ, ꯑꯗꯩꯗꯤ ꯃꯑꯣꯡ ꯃꯔꯤꯟ ꯑꯃ ꯏꯇꯥ ꯇꯥꯗꯕ, ꯏꯁꯥꯗꯁꯨ ꯀꯟꯐꯤꯗꯦꯟꯁ ꯑꯃ ꯏꯂꯩ ꯂꯩꯖꯗꯕꯀꯣ꯫ ꯑꯩꯈꯣꯏꯒꯤ ꯄꯨꯔꯥ ꯑꯩꯈꯣꯏꯒꯤ ꯔꯥꯖꯁꯊꯥꯟꯒꯤ ꯂꯩꯀꯪꯂꯥꯒꯤ ꯇꯥꯏꯞꯇ ꯀꯣꯛꯁꯤꯗ ꯀꯩꯅꯣꯝ ꯏꯇꯧ ꯇꯧꯕ ꯍꯥꯏꯇꯥꯔꯦ ꯂꯩꯗꯅ꯫ ꯑꯣ, ꯑꯗꯨꯃꯥꯏꯅ ꯇꯧꯋꯤ ꯐꯥꯎꯏꯀꯣ꯫ ꯑꯗꯨꯕꯨ ꯉꯁꯥꯏꯒꯤ, ꯑꯗꯨꯅ ꯉꯁꯥꯏꯒꯤ ꯁꯦꯝꯄꯨꯁꯤꯅ ꯀꯌꯥꯝꯅ ꯈꯦꯠꯅꯍꯟꯕꯅꯣ ꯍꯥꯏꯕꯗꯣ ꯑꯩꯈꯣꯏ ꯈꯪꯕ ꯉꯝꯃꯤ꯫ ꯑꯗꯣ ꯉꯁꯥꯏ ꯑꯩꯅ ꯉꯁꯤꯒꯤ ꯇꯤꯟꯕꯤꯔꯤꯕ ꯃꯐꯝꯁꯤꯗ ꯄꯟꯅꯤꯡꯉꯤꯕꯁꯤ ꯑꯩꯈꯣꯏꯒꯤ ꯋꯥꯔꯜꯗ ꯈ꯭ꯋꯥꯏꯗꯒꯤ ꯃꯁꯝ ꯁꯥꯡꯕꯗ ꯃꯃꯤꯡ ꯆꯠꯂꯤꯕ ꯂꯝꯁꯦ ꯁꯥꯎꯠ ꯁꯦꯟꯇ꯭ꯔꯦꯜ ꯆꯩꯅꯥꯅꯤ꯫ ꯃꯃꯤꯡ ꯑꯣꯏꯅ ꯍꯥꯏꯖꯔꯒꯗꯤ ꯍꯨꯒꯥꯂꯥꯎ ꯍꯥꯏꯕ ꯀꯩꯅꯣ ꯍꯥꯏꯔꯤꯀꯣ, ꯃꯃꯤꯡ ꯑꯣꯏꯅ ꯍꯥꯏꯖꯔꯒꯗꯤ ꯃꯗꯨ ꯍꯨꯋꯥꯡꯒ꯭ꯂꯨ ꯍꯥꯏ꯫ ꯍꯨꯋꯥꯡꯒ꯭ꯂꯨ ꯍꯥꯏꯕꯁꯦ ꯋꯥꯔꯜꯗ, ꯒꯤꯅꯤꯁ ꯔꯦꯀꯣꯔꯠꯇꯀꯣ, ꯒꯤꯅꯤꯁ ꯔꯦꯀꯣꯔꯠꯇ, ꯃꯤꯅꯤꯠ ꯑꯝꯇꯪ ꯂꯧꯖꯒꯦꯀꯣ, ꯋꯥꯔꯜꯒꯤ ꯒꯤꯅꯤꯁ ꯕꯨꯛ ꯔꯦꯀꯣꯔꯠꯇ ꯋꯤꯠ the longest ꯍꯦꯌꯔꯗ ꯃꯣꯏ ꯃꯃꯤꯡꯁꯦ ꯔꯦꯀꯣꯔꯠ ꯂꯩ꯫ ꯀꯩꯒꯤꯅꯣ ꯍꯥꯏꯕꯗ ꯌꯦꯡꯉꯨ ꯇꯥꯔꯗꯤ ꯃꯣꯏꯗꯨꯗ ꯂꯩꯕ ꯈꯨꯜ ꯃꯆꯥꯁꯤꯗ ꯂꯩꯔꯤꯕ ꯏꯃꯨꯡꯗ, ꯈꯨꯜꯁꯤꯗ ꯂꯩꯕ ꯃꯤ ꯃꯌꯥꯝꯁꯦ, ꯃꯣꯏ ꯅꯨꯄꯤ ꯃꯌꯥꯝꯁꯦ, ꯃꯣꯏꯒꯤ ꯁꯝꯁꯦ 1.5 ꯃꯤꯇꯔ ꯑꯦꯚꯔꯦꯖ ꯁꯥꯡꯉꯦꯕ ꯂꯩꯗꯅ꯫ ꯑꯗꯨꯒꯤ ꯃꯊꯛꯇ ꯑꯃꯨꯛ ꯁꯥꯡꯕꯗ ꯅꯠꯇꯅ ꯑꯩꯈꯣꯏꯒꯤ ꯆꯍꯤ 70 ꯃꯊꯛ ꯂꯩꯕ ꯑꯩꯈꯣꯏꯒꯤ ꯑꯍꯟꯁꯤꯡꯁꯦ, ꯑꯩꯈꯣꯏꯒꯤ ꯅꯨꯄꯤꯁꯤꯡꯁꯦ, ꯃꯣꯏ ꯁꯝꯁꯦ ꯑꯩꯈꯣꯏꯒꯤ ꯃꯨꯁꯨꯛ ꯃꯨꯁꯨꯛ ꯃꯨꯏꯌꯦꯕ꯫ ꯁꯝ ꯑꯉꯧꯕ ꯄꯣꯛ ꯍꯧꯕ ꯈꯣꯠꯄ ꯊꯣꯏꯗꯣꯛꯄ ꯌꯥꯎꯗꯦꯕ꯫ ꯑꯗꯨꯅ ꯃꯔꯝ ꯑꯣꯏꯗꯨꯅ ꯃꯣꯏꯁꯦ ꯋꯥꯔꯜꯒꯤ ꯒꯤꯅꯤꯁ ꯔꯦꯀꯣꯔꯠꯇ ꯑꯩꯈꯣꯏꯒꯤ ꯂꯣꯡꯒꯦꯁ ꯍꯦꯌꯔꯒꯤ ꯃꯃꯤꯡꯗ ꯔꯦꯀꯣꯔꯠꯇ ꯂꯩꯌꯦꯕ꯫ ꯑꯗꯨ ꯃꯣꯏꯒꯤ ꯃꯁꯤꯒꯤ ꯃꯔꯝꯁꯦ ꯑꯩꯈꯣꯏꯅ ꯍꯛꯆꯤꯟꯅꯅ ꯁꯥꯏꯟꯇꯤꯐꯤꯀꯦꯂꯤ ꯌꯦꯡꯉꯨ ꯇꯥꯔꯗꯤ ꯀꯩ ꯁꯤꯖꯤꯟꯅꯔꯝꯒꯦ ꯍꯥꯏꯕꯗ ꯑꯩꯈꯣꯏꯒꯤ ꯀꯩꯅꯣꯁꯦ, ꯆꯦꯡꯍꯤꯁꯦ ꯁꯤꯖꯤꯟꯅꯔꯝꯃꯦꯕ, ꯆꯦꯡꯍꯤ, ꯆꯦꯡ ꯃꯍꯤꯁꯦ, ꯔꯥꯏꯁ ꯋꯥꯇꯔ ꯍꯥꯏꯀꯣ꯫ ꯑꯗꯣ ꯔꯥꯏꯁ ꯋꯥꯇꯔ ꯗꯥꯏꯔꯦꯛ ꯁꯤꯖꯤꯟꯅꯕꯒ ꯑꯩꯈꯣꯏꯒꯤ ꯈꯤꯇꯪ ꯄꯨꯡ 24 ꯐꯥꯔꯃꯦꯟ ꯇꯧꯔꯒ ꯁꯤꯖꯤꯟꯅꯕ ꯃꯇꯝꯗ, ꯐꯥꯔꯃꯦꯟ ꯇꯧꯕꯁꯤꯅ ꯑꯩꯈꯣꯏꯒꯤ ꯃꯗꯨꯗ ꯌꯥꯎꯔꯤꯕ ꯅ꯭ꯌꯨꯇ꯭ꯔꯤꯌꯦꯟꯠꯁꯤꯡꯗꯣ ꯍꯛꯆꯥꯡꯁꯤꯗ, ꯀꯣꯛꯁꯤꯗ, ꯀꯣꯛ ꯃꯈꯣꯡꯁꯤꯗ, ꯁꯝ ꯃꯈꯣꯡꯁꯤꯗ ꯆꯨꯞꯁꯤꯟꯕꯒꯤ ꯆꯥꯡ ꯌꯥꯝ ꯍꯦꯜꯂꯦꯕ꯫ ꯀꯩꯅꯣ ꯍꯥꯏꯕꯗ, ꯐꯥꯔꯃꯦꯟ ꯇꯧꯕꯁꯤꯗ ꯑꯩꯈꯣꯏꯒꯤ ꯇꯨꯝꯕ ꯉꯝꯗꯕ, ꯑꯩꯈꯣꯏꯒꯤ ꯐꯝꯕ ꯉꯝꯗꯕ ꯄꯣꯠꯁꯦ, ꯃꯁꯤ ꯗꯥꯏꯖꯦꯁ ꯇꯧꯔꯒ ꯌꯥꯝꯅ ꯁꯣꯂꯨꯕꯜ ꯑꯣꯏꯕ, ꯍꯛꯆꯥꯡ ꯆꯨꯞꯁꯤꯟ ꯉꯝꯕ ꯄꯣꯠ ꯑꯃ ꯑꯣꯟꯊꯣꯛꯈꯤꯕ꯫ ꯑꯗꯨꯃꯥꯏꯅ ꯇꯧꯗꯅ ꯑꯃꯨꯛ ꯁꯤꯒꯤ ꯃꯊꯪꯗ ꯑꯃꯨꯛ ꯑꯇꯣꯞꯄ ꯑꯃꯅ ꯑꯃꯨꯛ ꯉꯁꯥꯏꯒꯤ ꯄ꯭ꯔꯤꯊꯤꯕꯤꯗ ꯑꯩꯈꯣꯏꯒꯤ ꯅꯨꯄꯥꯁꯤꯡꯅꯁꯨ ꯅꯨꯄꯤꯁꯤꯡꯅꯁꯨ ꯐꯅꯌꯥꯝ ꯑꯦꯗꯚꯔꯇꯥꯏꯁꯃꯦꯟꯒ ꯐꯅꯌꯥꯝ ꯇꯧꯗꯅ ꯌꯥꯝ ꯀꯟꯅ ꯁꯤꯖꯤꯟꯅꯔꯤꯕ ꯀꯝꯄꯅꯤ ꯀꯣ, ꯑꯩꯈꯣꯏꯒꯤ ꯁꯦꯝꯄꯨ ꯀꯝꯄꯅꯤ ꯑꯃ ꯍꯥꯏꯔꯒꯗꯤ ꯄꯦꯟꯇꯤꯟꯁꯦ ꯌꯥꯝ ꯃꯁꯛ ꯅꯥꯏꯕ ꯁꯦꯝꯄꯨ ꯀꯝꯄꯅꯤ ꯑꯃꯅꯦꯕ꯫ ꯍꯥꯏꯔꯤꯕ ꯄꯦꯟꯇꯤꯟ ꯁꯦꯝꯄꯨꯒꯤ ꯀꯝꯄꯅꯤꯁꯤꯒꯤ ꯃꯥꯒꯤ, ꯑꯃꯦꯔꯤꯀꯥꯒꯤ ꯄ꯭ꯔꯣꯛꯇꯔ ꯑꯦꯟ ꯒꯦꯝꯕꯜꯅ ꯄꯨꯊꯣꯛꯄ ꯀꯝꯄꯅꯤꯅꯤꯀꯣ꯫ ꯃꯁꯤꯒꯤ ꯀꯝꯄꯣꯖꯤꯁꯟꯁꯤ ꯌꯦꯡꯉꯨ ꯇꯥꯔꯒꯗꯤ ꯃꯥꯅ ꯏꯁꯦꯟꯁꯤꯌꯦꯜ ꯀꯝꯄꯣꯖꯤꯁꯟ ꯑꯃ ꯑꯣꯏꯅ ꯀꯩ ꯁꯤꯖꯤꯟꯅꯒꯦ ꯍꯥꯏꯕꯗ ꯃꯥꯁꯦ ꯑꯩꯈꯣꯏꯒꯤ ꯔꯥꯏꯁ ꯋꯥꯇꯔ, ꯐꯥꯔꯃꯦꯟꯇꯦꯠ ꯔꯥꯏꯁ ꯋꯥꯇꯔꯁꯦ ꯁꯤꯖꯤꯟꯅꯩꯌꯦꯕ꯫ ꯑꯗꯨꯅ ꯑꯩꯈꯣꯏꯒꯤ ꯆꯠꯅꯔꯤꯕ, ꯑꯩꯈꯣꯏꯒꯤ ꯁꯥꯎꯠ ꯑꯦꯁꯤꯌꯟ ꯆꯠꯅꯔꯤꯕꯤ ꯇ꯭ꯔꯦꯗꯤꯁꯟꯁꯦ ꯁꯥꯏꯟꯇꯤꯐꯤꯀꯦꯂꯤ ꯄ꯭ꯔꯨꯚꯟ ꯑꯣꯏꯔꯕꯅꯤꯅ, ꯃꯣꯏꯅ ꯍꯥꯏ ꯔꯦꯇꯦꯠ, ꯑꯩꯈꯣꯏꯒꯤ ꯏꯟꯇꯔꯅꯦꯁꯅꯦꯜ ꯂꯦꯚꯦꯜꯒꯤ ꯕ꯭ꯔꯦꯟ ꯁꯦꯝꯄꯨ ꯀꯝꯄꯅꯤꯅꯁꯨ ꯃꯣꯏꯁꯦ ꯃꯆꯟ ꯑꯃ ꯑꯣꯏꯅ ꯁꯤꯖꯤꯟꯅꯔꯤꯕ꯫ ꯔꯥꯏꯁ ꯕ꯭ꯔꯥꯟꯁꯤꯗ ꯃꯣꯏꯒꯤ ꯑꯣꯏꯕ ꯄꯦꯇꯦꯟ ꯐꯪꯈ꯭ꯔꯕꯗꯤ ꯃꯣꯏꯅ ꯐꯣꯔꯃꯨꯂꯦꯠ ꯇꯧꯕ ꯗꯤꯖꯥꯏꯟ ꯈꯔ ꯇꯧꯔꯒ ꯑꯩꯈꯣꯏ ꯁꯤꯗꯩꯁꯤꯗ ꯑꯩꯈꯣꯏꯒꯤ ꯃꯣꯏ ꯐꯣꯔꯃꯨꯂꯦꯁꯟ ꯍꯥꯞꯄꯒ ꯃꯣꯏꯅ ꯑꯁꯤ ꯄꯣꯠꯁꯦ ꯑꯩꯈꯣꯏꯒꯤ ꯋꯥꯔꯜꯗ ꯄꯩꯁꯥ ꯃꯌꯥꯝ ꯇꯥꯜꯂꯤꯕ, ꯑꯩꯈꯣꯏꯅꯁꯨ ꯁꯤꯖꯤꯟꯅꯔꯤꯕ ꯂꯩꯗꯅ꯫ ꯑꯗꯨꯕꯨ ꯑꯩꯅ ꯂꯥꯁꯇ ꯍꯥꯏꯖꯅꯤꯡꯉꯤꯕꯗꯤ ꯃꯅꯤꯄꯨꯔꯗ ꯑꯦꯁ ꯑꯦꯒ꯭ꯔꯤꯀꯜꯆꯔ ꯃꯣꯏꯅ GI ꯐꯪꯕ ꯀ꯭ꯔꯣꯞ ꯃꯔꯤ ꯂꯩꯔꯦ꯫ ꯑꯍꯥꯟꯕꯅ ꯆꯥꯛꯍꯥꯎꯅꯤ, ꯁꯔꯥꯏꯔꯩꯈꯣꯡ ꯍꯊꯥꯏ ꯆꯤꯂꯤꯅꯤ, ꯀꯆꯥꯏ ꯂꯦꯃꯟꯅꯤ, ꯑꯗꯨꯒ ꯇꯃꯦꯡꯂꯣꯡ ꯑꯣꯔꯦꯟꯖꯅꯤ꯫ ꯃꯁꯤꯗ ꯑꯩꯈꯣꯏꯒꯤ ꯆꯥꯛꯍꯥꯎ ꯑꯁꯤ, ꯕ꯭ꯂꯦꯛ ꯔꯥꯏꯁ ꯑꯁꯤ ꯃꯅꯤꯄꯨꯔ GI ꯐꯪꯈ꯭ꯔꯦ꯫ ꯑꯗꯨꯅ GI ꯐꯪꯕ ꯑꯁꯤ ꯃꯅꯤꯄꯨꯔ ꯌꯥꯝ ꯆꯥꯎꯊꯣꯛꯆꯅꯤꯡꯉꯥꯏꯅꯤ꯫ ꯋꯥꯔꯜꯒꯤ ꯑꯇꯩ ꯃꯤ ꯑꯃꯠꯇꯅ ꯆꯥꯛꯍꯥꯎ ꯑꯁꯤ ꯃꯔꯝ ꯆꯥꯗꯅ ꯂꯤꯒꯦꯜ ꯑꯦꯄ꯭ꯔꯨꯚꯦꯜ ꯌꯥꯎꯗꯅ ꯌꯣꯟꯕ ꯌꯥꯔꯣꯏ꯫ ꯑꯗꯨ ꯀꯔꯤꯒꯨꯝꯕ ꯑꯩꯈꯣꯏꯅ ꯄꯥꯕꯨꯡ ꯕꯤꯔꯦꯟꯒꯤ ꯀꯩꯅꯣ, ꯆꯦꯡꯍꯤ ꯑꯁꯤ ꯀꯔꯤꯒꯨꯝꯕ ꯑꯩꯈꯣꯏ ꯆꯥꯛꯍꯥꯎꯒꯤꯗꯒꯤ ꯐꯪꯕ ꯆꯦꯡ ꯑꯁꯤꯅ ꯆꯦꯡꯍꯤ ꯑꯣꯟꯊꯣꯛꯑꯒ ꯁꯥꯕ ꯇꯥꯔꯒꯗꯤ ꯑꯅꯧꯕ ꯔꯤꯅꯣꯚꯦꯇꯦꯠ ꯚꯦꯂꯨ ꯑꯦꯗꯦꯠ ꯄ꯭ꯔꯗꯛ ꯑꯃ ꯑꯣꯏꯕ ꯌꯥꯅꯤ꯫ ꯑꯗꯨꯒ ꯃꯁꯤꯅ ꯑꯩꯈꯣꯏꯒꯤ ꯃꯅꯤꯄꯨꯔ ꯋꯥꯡꯃꯗ ꯊꯥꯗꯣꯛꯈ꯭ꯔꯒ ꯑꯩꯈꯣꯏꯒꯤ ꯃꯅꯤꯄꯨꯔꯗ ꯆꯪꯉꯛꯏꯕ ꯁꯦꯝꯄꯨ ꯃꯌꯥꯝꯁꯦ ꯌꯨꯁ ꯇꯧꯕꯒꯤ ꯁꯤꯖꯤꯟꯅꯕ ꯆꯥꯡ ꯑꯁꯨꯛꯀꯤ ꯃꯇꯤꯛ ꯍꯟꯊꯔꯛꯀꯅꯤ ꯈꯜꯂꯤ꯫ ꯈꯨꯗꯝ ꯑꯣꯏꯅ ꯍꯥꯏꯖꯕꯗ, ꯑꯝꯂꯥꯒꯤ ꯃꯇꯝ ꯑꯃꯗ ꯑꯝꯂꯥꯒꯤ ꯄꯦꯀꯦꯠ ꯑꯃ ꯂꯩꯀꯣ, ꯁꯪꯇ꯭ꯔꯤꯛ ꯁꯪꯕ ꯄꯦꯀꯦꯠ ꯑꯃ ꯂꯨꯄꯥ 1ꯔ 5ꯔ ꯄꯤꯕꯅꯦꯕ꯫ ꯑꯗꯨ ꯍꯧꯖꯤꯛꯀꯥꯟꯗꯤ ꯃꯅꯤꯄꯨꯔ ꯂꯥꯛꯈꯤꯗ꯭ꯔꯦꯕ꯫ ꯀꯩꯅꯣ ꯍꯥꯏꯕꯗ ꯃꯅꯤꯄꯨꯔ ꯑꯦꯟꯇꯔꯄ꯭ꯔꯤꯅꯔ ꯃꯌꯥꯝꯅ ꯑꯝꯂꯥꯁꯦ ꯑꯁꯨꯛꯀꯤ ꯃꯇꯤꯛ ꯁ꯭ꯇꯦꯟꯗꯔꯗꯥꯏꯁ ꯇꯧꯔꯒ ꯁꯥꯏꯟꯇꯤꯐꯤꯀꯦꯂꯤ ꯇꯧꯔꯒ ꯁꯦꯜꯐ ꯂꯥꯏꯐ ꯏꯟꯀ꯭ꯔꯤꯁ ꯄꯨꯊꯣꯛꯈ꯭ꯔꯦꯕ꯫ ꯄꯣꯠ ꯆꯪꯉꯛ ꯉꯝꯗ꯭ꯔꯦꯕ, ꯃꯅꯤꯄꯨꯔ ꯗꯨꯀꯥꯟꯗ ꯎꯗ꯭ꯔꯦꯕ꯫ ꯁꯨꯃꯥꯏꯅ ꯇꯧꯗꯅ ꯑꯩꯈꯣꯏ ꯆꯦꯡꯍꯤ ꯑꯁꯤꯁꯨ ꯑꯩꯈꯣꯏꯒꯤ ꯍꯥꯏꯔꯤꯕ ꯃꯅꯤꯄꯨꯔꯒꯤ ꯏꯟꯗꯤꯖꯤꯅꯁ ꯌꯨꯅꯤꯛ ꯑꯣꯏꯕ ꯆꯥꯛꯍꯥꯎ ꯑꯁꯤꯒꯤꯁꯨ ꯃꯆꯟ ꯑꯃ ꯑꯣꯏꯅ ꯁꯤꯖꯤꯟꯅꯔꯒ ꯑꯩꯈꯣꯏꯒꯤ ꯀꯩꯅꯣ ꯄꯨꯊꯣꯛꯂꯒꯗꯤ ꯌꯥꯝꯅ ꯆꯥꯎꯕ ꯑꯩꯈꯣꯏ ꯑꯦꯆꯤꯞꯃꯦꯟ ꯑꯃ ꯑꯣꯏꯒꯅꯤ ꯍꯥꯏꯕꯒꯤ ꯋꯥꯐꯝ ꯊꯝꯖꯔꯒ ꯃꯌꯥꯝꯗ ꯇꯦꯟꯁꯤꯟꯖꯔꯤ꯫ Thank you. ꯊꯥꯒꯠꯆꯔꯤ ꯑꯣꯖꯥ꯫ ꯑꯩꯈꯣꯏ ꯃꯈꯥ ꯆꯠꯊꯗ꯭ꯔꯤꯉꯩꯒꯤ ꯃꯔꯛ ꯊꯠꯅ ꯑꯩꯈꯣꯏ ꯇꯤꯟꯕꯤꯔꯤꯕ ꯈ꯭ꯋꯥꯏ ꯄꯨꯝꯅꯃꯛꯅ ꯑꯩꯈꯣꯏ ꯊꯧꯔꯝꯁꯤ ꯂꯣꯏꯗ꯭ꯔꯤ ꯐꯥꯎꯇꯪꯗꯤ ꯄꯨꯟꯅ ꯁꯔꯨꯛ ꯌꯥꯕꯤꯅꯕ ꯁꯤꯟꯖ ꯂꯥꯡꯖꯔꯤꯕ ꯃꯥꯏꯀꯩꯗꯒꯤ ꯏꯀꯣꯛ ꯅꯣꯟꯅ ꯅꯤꯡꯁꯤꯡꯖꯔꯤ꯫ ꯃꯁꯤꯒꯤ ꯏꯔꯣꯏꯅꯅ ꯑꯩꯈꯣꯏ ꯊꯧꯔꯝ ꯑꯁꯤꯕꯨ ꯂꯥꯡꯗꯅ ꯇꯨꯃꯤꯟꯅ ꯉꯥꯡꯕꯤꯔꯤꯕꯁꯤꯡꯒꯤ ꯄꯨꯛꯅꯤꯡ ꯊꯧꯒꯠꯄ ꯑꯣꯏꯅ ꯇꯥꯃꯤꯟꯅꯁꯤ ꯍꯥꯏꯕꯁꯤ ꯍꯥꯏꯖꯔꯒ, ꯑꯔꯣꯏꯕ ꯑꯩꯈꯣꯏꯒꯤ ꯄꯣꯏꯟ ꯑꯃ ꯑꯣꯏꯅ ꯑꯩꯈꯣꯏ ꯇꯤꯟꯕꯤꯔꯤꯕ ꯈ꯭ꯋꯥꯏ ꯄꯨꯝꯅꯃꯛ ꯑꯃꯗꯤ ꯉꯥꯡꯕꯤꯒꯗꯧꯔꯤꯕ ꯄꯨꯝꯅꯃꯛꯅ ꯇꯨꯔꯦꯟꯒꯤ ꯏꯆꯦꯜꯒꯨꯝꯂꯕ ꯆꯦꯟꯊꯈ꯭ꯔꯒꯗꯤ ꯍꯟꯒꯠꯂꯛꯇ꯭ꯔꯕ ꯃꯇꯝ ꯑꯁꯤꯕꯨ ꯂꯤꯛꯅ ꯁꯤꯖꯤꯟꯅꯕꯤꯅꯕ ꯈ꯭ꯋꯥꯏ ꯄꯨꯝꯅꯃꯛꯀꯤ ꯄꯨꯛꯅꯤꯡ ꯆꯤꯡꯁꯤꯟꯖꯔꯤ꯫ ꯑꯩꯈꯣꯏ ꯃꯈꯥ ꯇꯥꯔꯛꯄꯁꯤꯗꯤ ꯂꯩꯕꯥꯛꯅ ꯁꯛꯈꯪꯅꯔꯕꯤ, ꯃꯆꯥ ꯃꯅꯥꯎꯁꯤꯡꯕꯨ ꯆꯤꯀꯣꯜ ꯅꯥꯎ ꯀꯣꯟꯕ ꯍꯩꯕꯤ, ꯐꯤꯂꯝ ꯗꯤꯔꯦꯛꯇꯔ ꯑꯃꯁꯨꯡ ꯑꯥꯔꯇꯤꯁ ꯑꯣꯏꯕꯤꯔꯤꯕꯤ ꯃꯤꯡ ꯑꯣꯏꯅ ꯍꯪꯒꯠꯆꯔꯕꯗ ꯏꯃꯥ ꯍꯣꯃꯦꯁꯣꯔꯤꯅ ꯏꯃꯥ ꯆꯦꯡꯍꯤꯕꯨ ꯀꯔꯝꯅ ꯁꯤꯡꯊꯥꯕꯤꯔꯤꯕꯒꯦ ꯍꯥꯏꯕꯗꯨ ꯇꯥꯃꯤꯟꯅꯁꯤ꯫ ꯀꯧꯁꯤꯟꯖꯔꯤ ꯏꯃꯥ ꯍꯣꯃꯦꯁꯣꯔꯤ꯫ ꯉꯁꯤ ꯌꯥꯏꯐꯔꯕ ꯅꯨꯃꯤꯠ ꯑꯁꯤꯗ ꯏꯃꯥ ꯆꯤꯡꯍꯤꯒꯤ 9ꯁꯨꯕ ꯐꯥꯎꯟꯗꯦꯁꯟ ꯗꯦꯅ ꯂꯥꯛꯄꯗ ꯂꯦꯡꯕꯤꯔꯛꯂꯤꯕ ꯄꯨꯝꯅꯃꯛꯄꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯏꯃꯥ ꯆꯤꯡꯍꯤ, ꯑꯩꯈꯣꯏꯒꯤ ꯇꯥꯃꯣ ꯕꯤꯔꯦꯟꯁꯦ ꯑꯩꯈꯣꯏꯒꯗꯤ ꯌꯥꯝꯅ ꯊꯦꯡꯅ ꯊꯦꯡꯅꯔꯛꯄ ꯃꯇꯝ ꯑꯣꯏꯖꯈꯤ꯫ ꯃꯥꯒ ꯌꯥꯝ ꯉꯜꯂꯤꯉꯩ ꯃꯇꯝ, ꯆꯤꯡꯍꯤꯅ ꯍꯦꯛ ꯊꯣꯛꯂꯛꯄ ꯃꯇꯝꯗꯗꯤ ꯊꯦꯡꯅꯖꯈꯤꯗ꯭ꯔꯦ꯫ ꯑꯗꯨꯕꯨ ꯆꯤꯡꯍꯤꯁꯤꯗꯤ ꯑꯩꯈꯣꯏꯗꯤ ꯌꯥꯝꯅ ꯄꯤꯛꯂꯤꯉꯩꯗꯒꯤ ꯏꯄꯥ ꯄꯣꯛꯄ ꯏꯕꯣꯛꯁꯤꯅ ꯆꯤꯡꯍꯤ ꯆꯐꯨ, ꯍꯧꯖꯤꯛ ꯎꯔꯤꯕ ꯂꯩꯕꯥꯛꯀꯤ ꯆꯐꯨꯁꯦ, ꯑꯁꯤꯒꯨꯝꯕ ꯑꯃꯗ ꯆꯤꯡꯍꯤ ꯐꯨꯠꯂ ꯐꯨꯠꯂꯒ ꯍꯦꯛ ꯍꯦꯛ ꯑꯉꯥꯡ ꯑꯣꯏꯔꯤꯉꯩꯗꯒꯤ ꯑꯩꯈꯣꯏ ꯏꯆꯤꯟ ꯏꯅꯥꯎ ꯄꯨꯝꯅꯃꯛꯄꯨ ꯂꯨꯖꯕꯤꯔꯛꯑꯦ꯫ ꯑꯗꯨ ꯃꯇꯝꯗꯨꯗ ꯂꯨꯖꯕ ꯆꯤꯡꯍꯤꯗꯨꯗꯤ ꯑꯩꯈꯣꯏꯗꯨ ꯍꯤꯛ ꯌꯥꯝ ꯂꯩꯔꯛꯑꯦ꯫ ꯀꯔꯤꯒꯤꯅꯣ ꯈꯪꯗꯦ, ꯃꯌꯥꯟ ꯁꯨꯗꯕꯒꯤꯔ ꯀꯔꯤꯒꯤꯅꯣ ꯑꯩꯈꯣꯏ ꯆꯤꯡꯍꯤꯁꯤ ꯌꯥꯝ ꯂꯨꯔꯛꯏ꯫ ꯑꯗꯨꯕꯨ ꯍꯤꯛꯇꯤ ꯑꯗꯨꯝ ꯂꯩꯔꯛꯑꯦ꯫ ꯑꯗꯨꯅ ꯁꯝꯆꯦꯠ ꯑꯀꯨꯡꯕ ꯑꯃ, ꯋꯥꯒꯤ ꯁꯝꯆꯦꯠ ꯑꯀꯨꯡꯕ ꯑꯃ ꯑꯗꯨꯝ ꯁꯤꯖꯤꯟꯅꯔꯒ ꯂꯥꯛꯈꯤꯕ ꯑꯩꯈꯣꯏꯁꯦ꯫ ꯑꯗꯣ ꯑꯩꯈꯣꯏ ꯏꯆꯤꯟ ꯏꯅꯥꯎ ꯑꯍꯨꯝꯁꯦ ꯁꯝꯗꯤ ꯑꯗꯨꯛꯀꯤ ꯃꯇꯤꯛ ꯐꯩ꯫ ꯑꯩ ꯉꯁꯤꯁꯦ ꯁꯝꯁꯦ ꯄꯨꯟꯁꯤꯜꯂ ꯂꯥꯛꯄꯒꯤ ꯊꯥꯗꯣꯛꯆꯅꯤꯡꯗ꯭ꯔꯦ꯫ ꯆꯤꯡꯍꯤ ꯂꯨꯖꯔꯛꯄꯗꯨꯅꯅꯤ ꯈꯪꯗꯦ, ꯑꯩꯈꯣꯏꯒꯤ ꯁꯝꯁꯦ ꯑꯗꯨꯝ ꯑꯩꯈꯣꯏꯒꯤ ꯊꯨꯟ ꯃꯈꯥ ꯌꯧꯅ ꯌꯧꯅ ꯑꯗꯨꯝ ꯂꯥꯛꯈꯤ ꯂꯩꯁꯥꯔꯤꯉꯩꯗꯒꯤ ꯍꯧꯅ꯫ ꯁꯝꯁꯨ ꯀꯦꯟꯗꯦ, ꯑꯗꯨꯒ ꯁꯝꯁꯦ ꯊꯥꯗꯣꯛꯄ ꯃꯇꯝꯗ ꯅꯪꯒꯟꯁꯤꯗꯒꯤ ꯍꯦꯟꯗꯣꯔꯛꯑ ꯁꯣꯝꯗ ꯖꯣꯔꯣ ꯖꯣꯔꯣ ꯇꯥꯔꯛꯑꯦꯕ ꯁꯝꯁꯦ ꯌꯥꯝꯕꯩ ꯆꯥꯡꯁꯦ꯫ ꯑꯗꯨ ꯆꯤꯡꯍꯤ ꯂꯨꯕꯅꯅꯤ ꯈꯪꯗꯦ, ꯌꯥꯝꯅ ꯅꯨꯡꯉꯥꯏꯔꯛꯑꯦ ꯁꯝꯁꯦ꯫ ꯑꯗꯨꯕꯨ ꯃꯇꯝ ꯈꯔ ꯑꯃꯨꯛ ꯒꯦꯞ ꯂꯩꯔꯒ ꯑꯩꯈꯣꯏꯁꯦ, ꯑꯩꯈꯣꯏꯒꯤ ꯀꯔꯤ ꯍꯥꯏꯇꯥꯔꯦ, ꯁꯝꯄꯨꯔꯣꯝꯗ ꯑꯃꯨꯛ ꯂꯣꯏ ꯆꯪꯁꯤꯟꯈ꯭ꯔꯦꯕ꯫ ꯆꯤꯡꯍꯤꯁꯦ ꯃꯇꯝ ꯈꯔ ꯑꯃꯨꯛ ꯊꯥꯗꯣꯛꯅꯈ꯭ꯔꯦ, ꯀꯥꯎꯈ꯭ꯔꯦ꯫ ꯑꯊꯨꯕꯗ ꯑꯩꯈꯣꯏꯒꯤ ꯊꯕꯛ ꯑꯃ ꯆꯠꯅꯤꯡ ꯃꯇꯝꯗ ꯆꯤꯡꯍꯤꯁꯦ ꯃꯇꯝ ꯈꯔ ꯆꯪꯉꯦ, ꯑꯩꯈꯣꯏ ꯀꯪꯕ ꯃꯇꯝꯁꯦ ꯌꯥꯝ ꯈꯔ ꯀꯨꯏꯅ ꯆꯪꯉꯦꯕ꯫ ꯑꯗꯨ ꯁꯝꯄꯨꯁꯤꯅ ꯑꯊꯨ ꯑꯀꯥꯏ ꯅꯪꯕꯅꯤꯅ ꯁꯝꯄꯨꯗ ꯑꯃꯨꯛ ꯂꯣꯏ ꯁꯤꯖꯤꯟꯅꯈ꯭ꯔꯦ꯫ ꯁꯤꯖꯤꯟꯅꯕꯁꯦ ꯑꯗꯨꯛꯀꯤ ꯃꯇꯤꯛ ꯅꯨꯡꯉꯥꯏ ꯁꯝꯄꯨꯁꯤꯁꯨ ꯑꯃꯔꯣꯝꯗꯗꯤ, ꯑꯗꯨꯒ ꯀꯣꯛꯇꯗꯤ ꯀꯥꯟꯅꯕ ꯀꯌꯥ ꯐꯪꯗꯕ꯫ ꯑꯩꯈꯣꯏ ꯁꯝꯁꯦ, ꯁꯝꯈꯣꯡꯁꯦ ꯀꯔꯪ ꯀꯔꯪ ꯂꯥꯎꯍꯟꯕ, ꯊꯥꯎ ꯇꯩꯗ꯭ꯔꯒꯗꯤ ꯁꯝꯁꯦ ꯌꯥꯝ ꯍꯥꯀꯠꯖꯔꯛꯄ, ꯌꯥꯝ ꯇꯣꯏꯅ ꯍꯥꯀꯠꯖꯔꯛꯄ ꯇꯧꯕ, ꯑꯗꯨꯒꯨꯝꯕ ꯁꯝꯗꯗꯤ, ꯑꯩꯈꯣꯏꯒꯤ ꯀꯣꯛꯁꯤꯗꯗꯤ ꯀꯥꯟꯅꯍꯟꯗꯦꯕ꯫ ꯑꯗꯨꯒ ꯁꯝꯄꯨ ꯂꯨꯕꯁꯤꯅ ꯀꯥꯟꯅꯍꯜꯂꯤꯁꯤꯅ ꯑꯩꯈꯣꯏꯒꯤ ꯁꯝꯁꯦ ꯑꯗꯨꯛꯀꯤ ꯃꯇꯤꯛ, ꯀꯣꯛꯁꯦ ꯑꯗꯨꯛꯀꯤ ꯃꯇꯤꯛ ꯏꯪꯍꯜꯂꯦ꯫ ꯑꯗꯨꯒꯤ ꯃꯊꯛꯇ ꯑꯃꯨꯛ ꯁꯝꯁꯦ ꯀꯦꯟꯗꯦꯕ꯫ ꯆꯤꯡꯍꯤ ꯂꯨꯖꯕ ꯅꯨꯃꯤꯠꯇ ꯁꯝꯆꯦꯠ ꯍꯥꯠꯄꯗ ꯁꯝꯈꯣꯡꯁꯦ, ꯁꯝꯈꯣꯡꯗꯒꯤ ꯁꯝ ꯀꯦꯜꯂꯛꯄꯁꯦ ꯌꯥꯝꯃꯕꯗ ꯃꯔꯤ ꯃꯉꯥꯗꯤ ꯍꯦꯟꯅ ꯀꯦꯟꯗꯦꯕ꯫ ꯑꯗꯨꯒ ꯁꯝꯄꯨ ꯂꯨꯕ ꯃꯇꯝꯗꯗꯤ ꯁꯝꯁꯦ, ꯁꯝꯆꯦꯠꯁꯦ ꯃꯌꯥ ꯊꯨꯝꯈꯩ ꯀꯦꯜꯂꯦ ꯍꯥꯏꯕꯀꯣ꯫ ꯑꯗꯨꯅ ꯁꯝꯒꯤ ꯀ꯭ꯋꯥꯂꯤꯇꯤꯁꯤꯁꯨ ꯌꯥꯝ ꯍꯦꯟꯒꯠꯂꯦ꯫ ꯑꯩꯈꯣꯏꯒꯤ ꯖ꯭ꯋꯥꯏ ꯖ꯭ꯋꯥꯏ ꯂꯥꯎꯕ, ꯄꯥꯏꯕꯗ ꯃꯅꯥꯝ ꯇꯥꯔꯒ ꯌꯥꯝ ꯁꯝꯁꯤꯗ ꯑꯗꯨꯝ ꯄꯥꯏꯔꯒ ꯂꯩꯅꯤꯡꯕ, ꯌꯥꯝ ꯅꯨꯡꯉꯥꯏꯖꯕ ꯍꯥꯏꯇꯥꯔꯦ ꯁꯝꯁꯦ ꯄꯥꯏꯕꯗ꯫ ꯑꯗꯨꯒ ꯁꯝꯄꯨ ꯂꯨꯕꯁꯤꯅ ꯈꯦꯔꯦꯡ ꯈꯦꯔꯦꯡ ꯂꯥꯎꯔꯒ ꯄꯥꯏꯅꯤꯡꯗꯕ, ꯁꯝꯆꯦꯠ ꯍꯥꯠꯂꯁꯨ ꯊꯨꯅ ꯍꯦꯛꯇ ꯄꯨꯟꯕ, ꯑꯗꯨꯒꯨꯝꯕ ꯈꯔ ꯇꯧꯋꯦ꯫ ꯑꯗꯨ ꯑꯩꯈꯣꯏꯒꯤ ꯇꯥꯃꯣ ꯕꯤꯔꯦꯟꯒꯤ ꯆꯤꯡꯍꯤꯁꯤꯅ ꯑꯃꯨꯛꯀ ꯍꯦꯟꯅ ꯅꯨꯡꯉꯥꯏꯔꯤꯁꯤꯅ ꯃꯥꯏꯅ ꯃꯆꯜꯁꯦ ꯂꯣꯏꯅ ꯁꯨꯕꯁꯦ꯫ ꯑꯩꯈꯣꯏꯅ ꯃꯇꯝꯗꯨꯗ ꯂꯨꯔꯝꯕꯗꯤ ꯑꯩꯈꯣꯏꯒꯤ ꯇꯦꯔꯥ ꯄꯥꯏꯕꯤ, ꯑꯗꯒꯤꯗꯤ ꯈꯣꯡꯖꯥꯏ ꯅꯥꯄꯤ, ꯂꯥꯂꯨꯀꯣꯛ, ꯁꯪꯕ꯭ꯔꯩ ꯃꯅꯥ, ꯍꯩꯕꯤ ꯃꯅꯥ, ꯑꯗꯒꯤ ꯂꯩꯕꯥꯛ ꯀꯨꯟꯗꯣ, ꯂꯩꯕꯥꯛ ꯀꯨꯟꯗꯣ ꯍꯥꯏꯕ ꯅꯠꯇ꯭ꯔꯣ ꯃꯈꯥꯗ ꯍꯧꯕꯗꯣ? ꯑꯗꯨꯒꯨꯝꯕ, ꯑꯗꯒꯤꯗꯤ ꯍꯩꯀ꯭ꯔꯨ, ꯆꯝꯄ꯭ꯔꯥ, ꯑꯗꯒꯤ ꯀꯔꯤꯕ, ꯑꯩꯈꯣꯏꯒꯤ ꯃꯔꯣꯏ ꯅꯥꯀꯨꯞꯄꯤ, ꯁꯤꯒꯨꯝꯕꯁꯤꯗꯪ ꯍꯥꯞꯄꯒ ꯂꯨꯖꯔꯛꯑꯦ꯫ ꯑꯗꯨꯒ ꯇꯥꯃꯣꯒꯤꯁꯤꯅ ꯃꯆꯜꯁꯦ ꯑꯗꯨꯛꯀꯤ ꯃꯇꯤꯛ ꯁꯨꯔꯦ꯫ ꯀꯥꯟꯅꯔꯕ ꯃꯆꯜ ꯃꯌꯥꯝ ꯑꯃ ꯌꯥꯎꯔꯦ ꯇꯥꯃꯣꯒꯤꯁꯦ꯫ ꯑꯗꯨꯅ ꯑꯃꯨꯛꯀ ꯍꯦꯟꯅ ꯅꯨꯡꯉꯥꯏ꯫ ꯇꯥꯃꯣꯅ ꯑꯩꯈꯣꯏꯗ ꯄꯤꯕꯤꯔꯛꯄ ꯀꯩꯅꯣꯁꯦ, ꯆꯤꯡꯍꯤꯁꯦ ꯑꯅꯤꯔꯛꯇꯒꯤ ꯍꯦꯟꯅ ꯂꯨꯕ ꯀꯣꯟꯅꯗꯦ꯫ ꯑꯩꯈꯣꯏꯗꯤ ꯁꯝꯁꯦ ꯁꯥꯡꯁꯨ ꯁꯥꯡꯕ, ꯈꯔꯁꯨ ꯌꯥꯝꯕ, ꯑꯗꯨꯅ ꯑꯅꯤꯔꯛ ꯑꯅꯤꯔꯛꯇꯤ ꯂꯨꯖꯖꯩ ꯇꯉꯥꯏ ꯐꯗꯅ꯫ ꯑꯗꯨꯁꯨ ꯌꯥꯝ ꯍꯦꯛꯇ ꯖꯣꯔꯣ ꯖꯣꯔꯣ ꯂꯨꯖꯕꯗꯤ ꯐꯪꯗ꯭ꯔꯦ, ꯕꯇꯜꯁꯦ ꯂꯤꯇꯔ ꯇꯪꯈꯥꯏ ꯑꯃꯈꯛꯇꯪꯒꯤ ꯑꯣꯏꯕꯅꯤꯅ꯫ ꯑꯗꯣ ꯁꯝꯗꯤ ꯑꯁꯨꯛꯀꯤ ꯃꯇꯤꯛ ꯅꯨꯡꯉꯥꯏꯔꯦ, ꯀꯦꯟꯁꯨ ꯀꯦꯟꯗ꯭ꯔꯦ꯫ ꯑꯗꯨꯒ ꯑꯩꯒꯤ ꯍꯥꯟꯅ ꯀꯦꯟꯈꯤꯕ ꯁꯝꯁꯤꯡꯒꯤ ꯀꯩꯅꯣꯁꯤꯁꯨ ꯂꯣꯏ ꯍꯧꯒꯠꯂꯛꯑꯦꯕ ꯍꯧꯖꯤꯛꯁꯦ ꯑꯅꯧꯕ꯫ ꯍꯥꯟꯅ ꯀꯦꯟꯈꯤꯕ, ꯑꯩꯁꯦ ꯀꯣꯔꯣꯅꯥꯒꯤ ꯍꯤꯗꯥꯛ ꯀꯥꯞꯄꯗ ꯁꯝ ꯈꯔ ꯀꯦꯟꯈꯤꯌꯦ꯫ ꯅꯣꯡꯃꯗ ꯁꯝꯁꯦ ꯍꯦꯛꯇ ꯆꯕꯨꯟ ꯆꯕꯨꯟ ꯀꯦꯜꯂꯦ ꯀꯣꯔꯣꯅꯥꯒꯤ ꯍꯤꯗꯥꯛ ꯀꯥꯞꯄꯨꯕꯗꯒꯤ ꯑꯩꯁꯦ꯫ ꯑꯗꯣ ꯍꯧꯖꯤꯛꯇꯤ ꯑꯌꯥꯝꯕ ꯂꯣꯏ ꯍꯧꯒꯠꯂꯛꯑꯦ꯫ ꯇꯥꯃꯣꯒꯤ ꯆꯤꯡꯍꯤꯁꯤꯁꯨ ꯑꯌꯥꯝꯕ ꯃꯇꯝꯗ ꯑꯩꯁꯦ ꯍꯧꯖꯤꯛ ꯁꯤꯖꯤꯟꯅꯖꯔꯦ꯫ ꯑꯗꯨꯅ ꯁꯝꯁꯤꯁꯨ ꯌꯥꯝ ꯅꯨꯡꯉꯥꯏꯔꯦ, ꯑꯗꯨꯒ ꯀꯣꯛꯁꯤꯁꯨ ꯏꯪꯉꯦ, ꯅꯨꯡꯉꯥꯏꯔꯦ, ꯋꯥꯈꯜ ꯈꯟꯕ ꯈꯣꯠꯄ ꯂꯣꯏ ꯏꯪꯊꯍꯜꯂꯦꯕ ꯏꯁꯥꯁꯦ꯫ ꯑꯗꯨꯅ ꯑꯁꯨꯛꯀꯤ ꯃꯇꯤꯛ ꯅꯨꯡꯉꯥꯏ꯫ ꯃꯁꯦ ꯃꯇꯝ ꯁꯥꯡꯅ ꯂꯩꯕꯥꯛ ꯃꯤꯌꯥꯝꯒꯤ ꯁꯦꯕꯥ ꯇꯧꯕꯗ ꯇꯧꯕꯤꯗꯨꯅ ꯃꯇꯝ ꯁꯥꯡꯅ ꯄꯨꯊꯣꯛꯄ ꯉꯝꯕ ꯑꯣꯏꯕꯤꯌꯨ ꯍꯥꯏꯕ ꯇꯥꯃꯣꯗ ꯑꯩ ꯋꯤꯁ ꯑꯃꯁꯨ ꯄꯤꯖꯒꯦ꯫ Thank you. ꯊꯥꯒꯠꯆꯔꯤ꯫ ꯃꯍꯥꯛꯀꯤ ꯃꯃꯤꯡ ꯇꯥꯗꯕ ꯂꯩꯇ꯭ꯔꯕ, ꯂꯩꯄꯥꯛꯅ ꯁꯤꯡꯊꯥꯅꯔꯕ ꯐꯤꯜꯝ ꯗꯤꯔꯦꯛꯇꯔ, ꯂꯤꯔꯤꯁꯤꯁ, ꯅꯥꯠꯀꯤ ꯑꯣꯏꯕ ꯑꯔꯤꯕ ꯄꯣꯠꯂꯝꯁꯤꯡꯕꯨ ꯈꯣꯝꯖꯤꯟꯗꯨꯅ ꯊꯝꯕꯗ ꯄꯨꯟꯁꯤ ꯀꯠꯊꯣꯛꯂꯕ ꯁꯥꯍꯤꯇ꯭ꯌ ꯑꯦꯀꯥꯗꯃꯤ ꯑꯦꯋꯥꯔꯗꯤ, ꯑꯩꯅ ꯌꯥꯝꯅ ꯅꯨꯡꯁꯤꯅ ꯄꯥꯕꯨꯡ ꯃꯈꯣꯟꯃꯅꯤ ꯃꯣꯡꯁꯥꯕ ꯍꯥꯏꯅ ꯀꯧꯖꯕ ꯄꯥꯕꯨꯡꯅ ꯆꯍꯤ ꯀꯌꯥꯒꯤ ꯃꯃꯥꯡꯗꯒꯤ ꯏꯃꯥ ꯆꯦꯡꯍꯤꯕꯨ ꯍꯤꯡꯅꯕ ꯍꯣꯠꯅꯕꯗ ꯃꯇꯦꯡ ꯀꯌꯥ ꯄꯥꯡꯂꯛꯂꯤ꯫ ꯏꯀꯥꯏ ꯈꯨꯝꯅꯖꯔꯤꯕ ꯄꯥꯕꯨꯡ ꯗꯣꯛꯇꯔ ꯃꯈꯣꯟꯃꯅꯤꯒꯤ ꯏꯃꯥ ꯆꯦꯡꯍꯤꯒꯤ ꯄꯥꯎꯗꯝ ꯃꯌꯥꯝ ꯄꯨꯟꯅ ꯇꯥꯃꯤꯟꯅꯁꯤ꯫ Thank you. ꯃꯌꯥꯝ ꯄꯨꯝꯅꯃꯛ ꯊꯥꯒꯠꯆꯔꯤ꯫ ꯁꯤꯁꯤ ꯌꯥꯝꯅ ꯃꯔꯨ ꯑꯣꯏꯕ ꯑꯩꯈꯣꯏ ꯇꯥꯃꯣ ꯕꯤꯔꯦꯟꯒꯤ ꯃꯥꯄꯜꯂꯛ ꯁꯨꯕ ꯃꯍꯥꯛꯅ ꯄꯨꯊꯣꯛꯆꯔꯤꯕ ꯏꯃꯥ ꯆꯦꯡꯍꯤꯒꯤ ꯐꯥꯎꯟꯗꯦꯁꯟ ꯗꯦ ꯅꯨꯃꯤꯠ꯫ ꯑꯩ ꯑꯍꯥꯟꯕꯗ ꯇꯥꯃꯣ ꯏꯁꯥ ꯑꯃꯗꯤ ꯃꯍꯥꯛꯀꯤ ꯀꯝꯄꯦꯅꯤ ꯑꯁꯤꯗ ꯑꯩ ꯋꯤꯁ ꯄꯤꯖꯔꯤ꯫ ꯂꯣꯏꯅꯅ ꯃꯥꯡꯗ ꯂꯦꯡꯁꯤꯟꯕꯤꯔꯤꯕ ꯈ꯭ꯋꯥꯏ ꯈꯤꯕꯤꯉꯩ ꯅꯣꯜꯂꯨꯛꯆꯔꯤ꯫ ꯀꯩꯁꯨ ꯌꯥꯝꯅ ꯊꯣꯏꯗꯣꯛꯅ ꯍꯥꯏꯖꯅꯤꯡꯉꯥꯏ ꯂꯩꯖꯗꯦ꯫ ꯌꯥꯝꯅ ꯅꯨꯡꯉꯥꯏ ꯉꯁꯤꯒꯤ ꯅꯨꯃꯤꯠꯁꯤ꯫ ꯆꯦꯡꯍꯤꯒꯤ ꯃꯇꯤꯛ ꯃꯌꯥꯏ ꯑꯁꯤ ꯀꯌꯥꯃꯨꯛ ꯌꯥꯝꯅ ꯀꯟꯕꯒꯦ ꯍꯥꯏꯕꯗꯨ ꯇꯣꯉꯥꯟ ꯇꯣꯉꯥꯟꯕ ꯋꯥꯐꯝꯗ ꯑꯩꯈꯣꯏꯅ ꯑꯈꯪ ꯑꯍꯩ ꯃꯌꯥꯝꯗꯒꯤ ꯑꯩꯈꯣꯏ ꯇꯥꯖꯕ ꯐꯪꯖꯔꯤ꯫ ꯑꯩꯅ ꯌꯥꯝ ꯇꯦꯟꯅ ꯑꯃꯈꯛ ꯊꯝꯖꯅꯤꯡꯉꯤ꯫ ꯉꯁꯤꯁꯤ ꯆꯦꯡꯍꯤ ꯍꯥꯏꯕꯁꯤꯗꯩꯁꯤꯗ ꯆꯦꯡꯍꯤꯒꯤ ꯃꯍꯤꯗꯤ ꯑꯩꯈꯣꯏ ꯇꯥꯃꯣꯁꯤꯅ ꯍꯤꯡꯍꯜꯂꯦ, ꯑꯗꯨꯒ ꯆꯦꯡꯍꯤꯒꯤ ꯆꯐꯨꯗꯤ ꯃꯥꯡꯈ꯭ꯔꯦ꯫ ꯀꯩꯊꯦꯜꯗ ꯆꯦꯡꯍꯤ ꯆꯐꯨ ꯂꯩꯒꯦꯅ ꯊꯤꯕꯗ ꯍꯧꯖꯤꯛ ꯐꯪꯉꯔꯣꯏ꯫ ꯑꯗꯨꯒ ꯌꯨꯝꯊꯣꯡ ꯈꯨꯗꯤꯡꯒꯤ ꯆꯦꯡꯍꯤ ꯂꯣꯟꯕꯒꯤ ꯁꯤꯡ ꯊꯝꯕ, ꯑꯗꯨꯒ ꯃꯗꯨꯒꯤ ꯈꯥꯕꯩ ꯇꯣꯉꯥꯟꯅ ꯊꯝꯕ, ꯃꯗꯨ ꯑꯩꯈꯣꯏ ꯎꯗ꯭ꯔꯦ꯫ ꯃꯍꯤꯗꯤ ꯇꯥꯃꯣꯅ ꯍꯤꯡꯍꯟꯕꯤꯔꯦ꯫ ꯑꯗꯨꯅ ꯇꯥꯃꯣꯁꯦ ꯑꯩꯅ ꯑꯍꯥꯟꯕꯗ ꯊꯥꯒꯠꯆꯩ꯫ ꯑꯩꯅ ꯑꯃꯈꯛ ꯉꯁꯤꯁꯦ ꯅꯤꯡꯁꯤꯡꯖꯩ꯫ ꯇꯥꯃꯣꯅ ꯌꯥꯝꯅ ꯉꯜꯂꯤꯉꯩꯗ ꯆꯦꯡꯍꯤꯁꯤꯒꯤ ꯃꯍꯤꯁꯦ ꯃꯁꯤ ꯈꯣꯝꯅꯕ ꯍꯣꯠꯅꯕꯗ ꯃꯤꯒꯤ ꯎꯁꯣꯞ ꯇꯧꯐꯝ, ꯆꯥꯛ ꯆꯥꯅꯐꯝ ꯃꯐꯝꯗ ꯑꯩꯈꯣꯏ ꯌꯨꯝꯗ ꯐꯥꯎ ꯂꯥꯛꯑꯒ ꯀꯅꯥ ꯀꯅꯥꯒꯤ ꯆꯥꯛ ꯆꯥꯅꯕ ꯂꯩ, ꯆꯦꯡꯍꯤꯒꯤ ꯃꯍꯤꯗꯨ ꯂꯧꯒꯦꯅ ꯇꯥꯃꯣꯁꯤꯅ ꯈꯨꯜꯂꯛꯇ ꯂꯥꯛꯄꯁꯦ ꯇꯥꯃꯣꯁꯤ ꯑꯃꯅꯤ꯫ ꯑꯩꯅ ꯇꯥꯃꯣꯗ ꯊꯥꯒꯠꯆꯔꯤꯁꯤꯅ, ꯇꯥꯃꯣ ꯃꯁꯥꯁꯤ ꯆꯠꯅ ꯆꯠꯅ ꯉꯥꯡꯕꯅꯦ꯫ ꯃꯉꯣꯟꯗ ꯐꯨꯜ ꯁ꯭ꯇꯣꯞ ꯂꯩꯇꯦ, ꯑꯗꯨꯒ ꯆꯠꯅ ꯆꯠꯅ ꯉꯥꯡꯕꯅꯦ꯫ ꯂꯝꯕꯤꯁꯦ ꯑꯗꯨꯝ ꯆꯠꯅ ꯆꯠꯅ ꯃꯁꯥꯁꯦ ꯊꯕꯛ ꯇꯧꯕ ꯃꯤꯅꯤ꯫ ꯍꯧꯖꯤꯛꯁꯨ ꯑꯗꯨꯝ ꯆꯠꯅ ꯆꯠꯅ꯫ ꯑꯗꯨꯒ ꯇꯣꯞ ꯇꯣꯞꯄ ꯒꯨꯟ ꯑꯃꯅ ꯃꯁꯥꯁꯤ, ꯇꯥꯃꯣ ꯃꯁꯥꯁꯤ ꯑꯩꯅ ꯕꯦꯕꯥꯔꯗꯤ ꯊꯣꯛꯇ꯭ꯔꯦ, ꯑꯗꯨꯝ ꯑꯦꯗꯚꯔꯇꯥꯏꯁꯁꯨ ꯃꯁꯥꯅ ꯑꯗꯨꯝ ꯇꯧꯕ ꯍꯥꯏꯇꯥꯔꯦ꯫ He himself ꯃꯁꯥꯁꯤ ꯑꯗꯨꯒꯤ ꯂꯣꯏꯅꯕ ꯒꯨꯟ ꯂꯩꯕ ꯃꯤ ꯑꯃꯅꯤ꯫ ꯉꯥꯡꯕꯁꯨ ꯇꯥꯕ ꯌꯥꯝ ꯅꯨꯡꯉꯥꯏꯕ, ꯁꯩꯔꯦꯡ ꯌꯥꯝ ꯏꯕꯅꯤ꯫ ꯁꯩꯔꯦꯡꯒꯁꯦ ꯑꯉꯛꯄꯅꯤ, ꯐꯖ ꯐꯖꯕ ꯋꯥꯍꯩꯒꯁꯦ ꯊꯣꯛꯈ꯭ꯔꯕ ꯇꯥꯃꯣꯅꯤ꯫ ꯑꯗꯨꯅ ꯇꯥꯃꯣꯁꯤꯅ ꯆꯦꯡꯍꯤ ꯄꯨꯊꯣꯛꯂꯛꯄ ꯃꯇꯝꯁꯤꯗ ꯑꯩꯅ ꯉꯁꯤ ꯅꯤꯡꯁꯤꯡꯖꯔꯤꯁꯤ, ꯆꯦꯡꯍꯤꯒꯤ ꯃꯍꯤ ꯂꯧꯅꯕ ꯍꯣꯠꯅꯕꯒꯤ ꯇꯥꯃꯣꯅ ꯋꯥꯈꯤꯕ ꯑꯃꯈꯛ ꯂꯩ꯫ ꯑꯗꯨ ꯆꯦꯡꯍꯤꯁꯤꯗꯤ ꯃꯤꯒꯤ ꯂꯨꯈꯥꯛ ꯆꯒꯨꯝꯁꯨ ꯌꯥꯕ ꯅꯠꯇꯦ꯫ ꯆꯥꯛ ꯆꯥꯅꯐꯝꯗ ꯇꯥꯃꯣꯅ ꯀꯅꯥꯒꯤ ꯆꯥꯛ ꯆꯥꯅꯕ ꯂꯩ, ꯃꯤ ꯌꯥꯝꯅ ꯇꯤꯜꯂꯒꯗꯤ ꯃꯩꯈꯨ ꯑꯆꯧꯕ ꯈꯨꯔꯒꯗꯤ ꯆꯦꯡꯍꯤ ꯂꯩꯔꯝꯃꯅꯤ, ꯆꯦꯡ ꯃꯍꯤ ꯂꯧꯗꯣꯏꯅꯦꯅ ꯆꯠꯈꯤꯕ ꯑꯃꯈꯛ ꯑꯩ ꯉꯁꯤ ꯅꯤꯡꯁꯤꯡꯖꯩ꯫ ꯑꯗꯨ ꯉꯁꯤꯗꯤ ꯇꯥꯃꯣ ꯃꯗꯨ ꯆꯥꯎꯈꯠꯂꯛꯈꯤꯗꯅ ꯇꯥꯃꯣꯒꯤ ꯌꯨꯝꯗ ꯆꯦꯡꯍꯤꯒꯤ ꯄ꯭ꯔꯗꯛꯁꯟ ꯂꯩꯔꯦ꯫ ꯃꯁꯤ ꯇꯥꯃꯣꯅ ꯋꯥꯖꯔꯛꯄꯗꯨꯒꯤ ꯌꯥꯝ ꯆꯥꯎꯕ ꯀ꯭ꯔꯦꯗꯤꯠ ꯑꯃꯅꯤ꯫ ꯑꯗꯒꯤ ꯑꯇꯣꯞꯄ ꯑꯃꯅ ꯑꯩꯅ ꯄꯟꯖꯅꯤꯡꯉꯤꯁꯤ, ꯅꯨꯄꯥꯅ ꯆꯦꯡꯍꯤ ꯂꯨꯕꯁꯤ ꯈꯔ ꯇꯥꯡꯉꯤ꯫ ꯍꯧꯖꯤꯛꯁꯨ ꯅꯨꯄꯥ ꯑꯌꯥꯝꯕ ꯑꯩ ꯆꯦꯡꯍꯤ ꯂꯨꯗꯦꯅ ꯈꯜꯂꯤ, ꯑꯗꯣ ꯑꯩ ꯏꯁꯥꯗꯤ ꯆꯦꯡꯍꯤꯁꯦ ꯑꯩꯈꯣꯏꯗꯤ ꯄꯤꯁꯛ ꯄꯤꯛꯏꯉꯩꯗꯤ ꯂꯨꯔꯛꯏ꯫ ꯍꯧꯖꯤꯛꯁꯨ ꯑꯗꯨꯝ ꯁꯨꯡꯂꯦꯞ ꯂꯦꯞꯇꯦ꯫ ꯆꯦꯡꯍꯤꯁꯤ ꯍꯧꯖꯤꯛꯁꯨ ꯑꯗꯨꯝ ꯑꯩꯈꯣꯏ ꯆꯦꯡꯍꯤ ꯆꯐꯨ ꯑꯗꯨꯝ ꯁꯤꯖꯤꯟꯅꯩ꯫ ꯑꯗꯨꯒ ꯑꯩꯅ ꯇꯥꯃꯣꯒꯤ ꯇꯥꯏꯇꯜꯁꯤꯗ ꯑꯩꯅ ꯑꯃꯈꯛ ꯑꯩꯉꯣꯟꯗ ꯐꯥꯎꯖꯕ ꯑꯃꯈꯛ ꯂꯩ, ꯉꯁꯥꯏ ꯃꯌꯥꯝꯁꯨ ꯑꯗꯨꯝ ꯍꯥꯏꯕꯤꯔꯦ꯫ ꯏꯃꯥ ꯍꯥꯏꯔꯤꯁꯦ, ꯁꯤꯗꯩꯗ ꯆꯦꯡꯍꯤꯗꯤ, ꯃꯅꯤꯄꯨꯔꯒꯤ ꯆꯦꯡꯍꯤꯗꯤ ꯅꯨꯄꯤꯒꯤ ꯁꯤꯝꯕꯣꯜꯅꯤ꯫ ꯃꯥꯗꯤ ꯅꯨꯄꯤꯒꯤ ꯀꯜꯆꯔ ꯑꯥꯏꯗꯦꯟꯇꯤꯇꯤ ꯇꯥꯛꯏ꯫ ꯆꯦꯡꯍꯤꯗ ꯑꯩꯈꯣꯏꯅ ꯁꯤꯒꯤ ꯄ꯭ꯔꯗꯛꯁꯤ ꯅꯠꯇꯕ, ꯇ꯭ꯔꯦꯗꯤꯁꯅꯦꯜ ꯑꯣꯏꯅ ꯂꯩꯔꯝꯃꯤꯕꯁꯤ ꯆꯐꯨꯗ ꯂꯣꯟꯕ ꯃꯇꯝꯗ, ꯆꯐꯨꯗ ꯁꯥꯔꯤꯕ ꯆꯦꯡꯍꯤꯗꯨ ꯂꯣꯜꯂꯒ ꯂꯨꯅꯗꯦ, ꯏꯪꯍꯜꯂꯒ ꯂꯨꯅꯕꯅꯤ꯫ ꯃꯗꯨꯗ ꯁꯅꯥ ꯑꯃꯅ ꯆꯦꯡꯍꯤꯒꯤ ꯃꯅꯥ ꯁꯤꯡꯅꯥ ꯃꯌꯥꯝ ꯐꯨꯛꯄꯗꯨ ꯆꯨꯝꯊꯣꯛꯄꯅꯤ꯫ ꯃꯗꯨ ꯆꯨꯝꯊꯣꯛꯄ ꯃꯇꯝꯗ ꯅꯨꯄꯤ ꯑꯣꯏꯕꯤꯁꯤꯡꯒꯤ ꯁꯤꯝꯕꯣꯜ ꯑꯃ ꯌꯥꯎꯏ꯫ ꯑꯗꯨ ꯈꯛꯇ ꯅꯠꯇꯅ, ꯅꯨꯄꯤꯁꯤꯡꯅ ꯆꯦꯡꯍꯤ ꯂꯨꯕ ꯃꯇꯝꯗ ꯃꯥ ꯃꯁꯥꯒꯤ ꯑꯁꯦꯡꯕ ꯅꯨꯃꯤꯠ ꯑꯃꯅꯤ ꯍꯥꯏꯕꯒꯤ ꯂꯧꯕꯒꯤ ꯁꯤꯝꯕꯣꯜ ꯑꯃꯁꯨ ꯑꯩꯈꯣꯏ ꯅꯨꯄꯤꯗ ꯆꯦꯡꯍꯤꯗ ꯌꯥꯎꯋꯦ꯫ ꯃꯗꯨ ꯉꯁꯤꯗꯤ ꯆꯦꯡꯍꯤꯁꯤ ꯂꯨꯅꯤꯡ ꯃꯇꯝꯗ ꯄꯪꯂꯨ ꯂꯨꯕ ꯅꯠꯇꯦ꯫ ꯆꯦꯡꯍꯤꯗꯤ ꯅꯨꯄꯤꯁꯤꯡꯅ ꯆꯦꯡꯍꯤ ꯂꯨꯕꯗꯤ, ꯅꯨꯄꯤ ꯃꯆꯥꯁꯤꯡꯅ ꯂꯨꯕꯗꯤ ꯑꯃ ꯑꯣꯏꯔꯝꯕ ꯌꯥꯏ, ꯑꯗꯨꯒ ꯃꯤꯑꯣꯏ ꯁꯨꯔꯕ ꯅꯨꯄꯤꯅ ꯆꯦꯡꯍꯤ ꯂꯨꯕꯗꯤ ꯅꯨꯄꯤꯒꯤ ꯑꯥꯏꯗꯦꯟꯇꯤꯇꯤ, ꯅꯨꯄꯤꯒꯤ ꯁꯤꯝꯕꯣꯜ ꯑꯃ ꯌꯥꯎꯋꯦ꯫ ꯑꯗꯨꯅ ꯏꯃꯥ ꯍꯥꯏꯕꯁꯦ ꯑꯩꯗꯤ ꯑꯗꯨꯒꯤ ꯐꯤꯂꯣꯁꯣꯐꯤꯗꯨꯗ ꯑꯩꯉꯣꯟꯗ ꯂꯩꯖꯩ꯫ ꯆꯦꯡꯍꯤꯗꯤ ꯏꯃꯥꯅꯦ꯫ ꯑꯗꯨꯒ ꯅꯨꯄꯥꯅ ꯂꯨꯕꯗꯨꯗꯤ ꯀꯣꯛ ꯅꯨꯡꯉꯥꯏꯕꯒꯤ ꯂꯨꯕꯅ ꯑꯃꯅꯤ꯫ ꯃꯌꯥꯝꯅ ꯍꯥꯏꯅꯔꯤꯕꯁꯤ ꯑꯩꯈꯣꯏꯒꯤ, "This is the one of the most important traditional herbal shampoo of Manipur" ꯍꯥꯏꯕꯅꯦꯕ꯫ ꯑꯩꯅ ꯎꯖꯔꯤꯁꯤꯅ ꯃꯁꯦ ꯁꯝ ꯂꯨꯖꯕꯒꯤ, ꯀꯣꯛ ꯅꯨꯡꯉꯥꯏꯕꯒꯤꯗꯨ ꯅꯠꯇꯕ, ꯁꯤꯝꯕꯣꯜ ꯑꯃ ꯌꯥꯎꯔꯤ, ꯃꯥꯗꯔ ꯔꯤꯄ꯭ꯔꯖꯦꯟ ꯇꯧꯋꯦ ꯍꯥꯏꯕꯗꯨꯅꯤ꯫ ꯑꯗꯨꯅ ꯃꯁꯤ ꯄꯨꯊꯣꯛꯄꯤꯔꯤꯕ ꯏꯃꯥꯒꯤ ꯀꯝꯄꯅꯤ, ꯃꯔꯨꯑꯣꯏꯅ ꯇꯥꯃꯣ ꯑꯩꯈꯣꯏꯒꯤ ꯇꯥꯃꯣ ꯕꯤꯔꯦꯟ, ꯑꯩ ꯑꯃꯨꯛ ꯍꯟꯅ ꯊꯥꯒꯠꯆꯔꯤ꯫ ꯋꯥꯟꯁ ꯑꯒꯦꯟ, ꯑꯩꯅ ꯃꯌꯥꯝꯗ ꯍꯥꯏꯖꯅꯤꯡꯉꯤ, ꯇꯥꯃꯣꯒꯤ ꯖꯔꯅꯤꯁꯦ ꯂꯣꯏꯗ꯭ꯔꯤ, ꯌꯥꯝ ꯁꯥꯡꯉꯤ꯫ ꯑꯗꯨꯅ ꯃꯌꯥꯝ ꯄꯨꯝꯅꯃꯛ ꯑꯩꯈꯣꯏ ꯆꯦꯡꯍꯤꯁꯤ ꯂꯣꯏꯅꯔꯒ ꯑꯗꯨꯝ ꯆꯠꯁꯤ, ꯍꯤꯡꯃꯤꯟꯅꯁꯤ꯫ ꯃꯁꯤꯅ ꯂꯝꯗꯝꯁꯤꯒꯤ ꯏꯃꯥ ꯅꯨꯄꯤꯁꯤꯡ ꯃꯁꯛ ꯈꯪꯕꯅꯤ꯫ ꯅꯨꯄꯤ ꯃꯁꯛ ꯈꯪꯉꯛꯇꯕꯗꯒꯤ ꯃꯅꯤꯄꯨꯔ ꯈꯨꯟꯅꯥꯏꯗ ꯉꯁꯤ ꯀꯥꯏꯊꯔꯛꯏꯕꯁꯦ, ꯃꯅꯤꯄꯨꯔ ꯈꯨꯟꯅꯥꯏꯗ ꯅꯠꯇꯦ, ꯄ꯭ꯔꯤꯊꯤꯕꯤꯒꯤ ꯃꯐꯝ ꯈꯨꯗꯤꯡꯃꯛꯇ ꯅꯨꯄꯤ ꯃꯁꯛ ꯈꯪꯉꯛꯇꯕꯗꯒꯤ ꯀꯥꯏꯊꯔꯛꯏꯕꯁꯦ, ꯆꯦꯡꯍꯤ ꯃꯁꯛ ꯈꯪꯉꯀꯥꯟꯗ ꯅꯨꯄꯤ ꯃꯁꯛ ꯈꯪꯒꯅꯤ꯫ ꯃꯌꯥꯝ ꯄꯨꯝꯅꯃꯛ ꯊꯥꯒꯠꯆꯔꯤ꯫ ꯊꯥꯒꯠꯆꯔꯤ ꯄꯥꯕꯨꯡ꯫ ꯃꯍꯥꯛꯀꯤ ꯀꯥꯟꯅꯔꯕ ꯋꯥꯍꯩ ꯈꯔꯅ ꯃꯤꯑꯣꯏ ꯀꯌꯥ ꯑꯃꯒꯤ ꯄꯨꯛꯅꯤꯡ ꯍꯨꯝꯗꯨꯅ ꯄꯨꯕ ꯉꯝꯕ, ꯃꯍꯩꯔꯣꯏ ꯀꯌꯥꯒꯤ ꯄꯨꯟꯁꯤꯒꯤ ꯄꯥꯟꯗꯝ ꯐꯪꯅꯕ ꯍꯣꯠꯅꯕꯗ ꯑꯆꯨꯝꯕ ꯃꯥꯏꯀꯩꯗ ꯂꯝꯖꯤꯡ ꯂꯝꯇꯥꯛꯄꯅ ꯃꯍꯥꯛꯀꯤ ꯃꯊꯧꯗꯥꯡ ꯑꯣꯏꯔꯤꯕ, ꯅꯍꯥ ꯑꯍꯜ ꯄꯨꯝꯕꯅ ꯃꯍꯥꯛꯅ ꯉꯥꯡꯕ ꯋꯥ ꯇꯥꯗꯧꯕꯒꯤ ꯉꯥꯏꯅꯔꯤꯕ, ꯈꯨꯟꯅꯥꯏꯒꯤ ꯂꯝ ꯈꯨꯗꯤꯡꯃꯛꯇ ꯃꯥꯂꯦꯝꯒꯤ ꯊꯥꯛꯇ ꯈꯪ ꯍꯩꯕ ꯃꯤꯑꯣꯏ ꯑꯃꯅꯤ ꯍꯥꯏꯅ ꯂꯩꯕꯥꯛꯅ ꯁꯤꯡꯊꯥꯅꯔꯤꯕ ꯇꯥꯡꯂꯕ ꯃꯤꯑꯣꯏ ꯑꯃꯅ ꯏꯃꯥ ꯆꯦꯡꯍꯤꯕꯨꯁꯨ ꯅꯨꯡꯁꯤꯅ ꯊꯥꯒꯣꯟꯅꯅ ꯊꯝꯂꯤꯕ ꯃꯍꯥꯛ ꯀꯅꯥꯁꯨ ꯅꯠꯇꯦ, ꯃꯤꯌꯥꯝꯒꯤ ꯑꯣꯖꯥ ꯃꯤꯡ ꯑꯣꯏꯅ ꯄꯟꯖꯔꯕꯗ ꯗꯣꯛꯇꯔ ꯙꯔꯅꯕꯤꯔ ꯂꯥꯏꯁ꯭ꯔꯝꯅꯤ꯫ ꯑꯣꯖꯥꯕꯨ ꯂꯦꯡꯁꯤꯟꯕꯤꯔꯛꯁꯤ꯫ ꯃꯤꯅꯤꯠ 4ꯅꯤ ꯉꯥꯡꯗꯣꯏꯁꯦ꯫ ꯄꯨꯝꯅꯃꯛꯄꯨ ꯏꯀꯥꯏ ꯈꯨꯝꯅꯖꯔꯤ꯫ ꯑꯩꯒꯤ ꯀꯣꯛꯁꯦ ꯇꯥꯡꯕ ꯐꯖꯅ ꯍꯧꯔꯝꯃꯕꯅꯤ꯫ ꯇꯨ ꯅꯣꯟꯊꯒꯦꯀꯣ, ꯀꯌꯥꯝ ꯇꯥꯡꯒꯦ ꯌꯦꯡꯉꯨ꯫ ꯃꯃꯥꯡꯁꯦ ꯀꯔꯤꯝ ꯇꯥꯡꯗ꯭ꯔꯕ ꯋꯥꯅꯤ꯫ ꯀꯔꯝꯕ ꯀꯥꯟꯗꯒꯤ ꯆꯤꯡꯍꯤ ꯁꯤꯖꯤꯟꯅꯕꯗꯒꯤ? ꯑꯗꯨꯅ ꯑꯩ ꯐꯩ ꯐꯠꯇꯦ ꯀꯔꯤꯝ ꯍꯥꯏꯖꯔꯣꯏ, ꯃꯃꯥꯡꯁꯦ ꯀꯟꯕ ꯉꯝꯃꯦ꯫ ꯑꯩ ꯌꯥꯝ ꯇꯦꯟꯕꯅꯤꯅ ꯑꯩ ꯁꯤꯗ ꯑꯩꯈꯣꯏꯒꯤ ꯑꯩ ꯃꯔꯨꯞ ꯕꯤꯔꯦꯟꯁꯤ ꯑꯩꯗꯤ ꯑꯩꯈꯣꯏꯅ ꯌꯥꯝ ꯇꯣꯏ ꯇꯣꯏ ꯎꯅꯩ꯫ ꯑꯩꯗꯤ ꯌꯥꯝ ꯏꯈ꯭ꯔꯦ, ꯈꯤꯇꯒ ꯅꯠꯇꯦ ꯆꯤꯡꯍꯤ ꯃꯇꯥꯡꯁꯤꯀꯣ꯫ ꯑꯗꯒꯤ ꯁꯤꯖꯤꯟꯅꯕ ꯍꯧꯕꯗꯤ ꯑꯩꯈꯣꯏ ꯖꯣꯏꯗꯒꯤ ꯂꯧꯕꯅꯤ꯫ ꯑꯩ ꯑꯍꯥꯟꯕꯗ ꯈꯪꯗꯦꯕ꯫ ꯁꯤ ꯆꯤꯡꯍꯤꯁꯤꯒꯤ ꯋꯥꯔꯤꯁꯤ ꯈꯔ ꯈꯔ ꯂꯤꯔ ꯀꯥꯏꯗ ꯐꯪꯗꯣꯏꯅꯣ, ꯀꯔꯥꯏꯗ ꯐꯪꯗꯣꯏꯅꯣ ꯇꯧꯔ ꯑꯩꯈꯣꯏ ꯖꯣꯏꯗꯒꯤ ꯍꯦꯛ ꯊꯣꯛꯂꯛꯄꯗ ꯍꯦꯛꯇ ꯏꯝꯄꯦꯛꯇꯒꯤ ꯊꯣꯛꯂꯛꯄꯗ ꯂꯩ, ꯃꯥꯅ ꯍꯦꯛ ꯌꯣꯟꯕꯁꯦ꯫ ꯍꯧꯖꯤꯛꯄꯨꯗꯤ ꯀꯩꯊꯦꯜꯗꯩ ꯂꯧꯔꯦ꯫ ꯍꯥꯟꯅꯗꯤ ꯊꯝꯕꯥꯜꯒꯤ ꯑꯩꯈꯣꯏꯒꯤ AIR ꯃꯅꯥꯛꯀꯤ ꯍꯣꯇꯦꯜꯗꯨꯗꯒꯤ ꯂꯧꯋꯤ꯫ ꯁꯤꯗ ꯃꯥꯅ ꯄꯤꯕ ꯇ꯭ꯔꯦꯗꯤꯁꯅꯦꯜ, ꯃꯦꯗꯤꯁꯤꯅꯦꯜ, ꯏꯃꯣꯁꯅꯦꯜ ꯍꯥꯏꯅ ꯑꯍꯨꯝ ꯄꯤꯔꯤꯁꯦ, ꯁꯤ ꯑꯩ ꯑꯝꯇꯪ ꯁꯟꯗꯣꯛꯑꯒ ꯇꯣꯛꯆꯒꯦ, ꯇꯦꯟꯕꯅꯤꯅꯀꯣ꯫ ꯇ꯭ꯔꯦꯗꯤꯁꯅꯦꯂꯤꯖꯝꯒꯤ ꯇ꯭ꯔꯦꯗꯤꯁꯅꯦꯜꯁꯦ ꯑꯩꯅ ꯍꯦꯛ ꯈꯜꯂꯤ꯫ ꯁꯥꯍꯦꯕꯁꯤꯡꯅ ꯁꯨꯃꯥꯏꯅ ꯍꯥꯏꯔꯝꯃꯦꯕ, ꯃꯣꯏꯅ ꯅꯨꯄꯤ ꯀꯩꯊꯦꯜꯁꯦ ꯆꯪꯀꯥꯟꯗꯅꯦ, they didn't call the market, there is the garden ꯍꯥꯏꯌꯦꯕ꯫ ꯅꯨꯄꯤ ꯀꯩꯊꯦꯜꯁꯦ ꯃꯣꯏꯅ ꯅꯨꯄꯤꯒꯤ ꯂꯩꯀꯣꯜ ꯍꯥꯏꯅ ꯊꯣꯜꯂꯦꯕ꯫ ꯑꯗ ꯀꯔꯤꯒꯤꯅꯣ ꯑꯩꯅ ꯒꯥꯔꯗꯦꯟ, ꯒꯥꯔꯗꯦꯟ ꯍꯥꯏꯔꯤꯁꯦ ꯀꯩꯊꯦꯜꯗ ꯑꯩꯅ ꯈꯜꯂꯦꯕ꯫ ꯁꯥꯍꯦꯕꯁꯤꯡꯁꯤ ꯉꯥꯎꯕꯖꯥꯠꯅꯤ꯫ ꯅꯨꯄꯤꯁꯤ 500, 600 ꯑꯗꯨꯗ ꯄꯣꯠꯐꯝ ꯐꯝꯃꯤꯁꯤꯡꯁꯤ ꯋꯥꯏ ꯁꯤꯠ ꯁꯤꯠ ꯅꯥꯟ ꯇꯩꯊꯣꯛꯑꯒ, ꯑꯗꯒꯤꯗꯤ ꯃꯥꯏ ꯄꯣꯠꯐꯝꯁꯤ ꯇꯩꯊꯣꯛꯑꯒ ꯃꯣꯏꯅ ꯐꯝꯕꯁꯤꯗ ꯅꯨꯄꯤ ꯂꯣꯏꯅꯃꯛꯁꯦ ꯆꯤꯡꯍꯤ ꯁꯝꯕꯥꯜ ꯂꯥꯡꯉꯛꯄꯤꯅꯤꯀꯣ꯫ ꯃꯈꯜ ꯁꯨꯅꯕ, ꯃꯌꯥꯝ ꯁꯨꯅꯕꯅ ꯐꯖꯅ ꯂꯨꯖꯕ ꯆꯤꯡꯍꯤꯗꯣ, ꯑꯗꯨꯅ ꯁꯝꯕꯥꯜ ꯂꯥꯡꯉꯒ ꯂꯥꯛꯄꯅꯦꯕ꯫ ꯀꯌꯥꯃꯨꯛ ꯁꯥꯊꯤꯒꯦꯗ, ꯁꯨꯃꯥꯏꯅ ꯊꯩꯅꯈꯤꯕꯁꯦ, ꯃꯁꯤ ꯃꯅꯝꯁꯦ ꯐꯨꯔꯤꯠꯇꯐꯥꯎ ꯑꯗꯨꯝ ꯌꯥꯎ ꯂꯩꯍꯧꯕꯅꯦꯕ, ꯆꯤꯡꯍꯤ ꯃꯅꯝꯁꯦ꯫ ꯑꯗ ꯍꯦꯛꯇ ꯀꯩꯊꯦꯜ ꯀꯥꯕꯤ ꯂꯣꯏꯅꯃꯛꯇꯨꯅ ꯆꯤꯡꯍꯤ ꯂꯨꯖꯔꯒ ꯐꯝꯃꯗꯤ, ꯈꯣꯏꯃꯨ ꯈꯔꯁꯨ ꯆꯥꯗꯕꯗꯤ ꯄꯥꯏꯁꯜꯂꯨꯔꯒ ꯄꯥꯏꯊꯣꯛꯄꯁꯨ ꯌꯥꯝ ꯌꯥꯎꯖꯥꯠꯅꯦꯕ꯫ ꯂꯩ ꯐꯖ ꯐꯖꯕ ꯁꯥꯠꯄꯣꯏ ꯅꯤꯡꯗꯅꯀꯣ, ꯂꯩꯀꯣꯜ ꯑꯣꯏꯔꯕꯣꯏ ꯅꯤꯡꯗꯅ꯫ ꯑꯗꯅꯦꯕ ꯃꯣꯏꯅ "Is it market or garden?" ꯍꯥꯏꯅ ꯍꯪꯉꯤꯁꯦ꯫ ꯁꯤꯕꯨ ꯀꯩꯊꯦꯜꯂꯥ, ꯁꯤꯕꯨ ꯂꯩꯀꯣꯜ ꯍꯥꯏꯅ꯫ ꯑꯗꯨꯅ ꯁꯤ ꯑꯩꯈꯣꯏꯒꯤ ꯅꯥꯠꯅꯦꯕ ꯅꯨꯄꯤꯁꯤꯡꯒꯤꯀꯣ꯫ ꯑꯗꯨꯅ ꯍꯧꯖꯤꯛꯇ ꯉꯥꯡꯕꯤꯈꯤꯕꯗꯨ ꯌꯥꯝ ꯆꯨꯝꯃꯤ꯫ ꯅꯨꯄꯤꯒꯤꯗꯤ ꯍꯧꯖꯤꯛꯄꯨꯗꯤ ꯇꯧꯗ꯭ꯔꯦ꯫ ꯐꯅ ꯌꯥꯝꯅ ꯂꯨꯖꯗ꯭ꯔꯁꯨ ꯃꯉꯥꯅꯤ ꯁꯨꯕ ꯅꯨꯃꯤꯠꯇ ꯆꯤꯡꯍꯤ ꯂꯨꯖꯕꯁꯤ ꯆꯠꯅꯩ꯫ ꯃꯁꯤꯅ ꯌꯥꯝ ꯅꯨꯄꯤꯒꯤ ꯀꯩꯅꯣ ꯁꯦꯡꯕꯒꯤ ꯄꯣꯠ ꯑꯃꯁꯨ ꯌꯥꯎꯋꯤꯗꯅ꯫ ꯑꯗꯨꯅ ꯌꯥꯝꯅ ꯑꯅꯧꯕ ꯀꯥꯡꯕꯨꯁꯤꯡꯅ ꯂꯨꯖꯕꯤꯅꯤꯡꯗ꯭ꯔꯁꯨ ꯊꯥ ꯃꯅꯨꯡꯗ ꯑꯃꯨꯛꯇꯪꯗꯤ ꯏꯖꯕ ꯑꯃ ꯌꯥꯔꯦ꯫ ꯑꯗ ꯅꯨꯄꯤꯅ ꯂꯨꯖꯔꯗꯤ ꯁꯝ ꯉꯁꯥꯏꯒꯤꯗꯣ ꯌꯥꯝꯅ ꯇꯪꯈꯥꯏꯃꯨꯛ ꯇꯤꯡꯉꯤꯒ ꯍꯥꯏꯗꯣ ꯑꯩꯗꯤ ꯑꯗꯨꯝ ꯃꯈꯨꯝ ꯃꯉꯥ ꯇꯔꯨꯛꯅ ꯑꯗꯨꯝ ꯌꯥꯅꯤ, ꯅꯩꯕ ꯑꯃ ꯌꯥꯎꯔꯒꯗꯤꯀꯣ꯫ ꯑꯩꯈꯣꯏꯗꯤ ꯃꯈꯨꯝ ꯑꯃꯅ ꯑꯗꯨꯝ ꯌꯥꯔꯤ ꯌꯥꯔꯤ ꯇꯧꯖꯅꯤ꯫ ꯑꯩꯗꯤ ꯌꯥꯝ ꯀꯨꯏꯔꯦ ꯂꯨꯖꯕꯀꯣ꯫ ꯍꯧꯖꯤꯛꯁꯨ ꯍꯦꯛꯇ ꯀꯣꯛꯁꯤ ꯅꯝꯕꯗ ꯆꯤꯡꯍꯤ ꯃꯅꯝ ꯑꯗꯨꯝ ꯅꯝꯅꯤ꯫ ꯍꯥꯏꯖꯟꯅꯕ ꯅꯠꯇꯦꯕ, ꯍꯧꯖꯤꯛ ꯍꯦꯛꯇ ꯅꯝꯅꯁꯦꯕꯀꯣ꯫ ꯁꯦꯟ ꯊꯥꯅꯁꯦ ꯍꯥꯏꯇꯥꯔꯦ꯫ ꯑꯗꯨꯅ ꯏꯄꯥ ꯏꯄꯨꯒꯤ ꯁꯤꯒꯤ ꯇ꯭ꯔꯦꯗꯤꯁꯟ ꯑꯃ ꯂꯥꯛꯄ ꯄꯣꯠꯇꯨ ꯃꯗꯨꯒꯤ ꯃꯍꯨꯠ ꯁꯤꯜꯂꯒ ꯆꯠꯄ ꯄꯣꯠꯅꯦꯅ ꯃꯥꯅ ꯌꯥꯝ ꯇ꯭ꯔꯦꯗꯤꯁꯅꯦꯜ ꯑꯣꯏꯕ ꯄꯣꯠ ꯑꯃꯅꯤ ꯍꯥꯏꯕꯅꯤ꯫ ꯑꯗꯨꯒ ꯃꯦꯗꯤꯁꯤꯅꯦꯜꯗꯣ ꯑꯗꯨꯅꯦ ꯑꯩꯅ ꯍꯧꯖꯤꯛ ꯍꯥꯏꯖꯈꯤꯗꯣ꯫ ꯑꯩ ꯁꯝꯁꯦ ꯃꯃꯥꯡꯁꯦ ꯀꯦꯟꯗ꯭ꯔꯦꯅ꯫ ꯑꯩꯅ ꯌꯥꯝ ꯏꯀꯥꯏꯔꯝꯕꯁꯦ, ꯀꯣꯛ ꯇꯥꯡꯕꯗꯅꯦ ꯃꯌꯥꯝ ꯋꯥꯔꯧꯕ ꯌꯥꯗꯦ, ꯁꯥꯏꯀꯣꯂꯣꯖꯤꯁꯁꯤꯡꯅ ꯍꯥꯏꯕꯅꯤꯀꯣ, ꯃꯃꯥꯡ ꯊꯪꯕ ꯁꯔꯨꯛ ꯇꯥꯡꯕꯁꯦ ꯃꯁꯥꯏ ꯑꯣꯏꯖꯕ ꯈꯟꯕꯗ ꯇꯥꯡꯕꯅꯦ꯫ ꯑꯗꯨ ꯂꯨꯈꯝ ꯇꯥꯡꯕꯁꯤꯅ ꯂꯩꯕꯥꯛꯀꯤ ꯈꯟꯕꯗ ꯇꯥꯡꯕꯅꯦ꯫ ꯑꯗ ꯑꯩꯁꯨ ꯃꯃꯥꯡꯁꯤ ꯇꯥꯡꯉꯛꯀꯗ꯭ꯔꯥ ꯌꯥꯝ ꯄꯥꯈꯠꯄꯅꯦꯕ ꯁꯥꯇꯣꯝꯕ꯫ ꯆꯤꯡꯍꯤ ꯂꯩꯕꯗꯩ ꯀꯟꯈꯤꯕ ꯋꯥꯅꯤ, ꯃꯃꯥꯡꯁꯤ ꯇꯥꯡꯗ꯭ꯔꯦ ꯍꯧꯖꯤꯛꯇꯤꯀꯣ꯫ ꯑꯗꯨꯅ ꯁꯤꯃ ꯃꯦꯗꯤꯁꯤꯅꯦꯜ ꯌꯥꯝ ꯑꯣꯏꯔꯦꯀꯣ꯫ ꯑꯗꯨꯒ ꯏꯃꯣꯁꯅꯦꯜꯗꯤ, ꯑꯩꯃꯛꯇꯤ ꯆꯤꯡꯍꯤꯁꯦ ꯑꯉꯥꯡ ꯑꯣꯏꯔꯤꯉꯩꯗ ꯌꯥꯝ ꯂꯨꯖꯔꯛꯑꯦꯀꯣ꯫ ꯑꯩꯈꯣꯏ ꯏꯕꯣꯛꯇꯣ ꯊꯥꯏꯅ ꯆꯐꯨ, ꯁꯤꯗꯕꯨꯗꯤ ꯌꯥꯝ ꯆꯥꯎ ꯆꯥꯎꯕ ꯂꯩꯔꯦ ꯃꯌꯥꯝꯒꯤ ꯂꯣꯟꯕꯅꯤꯅꯀꯣ꯫ ꯈꯤꯇꯪ ꯄꯤꯛꯄꯗꯨ ꯗꯅꯥ ꯊꯣꯡꯒꯤ ꯃꯅꯥꯛꯇ ꯊꯝꯃꯒ ꯄꯨꯔꯥ ꯊꯥꯡꯒꯠꯂꯒꯁꯨ ꯊꯝꯗꯦ ꯃꯥꯗꯤꯀꯣ꯫ ꯑꯗꯨꯝ ꯁꯥꯖꯔꯒ ꯂꯩꯗꯅ ꯑꯩꯈꯣꯏ ꯃꯩ ꯍꯧꯕꯅꯤꯅꯀꯣ꯫ ꯑꯗꯨꯗ ꯃꯌꯥꯟ ꯃꯌꯥꯝ ꯍꯥꯞꯄꯒ ꯁꯨꯝ ꯅꯨꯃꯤꯠ ꯈꯨꯗꯤꯡꯒꯤ ꯂꯨꯖꯕ ꯈꯣꯠꯄ ꯇꯧꯕꯗꯨ ꯑꯗꯨꯝ ꯑꯩꯈꯣꯏꯗ ꯑꯉꯥꯡ ꯑꯣꯏꯔꯤꯉꯩꯗ ꯑꯗꯨꯝ ꯇꯧꯔꯛꯑꯦꯕ꯫ ꯑꯗꯨꯅ ꯉꯁꯥꯏꯒꯤ ꯏꯪꯕ ꯈꯣꯠꯄ ꯃꯌꯥꯝꯅ ꯍꯥꯏꯕꯤꯈꯤꯕꯗꯨ ꯍꯪꯒꯠꯆꯔꯔꯣꯏ꯫ ꯌꯥꯝ ꯍꯦꯟꯅ ꯏꯪꯕꯅꯤ, ꯀꯥ ꯍꯦꯟꯅꯁꯨ ꯁꯥꯎꯅꯤꯡꯗꯕꯅꯤ ꯆꯤꯡꯍꯤ ꯂꯨꯖꯕꯒꯤ ꯀꯩꯅꯣꯁꯦ꯫ ꯑꯗꯨꯅ ꯑꯩꯈꯣꯏꯅ ꯁꯤꯒꯤꯁꯤꯗꯤ, ꯑꯩꯒꯤ ꯏꯕꯣꯛꯇꯨꯅ, ꯑꯩꯗꯤ ꯏꯃꯥꯗꯒꯤ ꯏꯕꯣꯛꯅ ꯍꯦꯟꯅ ꯅꯨꯡꯁꯤ꯫ ꯀꯩꯅꯣꯗ ꯑꯩ ꯏꯕꯣꯛꯁꯤ ꯀꯩꯊꯦꯜ ꯂꯨꯃꯥꯏ ꯄꯥꯟꯕꯤꯅꯤ, ꯏꯃꯥꯁꯨ ꯂꯨꯃꯥꯏ ꯄꯥꯟꯕꯤꯅꯤ, ꯄꯥꯟꯕꯤꯗꯤ꯫ ꯑꯗꯨꯒ ꯏꯕꯣꯛꯍꯣꯏꯅ ꯂꯨꯃꯥꯏ ꯄꯥꯟꯕꯤ ꯑꯣꯏꯕꯁꯤꯗꯤ ꯌꯥꯝ ꯐꯤꯗꯝꯅꯤꯡꯉꯥꯏ ꯑꯣꯏꯕ ꯄꯣꯠ ꯌꯥꯝ ꯌꯥꯎꯋꯦ꯫ ꯑꯗꯣ ꯑꯉꯥꯡ ꯑꯣꯏꯔꯤꯉꯩꯗ ꯃꯥꯏ ꯃꯅꯥꯛꯇ ꯆꯦꯡ ꯂꯧꯕ ꯆꯠꯄ, ꯑꯩꯒꯤ ꯕꯣꯏ ꯂꯩꯇ꯭ꯔꯒ ꯅꯤꯡꯉꯥꯏ ꯇꯧꯕ, ꯑꯗꯩ ꯃꯨꯛ ꯂꯩꯕꯤꯌꯨ ꯀꯥꯏꯅ ꯅꯤꯡꯉꯥꯏ ꯇꯧꯕ, ꯑꯗꯩ ꯄꯔꯤꯈꯥ ꯍꯥꯏꯗꯣꯛꯑꯒ ꯂꯥꯏꯔꯤꯛ ꯂꯩꯕꯒ ꯆꯠꯃꯤꯟꯅꯕ, ꯑꯗꯩ ꯆꯥꯕ ꯊꯛꯄꯗ ꯌꯥꯝ ꯌꯦꯡꯁꯤꯟꯕꯁꯦ ꯏꯕꯣꯛꯅ ꯂꯣꯏ ꯇꯧꯋꯦꯕ꯫ ꯑꯩ ꯏꯕꯣꯛ ꯑꯣꯏꯅ ꯂꯥꯏꯔꯤꯛ ꯑꯃ ꯏꯔꯤ ꯍꯧꯖꯤꯛꯁꯦꯀꯣ, ꯂꯣꯏꯗꯤ ꯂꯣꯏꯗ꯭ꯔꯤ꯫ ꯑꯗꯣ ꯑꯗꯨꯒꯨꯝꯕ ꯏꯕꯣꯛꯇꯣ, ꯑꯩꯈꯣꯏ ꯏꯕꯣꯛꯀꯤ, ꯏꯕꯣꯛ ꯂꯥꯛꯑꯦ ꯈꯪꯕꯁꯦ ꯃꯥꯏ ꯆꯤꯡꯍꯤ ꯃꯅꯝꯁꯦ ꯈꯪꯗꯣꯏꯅꯤ꯫ ꯑꯗꯩ ꯃꯥꯏ ꯃꯣꯟꯁꯦ ꯑꯩꯅ ꯈꯔ ꯏꯟꯈꯠꯂꯛꯄ ꯑꯗꯥꯏꯗꯀꯣ, ꯑꯩꯅ ꯈ꯭ꯋꯥꯏ ꯉꯥꯎꯖꯕꯁꯦ ꯑꯩꯈꯣꯏ ꯏꯕꯣꯛꯀꯤ ꯃꯣꯟꯁꯤꯅꯦꯕ꯫ ꯃꯥꯒꯤ ꯃꯣꯟꯁꯦ ꯆꯤꯡꯍꯤ ꯃꯅꯝ ꯅꯝꯃꯒ ꯑꯗꯨꯝ ꯂꯩꯌꯦꯕ, ꯃꯁꯝꯁꯤꯅ ꯁꯨꯝ ꯇꯨꯝꯕꯅꯤꯅꯀꯣ꯫ ꯑꯗꯨꯅ ꯑꯗꯨꯗꯒ ꯍꯤꯞꯄꯗꯤ ꯌꯥꯝ ꯅꯨꯡꯉꯥꯏꯕ, ꯃꯪꯒ ꯌꯥꯝ ꯅꯨꯡꯉꯥꯏꯗꯧ ꯃꯥꯟꯖꯥꯠꯅꯤ꯫ ꯑꯗꯨꯅ ꯌꯥꯝ ꯅꯨꯡꯁꯤꯕ ꯏꯕꯣꯛꯇꯣ, ꯑꯗꯣ ꯀꯨꯏꯅ ꯀꯥꯏꯅꯈꯤꯕꯗꯨꯅ ꯑꯩꯅ ꯆꯤꯡꯍꯤꯁꯤ ꯂꯨꯖꯔꯒ ꯂꯥꯛꯆꯕꯗ, ꯆꯠꯆꯕꯗ, ꯑꯩꯒꯤ ꯅꯨꯡꯁꯤꯕꯤ ꯏꯕꯣꯛꯅ ꯑꯩꯒꯤ ꯀꯣꯛꯁꯤꯗ ꯅꯥꯜꯂꯒ ꯄꯥꯏꯔꯒ ꯑꯗꯨꯝ ꯁꯦꯟꯅꯕꯗꯧꯅ ꯈꯟꯕꯒꯤ ꯌꯥꯝ ꯅꯨꯡꯁꯤꯕ ꯄꯣꯠ ꯑꯃ ꯂꯩꯌꯦ꯫ ꯃꯗꯨꯅꯤ ꯑꯩꯅ ꯏꯃꯣꯁꯅꯦꯜ ꯑꯣꯏꯅ ꯍꯥꯏꯖꯔꯤꯁꯦ꯫ ꯃꯁꯤ ꯂꯣꯏꯅꯃꯛꯁꯦ ꯆꯤꯡꯍꯤꯒꯤ ꯃꯅꯨꯡꯗ ꯌꯥꯎꯕꯅꯤ꯫ ꯑꯗꯨꯅ ꯑꯩꯅ ꯈꯟꯖꯕꯗ, 360ꯁꯦ ꯑꯩꯒꯤꯅꯤ, 360ꯁꯦ ꯑꯩꯒꯤꯅꯤꯀꯣ, ꯁꯦ ꯆꯤꯐ ꯑꯦꯗꯚꯥꯏꯖꯔꯅꯤ ꯑꯩꯁꯦ꯫ ꯃꯥꯏ ꯈꯨꯠꯊꯥꯡꯗ ꯑꯩꯈꯣꯏꯒꯤ ꯅꯤꯉꯣꯜ ꯃꯌꯥꯝꯗ ꯍꯥꯏꯖꯅꯤꯡꯉꯤꯁꯦ, ꯍꯟꯗꯛꯀꯤ ꯅꯤꯉꯣꯜ ꯆꯥꯛꯀꯧꯕꯗꯤ ꯆꯤꯡꯍꯤ ꯃꯅꯝ ꯅꯝꯗꯕ ꯅꯨꯄꯤꯁꯦ ꯃꯌꯨꯝꯗ ꯆꯪꯍꯟꯕꯤꯔꯅꯨꯅ ꯍꯥꯏꯖꯔꯒ ꯂꯣꯏꯁꯤꯟꯖꯒꯦ꯫ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯃꯊꯪ ꯑꯁꯤꯗꯤ ꯅꯠ ꯁꯪꯀ꯭ꯔꯤꯇꯟꯒꯤ ꯂꯝꯗ ꯂꯤꯖꯦꯟꯗꯔꯤꯅꯤ ꯍꯥꯏꯅ ꯂꯩꯄꯥꯛ ꯃꯤꯌꯥꯝꯅ ꯍꯥꯏꯅꯔꯤꯕ, ꯃꯁꯥꯒꯤ ꯆꯍꯤ 86 ꯁꯨꯔꯕ, ꯃꯁꯤꯡ ꯊꯤꯉꯝꯗ꯭ꯔꯕ ꯁꯦꯕꯣꯛ ꯁꯈꯥ ꯀꯌꯥ ꯄꯨꯊꯣꯛꯇꯨꯅ ꯃꯅꯤꯄꯨꯔꯗ ꯅꯠ ꯁꯪꯀ꯭ꯔꯤꯇꯟꯕꯨ ꯃꯁꯦꯛ ꯃꯉꯥꯜ ꯂꯩꯅ ꯍꯤꯡꯍꯟꯕꯗ ꯈ꯭ꯋꯥꯏꯗꯒꯤ ꯑꯆꯧꯕ ꯊꯧꯗꯥꯡ ꯂꯧꯕꯤꯔꯤꯕ ꯁꯪꯒꯤꯠ ꯅꯥꯇꯛ ꯑꯦꯀꯥꯗꯃꯤ ꯑꯦꯋꯥꯔꯗꯤ ꯑꯃꯗꯤ ꯑꯏꯕ ꯑꯃꯅꯤ꯫ ꯏꯀꯥꯏ ꯈꯨꯝꯅꯖꯔꯕ ꯃꯤꯡ ꯑꯣꯏꯅ ꯄꯟꯖꯔꯕꯗ ꯒꯨꯔꯨ ꯂꯩꯃꯄꯣꯛꯄꯝ ꯂꯥꯛꯄꯇꯤ ꯁꯤꯡ꯫ ꯆꯍꯤ ꯃꯇꯥꯡꯅ ꯀꯣꯛꯀꯦ ꯁꯝ ꯉꯧꯔꯛꯂꯕꯁꯨ, ꯑꯉꯥꯡ ꯑꯣꯏꯔꯤꯉꯩꯗꯒꯤ ꯆꯦꯡꯍꯤꯕꯨ ꯅꯨꯡꯁꯤꯅ ꯂꯣꯏꯅꯔꯛꯂꯕ ꯆꯦꯡꯍꯤ ꯐꯪꯗꯕꯗꯒꯤ ꯆꯍꯤ 20ꯔꯣꯝ ꯆꯦꯡꯍꯤꯒ ꯀꯥꯏꯅꯔꯨꯔꯕ ꯃꯇꯨꯡꯗ ꯏꯃꯥ ꯆꯦꯡꯍꯤ ꯊꯦꯡꯅꯗꯨꯅ ꯍꯧꯈꯤꯕ ꯆꯍꯤ 9 ꯑꯁꯤ ꯂꯦꯞꯇꯅ ꯏꯃꯥ ꯆꯦꯡꯍꯤ ꯂꯨꯖꯔꯛꯂꯕ ꯑꯩꯈꯣꯏ ꯄꯨꯝꯕꯅ ꯏꯀꯥꯏ ꯈꯨꯝꯅꯖꯔꯤꯕ, ꯏꯀꯥꯏ ꯈꯨꯝꯅꯖꯔꯕ ꯄꯥꯕꯨꯡ ꯂꯥꯛꯄꯇꯤ ꯏꯃꯥ ꯆꯦꯡꯍꯤꯒꯤ ꯋꯥꯐꯝ ꯃꯌꯥꯝꯗ ꯊꯝꯕꯤꯒꯗꯧꯔꯤ꯫ ꯃꯌꯥꯝ ꯄꯨꯟꯅ ꯇꯥꯃꯤꯟꯅꯁꯤ꯫ ꯍꯔꯦ ꯍꯔꯦ, ꯃꯌꯥꯝ ꯄꯨꯝꯅꯃꯛꯄꯨ ꯃꯥꯡꯗ ꯂꯦꯡꯁꯤꯟꯕꯤꯔꯤꯕ ꯃꯔꯨꯞ ꯃꯄꯥꯡꯁꯤꯡ, ꯏꯆꯥ ꯏꯆꯜ, ꯏꯆꯦꯁꯤꯡꯕꯨ ꯑꯩ ꯅꯣꯜꯂꯨꯛꯅ ꯚꯛꯇꯤ ꯀꯠꯆꯔꯤ꯫ ꯌꯥꯝꯅ ꯅꯨꯡꯉꯥꯏꯖꯩ ꯉꯁꯤ ꯕꯩꯁꯅꯣ ꯕꯤꯔꯦꯟꯅ ꯑꯩꯕꯨ ꯁꯤꯗ ꯌꯥꯎꯍꯟꯕꯤꯕꯁꯤ꯫ ꯃꯌꯥꯝꯅ ꯁꯥꯏꯟꯁ ꯋꯥꯂꯥꯁꯤꯡ ꯀꯔꯤꯁꯤꯡ ꯆꯥꯎꯈꯠꯂꯕ ꯃꯇꯝꯒꯤ ꯃꯤꯑꯣꯏ ꯉꯥꯛꯇꯅ ꯆꯦꯡꯍꯤꯒꯤ ꯃꯔꯝꯗ ꯑꯩ ꯇꯥꯖꯕꯁꯤ ꯌꯥꯝ ꯅꯨꯡꯉꯥꯏꯖꯩ꯫ ꯑꯗꯨ ꯑꯩꯗꯤ ꯀꯩꯁꯨ ꯍꯥꯏꯖꯅꯤꯡꯉꯥꯏ ꯂꯩꯖꯗꯦ꯫ ꯂꯩꯖꯗꯦꯗꯤ ꯑꯉꯥꯡ ꯑꯣꯏꯔꯤꯉꯩꯗꯒꯤ ꯉꯁꯥꯏ ꯍꯥꯏꯅꯔꯤꯁꯤꯅꯤ, ꯑꯩꯈꯣꯏ ꯑꯉꯥꯡ ꯑꯣꯏꯔꯤ ꯆꯦꯡꯍꯤ ꯍꯥꯏꯁꯤꯗꯤ ꯑꯗꯨꯝ ꯂꯨꯔꯛꯑꯕꯅꯤ꯫ ꯃꯆꯜꯁꯤ ꯌꯥꯝꯈ꯭ꯔꯦ, ꯃꯆꯜꯁꯨ ꯉꯁꯥꯏ ꯌꯥꯝ ꯍꯥꯏꯅꯈ꯭ꯔꯦ, ꯃꯔꯛꯇꯁꯨ ꯌꯥꯝ ꯅꯨꯡꯉꯥꯏꯖꯩ, ꯑꯩꯈꯣꯏꯅ ꯇꯥꯗꯕꯁꯨ ꯇꯥꯕ ꯐꯪꯉꯤ꯫ ꯑꯗꯨꯅ ꯑꯩꯅ ꯍꯥꯏꯖꯒꯗꯕ ꯍꯥꯏꯕꯨ ꯀꯩꯁꯨ ꯂꯩꯖꯗꯦ꯫ ꯏꯃꯥ ꯆꯦꯡꯍꯤ, ꯆꯦꯡꯍꯤ, ꯆꯦꯡꯍꯤ ꯍꯥꯏꯕꯁꯤ ꯆꯦꯡꯍꯤ ꯍꯥꯏꯗꯨ ꯁꯝꯖꯤꯟꯕꯅꯤ꯫ ꯆꯦꯡꯍꯤ ꯍꯥꯏꯕꯗꯨ ꯌꯥꯝꯅ ꯐꯖꯩ꯫ ꯆꯨꯝꯅ ꯍꯥꯏꯕꯅ ꯐꯩ, ꯆꯨꯝꯊꯣꯛꯄꯅ ꯐꯩ꯫ ꯆꯦꯡꯍꯤ ꯍꯥꯏꯕ, ꯆꯦꯡꯍꯤ ꯍꯥꯏꯕ, ꯑꯗꯨꯒꯤ ꯄꯣꯠꯀꯥꯗꯨ ꯇꯥꯖꯕ ꯌꯥꯝ ꯅꯨꯡꯉꯥꯏꯖꯩ꯫ ꯑꯗꯨꯕꯨ ꯑꯩꯅ ꯁꯨꯝ ꯈꯟꯖꯕꯗ, ꯍꯧꯈ꯭ꯔꯕ ꯒꯨꯔꯨꯖꯣꯟ ꯏꯄꯥ ꯏꯄꯨꯁꯤꯡ ꯃꯐꯝꯗ ꯑꯩ ꯕꯩꯁꯅꯣ ꯕꯤꯔꯦꯟꯅ ꯇꯧꯔꯤꯕꯁꯤ ꯃꯪꯒꯣꯜ ꯑꯣꯏꯅꯕ ꯑꯩ ꯚꯒꯋꯥꯟꯗ, ꯏꯁꯣꯔꯗ, ꯏꯁꯣꯔ ꯄꯔꯃ ꯀ꯭ꯔꯤꯁꯅ ꯁꯆꯤꯗꯥꯅꯟꯗ ꯕꯤꯒ꯭ꯔꯍ ꯑꯅꯥꯗꯤꯔꯥꯗꯤ ꯒꯣꯕꯤꯟꯗ ꯁꯔꯕ ꯀꯥꯔ ꯀꯥꯔꯅꯝ ꯚꯛꯇꯤ ꯀꯠꯆꯔꯤ꯫ ꯃꯪꯒꯣꯜ ꯄꯤꯕꯤꯅꯕ ꯕꯩꯁꯅꯣ ꯕꯤꯔꯦꯟꯒꯤ ꯅꯤꯡꯕ ꯊꯨꯡꯅꯅꯕ, ꯅꯨꯄꯤ ꯑꯉꯥꯡꯁꯤꯡꯒꯤ ꯆꯥꯎꯈꯠꯅꯕ, ꯃꯅꯤꯄꯨꯔꯒꯤ ꯀꯜꯆꯔꯁꯤꯕꯨ ꯃꯄꯨꯡ ꯐꯥꯅ ꯃꯄꯨꯡ ꯐꯥꯅ ꯌꯣꯛꯈꯠꯄꯤꯅꯕ, ꯁꯥꯟꯇꯀꯥꯔꯪ ꯚꯨꯖꯒꯁꯌꯅꯪ ꯄꯗꯃꯅꯥꯚ ꯁꯨꯔꯦꯁ꯭ꯋꯔꯝ ꯕꯤꯁ꯭ꯋꯥꯙꯔ ꯒꯒꯅ ꯁꯗ꯭ꯔꯤꯁꯪ ꯃꯦꯘꯕꯔꯅꯪ ꯁꯨꯚꯥꯡꯒꯪ ꯂꯛꯁꯃꯤꯀꯥꯟꯇꯪ ꯀꯃꯂꯅꯌꯅꯪ ꯌꯣꯒꯤꯚꯤ ꯙ꯭ꯌꯥꯅꯒꯝꯌꯝ ꯕꯟꯗꯦ ꯕꯤꯁꯅꯨ ꯚꯕꯚꯌꯍꯔꯝ ꯁꯔꯕꯂꯣꯀꯅꯥꯊꯝ꯫ ꯄꯨꯔꯨꯕꯣꯟ ꯒꯨꯔꯨꯖꯣꯟ ꯃꯌꯥꯝ ꯃꯐꯝꯗ ꯇꯥꯃꯣ ꯕꯤꯔꯦꯟꯒꯤ, ꯕꯩꯁꯅꯣ ꯕꯤꯔꯦꯟꯒꯤ ꯅꯤꯡꯕ ꯑꯁꯥ ꯄꯨꯝꯅꯃꯛ ꯃꯅꯤꯄꯨꯔꯒꯤ ꯑꯣꯏꯕ ꯁꯥꯟꯇꯤ ꯑꯣꯏꯕ, ꯅꯨꯄꯤ ꯑꯉꯥꯡꯒꯤ ꯆꯥꯎꯈꯠꯄ, ꯅꯨꯄꯤ ꯃꯁꯛ ꯈꯪꯕ ꯃꯌꯥꯝ ꯄꯨꯝꯅꯃꯛꯁꯦ ꯊꯨꯡꯍꯟꯕꯤꯌꯨ ꯍꯥꯏꯅ ꯍꯥꯏꯖꯔꯒ ꯑꯩ ꯃꯌꯥꯝ ꯄꯨꯝꯅꯃꯛꯄꯨ ꯚꯛꯇꯤ ꯀꯠꯆꯔꯤ꯫ ꯑꯔꯣꯏꯕꯗ ꯊꯥꯒꯠꯆꯔꯤ ꯄꯥꯕꯨꯡ꯫ ꯃꯈꯥ ꯇꯥꯔꯛꯄꯁꯤꯗꯤ ꯑꯩꯈꯣꯏ ꯇꯤꯚꯤꯗ ꯈꯟꯅ ꯅꯩꯅꯕꯒꯤ ꯊꯧꯔꯝꯁꯤꯡꯗ ꯃꯌꯥꯝꯅ ꯇꯣꯏꯅ ꯎꯕ ꯂꯩꯕꯥꯛꯀꯤ ꯑꯣꯏꯕ ꯃꯔꯨ ꯑꯣꯏꯕ ꯋꯥꯐꯝ ꯀꯌꯥ ꯃꯤꯌꯥꯝꯗ ꯃꯃꯨꯠ ꯇꯥꯅ ꯈꯪꯍꯟꯕ ꯉꯝꯕ ꯃꯒꯨꯟ ꯂꯩꯕ ꯑꯥꯔꯇꯤꯀꯜ ꯀꯌꯥ ꯄꯥꯎꯆꯦꯗ ꯂꯦꯞꯇꯅ ꯏꯔꯤꯕ ꯃꯅꯤꯄꯨꯔ ꯌꯨꯅꯤꯚꯔꯁꯤꯇꯤꯗ ꯗꯤꯄꯥꯔꯠꯃꯦꯟ ꯑꯣꯐ ꯏꯀꯣꯅꯣꯃꯤꯛꯁꯇ ꯄ꯭ꯔꯣꯐꯦꯁꯔ ꯑꯣꯏꯔꯤꯕ ꯑꯣꯖꯥ, ꯃꯤꯡ ꯑꯣꯏꯅ ꯍꯪꯒꯠꯆꯔꯕꯗ ꯗꯣꯛꯇꯔ ꯆꯤꯡꯂꯦꯟ ꯃꯩꯁꯅꯥꯝ, ꯏꯃꯥ ꯆꯦꯡꯍꯤꯕꯨ ꯂꯨꯅ ꯇꯧꯕꯤꯕ ꯑꯃꯗꯤ ꯂꯦꯞꯇꯅ ꯁꯤꯖꯤꯟꯅꯔꯛꯄ ꯁꯛꯅꯥꯏꯔꯕ ꯑꯃꯅꯤ꯫ ꯏꯀꯣꯅꯣꯃꯤꯁ ꯑꯃꯒꯤ ꯃꯤꯠꯌꯦꯡꯗ ꯏꯃꯥ ꯆꯦꯡꯍꯤꯕꯨ ꯀꯔꯤ ꯍꯥꯏꯔꯤꯕꯒꯦ ꯍꯥꯏꯕꯗꯨ ꯑꯃꯨꯛ ꯇꯥꯃꯤꯟꯅꯁꯤ꯫ ꯀꯧꯁꯤꯟꯖꯔꯤ ꯑꯩꯒꯤ ꯅꯨꯡꯁꯤꯖꯔꯕ ꯑꯣꯖꯥ ꯗꯣꯛꯇꯔ ꯆꯤꯡꯂꯦꯟ ꯃꯩꯁꯅꯥꯝ꯫ ꯄꯨꯝꯅꯃꯛꯄꯨ ꯏꯀꯥꯏ ꯈꯨꯝꯅꯖꯔꯤ꯫ ꯃꯤꯅꯤꯠ 4ꯒꯤ ꯑꯣꯕꯖꯦꯛꯇꯤꯞ ꯇꯥꯏꯞ ꯁ꯭ꯄꯤꯆꯅꯤꯅ, ꯑꯦꯁꯦ ꯇꯥꯏꯞ ꯁ꯭ꯄꯤꯀꯔ ꯑꯣꯏꯕ ꯑꯩꯈꯣꯏꯗꯗꯤ ꯌꯥꯝ ꯋꯥꯖꯕꯅꯤ꯫ ꯑꯗꯣ ꯑꯩꯅ ꯉꯥꯡꯖꯔꯤꯉꯩꯗ ꯑꯩꯈꯣꯏ ꯃꯤꯅꯤꯠ 4ꯒꯤ ꯃꯅꯨꯡꯗ ꯑꯩꯈꯣꯏꯒꯤ ꯌꯥꯝ ꯊꯨꯅ ꯆꯥꯎꯈꯤꯒꯗꯧ ꯃꯥꯜꯂꯤ ꯑꯩꯈꯣꯏ ꯄꯥꯝꯕꯤꯁꯤ꯫ ꯑꯗꯣ ꯌꯥꯝ ꯁꯥꯡ ꯂꯧꯖꯔꯣꯏ, ꯄꯥꯝꯕꯤ ꯆꯥꯎꯕꯅ ꯍꯥꯟꯈꯤꯅꯤ꯫ ꯑꯗꯨꯅ ꯑꯗꯨꯝ ꯑꯩ ꯊꯧꯔꯥꯡ ꯇꯧꯕꯤꯔꯝꯕꯅꯦ ꯈꯜꯂꯦ꯫ ꯑꯩ ꯑꯗꯨꯝ ꯍꯧꯕꯒ ꯑꯩ ꯂꯣꯏꯁꯤꯟꯖꯅꯕ ꯑꯗꯨꯝ ꯇꯧꯖꯒꯦ꯫ ꯑꯩꯅ ꯇꯣꯏꯅ ꯍꯥꯏꯖꯕ, ꯏꯐꯨꯔꯨꯞ ꯀꯟꯕ, ꯌꯦꯜꯍꯧꯃꯤ ꯀꯟꯕ ꯍꯥꯏꯁꯤ ꯄꯣꯠꯊꯣꯛ ꯀꯟꯗ꯭ꯔꯕ, ꯑꯩꯈꯣꯏꯒꯤ ꯄꯣꯠꯊꯣꯛ ꯑꯩꯈꯣꯏꯅ ꯁꯤꯖꯤꯟꯅꯗ꯭ꯔꯕ, ꯃꯗꯨꯒꯤ ꯐꯨꯔꯨꯞꯇꯨꯒꯤ ꯃꯥꯒꯤ ꯐ꯭ꯌꯨꯆꯔꯗꯨꯗꯤ ꯑꯗꯨꯝ ꯐꯣꯔꯁꯥ ꯇꯥꯔꯗꯕꯅꯤ꯫ ꯁꯤꯃ꯫ ꯃꯔꯝꯗꯤ ꯌꯦꯛꯅꯕꯒꯤ ꯃꯔꯨꯅꯗꯤ ꯑꯩꯈꯣꯏ ꯌꯧꯔꯦ, ꯑꯩꯈꯣꯏꯒꯤ ꯃꯔꯨꯅꯗꯤ ꯌꯦꯛꯅꯕ ꯌꯧꯕ ꯉꯝꯗ꯭ꯔꯦ ꯍꯥꯏꯈꯤꯕꯗꯨ ꯉꯁꯤꯗꯤ ꯍꯤꯔꯝ ꯈꯨꯗꯤꯡꯃꯛꯇ ꯑꯩꯈꯣꯏꯒꯤ ꯃꯔꯨ ꯑꯃꯠꯇ ꯌꯧꯕ ꯉꯝꯗ꯭ꯔꯦ꯫ ꯏꯚꯟ ꯑꯩꯈꯣꯏꯒꯤ ꯈꯣꯡꯖꯣꯝ ꯂꯥꯟꯗ ꯅꯣꯡꯃꯩ ꯃꯔꯨ, ꯕ꯭ꯔꯤꯇꯤꯁꯀꯤ ꯅꯣꯡꯃꯩ ꯃꯔꯨ ꯑꯩꯈꯣꯏ ꯌꯧꯔꯒ ꯑꯩꯈꯣꯏꯒꯤ ꯃꯔꯨꯅ ꯌꯧꯗ꯭ꯔꯦ ꯍꯥꯏꯕꯗꯨ ꯈꯛ ꯅꯠꯇꯅ, ꯏꯚꯟ ꯑꯩꯈꯣꯏꯅ ꯁꯤꯖꯤꯟꯅꯔꯤꯕ ꯍꯥꯎꯈ꯭ꯔꯕ ꯅꯤꯡꯊꯝꯊꯥ ꯌꯧꯁꯤꯜꯂꯛꯑꯦ, ꯑꯩꯈꯣꯏ ꯌꯣꯡꯆꯥꯛꯀ ꯑꯂꯨꯒ ꯏꯔꯣꯝꯕꯒꯤ ꯌꯣꯡꯆꯥꯛ ꯃꯔꯨ ꯐꯥꯎꯗ ꯑꯩꯈꯣꯏ ꯃꯤꯈꯥ ꯄꯣꯜꯂꯕꯅꯦꯕ꯫ ꯆꯍꯤ ꯑꯃꯗ ꯂꯨꯄꯥ ꯀꯔꯣꯔ 400ꯒꯤ ꯌꯣꯡꯆꯥꯛ ꯃ꯭ꯌꯥꯟꯃꯥꯔꯗꯒꯤ ꯄꯨꯔꯛꯑꯦ ꯍꯥꯏ꯫ ꯃꯔꯨꯗꯨ ꯃ꯭ꯌꯥꯟꯃꯥꯔꯗꯒꯤ ꯑꯣꯏꯁꯤꯜꯂꯛꯑꯦ꯫ ꯆꯨꯝꯅꯈꯛꯀꯤ ꯑꯩꯈꯣꯏꯒꯤ ꯌꯣꯡꯆꯥꯛ ꯑꯂꯨ ꯏꯔꯣꯝꯕ ꯍꯥꯏꯗꯨ ꯃꯃꯤꯡꯗ ꯉꯥꯏꯍꯧꯔꯦ꯫ ꯑꯂꯨꯅ ꯕꯤꯍꯥꯔꯗꯒꯤ, ꯑꯗꯒꯤ ꯑꯩꯈꯣꯏꯒꯤ ꯉꯥꯔꯤꯅ ꯑꯁꯥꯝꯂꯣꯝꯗꯒꯤ ꯂꯥꯛꯄ꯫ ꯑꯗꯨꯒ ꯑꯩꯈꯣꯏꯅ ꯄꯨꯊꯣꯛꯏꯁꯤꯅ ꯆꯨꯝꯅꯈꯛꯀꯤ ꯁꯥꯏꯕꯒꯤ ꯊꯕꯛꯁꯤꯅ ꯑꯩꯈꯣꯏꯅ ꯄꯨꯊꯣꯛꯄ꯫ ꯑꯗꯨꯅ ꯉꯁꯤꯗꯤ ꯆꯦꯡꯍꯤꯒꯤ ꯃꯇꯥꯡ ꯂꯥꯛꯆꯕ ꯃꯇꯝꯗ, ꯑꯩꯗꯤ ꯉꯁꯤꯁꯤ ꯆꯦꯡꯍꯤꯒꯤ ꯅꯨꯃꯤꯠꯁꯨ ꯑꯣꯏꯔꯕꯅꯤꯅ, ꯑꯩꯈꯣꯏ ꯏꯃꯥ ꯆꯦꯡꯍꯤꯒꯤ ꯅꯨꯃꯤꯠꯁꯨ ꯑꯣꯏꯕꯅꯤꯅ, ꯂꯝꯕꯤꯗ ꯂꯥꯛꯄꯗ ꯁꯝ ꯈꯨꯗꯤꯡꯃꯛꯁꯦ ꯑꯩ ꯌꯦꯡꯉ ꯂꯥꯛꯑꯦ, ꯃꯅꯤꯡꯁꯨ ꯌꯦꯡꯉꯤ, ꯃꯃꯥꯡꯁꯨ ꯌꯦꯡꯉꯤ꯫ ꯉꯁꯤꯗꯤ ꯍꯦꯛ ꯁꯝ ꯍꯥꯏꯕ ꯖꯥꯠꯇꯨꯉꯩ ꯎꯕ ꯃꯈꯩ ꯂꯣꯏꯅ ꯌꯦꯡꯉ ꯂꯥꯛꯆꯩ꯫ ꯑꯗ ꯑꯩꯅ ꯏꯆꯥꯅꯨꯄꯤꯒ ꯂꯥꯛꯑꯦ꯫ ꯑꯗ ꯑꯃꯈꯛꯇꯤ ꯂꯥꯞꯅ ꯌꯦꯡꯕ ꯃꯇꯝꯗ ꯑꯩꯗꯤ ꯇꯨꯄꯤ ꯑꯣꯏꯔꯕꯣꯏ ꯅꯤꯡꯉꯨꯏ꯫ ꯑꯗꯨꯒꯗꯤ ꯆꯪꯁꯤꯜꯂꯛꯑꯀꯥꯟꯗꯗꯤ ꯁꯝ ꯑꯣꯏꯔꯝꯃꯦ꯫ ꯍꯧꯖꯤꯛꯀꯥꯟꯗꯤ ꯁꯝꯁꯦ ꯗꯤꯖꯥꯏꯟ ꯃꯈꯜ ꯌꯥꯝ ꯌꯥꯝ ꯂꯩꯔꯦꯅꯦ꯫ ꯍꯥꯏꯗꯤ ꯇꯨꯄꯤ ꯃꯥꯟꯕ, ꯑꯗꯒꯤ ꯁꯝꯁꯨ ꯃꯆꯨ ꯌꯥꯝ ꯌꯥꯝ ꯌꯥꯝꯃꯦ꯫ ꯑꯃꯨꯕ, ꯑꯉꯥꯡꯕ, ꯍꯪꯒꯄꯥꯟ, ꯑꯗꯒꯤ ꯆꯨꯖꯥꯛꯀꯤ ꯀꯔꯤ, ꯃꯥꯒꯤ ꯁꯝꯗꯣ ꯑꯗꯨꯒꯁꯨ ꯆꯞ ꯃꯥꯟꯅꯕ, ꯑꯗꯨꯒꯨꯝꯕꯁꯨ ꯌꯥꯝ ꯊꯣꯛꯑꯦ ꯍꯧꯖꯤꯛꯇꯤ꯫ ꯑꯗꯨꯅ ꯆꯥꯛꯇ ꯁꯝ ꯌꯥꯎꯕ ꯃꯇꯝꯗ ꯉꯥꯡꯂꯤ ꯉꯥꯡꯂꯤ ꯇꯧꯔꯝꯃꯒꯗꯤ ꯀꯔꯝꯕꯅꯣꯁꯦ ꯈꯪꯗꯕ꯫ ꯆꯨꯖꯥꯛ ꯃꯆꯨꯔꯥ ꯀꯩꯅꯣ꯫ ꯑꯗ ꯑꯩꯅ ꯈꯟꯖꯩ, ꯃꯅꯤꯄꯨꯔꯗ ꯈ꯭ꯋꯥꯏꯗꯒꯤ ꯐꯖꯕ ꯅꯨꯄꯤ ꯑꯃ ꯍꯥꯏꯕ ꯇꯥꯔꯒꯗꯤ ꯑꯩꯈꯣꯏ ꯄꯨꯋꯥꯔꯤꯗꯁꯨ ꯌꯥꯎꯖꯕ ꯑꯩꯈꯣꯏꯒꯤ ꯃꯣꯏꯔꯥꯡꯒꯤ ꯊꯣꯏꯕꯤꯁꯦ ꯍꯥꯏꯅꯩꯌꯦꯕ꯫ ꯑꯗꯣ ꯃꯣꯏꯔꯥꯡꯒꯤ ꯊꯣꯏꯕꯤꯁꯤ ꯆꯦꯡꯍꯤꯁꯦ ꯐꯖꯅ ꯁꯤꯖꯤꯟꯅꯔꯝꯅꯤ ꯈꯜꯂꯦ꯫ ꯑꯗꯨꯒ ꯃꯥꯒ ꯆꯠꯃꯤꯟꯅꯔꯤꯕ ꯇꯣꯔꯣꯁꯦ ꯁꯝꯄꯨ ꯁꯣꯏ ꯁꯤꯖꯤꯟꯅꯔꯝꯒꯅꯦꯕ꯫ ꯑꯗꯨꯕꯨ ꯍꯧꯖꯤꯛ ꯑꯩꯈꯣꯏ ꯁꯛꯍꯦꯟꯕꯒꯤ ꯑꯩꯈꯣꯏ ꯀꯣꯝꯄꯤꯇꯤꯁꯟ ꯇꯧ ꯇꯥꯔꯒꯗꯤ ꯇꯣꯔꯣꯅ ꯇꯥꯅꯤ, ꯑꯗꯨꯒ ꯊꯣꯏꯕꯤ ꯇꯥꯔꯣꯏꯕ꯫ ꯃꯔꯝꯗꯤ ꯊꯣꯏꯕꯤꯗꯤ ꯑꯩꯈꯣꯏꯒꯤ ꯃꯁꯥꯒꯁꯦ ꯃꯥꯏ ꯄꯥꯝꯕꯣꯝꯒꯁꯦ ꯄꯨꯝꯕꯨꯝ ꯂꯥꯎꯕ ꯀꯥꯏ ꯍꯥꯏ, ꯄꯨꯝꯕꯨꯝ ꯇꯥꯎꯕ ꯑꯝꯗ ꯂꯥꯎꯔꯣꯏ꯫ ꯍꯧꯖꯤꯛꯇꯤ ꯃꯆꯦꯠ ꯃꯀꯥꯏ ꯍꯥꯏꯇꯥꯔꯦ, ꯑꯩꯈꯣꯏꯒꯤ ꯆꯠꯄꯗꯁꯨ ꯑꯩꯈꯣꯏꯒꯤ ꯀꯦꯠꯋꯥꯛ ꯍꯥꯏꯇꯥꯔꯦ, ꯐꯦꯔꯦꯡ ꯇꯨꯔꯦꯡ, ꯑꯗꯩ ꯃꯥꯜꯅ꯭ꯌꯨꯇ꯭ꯔꯤꯁꯟ, ꯑꯦꯅꯤꯃꯤꯛ, ꯁꯤꯅ ꯇꯥꯗꯣꯏꯅꯦꯕ꯫ ꯑꯦꯅꯤꯋꯦ, ꯑꯩ ꯑꯗꯨꯝ ꯆꯠꯆꯔꯔꯣꯏ꯫ ꯁꯤꯃꯁꯨ ꯑꯩ ꯍꯥꯏꯖꯅꯤꯡꯉꯤ, ꯑꯩꯈꯣꯏꯒꯤ ꯆꯦꯡꯍꯤꯁꯦ, ꯆꯦꯡꯍꯤꯒꯤ ꯄꯥꯎꯗꯤ ꯌꯥꯝ ꯃꯈꯣꯡ ꯌꯥꯡꯗꯦ, ꯑꯗꯨꯒ ꯆꯥꯛꯍꯤꯒꯤ ꯄꯥꯎꯗꯤ ꯃꯈꯣꯡ ꯌꯥꯝ ꯌꯥꯡꯉꯤ꯫ ꯆꯥꯛ ꯃꯍꯤ ꯍꯥꯏꯇꯥꯔꯦꯀꯣ꯫ ꯆꯥꯛ ꯃꯍꯤꯗꯤ ꯍꯧꯖꯤꯛ ꯑꯍꯥꯟꯕꯗ ꯃꯅꯤꯄꯨꯔꯁꯦ ꯂꯨꯄꯥ ꯀꯔꯣꯔ 20, ꯀꯔꯣꯔ 16 ꯈꯛꯇꯪ ꯂꯥꯛꯄꯅꯦ ꯍꯥꯏ꯫ ꯊꯛꯄꯁꯤ ꯌꯥꯝ ꯐꯖꯅ ꯊꯛꯏꯗꯅ ꯃꯅꯤꯄꯨꯔꯁꯦꯀꯣ꯫ ꯆꯥꯛ ꯃꯍꯤ ꯊꯛꯄꯁꯦ꯫ ꯑꯗꯣ ꯍꯟꯗꯛꯇꯤ ꯀꯔꯣꯔ 300 ꯌꯧꯔꯅꯤ ꯍꯥꯏ ꯃꯅꯤꯄꯨꯔꯒꯤꯁꯦ, ꯑꯩꯈꯣꯏ ꯍꯟꯗꯛꯀꯤ ꯕꯖꯦꯠꯇ ꯄꯥꯕꯅꯤ, ꯐꯖꯅ ꯊꯛꯑꯦ꯫ ꯁꯤꯃ ꯑꯩ ꯌꯥꯝ ꯆꯪꯁꯤꯟꯖꯔꯣꯏ, ꯑꯗꯨꯕꯨ ꯑꯩꯈꯣꯏꯒꯤ ꯆꯦꯡꯍꯤꯒꯤ ꯄꯥꯎꯁꯤꯗꯤ, ꯆꯦꯡ ꯃꯍꯤꯒꯤ ꯄꯥꯎꯁꯤꯗꯤ ꯌꯥꯝ ꯁꯥꯟꯕ ꯉꯝꯗ꯭ꯔꯤ꯫ ꯑꯗꯨꯕꯨ ꯍꯧꯖꯤꯛ ꯏꯃꯥ ꯆꯦꯡꯍꯤꯒꯤ ꯃꯄꯣꯛ ꯀꯨꯝꯑꯣꯟ ꯄꯥꯜꯂꯣꯟꯁꯤꯗ ꯑꯩꯅ ꯍꯥꯏꯖꯅꯤꯡꯕꯗꯤ, ꯑꯩꯈꯣꯏꯒꯤ ꯀꯣꯛꯁꯦ, ꯁꯝꯁꯦ ꯏꯍꯥꯟ ꯍꯥꯟꯅ ꯌꯦꯡꯕꯁꯦ ꯁꯝꯗ ꯂꯣꯏꯅ ꯌꯦꯡꯅꯕ ꯉꯥꯛꯇꯅꯤ꯫ ꯑꯗꯨꯅ ꯁꯤꯃ ꯍꯥꯏꯅꯩ, ꯈ꯭ꯋꯥꯏꯗꯒꯤ ꯍꯦꯟꯅ ꯔꯤꯆꯦꯁ ꯑꯩꯈꯣꯏꯒꯤ ꯑꯣꯔꯅꯥꯃꯦꯟꯁꯦ, ꯅꯨꯄꯤꯁꯤꯡꯒꯤ ꯈ꯭ꯋꯥꯏꯗꯒꯤ ꯍꯦꯟꯅ ꯑꯩꯈꯣꯏ ꯇꯥꯡꯕ ꯑꯩꯈꯣꯏꯒꯤ ꯑꯀꯦ ꯑꯃꯧꯒꯤ ꯑꯣꯔꯅꯥꯃꯦꯟꯁꯦ ꯃꯁꯤ ꯁꯝꯅꯤ ꯍꯥꯏꯅ, ꯁꯝ ꯌꯦꯡꯉꯒ ꯑꯩꯈꯣꯏ ꯈꯪꯕ ꯉꯝꯃꯤ ꯍꯥꯏꯗꯅ꯫ ꯑꯗꯨꯕꯨ ꯑꯩ ꯅꯨꯄꯤꯁꯤꯡꯒꯤꯗꯤ ꯌꯥꯝ ꯍꯥꯏꯖꯔꯔꯣꯏ꯫ ꯑꯩ ꯅꯨꯄꯥꯁꯤꯡ ꯑꯣꯏꯅ ꯍꯥꯏꯖꯔꯛꯄ ꯃꯇꯝꯗ, ꯑꯩ ꯏꯁꯥꯃꯛꯇꯤ ꯑꯩꯈꯣꯏ ꯏꯃꯥ ꯆꯦꯡꯍꯤ ꯊꯣꯛꯂꯛꯇ꯭ꯔꯤꯉꯩꯗ ꯑꯩ ꯆꯦꯡꯍꯤ ꯈ꯭ꯋꯥꯏꯗꯒꯤ ꯂꯨꯖꯕꯁꯤꯡꯒꯤ ꯃꯔꯛꯇ ꯑꯩ ꯑꯃ ꯑꯣꯏꯔꯝꯅꯦꯅ ꯑꯩ ꯈꯟꯖꯩ꯫ ꯑꯗꯣ ꯑꯩ ꯏꯁꯥꯒꯤ ꯆꯍꯤꯁꯤ ꯍꯧꯖꯤꯛꯁꯦ ꯌꯧꯕꯃꯛꯇꯤ ꯌꯧꯗ꯭ꯔꯒꯁꯨ ꯑꯩ 60ꯔꯣꯝ ꯆꯪꯁꯤꯜꯂꯛꯏꯅꯦꯕ꯫ ꯌꯧꯗꯤ ꯌꯧꯖꯗ꯭ꯔꯤ, ꯑꯗꯨꯕꯨ ꯑꯩꯒꯤ ꯂꯥꯁ ꯃꯣꯔ ꯗꯦꯟ 50 ꯌꯔꯁꯁꯤ ꯑꯩ ꯑꯗꯨꯝ ꯆꯦꯡꯍꯤ ꯁꯤꯖꯤꯟꯅꯔꯛꯑꯦ꯫ ꯑꯩ ꯁꯝꯄꯨꯒꯨꯝꯕꯁꯤꯗꯤ ꯑꯃꯨꯛꯀ ꯁꯤꯖꯤꯟꯅꯔꯝꯒꯗ꯭ꯔꯥ, ꯆꯍꯤ ꯑꯃꯒꯤ ꯃꯅꯨꯡꯗ ꯑꯅꯤ ꯑꯍꯨꯝꯂꯛꯀ ꯁꯤꯖꯤꯟꯅꯔꯝꯒꯗ꯭ꯔꯥ, ꯑꯩ ꯆꯦꯡꯍꯤꯁꯦ ꯑꯗꯨꯝ ꯁꯤꯖꯤꯟꯅꯔꯛꯑꯦ꯫ ꯑꯗꯣ ꯑꯩ ꯁꯝꯁꯤꯁꯨ ꯑꯗꯨꯝ ꯑꯩ ꯃꯨꯕ꯭ꯔꯥ ꯍꯥꯏꯅ ꯈꯜꯂꯦ꯫ ꯑꯩ ꯃꯤꯡꯁꯦꯟꯗꯤ ꯌꯥꯝ ꯇꯣꯏ ꯌꯦꯡꯗꯦꯀꯣ, ꯑꯗꯣ ꯑꯩ ꯑꯗꯨꯝ ꯃꯨꯕ꯭ꯔꯥ ꯍꯥꯏꯅ ꯈꯜꯂꯦ꯫ ꯑꯗꯣ ꯑꯩꯒꯤ ꯁꯝꯁꯦ ꯑꯩ ꯆꯦꯡꯍꯤ ꯉꯥꯛꯇꯅꯤ ꯉꯁꯤꯐꯥꯎꯗ꯫ ꯑꯩ ꯉꯁꯤꯁꯨ ꯑꯗꯨꯝ ꯂꯨꯖꯩ꯫ ꯑꯗꯣ ꯑꯩꯅ ꯂꯨꯖꯕꯁꯤꯅ ꯀꯔꯝꯍꯥꯏꯅ ꯇꯧꯒꯦꯗ, ꯑꯩꯗꯤ ꯏꯀꯣꯅꯣꯃꯤꯛꯁꯅꯤꯅ ꯈꯔ ꯍꯦꯟꯅ ꯉꯥꯎꯖꯕꯅꯤꯅ, ꯑꯩꯈꯣꯏꯒꯤ ꯇꯥꯃꯣ ꯕꯤꯔꯦꯟꯒꯤ ꯏꯃꯥ ꯆꯦꯡꯍꯤꯁꯦ ꯃꯁꯤ ꯊꯝꯃꯒ ꯑꯩꯅ ꯇꯧꯔꯤꯁꯤꯅ, ꯑꯌꯨꯛꯀꯤ ꯆꯥꯛ ꯊꯣꯡꯕꯁꯦ, ꯑꯩꯗꯤ ꯂꯦꯠ ꯃꯦꯔꯤꯌꯦꯖꯅꯦ, ꯑꯩꯗꯤ ꯌꯥꯝ ꯊꯦꯡꯅ ꯌꯨꯝ ꯄꯥꯜꯂꯦ꯫ ꯑꯗꯨꯅ ꯑꯌꯨꯛꯀꯤ ꯆꯥꯛ ꯊꯣꯡꯕꯁꯦ ꯑꯩꯅ ꯗꯥꯏꯇ ꯂꯧꯋꯦꯕ, ꯌꯨꯝ ꯍꯦꯛ ꯄꯥꯜꯂ ꯃꯇꯨꯡꯗ, ꯍꯥꯏꯗꯤ ꯃꯥ ꯋꯥꯅꯤ ꯍꯥꯏꯅ꯫ ꯑꯗꯨꯅ ꯆꯦꯡ ꯆꯥꯝꯕꯒꯤ ꯊꯕꯛꯁꯦ ꯑꯩꯅ ꯇꯧꯔꯕꯅꯤꯅ, ꯆꯦꯡꯗꯨ ꯍꯦꯛ ꯆꯥꯝꯕ ꯂꯣꯏꯕꯒ ꯑꯩꯅ ꯑꯩꯈꯣꯏꯒꯤ ꯀꯩꯅꯣꯁꯦ, ꯇꯥꯃꯣ ꯀꯩꯅꯣꯒꯤ ꯆꯦꯡꯍꯤꯁꯦ ꯈꯤꯇꯪ ꯃꯆꯨꯝ ꯈꯤꯇꯪ ꯊꯥꯗꯔꯅꯤ꯫ ꯑꯗꯨꯒ ꯉꯁꯥꯏꯒꯤ ꯑꯩꯅ ꯆꯝꯄ꯭ꯔꯥ ꯍꯥꯞꯆꯤꯜꯂꯅꯤ꯫ ꯆꯝꯄ꯭ꯔꯥꯗꯤ ꯑꯌꯨꯛ ꯈꯨꯗꯤꯡꯒꯤ ꯊꯛꯑꯦꯕ, ꯑꯩ ꯍꯥꯞꯆꯤꯜꯂꯅꯤ꯫ ꯑꯗꯨ ꯃꯥꯏꯗꯁꯨ ꯇꯩꯁꯟꯅꯤ, ꯂꯣꯏ ꯇꯩꯁꯟꯅꯤ꯫ ꯑꯗꯨꯒ ꯆꯦꯡꯍꯤꯒꯤ ꯀꯥꯟꯅꯕꯁꯦ, ꯆꯦꯡꯍꯤꯒꯤ ꯀꯥꯟꯅꯕ, ꯑꯗꯨꯒ ꯆꯝꯄ꯭ꯔꯥꯒ ꯍꯥꯞꯈ꯭ꯔꯒꯗꯤ ꯑꯩꯈꯣꯏ ꯁꯝ ꯈꯛꯇ ꯅꯠꯇꯦꯕ, ꯑꯩꯈꯣꯏ ꯎꯟꯁꯥꯒꯤ ꯀꯩꯅꯣꯁꯤ, ꯁ꯭ꯀꯤꯟꯗꯁꯨ ꯌꯥꯝ ꯀꯥꯟꯅꯩꯕ꯫ ꯃꯔꯝꯗꯤ ꯄ꯭ꯔꯣꯇꯤꯟ, ꯅ꯭ꯌꯨꯇ꯭ꯔꯤꯁꯟꯁ ꯑꯣꯏꯕ ꯄ꯭ꯔꯣꯇꯤꯟ, ꯚꯤꯇꯥꯃꯤꯟ ꯄꯨꯝꯅꯃꯛꯁꯤ ꯃꯁꯤꯗ ꯌꯥꯎꯕꯅꯤꯅ ꯎꯟꯁꯥ ꯀꯟꯕꯗꯁꯨ ꯌꯥꯝꯅ ꯃꯇꯦꯡ ꯄꯥꯡꯉꯦꯕ꯫ ꯉꯁꯥꯏ ꯑꯣꯖꯥ ꯙꯟꯕꯤꯅ ꯑꯩꯈꯣꯏꯒꯤ ꯊꯧꯔꯥꯡ ꯂꯣꯡꯊꯔꯒ ꯁ꯭ꯋꯥꯏꯁꯤ ꯇꯥꯡꯕ꯭ꯔꯥ ꯌꯦꯡꯉꯨ ꯍꯥꯏꯕꯗꯨ, ꯑꯩꯒꯤꯗꯤ ꯌꯥꯝ ꯅꯨꯡꯁꯥ ꯊꯤꯕ ꯑꯃꯅ ꯀꯩꯗꯧꯒꯦꯗ, ꯆꯦꯡꯍꯤꯁꯤ ꯁꯨꯡꯂꯦꯞ ꯂꯦꯞꯇꯅ ꯂꯨꯕꯅꯤꯅ, ꯍꯥꯏꯗꯤ ꯆꯥꯛꯀꯤ ꯑꯩꯈꯣꯏ ꯆꯦꯡꯒꯤ ꯃꯍꯤꯁꯦ ꯑꯗꯨꯝ ꯂꯨꯔꯒ ꯂꯥꯛꯏ, ꯉꯁꯤꯐꯥꯎꯗ ꯑꯩ ꯂꯦꯞꯈꯤꯕ ꯅꯨꯃꯤꯠ ꯑꯝꯇ ꯌꯥꯎꯗꯦꯅ ꯈꯜꯂꯦ꯫ ꯑꯩꯅ ꯆꯥꯛ ꯊꯣꯡꯕꯒꯤ ꯈꯨꯗꯤꯡꯗ, ꯅꯪꯍꯧꯗ꯭ꯔꯗꯤ ꯈꯪꯗ꯭ꯔꯦ꯫ ꯑꯗꯨꯝ ꯆꯍꯤ 50 ꯍꯦꯟꯅ ꯑꯗꯨꯝ ꯁꯤꯖꯤꯟꯅꯔꯒ ꯂꯥꯛꯈ꯭ꯔꯦꯕ꯫ ꯑꯗꯣ ꯌꯥꯝꯅ ꯅꯨꯡꯉꯥꯏꯖꯗꯕꯗꯤ, ꯍꯞꯇꯥ ꯈꯨꯗꯤꯡꯒꯤ ꯁꯝ ꯀꯛꯄ ꯗꯔꯀꯥꯔ ꯂꯩꯕ꯫ ꯃꯔꯝ ꯊꯨꯅ ꯊꯨꯅ ꯁꯥꯡꯉꯦꯕ, ꯃꯨꯁꯨ ꯃꯨꯏ, ꯊꯨꯅꯁꯨ ꯁꯥꯡꯉꯦ꯫ ꯑꯗꯨꯅ ꯉꯁꯥꯏ ꯀꯃꯥꯏꯅ ꯇꯧꯒꯦꯗ, ꯑꯩꯈꯣꯏꯒꯤ ꯀꯣꯚꯤꯗ ꯃꯅꯨꯡꯗꯗꯤ ꯑꯩꯁꯨ ꯉꯁꯥꯏꯒꯤ ꯑꯩꯈꯣꯏꯒꯤ ꯅꯤꯡꯈꯝ ꯌꯩꯕ ꯀꯥꯏꯗꯨ ꯌꯩꯕꯒꯤ ꯊꯥꯛ ꯂꯩꯈ꯭ꯔꯦꯕ꯫ ꯍꯥꯏꯗꯤ ꯑꯩꯈꯣꯏꯒꯤ ꯁꯝ ꯀꯛꯐꯝꯁꯦ ꯂꯩꯇꯕꯗꯅꯦ ꯌꯥꯝ ꯊꯨꯅ ꯁꯥꯡꯉꯦꯕ ꯁꯤꯒꯤꯁꯦ꯫ ꯑꯗꯨꯅ ꯆꯦꯡꯍꯤꯒꯤ ꯈ꯭ꯋꯥꯏꯗꯒꯤ ꯃꯥꯒꯤ ꯁꯥꯊꯤꯕꯁꯤ ꯀꯃꯥꯏꯅ ꯇꯧꯒꯦꯗ, ꯁꯝꯁꯤ ꯃꯨꯒꯅꯤ, ꯑꯗꯨꯒ ꯌꯥꯝ ꯁꯥꯡꯒꯅꯤ, ꯅꯨꯡꯉꯥꯏꯒꯅꯤ, ꯑꯗꯒꯤ ꯋꯥꯈꯜ ꯄꯨꯛꯅꯤꯡ, ꯍꯧꯖꯤꯛꯇꯤ ꯁ꯭ꯇ꯭ꯔꯦꯁꯀꯤ ꯃꯇꯝꯅꯤ, ꯃꯤ ꯈꯨꯗꯤꯡꯃꯛꯁꯤ ꯋꯥꯈꯜ ꯂꯩꯅꯥ ꯂꯣꯏꯅ ꯂꯥꯛꯑꯦ꯫ ꯑꯗꯨꯅ ꯍꯧꯖꯤꯛ ꯑꯦꯛꯁꯤꯗꯦꯟ ꯊꯣꯛꯄ ꯃꯇꯝꯗ, ꯇꯨꯕ ꯃꯇꯝꯗ ꯑꯩꯈꯣꯏ ꯉꯁꯥꯏꯒꯤ ꯄꯩꯁꯥ ꯑꯣꯟꯊꯔꯛꯇꯦ꯫ ꯑꯩꯈꯣꯏ BPꯒꯤ ꯒꯨꯂꯤꯒ, ꯁꯨꯒꯔꯒꯤ ꯒꯨꯂꯤꯒ, ꯑꯦꯟꯖꯥꯏꯇꯤꯒꯤ ꯒꯨꯂꯤꯒ ꯉꯥꯛꯇꯅꯤ ꯑꯣꯟꯊꯔꯤꯁꯦ ꯂꯝꯕꯤꯗ꯫ ꯃꯤꯁꯤꯡꯁꯦ ꯂꯣꯏꯅ ꯁꯤꯒꯤ ꯋꯥꯔꯕ ꯃꯇꯝꯁꯤꯗꯗꯤ ꯆꯦꯡꯍꯤꯅ, ꯏꯃꯥ ꯆꯦꯡꯍꯤꯅ ꯄꯤꯕ ꯃꯁꯤꯒꯤ ꯀꯥꯟꯅꯕꯁꯤꯗꯤ ꯃꯄꯥꯟ ꯅꯥꯏꯗꯦ ꯍꯥꯏꯕꯗꯨ ꯊꯝꯖꯕꯒ, ꯏꯔꯣꯏ ꯂꯣꯏꯅ ꯑꯩꯅ ꯍꯥꯏꯖꯅꯤꯡꯕꯁꯤ, ꯑꯩꯈꯣꯏꯒꯤ ꯌꯦꯜꯍꯧꯃꯤ ꯀꯟꯕ ꯄꯥꯝꯃꯤꯕ, ꯃꯅꯤꯄꯨꯔ ꯀꯟꯕꯒꯤꯗꯃꯛꯇ ꯑꯩꯈꯣꯏ ꯃꯁꯤꯗ ꯃꯥꯡꯖꯤꯟ ꯊꯥꯔꯤꯕ ꯑꯩꯈꯣꯏꯅ ꯑꯩꯈꯣꯏꯒꯤ ꯄꯣꯠꯂꯝ, ꯑꯩꯈꯣꯏꯒꯤ ꯄꯣꯠꯁꯛꯁꯤꯡꯁꯤ ꯀꯟꯗ꯭ꯔꯕ, ꯑꯗꯨ ꯑꯣꯏꯔꯒꯗꯤ ꯄꯨꯝꯅꯃꯛ ꯑꯩꯈꯣꯏꯒꯤ ꯆꯥꯅꯕꯁꯨ ꯁꯦꯠꯅꯕꯁꯨ ꯄꯨꯝꯅꯃꯛꯁꯤ ꯃꯤꯄꯥꯟ ꯇꯥꯡꯈꯠꯂꯛꯄ ꯃꯇꯝ ꯑꯣꯏꯔꯛꯄ ꯃꯇꯝꯗꯨꯗꯗꯤ ꯋꯥꯈꯜꯁꯨ ꯃꯤꯄꯥꯟ ꯇꯥꯡꯉꯛꯇꯅ ꯑꯩꯈꯣꯏꯒꯤ ꯃꯐꯝ ꯊꯤꯕ ꯋꯥꯔꯛꯀꯅꯤ꯫ ꯑꯗꯨꯅ ꯏꯃꯥ ꯆꯦꯡꯍꯤ ꯀꯟꯕ ꯍꯥꯏꯕꯁꯦ ꯃꯁꯤ ꯃꯅꯤꯄꯨꯔ ꯀꯟꯕꯒꯤ ꯁꯔꯨꯛ ꯑꯃꯅꯤ ꯍꯥꯏꯖꯕꯒ ꯂꯣꯏꯅꯅ ꯑꯩꯈꯣꯏ ꯏꯃꯥ ꯆꯦꯡꯍꯤꯒꯤ ꯃꯅꯝꯁꯦ ꯃꯁꯤ ꯁꯝ ꯌꯥꯎꯕ ꯀꯣꯛ ꯈꯨꯗꯤꯡꯃꯛꯀꯤ, ꯑꯩꯈꯣꯏ ꯀꯣꯛ ꯈꯨꯗꯤꯡꯃꯛꯇ ꯌꯧꯍꯟꯗꯅ ꯃꯁꯤꯒꯤ ꯏꯃꯥ ꯆꯦꯡꯍꯤ ꯃꯅꯝꯁꯦ ꯁꯝ ꯌꯥꯎꯕ ꯀꯣꯛ ꯈꯨꯗꯤꯡꯃꯛꯇ ꯅꯝꯍꯜꯂꯁꯤ ꯍꯥꯏꯖꯕꯒ ꯂꯣꯏꯅꯅ ꯂꯣꯏꯁꯤꯟꯖꯒꯦ꯫ Thank you. ꯊꯥꯒꯠꯆꯔꯤ ꯑꯣꯖꯥ꯫ ꯑꯩꯈꯣꯏ ꯃꯈꯥ ꯇꯥꯔꯛꯄꯁꯤꯗꯤ ꯄꯤꯛꯂꯤꯉꯩꯗꯒꯤ ꯍꯧꯅ ꯑꯍꯜ ꯂꯃꯟꯒꯤ ꯈꯨꯗꯨꯡ ꯏꯟꯗꯨꯅ ꯆꯦꯡꯍꯤꯕꯨ ꯊꯋꯥꯏ ꯇꯥꯅ ꯂꯨꯖꯔꯛꯂꯤꯕꯤ, ꯆꯦꯡꯍꯤꯒꯤ ꯃꯒꯨꯟ ꯆꯞ ꯆꯥꯅ ꯈꯪꯂꯕꯤ, ꯃꯄꯥꯟ ꯂꯝꯒꯤ ꯀꯣꯡꯒꯣꯟ ꯊꯣꯛꯄ ꯁꯝꯄꯨ ꯍꯟꯅ ꯌꯦꯡꯗꯕꯤ, ꯏꯔꯝꯗꯝꯒꯤ ꯄꯣꯠ ꯁꯤꯖꯤꯟꯅꯕꯗ ꯄꯦꯟꯖꯕꯤ, ꯙꯅꯃꯟꯖꯨꯔꯤ ꯌꯨꯅꯤꯚꯔꯁꯤꯇꯤꯗ ꯑꯦꯁꯤꯁꯇꯦꯟꯠ ꯄ꯭ꯔꯣꯐꯦꯁꯔ ꯑꯣꯏꯕꯤꯗꯨꯅ ꯃꯍꯩꯔꯣꯏ ꯀꯌꯥꯕꯨ ꯂꯝꯖꯤꯡ ꯂꯝꯇꯥꯛꯄꯤꯔꯤꯕꯤ, ꯏꯃꯥ ꯆꯦꯡꯍꯤꯕꯨ ꯂꯦꯞꯇꯅ ꯁꯤꯖꯤꯟꯅꯕꯤꯔꯤꯕꯤ, ꯃꯤꯡ ꯑꯣꯏꯅ ꯍꯪꯒꯠꯆꯔꯕꯗ ꯑꯩꯒꯤ ꯅꯨꯡꯁꯤꯖꯔꯕ ꯑꯣꯖꯥ ꯗꯣꯛꯇꯔ ꯀꯣꯟꯊꯧꯖꯝ ꯕꯤꯃꯣꯂꯥ ꯗꯦꯕꯤꯅ ꯃꯤꯌꯥꯝꯗ ꯏꯃꯥ ꯆꯦꯡꯍꯤꯒꯤ ꯀꯥꯎꯉꯝꯗ꯭ꯔꯕ ꯋꯥꯐꯝ ꯇꯝꯕꯤꯒꯅꯤ꯫ ꯀꯧꯁꯤꯟꯖꯔꯤ ꯑꯩꯒꯤ ꯃꯦꯗꯥꯝ ꯗꯣꯛꯇꯔ ꯕꯤꯃꯣꯂꯥ꯫ ꯅꯤꯡꯖꯅꯤꯡꯕ ꯑꯃꯅ, ꯑꯩꯈꯣꯏ ꯃꯦꯗꯥꯝꯁꯦ ꯁꯝꯁꯨ ꯌꯥꯝ ꯐꯕꯅꯤ꯫ ꯑꯍꯥꯟꯕꯃꯛꯇꯗ ꯃꯥꯡꯗ ꯂꯦꯡꯁꯤꯜꯂꯤꯕ ꯑꯣꯖꯥ ꯒꯨꯔꯨ ꯈ꯭ꯋꯥꯏ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯉꯁꯤꯁꯦ ꯏꯃꯥ ꯆꯦꯡꯍꯤ, ꯀꯨꯝꯂꯥꯡ ꯀꯨꯃꯣꯟ ꯃꯥꯄꯜꯂꯛ ꯁꯨꯕ ꯏꯃꯥ ꯆꯤꯡꯍꯤꯅ ꯆꯤꯡꯂꯣꯟ ꯃꯥꯄꯟꯅ ꯀꯣꯏꯁꯤꯜꯂꯤꯕ ꯇꯝꯄꯥꯛ ꯂꯝꯗꯝꯗ ꯁꯥꯐꯣꯡꯂꯛꯄ ꯅꯋꯥ ꯃꯤꯇꯝꯂꯛꯄ ꯅꯨꯃꯤꯠ ꯑꯗꯨꯒꯤ ꯃꯥꯄꯜꯂꯛ ꯁꯨꯕ ꯄꯥꯂꯜ ꯑꯗꯨꯅꯤ꯫ ꯑꯁꯨꯛꯀꯤ ꯃꯇꯤꯛ ꯅꯨꯡꯁꯤꯖꯩ, ꯄꯥꯝꯃꯨꯖꯩ꯫ ꯌꯦꯛ ꯇꯔꯦꯠ ꯁꯂꯥꯏ ꯃꯥꯄꯟꯅ ꯈꯨꯟꯗꯥꯔꯤꯕ, ꯆꯤꯡꯂꯣꯟ ꯃꯥꯄꯟꯅ ꯀꯣꯏꯁꯤꯟꯗꯨꯅ ꯂꯩꯔꯤꯕ ꯂꯝꯗꯝ ꯑꯁꯤꯗ ꯅꯧꯅ ꯁꯥꯐꯣꯡꯂꯛꯏꯕ ꯏꯃꯥ ꯆꯤꯡꯍꯤ ꯑꯅꯧꯕ ꯃꯄꯣꯛ ꯑꯃ ꯑꯣꯏꯅ ꯂꯥꯡꯑꯣꯜ ꯂꯪꯗꯥꯏꯁꯤꯗ ꯁꯥꯌꯣꯜꯂꯛꯄꯅꯤ꯫ ꯄꯂꯦꯝ ꯏꯃꯥꯒꯤ ꯁꯛꯇꯝ ꯂꯧ, ꯄꯥꯒꯤ ꯄꯥꯗꯝ ꯂꯥꯛꯇꯨꯅ ꯃꯅꯤꯄꯨꯔꯒꯤ ꯇꯝꯄꯥꯛ ꯂꯝꯗꯝꯗ ꯑꯣꯖꯥ ꯕꯤꯔꯦꯟꯅ ꯁꯥꯐꯣꯡꯍꯜꯂꯛꯄꯅꯤ꯫ ꯇꯪꯗꯨ ꯂꯩꯇꯥꯗ꯭ꯔꯕ, ꯃꯤꯀꯞ ꯃꯤꯔꯥꯎꯈꯣꯅ ꯊꯜꯂꯕ, ꯑꯄꯨꯟꯕꯒꯤ ꯁꯛꯇꯝ ꯀꯥꯏꯈꯤꯗ꯭ꯔꯥ ꯍꯥꯏꯗꯨꯅ ꯃꯤꯄꯥꯏꯅꯔꯕ ꯃꯇꯝ ꯑꯁꯤꯗ ꯏꯃꯥ ꯆꯤꯡꯍꯤꯅ ꯑꯩꯈꯣꯏ ꯈꯨꯗꯤꯡꯃꯛꯀꯤ ꯂꯨꯒꯤ ꯑꯣꯏꯔꯕ ꯂꯨꯔꯦꯜ ꯑꯁꯤꯗ ꯏꯪꯂꯕ ꯅꯨꯡꯁꯤꯔꯕ ꯃꯅꯝ ꯑꯗꯨ ꯍꯥꯞꯄꯒ ꯃꯇꯝ ꯂꯩꯕ ꯈꯤꯕꯤꯛꯇ ꯊꯃꯣꯏꯗꯒꯤ ꯑꯏꯪꯕ ꯑꯁꯥꯎ ꯄꯔꯩꯅꯗ꯭ꯔꯕ ꯅꯨꯡꯗ ꯐꯨꯝꯖꯤꯜꯂꯒ ꯃꯣꯃꯣꯟ ꯅꯣꯛꯄ ꯃꯥꯏꯊꯣꯡ ꯑꯗꯨꯅ ꯃꯤꯄꯨꯝ ꯈꯨꯗꯤꯡꯃꯛꯄꯨ ꯅꯨꯡꯁꯤꯕ, ꯆꯥꯟꯅꯕ ꯄꯤꯕ ꯁꯨꯡꯁꯣꯏ ꯁꯣꯏꯗꯅ ꯉꯝꯒꯅꯦꯅ ꯊꯥꯖꯩ꯫ ꯑꯩꯈꯣꯏꯅ ꯑꯉꯥꯡ ꯑꯣꯏꯔꯤꯉꯩꯗꯒꯤ ꯑꯩꯒꯤ ꯏꯕꯨꯕꯣꯛꯀꯤ ꯍꯤꯡꯒꯣꯜ ꯑꯁꯨꯛꯀꯤ ꯃꯇꯤꯛ ꯆꯥꯎꯏ꯫ ꯍꯤꯡꯒꯣꯜ ꯖꯥꯏꯒꯣꯏꯅꯨꯡꯗꯨꯗ ꯍꯧꯔꯤꯕ ꯃꯅꯥ ꯃꯁꯤꯡ, ꯅꯦꯆꯔꯒꯤ ꯑꯣꯏꯕ ꯄꯣꯠꯂꯝꯁꯤꯡ ꯑꯗꯨꯅ ꯆꯤꯡꯍꯤ ꯂꯨꯔꯒ, ꯆꯤꯡꯍꯤ ꯐꯨꯠꯄꯤꯔꯒ ꯂꯨꯔꯛꯄꯗꯣ ꯄꯤꯛꯏꯉꯩꯗꯒꯤ ꯑꯁꯨꯃꯛ ꯂꯨꯔꯛꯏ꯫ ꯂꯨꯕꯈꯛ ꯅꯠꯇꯅ ꯑꯩꯅ ꯌꯨꯝꯕꯥꯟ ꯄꯨꯟꯁꯤ ꯈꯣꯡꯗꯥꯔꯛꯄ 2008ꯇꯒꯤ ꯑꯩꯒꯤ ꯌꯨꯝꯕꯥꯟꯕꯒꯤ ꯄꯨꯟꯁꯤꯗ ꯑꯩ ꯈꯣꯡꯗꯥꯔꯛꯄ ꯇꯥꯔꯕꯁꯨ ꯆꯤꯡꯍꯤ ꯆꯐꯨ ꯂꯤꯡꯗꯨꯅ ꯑꯩ ꯂꯨꯏ꯫ ꯑꯩꯒꯤ ꯏꯆꯥꯅ ꯍꯦꯛ ꯍꯥꯏ, ꯑꯩꯒꯤ ꯏꯆꯥꯅꯨꯄꯥ ꯅꯣꯡꯃꯇ ꯆꯤꯡꯍꯤ ꯂꯨꯗꯅ ꯁ꯭ꯀꯨꯜ ꯆꯠꯇꯦ꯫ "ꯃꯃꯥ, ꯆꯤꯡꯍꯤ ꯂꯩꯇ꯭ꯔꯦ꯫ ꯏꯃꯥ ꯆꯤꯡꯍꯤ ꯅꯍꯥꯟ ꯑꯣꯖꯥꯅ ꯄꯤꯔꯝꯕꯅꯦ, ꯂꯨꯋꯣ" ꯍꯥꯏꯕ ꯃꯇꯝꯗ ꯏꯆꯥꯅ ꯍꯥꯏ, "ꯏꯃꯥ ꯆꯤꯡꯍꯤ ꯂꯣꯏꯈ꯭ꯔꯀꯥꯟꯗꯗꯤ ꯑꯩꯈꯣꯏ ꯏꯃꯥꯒꯤ ꯆꯤꯡꯍꯤ ꯐꯨꯠꯂꯨꯀꯣ, ꯏꯃꯥꯒꯤ ꯆꯤꯡꯍꯤꯅ ꯍꯦꯟꯅꯕꯨ ꯅꯨꯡꯁꯤꯖꯩ ꯑꯩꯗꯤ" ꯍꯥꯏ ꯏꯆꯥꯅꯨꯄꯥꯅ꯫ ꯑꯩꯅ ꯄꯦꯟꯖꯩ꯫ ꯃꯇꯝ ꯑꯗꯨꯒꯤ ꯃꯥꯒꯤ ꯄꯥꯎꯈꯨꯝꯗꯨꯗ ꯀꯔꯤ ꯍꯥꯏꯅ, ꯃꯥꯡꯈ꯭ꯔꯒꯗꯧꯕ, ꯄꯥꯒꯤ ꯄꯥꯔꯝ, ꯄꯨꯒꯤ ꯄꯨꯔꯝ, ꯏꯃꯥ ꯍꯥꯏꯔꯤꯕ ꯊꯥꯎꯕꯨꯝ 10 ꯅꯥꯎꯄꯨꯅ ꯄꯣꯛꯄꯤꯔꯤꯕ ꯏꯃꯥꯒꯤ ꯅꯨꯡꯁꯤꯕꯗꯣ ꯏꯃꯥ ꯆꯤꯡꯍꯤꯅ ꯏꯀꯣꯛ ꯊꯛꯇ ꯍꯥꯞꯄꯒ ꯄꯂꯦꯝ ꯄꯟꯊꯧ ꯀꯥꯏꯅꯔꯕ, ꯅꯥꯎꯀꯣꯟ ꯃꯄꯨꯡ ꯐꯥꯗ꯭ꯔꯕ ꯃꯆꯥ ꯑꯣꯏꯕꯁꯤꯡꯕꯨ ꯉꯁꯤꯗꯤ ꯃꯅꯤꯄꯨꯔꯒꯤ ꯈꯨꯟꯅꯥꯏ ꯏꯆꯥꯁꯤꯗ ꯑꯄꯨꯟꯕꯒꯤ ꯁꯛꯇꯝ ꯑꯃ ꯄꯤꯅꯕꯒꯤꯗꯃꯛꯇ ꯏꯃꯥ ꯆꯤꯡꯍꯤꯅ ꯃꯥꯡꯒꯣꯜ ꯑꯁꯤꯕꯥꯠ ꯃꯃꯥꯅ ꯃꯆꯥꯗ ꯅꯨꯡꯁꯤꯅ ꯅꯥꯟꯕꯤꯔꯕꯗ ꯃꯥꯂꯦꯝ ꯄ꯭ꯔꯤꯊꯤꯕꯤꯁꯤꯗ ꯃꯥꯒꯤ ꯃꯆꯥ ꯑꯗꯨꯅ ꯃꯥꯏ ꯄꯥꯛꯇꯕ ꯁꯨꯡꯁꯣꯏ ꯁꯣꯏꯗꯅ ꯃꯥꯏ ꯄꯥꯛꯄ ꯉꯝꯒꯅꯤ꯫ ꯃꯔꯝ ꯑꯗꯨꯅ ꯏꯃꯥ ꯆꯤꯡꯍꯤꯕꯨ ꯃꯤꯄꯨꯝ ꯈꯨꯗꯤꯡꯃꯛꯅ ꯀꯣꯛꯂꯦꯜ ꯑꯁꯤꯗ ꯂꯨꯕꯤꯔꯒ ꯏꯃꯥ ꯆꯤꯡꯍꯤꯒꯤ ꯅꯨꯡꯁꯤꯕ ꯃꯅꯝ ꯑꯗꯨꯅ ꯏꯃꯥꯅ ꯅꯨꯡꯁꯤꯅ ꯃꯥꯡꯒꯣꯜ ꯑꯁꯤꯕꯥꯠ ꯄꯤꯕꯤꯔꯤꯕꯅꯤ ꯍꯥꯏꯅ ꯂꯧꯔꯒ ꯂꯝꯗꯝ ꯑꯁꯤꯗ ꯂꯩꯕꯤꯔꯤꯕ ꯃꯤꯄꯨꯝ ꯈꯨꯗꯤꯡꯃꯛꯅ ꯏꯃꯥ ꯆꯤꯡꯍꯤꯕꯨ ꯁꯤꯖꯤꯟꯅꯕꯤꯌꯨ꯫ ꯑꯗꯨꯒ ꯂꯨꯕꯤꯌꯨ, ꯃꯗꯨꯒꯤ ꯀꯥꯟꯅꯕꯁꯨ ꯂꯧꯕꯤꯌꯨ꯫ ꯆꯣꯏꯖꯥꯏꯅꯅ ꯃꯅꯤꯄꯨꯔꯒꯤ ꯋꯥꯡꯃꯗ ꯇꯥꯔꯤꯕ ꯕꯪꯒ꯭ꯂꯥꯗꯦꯁ, UK, ꯇꯣꯈꯥꯏ ꯇꯣꯈꯥꯏꯕ ꯂꯝꯗ ꯆꯣꯏꯖꯥꯏꯅꯅ ꯇꯥꯔꯤꯕ ꯃꯩꯇꯩ ꯏꯆꯤꯟ ꯏꯅꯥꯎꯁꯤꯡꯅ ꯉꯁꯤꯒꯤ ꯊꯧꯔꯝ ꯑꯁꯤꯕꯨ ꯂꯧꯕꯤꯔꯒ, ꯌꯦꯡꯕꯤꯔꯒ, ꯏꯃꯥ ꯆꯤꯡꯍꯤꯕꯨ ꯃꯇꯝ ꯂꯩꯕ ꯈꯤꯕꯤꯛꯇ ꯆꯥꯎꯈꯠꯄ, ꯃꯇꯝ ꯂꯩꯕ ꯈꯤꯕꯤꯛꯇ ꯑꯁꯨꯃꯛ ꯍꯤꯡꯍꯟꯗꯨꯅ ꯏꯃꯥ ꯍꯥꯏꯕ ꯃꯤꯡꯒꯧ ꯑꯁꯦ ꯃꯤꯄꯨꯝ ꯈꯨꯗꯤꯡꯃꯛꯇꯒꯤ ꯃꯨꯠꯇꯕ ꯑꯁꯤꯔꯕꯥꯗ ꯑꯗꯣ ꯐꯪꯉꯦꯅ ꯂꯧꯕꯤꯌꯨ꯫ ꯃꯁꯤ ꯑꯩꯈꯣꯏꯈꯛ ꯅꯠꯇꯅ, ꯇꯝꯄꯥꯛ ꯂꯝꯗꯝꯈꯛ ꯅꯠꯇꯅ, ꯆꯤꯡꯒꯤ ꯏꯆꯤꯟ ꯏꯅꯥꯎꯁꯤꯡ, ꯇꯥꯡꯈꯨꯜ ꯏꯆꯤꯟ ꯏꯅꯥꯎꯁꯤꯡꯒꯤ ꯃꯔꯛꯇꯁꯨ ꯑꯩꯈꯣꯏ ꯇꯁꯦꯡꯅ ꯆꯤꯡꯍꯤꯁꯦ ꯍꯧꯖꯤꯛꯃꯛ ꯂꯨꯔꯤ꯫ ꯎꯈ꯭ꯔꯨꯜꯒꯤ ꯇꯥꯡꯈꯨꯜ ꯏꯆꯤꯟ ꯏꯅꯥꯎꯁꯤꯡꯗ ꯆꯤꯡꯍꯤꯁꯦ, ꯆꯦꯡꯁꯦ ꯁꯥꯝꯔꯣ, ꯁꯥꯝ ꯍꯥꯏꯅ ꯀꯧꯏ, ꯑꯗꯨꯒ ꯃꯍꯤꯁꯤꯅ ꯔꯨ ꯍꯥꯏꯅ ꯀꯧꯏ꯫ ꯑꯗꯨꯒ ꯃꯈꯣꯏꯅ ꯍꯥꯏ, ꯆꯤꯡꯍꯤꯁꯤ ꯁꯥꯝꯔꯨ ꯍꯥꯏꯅ ꯀꯧꯏ꯫ ꯑꯩꯈꯣꯏꯒꯤ ꯏꯃꯥꯟꯅꯕꯤ ꯗꯦꯝ ꯌꯨꯅꯤꯚꯔꯁꯤꯇꯤ ꯁꯥꯏꯟꯁꯇ ꯄꯨꯔꯤ, ꯃꯈꯣꯏꯒꯤ ꯃꯕꯣꯛꯅ ꯍꯥꯏ, "ꯅꯪꯁꯦ ꯅꯄꯣꯛ ꯍꯧꯔꯛꯑꯦ ꯁꯥ ꯃꯔꯨ ꯂꯨꯗꯕꯒꯤ, ꯁꯥ ꯃꯔꯨ ꯈꯔ ꯂꯨꯅꯦ"ꯅ ꯃꯣꯏ ꯒ꯭ꯔꯥꯟꯃꯥꯗꯔꯗꯨꯅ ꯍꯥꯏ꯫ ꯑꯩꯅ ꯅꯍꯥꯟꯗꯤ ꯑꯣꯖꯥ ꯕꯤꯔꯦꯟꯗꯒꯤ ꯃꯉꯣꯟꯗꯒꯤ ꯁꯨꯝ ꯂꯧꯕꯗꯣ ꯄꯩꯁꯥ ꯂꯧꯕ ꯌꯥꯗꯕꯅꯤꯅ ꯑꯩꯅ ꯂꯩꯔꯒ ꯑꯩꯒꯤ ꯏꯃꯥꯟꯅꯕꯤ ꯇꯥꯡꯈꯨꯜ ꯑꯣꯖꯥꯁꯤꯗ ꯑꯩꯅ ꯄ꯭ꯔꯖꯦꯟ ꯇꯧꯏ, "ꯅꯪꯒꯤ ꯁꯥ ꯃꯔꯨꯗꯣ ꯃꯁꯤ ꯂꯨꯔꯣ, ꯅꯪꯒꯤ ꯂꯩꯇꯥꯗ꯭ꯔꯕ ꯄꯨꯛꯅꯤꯡꯒꯤ ꯋꯥꯈꯜ ꯑꯗꯣ ꯃꯇꯝ ꯂꯩꯕ ꯈꯤꯕꯤꯛꯇ ꯏꯃꯥꯕꯨꯁꯨ ꯀꯥꯎꯗꯕ ꯃꯅꯤꯄꯨꯔꯒꯤ ꯑꯄꯨꯟꯕꯒꯤ ꯁꯛꯇꯝꯁꯦ ꯉꯁꯤ ꯏꯃꯥ ꯆꯤꯡꯍꯤꯅ ꯏꯆꯤꯟ ꯏꯅꯥꯎ ꯑꯣꯏꯕꯒꯤ ꯃꯔꯤꯁꯨ ꯏꯃꯥ ꯍꯥꯏꯕ ꯑꯃꯠꯇꯒꯤ ꯃꯆꯥꯅꯤ ꯍꯥꯏꯕꯁꯦ ꯉꯁꯤ ꯍꯥꯏꯕ ꯅꯨꯃꯤꯠꯁꯤꯗꯒꯤ ꯀꯥꯎꯗꯕ ꯑꯣꯏꯌꯨ" ꯍꯥꯏꯅ ꯑꯩꯅ ꯐꯥꯒꯤ ꯇꯧꯔꯒ ꯏꯃꯥꯟꯅꯕꯤꯗꯨꯗ ꯄꯤ꯫ ꯃꯔꯝ ꯑꯗꯨꯅ ꯑꯩꯅ ꯍꯥꯏꯖꯅꯤꯡꯉꯤꯕꯗꯤ ꯏꯃꯥ ꯆꯤꯡꯍꯤꯅ ꯇꯝꯄꯥꯛ ꯂꯝꯗꯝꯈꯛ ꯅꯠꯇꯅ ꯆꯤꯡꯒꯤ ꯏꯆꯤꯟ ꯏꯅꯥꯎꯁꯤꯡ, ꯏꯐꯨꯔꯨꯞ, ꯑꯩꯈꯣꯏꯕꯨ ꯍꯧꯃꯤꯟꯅꯔꯤꯕ, ꯑꯩꯈꯣꯏꯒꯤ ꯈꯨꯟꯗꯥꯃꯤꯟꯅꯔꯤꯕ, ꯑꯩꯈꯣꯏꯒꯤ ꯀꯥꯡꯂꯨꯞ 33ꯁꯦ ꯆꯤꯡꯍꯤꯁꯦ ꯂꯣꯏꯅꯃꯛ ꯁꯝꯕꯥꯜ ꯂꯥꯡꯉꯤ ꯉꯜꯂꯤꯉꯩ ꯃꯇꯝꯗꯒꯤ ꯍꯥꯏꯕꯁꯤꯃ ꯊꯝꯃꯒ, ꯉꯁꯤ ꯏꯃꯥ ꯆꯤꯡꯍꯤꯅ ꯃꯇꯝ ꯂꯩꯕ ꯈꯤꯕꯤꯛꯇ ꯃꯥꯂꯦꯝꯒꯤ ꯃꯐꯝ ꯈꯨꯗꯤꯡꯃꯛꯇ ꯃꯃꯥ ꯑꯣꯏꯕꯤꯅ ꯃꯆꯥ ꯑꯣꯏꯕꯁꯤꯡꯗꯨ ꯃꯪꯒꯣꯜ ꯑꯥꯁꯤꯔꯕꯥꯗ ꯄꯤꯕꯒꯨꯝꯅ ꯏꯃꯥ ꯆꯤꯡꯍꯤꯕꯨ ꯏꯀꯣꯛ ꯊꯛꯇ ꯂꯨꯕꯤꯔꯒ ꯏꯃꯥꯒꯤ ꯅꯨꯡꯁꯤꯕ ꯑꯥꯁꯤꯔꯕꯥꯗ ꯂꯧꯕꯤꯔꯒ ꯃꯇꯝ ꯂꯩꯕ ꯈꯤꯕꯤꯛꯇ ꯄꯖꯦꯡ ꯐꯤꯔꯥꯟ ꯊꯦꯠꯄ, ꯃꯥꯏ ꯄꯥꯛꯄ ꯄꯨꯟꯁꯤꯒꯤ ꯂꯝꯕꯤꯗ ꯑꯗꯨꯒꯨꯝꯕ ꯑꯃ ꯑꯣꯏꯕꯤꯌꯨ ꯍꯥꯏꯕ ꯄꯥꯎꯖꯦꯜ ꯑꯁꯦ ꯄꯤꯖꯔꯒ ꯃꯌꯥꯝ ꯄꯨꯝꯅꯃꯛꯇꯒꯤ ꯑꯃꯨꯛꯀ ꯍꯟꯅ ꯈꯨꯔꯨꯝꯖꯔꯤ꯫ ꯊꯥꯒꯠꯆꯔꯤ꯫ ꯅꯨꯡꯁꯤꯕꯤ ꯒ꯭ꯔꯤꯁ, ꯋꯥꯍꯩꯁꯤ ꯇꯥꯕꯗ ꯀꯅꯥꯕꯨ ꯅꯤꯡꯁꯤꯡꯍꯜꯂꯤ ꯍꯥꯏꯅ ꯍꯪꯅꯔꯕꯗꯤ ꯁꯣꯏꯗꯅ ꯈꯨꯝꯅꯔꯛꯀꯅꯤ, ꯁꯔꯠꯆꯥꯟ ꯊꯤꯌꯥꯝꯅꯤ ꯍꯥꯏꯅ꯫ ꯁꯥꯍꯤꯇ꯭ꯌ ꯑꯦꯀꯥꯗꯃꯤ ꯑꯦꯋꯥꯔꯗ ꯐꯪꯂꯕ ꯁꯛꯅꯥꯏꯔꯕ ꯑꯏꯕ ꯏꯀꯥꯏ ꯈꯨꯝꯅꯖꯔꯕ ꯁꯔꯠꯆꯥꯟ ꯊꯤꯌꯥꯝꯅ ꯏꯃꯥ ꯆꯤꯡꯍꯤꯒ ꯍꯧꯗꯣꯛꯃꯤꯟꯅꯔꯛꯄꯅꯤ꯫ ꯑꯋꯥ ꯅꯨꯡꯉꯥꯏ ꯄꯨꯝꯅꯃꯛꯇ ꯌꯥꯎꯃꯤꯟꯅꯔꯛꯂꯕꯅꯤ꯫ ꯏꯃꯥ ꯆꯤꯡꯍꯤꯒꯤ ꯃꯔꯝꯗ ꯏꯀꯥꯏ ꯈꯨꯝꯅꯖꯔꯕ ꯄꯥꯕꯨꯡ ꯁꯔꯠꯆꯥꯟ ꯊꯤꯌꯥꯝꯒꯤ ꯊꯃꯣꯏꯒꯤ ꯑꯣꯏꯕ ꯌꯥꯋꯥꯁꯤꯡ ꯃꯌꯥꯝ ꯄꯨꯟꯅ ꯇꯥꯃꯤꯟꯅꯁꯤ꯫ ꯂꯦꯡꯁꯤꯟꯕꯤꯔꯤꯕ ꯄꯨꯝꯅꯃꯛ ꯑꯍꯥꯟꯕꯃꯛꯇꯗ ꯏꯀꯥꯏ ꯈꯨꯝꯅ ꯎꯠꯆꯔꯤ꯫ ꯑꯩꯍꯥꯛ ꯃꯐꯝ ꯑꯁꯤꯗ ꯉꯁꯤ ꯏꯃꯥ ꯆꯦꯡꯍꯤ ꯂꯨꯔꯒ ꯂꯥꯛꯈꯤ꯫ ꯑꯩꯍꯥꯛꯅ ꯍꯧꯒꯠꯂꯛꯄ ꯃꯇꯝꯗ ꯑꯩꯍꯥꯛꯀꯤ ꯁꯝꯂꯥꯡꯂꯛꯇꯒꯤ ꯁꯪꯕ꯭ꯔꯩ ꯃꯅꯥꯒꯤ ꯆꯦꯡꯍꯤ ꯃꯅꯝ ꯊꯣꯔꯛꯈꯤ꯫ ꯉꯁꯤꯗꯤ ꯃꯥꯂꯦꯝ ꯑꯁꯤ ꯄꯤꯁꯛ ꯄꯤꯛꯑꯦ꯫ ꯒ꯭ꯂꯣꯕꯦꯂꯥꯏꯖꯦꯁꯟꯅ ꯃꯔꯝ ꯑꯣꯏꯔꯒ ꯇꯛꯈꯥꯏꯔꯛꯑꯦ꯫ ꯃꯍꯥꯛ ꯃꯍꯥꯛꯀꯤ ꯂꯩꯔꯤꯕ ꯏꯟꯗꯤꯖꯤꯅꯁ ꯑꯣꯏꯕ, ꯃꯍꯥꯛ ꯃꯍꯥꯛꯀꯤ ꯑꯣꯏꯔꯤꯕ ꯇ꯭ꯔꯦꯗꯤꯁꯅꯦꯜ ꯐꯨꯗ ꯑꯣꯏꯔꯁꯨ, ꯆꯤꯟꯖꯥꯛ ꯑꯣꯏꯔꯁꯨ, ꯃꯍꯤ ꯂꯣꯏꯅ ꯈꯨꯗꯤꯡꯃꯛꯁꯤ ꯂꯣꯏꯅ ꯇꯛꯈꯥꯏꯔꯛꯄꯗꯨꯅ ꯃꯔꯝ ꯑꯣꯏꯔꯒ ꯍꯧꯖꯤꯛꯇꯤ ꯃꯍꯥꯛ ꯃꯍꯥꯛꯀꯤ ꯂꯩꯖꯔꯤꯕꯗꯨ ꯃꯥꯡ ꯇꯥꯛꯅꯅꯕꯒꯤ ꯑꯗꯨꯒꯤ ꯂꯝꯕꯤꯗ ꯂꯥꯛꯏꯁꯤ꯫ ꯑꯗꯨꯅꯅꯤ ꯏꯃꯥ ꯆꯦꯡꯍꯤꯒ ꯑꯆꯧꯕ ꯆꯦꯂꯦꯟꯖ ꯑꯃ ꯁꯤꯡꯅꯔꯤꯕꯁꯤ ꯒ꯭ꯂꯣꯕꯦꯂꯥꯏꯖꯦꯁꯟ ꯄꯨꯔꯛꯄ ꯃꯄꯥꯟꯒꯤ ꯁꯝꯄꯨꯁꯤꯡꯗꯨꯒꯅꯅꯤ꯫ ꯑꯅꯤꯒꯤ ꯆꯦꯂꯦꯟꯖ ꯁꯤꯡꯅꯕꯁꯦ ꯑꯩꯈꯣꯏꯒꯤ ꯄꯨꯟꯁꯤꯗ ꯁꯤꯡꯅꯗ꯭ꯔꯒꯗꯤ ꯀꯩꯗꯧꯉꯩꯗꯁꯨ ꯃꯤ ꯑꯣꯏꯗꯦ꯫ ꯈ꯭ꯋꯥꯏꯗꯒꯤ ꯃꯔꯨ ꯑꯣꯏꯔꯤꯕꯗꯤ ꯁꯤꯡꯅꯕ ꯍꯥꯏꯕꯁꯤꯅꯤ꯫ ꯏꯆꯦꯜ ꯑꯃ ꯖꯤꯔꯤ ꯆꯦꯟꯊꯕ ꯃꯇꯝꯗ ꯀꯦꯞꯇꯦꯟ ꯑꯗꯨꯅ ꯃꯍꯥꯛꯀꯤ ꯂꯥꯟꯃꯤ ꯃꯌꯥꯝ ꯄꯨꯔꯒ ꯖꯤꯔꯤ ꯖꯤꯔꯤ ꯆꯦꯟꯊꯔꯒ ꯇꯝꯄꯥꯛ ꯌꯧꯕꯗꯨꯗꯤ ꯃꯄꯨꯡ ꯐꯥꯕ ꯑꯃꯁꯨꯡ ꯊꯧꯅꯥ ꯐꯕ ꯀꯦꯞꯇꯦꯟ ꯑꯣꯏꯗꯦ꯫ ꯃꯥꯌꯣꯛꯅꯕ, ꯁ꯭ꯇ꯭ꯔꯤꯝ ꯑꯗꯨꯒꯤ ꯃꯥꯌꯣꯛꯅꯕꯗ ꯃꯥꯒꯤ ꯂꯥꯟꯃꯤ ꯃꯌꯥꯝ ꯄꯨꯔꯒ ꯊꯦꯡꯅꯕꯗꯨꯅꯤ ꯑꯩꯈꯣꯏꯅ ꯊꯧꯅꯥ ꯐꯕ ꯀꯦꯞꯇꯦꯟ ꯍꯥꯏꯔꯤꯕꯁꯤ꯫ ꯁꯤꯗꯅꯤ ꯑꯩꯈꯣꯏ ꯇꯥꯃꯣ ꯕꯤꯔꯦꯟ ꯍꯧꯖꯤꯛ ꯏꯃꯥ ꯆꯦꯡꯍꯤꯒꯤ ꯑꯆꯧꯕ ꯔꯣꯜ ꯂꯧꯕꯤꯔꯤꯕ꯫ ꯃꯇꯥꯡꯁꯤꯗ ꯊꯝꯖꯅꯤꯡꯉꯤ, ꯆꯦꯡꯍꯤ, ꯆꯦꯡ, ꯑꯩꯈꯣꯏꯒꯤ ꯄꯨꯟꯁꯤꯗ ꯈ꯭ꯋꯥꯏꯗꯒꯤ ꯊꯥꯗꯣꯛꯅꯕ ꯌꯥꯗ꯭ꯔꯕ ꯑꯃꯈꯛ ꯆꯦꯡ꯫ ꯆꯦꯡꯁꯤ ꯑꯩꯈꯣꯏꯅ ꯀꯔꯤꯒꯨꯝꯕ ꯊꯧꯗꯣꯛ ꯑꯃ ꯊꯣꯛꯄꯗ ꯅꯠꯇ꯭ꯔꯒ ꯆꯥꯛ ꯆꯥꯕꯗ ꯀꯩꯗ ꯁꯤ ꯁꯨꯞꯅ ꯅꯠꯇꯕꯗꯁꯨ, ꯂꯝꯕꯤꯗ ꯀꯔꯤꯗ ꯑꯦꯛꯁꯤꯗꯦꯟ ꯊꯣꯛꯄ, ꯑꯅꯥ ꯑꯌꯦꯛ ꯌꯥꯎꯔꯛꯄ ꯃꯇꯝꯗ ꯃꯍꯥꯛ ꯑꯗꯣ ꯁꯤꯔꯝꯒꯗꯧꯕꯅꯤ, ꯑꯗꯨꯕꯨ ꯃꯍꯥꯛ ꯆꯦꯡ ꯂꯩꯕꯗꯒꯤ ꯃꯍꯥꯛ ꯍꯤꯡꯕꯅꯤꯅꯦ ꯍꯥꯏꯕꯅꯦꯕ꯫ ꯆꯦꯡꯁꯦ ꯑꯗꯨꯛꯀꯤ ꯃꯇꯤꯛ ꯃꯔꯨ ꯑꯣꯏꯌꯦꯕ ꯑꯩꯈꯣꯏꯒꯤ ꯄꯨꯟꯁꯤꯁꯤꯗ꯫ ꯃꯍꯥꯛ ꯆꯦꯡ ꯂꯩꯕꯗꯤ ꯍꯤꯡꯕꯅꯤ, ꯆꯦꯡ ꯂꯩꯔꯝꯗꯗꯤ ꯃꯥ ꯅꯍꯥꯟꯅ ꯁꯤꯔꯗꯕꯅꯤ ꯍꯥꯏꯅꯦꯕ꯫ ꯑꯗꯨꯒꯤ ꯆꯦꯡꯗꯣ, ꯑꯗꯨꯒꯤ ꯃꯍꯤꯗꯨꯅꯦꯕ꯫ ꯑꯗꯨꯅ ꯏꯄꯥ ꯏꯄꯨꯁꯤꯡꯅ ꯆꯦꯡꯗꯨꯒꯤ ꯃꯍꯤꯁꯤꯗ ꯀꯔꯤ ꯌꯥꯎꯔꯤꯒꯦꯁꯦ, ꯑꯩꯈꯣꯏ ꯏꯄꯥ ꯏꯄꯨ ꯂꯥꯏꯔꯤꯛ ꯂꯥꯏꯁꯨ ꯍꯩꯕ ꯍꯩꯇꯕ ꯑꯩꯈꯣꯏ ꯂꯣꯏꯅ ꯇꯣꯛꯈ꯭ꯔꯁꯦꯕ꯫ ꯃꯈꯣꯏ ꯌꯥꯝꯅ ꯀꯨꯞꯅ ꯈꯜꯂꯒ ꯆꯦꯡꯁꯤꯗ ꯑꯩꯈꯣꯏꯒꯤ ꯆꯦꯡ ꯌꯥꯎꯔꯤꯕ, ꯑꯗꯒꯤ ꯃꯗꯨꯒꯤ ꯈꯣꯡꯆꯠꯁꯤꯗ ꯂꯥꯛꯏꯕ ꯇꯞꯅ ꯇꯞꯅ ꯂꯥꯛꯄꯁꯤꯗ ꯉꯁꯤꯗꯤ ꯒ꯭ꯂꯣꯕꯦꯂꯥꯏꯖꯦꯁꯟꯁꯤꯅ ꯃꯔꯝ ꯑꯣꯏꯔꯒ ꯊꯨꯒꯥꯏꯔꯛꯏꯕ, ꯃꯥꯡ ꯇꯥꯛꯅꯕ ꯑꯩꯈꯣꯏꯒꯤ ꯂꯣꯟ, ꯆꯠꯅꯕꯤ ꯂꯣꯏꯅ ꯍꯧꯖꯤꯛꯇꯤ ꯀꯌꯥꯝ ꯂꯩꯔꯤꯒꯦꯕ? ꯑꯩꯈꯣꯏ ꯍꯧꯖꯤꯛ ꯐꯅ ꯌꯥꯝꯅ ꯇꯛꯈꯥꯏꯔꯦ꯫ ꯑꯩꯈꯣꯏꯒꯤ ꯂꯣꯟ ꯀꯌꯥꯝ ꯉꯥꯡꯅꯔꯤ, ꯃꯁꯤꯅꯆꯤꯡꯕ ꯄꯨꯝꯅꯃꯛꯁꯦ ꯑꯩꯈꯣꯏ ꯇꯞꯅ ꯇꯞꯅ ꯉꯁꯤꯗꯤ ꯑꯩꯈꯣꯏꯒꯤ ꯇ꯭ꯔꯦꯗꯤꯁꯟ, ꯑꯩꯈꯣꯏ ꯂꯩꯖꯔꯝꯃꯤ ꯃꯌꯥꯝꯁꯦ ꯇꯞꯅ ꯇꯞꯅ ꯊꯨꯒꯥꯏꯔꯀꯥꯟꯗꯗꯤ ꯑꯩꯈꯣꯏ ꯑꯣꯏꯕ ꯄꯣꯠꯁꯦ ꯑꯔꯣꯏꯕ ꯑꯝꯇ ꯂꯩꯍꯧꯗ꯭ꯔꯀꯥꯟꯗꯗꯤ ꯑꯩꯁꯤ ꯀꯅꯥꯅꯣ, ꯁꯔꯠꯆꯥꯟ ꯀꯧꯕ ꯃꯐꯝꯁꯦ ꯂꯦꯞꯄꯤꯁꯤ ꯀꯅꯥꯅꯣ ꯍꯥꯏ ꯍꯪꯀꯥꯟꯗ ꯃꯗꯨꯒꯤ ꯄꯥꯎꯈꯨꯝꯗꯣ ꯊꯤꯕꯗ ꯋꯥꯅ ꯊꯣꯛꯀꯅꯦꯕ꯫ ꯃꯔꯝ ꯑꯁꯤꯅꯅꯤ ꯑꯩꯈꯣꯏꯅ ꯑꯍꯜ ꯂꯃꯟꯁꯤꯡꯅ ꯌꯥꯝꯅ ꯐꯖꯅ ꯒ꯭ꯂꯣꯕꯦꯂꯥꯏꯖꯦꯁꯟꯒ ꯊꯦꯡꯅꯕ ꯃꯇꯝꯗ ꯑꯩꯈꯣꯏ ꯃꯥꯏ ꯄꯥꯛꯅꯅ ꯍꯣꯠꯅꯕꯁꯤꯗ ꯑꯩꯈꯣꯏ ꯄꯨꯝꯅꯃꯛ ꯆꯨꯡꯁꯤꯟꯅꯕ, ꯑꯗꯨꯒ ꯃꯁꯤꯗ ꯃꯥꯏꯄꯨꯅꯕ ꯑꯃ ꯃꯊꯧ ꯇꯥꯏ꯫ ꯑꯗꯨꯅ ꯍꯧꯖꯤꯛ ꯆꯦꯡꯍꯤꯒꯤ ꯈ꯭ꯋꯥꯏꯗꯒꯤ ꯐꯖꯕ ꯆꯦꯡꯍꯤ ꯁꯝꯕꯥꯜ ꯂꯥꯡꯕꯒꯤ ꯀꯩ ꯋꯥꯔꯤ ꯃꯌꯥꯝ ꯍꯧꯖꯤꯛꯀꯤ ꯃꯃꯥꯡꯒꯤ ꯂꯣꯏꯅ ꯊꯝꯕꯤꯈ꯭ꯔꯦ꯫ ꯁꯤꯗ ꯑꯩꯈꯣꯏ ꯀꯔꯤꯒꯨꯝꯕ ꯑꯦꯛꯁꯤꯗꯦꯟ ꯑꯃꯗ, ꯀꯔꯤꯒꯨꯝꯕ ꯊꯧꯗꯣꯛ ꯑꯃꯗ ꯃꯍꯥꯛꯁꯤ ꯁꯣꯛꯑꯦ ꯅꯠꯇ꯭ꯔꯒ ꯁꯤꯔꯦ, ꯃꯍꯥꯛꯁꯤ ꯄꯣꯁ ꯃꯣꯔꯇꯦꯝ ꯇꯧꯅꯕ ꯃꯣꯔꯒꯇ ꯊꯝꯃꯦ ꯂꯧꯔꯣ꯫ ꯏꯃꯥ ꯑꯃ, ꯑꯩꯈꯣꯏꯒꯤ 1939ꯗ ꯊꯣꯛꯈꯤꯕ ꯅꯨꯄꯤ ꯂꯥꯟꯗꯨꯗ ꯏꯃꯥ ꯑꯃ ꯃꯣꯔꯒꯇ ꯊꯝꯕ ꯀꯥꯟꯗ ꯃꯍꯥꯛꯀꯤ ꯁꯣꯔ, ꯃꯍꯥꯛꯀꯤ ꯍꯛꯆꯥꯡ, ꯃꯍꯥꯛꯀꯤ ꯏ ꯂꯣꯏꯅꯃꯛ ꯃꯥꯡꯈ꯭ꯔꯦ, ꯆꯠꯈ꯭ꯔꯦ꯫ ꯂꯩꯍꯧꯒꯗꯧꯔꯤꯗꯤ ꯁꯨꯞꯅꯒꯤ ꯃꯍꯥꯛꯀꯤ ꯁꯝꯗꯨꯒꯤ ꯃꯅꯨꯡꯗ ꯌꯥꯎꯕ ꯁꯝꯂꯥꯡꯒꯤ ꯉꯁꯥꯏꯒꯤ ꯃꯅꯝꯗꯣ, ꯆꯦꯡꯍꯤ ꯃꯅꯝꯗꯣ, ꯑꯗꯨꯗꯤ ꯂꯩꯍꯧꯒꯅꯦꯕ꯫ ꯃꯗꯨꯒꯤ ꯃꯅꯝꯗꯨꯅꯦꯕ ꯅꯨꯄꯤꯒꯤ ꯔꯤꯄ꯭ꯔꯖꯦꯟ ꯇꯧꯔꯤꯕ ꯅꯨꯄꯤꯒꯤ ꯁꯤꯝꯕꯣꯜꯁꯦ꯫ ꯊꯧꯅꯥ ꯐꯕ ꯅꯨꯄꯤꯁꯤꯡꯁꯤꯗ ꯊꯣꯔꯛꯑꯒ ꯊꯦꯡꯅꯔꯀꯥꯟꯗ ꯃꯥꯒꯤ ꯁꯪꯕ꯭ꯔꯩ ꯃꯅꯥꯒꯤ ꯆꯦꯡꯍꯤ ꯃꯅꯝꯗꯣ ꯑꯗꯨꯗꯤ ꯁꯝꯗꯨꯒꯤ ꯃꯅꯨꯡꯗ ꯌꯥꯎꯔꯒ ꯂꯩꯔꯝꯒꯅꯤ꯫ ꯃꯍꯥꯛꯀꯤ ꯍꯛꯆꯥꯡꯗꯨ ꯗꯦꯗ ꯕꯣꯗꯤ ꯑꯣꯏꯒꯅꯤ, ꯃꯉꯣꯟꯗ ꯏ ꯑꯃꯗ ꯆꯦꯟꯊꯔꯔꯣꯏ, ꯁꯣꯔ ꯍꯣꯜꯂꯔꯣꯏ, ꯑꯗꯨꯕꯨ ꯆꯦꯡꯍꯤ ꯃꯅꯝꯗꯨ ꯂꯩꯒꯅꯦꯕ, ꯃꯗꯨꯒꯤ ꯆꯦꯡꯍꯤꯗꯨꯅꯦꯕ꯫ ꯑꯗꯨꯅ ꯑꯩꯈꯣꯏꯅ ꯏꯔꯥꯕꯣꯠꯀꯤ ꯐꯖꯕ ꯁꯩꯔꯦꯡ, "ꯁꯝ ꯄꯨꯟꯁꯤꯜꯂꯨ ꯗꯦꯕꯤ, ꯊꯥꯖꯕ꯭ꯔꯥ ꯅꯨꯃꯤꯠ ꯑꯁꯤ ꯂꯥꯛꯀꯅꯤ" ꯍꯥꯏꯕ, ꯁꯤꯗ ꯏꯔꯥꯕꯣꯠꯅ ꯍꯥꯏꯔꯝꯃꯤꯕ ꯁꯩꯔꯦꯡꯗꯨ ꯍꯥꯏꯔꯤꯕꯁꯦ, ꯏꯐꯥ ꯐꯥꯔꯤꯕ ꯁꯝꯗꯣ ꯄꯨꯟꯁꯤꯜꯂꯨ ꯍꯥꯏꯕꯅꯤ꯫ ꯏꯐꯥ ꯐꯥꯔꯗꯤ ꯁꯝꯗꯨꯗ ꯂꯣꯏꯅꯒꯗꯣꯏꯁꯦ ꯀꯩꯅꯣ? ꯆꯦꯡꯍꯤ ꯎꯇꯤ ꯐꯖꯅ ꯂꯨꯔꯒ ꯁꯝ ꯄꯨꯟꯁꯤꯜꯂꯒ ꯊꯦꯡꯅꯧ ꯍꯥꯏꯕꯅꯤ ꯏꯔꯥꯕꯣꯠꯅ ꯍꯥꯏꯕꯗꯤ, ꯗꯤꯁꯦꯝꯕꯔ 12ꯗ ꯍꯥꯏꯔꯤꯁꯤ꯫ ꯁꯝ ꯄꯨꯟꯁꯤꯜꯂꯨ ꯗꯦꯕꯤ, ꯗꯤꯁꯦꯝꯕꯔ 12 ꯑꯃ ꯍꯧꯈ꯭ꯔꯦ, ꯗꯤꯁꯦꯝꯕꯔ 12 ꯑꯃ ꯂꯥꯛꯑꯦ, ꯊꯥꯖꯕ꯭ꯔꯥ ꯅꯨꯃꯤꯠ ꯑꯁꯤ ꯂꯥꯛꯀꯅꯤ ꯍꯥꯏꯕ ꯏꯔꯥꯕꯣꯠꯀꯤ ꯐꯖꯈ꯭ꯔꯕ ꯁꯩꯔꯦꯡꯁꯤꯗ ꯍꯥꯏꯁꯦ, ꯁꯝ ꯄꯨꯟꯁꯤꯜꯂꯨ ꯗꯦꯕꯤ ꯑꯁꯤꯗ ꯁꯝꯁꯤꯗ ꯂꯣꯏ ꯌꯥꯎꯔꯤꯑꯕ꯫ ꯑꯗꯨꯅ ꯑꯩꯈꯣꯏꯅ ꯁꯝꯁꯤꯒ ꯃꯔꯤ ꯂꯩꯅꯕ ꯀꯔꯤꯅꯣ ꯍꯥꯏꯔꯀꯥꯟꯗ ꯉꯁꯥꯏꯒꯤ ꯆꯦꯡꯍꯤꯗꯨꯅꯦꯕ꯫ ꯉꯁꯥꯏꯒꯤ ꯁꯝ ꯆꯦꯡꯍꯤ ꯂꯣꯏꯔꯀꯥꯟꯗ ꯏꯪꯕ ꯈꯣꯠꯄ ꯈꯔ ꯃꯌꯥꯝ ꯂꯣꯏ ꯊꯝꯕꯤꯔꯤ ꯃꯌꯥꯝꯗꯣ꯫ ꯑꯗꯨꯅ ꯑꯔꯣꯏꯕꯗ ꯑꯩꯈꯣꯏꯒꯤ ꯏꯪꯂꯤꯁꯀꯤꯗꯤ ABCD alphabet ꯂꯩ, ꯑꯩꯈꯣꯏꯒꯤꯗꯤ ꯀꯣꯛ, ꯁꯝ, ꯂꯥꯏ, ꯃꯤꯠ, ꯄꯥ ꯅꯥꯏ ꯂꯩ꯫ ꯑꯗꯨꯗ ꯈ꯭ꯋꯥꯏ ꯃꯔꯨ ꯑꯣꯏꯔꯤꯕꯁꯤ ꯀꯩꯅꯣ? ꯀꯣꯛ꯫ ꯃꯊꯪꯗ ꯀꯣꯛꯇꯨꯕꯨ ꯁꯦꯟꯅꯔꯤꯕ ꯀꯅꯥꯅꯣ? ꯁꯝ꯫ ꯁꯝꯗꯨ ꯑꯃꯨꯛ ꯀꯅꯥꯅ ꯁꯦꯟꯅꯒꯅꯤ? ꯆꯦꯡꯍꯤꯅ꯫ ꯑꯗꯨꯅ ꯑꯩꯈꯣꯏꯒꯤ ꯑꯜꯐꯥꯕꯦꯇꯤꯛ ꯑꯣꯔꯗꯔ ꯊꯝꯃꯤꯕ ꯀꯣꯛ ꯁꯝ ꯂꯥꯏꯒꯤ ꯐꯖꯔꯕꯗꯣ, ꯆꯦꯡꯍꯤ ꯐꯖꯅ ꯂꯨꯔꯒ ꯋꯥꯈꯜ ꯏꯪꯅ ꯈꯜꯂꯒ ꯂꯩꯕꯥꯛꯀꯤꯗꯃꯛꯇ ꯊꯕꯛ ꯇꯧꯔꯒꯗꯤ ꯑꯩꯈꯣꯏ ꯏꯃꯥ ꯏꯄꯥ ꯐꯣꯔꯐꯥꯗꯔ ꯃꯌꯥꯝ ꯊꯅꯝꯃꯤꯕ ꯆꯦꯡꯍꯤꯒꯤ ꯃꯃꯜꯗꯣ ꯂꯩꯒꯅꯤ, ꯑꯩꯈꯣꯏ ꯁꯥꯟꯇꯤ ꯂꯥꯛꯀꯅꯤ꯫ ꯋꯥꯐꯝꯗꯨ ꯊꯝꯖ ꯄꯨꯝꯅꯃꯛ ꯈꯨꯔꯨꯝꯖꯔꯤ꯫ ꯊꯥꯒꯠꯆꯔꯤ꯫ ꯃꯅꯤꯄꯨꯔꯒꯤ ꯊꯧꯗꯣꯛ ꯋꯥꯊꯣꯛ ꯀꯌꯥꯗ ꯃꯥꯡꯖꯤꯟ ꯊꯥꯅ ꯁꯔꯨꯛ ꯌꯥꯗꯨꯅ ꯂꯩꯄꯥꯛ ꯃꯤꯌꯥꯝꯒꯤ ꯊꯧꯒꯜ ꯇꯧꯔꯤꯕ ꯃꯍꯩ ꯃꯁꯤꯡ ꯅꯤꯡꯊꯤꯅ ꯍꯩꯔꯕ ꯑꯃꯨꯀꯣꯒꯤ ꯄ꯭ꯔꯁꯤꯗꯦꯟꯠ ꯅꯟꯗꯣ ꯂꯨꯋꯥꯡꯅ ꯀꯣꯛ ꯏꯪꯉꯤ ꯍꯥꯏꯗꯨꯅ ꯏꯃꯥ ꯆꯦꯡꯍꯤ ꯆꯍꯤ ꯀꯌꯥꯒꯤ ꯃꯃꯥꯡꯗꯒꯤ ꯂꯦꯞꯇꯅ ꯁꯤꯖꯤꯟꯅꯔꯛꯂꯤ꯫ ꯅꯥꯠ ꯆꯠꯅꯕꯤꯗ ꯉꯥꯎꯖꯕ ꯅꯟꯗꯣꯅ ꯃꯇꯝ ꯄꯨꯝꯕꯗ ꯏꯃꯣꯁꯅꯦꯜ ꯏꯟꯇꯤꯒ꯭ꯔꯦꯁꯟ ꯊ꯭ꯔꯨ ꯏꯃꯥ ꯆꯦꯡꯍꯤ ꯍꯦꯛ ꯍꯦꯛ ꯍꯥꯏꯔꯤ꯫ ꯏꯃꯥ ꯆꯦꯡꯍꯤ ꯐꯩ ꯍꯥꯏꯗꯨꯅ ꯇꯠꯇꯅ ꯍꯥꯏꯔꯤꯕ ꯅꯟꯗꯣ ꯂꯨꯋꯥꯡꯒꯤ ꯏꯃꯥ ꯆꯦꯡꯍꯤꯒꯤ ꯄꯥꯎꯖꯦꯜ ꯃꯌꯥꯝ ꯄꯨꯟꯅ ꯇꯥꯃꯤꯟꯅꯁꯤ꯫ ꯉꯁꯤ ꯏꯃꯥ ꯆꯦꯡꯍꯤ ꯂꯤꯡꯈꯠꯂꯛꯄꯒꯤ ꯃꯥꯄꯜꯂꯛ ꯁꯨꯕ ꯃꯄꯣꯛ ꯀꯨꯝꯑꯣꯟ ꯅꯨꯃꯤꯠ ꯑꯁꯤꯅ ꯂꯥꯛꯄꯗ ꯂꯝꯗꯝꯁꯤꯒꯤ ꯃꯤꯌꯥꯝꯕꯨ ꯀꯣꯛ ꯏꯪꯕ ꯑꯣꯏꯔꯁꯅꯨ ꯍꯥꯏꯕ ꯑꯍꯥꯟꯕꯃꯛꯇꯗ ꯑꯩꯒꯤ ꯊꯃꯣꯏꯒꯤ ꯑꯣꯏꯕ ꯄꯥꯎꯖꯦꯜ ꯑꯁꯤ ꯄꯤꯖꯔꯤ꯫ ꯃꯤꯅꯤꯠ 4ꯒꯤ ꯃꯇꯝ ꯄꯤꯕꯤꯕꯅꯦ, ꯑꯩ ꯃꯤꯅꯤꯠ 4 ꯌꯧꯖꯔꯣꯏ, ꯇꯦꯟꯇꯛꯅ ꯂꯧꯖꯒꯦ꯫ ꯃꯌꯥꯝ ꯑꯩꯒꯤ ꯃꯥꯡꯗ ꯃꯌꯥꯝ ꯑꯃ ꯍꯥꯏꯕꯤꯔꯝꯕꯅꯦ, ꯑꯩ ꯄꯣꯏꯟ ꯑꯝꯇ ꯍꯟꯖꯤꯟꯖꯔꯣꯏ, ꯇꯥꯍꯧꯗ꯭ꯔꯒꯁꯨ꯫ ꯑꯩꯗꯤ ꯄꯣꯏꯟ ꯑꯃꯈꯛꯇꯪ ꯊꯝꯖꯔꯝꯒꯦ, ꯃꯗꯨꯗꯤ ꯀꯩꯅꯣ ꯍꯥꯏꯀꯥꯟꯗ, ꯑꯩꯈꯣꯏꯒꯤ ꯃꯅꯤꯄꯨꯔꯒꯤ ꯅꯤꯡꯇꯝꯕ ꯃꯥꯡꯉꯨꯔꯕ ꯃꯇꯨꯡ, ꯑꯋꯥꯅ ꯆꯍꯤ 7 ꯈꯨꯟꯇꯥꯛꯑꯒ ꯂꯩꯔꯤꯕ ꯃꯅꯤꯄꯨꯔꯁꯤ ꯂꯩꯔꯤꯉꯩ ꯃꯅꯨꯡꯁꯤꯗ, ꯑꯃꯨꯛ ꯃꯅꯤꯄꯨꯔꯁꯤ ꯑꯋꯥꯒꯤ ꯃꯈꯨꯠꯇ ꯅꯤꯡꯇꯝꯕ ꯀꯜꯂꯛꯄ ꯃꯇꯝꯁꯤꯗ ꯆꯦꯡꯍꯤꯁꯤ ꯃꯔꯨ ꯑꯣꯏꯌꯦꯅ ꯍꯥꯏꯖꯔꯛꯀꯗꯣꯏꯅꯦ ꯑꯩꯗꯤ꯫ ꯀꯔꯝꯍꯥꯏꯅ ꯇꯧꯒꯦ ꯍꯥꯏ ꯀꯥꯟꯗ, ꯃꯩꯇꯩ ꯅꯨꯄꯤ ꯃꯌꯥꯝꯅ ꯆꯦꯡꯍꯤ ꯁꯝꯕꯥꯜ ꯂꯥꯡꯗꯅ ꯄꯨꯈ꯭ꯔꯤ ꯃꯄꯥꯟꯗ ꯐꯝꯃ ꯐꯝꯃ ꯂꯩ ꯀꯥꯟꯗ, ꯍꯤꯔꯥꯆꯟꯗ꯭ꯔꯅ ꯑꯉꯥꯎꯕ ꯁꯥꯔ ꯂꯥꯛꯑ ꯂꯥꯛꯑꯒ, "ꯅꯈꯣꯏꯒꯤ ꯅꯆꯥ ꯅꯋꯥ ꯍꯥꯠꯈꯤꯕꯗꯣ, ꯑꯋꯥꯅ ꯍꯥꯠꯈꯤꯕꯗꯣ, ꯃꯗꯨ ꯂꯃꯟ ꯈꯨꯝꯅꯤꯡꯗ꯭ꯔꯥ? ꯃꯌꯥꯝꯅ ꯁꯤꯡꯅꯤꯡꯉꯤ, ꯁꯤꯡꯅꯤꯡꯉꯤ" ꯍꯥꯏꯕ꯫ ꯃꯥ ꯑꯉꯥꯎꯕꯣꯏ ꯀꯩꯕꯣꯏ ꯁꯨꯝ ꯉꯥꯡꯕ ꯂꯪꯅꯕ꯫ ꯑꯗꯩ ꯃꯥ ꯁꯨꯃꯥꯏ ꯁꯨꯝ ꯍꯥꯏꯔ ꯍꯥꯏꯔ ꯍꯥꯏꯔꯒ ꯆꯤꯡꯍꯤ ꯂꯨꯖꯐꯝ ꯃꯐꯝ ꯃꯐꯝ ꯃꯌꯥꯝ, ꯅꯨꯄꯤ ꯃꯌꯥꯝꯅ ꯆꯤꯡꯍꯤ ꯂꯨꯖꯕ ꯃꯐꯝ ꯃꯇꯝꯁꯤꯗ ꯆꯠꯂ ꯆꯠꯂꯒ ꯃꯥ ꯍꯥꯏꯔꯝꯕꯅꯦꯕ꯫ ꯃꯗꯩ ꯁꯨꯝ ꯍꯥꯏꯔꯝ ꯀꯥꯟꯗ ꯃꯣꯏ ꯑꯃꯨꯛ ꯋꯥꯔꯤ ꯁꯥꯟꯅꯔꯦ꯫ ꯅꯣꯡꯉꯥꯜꯂꯒ ꯑꯃꯨꯛ, "ꯑꯦ, ꯉꯔꯥꯡꯗꯤ ꯑꯩꯈꯣꯏ ꯁꯨꯃꯥꯏꯅ ꯆꯤꯡꯍꯤ ꯂꯨꯖ ꯂꯩꯔꯤꯉꯩꯗ ꯑꯉꯥꯎꯕ ꯅꯤꯄꯥ ꯑꯃ ꯂꯥꯛꯏ, ꯁꯕꯥꯟ ꯃꯨꯔꯇꯤꯗꯤ ꯆꯨꯝꯃꯤ꯫ ꯃꯗꯨ ꯅꯤꯄꯥꯗꯨ ꯅꯣꯏꯒꯤ ꯅꯆꯥ ꯅꯋꯥ ꯍꯥꯠꯈꯤꯕ ꯑꯋꯥꯁꯤꯡ ꯃꯊꯛꯇ ꯂꯃꯟ ꯈꯨꯝꯅꯤꯡꯗ꯭ꯔꯥ?" ꯍꯥꯏꯔꯝꯃꯤ꯫ ꯑꯩꯈꯣꯏꯅ ꯈꯨꯝꯅꯤꯡꯉꯤ, ꯈꯨꯝꯅꯤꯡꯉꯤꯅ ꯐꯥꯒꯤ ꯑꯣꯏꯅ ꯁꯨꯝ ꯍꯥꯏ꯫ "ꯑꯦ, ꯑꯩꯉꯣꯟꯗꯁꯨ ꯍꯥꯏꯔꯝꯃꯤꯅꯦ, ꯑꯩꯉꯣꯟꯗꯁꯨ ꯍꯥꯏꯔꯝꯃꯤꯅꯦ, ꯑꯩꯉꯣꯟꯗꯁꯨ ꯍꯥꯏꯔꯝꯃꯤꯅꯦ" ꯍꯥꯏꯅꯔ ꯃꯇꯨꯡꯗ ꯃꯃꯩꯗ ꯀꯩꯗꯧꯋꯤ? ꯃꯥ ꯃꯁꯛ ꯇꯥꯛꯂꯛꯑꯦꯕ ꯍꯤꯔꯥꯆꯟꯗ꯭ꯔꯁꯦ꯫ ꯆꯤꯡꯍꯤ ꯂꯨꯖꯕꯤ ꯃꯌꯥꯝ, ꯆꯤꯡꯍꯤ ꯂꯨꯖꯔ ꯂꯩꯕ ꯏꯃꯥ ꯏꯕꯦꯟ ꯅꯨꯄꯤ ꯃꯌꯥꯝꯁꯤꯗ, "ꯑꯩ ꯑꯉꯥꯎꯕ ꯅꯠꯇꯦ, ꯃꯩꯇꯩ ꯅꯤꯡꯊꯧ ꯃꯆꯥ ꯍꯤꯔꯥꯆꯟꯗ꯭ꯔꯅꯤ꯫ ꯅꯈꯣꯏꯅ ꯅꯈꯣꯏꯒꯤ ꯅꯄꯨꯔꯣꯏꯕ ꯍꯥꯠꯈꯤꯕꯒꯤ, ꯅꯆꯥ ꯍꯥꯠꯈꯤꯕꯒꯤ ꯂꯃꯟꯗꯨ ꯈꯨꯝꯅꯤꯡꯉꯒꯗꯤ ꯅꯈꯣꯏ ꯊꯥꯡ ꯄꯥꯏꯔꯒ ꯐꯤꯕꯝ ꯁꯦꯝꯃ ꯂꯩꯔꯣ꯫ ꯑꯋꯥ ꯂꯥꯟꯃꯤꯁꯤꯡꯗꯣ ꯂꯥꯛꯄ ꯃꯇꯝꯗ ꯅꯈꯣꯏ ꯇꯔꯥꯝ ꯇꯔꯥꯝ ꯑꯣꯛꯑꯒ ꯊꯥꯡꯅ ꯊꯤꯜꯂꯨ꯫ ꯃꯗꯨ ꯀꯔꯝꯕ ꯃꯇꯝꯗ ꯊꯤꯟꯒꯅꯤ ꯍꯥꯏ ꯀꯥꯟꯗ ꯑꯩꯅ ꯃꯅꯥꯛ ꯅꯛꯄꯗ ꯂꯩꯕ ꯆꯤꯉꯥ ꯄꯤꯁꯨꯝ ꯑꯣꯏꯕ ꯌꯥꯏ, ꯑꯇꯣꯞꯄ ꯑꯣꯏꯕ ꯆꯤꯡꯗ ꯂꯦꯞꯄꯒ ꯑꯩꯒꯤ ꯁꯒꯣꯜ ꯂꯥꯟꯃꯤꯁꯤꯡꯅ ꯃꯣꯏꯕꯨꯡ ꯈꯣꯡꯉꯛꯀꯅꯤ꯫ ꯃꯣꯏꯕꯨꯡ ꯈꯣꯟꯖꯦꯜ ꯇꯥꯔꯒ ꯃꯗꯨꯗ ꯑꯋꯥ ꯂꯥꯟꯃꯤꯁꯤꯡꯗꯣ ꯍꯥꯠꯂꯣꯅ ꯍꯥꯏꯔꯒ, ꯍꯥꯏꯕꯗꯤ ꯃꯌꯥꯝꯅ ꯆꯞ ꯃꯥꯟꯅꯕ ꯂꯤꯡꯖꯦꯜ, ꯀꯥꯡꯁꯤ ꯈꯤꯡꯕ ꯁꯨꯃꯥꯏꯅ ꯈꯤꯡꯉꯒ ꯑꯋꯥ ꯂꯥꯟꯃꯤꯁꯤꯡꯁꯤ ꯉꯁꯥꯏꯒꯤ ꯑꯩꯈꯣꯏꯒꯤ ꯃꯩꯇꯩ ꯅꯨꯄꯤꯁꯦ ꯊꯥꯡꯅ ꯊꯤꯟꯗ ꯇꯧꯔꯒ ꯃꯗꯨꯅꯁꯨ ꯑꯋꯥ ꯂꯥꯟꯃꯤꯁꯤ ꯃꯅꯤꯄꯨꯔꯗ ꯇꯥꯟꯊꯣꯛꯅꯕ ꯃꯆꯥꯛ ꯑꯃ ꯑꯣꯏꯈꯤ꯫ ꯑꯗꯨꯅ ꯏꯃꯥ ꯆꯤꯡꯍꯤꯁꯤ ꯅꯤꯡꯁꯤꯡꯖꯔꯛꯄꯅꯤ, ꯃꯗꯨ ꯏꯃꯥ ꯆꯤꯡꯍꯤ ꯅꯤꯡꯁꯤꯡꯖꯔꯛꯄꯅꯤ꯫ ꯑꯗꯨꯒ ꯏꯃꯥ ꯆꯤꯡꯍꯤꯒꯤ ꯃꯒꯨꯟꯁꯦ ꯇꯦꯟꯇꯛꯅ ꯉꯁꯤꯒꯤ ꯇꯣꯉꯥꯟ ꯇꯣꯉꯥꯟꯕ ꯐꯤꯜꯁꯤꯡꯗ ꯁꯛꯅꯥꯏꯔꯕ ꯃꯌꯥꯝ, ꯑꯣꯖꯥ ꯃꯌꯥꯝ ꯑꯃ ꯉꯁꯤ ꯀꯅꯥꯅ ꯃꯐꯝꯁꯤꯗ ꯄꯨꯜꯍꯜꯂꯤ, ꯀꯅꯥꯅ ꯄꯨꯜꯂꯤ, ꯑꯃꯃꯝ ꯄꯨꯜꯂꯨ ꯍꯥꯏꯕꯗ ꯄꯥꯛ ꯄꯥꯛ ꯌꯥꯗꯕꯅꯤ ꯃꯅꯤꯄꯨꯔꯁꯦ꯫ ꯑꯗꯨ ꯄꯨꯂꯞ ꯑꯣꯏꯅ ꯁꯤꯗ ꯄꯨꯜꯍꯜꯂꯤꯁꯦ ꯀꯅꯥꯒꯤ ꯃꯒꯨꯟꯅꯣ ꯍꯥꯏ ꯇꯥꯔꯗꯤ ꯏꯃꯥ ꯆꯤꯡꯍꯤꯒꯤ ꯃꯒꯨꯟꯅꯦꯕ꯫ ꯑꯗꯨꯅ ꯏꯃꯥ ꯆꯤꯡꯍꯤꯕꯨ ꯃꯇꯝ ꯄꯨꯝꯅꯃꯛꯇ ꯄꯨꯟꯁꯤ ꯅꯨꯡꯁꯥꯡꯅ ꯂꯩꯕ ꯑꯣꯏꯁꯅꯨ꯫ ꯏꯃꯥ ꯆꯤꯡꯍꯤ ꯍꯤꯡꯒꯠꯍꯟꯁꯤ꯫ ꯏꯃꯥ ꯆꯤꯡꯍꯤ ꯂꯨꯖꯕ ꯃꯇꯝꯗ ꯑꯩꯈꯣꯏꯅ ꯍꯧꯈ꯭ꯔꯕ ꯄꯨꯋꯥꯔꯤꯒꯤ ꯊꯧꯗꯣꯛ, ꯍꯧꯈ꯭ꯔꯕ ꯈꯨꯟꯅꯥꯏꯒꯤ ꯏꯆꯦꯜ ꯑꯩꯈꯣꯏꯅ ꯏꯔꯨꯖꯔꯤꯉꯩꯗ ꯅꯤꯡꯁꯤꯡꯕꯗꯣ, ꯃꯗꯨꯅ ꯑꯩꯈꯣꯏ ꯂꯝꯗꯝꯁꯤ ꯑꯃꯨꯛ ꯍꯟꯅ ꯅꯨꯡꯁꯤ ꯆꯥꯟꯅꯕ, ꯍꯧꯈ꯭ꯔꯕ ꯏꯄꯥ ꯏꯄꯨꯁꯤꯡꯒꯤ ꯐꯖꯕ ꯂꯤꯛꯂꯝ ꯄꯨꯝꯅꯃꯛꯇ ꯑꯩꯈꯣꯏ ꯄꯨꯝꯅꯃꯛ ꯆꯠꯄ ꯑꯣꯏꯔꯁꯤ ꯍꯥꯏꯕ ꯋꯥꯐꯝꯁꯤ ꯊꯝꯖꯔꯒ ꯃꯌꯥꯝ ꯄꯨꯝꯅꯃꯛ ꯑꯃꯨꯛꯀ ꯍꯟꯅ ꯏꯀꯣꯛ ꯅꯣꯟꯖꯔꯤ꯫ Thank you. ꯊꯥꯒꯠꯆꯔꯤ ꯑꯣꯖꯥ꯫ ꯑꯩꯈꯣꯏ ꯃꯈꯥ ꯇꯥꯔꯛꯄ ꯑꯁꯤꯗꯤ ꯑꯩꯈꯣꯏ ꯗꯥꯏꯂꯣꯛ ꯑꯝꯇꯪ ꯇꯧꯖꯒꯦ꯫ ꯍꯌꯦꯡꯗꯤ ꯀꯝꯄꯣꯔꯗꯨ ꯃꯨꯜꯂꯒ ꯇꯨꯔꯦꯟꯗ ꯄꯨꯊꯔꯒ ꯁꯨꯒꯦ, ꯂꯩꯀꯥꯏ ꯋꯥꯊꯣꯛ ꯑꯣꯏꯔꯒ ꯑꯣꯏ, ꯉꯥ ꯁꯤꯔꯒ ꯁꯤ, ꯈꯪꯒꯅꯤ꯫ ꯌꯥꯝꯕꯨꯡ ꯕꯁꯟꯇ ꯂꯥꯛꯑꯦ꯫ ꯋꯥꯍꯩꯁꯤꯅ ꯅꯤꯡꯁꯤꯡꯍꯜꯂꯤ ꯊꯣꯏꯊꯣꯏ꯫ ꯃꯤꯌꯥꯝꯅ ꯃꯣꯝꯕꯤ ꯍꯥꯏꯔꯒ ꯍꯦꯟꯅ ꯈꯪꯅꯕ ꯊꯣꯉꯥꯝ ꯊꯣꯏꯊꯣꯏ ꯗ꯭ꯔꯃꯥꯒꯤ ꯃꯃꯤꯡ ꯂꯩꯔꯕꯤ ꯑꯥꯔꯇꯤꯁ ꯑꯃꯅꯤ꯫ ꯑꯥꯔꯇꯤꯁ ꯑꯃ ꯑꯣꯏꯕꯇ ꯅꯠꯇꯅ ꯐꯤꯜꯝꯒꯤ ꯇꯥꯏꯕꯪꯗ ꯑꯔꯪꯕ ꯊꯋꯥꯟꯃꯤꯆꯥꯛ ꯑꯃꯒꯨꯝꯕꯅꯤ꯫ ꯃꯥꯏꯊꯣꯡ ꯌꯥꯝꯕꯤ ꯊꯣꯏꯊꯣꯏꯅ ꯏꯃꯥ ꯆꯤꯡꯍꯤ ꯁꯤꯖꯤꯟꯅꯕꯗ ꯊꯃꯣꯏꯗ ꯀꯔꯤ ꯐꯥꯎꯕꯒꯦ ꯍꯥꯏꯕꯗꯨ ꯁꯣꯏꯗꯅ ꯇꯥꯕ ꯐꯪꯕꯤꯔꯒꯅꯤ꯫ ꯀꯧꯁꯤꯟꯖꯔꯤ ꯏꯃꯥ ꯊꯣꯏꯊꯣꯏ꯫ ꯉꯁꯤꯒꯤ ꯏꯃꯥ ꯆꯤꯡꯍꯤꯁꯤ ꯎꯔꯒ ꯃꯣꯃꯣꯟ ꯃꯣꯃꯣꯟ ꯅꯣꯛꯇꯅ ꯊꯃꯣꯏꯁꯦ ꯏꯪ ꯏꯪ ꯂꯥꯎꯅ ꯂꯥꯛꯅꯔꯤꯕ ꯃꯌꯥꯝ ꯄꯨꯝꯅꯃꯛꯄꯨ ꯑꯍꯥꯟꯕ ꯑꯣꯏꯅ ꯁ꯭ꯔꯤꯃꯇꯤ ꯊꯣꯉꯥꯝ ꯅꯤꯉꯣꯜ ꯊꯣꯛꯆꯣꯝ ꯑꯣꯡꯕꯤ ꯊꯣꯏꯊꯣꯏ, ꯃꯤꯌꯥꯝꯅ ꯊꯣꯟꯕꯤꯕ ꯃꯤꯡꯗꯨꯅꯤ, ꯃꯣꯝꯕꯤꯅ ꯄꯨꯝꯅꯃꯛꯄꯨ ꯇꯔꯥꯝꯅ ꯑꯣꯛꯆꯔꯤ꯫ ꯌꯥꯝ ꯅꯨꯡꯉꯥꯏꯖꯩ꯫ ꯆꯤꯡꯍꯤ ꯂꯨꯕ ꯅꯨꯃꯤꯠꯁꯤꯗꯤ ꯏꯁꯥꯁꯦ ꯃꯣꯟ ꯃꯣꯟ ꯂꯥꯎꯕꯖꯥꯠꯅꯤ꯫ ꯀꯔꯤꯒꯤꯅꯣ ꯍꯥꯏꯕꯗ ꯁꯝꯗꯨꯅ ꯐꯥꯗꯣꯔꯛꯇ꯭ꯔꯕꯅꯤꯅ ꯏꯁꯥꯁꯦ ꯏꯈꯠ ꯈꯠꯇꯕ꯫ ꯁꯝꯄꯨ ꯂꯨꯕ ꯅꯨꯃꯤꯠꯇꯗꯤ ꯈꯠꯂꯤ ꯈꯠꯂꯤ ꯐꯔꯥ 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 ꯂꯥꯎꯕꯒꯨꯝꯕ ꯑꯃ꯫ ꯑꯗꯨꯒ ꯆꯤꯡꯍꯤ ꯂꯨꯔꯒ ꯂꯥꯛꯄꯁꯤꯗꯤ ꯁꯥꯏꯅꯣꯜꯒꯁꯦ ꯈꯪꯗꯦ, ꯃꯣꯃꯣꯟ ꯃꯣꯃꯣꯟ ꯅꯣꯛꯅꯤꯡꯕ, ꯊꯃꯣꯏꯁꯦ ꯏꯪ ꯏꯪ ꯂꯥꯎꯕꯣꯏ ꯅꯤꯡꯉꯤ꯫ ꯍꯥꯟꯅꯗꯒꯤ ꯂꯩꯔꯛꯂꯤꯉꯩ ꯃꯔꯛꯁꯤꯗ ꯏꯃꯥ ꯆꯤꯡꯍꯤꯅ ꯑꯃꯨꯛ ꯂꯥꯛꯁꯤꯜꯂꯦ ꯏꯅꯥꯛꯁꯤꯗ꯫ ꯌꯨꯝꯊꯣꯡ ꯌꯨꯝꯊꯣꯡꯁꯤ ꯈꯨꯗꯤꯡꯃꯛꯇ ꯑꯩꯈꯣꯏ ꯑꯣꯖꯥꯁꯤꯅ ꯆꯠꯇꯅ, "ꯅꯣꯏꯕꯨ ꯏꯃꯥ ꯆꯤꯡꯍꯤ ꯂꯨꯅꯦ, ꯃꯃꯜ ꯁꯨꯛꯂꯧ ꯂꯧꯗꯅ ꯄꯪꯄꯤꯗ ꯄꯤꯕꯁꯤꯕꯨ ꯀꯗꯥꯏꯗꯒꯤ ꯇꯥꯔꯛꯄ ꯁꯦꯜꯅ ꯁꯨꯡꯉꯛꯄꯅꯣ ꯈꯪꯗꯦ꯫ ꯆꯤꯡꯍꯤꯗꯨꯃꯗꯤ ꯂꯦꯝꯅ ꯂꯧꯔꯛꯑꯝꯕ ꯌꯥꯏ, ꯑꯗꯨꯕꯨ ꯄꯥꯇ꯭ꯔꯗꯨꯗꯤ ꯀꯗꯥꯏꯗꯩꯅꯣ? ꯁꯣꯏꯗꯅ ꯁꯦꯟ ꯀꯗꯥꯏꯗꯩꯅꯣꯝꯗꯤ ꯂꯥꯛꯑꯝꯗꯧ ꯃꯥꯜꯂꯦꯕ"꯫ ꯑꯗꯨꯃꯥꯏꯅ ꯇꯧꯔꯒ ꯃꯤꯄꯨꯝ ꯈꯨꯗꯤꯡꯃꯛꯇ ꯈꯨꯗꯣꯜ ꯇꯝꯕꯤꯕꯗꯒꯤ ꯉꯁꯤꯗꯤ ꯃꯅꯤꯄꯨꯔ ꯈꯛꯇ ꯅꯠꯇꯅ ꯑꯇꯣꯞꯄ ꯃꯤꯔꯩꯕꯥꯛ ꯃꯤꯔꯝꯗꯝ ꯐꯥꯎꯕ ꯆꯤꯡꯍꯤꯒꯤ ꯃꯅꯝꯁꯦ ꯂꯣꯏꯅꯕ ꯆꯦꯜꯂꯕ꯭ꯔꯥ ꯍꯥꯏꯗꯅ ꯈꯜꯂꯤ꯫ ꯑꯗꯨꯒ ꯃꯁꯤꯕꯨ ꯑꯣꯖꯥ ꯈꯛꯇ ꯅꯠꯇꯅ ꯃꯤꯡ ꯑꯣꯏꯅ ꯍꯪꯒꯠꯆꯕꯗ ꯏꯇꯤꯛ ꯏꯄꯥ ꯑꯣꯏꯖꯗꯦ ꯑꯣꯖꯥꯒꯤ ꯃꯤꯡꯁꯦ꯫ ꯑꯗꯨꯒ ꯁꯦꯝ ꯁꯥꯕꯤꯔꯤꯕ, ꯌꯥꯎꯕꯤꯔꯤꯕ ꯄ꯭ꯔꯗꯛꯁꯟ ꯇꯤꯝꯗ ꯌꯥꯎꯔꯤꯕ ꯈꯨꯗꯤꯡꯃꯛꯄꯨꯁꯨ ꯊꯧꯅꯥ ꯍꯥꯞꯆꯔꯤ꯫ ꯌꯥꯝꯅ ꯅꯨꯡꯉꯥꯏꯖꯩ ꯉꯁꯤ ꯑꯩꯈꯣꯏ ꯃꯌꯥꯝ ꯄꯨꯟꯃꯤꯟꯅꯗꯅ, ꯅꯣꯛꯐꯦꯠ ꯅꯣꯛꯐꯦꯠ ꯇꯧꯗꯅ, ꯑꯅꯧ ꯑꯅꯧꯕ ꯏꯃꯥꯟꯅꯕ, ꯃꯔꯨꯞ ꯃꯄꯥꯡ, ꯑꯔꯤꯕ ꯈꯨꯗꯤꯡꯃꯛ ꯎꯅꯍꯟꯕꯤꯕ ꯑꯣꯖꯥꯕꯨꯁꯨ ꯊꯥꯒꯠꯆꯩ꯫ ꯆꯤꯡꯍꯤ ꯂꯨꯕꯤꯌꯨ, ꯊꯃꯣꯏ ꯏꯪꯕꯤꯌꯨ, ꯁꯥꯎꯅꯤꯡꯕ ꯐꯥꯖꯤꯟꯕꯤꯌꯨ ꯍꯥꯏꯕꯁꯦ ꯆꯤꯡꯍꯤꯅꯅꯤ ꯍꯥꯏꯗꯅ ꯃꯌꯥꯝꯅꯁꯨ ꯇꯝꯕꯤꯔꯝꯕꯁꯦ ꯌꯥꯝ ꯅꯨꯡꯉꯥꯏꯖꯩ꯫ ꯑꯩꯒꯤ ꯏꯅꯥꯎ ꯍꯣꯃꯦꯁꯣꯔꯤꯅ ꯉꯁꯥꯏ ꯍꯥꯏꯕꯗꯣ, ꯆꯤꯡꯍꯤ ꯂꯨꯔꯤꯉꯩ ꯃꯇꯝꯗꯗꯤ ꯍꯤꯛꯀ ꯌꯥꯝ ꯂꯩꯌꯦꯅ꯫ ꯆꯨꯝꯃꯤ꯫ ꯃꯃꯥꯡꯉꯩꯗꯗꯤ ꯑꯩꯁꯦ ꯍꯤꯛ ꯌꯥꯝ ꯂꯩꯔꯛꯏ꯫ ꯇꯧꯕꯇꯕꯨ ꯁ꯭ꯀꯨꯜꯒ ꯀꯥꯔꯤꯉꯩꯁꯤꯗ ꯕꯦꯅꯤ ꯇꯪꯈꯥꯏꯒ ꯌꯥꯝ ꯂꯣꯟꯅꯤꯡꯉꯦ, ꯁꯝꯁꯦ ꯌꯥꯝ ꯆꯥꯎꯋꯤ ꯀꯣꯛꯁꯤꯀꯣ꯫ ꯑꯗꯣ ꯍꯤꯀꯨꯁꯤꯅꯅꯦ ꯌꯥꯝ ꯂꯩꯕꯅꯤꯅꯕꯀꯣ, ꯕꯦꯅꯤ ꯇꯪꯈꯥꯏꯁꯦ ꯂꯣꯟꯕ ꯐꯪꯉꯛꯇꯦꯕ꯫ ꯌꯥꯝ ꯏꯀꯥꯏꯖꯕꯗꯣ꯫ ꯑꯗꯣ ꯁꯨꯝ ꯈꯜꯂꯨꯔꯒ ꯍꯧꯖꯤꯛꯁꯤꯗ ꯊꯤꯒꯠꯂꯀꯥꯟꯗꯗꯤ ꯑꯇꯩꯗ ꯑꯣꯏꯔꯝꯗ꯭ꯔꯦ, ꯃꯁꯦ ꯗꯣꯁꯇ ꯂꯩꯔꯝꯃꯤ꯫ ꯗꯣꯁ ꯍꯥꯏꯕꯗꯤ ꯆꯤꯡꯍꯤꯗꯣ ꯃꯃꯥꯡꯉꯩꯗꯗꯤ ꯑꯩꯈꯣꯏꯗꯤ ꯍꯦꯛꯇ ꯆꯨꯝꯕꯒ ꯖꯣꯔꯣꯇ ꯂꯨꯔꯝꯕ, ꯑꯗꯨꯅ ꯑꯃꯨꯛꯁꯨ ꯐꯨꯠꯂꯒ ꯃꯅꯥ ꯃꯁꯤꯡꯒꯤ ꯗꯣꯁ ꯈꯪꯗꯦ ꯀꯌꯥꯝ ꯍꯥꯞꯀꯅꯦꯕ꯫ ꯈꯣꯡꯖꯥꯏ ꯅꯥꯄꯤ ꯈꯔ ꯌꯥꯝꯅ ꯂꯩꯕ ꯅꯨꯃꯤꯠꯇꯅ ꯈꯣꯡꯖꯥꯏ ꯅꯥꯄꯤ ꯈꯔ ꯌꯥꯝꯅ ꯍꯦꯛ ꯐꯨꯠꯄ, ꯍꯩꯕꯤ ꯃꯅꯥ ꯊꯦꯡꯅꯕ ꯃꯇꯝꯗꯅ ꯍꯩꯕꯤ ꯃꯅꯥꯅ ꯈꯔ ꯍꯦꯟꯅ ꯇꯧꯕ, ꯑꯗꯣ ꯑꯃꯨꯛꯁꯨ ꯐꯨꯠꯆꯜꯂꯤ, ꯍꯩꯗꯣꯛꯇ ꯑꯃꯨꯛꯁꯨ ꯐꯨꯠꯆꯟꯕꯅꯤꯅ ꯃꯅꯤꯡꯗꯣ ꯅꯪ ꯅꯪ ꯂꯥꯎꯔꯕꯅꯤꯅ ꯂꯨꯄꯧ ꯂꯩꯔꯛꯄ꯫ ꯍꯧꯖꯤꯛꯇ ꯑꯣꯖꯥꯒꯤ ꯃꯆꯜ ꯃꯌꯥꯝꯁꯤꯅ ꯁꯨꯛ ꯆꯥꯎꯕ ꯆꯐꯨ ꯑꯃꯗ ꯃꯅꯥ ꯃꯉꯥ ꯍꯥꯞꯀꯅꯤ, ꯑꯁꯤ ꯑꯍꯨꯝ ꯍꯥꯞꯄꯨ, ꯇꯔꯨꯛ ꯍꯥꯞꯄꯨ ꯍꯥꯏꯕꯁꯦ ꯈꯪꯂꯒ ꯇꯧꯔꯛꯄꯗꯨꯅꯅꯦꯕ ꯆꯤꯡꯍꯤꯒꯤ ꯃꯒꯨꯟ ꯍꯦꯟꯒꯠꯂꯛꯂꯤꯁꯦ꯫ ꯌꯥꯝ ꯅꯨꯡꯉꯥꯏ ꯉꯁꯤ ꯏꯃꯥ ꯆꯤꯡꯍꯤꯒꯤ 9ꯂꯛ ꯁꯨꯕ ꯃꯄꯣꯛ ꯅꯨꯃꯤꯠꯁꯤꯗ ꯑꯩꯈꯣꯏ ꯃꯌꯥꯝ ꯎꯅꯕꯁꯤꯅ ꯃꯔꯝ ꯑꯣꯏꯔꯒ ꯅꯧꯔꯤ, ꯌꯥꯝꯅ ꯄꯤꯛꯆꯔꯤꯕ ꯑꯉꯥꯡꯅꯤ, ꯆꯍꯤ 9꯫ ꯑꯗꯨꯅ ꯃꯇꯝ ꯁꯥꯡꯅ ꯂꯩꯁꯥꯕꯤ ꯄꯥꯈꯪ ꯐꯥꯗꯅ ꯑꯍꯜ ꯂꯃꯟ ꯑꯣꯏꯕ ꯉꯝꯍꯟꯁꯤ ꯍꯥꯏꯕꯁꯦ ꯑꯩꯈꯣꯏ ꯇꯤꯟꯕꯤꯔꯤꯕ ꯃꯌꯥꯝꯁꯤꯅ ꯑꯣꯏꯍꯟꯒꯗꯕꯅꯦꯕ꯫ ꯑꯩꯈꯣꯏ ꯃꯌꯥꯝꯅ ꯁꯤꯖꯤꯟꯅꯗ꯭ꯔꯗꯕꯨ ꯀꯗꯥꯏꯗꯒꯤ ꯑꯣꯏꯗꯣꯏꯅꯣ? 10ꯁꯨꯕ ꯆꯍꯤ ꯂꯥꯛꯑꯣꯏꯌꯦꯕ꯫ ꯑꯗꯨꯅ ꯑꯩꯈꯣꯏ ꯃꯌꯥꯝꯁꯦ ꯆꯤꯡꯍꯤ ꯁꯤꯖꯤꯟꯅꯁꯤ, ꯈꯪꯅ ꯆꯥꯟꯅꯕ ꯃꯤꯁꯤꯡꯗꯁꯨ ꯄꯥꯎꯖꯦꯜ ꯄꯤꯁꯤ꯫ ꯆꯤꯡꯍꯤ ꯂꯨꯋꯣ ꯃꯤ, ꯅꯣꯏ ꯆꯤꯡꯍꯤꯗꯣ ꯐꯨꯠꯄ ꯉꯝꯍꯧꯗ꯭ꯔꯒꯅꯦ ꯏꯃꯥ ꯆꯤꯡꯍꯤ ꯂꯩꯌꯣ, ꯑꯅꯛꯄ ꯗꯨꯀꯥꯟꯗ ꯂꯣꯏ ꯐꯪꯉꯕꯅꯦ ꯍꯥꯏꯕ ꯄꯥꯎꯖꯦꯜꯁꯦ ꯄꯤꯅꯤꯡꯉꯤ꯫ ꯏꯃꯥ ꯆꯤꯡꯍꯤ ꯁꯤꯖꯤꯟꯅꯕꯤꯌꯨ, ꯌꯨꯝꯒꯤ ꯆꯤꯡꯍꯤꯁꯨ ꯁꯤꯖꯤꯟꯅꯕꯤꯌꯨ꯫ ꯁꯝꯄꯨꯗꯣ ꯁꯦꯟ ꯌꯥꯝ ꯇꯤꯡꯕꯅꯦ꯫ ꯑꯗꯨꯒꯤ ꯃꯍꯨꯠꯇ ꯆꯤꯡꯍꯤꯁꯦ ꯅꯨꯃꯤꯗꯥꯡꯗ ꯂꯧꯕꯤꯔꯣ, ꯑꯗꯨꯒ ꯃꯅꯤꯡꯗꯨ ꯌꯥꯎꯍꯟꯗꯅ ꯏꯔꯨꯗꯨ ꯉꯥꯛꯇꯗ ꯑꯩꯒꯤ ꯉꯝꯖꯕ ꯃꯅꯥ ꯃꯁꯤꯡ ꯑꯃꯅꯤꯗꯪ ꯑꯣꯏꯔꯒꯁꯨ ꯀꯥꯕꯛ ꯁꯧꯍꯜꯂꯒ ꯂꯨꯊꯣꯛꯄꯤꯌꯨ, ꯆꯤꯡꯍꯤ ꯑꯐꯨꯠꯄꯅꯤ ꯈꯜꯂꯣ꯫ ꯑꯗꯨ ꯏꯃꯥ ꯆꯤꯡꯍꯤꯃꯛ ꯅꯠꯇ꯭ꯔꯕꯁꯨ ꯌꯨꯝꯒꯤ ꯆꯤꯡꯍꯤꯁꯨ ꯑꯗꯨꯃꯛ ꯂꯤꯕꯤꯌꯨ꯫ ꯑꯗꯨꯅ ꯀꯣꯛꯁꯦ ꯏꯪꯉꯒꯗꯤ ꯋꯥꯈꯜ ꯊꯣꯛꯏ ꯍꯥꯏꯗꯅ ꯉꯁꯤꯒꯤ ꯁ꯭ꯀꯣꯂꯥꯔ ꯃꯌꯥꯝꯁꯤꯅ ꯍꯥꯏꯕꯤꯔꯝꯕꯗꯨꯃꯛꯅꯤ꯫ ꯑꯗꯨꯅ ꯌꯥꯔꯒꯗꯤ ꯀꯣꯛ ꯏꯪꯅ, ꯊꯃꯣꯏ ꯏꯪꯅ, ꯃꯣꯃꯣꯟ ꯃꯣꯃꯣꯟ ꯅꯣꯛꯅ ꯖꯣꯏ ꯇꯧꯃꯤꯟꯅꯁꯤ꯫ ꯈꯨꯗꯤꯡꯃꯛꯁꯦ ꯁꯥꯎꯔꯒ ꯖꯣꯏ ꯇꯧꯕꯕꯨꯗꯤ ꯏꯪꯅ ꯖꯣꯏ ꯇꯧꯕꯅ ꯆꯨꯝꯒꯅꯤ ꯍꯥꯏꯕ ꯋꯥꯈꯜꯂꯣꯟꯁꯤ ꯊꯝꯖꯒꯦ꯫ ꯉꯁꯤꯒꯤꯗꯃꯛꯇꯗꯤ ꯇꯦꯟꯁꯤꯟꯖꯔꯤ꯫ ꯊꯥꯒꯠꯆꯔꯤ꯫ ꯑꯀꯥꯁꯕꯥꯅꯤ ꯏꯝꯐꯥꯜꯒꯤ ꯃꯒꯨꯟ ꯂꯩꯔꯕ ꯑꯦꯅꯥꯎꯟꯁꯔ ꯑꯃꯅ ꯏꯃꯥ ꯆꯦꯡꯍꯤꯕꯨ ꯁꯤꯡꯊꯥꯕꯒꯤ ꯋꯥꯔꯣꯜꯅꯤ ꯃꯊꯪꯗ ꯇꯥꯕꯤꯒꯗꯧꯔꯤꯕꯁꯤ꯫ ꯏꯀꯥꯏ ꯈꯨꯝꯅꯖꯔꯤꯕ R.K. ꯂꯣꯀꯦꯁꯅꯥ ꯃꯐꯝ ꯑꯁꯤꯗ ꯂꯦꯡꯁꯤꯟꯕꯤꯔꯛꯅꯕ ꯅꯣꯂꯨꯛꯅ ꯀꯧꯁꯤꯟꯖꯔꯤ꯫ ꯑꯍꯥꯟꯕꯃꯛꯇꯗ ꯉꯁꯤꯒꯤ ꯃꯥꯄꯜꯁꯨꯕ ꯆꯦꯡꯍꯤꯒꯤ ꯐꯥꯎꯟꯗꯦꯁꯟ ꯗꯦ ꯅꯨꯃꯤꯠꯇ ꯂꯦꯡꯕꯤꯔꯛꯂꯤꯕ ꯏꯃꯤꯅꯦꯟꯠ Hello, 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 hello. ꯂꯥꯏꯕꯛ ꯊꯤꯕꯅꯤ, ꯇꯥꯟ ꯆꯥꯅ ꯃꯩꯁꯨ ꯃꯨꯠꯊꯣꯛꯈ꯭ꯔꯦ꯫ ꯑꯗꯨꯕꯨ ꯊꯥꯒꯠꯆꯔꯤ꯫ ꯍꯧꯖꯤꯛ ꯍꯧꯖꯤꯛꯁꯤ ꯁꯤꯡꯖꯃꯩ 360ꯅꯁꯨ ꯂꯥꯏꯚ ꯊꯥꯕꯤꯔꯤꯕꯅꯤ, ꯊꯥꯒꯠꯄ ꯐꯣꯡꯗꯣꯛꯆꯔꯤ꯫ ꯑꯩ ꯏꯁꯥꯃꯛꯁꯤ 1980ꯒꯤ ꯃꯥꯔꯆꯀꯤ ꯇꯥꯡ 20ꯗ ꯄꯣꯛꯆꯕ ꯃꯤꯁꯛ ꯑꯃꯅꯤ꯫ ꯍꯧꯖꯤꯛꯁꯤ ꯆꯍꯤ 45ꯔꯣꯝ ꯁꯨꯔꯦ꯫ ꯑꯩꯅ ꯀ꯭ꯂꯥꯁ 5, 6ꯀꯤ ꯃꯇꯝꯗꯒꯤ ꯍꯧꯖꯔꯒ ꯑꯩꯅ ꯆꯤꯡꯍꯤꯁꯤ ꯂꯦꯞꯇꯅ ꯑꯗꯨꯃꯛ ꯂꯨꯗꯨꯅ ꯂꯥꯛꯆꯈꯤ꯫ ꯃꯇꯝꯗꯨꯗ ꯑꯩꯈꯣꯏꯒꯤ ꯂꯩꯀꯥꯏꯗ ꯐꯪꯗꯕ ꯆꯤꯡꯍꯤ ꯃꯆꯜ ꯈꯔ ꯂꯩ꯫ ꯈꯨꯗꯝ ꯑꯣꯏꯅ, ꯈꯥꯃꯦꯂꯥꯒꯨꯝꯕ, ꯀꯦꯒꯦ ꯑꯉꯥꯡꯕꯒꯨꯝꯕ ꯍꯥꯏꯔꯤꯕ ꯃꯆꯜꯁꯤꯡ ꯑꯁꯤꯃꯗꯤ ꯑꯩꯅ ꯈꯪꯖꯔꯛꯇꯦ꯫ ꯑꯗꯨꯒ ꯂꯦꯞꯇꯅ ꯁꯨꯝ ꯂꯨꯔꯛꯄꯗꯒꯤ ꯋꯥꯈꯜꯗ ꯁꯨꯝ ꯈꯜꯂꯤ ꯑꯩꯅ, ꯃꯁꯤꯒꯤ ꯆꯦꯡꯍꯤꯁꯤ ꯃꯌꯥꯜ ꯊꯤꯕ, ꯐꯨꯠꯄ ꯌꯥꯝꯅ ꯊꯕꯛ ꯆꯪꯕꯅꯤꯅ, ꯔꯦꯗꯤꯃꯦꯗꯇꯒ ꯊꯣꯛꯑꯗꯤ ꯐꯔꯅꯤꯗ ꯍꯥꯏꯕ ꯋꯥꯈꯜ ꯑꯃꯈꯛ ꯑꯩꯅ ꯁꯨꯝ ꯈꯟꯈꯤ꯫ ꯑꯗꯨꯕꯨ ꯂꯥꯏꯕꯛ ꯐꯕꯗꯒꯤ, ꯏꯁꯣꯔꯒꯤ ꯊꯧꯖꯥꯜꯗꯒꯤ ꯄꯥꯕꯨꯡ ꯕꯤꯔꯦꯟꯗ꯭ꯔꯁꯤꯅ ꯇꯧꯕꯤꯔꯒ ꯔꯦꯗꯤꯃꯦꯗꯀꯤ ꯆꯤꯡꯍꯤ ꯑꯃ ꯕꯣꯇꯜ ꯑꯣꯏꯅ ꯐꯪꯍꯟꯕꯤꯈꯤ꯫ ꯃꯁꯤꯒꯤꯗꯃꯛꯇ ꯊꯥꯒꯠꯄ ꯐꯣꯡꯗꯣꯛꯆꯔꯤ꯫ ꯑꯗꯨꯒ ꯃꯃꯥꯡꯗ ꯇꯣꯉꯥꯟ ꯇꯣꯉꯥꯟꯕ ꯆꯦꯡꯍꯤꯕꯨ ꯁꯤꯖꯤꯟꯕꯤꯕ ꯃꯤꯑꯣꯏ ꯈꯨꯗꯤꯡꯃꯛꯅ ꯐꯤꯗꯕꯦꯛ ꯃꯇꯦꯛ ꯃꯇꯦꯛ ꯂꯣꯏꯅꯃꯛ ꯄꯤꯕꯤꯈꯤ꯫ ꯃꯗꯨꯒꯤ ꯃꯔꯛꯇ ꯌꯥꯎꯈꯤꯗꯕ ꯄꯣꯏꯟ ꯑꯃꯈꯛꯇꯪ ꯑꯩ ꯊꯦꯠꯆꯤꯟꯖꯒꯦ꯫ ꯐꯤꯂꯝꯒꯤ ꯄꯔꯁꯅꯦꯂꯤꯇꯤꯗ ꯌꯥꯝꯅ ꯁꯛꯅꯥꯏꯔꯕ, ꯑꯩꯈꯣꯏ ꯃꯌꯥꯝꯅ ꯏꯃꯥ ꯄꯤꯁꯛ ꯍꯥꯏꯅ ꯈꯪꯅꯈꯤꯕ, ꯂꯥꯏꯔꯝꯂꯦꯟꯗ ꯂꯩꯈ꯭ꯔꯕ ꯏꯃꯥ ꯑꯗꯨꯅ ꯍꯥꯏꯕꯤꯔꯝꯕ ꯌꯥꯝꯅ ꯐꯖꯕ ꯄꯥꯎꯇꯥꯛ ꯑꯃꯈꯛ ꯃꯌꯥꯝꯗ ꯄꯥꯎꯗꯝꯖꯒꯦ꯫ ꯍꯥꯏꯔꯤꯕ ꯄꯥꯎꯇꯥꯛ ꯑꯁꯤ ꯀꯗꯥꯏꯗꯒꯤ ꯂꯧꯍꯧꯕꯅꯣ ꯍꯥꯏꯕꯗꯨ ꯑꯩ ꯍꯥꯏꯖꯒꯦ꯫ ꯑꯀꯥꯁꯕꯥꯅꯤ ꯏꯝꯐꯥꯜꯒꯤ ꯏꯟꯇꯔꯚ꯭ꯌꯨ ꯑꯃꯗ ꯏꯕꯣꯛ ꯄꯤꯁꯛ, ꯃꯌꯥꯝꯅ ꯏꯃꯥ ꯄꯤꯁꯛ ꯍꯥꯏꯅ ꯈꯪꯅꯕ ꯏꯃꯥꯁꯤꯅ ꯍꯥꯏꯕꯤꯔꯝꯃꯤ, ꯆꯤꯡꯍꯤ ꯂꯨꯕꯁꯤꯅ ꯑꯩꯈꯣꯏꯒꯤ ꯁꯝ ꯐꯕꯇ ꯅꯠꯇꯅ ꯑꯩꯈꯣꯏꯒꯤ ꯃꯥꯏꯁꯨ ꯃꯥꯍꯤꯡ ꯀꯥꯗꯕ, ꯀꯨꯆꯨ ꯀꯨꯃꯦꯟꯁꯨ ꯇꯔꯨ ꯇꯅꯥꯟꯅ ꯂꯩꯕꯒꯤ ꯃꯇꯥꯡ ꯑꯃꯈꯛ ꯄꯟꯕꯤꯔꯛꯈꯤ꯫ ꯃꯗꯨꯃ ꯃꯌꯥꯝꯅ ꯉꯁꯥꯏꯗꯒꯤ ꯄꯟꯕꯤꯈꯤꯕ ꯄꯣꯏꯟꯠꯁꯤꯡꯒꯤ ꯃꯊꯛꯇ ꯑꯩꯅ ꯊꯦꯠꯆꯤꯟꯖꯕꯅꯤ꯫ ꯑꯗꯨꯒ ꯂꯣꯏꯅ ꯂꯣꯏꯅꯅ ꯍꯥꯏꯔꯤꯕ ꯆꯦꯡꯍꯤ ꯃꯆꯜ ꯄꯥꯕꯨꯡꯅ ꯁꯤꯗ ꯃꯌꯥꯝꯗ ꯄꯤꯕꯤꯔꯤꯕ ꯃꯆꯜꯁꯤ ꯑꯩꯅ ꯌꯥꯝꯅ ꯀꯨꯞꯅ ꯗꯥꯏꯔꯤꯗ ꯂꯣꯏꯅ ꯏꯊꯣꯛꯆꯩ꯫ ꯍꯥꯏꯔꯤꯕ ꯃꯆꯜ ꯃꯌꯥꯝꯁꯦ ꯃꯁꯤꯗ ꯌꯥꯎꯗꯕ ꯈꯔꯁꯨ ꯂꯩ, ꯃꯈꯣꯏꯁꯤꯡ ꯑꯗꯨꯗꯤ ꯑꯩ ꯇꯣꯉꯥꯟꯅ ꯏꯊꯣꯛꯆꯔꯦ꯫ ꯍꯅꯨꯔꯩꯒꯨꯝꯕ, ꯄꯨꯡꯗꯣꯟꯒꯨꯝꯕ, ꯆꯝꯄ꯭ꯔꯥꯒꯨꯝꯕ ꯍꯥꯏꯔꯤꯕ ꯃꯆꯜꯁꯤꯡ ꯑꯃꯗꯤ ꯁꯤꯗ ꯑꯩꯈꯣꯏꯅ ꯊꯦꯡꯅꯖꯗꯦ, ꯑꯗꯨꯕꯨ ꯌꯥꯎꯗꯤ ꯌꯥꯎꯋꯦ ꯍꯥꯏ ꯄꯥꯕꯨꯡꯅ꯫ ꯑꯗꯨꯒ ꯃꯇꯝ ꯑꯃ ꯑꯩꯈꯣꯏꯅ ꯆꯦꯡꯍꯤ ꯂꯨꯕ ꯃꯇꯝꯗ ꯑꯩꯈꯣꯏꯒꯤ ꯕꯇꯟ ꯕ꯭ꯔꯁ ꯍꯥꯏꯅ ꯈꯪꯅꯕ ꯄꯥꯝꯕꯤ ꯑꯃꯈꯛꯇꯒꯤ ꯃꯅꯥꯁꯤ ꯃꯅꯝ ꯅꯨꯡꯁꯤꯅ ꯑꯩꯈꯣꯏꯅ ꯍꯥꯞꯆꯩ꯫ ꯑꯗꯨꯒ ꯅꯣꯡꯃ ꯑꯩꯅ ꯁꯥꯔ ꯕꯤꯔ ꯀꯨꯃꯥꯔꯗ, ꯔꯦꯗꯤꯑꯣꯒꯤ ꯊꯧꯔꯝ ꯑꯃꯈꯛ ꯏꯕꯥꯅꯤꯁꯤ ꯁꯤꯔꯤꯌꯦꯜ ꯑꯃꯗ ꯃꯦꯗꯤꯁꯤꯅꯦꯜ ꯄ꯭ꯂꯥꯟꯒꯤ ꯃꯔꯝꯗ ꯅꯦꯔꯦꯁꯟ ꯇꯧꯕꯒꯤ ꯃꯇꯥꯡꯗ ꯑꯩꯅ ꯍꯪꯖꯈꯤ ꯁꯥꯔ ꯕꯤꯔ ꯀꯨꯃꯥꯔꯗ, "ꯁꯥꯔ, ꯍꯧꯖꯤꯛꯀꯤ ꯕꯂꯞ ꯂꯩꯗꯣ ꯑꯗꯨꯒꯤ ꯃꯅꯥꯗꯣ ꯆꯤꯡꯍꯤ ꯐꯨꯠꯄꯗ ꯁꯤꯖꯤꯟꯅꯩ, ꯅꯣꯕꯥꯞ ꯃꯅꯥꯒꯨꯝꯕꯁꯨ, ꯑꯗꯨ ꯍꯧꯖꯤꯛ ꯃꯁꯤꯗ ꯍꯥꯞꯇꯕꯒꯤ ꯃꯔꯝ ꯀꯔꯤꯅꯣ?" ꯍꯪꯕ ꯃꯇꯝꯗ ꯁꯥꯔꯅ ꯍꯥꯏꯕꯤꯔꯛꯈꯤ, "ꯃꯅꯝ ꯅꯨꯡꯁꯤꯕꯒꯤ ꯋꯥꯅꯤ, ꯃꯗꯨ ꯁꯝꯗ ꯌꯥꯝꯅ ꯁꯣꯛꯑꯦ" ꯍꯥꯏꯕ ꯑꯃꯈꯛ, ꯃꯗꯨꯃ ꯈꯪꯖꯈꯤ꯫ ꯑꯗꯨꯒ ꯂꯣꯏꯅ ꯂꯣꯏꯅꯅ ꯅꯨꯄꯥ ꯑꯣꯏꯕꯁꯤꯡꯅ ꯑꯁꯨꯛ ꯌꯥꯝꯅ ꯊꯕꯛ ꯆꯤꯜꯂꯕ ꯃꯇꯝꯁꯤꯗ ꯆꯤꯡꯍꯤ ꯀꯔꯝꯍꯥꯏꯅ ꯂꯨꯒꯅꯤ ꯍꯥꯏꯕꯒꯤ ꯇꯦꯟꯇꯛꯄ ꯇꯤꯞꯁ ꯑꯃꯈꯛꯇꯪ ꯍꯥꯏꯖꯔꯝꯒꯦ꯫ ꯃꯣꯔꯅꯤꯡꯗ ꯑꯩꯅ ꯇꯧꯖꯕꯁꯤ, ꯑꯩ ꯕꯦꯆ ꯑꯅꯤ ꯑꯉꯥꯡ ꯂꯥꯏꯔꯤꯛ ꯇꯥꯛꯆꯩ ꯌꯨꯝꯗ꯫ ꯑꯗꯨ ꯇꯥꯛꯄꯤꯕ ꯂꯣꯏꯔꯕ ꯃꯇꯨꯡꯗ ꯑꯩꯅ ꯑꯣꯐꯤꯁ ꯆꯠꯂꯝꯗꯥꯏꯁꯤꯗ ꯑꯩꯁꯤ ꯒꯥꯔꯤꯁꯤ ꯅꯨꯡꯇꯤꯒꯤ ꯇꯩꯊꯣꯛ ꯅꯥꯟꯊꯣꯛꯄ ꯇꯧꯖꯩ꯫ ꯒꯥꯔꯤ ꯇꯩꯊꯣꯛ ꯅꯥꯟꯊꯣꯛꯇ꯭ꯔꯤꯉꯩꯒꯤ ꯃꯃꯥꯡꯁꯤꯗ ꯀꯣꯛꯁꯤꯗ ꯆꯤꯡꯍꯤꯁꯤ ꯂꯣꯏꯅ ꯅꯣꯏꯁꯜꯂꯅꯤ꯫ ꯑꯗꯨꯒ ꯒꯥꯔꯤ ꯇꯩꯊꯣꯛꯄꯒꯤ ꯃꯤꯅꯤꯠ 10, 15ꯁꯤꯗ ꯍꯥꯏꯔꯤꯕ ꯀꯣꯛꯁꯤꯗ ꯂꯣꯏꯅ ꯆꯨꯞꯁꯟꯈ꯭ꯔꯕ ꯃꯇꯨꯡꯗ, ꯃꯗꯨꯒꯤ ꯏꯔꯨ ꯂꯨꯕ ꯃꯇꯝꯗ ꯆꯨꯞꯁꯟꯕꯗꯨꯃꯅꯦ, ꯒꯥꯔꯤꯁꯨ ꯁꯦꯡꯗꯣꯛꯍꯧꯔꯦ, ꯑꯗꯨꯒ ꯁꯝꯗꯨ ꯐꯖꯅ ꯊꯥꯗꯣꯛꯄ ꯃꯇꯝꯗ ꯃꯗꯨꯒꯤ ꯇꯣꯉꯥꯟꯕ ꯅꯨꯡꯉꯥꯏꯕ ꯑꯃꯈꯛ ꯐꯥꯎꯖꯩ꯫ ꯂꯣꯏꯅ ꯂꯣꯏꯅꯅ ꯑꯩꯈꯣꯏꯅ, ꯑꯩꯁꯦ ꯇꯤꯆꯤꯡ ꯄ꯭ꯔꯣꯐꯦꯁꯟꯗꯁꯨ ꯂꯩꯖꯕꯅꯤ, ꯁ꯭ꯀꯨꯜꯗ ꯀ꯭ꯂꯥꯁꯔꯨꯝꯗ ꯈꯣꯡꯎꯞ ꯇꯣꯡꯉꯒ ꯑꯗꯒꯤ ꯐꯣꯔꯃꯦꯜ ꯁꯥꯔꯠ ꯂꯤꯠꯂꯒ ꯀ꯭ꯂꯥꯁ ꯃꯊꯪ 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 ꯂꯧꯔꯛꯄ ꯃꯇꯝꯗ ꯑꯣꯖꯥ ꯈꯔ ꯑꯃꯗꯤ ꯈꯣꯡꯎꯞꯁꯤ ꯂꯧꯊꯣꯛꯇꯅ ꯈꯣꯡꯌꯥ ꯁꯥꯕꯒꯤ, ꯑꯗꯒꯤ ꯌꯥꯝ ꯊꯤꯅ ꯋꯥꯈꯜ ꯅꯨꯡꯉꯥꯏꯇꯕꯒꯤ, ꯃꯊꯥ ꯁꯥꯕꯒꯤ, ꯀꯣꯛ ꯁꯥꯕꯒꯤ ꯑꯗꯨꯒꯨꯝꯕ ꯑꯣꯄꯤꯅꯤꯌꯟ ꯃꯌꯥꯝ ꯑꯃ ꯁꯤꯌꯔ ꯇꯧꯔꯦ꯫ ꯑꯗꯨꯕꯨ ꯑꯩꯗꯤ ꯆꯦꯡꯍꯤ ꯂꯨꯕꯗꯒꯤ ꯍꯥꯏꯔꯤꯕ ꯄ꯭ꯔꯣꯕ꯭ꯂꯦꯝ ꯑꯗꯨꯃ, ꯀꯣꯛ ꯉꯥꯎꯕꯒꯤ ꯑꯗꯨꯒꯨꯝꯕ ꯄ꯭ꯔꯣꯕ꯭ꯂꯦꯝꯗꯨꯃꯗꯤ ꯑꯩꯒꯤ ꯏꯐꯝꯗ ꯊꯦꯡꯅꯖꯗꯦ꯫ ꯑꯗꯨꯒ ꯂꯣꯏꯅꯅ ꯄꯥꯕꯨꯡꯅ ꯍꯥꯏꯕꯤꯔꯛꯄꯒꯤ ꯃꯇꯨꯡ ꯏꯟꯅ ꯑꯩꯈꯣꯏꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯑꯩꯈꯣꯏꯒꯤ ꯃꯅꯤꯄꯨꯔꯤ ꯈꯪꯗꯕ ꯀꯥꯡꯕꯨꯗꯨꯒꯤ ꯃꯇꯦꯛ ꯑꯃꯇꯪ ꯄꯟꯕꯤꯔꯝꯃꯣꯅ ꯄꯥꯕꯨꯡ ꯕꯤꯔꯦꯟꯗ꯭ꯔꯅ ꯍꯥꯏꯕꯤꯔꯛꯏ꯫ ꯑꯗꯨꯒꯤ ꯃꯇꯥꯡꯗ ꯑꯩ ꯇꯦꯟꯇꯛꯅ ꯑꯃꯇꯪ ꯍꯥꯏꯖꯒꯦ꯫ So, for those people who are listening or who are viewing this YouTube channel, for those people who do not understand Manipuri language, I want to supplement something. The ingredients which are contained in this chinghi are rice water, pogostemon, lemongrass, amla, perilla, goatweed, mugwort, karpur, china rose, castor, mena, parsley, stick daisy, creeping wood sorrel, golden dock, and there are seven important points for using this chinghi. Number one, it prevents from hair fall. Number two, it prevents from dizziness. Sometimes in medical term, it is also known as vertigo. And the third point, it keeps our head cool. And number four, it prevents from dandruff. And number five, it is antidepressant. Number six, it prevents from freckles. Sometimes it is also known as melasma. In Manipuri, it is called ꯍꯌꯤꯡ ꯃꯊꯤ or ꯃꯥꯏꯍꯤꯡ. And the last point is, it prevents from premature graying. Thank you very much. ꯊꯥꯒꯠꯆꯔꯤ ꯑꯣꯖꯥ꯫ ꯑꯩꯈꯣꯏ ꯃꯈꯥ ꯇꯥꯔꯛꯄ ꯑꯁꯤꯗꯤ ꯈꯨꯡꯒꯪꯗꯒꯤ ꯍꯧꯔꯛꯄꯤ, ꯑꯉꯥꯡ ꯑꯣꯏꯔꯤꯉꯩꯗꯒꯤ ꯆꯤꯡꯍꯤꯗ ꯉꯥꯎꯖꯔꯛꯄꯤ, ꯅꯝꯕꯣꯜ ꯑꯦꯜ ꯁꯥꯟꯅꯣꯏ ꯀꯣꯂꯦꯖꯇ ꯑꯦꯁꯤꯁꯇꯦꯟ ꯄ꯭ꯔꯣꯐꯦꯁꯔ ꯑꯣꯏꯔꯤꯕꯤ, ꯁꯛꯅꯥꯏꯔꯕꯤ ꯑꯏꯕꯤ, ꯑꯩꯒꯤ ꯅꯨꯡꯁꯤꯖꯔꯕꯤ ꯏꯅꯦ ꯗꯣꯛꯇꯔ ꯁꯂꯥꯝ ꯁꯥꯟꯇꯤꯕꯂꯥꯅ ꯏꯃꯥ ꯆꯤꯡꯍꯤꯕꯨ ꯀꯔꯝꯅ ꯁꯤꯡꯊꯥꯒꯗꯧꯔꯤ ꯍꯥꯏꯕꯗꯨ ꯊꯋꯥꯏ ꯌꯥꯎꯅ ꯇꯥꯃꯤꯟꯅꯁꯤ꯫ ꯀꯧꯁꯤꯟꯖꯔꯤ ꯑꯩꯒꯤ ꯅꯨꯡꯁꯤꯖꯔꯕꯤ ꯏꯅꯦ ꯗꯣꯛꯇꯔ ꯁꯂꯥꯝ ꯁꯥꯟꯇꯤꯕꯂꯥ꯫ ꯉꯁꯤ ꯑꯁꯤꯒꯨꯝꯂꯕ ꯏꯃꯥ ꯆꯤꯡꯍꯤꯒꯤ 9ꯁꯨꯕ ꯐꯥꯎꯟꯗꯦꯁꯟ ꯗꯦꯒ ꯃꯔꯤ ꯂꯩꯅꯅ ꯑꯩꯈꯣꯏꯒꯤ ꯏꯀꯥꯏ ꯈꯨꯝꯅꯖꯔꯕ ꯃꯥꯡꯗ ꯂꯦꯡꯁꯤꯟꯕꯤꯔꯤꯕ ꯊꯣꯏꯗꯣꯛ ꯍꯦꯟꯗꯣꯛꯅ ꯑꯍꯜ ꯂꯃꯟ, ꯂꯥꯏ ꯒꯨꯔꯨ ꯑꯃꯗꯤ ꯑꯣꯖꯥꯁꯤꯡ, ꯁꯥꯇ꯭ꯔꯁꯤꯡ ꯑꯃꯗꯤ ꯑꯩꯒꯤ ꯃꯔꯨꯞ ꯃꯄꯥꯡ, ꯏꯆꯤꯜ ꯏꯅꯥꯎ ꯈ꯭ꯋꯥꯏ ꯄꯨꯝꯅꯃꯛꯀꯤ ꯃꯐꯝꯗ ꯑꯩꯅ ꯑꯍꯥꯟꯕꯃꯛꯇꯗ ꯀꯣꯛ ꯅꯣꯟꯖꯔꯤ, ꯂꯣꯏꯅꯅ ꯏꯀꯥꯏ ꯈꯨꯝꯅꯕ ꯎꯠꯆꯔꯤ꯫ ꯌꯥꯝꯅ ꯆꯨꯝꯃꯤ, ꯍꯧꯖꯤꯛ ꯑꯣꯖꯥꯅ ꯍꯥꯏꯕꯤꯈꯤꯕ, ꯏꯕꯨꯡꯉꯣꯅ ꯍꯧꯖꯤꯛ ꯂꯥꯎꯊꯣꯛꯄꯗ ꯍꯥꯏꯕꯤꯈꯤꯕ, ꯑꯩꯍꯥꯛꯁꯤ ꯈꯨꯡꯒꯪꯗꯒꯤ ꯍꯧꯖꯔꯛꯄꯅꯤ꯫ ꯑꯗꯨꯅ ꯑꯩꯈꯣꯏꯒꯤ ꯅꯝꯕꯣꯜ ꯀꯕꯣ ꯋꯥꯛꯆꯤꯡꯗꯒꯤ ꯑꯩꯒꯤ ꯄꯣꯛꯐꯝ ꯁꯥꯠꯐꯝꯅꯤ꯫ ꯑꯗꯨꯅ ꯑꯩ ꯑꯣꯖꯥ, ꯑꯩꯒꯤ ꯍꯧꯖꯤꯛ ꯏꯕꯨꯡ ꯑꯣꯖꯥ ꯕꯤꯔꯦꯟꯗ꯭ꯔ ꯑꯁꯤ ꯑꯩꯈꯣꯏꯒꯗꯤ ꯌꯥꯝꯅ ꯅꯛꯅꯖꯕ, ꯑꯗꯨꯒ ꯂꯣꯏꯅꯅ ꯑꯣꯖꯥꯁꯤ ꯑꯩꯈꯣꯏꯒꯤ ꯅꯝꯕꯣꯜ ꯑꯦꯜ ꯁꯥꯟꯅꯣꯏ ꯀꯣꯂꯦꯖꯇ ꯇꯝꯕꯤꯔꯝꯕ, ꯑꯗꯨꯒ ꯑꯩꯁꯨ ꯅꯝꯕꯣꯜ ꯁꯥꯟꯅꯣꯏ ꯀꯣꯂꯦꯖꯇ ꯇꯝꯖꯔꯛꯏ꯫ ꯑꯗꯨꯃꯥꯏꯅ ꯇꯧꯗꯅ ꯏꯕꯨꯡ ꯑꯁꯤ ꯑꯩꯈꯣꯏ ꯏꯔꯦꯡꯕꯝꯗꯒꯤꯅꯤ ꯑꯣꯖꯥꯁꯤꯅ꯫ ꯑꯗꯨꯃꯥꯏꯅ ꯇꯧꯗꯅ ꯑꯩꯈꯣꯏꯁꯤ ꯌꯥꯝꯅ ꯅꯛꯅ ꯃꯔꯤ ꯂꯩꯅꯔꯛꯄ, ꯂꯣꯏꯅꯅ ꯑꯩꯈꯣꯏꯒꯤ ꯑꯣꯖꯥꯅ ꯀꯔꯤꯒꯨꯝꯕ ꯑꯃ ꯇꯧꯕ ꯃꯇꯝꯗ ꯑꯗꯨꯝ ꯇꯥꯊꯣꯛ ꯇꯥꯁꯤꯟ, ꯑꯗꯩ ꯑꯩꯅ ꯀꯔꯤꯒꯨꯝꯕ ꯑꯃ ꯍꯦꯛ ꯏꯕ, ꯑꯗꯒꯤꯗꯤ ꯀꯩꯅꯣ ꯇꯧꯕ ꯃꯇꯝꯗ ꯑꯗꯨꯝ ꯑꯣꯖꯥꯒ ꯑꯗꯨꯝ ꯇꯥꯊꯣꯛ ꯇꯥꯁꯤꯟ ꯇꯧꯖꯩ꯫ ꯑꯗꯨꯒ ꯂꯣꯏꯅꯅ ꯑꯣꯖꯥꯒꯤ ꯍꯥꯟꯅ ꯈꯨꯠꯍꯩꯕ ꯂꯛꯇꯒꯤ ꯍꯥꯏꯗꯅ ꯂꯥꯏꯔꯤꯛ ꯑꯃ ꯐꯣꯡꯈꯤꯕꯗꯨꯁꯨ ꯑꯩꯅ ꯑꯣꯖꯥꯒꯤ ꯂꯥꯏꯔꯤꯛꯇꯣ ꯑꯩꯅ ꯅꯩꯅꯔꯒ ꯈꯔ ꯑꯩꯒꯤ ꯂꯥꯏꯔꯤꯛ ꯐꯣꯡꯕꯗ ꯍꯥꯞꯆꯈ꯭ꯔꯦ꯫ ꯁꯨꯃꯥꯏꯅ ꯇꯧꯗꯅ ꯑꯣꯖꯥꯁꯤ ꯌꯥꯝꯅ ꯅꯛꯅ ꯃꯔꯤ ꯂꯩꯅꯖꯔꯛꯄꯅ ꯑꯣꯖꯥꯅ ꯍꯧꯖꯤꯛ ꯇꯧꯕꯤꯔꯤꯕ ꯑꯩꯈꯣꯏꯒꯤ ꯃꯅꯤꯄꯨꯔꯤ ꯀꯜꯆꯔꯒꯤ, ꯑꯩꯈꯣꯏ ꯃꯩꯇꯩ ꯀꯜꯆꯔꯒꯤ ꯑꯣꯏꯕ ꯂꯩꯖꯔꯤꯕ ꯑꯩꯈꯣꯏꯒꯤ ꯆꯦꯡꯍꯤ, ꯆꯦꯡꯍꯤ ꯍꯥꯏꯕꯁꯤ ꯃꯁꯤꯒꯤ ꯑꯩꯈꯣꯏꯒꯤ ꯃꯇꯝ ꯀꯨꯏꯅꯗꯒꯤ ꯑꯩꯈꯣꯏꯅ ꯈꯪꯕ ꯉꯝꯗ꯭ꯔꯕ, ꯀꯔꯝꯕ ꯃꯇꯝꯗꯒꯤ ꯍꯧꯔꯛꯈꯤꯕꯒꯦ ꯍꯥꯏꯕꯁꯤ ꯑꯩꯈꯣꯏꯅ ꯈꯪꯕ ꯉꯝꯗ꯭ꯔꯕ ꯑꯗꯨꯒꯨꯝꯕ ꯆꯦꯡꯍꯤꯒꯤ ꯍꯧꯔꯛꯐꯝ ꯑꯁꯦ ꯃꯁꯤ ꯍꯧꯖꯤꯛ ꯃꯇꯝꯒꯤ ꯃꯇꯨꯡ ꯏꯟꯅ ꯑꯑꯣꯟꯕ ꯂꯥꯛꯄ, ꯑꯩꯈꯣꯏꯒꯤ ꯉꯁꯥꯏ ꯑꯩꯈꯣꯏ ꯇꯥꯃꯣꯅ ꯃꯥꯡꯗ ꯂꯦꯡꯁꯤꯟꯕꯤꯔꯤꯕ ꯇꯥꯃꯣꯅ ꯍꯥꯏꯕꯤꯈꯤꯕ ꯒ꯭ꯂꯣꯕꯦꯂꯥꯏꯖꯦꯁꯟꯒꯤ ꯃꯇꯝꯁꯤꯅ ꯑꯩꯈꯣꯏꯒꯤ ꯅꯣꯡꯃ ꯅꯣꯡꯃꯒꯤ ꯑꯩꯈꯣꯏꯒꯤ ꯄꯨꯟꯁꯤꯁꯤꯡꯁꯤꯗ ꯄꯤꯔꯛꯏꯕ ꯆꯩꯅꯥ ꯆꯩꯊꯦꯡꯁꯤꯡꯁꯤꯅ ꯑꯩꯈꯣꯏ ꯑꯣꯜꯂꯛꯏꯕ ꯃꯇꯝꯒꯤ ꯌꯥꯑꯣꯜꯁꯤꯗ ꯑꯩꯈꯣꯏꯒꯤ ꯍꯥꯟꯅ ꯂꯩꯖꯔꯝꯃꯤꯕ ꯑꯗꯨꯒꯨꯝꯕ ꯇ꯭ꯔꯦꯗꯤꯁꯅꯦꯜ ꯀꯜꯆꯔ ꯃꯌꯥꯝꯁꯦ ꯁꯨꯝ ꯁꯨꯝ ꯃꯨꯠꯊꯔꯛꯄ, ꯑꯗꯨ ꯃꯃꯤ ꯁꯥꯝꯖꯜꯂꯛꯄꯁꯦ, ꯃꯁꯤꯕꯨ ꯑꯩꯈꯣꯏ ꯉꯁꯤꯒꯤ ꯌꯥꯝꯅ ꯏꯀꯥꯏ ꯈꯨꯝꯅꯖꯔꯕ, ꯍꯣꯠꯅꯕ ꯌꯥꯝꯅ ꯀꯟꯕ ꯑꯩꯈꯣꯏꯒꯤ ꯑꯣꯖꯥ ꯕꯤꯔꯦꯟꯗ꯭ꯔꯅ ꯃꯨꯠꯈꯤꯗꯅꯕ ꯍꯥꯏꯗꯅ ꯃꯇꯝ ꯀꯨꯏꯅ ꯇꯨꯡꯗ ꯂꯥꯛꯀꯗꯧꯔꯤꯕ ꯅꯍꯥꯔꯣꯟꯒꯤ ꯑꯃꯗꯤ ꯑꯩꯈꯣꯏ ꯈꯨꯟꯅꯥꯏꯁꯤꯒꯤ ꯀꯜꯆꯔ ꯑꯁꯤ ꯀꯟꯅꯕ ꯍꯣꯠꯅꯕꯤꯔꯛꯄ ꯑꯣꯖꯥꯕꯨ ꯑꯍꯥꯟꯕꯃꯛꯇꯗ ꯑꯩꯅ ꯊꯥꯒꯠꯄꯒ ꯂꯣꯏꯅꯅ ꯇꯧꯕꯤꯔꯤꯕ ꯑꯩꯈꯣꯏꯒꯤ ꯑꯣꯖꯥꯒ ꯂꯣꯏꯅꯅ ꯍꯣꯠꯅꯕꯤꯔꯤꯕ ꯀꯝꯄꯅꯤꯒꯤ ꯁꯤꯒꯤ ꯊꯧꯃꯤꯁꯤꯡ ꯄꯨꯝꯅꯃꯛꯄꯨ ꯑꯩꯅ ꯍꯔꯥꯎ ꯇꯌꯥꯝꯅ ꯊꯥꯒꯠꯄ ꯐꯣꯡꯗꯣꯛꯆꯔꯤ꯫ ꯑꯃꯗꯤ ꯑꯩꯅ ꯍꯥꯏꯖꯅꯤꯡꯕ ꯑꯃꯗꯤ ꯉꯁꯥꯏꯈꯩ ꯃꯌꯥꯝ ꯄꯨꯝꯅꯃꯛꯅ ꯑꯈꯪ ꯑꯍꯩ ꯃꯌꯥꯝꯅ ꯊꯝꯕꯤꯈ꯭ꯔꯦ꯫ ꯑꯗꯨꯅ ꯑꯩꯈꯣꯏꯒꯤ ꯀꯣꯛ ꯍꯥꯏꯕꯁꯤ ꯑꯩꯈꯣꯏꯒꯤ ꯈ꯭ꯋꯥꯏꯗꯩ ꯃꯔꯨ ꯑꯣꯏꯕ ꯑꯗꯨꯒꯨꯝꯕ ꯄꯣꯠꯁꯛ ꯑꯃꯈꯛꯅꯤ ꯃꯤ ꯑꯃꯒꯤ꯫ ꯑꯗꯨꯅ ꯂꯨ ꯍꯥꯏꯕꯁꯤ ꯌꯥꯝꯅ ꯃꯔꯨ ꯑꯣꯏꯕꯅꯤ꯫ ꯑꯗꯨꯅ ꯑꯩꯈꯣꯏꯅ ꯆꯦꯡꯍꯤ ꯆꯐꯨ ꯍꯥꯏꯕꯁꯦ, ꯆꯦꯡꯍꯤ ꯆꯐꯨ ꯍꯥꯏꯕꯁꯤꯅ ꯑꯄꯨꯟꯕꯒꯤ ꯁꯛꯇꯝ ꯑꯃ ꯁꯥꯒꯠꯄꯒꯤ ꯃꯁꯛ ꯑꯃ ꯑꯩꯈꯣꯏꯅ ꯎꯕ ꯐꯪꯉꯤ꯫ ꯑꯗꯨꯅ ꯑꯩꯈꯣꯏ ꯌꯨꯝ ꯌꯨꯝ ꯈꯨꯗꯤꯡꯃꯛꯇ ꯆꯦꯡꯍꯤ ꯆꯐꯨ ꯑꯃꯃꯝ ꯈꯤꯜꯂꯒ ꯏꯃꯨꯡ ꯑꯗꯨꯒꯤ ꯃꯤꯑꯣꯏ ꯈꯨꯗꯤꯡꯃꯛꯇꯨꯒꯤ ꯑꯄꯨꯟꯕ ꯁꯛꯇꯝ ꯑꯃ ꯁꯥꯒꯠꯂꯝꯕꯗꯣ, ꯉꯁꯤꯗꯤ ꯆꯦꯡꯍꯤ ꯆꯐꯨꯅ ꯃꯥꯡꯊꯔꯛꯄꯒ ꯂꯣꯏꯅꯅ ꯑꯩꯈꯣꯏꯒꯤ ꯑꯄꯨꯟꯕꯒꯤ ꯁꯛꯇꯝꯁꯦ ꯁꯨꯝ ꯀꯥꯏꯊꯔꯛꯄꯁꯤꯅ ꯑꯩꯈꯣꯏꯒꯤ ꯈꯨꯟꯅꯥꯏ ꯑꯁꯤꯗꯁꯨ ꯑꯁꯤꯒꯨꯝꯕ ꯃꯁꯛ ꯑꯁꯦ ꯑꯩꯈꯣꯏꯅ ꯎꯕ ꯐꯪꯉꯤ꯫ ꯑꯗꯨꯒ ꯂꯣꯏꯅꯅ ꯑꯩ ꯃꯇꯥꯡꯁꯤꯗ ꯋꯥꯐꯝ ꯑꯃꯇꯪ, ꯑꯩꯈꯣꯏ ꯏꯄꯨꯕꯣꯛꯅ ꯍꯥꯏꯕꯤꯔꯝꯕ ꯋꯥꯐꯝ ꯑꯃꯇꯪ ꯑꯩꯅ ꯃꯤꯌꯥꯝꯗ ꯄꯥꯎꯗꯝꯖꯒꯦ꯫ ꯑꯩꯈꯣꯏꯒꯤ ꯌꯨꯝꯁꯤꯗ ꯑꯩꯈꯣꯏ ꯅꯨꯄꯥꯁꯤ ꯅꯠꯇ꯭ꯔꯒ ꯃꯆꯥꯅꯨꯄꯥꯁꯤ ꯌꯥꯝꯅ ꯑꯣꯛꯇ꯭ꯔꯕ, ꯍꯥꯏꯗꯤ ꯍꯥꯏꯅ ꯇꯥꯅꯕ ꯌꯥꯔꯛꯇ꯭ꯔꯕ ꯃꯇꯝꯁꯤꯗ ꯑꯩꯈꯣꯏ ꯏꯄꯨꯕꯣꯛꯁꯤꯅ ꯍꯥꯏ, ꯑꯗꯨꯒꯨꯝꯕ ꯃꯇꯝꯗꯨꯗ ꯑꯩꯈꯣꯏꯒꯤ ꯆꯦꯡꯍꯤ ꯆꯐꯨꯁꯤꯗ ꯌꯥꯎꯕ ꯆꯥꯛꯁꯤ ꯃꯉꯣꯟꯗ ꯄꯤꯖꯧ ꯍꯥꯏꯌꯦꯕ꯫ ꯑꯗꯨꯒ ꯑꯗꯒꯤ ꯌꯥꯝꯅ ꯈꯠꯅ ꯆꯩꯅꯔꯕ ꯇꯧꯕ ꯃꯆꯤꯟ ꯃꯅꯥꯎ ꯑꯅꯤ ꯈꯠꯅꯕꯁꯦ, ꯆꯥꯛꯇꯣ ꯂꯧꯔꯒ ꯃꯆꯦꯠ ꯃꯆꯦꯠ ꯄꯤꯖꯧ꯫ ꯑꯗꯨ ꯑꯣꯏꯗꯤꯅꯦ ꯑꯩꯈꯣꯏ ꯈꯠꯅꯕꯁꯨ ꯐꯈꯤꯅꯤ, ꯁꯣꯏꯗꯅ ꯃꯣꯏ ꯑꯅꯤꯒꯤ ꯁꯥꯟꯇꯤꯗꯣ ꯂꯥꯛꯀꯅꯤꯅ ꯍꯥꯏꯕꯤꯔꯝꯃꯤ꯫ ꯁꯨꯃꯥꯏꯅ ꯇꯧꯗꯅ ꯑꯩꯈꯣꯏꯒꯤ ꯆꯦꯡꯍꯤ ꯆꯐꯨꯁꯤꯅ ꯁꯥꯒꯠꯂꯝꯃꯤꯕ ꯑꯄꯨꯟꯕꯒꯤ ꯃꯁꯛ ꯉꯁꯤ ꯈꯨꯟꯅꯥꯏ ꯑꯁꯤꯗ ꯑꯩꯈꯣꯏꯅ ꯃꯆꯦꯠ ꯃꯆꯦꯠ ꯇꯥꯔꯛꯏꯕ, ꯀꯥꯏꯊꯔꯛꯂꯤꯕ ꯑꯗꯨꯒꯨꯝꯕ ꯁꯛꯇꯝ ꯑꯁꯦ, ꯃꯁꯤ ꯑꯄꯨꯟꯕꯒꯤ ꯁꯛꯇꯝ ꯑꯃ ꯁꯥꯒꯠꯅꯕ ꯍꯣꯠꯅꯕꯗ ꯆꯥꯎꯔꯕ ꯊꯧꯗꯥꯡ ꯂꯧꯕꯤꯔꯤꯕ ꯉꯁꯤꯒꯤ ꯑꯩꯈꯣꯏꯒꯤ ꯑꯣꯖꯥ ꯕꯤꯔꯦꯟꯗ꯭ꯔꯕꯨ ꯊꯣꯏꯗꯣꯛ ꯍꯦꯟꯗꯣꯛꯅ ꯏꯀꯥꯏ ꯈꯨꯝꯅꯖꯕꯒ ꯂꯣꯏꯅꯅ ꯑꯣꯖꯥꯅ ꯍꯣꯠꯅꯖꯔꯤꯕ ꯑꯁꯤꯒꯨꯝꯕ ꯏꯃꯥ ꯆꯦꯡꯍꯤꯒꯤ ꯆꯪꯁꯤꯟꯖꯔꯤꯕ ꯈꯣꯡꯖꯪ ꯑꯁꯦ ꯍꯦꯟꯅ ꯍꯦꯟꯅ ꯃꯥꯏ ꯄꯥꯛꯄ ꯑꯣꯏꯗꯨꯅ ꯑꯩꯈꯣꯏ ꯈꯨꯟꯅꯥꯏ ꯑꯁꯤꯒꯤ ꯑꯄꯨꯟꯕ ꯁꯛꯇꯝ ꯑꯁꯦ ꯃꯇꯝ ꯀꯨꯏꯅ ꯀꯟꯗꯨꯅ ꯊꯝꯗꯨꯅ ꯑꯩꯈꯣꯏꯒꯤ ꯁꯛꯇꯝ ꯑꯃ ꯀꯜꯂꯁꯤ ꯍꯥꯏꯕ ꯋꯥꯐꯝ ꯑꯁꯤ ꯍꯥꯏꯖꯔꯒ ꯃꯌꯥꯝ ꯄꯨꯝꯅꯃꯛꯇ ꯑꯩꯅ ꯈꯨꯔꯨꯝꯖꯔꯤ꯫ ꯊꯥꯒꯠꯆꯔꯤ꯫ ꯃꯊꯪꯗ ꯄꯥꯕꯨꯡ ꯔꯟꯖꯤꯠ ꯅꯤꯡꯊꯧꯖꯥ, ꯁꯨꯃꯥꯡ ꯀꯨꯝꯍꯩ ꯑꯃꯁꯨꯡ ꯃꯅꯤꯄꯨꯔ ꯐꯤꯜꯝꯒꯤ ꯃꯁꯛ ꯅꯥꯏꯕ ꯑꯏꯕꯅꯤ꯫ ꯏꯃꯥ ꯆꯦꯡꯍꯤꯒꯤ ꯃꯒꯨꯟ ꯃꯨꯟꯅ ꯈꯪꯕ ꯃꯃꯤꯡ ꯂꯩꯔꯕ ꯄ꯭ꯂꯦꯔꯥꯏꯠ ꯔꯟꯖꯤꯠ ꯅꯤꯡꯊꯧꯖꯥꯅ ꯏꯄꯥ ꯏꯄꯨꯅ ꯈꯨꯗꯣꯜ ꯇꯧꯕꯤꯔꯝꯕ ꯆꯦꯡꯍꯤ ꯃꯨꯠꯁꯤꯜꯂꯛꯂꯕ ꯃꯇꯝꯁꯤꯗ ꯄꯦꯛ ꯇꯧꯔꯕ ꯏꯃꯥ ꯆꯦꯡꯍꯤ ꯊꯦꯡꯅꯕꯗ ꯀꯔꯤꯕꯨ ꯍꯥꯏꯅ ꯃꯤꯌꯥꯝꯗ ꯄꯥꯎꯗꯝꯕꯤꯒꯗꯧꯔꯤꯕꯒꯦ? ꯃꯌꯥꯝ ꯄꯨꯟꯅ ꯇꯥꯃꯤꯟꯅꯁꯤ꯫ ꯃꯌꯥꯝ ꯄꯨꯝꯅꯃꯛ ꯈꯨꯔꯨꯝꯖꯔꯤ꯫ ꯑꯩꯈꯣꯏꯗꯤ ꯇꯥ ꯕꯤꯔꯦꯟꯁꯤ ꯑꯩꯈꯣꯏ ꯆꯟꯗꯣꯟ ꯕꯤꯔꯦꯟ ꯍꯥꯏꯔꯒꯁꯨ ꯈꯪꯅꯕꯅꯤ꯫ ꯑꯗꯨꯅ ꯑꯩꯗꯤ ꯇꯥ ꯕꯤꯔꯦꯟꯕꯨ ꯍꯥꯏꯅꯤꯡꯗꯦ, ꯇꯥ ꯕ꯭ꯔꯦꯟ ꯀꯥꯏꯅ꯫ ꯃꯥꯏ ꯀꯣꯛꯁꯤꯅꯦ ꯑꯩꯈꯣꯏꯅ ꯈꯜꯂꯤꯁꯦ꯫ ꯃꯤꯑꯣꯏꯕꯁꯤ ꯀꯅꯥꯒꯨꯝꯕꯅ ꯍꯥꯏ, ꯑꯃꯨꯛꯇꯪ ꯄꯣꯛꯑꯒ ꯑꯃꯨꯛꯇꯪ ꯁꯤꯕ, ꯑꯗꯨꯃꯥꯏꯅ ꯇꯧꯕꯁꯤꯅꯦ ꯃꯤꯑꯣꯏꯕꯒꯤ ꯇꯥꯏꯕꯪꯄꯥꯟꯁꯤꯒꯤ ꯃꯆꯠꯁꯦ꯫ ꯑꯗꯣ ꯀꯅꯥꯒꯨꯝꯕꯁꯨ ꯃꯤꯑꯣꯏꯕꯁꯤ ꯑꯃꯨꯛ ꯄꯣꯛꯑꯒ ꯑꯅꯤꯔꯛ ꯁꯤꯕꯁꯨ ꯑꯗꯨꯝ ꯂꯩꯕꯅꯤ, ꯑꯃꯨꯛꯇ ꯍꯦꯟꯅ ꯁꯤꯒꯅꯨ ꯀꯥꯏꯅ ꯍꯥꯏꯕ ꯑꯩꯈꯣꯏꯗ ꯇꯥꯛꯄꯤꯔꯛꯑꯦꯕ꯫ ꯇꯥ ꯕꯤꯔꯦꯟꯁꯤꯗꯤ ꯑꯩꯅ ꯌꯦꯡꯀꯥꯟꯗ, ꯃꯥ ꯌꯦꯡꯉꯒ ꯃꯥ ꯅꯩꯅ ꯃꯇꯝꯗ, ꯃꯥꯁꯦ ꯑꯃꯨꯛ ꯄꯣꯛꯑꯒ ꯑꯃꯨꯛ ꯅꯠꯇꯦ, ꯃꯥꯗꯤ ꯑꯅꯤꯔꯛꯀꯥꯁꯦ ꯄꯣꯛꯄ ꯍꯥꯏꯇꯥꯔꯦ꯫ ꯃꯥꯁꯦ ꯑꯗꯨꯝ ꯄꯪꯄꯣꯛꯇ ꯄꯣꯛꯄ ꯃꯤ ꯃꯥꯜꯂꯦ꯫ ꯅꯍꯥꯟꯋꯥꯏ ꯈꯥꯗꯤꯒꯤ ꯑꯣꯏꯔꯤꯉꯩꯗꯁꯨ ꯕꯤꯔꯦꯟ ꯆꯟꯗꯣꯜ, ꯈꯥꯗꯤꯒꯤ ꯂꯣꯏꯈ꯭ꯔꯁꯨ ꯆꯤꯡꯍꯤ ꯆꯟꯗꯣꯜ, ꯆꯤꯡꯍꯤ ꯕꯤꯔꯦꯟ, ꯁꯨꯃꯥꯏꯅ ꯂꯥꯛꯑꯦ꯫ ꯃꯁꯤ ꯄꯣꯠꯁꯦ ꯎꯁꯣꯞꯁꯨ ꯅꯠꯇꯕꯁꯤꯗ ꯉꯁꯤꯒꯤ ꯐꯥꯎꯟꯗꯦꯁꯟ ꯗꯦꯁꯦ ꯃꯤ ꯌꯥꯝ ꯄꯨꯜꯂꯤꯅ ꯉꯁꯥꯏ ꯃꯥꯡꯗ ꯍꯥꯏꯕꯤꯈꯤꯕ ꯑꯣꯖꯥꯁꯤꯡꯅ ꯃꯒꯨꯟ ꯂꯩꯔꯕ ꯋꯥ ꯉꯥꯡꯕꯗ ꯌꯥꯎꯋꯦꯕ꯫ ꯑꯗꯣ ꯃꯁꯤꯗꯤ ꯆꯥꯛꯇꯅꯦꯕ ꯃꯅꯤꯄꯨꯔꯗ ꯌꯥꯝꯅ ꯃꯤ ꯏꯟꯅꯕꯁꯤꯗꯤ꯫ ꯆꯥꯛ ꯌꯥꯎꯗ꯭ꯔꯗꯤ ꯃꯥꯏ ꯄꯥꯛꯇꯦꯅ ꯑꯦꯅꯤ ꯃꯤꯐꯝꯗ ꯆꯥꯛ ꯌꯥꯎꯋꯦꯕ ꯑꯩꯈꯣꯏꯁꯦ꯫ ꯑꯗ ꯇꯥ ꯕꯤꯔꯦꯟꯒꯤꯁꯦ ꯆꯥꯛꯁꯨ ꯅꯠꯇꯦ, ꯃꯤ ꯌꯥꯝ ꯄꯨꯜꯂꯦꯕ꯫ ꯀꯩꯒꯤꯅꯣ ꯍꯥꯏꯅ ꯅꯩꯅꯀꯥꯟꯗ ꯑꯩꯈꯣꯏꯒꯤ ꯃꯥꯒꯤ ꯑꯣꯔꯒꯅꯥꯏꯖ ꯇꯧꯕꯁꯦ, ꯃꯥꯁꯦ ꯑꯣꯔꯒꯅꯥꯏꯖ ꯇꯧꯕꯁꯦ ꯑꯩꯈꯣꯏꯒꯤ ꯍꯤꯠꯂꯔꯅ ꯑꯅꯤꯁꯨꯕ ꯃꯥꯂꯦꯝꯒꯤ ꯂꯥꯟꯖꯥꯎꯗ ꯁꯣꯚꯤꯌꯦꯠ ꯌꯨꯅꯤꯌꯟꯁꯦ ꯇꯛꯈꯥꯏꯔꯛꯄ ꯃꯇꯝꯗ ꯔꯦꯗ ꯑꯥꯔꯃꯤꯁꯤꯅ ꯈꯥꯡꯕ ꯉꯝꯃꯛꯇ꯭ꯔꯀꯥꯟꯗ ꯀꯔꯝꯍꯥꯏꯅ ꯇꯧꯏ ꯀꯥꯟꯗ, "We should organize, organize" ꯍꯥꯏꯅ, ꯑꯣꯔꯒꯅꯥꯏꯖ ꯍꯥꯏꯕ ꯋꯥꯍꯩꯁꯤꯅ ꯉꯁꯥꯏꯒꯤ ꯀꯩꯅꯣꯁꯦ, ꯍꯤꯠꯂꯔꯒꯤ ꯂꯥꯟꯁꯦ ꯃꯥꯏꯊꯤꯕ ꯄꯤꯈꯤꯑꯕ꯫ ꯍꯥꯏꯔꯤꯕ ꯏꯟꯐꯦꯟꯇꯔꯤ ꯑꯗꯨꯕꯨ ꯃꯥꯏꯊꯤꯕ ꯄꯤꯕꯁꯦ ꯑꯩꯈꯣꯏꯒꯤ ꯑꯗꯨꯒꯤ ꯑꯣꯔꯒꯅꯥꯏꯖꯗꯨꯒꯤ ꯔꯤꯖꯜꯁꯦ ꯗ ꯒ꯭ꯔꯦꯠ ꯄꯦꯇ꯭ꯔꯤꯑꯣꯇꯤꯛ ꯋꯥꯔ ꯍꯥꯏꯕꯅ ꯉꯁꯤ ꯐꯥꯎꯕꯗ ꯃꯥꯂꯦꯝꯗ ꯁꯩꯊꯥꯅꯔꯤ꯫ ꯕꯥꯔꯂꯤꯟꯗ ꯍꯤꯠꯂꯔ ꯂꯣꯏꯁꯤꯟꯈꯤꯑꯕ꯫ ꯑꯗꯨꯃꯥꯏꯅ ꯇꯧꯗꯅ ꯇꯥ ꯕꯤꯔꯦꯟꯒꯤ ꯑꯣꯔꯒꯅꯥꯏꯖ ꯇꯧꯕ ꯍꯩꯁꯤꯡꯕꯁꯤ ꯆꯤꯡꯍꯤ ꯐꯕꯒꯤꯗꯒꯤꯗꯤ ꯕꯤꯔꯦꯟ ꯐꯕꯅꯤꯅ ꯑꯩꯅ ꯍꯥꯏꯅꯤꯡꯉꯤ꯫ ꯀꯛꯆꯤꯡ ꯈꯨꯅꯧꯗꯒꯤ ꯕꯨꯂꯦꯠ ꯍꯥꯏꯕ ꯒꯥꯔꯤꯗꯣ ꯌꯥꯝ ꯐꯕ ꯅꯠꯇꯦ꯫ ꯀꯛꯆꯤꯡ ꯈꯨꯅꯧ ꯕꯨꯂꯦꯠ ꯂꯥꯛꯑꯗꯤ ꯑꯗꯨ ꯇꯣꯡꯗꯣꯏ ꯍꯣꯠꯅꯩꯌꯦꯕ, ꯗ꯭ꯔꯥꯏꯚꯔ ꯐꯕꯩꯅꯦꯕ ꯑꯗꯣ꯫ ꯊꯥꯡꯒꯒꯤ ꯃꯍꯥꯗꯦꯕꯗꯣ ꯌꯥꯝ ꯌꯥꯡꯉꯦꯅ ꯃꯥ ꯂꯥꯛꯄ ꯉꯥꯏꯅꯩꯌꯦꯕ, ꯑꯗꯣ ꯗ꯭ꯔꯥꯏꯚꯔ ꯐꯕꯩꯅꯤ, ꯃꯍꯥꯗꯦꯕ ꯒꯥꯔꯤꯗꯨ ꯅꯠꯇꯦꯅ ꯂꯧꯏ꯫ ꯑꯗꯨꯅ ꯇꯥ ꯕꯤꯔꯦꯟꯁꯦ ꯌꯥꯝꯅ ꯃꯥꯏ ꯄꯥꯛꯄ ꯑꯗꯨꯒꯨꯝꯕ ꯃꯤꯁꯛ ꯑꯃꯅꯤ꯫ ꯃꯔꯝꯗꯤ ꯃꯥꯅ ꯇꯧꯔꯤꯕ ꯄ꯭ꯔꯗꯛꯁꯟꯁꯦ ꯀꯜꯆꯔ ꯌꯥꯎꯕ ꯄ꯭ꯔꯗꯛꯁꯟ ꯑꯣꯏꯕꯁꯤꯅꯦꯕ ꯑꯩꯈꯣꯏꯅ ꯑꯃꯨꯛ ꯅꯨꯡꯉꯥꯏꯖꯔꯤꯗꯤ꯫ ꯀꯜꯆꯔ ꯍꯥꯏꯕꯁꯦ ꯑꯩꯈꯣꯏꯒꯤ ꯂꯝꯗꯝꯁꯤ ꯀꯅꯥꯒꯨꯝꯕꯅ ꯑꯩꯈꯣꯏꯒꯤ ꯀꯥꯡꯒꯨꯟ ꯃꯨꯠꯈꯤꯗꯧꯔꯕ ꯀꯥꯏꯅ ꯍꯦꯛ ꯍꯦꯛ ꯁꯩꯊꯥꯕ ꯌꯥꯎꯋꯦꯕ ꯑꯩꯈꯣꯏꯒꯤ ꯐꯨꯔꯨꯞꯁꯦ꯫ ꯀꯥꯡꯒꯨꯟ ꯃꯨꯠꯈꯤꯒꯗꯧꯔꯕꯅꯤ ꯑꯩꯈꯣꯏ ꯆꯦꯛꯁꯤꯜꯍꯧꯗ꯭ꯔꯗꯤ ꯍꯥꯏꯅ ꯁꯩꯊꯥꯕ ꯀꯥꯡꯕꯨꯁꯦ, ꯃꯣꯏꯁꯦ ꯇꯁꯦꯡ ꯇꯁꯦꯡꯅ ꯀꯜꯆꯔꯁꯦ ꯃꯔꯤꯛ ꯆꯨꯝꯅ ꯌꯥꯎꯗꯕ ꯑꯣꯏꯗꯣꯏꯅꯦꯕ꯫ ꯀꯩꯅꯣ ꯍꯥꯏꯀꯥꯟꯗ ꯑꯩꯈꯣꯏꯁꯤꯗ ꯀꯜꯆꯔꯁꯦ ꯀꯌꯥꯝ ꯌꯥꯝꯅ ꯃꯔꯤꯛ ꯆꯨꯝꯅ ꯂꯩꯔꯝꯒꯦ ꯍꯥꯏꯕꯕꯨ, ꯂꯤꯟ ꯂꯥꯏꯁ꯭ꯔꯝꯅ ꯂꯨꯍꯣꯡꯕ ꯃꯇꯝꯗ ꯑꯩꯈꯣꯏ ꯀꯟꯅ ꯂꯥꯟ ꯁꯣꯛꯅꯔꯤꯀꯣ ꯃꯇꯝꯗꯨꯗ꯫ ꯂꯤꯟ ꯂꯥꯏꯁ꯭ꯔꯝ ꯍꯥꯏꯅ ꯑꯃ ꯍꯤꯟꯗꯤꯒꯤ ꯀꯩꯅꯣꯅꯦ, ꯐꯤꯂꯝ ꯁ꯭ꯇꯥꯔ ꯑꯃꯅ ꯂꯨꯍꯣꯡꯈꯤ꯫ ꯃꯥꯒꯤ ꯂꯨꯍꯣꯡꯕꯒꯤ ꯀꯜꯆꯔꯁꯤ ꯍꯦꯛꯇ ꯍꯥꯞꯆꯤꯜꯂꯛꯄꯁꯤꯗ, ꯀꯜꯆꯔ ꯍꯥꯞꯆꯤꯜꯂꯀꯥꯟꯗ ꯑꯩꯈꯣꯏ ꯃꯇꯝꯗꯨ ꯗꯦꯜꯂꯤꯗ ꯂꯩꯌꯦꯕ꯫ ꯃꯁꯤ ꯗꯦꯜꯂꯤꯗ ꯚꯥꯏꯔꯦꯜ ꯆꯠꯂꯦ, ꯃꯨꯝꯕꯥꯏꯗ ꯚꯥꯏꯔꯦꯜ ꯆꯠꯂꯦ꯫ ꯁꯤꯁꯦ ꯃꯅꯤꯄꯨꯔ ꯀꯧꯏ, ꯁꯤꯁꯦ ꯃꯩꯇꯩ ꯀꯧꯏ꯫ ꯑꯗꯨꯒ ꯍꯤꯟꯗꯨ ꯆꯠꯄ ꯑꯩꯈꯣꯏꯒꯤ ꯂꯩꯕꯥꯛꯀꯤ ꯂꯨꯍꯣꯡꯕꯅ ꯁꯤꯅꯤ, ꯃꯣꯏꯅ ꯍꯣꯡꯉꯤꯕ ꯂꯨꯍꯣꯡꯕꯁꯤꯅ ꯁꯤꯅꯤꯅ ꯎꯠꯂꯛꯄꯁꯤꯗ ꯍꯦꯛꯇ ꯂꯥꯟꯁꯦ ꯍꯦꯛꯇ ꯅꯦꯝꯊꯕꯗꯧꯅ ꯇꯧꯕ ꯋꯥꯅꯤꯗ꯫ ꯉꯁꯥꯏꯒꯤ ꯁꯦ ꯑꯩꯈꯣꯏꯒꯤ ꯑꯛꯁꯦ ꯀꯨꯃꯥꯔ ꯍꯣꯏꯅꯀ ꯃꯅꯤꯄꯨꯔꯁꯦ ꯆꯥꯎꯈꯠꯇꯕ ꯖꯪꯒꯂꯤ ꯑꯣꯏꯅꯀ ꯎꯔꯒ ꯉꯥꯡꯈꯤꯕ ꯄꯨꯝꯅꯃꯛ ꯑꯗꯣ ꯀꯗꯥꯏꯗꯒꯤ ꯌꯥꯝꯅ ꯁꯦꯟꯁꯤꯇꯤꯚ ꯑꯣꯏꯕ ꯁꯅꯥꯇꯟ ꯙꯔꯃꯗ ꯑꯉꯛꯄ ꯐꯪꯅ, ꯑꯗꯨꯁꯨ ꯀꯔꯝꯕ ꯁꯅꯥꯃꯍꯤ ꯄꯥꯈꯪꯕ ꯀꯜꯆꯔꯒ ꯕꯩꯁꯅꯣꯕꯤꯖꯝꯒ ꯄꯨꯟꯁꯤꯜꯂꯒ ꯃꯨꯛꯁꯟ ꯁꯦꯝꯃꯒ ꯊꯣꯛꯂꯛꯈꯤꯕ ꯂꯨꯍꯣꯡꯕꯗꯣ, ꯑꯗꯨꯅ ꯍꯟꯗꯛꯀꯤ ꯂꯥꯟꯁꯦ ꯐꯅ ꯌꯥꯝꯅ ꯅꯦꯝꯈꯤꯕꯅꯦꯕ, ꯐꯅ ꯌꯥꯝꯅ ꯃꯤꯆꯪ ꯈꯣꯡꯈꯤꯕ꯫ ꯑꯗꯨꯒꯤ ꯃꯈꯥ ꯇꯥꯕꯗ ꯉꯁꯥꯏ ꯂꯥꯛꯑꯝꯕ ꯕꯦꯅꯤꯇꯥꯅ ꯇꯧꯈꯤꯕ ꯑꯩꯈꯣꯏꯒꯤ ꯄꯥꯔꯐꯣꯔꯃꯦꯟꯁꯁꯦ, ꯑꯗꯨ ꯑꯣꯏꯇꯥꯔꯗꯤ ꯑꯗꯨꯒꯤ ꯑꯩꯈꯣꯏꯅ ꯑꯩꯈꯣꯏꯒꯤ ꯑꯋꯥꯡꯕꯗ ꯂꯩꯕꯁꯤꯡꯅ ꯃꯤ ꯍꯥꯠꯅꯅꯕꯒꯤ ꯊꯕꯛ ꯇꯧꯔꯤ, ꯑꯩꯈꯣꯏꯅ ꯀꯔꯤ ꯇꯧꯔꯤ? ꯀꯣꯛ ꯐꯅꯅꯕ ꯆꯤꯡꯍꯤꯒꯤ ꯀꯜꯆꯔ ꯇꯧꯔꯤꯕ꯫ ꯀꯜꯆꯔꯒꯤ ꯄꯣꯠ ꯑꯁꯤꯅꯕꯨ ꯃꯔꯥꯡ ꯀꯥꯏꯅ ꯂꯦꯡꯗꯅ ꯂꯩꯔꯤꯈꯩ ꯑꯩꯈꯣꯏꯒꯤ ꯀꯥꯡꯒꯨꯟꯗꯤ ꯃꯨꯠꯂꯣꯏꯕꯅ ꯑꯩꯈꯣꯏꯅ ꯀꯅꯥꯒꯨꯝꯕꯅ ꯑꯩꯈꯣꯏꯁꯦ ꯀꯥꯡꯒꯨꯟ ꯃꯨꯠꯈꯤꯗꯣꯔꯝꯅꯤ ꯀꯥꯏꯁꯦ ꯍꯥꯏꯍꯟꯅꯤꯡꯗꯦ꯫ ꯀꯜꯆꯔꯁꯤꯗꯤ ꯑꯩꯈꯣꯏꯒꯤ ꯐꯨꯔꯨꯞ ꯑꯗꯣ ꯅꯣꯡꯃꯩꯅ, ꯕꯣꯝꯅ, ꯀꯔꯤꯅ ꯀꯔꯤꯅ ꯃꯨꯊꯠꯄ ꯉꯝꯗꯦꯕ, ꯀꯔꯤ ꯂꯩꯔꯤꯉꯩꯗ? ꯀꯜꯆꯔ ꯂꯩꯔꯤꯉꯩꯗ꯫ ꯑꯗꯨꯅ ꯀꯜꯆꯔ ꯌꯥꯎꯕ, ꯇꯦꯛꯆꯔ ꯌꯥꯎꯕ ꯑꯗꯨꯒꯨꯝꯂꯕ ꯇꯥ ꯕꯤꯔꯦꯟꯒꯤ ꯄ꯭ꯔꯗꯛꯁꯟ ꯑꯁꯦ, ꯃꯥꯒꯤ ꯃꯀꯣꯛ ꯑꯁꯦ ꯀꯜꯆꯔ ꯌꯥꯎꯖꯕꯅꯅꯤ꯫ ꯃꯥꯒꯤ ꯃꯉꯛꯀꯤ ꯃꯊꯛꯇ ꯂꯩꯔꯤꯕ ꯁꯛꯐꯝ ꯑꯁꯤ ꯌꯦꯡꯕꯤꯌꯨ, ꯃꯉꯣꯟꯗ ꯅꯣꯛꯃꯤ ꯅꯣꯛꯃꯤ ꯇꯧꯕ ꯀꯜꯆꯔ ꯌꯥꯎꯖꯩ, ꯃꯥꯒꯤ ꯃꯅꯥꯇꯣꯟꯗ ꯂꯩꯇꯦꯡ ꯌꯥꯎꯖꯩ, ꯃꯥꯒꯤ ꯃꯁꯝ ꯑꯁꯦ ꯆꯍꯤꯒ ꯆꯥꯟꯅꯗꯕ ꯑꯗꯨꯝ ꯍꯧꯖꯩ꯫ ꯑꯗꯨꯅ ꯃꯥꯅ ꯑꯩꯈꯣꯏꯒꯤ ꯍꯛꯆꯥꯡ ꯕꯣꯗꯤꯁꯤꯗ ꯈ꯭ꯋꯥꯏꯗꯒꯤ ꯖꯣꯇꯣꯟ ꯇꯧꯒꯗꯕ ꯄꯥꯔꯠꯁꯦ ꯀꯣꯛꯅꯤ ꯍꯥꯏꯕꯁꯦ ꯈꯪꯉꯗꯅ, ꯑꯩꯅ ꯃꯁꯤꯒꯤ ꯃꯃꯜꯁꯤꯗꯤ ꯈꯪꯕ, ꯑꯗꯨ ꯑꯩꯗꯤ ꯆꯤꯡꯍꯤꯗꯤ ꯇꯣꯏꯅ ꯂꯨꯖꯕ ꯁꯪꯖꯗꯕ, ꯃꯔꯝꯗꯤ ꯑꯩꯒꯤ ꯁꯝꯁꯤꯗꯤ ꯑꯗꯨꯝ ꯐꯔꯤꯕꯅꯤꯅ, ꯁꯝꯁꯤꯒꯤ ꯀꯛꯅꯅꯕ ꯍꯣꯠꯅꯕꯗ ꯋꯥꯏ ꯆꯤꯟꯗꯧꯅꯤꯅ ꯑꯩ ꯆꯤꯡꯍꯤꯗꯤ ꯀꯌꯥ ꯂꯨꯖꯖꯗꯦ꯫ ꯑꯗꯨꯕꯨ ꯁꯤꯒꯨꯝꯕ ꯑꯐꯕ ꯃꯤ ꯑꯁꯤꯒꯤ ꯃꯇꯦꯡꯗꯤ ꯄꯥꯡꯗꯕ ꯌꯥꯗꯕꯅ ꯑꯩꯒꯤ ꯂꯤꯂꯥ ꯈꯨꯗꯤꯡꯗ ꯏꯃꯥ ꯆꯤꯡꯍꯤꯒꯤ ꯗꯥꯏꯂꯣꯛ ꯑꯃꯇ ꯑꯣꯏꯔꯁꯨ ꯍꯥꯏꯅꯅꯕ ꯍꯣꯠꯅꯖꯔꯛꯄ, ꯁꯨꯃꯥꯡ ꯂꯤꯂꯥꯒꯤ ꯄꯣꯁꯣꯇꯣꯛꯇ ꯀꯣꯛꯀꯤ ꯃꯔꯝꯗ ꯉꯁꯤ ꯂꯥꯟꯊꯦꯡꯅꯔꯤꯕ ꯀꯣꯛ ꯄ꯭ꯔꯣꯇꯦꯛꯇꯔ ꯑꯃꯒꯤ ꯃꯔꯝꯗ ꯉꯥꯡꯈꯤꯕ ꯑꯗꯨꯒꯨꯝꯕ ꯃꯤꯁꯛ ꯑꯃ ꯑꯣꯏꯅ ꯂꯩꯖꯕꯅꯤ꯫ ꯃꯔꯝ ꯑꯗꯨꯅ ꯏꯃꯥ ꯆꯤꯡꯍꯤꯒꯤ 9ꯁꯨꯕ ꯐꯥꯎꯟꯗꯦꯁꯟ ꯑꯁꯤꯗ ꯏꯌꯥꯝꯕꯗ ꯑꯩꯅ ꯄꯤꯖꯕ ꯈꯨꯗꯣꯜꯗꯤ, ꯂꯥꯛꯀꯗꯧꯔꯤꯕ ꯁꯦꯞꯇꯦꯝꯕꯔꯒꯤ 15ꯗ ꯏꯕꯣꯌꯥꯏꯃ ꯁꯨꯃꯥꯡ ꯂꯤꯂꯥ ꯁꯪꯂꯦꯟꯗ ꯃꯅꯤꯄꯨꯔꯒꯤ ꯐꯥꯎꯔꯕ ꯑꯥꯔꯇꯤꯁ ꯄꯨꯝꯅꯃꯛꯅ ꯄꯨꯟꯁꯤꯜꯂ ꯁꯥꯟꯅꯕ ꯗ 3ꯔꯗ ꯃꯦꯗ ꯏꯃꯥ ꯆꯤꯡꯍꯤꯒꯤ ꯗꯥꯏꯂꯣꯛ ꯑꯁꯦ ꯍꯥꯞꯆꯒꯦ ꯍꯥꯏꯕ ꯋꯥꯐꯝꯁꯦ ꯈꯨꯔꯨꯝꯖꯔꯤ꯫ ꯊꯥꯒꯠꯆꯔꯤ ꯑꯣꯖꯥ꯫ ꯃꯈꯥ ꯇꯥꯔꯛꯄꯁꯤꯗꯤ ꯃꯊꯪꯗ ꯉꯥꯡꯕꯤꯒꯗꯧꯔꯤꯕ ꯃꯦꯗꯥꯝ ꯁꯥꯟꯇꯤ ꯁꯂꯥꯝ, ꯚꯣꯏꯁ ꯑꯣꯐ ꯑꯃꯦꯔꯤꯀꯥꯒꯤ ꯏꯟꯗꯤꯄꯦꯟꯗꯦꯟꯠ ꯖꯔꯅꯦꯂꯤꯁ ꯑꯃꯅꯤ꯫ ꯃꯃꯤꯡ ꯂꯩꯔꯕꯤ ꯖꯔꯅꯦꯂꯤꯁ ꯃꯦꯗꯥꯝ ꯁꯥꯟꯇꯤ ꯁꯂꯥꯝꯅ ꯏꯃꯥ ꯆꯤꯡꯍꯤꯒ ꯀꯔꯝꯅ ꯁꯛꯈꯪꯅꯔꯛꯈꯤ ꯍꯥꯏꯕꯁꯤ ꯇꯥꯕꯗ ꯁꯣꯏꯗꯅ ꯅꯨꯡꯉꯥꯏꯒꯅꯤ꯫ ꯃꯔꯝ ꯑꯁꯤꯅ ꯃꯌꯥꯝ ꯄꯨꯝꯅꯃꯛ ꯇꯥꯃꯤꯟꯅꯁꯤ꯫ ꯃꯔꯝ ꯑꯁꯤꯅ ꯀꯧꯁꯤꯟꯖꯔꯤ ꯃꯦꯗꯥꯝ ꯁꯥꯟꯇꯤ ꯁꯂꯥꯝ꯫ ꯄꯨꯝꯅꯃꯛꯄꯨ ꯈꯨꯔꯨꯝꯖꯔꯤ꯫ ꯄꯥꯕꯨꯡ, ꯑꯩꯗꯤ ꯋꯥ ꯉꯥꯡꯕꯁꯦ ꯀꯌꯥꯁꯨ ꯍꯩꯖꯗꯦ꯫ ꯑꯗꯨꯒ ꯑꯩꯒꯤ ꯁꯝꯁꯦ ꯌꯥꯝꯅ ꯃꯑꯣꯡ ꯆꯥꯗ꯭ꯔꯦꯕ꯫ ꯅꯍꯥꯟꯋꯥꯏꯗꯤ ꯌꯥꯝ ꯐꯔꯝꯃꯤ꯫ ꯑꯩꯉꯣꯟꯗ ꯊꯋꯥꯏ ꯅꯨꯡꯉꯥꯏꯇꯕ ꯈꯔꯗꯤ ꯄꯣꯛꯈꯤꯑꯕ꯫ ꯑꯩꯅ ꯑꯉꯥꯡ ꯑꯣꯏꯔꯤꯉꯩꯗ ꯆꯤꯡꯍꯤꯁꯦ ꯑꯗꯨꯝ ꯂꯨꯖꯔꯛꯄ, ꯑꯗꯨꯒ ꯃꯄꯥꯟ ꯂꯝꯗ ꯑꯩꯈꯣꯏꯁꯦ, ꯑꯩꯈꯣꯏꯒꯤ ꯃꯅꯤꯄꯨꯔꯗꯗꯤ ꯂꯥꯏꯔꯤꯛꯁꯦ ꯌꯥꯝ ꯐꯖꯅ ꯇꯝꯕ ꯃꯇꯝꯗ, ꯍꯥꯏꯗꯤ ꯕꯟ ꯕ꯭ꯂꯣꯀꯦꯠ ꯁꯤꯒꯨꯝꯕ ꯃꯌꯥꯝ ꯊꯦꯡꯅꯕꯅꯤꯅ, ꯏꯃꯥ ꯏꯄꯥꯁꯤꯡꯁꯤꯅ ꯍꯥꯏꯗꯤ ꯏꯆꯥꯁꯦ ꯃꯄꯥꯟꯗ ꯊꯥꯗꯣꯛꯅꯕ ꯍꯣꯠꯅꯩꯌꯦꯕ꯫ ꯍꯧꯖꯤꯛꯁꯨ ꯑꯗꯨꯝ ꯃꯌꯥꯝ ꯇꯧꯕꯤꯔꯝꯒꯅꯤꯀꯣ꯫ ꯑꯩꯁꯨ ꯑꯗꯨꯒꯨꯝꯕ ꯑꯩꯁꯨ ꯊꯦꯡꯅꯖꯔꯦ꯫ ꯑꯗꯨꯅ ꯗꯦꯜꯂꯤꯗ ꯃꯇꯝ ꯀꯨꯏꯅ ꯂꯥꯏꯔꯤꯛ ꯇꯝꯕ ꯀꯥꯟꯁꯤꯗ ꯑꯍꯟꯈꯩꯅ ꯍꯥꯏꯈꯤꯕ, "ꯗꯦꯜꯂꯤꯒꯤ ꯆꯤꯡꯍꯤꯗꯤ ꯐꯠꯇꯕꯅꯤ, ꯂꯨꯖꯒꯅꯨ, ꯑꯗꯨꯒ ꯃꯄꯥꯟꯗ ꯆꯤꯡꯍꯤ ꯁꯝꯂꯥꯡꯕꯁꯦ ꯑꯩꯈꯣꯏ ꯐꯠꯇꯦꯅ" ꯍꯥꯏꯕꯗꯒꯤ ꯑꯩꯈꯣꯏꯁꯦ ꯆꯤꯡꯍꯤꯁꯦ ꯂꯨꯖꯈꯤꯗ꯭ꯔꯦꯕ꯫ ꯗꯦꯜꯂꯤꯗ ꯀꯨꯏꯅ ꯒ꯭ꯔꯦꯖꯨꯑꯦꯁꯟ ꯂꯣꯏꯔꯦ꯫ ꯒ꯭ꯔꯦꯖꯨꯑꯦꯁꯟ ꯂꯣꯏꯔ ꯃꯇꯨꯡꯗ ꯑꯩꯈꯣꯏꯗꯤ ꯃꯅꯤꯄꯨꯔꯗ ꯍꯜꯂꯛꯇꯒꯤ ꯍꯦꯛꯇ ꯌꯥꯝꯅ, ꯍꯥꯏꯕꯗꯤ ꯀꯝꯄꯤꯇꯤꯁꯟꯁꯦ ꯌꯥꯝꯅ ꯋꯥꯡꯕ, ꯌꯥꯝꯅ ꯁ꯭ꯇꯤꯐ ꯀꯝꯄꯤꯇꯤꯁꯟ ꯑꯣꯏꯕꯅ, ꯑꯩꯒꯤ ꯄꯔꯁꯅꯦꯜ ꯑꯦꯛꯁꯄꯤꯔꯤꯌꯦꯟꯁꯅꯤꯀꯣ꯫ ꯑꯩꯈꯣꯏ ꯑꯗꯨꯒ ꯖꯔꯅꯦꯂꯤꯖꯝꯁꯨ ꯇꯝꯃꯨꯔꯕ ꯀꯧꯕꯅꯤꯅ, ꯃꯅꯤꯄꯨꯔꯗꯗꯤ ꯊꯕꯛꯁꯦ ꯐꯪꯕꯁꯨ ꯋꯥꯕꯅꯤꯅ ꯑꯩꯈꯣꯏꯁꯦ ꯃꯐꯝꯗꯨꯗ ꯂꯩꯊꯔꯀꯥꯟꯗ ꯊꯕꯛꯁꯦ ꯀꯨꯏꯅ ꯇꯧꯊꯕꯁꯤꯗ ꯆꯤꯡꯍꯤꯗꯤ ꯂꯥꯏꯔꯅ ꯁꯝꯄꯨꯁꯦ ꯐꯠ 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 ꯂꯨꯖꯔꯒ ꯆꯠꯄꯅ ꯁꯝꯁꯦ ꯐꯠꯈꯤꯗ꯭ꯔꯦꯕ꯫ ꯑꯗꯣ ꯁꯝ ꯐꯔꯝꯕꯗꯣ ꯐꯠꯇꯕꯁꯦ ꯑꯩꯉꯣꯟꯗ ꯊꯋꯥꯏ ꯌꯥꯝ ꯅꯨꯡꯉꯥꯏꯈꯤꯗꯕ ꯑꯣꯏꯕ ꯍꯥꯏꯇꯥꯔꯦꯀꯣ꯫ ꯑꯗꯨꯕꯨ ꯑꯃꯨꯛ ꯑꯩꯅ ꯃꯅꯤꯄꯨꯔꯗ ꯊꯣꯛꯂꯛꯑꯀꯥꯟꯗ, ꯋꯦ ꯕꯦꯛ ꯏꯟ 2019, ꯑꯩ ꯄꯥꯕꯨꯡꯁꯦ ꯊꯦꯡꯅꯖꯔꯦ꯫ ꯑꯗꯨꯒ ꯄꯥꯕꯨꯡꯅꯁꯨ ꯑꯩꯉꯣꯟꯗ, ꯍꯥꯏꯗꯤ ꯃꯄꯥꯟ ꯂꯝꯗ ꯂꯩꯕ ꯃꯤꯁꯤꯡꯅꯁꯨ ꯁꯨꯝ ꯈꯔ ꯇꯥꯕ ꯅꯨꯡꯉꯥꯏꯅꯕ ꯍꯥꯏꯅ ꯏꯪꯂꯤꯁꯁꯨ ꯉꯥꯡꯕꯤꯌꯣꯅ ꯍꯥꯏꯕꯤꯈꯤꯀꯣ ꯄꯥꯕꯨꯡ꯫ ꯑꯗꯨꯅ ꯑꯩ ꯈꯔ ꯇꯦꯟꯇꯛꯅ ꯊꯝꯖꯒꯦꯕ꯫ ꯍꯥꯏꯗꯤ, it's quite a privilege that I met ꯄꯥꯕꯨꯡ way back in 2019 in one of my interviews. I asked him, so how does he feel about being an entrepreneur and being the boss on his own? So his replies, you know, he replies was such a, you know, delightful, and it still lingers in my ears. He said that, you know, he worked and served the government for 32 years. That is his prime time years. And after his retirement, he switched into being an entrepreneur, and there he produced and launched his two lovely products, Ima Chinghi and Bay Leaf Herbal, yeah, wild herbal tea, you know. That is really, you know, this tea one must, I think, ꯄꯨꯝꯅꯃꯛꯅꯁꯨ ꯁꯤꯒꯤ ꯆꯥꯁꯦ ꯊꯛꯄꯤꯔꯝꯃꯅꯤ, ꯑꯦꯛꯁꯄꯤꯔꯤꯌꯦꯟꯁ ꯂꯩꯕꯤꯔꯝꯃꯅꯤꯅ ꯈꯟꯖꯩꯕ꯫ ꯁꯤ ꯌꯥꯝꯅ ꯏꯁꯥꯗ ꯀꯥꯟꯅꯕ ꯍꯔꯕꯦꯜ ꯇꯤ ꯑꯃꯅꯦꯕ꯫ ꯑꯗꯨꯅ ꯑꯩꯅ ꯄꯥꯕꯨꯡꯁꯦ ꯊꯦꯡꯅꯖꯗꯅ ꯁꯨꯃꯥꯏꯅ ꯏꯟꯇꯔꯚ꯭ꯌꯨ ꯂꯧꯖꯈ꯭ꯔꯦ꯫ ꯑꯗꯨꯒ ꯑꯗꯨꯒꯤ ꯃꯇꯨꯡ ꯇꯥꯔꯛꯄꯗꯒꯤꯗꯤ ꯑꯩꯅ ꯆꯤꯡꯍꯤꯁꯦ ꯑꯗꯨꯝ ꯇꯠꯇꯅ ꯁꯤꯖꯤꯟꯅꯕ ꯃꯇꯝꯁꯤꯗ ꯁꯝꯁꯦ ꯇꯤꯡꯊꯣꯔꯛꯇ꯭ꯔꯒꯁꯨ ꯑꯩꯒꯤ ꯀꯣꯛꯇ ꯁꯤꯗ ꯆꯤꯡꯍꯤꯁꯦ ꯂꯨꯖꯕ ꯀꯥꯟꯗ ꯌꯥꯝꯅ ꯅꯨꯡꯉꯥꯏꯍꯟꯕ, ꯑꯗꯨꯒ ꯁꯝꯗꯤ ꯃꯣꯜꯍꯜꯂꯦꯕ꯫ ꯁꯣ, ꯁꯤꯒꯤ ꯕꯦꯅꯤꯐꯤꯠꯁ ꯃꯌꯥꯝꯁꯦ ꯑꯩꯅ ꯍꯥꯏꯖꯕꯗ ꯄꯨꯝꯅꯃꯛꯅ ꯁꯤ ꯂꯧꯕꯤꯌꯨ ꯍꯥꯏꯅ ꯍꯥꯏꯖꯅꯤꯡꯉꯤ꯫ ꯑꯗꯨꯒ ꯁꯝꯁꯦ ꯐꯖꯕ ꯂꯩꯇꯦꯡꯒꯤꯗꯪ ꯅꯠꯇꯅꯅꯦ, ꯑꯩꯈꯣꯏꯒꯤ ꯁꯝꯁꯦ, our hair plays a very vital role. ꯃꯔꯝꯗꯤ it's a process of healingꯅꯦꯕ꯫ ꯑꯗꯨꯅ ꯑꯩꯈꯣꯏꯒꯤ ꯁꯝꯁꯦ ꯌꯥꯝ ꯊꯤꯅ ꯄ꯭ꯔꯣꯇꯦꯛꯁꯟ ꯇꯧꯔꯒ ꯊꯝꯕ ꯗꯔꯀꯥꯔ ꯇꯥꯏ꯫ ꯑꯗꯨꯅ I think we should choose which is easily available and sustainable, ꯏꯃꯥ ꯆꯤꯡꯍꯤ꯫ ꯑꯗꯨꯒ ꯑꯩꯈꯣꯏꯒꯤ ꯏꯁꯥꯒꯤ ꯄ꯭ꯔꯗꯛ, ꯏꯔꯝꯗꯝꯒꯤ ꯄꯣꯠꯊꯣꯛꯁꯦ ꯏꯁꯥꯅ ꯌꯣꯛꯈꯠꯆꯕꯁꯦ, ꯃꯁꯤ ꯑꯩꯈꯣꯏꯅ ꯄꯨꯝꯅꯃꯛꯅ ꯇꯧꯒꯗꯕꯅꯤ ꯍꯥꯏꯔꯒ ꯑꯩ ꯂꯣꯏꯁꯤꯟꯖꯔꯒꯦ ꯃꯇꯥꯡ ꯑꯁꯤꯗ꯫ ꯊꯥꯒꯠꯆꯔꯤ꯫ ꯔꯦꯗꯤꯑꯣ ꯇꯥꯕ ꯃꯤꯄꯨꯝ ꯈꯨꯗꯤꯡꯃꯛꯅ ꯃꯍꯥꯛꯀꯤ ꯃꯁꯛ ꯎꯗ꯭ꯔꯕꯁꯨ ꯑꯁꯦꯝ ꯃꯪꯂꯦꯝꯕꯒꯤ ꯈꯣꯟꯖꯦꯜ ꯁꯣꯏꯗꯅ ꯇꯥꯕꯤꯔꯝꯒꯅꯤ꯫ ꯃꯍꯥꯛ AIR ꯏꯝꯐꯥꯜꯒꯤ ꯑꯦꯅꯥꯎꯟꯁꯔ ꯑꯃꯁꯨꯡ ꯗ꯭ꯔꯃꯥꯒꯤ ꯃꯃꯤꯡ ꯂꯩꯔꯕ ꯑꯥꯔꯇꯤꯁ ꯑꯃꯅꯤ꯫ ꯃꯅꯤꯃꯂꯥꯒꯤ ꯊꯧꯔꯝꯒꯤ ꯃꯅꯤꯁꯤꯡꯒꯤ ꯃꯔꯛꯇ ꯃꯅꯤ ꯑꯃꯁꯨ ꯑꯣꯏꯔꯤꯕ, ꯈꯣꯟꯖꯦꯜ ꯐꯖꯕꯇ ꯅꯠꯇꯅ ꯁꯝꯁꯨ ꯐꯕ, ꯄꯨꯛꯅꯤꯡꯁꯨ ꯏꯪꯕ ꯏꯃꯥ ꯆꯦꯡꯍꯤꯕꯨ ꯅꯨꯡꯁꯤꯅ ꯁꯤꯖꯤꯟꯅꯔꯤꯕ ꯏꯀꯥꯏ ꯈꯨꯝꯅꯖꯔꯕ ꯑꯁꯦꯝ ꯃꯪꯂꯦꯝꯕꯅ ꯏꯃꯥ ꯆꯦꯡꯍꯤꯒꯤ ꯃꯔꯝꯗ ꯋꯥꯔꯣꯜ ꯈꯔ ꯊꯝꯕꯤꯅꯕ ꯅꯣꯜꯂꯨꯛꯅ ꯀꯧꯁꯤꯟꯖꯔꯤ꯫ 9ꯁꯨꯕ ꯐꯥꯎꯟꯗꯦꯁꯟ ꯗꯦ ꯁꯦꯂꯦꯕ꯭ꯔꯦꯁꯟ ꯏꯃꯥ ꯆꯤꯡꯍꯤꯒꯤ ꯇꯤꯟꯕꯤꯔꯤꯕ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯏꯆꯦꯃ ꯍꯣꯃꯦꯁꯣꯔꯤꯒ ꯐꯝꯃꯤꯟꯅꯔꯤꯉꯩꯗ ꯗ꯭ꯔꯃꯥꯒꯤ ꯃꯇꯥꯡꯗ ꯀꯔꯤꯅꯣ, ꯑꯦꯗꯖꯦꯛꯇꯤꯚꯀꯨꯝꯕ ꯑꯃ ꯍꯥꯞꯆꯤꯜꯂꯛꯈ꯭ꯔꯕ꯭ꯔꯥ, ꯃꯗꯨ ꯌꯥꯝ ꯏꯀꯥꯏꯖꯩ꯫ ꯗ꯭ꯔꯃꯥ ꯑꯥꯔꯇꯤꯁ ꯂꯥꯛꯇ꯭ꯔꯀꯥꯟꯗ ꯑꯀꯥꯁꯕꯥꯅꯤ ꯏꯝꯐꯥꯜꯗ ꯈꯔ ꯈꯔ ꯗ꯭ꯔꯃꯥ ꯌꯥꯎꯖꯕꯅꯤ꯫ ꯑꯍꯥꯟꯕꯗ ꯑꯩꯅ ꯍꯥꯏꯖꯅꯤꯡꯕꯁꯤ, ꯇꯥꯃꯣ ꯕꯤꯔꯦꯟꯁꯤ ꯑꯩꯒꯤꯗꯤ ꯃꯥꯏꯀꯩꯁꯨ ꯑꯣꯏ꯫ ꯇꯥꯃꯣ ꯕꯤꯔꯦꯟꯁꯦ ꯌꯥꯝꯅ ꯏꯆꯪ ꯊꯧꯕ ꯂꯥꯟꯃꯤ ꯑꯃꯅꯦꯗꯅ ꯍꯥꯏꯖꯒꯦ꯫ ꯅꯣꯡꯃ ꯔꯦꯗꯤꯑꯣꯒꯤ OB ꯑꯃꯈꯛ ꯆꯠꯄ ꯃꯇꯝꯗ, ꯁꯥꯏꯀꯨꯜ ꯂꯣꯝꯗ ꯆꯠꯄꯗ, ꯏꯔꯤꯜ ꯇꯨꯔꯦꯜ ꯃꯄꯥꯟꯁꯤꯗ ꯐꯅ ꯌꯥꯝꯅ ꯆꯪꯁꯤꯜꯂꯕ ꯃꯇꯨꯡꯗ, ꯑꯩꯈꯣꯏꯒꯤ ꯃꯩꯇꯩ ꯌꯨꯝꯁꯥꯗꯧꯅ ꯇꯧꯕ ꯌꯨꯝ ꯑꯃꯈꯛꯀꯤ ꯃꯈꯥ ꯊꯪꯕ ꯄꯂꯥꯡꯈꯣꯛ, ꯃꯩꯇꯩꯒꯤ ꯌꯨꯝꯁꯤꯡꯗ ꯃꯈꯥ ꯊꯪꯕꯗ ꯄꯂꯥꯡꯈꯣꯛ ꯑꯃꯃꯝ ꯑꯌꯥꯝꯕ ꯃꯇꯝꯗ ꯂꯩꯅꯩ꯫ ꯃꯗꯨꯗ ꯐꯅꯦꯛ ꯑꯃꯒ ꯈꯨꯗꯩ ꯑꯃꯒ ꯐꯧꯔꯝꯃꯦ꯫ ꯑꯩꯅ ꯈꯜꯂꯦ, ꯌꯥꯝ ꯁꯥꯡꯅ ꯆꯪꯉꯀꯥꯟꯁꯤꯗꯩꯁꯤꯗ ꯆꯤꯡ ꯐꯅ ꯁꯥꯡꯅ ꯆꯪꯁꯤꯜꯂꯒ ꯃꯩꯇꯩ ꯇꯥ ꯃꯥꯜꯂꯦꯗꯅ꯫ ꯍꯧꯖꯤꯛꯇꯤ ꯑꯗꯨꯒꯤ ꯄꯂꯥꯡꯈꯣꯛꯇꯨꯁꯨ ꯂꯩꯔꯝꯅꯦꯕ ꯊꯥꯖꯗꯦ, ꯑꯗꯨꯒ ꯈꯨꯗꯩꯒ ꯐꯅꯦꯛꯀꯗꯨꯁꯨ ꯌꯥꯜꯂꯝꯅꯦꯕ ꯑꯩ ꯊꯥꯖꯗꯦ꯫ ꯑꯗꯨꯒ ꯑꯃꯨꯛꯀꯁꯨ ꯅꯣꯡꯃ ꯊꯧꯕꯥꯜ ꯃꯥꯏꯀꯩꯗ ꯊꯧꯕꯥꯜ ꯊꯧꯗꯥꯝ ꯋꯥꯡꯃ ꯇꯥꯕꯗ ꯆꯠꯄꯗ, ꯊꯧꯕꯥꯜ ꯕꯖꯥꯔ ꯃꯈꯥꯗꯨꯗꯒꯤ ꯃꯩꯇꯩꯒꯤ ꯌꯨꯝ ꯑꯃ, ꯑꯗꯨꯒ ꯄꯥꯡꯒꯜꯒꯤ ꯌꯨꯝ ꯑꯃ, ꯃꯩꯇꯩꯒꯤ ꯈꯨꯜ ꯑꯃ, ꯄꯥꯡꯒꯜꯒꯤ ꯈꯨꯜ ꯑꯃ ꯈꯟꯅ ꯈꯟꯅ ꯂꯩꯔꯝꯕꯗꯣ ꯌꯥꯝꯅ ꯏꯔꯥꯏ ꯂꯥꯏꯅ ꯈꯪꯕ ꯉꯝꯃꯦ꯫ ꯁꯤꯅ ꯃꯩꯇꯩꯒꯤ ꯌꯨꯝꯅꯤ, ꯁꯤꯅ ꯄꯥꯡꯒꯜꯒꯤ ꯈꯨꯟꯅꯤ, ꯌꯥꯝꯅ ꯂꯥꯏꯅ ꯈꯪꯉꯦ꯫ ꯑꯗꯨꯒ ꯑꯃꯨꯛꯀꯁꯨ ꯄꯦꯂꯦꯁ ꯒꯦꯠꯇꯒꯤꯅ ꯃꯤꯅꯨꯊꯣꯡ ꯐꯥꯎꯕ ꯆꯠꯄꯒꯤ ꯂꯝꯕꯦꯜꯁꯤꯗꯩꯁꯤꯗ ꯃꯤꯅꯤ ꯏꯟꯗꯤꯌꯥ, ꯃꯤꯅꯤ ꯃꯅꯤꯄꯨꯔ ꯀꯥꯏꯅ ꯑꯗꯨꯝ ꯍꯥꯏꯕ ꯌꯥꯏ꯫ ꯑꯁ꯭ꯋꯥꯏꯁꯤꯗ ꯑꯌꯥꯝꯕ ꯈꯨꯟꯗꯥꯕ, ꯃꯅꯤꯄꯨꯔꯗ, ꯏꯟꯗꯤꯌꯥꯗ ꯈꯨꯟꯗꯥꯔꯤꯕ ꯃꯤꯁꯤꯡꯁꯤ ꯂꯣꯏ ꯂꯩ꯫ ꯑꯗꯣ ꯄꯨꯝꯅꯃꯛꯁꯦ ꯁꯤꯁꯤꯅ ꯃꯩꯇꯩꯅꯤ, ꯁꯤꯁꯤꯅ ꯇꯥꯡꯈꯨꯜꯒꯤ ꯏꯆꯦꯅꯤ, ꯏꯆꯟꯅꯤ ꯑꯁꯤ ꯈꯪꯉꯦꯕ꯫ ꯀꯔꯤꯗ ꯈꯪꯉꯦ? ꯐꯤꯖꯦꯠꯇ ꯈꯪꯉꯦꯕ꯫ ꯁꯤꯒꯤ ꯐꯤꯖꯦꯠꯇ ꯈꯪꯉꯤꯕ ꯁꯤ ꯍꯧꯖꯤꯛꯇꯤ ꯑꯩ ꯊꯥꯖꯗꯦ꯫ ꯀꯔꯤꯒꯤꯅꯣ ꯍꯥꯏꯔꯒ ꯍꯧꯖꯤꯛꯇꯤ ꯑꯌꯥꯝꯕ ꯃꯩꯇꯩꯒꯤ ꯏꯇꯩꯃ, ꯏꯆꯦ ꯏꯟꯗꯣꯟꯁꯤꯡꯁꯦ ꯕ꯭ꯔꯣꯡ ꯕ꯭ꯔꯣꯡ ꯂꯥꯎꯕ ꯀꯔꯤꯅꯣ ꯑꯃ ꯍꯦꯛ ꯍꯦꯛ ꯌꯥꯝ ꯄꯥꯝꯅ ꯁꯤꯖꯤꯟꯅꯕ ꯃꯥꯜꯂꯦ꯫ ꯃꯁꯤ ꯀꯜꯆꯔꯗꯤ ꯅꯨꯄꯤꯅ ꯉꯥꯛꯀꯗꯕꯅꯦꯅ ꯈꯜꯂꯒ ꯑꯩꯅ ꯁꯣꯝꯗ ꯍꯥꯏꯖꯕꯅꯦ꯫ ꯑꯗꯨꯅ ꯑꯩꯈꯣꯏꯒꯤ ꯃꯅꯤꯄꯨꯔꯒꯤ ꯅꯨꯄꯤꯁꯤꯡꯁꯦ ꯐꯖꯕ ꯍꯥꯏꯁꯦ ꯀꯔꯤꯅꯣ ꯍꯥꯏꯔꯒꯗꯤ, ꯕ꯭ꯌꯨꯇꯤꯒꯤ ꯀꯝꯄꯣꯅꯦꯟꯠꯇ ꯑꯦꯖ, ꯑꯗꯨꯒ ꯃꯥꯒꯤ ꯁ꯭ꯀꯤꯟ ꯀꯝꯄꯣꯅꯦꯟꯠ ꯃꯌꯥꯝꯗꯨꯒꯤ ꯃꯔꯛꯇ ꯌꯥꯝ ꯃꯃꯥꯡ ꯊꯥꯅ ꯂꯩꯕꯁꯤ ꯍꯤꯌꯔ, ꯁꯝꯁꯤꯅꯦꯕ꯫ ꯑꯩꯈꯣꯏꯒꯤ ꯐꯖꯕꯁꯤꯒꯤ ꯑꯇꯣꯞꯄ ꯃꯔꯝ ꯑꯃꯃꯨꯛ ꯍꯥꯏꯕ ꯇꯥꯔꯒꯗꯤ, ꯀꯝꯗꯧꯅ ꯐꯖꯒꯗꯒꯦꯅ ꯍꯥꯏ ꯇꯥꯔꯒꯗꯤ, ꯐꯖꯕꯁꯤꯡꯁꯤꯒꯤ ꯃꯔꯛꯇ ꯑꯩꯈꯣꯏꯒꯤ ꯁꯝꯁꯤꯃꯁꯨ ꯌꯥꯝꯅ ꯃꯔꯨꯑꯣꯏꯕ ꯀꯝꯄꯣꯅꯦꯟ ꯑꯃ ꯑꯣꯏꯔꯦ꯫ ꯑꯗꯨꯒ ꯃꯐꯝ ꯑꯃꯁꯨꯡ ꯃꯇꯝꯅꯦꯕ꯫ ꯏꯇꯩꯃ ꯑꯃꯅ ꯀꯔꯤꯒꯨꯝꯕꯗ ꯂꯨꯍꯣꯡꯕꯒꯤ ꯐꯖꯕ ꯐꯤꯖꯣꯜ ꯁꯦꯠꯂꯒ ꯁꯣꯔꯥꯠ ꯃꯐꯝꯗ ꯆꯪꯕꯗ ꯀꯅꯥꯅꯁꯨ ꯃꯥꯒꯤ ꯐꯖꯕꯗꯨꯗ ꯄꯨꯛꯅꯤꯡ ꯆꯪꯒꯅꯤ ꯑꯁꯤ ꯊꯥꯖꯗꯦ꯫ ꯑꯗꯣ ꯑꯁꯤꯒꯨꯝꯕ ꯑꯩꯈꯣꯏꯒꯤ ꯀꯜꯆꯔꯁꯤꯗꯩꯁꯤꯗ ꯑꯩꯈꯣꯏꯒꯤ ꯅꯦꯆꯔꯦꯜ ꯕ꯭ꯌꯨꯇꯤ ꯍꯤꯌꯔ, ꯑꯩꯈꯣꯏꯒꯤ ꯑꯃꯨꯕ ꯃꯆꯨꯒꯤ ꯑꯩꯈꯣꯏꯒꯤ ꯃꯣꯡꯒꯣꯂꯣꯏꯗ ꯔꯦꯁꯀꯤ ꯐꯖꯈ꯭ꯔꯕ ꯁꯝꯁꯤꯗꯩꯁꯤꯗ ꯀꯅꯥꯅ ꯂꯥꯟꯗꯥꯔꯛꯑꯦ ꯍꯥꯏꯕꯗꯤ, ꯕ꯭ꯂꯣꯟꯗꯤ ꯍꯤꯌꯔ ꯑꯣꯏꯕ, ꯃꯣꯏꯒꯤ ꯕꯦꯕꯤ ꯗꯣꯜ ꯑꯗꯨꯒꯨꯝꯕꯒꯤ ꯁꯝꯗꯥꯗꯣ, ꯑꯗꯣ ꯁ꯭ꯋꯤꯗꯦꯟꯒꯤ ꯃꯤꯁꯤꯡꯗ ꯌꯥꯝꯅ ꯍꯧꯋꯦ ꯍꯥꯏ ꯑꯗꯨꯒꯨꯝꯕ ꯁꯝꯁꯦ꯫ ꯃꯣꯏꯒꯤ ꯁꯝꯗꯣ ꯐꯖꯗꯦꯗꯤ ꯍꯥꯏꯕ ꯅꯠꯇꯦ꯫ ꯄ꯭ꯔꯤꯊꯤꯕꯤꯒꯤ ꯐꯖꯕ ꯁꯝ ꯈꯔꯒꯤ ꯈꯟꯒꯠꯄ ꯃꯇꯝꯗ ꯑꯩꯁꯦ ꯀꯔꯤ ꯉꯥꯡꯉꯨꯗꯣꯏꯅꯣ ꯈꯪꯗꯗꯅ ꯒꯨꯒꯜꯗ ꯌꯦꯡꯉ ꯂꯥꯛꯄꯅꯦ꯫ ꯑꯗꯣ ꯖꯄꯥꯟ, ꯑꯗꯨꯒ ꯁ꯭ꯋꯤꯗꯦꯟ, ꯑꯗꯨꯒ ꯏꯇꯂꯤꯒꯤ ꯀꯩꯅꯣꯁꯤꯡꯁꯦ, ꯏꯇꯂꯤ ꯅꯠꯇꯦ, ꯁ꯭ꯄꯦꯟ, ꯁ꯭ꯄꯦꯟ, ꯁ꯭ꯋꯤꯗꯦꯟ, ꯖꯄꯥꯟ ꯍꯥꯏꯔꯤꯕꯁꯤꯡꯁꯤ ꯁꯝ ꯐꯖꯕ ꯂꯩꯕꯥꯛꯁꯤꯡꯅꯦꯕ꯫ ꯑꯗꯣ ꯃꯣꯏ ꯁ꯭ꯋꯤꯗꯦꯟꯒꯤꯗꯤ ꯃꯣꯏꯒꯤ 79% ꯑꯣꯐ the ꯁ꯭ꯋꯤꯗꯦꯟꯒꯤ ꯄꯤꯄꯜꯁꯦ ꯃꯣꯏꯒꯤ ꯕ꯭ꯂꯨ ꯑꯥꯏꯁꯁꯤ ꯂꯩꯕꯅꯤꯅ ꯃꯣꯏꯗꯗꯤ ꯑꯅꯗꯔ ꯑꯦꯇ꯭ꯔꯦꯛꯁꯟ ꯑꯃ ꯂꯩꯕꯒꯤ ꯃꯣꯏꯒꯤ ꯕ꯭ꯂꯣꯟꯗꯤ ꯍꯤꯌꯔꯗꯨ ꯐꯖꯕ ꯑꯣꯏꯅꯤꯡꯕꯩ ꯋꯥꯅꯦ꯫ ꯑꯩꯈꯣꯏꯒꯤ ꯔꯦꯁꯁꯤꯗꯩꯁꯤꯗ ꯐꯖꯔꯤꯁꯤꯗꯤ ꯀꯔꯤꯒꯤꯅꯣꯒ ꯑꯩꯈꯣꯏꯒꯤ ꯀꯨꯆꯨꯁꯤꯒ ꯆꯥꯟꯅꯕ ꯑꯩꯈꯣꯏꯒꯤ ꯑꯃꯨꯕ ꯁꯝꯅꯦꯕ꯫ ꯁꯤꯒꯤ ꯁꯝꯁꯤꯗꯩꯁꯤꯗ ꯑꯗꯨꯒꯨꯝꯕ ꯕ꯭ꯂꯣꯟꯗꯤ ꯍꯤꯌꯔ ꯑꯣꯏꯕ ꯅꯠꯇ꯭ꯔꯒꯅ ꯅꯦꯒ꯭ꯔꯣꯁꯤꯡꯒꯤ ꯑꯩꯈꯣꯏ ꯀꯧꯕ꯭ꯔꯨꯗꯒ ꯍꯥꯏꯕꯗꯣ, ꯃꯣꯔꯥꯗꯧꯅ ꯇꯧꯕ ꯅꯥꯄꯤꯒ ꯍꯥꯏꯕ ꯑꯗꯨꯒꯨꯝꯕ ꯁꯝ ꯍꯧꯕ ꯅꯦꯒ꯭ꯔꯣꯁꯤꯡꯗꯨꯅ ꯑꯗꯨꯒꯨꯝꯕ ꯑꯆꯧꯕ ꯀꯜꯆꯔ ꯂꯩꯖꯈ꯭ꯔꯕ ꯑꯆꯧꯕ ꯃꯤ ꯃꯁꯤꯡ ꯌꯥꯝꯕꯁꯤꯡꯗꯨꯅ ꯑꯩꯈꯣꯏꯒꯤ ꯄꯤꯛꯈ꯭ꯔꯕ ꯃꯅꯤꯄꯨꯔꯒꯤ ꯐꯖꯕꯁꯤꯗ, ꯑꯩꯈꯣꯏꯒꯤ ꯃꯣꯡꯒꯣꯂꯣꯏꯗꯀꯤ ꯐꯖꯕꯁꯤꯗꯩꯁꯤꯗ ꯃꯣꯏꯅ ꯂꯥꯟꯗꯥꯁꯜꯂꯛꯑꯦꯕ꯫ ꯀꯃꯥꯏꯅ ꯂꯥꯟꯗꯥꯁꯜꯂꯛꯑꯦ? ꯑꯩꯈꯣꯏꯒꯤ ꯅꯨꯄꯤꯒꯤ ꯁꯝꯁꯤꯡꯁꯤꯒꯤ ꯃꯆꯨꯁꯦ ꯃꯣꯏꯅ ꯍꯣꯡꯍꯟꯅꯕ ꯍꯣꯠꯅꯩꯌꯦꯕ, ꯀꯜꯂꯛꯇꯅ ꯑꯩꯈꯣꯏꯒꯤ ꯐꯖꯕꯁꯦ꯫ ꯑꯗ ꯑꯩ ꯉꯁꯥꯏ ꯇꯥꯃꯣ ꯕꯤꯔꯦꯟꯗ꯭ꯔꯁꯦ ꯑꯩꯅ ꯂꯥꯟꯖꯪ ꯊꯧꯕ ꯂꯥꯟꯃꯤꯅꯦ ꯍꯥꯏꯔꯒ ꯍꯥꯏꯖꯈꯤꯕꯒꯤ ꯃꯔꯝꯗꯤ, ꯑꯗꯨꯒꯨꯝꯕ ꯂꯥꯟꯐꯝꯗꯣ, ꯆꯪꯁꯤꯜꯂꯛꯂꯤꯕ ꯂꯥꯟꯖꯪꯗꯣ ꯑꯗꯨ ꯉꯥꯛꯊꯣꯛꯅꯕꯒꯤꯗꯃꯛꯇ ꯏꯃꯥ ꯆꯤꯡꯍꯤ ꯄꯨꯊꯣꯛꯄꯤꯗꯅ ꯂꯩꯕꯤꯔꯤꯕ, ꯂꯦꯞꯄꯤꯔꯤꯕ ꯇꯥꯃꯣ ꯕꯤꯔꯦꯟꯗ꯭ꯔꯁꯦ ꯌꯥꯝꯅ ꯊꯧꯅꯥ ꯐꯕ ꯂꯥꯟꯃꯤ ꯑꯃꯅꯦꯕ꯫ ꯏꯃꯥ ꯆꯤꯡꯍꯤ ꯄꯨꯊꯣꯛꯂꯒꯅꯤ ꯍꯥꯏꯕꯒꯤ ꯄꯥꯎꯁꯤ ꯆꯥꯎꯔꯥꯛꯅ ꯇꯥꯃꯣ ꯕꯤꯔꯦꯟꯗ꯭ꯔꯅ ꯇꯝꯕꯤꯕ ꯃꯇꯝꯗꯒꯤ ꯍꯧꯔꯒ ꯑꯩꯈꯣꯏ ꯃꯇꯝꯗꯨꯗꯒꯤ ꯍꯧꯅ ꯌꯥꯝꯅ ꯄꯨꯛꯅꯤꯡꯗ ꯂꯥꯡꯇꯛꯅꯕ ꯑꯃ ꯐꯥꯎꯈꯤꯑꯕ꯫ ꯆꯤꯡꯍꯤ ꯂꯣꯟꯕ ꯑꯃꯗꯤ ꯆꯤꯡꯍꯤ ꯆꯐꯨ ꯂꯤꯡꯕꯒꯤ ꯈꯨꯗꯣꯡ ꯆꯥꯗ꯭ꯔꯕ ꯃꯇꯝꯁꯤꯗꯩꯗ ꯔꯦꯗꯤꯃꯦꯗ ꯐꯪꯕꯁꯤꯅ ꯀꯌꯥꯃꯨꯛ ꯍꯦꯟꯅ ꯑꯩꯈꯣꯏꯗ ꯈꯨꯗꯣꯡ ꯆꯥꯍꯟꯒꯗꯒꯦ ꯍꯥꯏꯕꯁꯤꯗ ꯌꯥꯝꯅ ꯅꯨꯡꯉꯥꯏꯖꯈꯤꯑꯕ꯫ ꯑꯗꯣ ꯆꯤꯡꯍꯤꯁꯦ ꯂꯨꯖꯕꯈꯛ ꯅꯠꯇꯕ, ꯑꯩꯒꯤ ꯁꯝꯒꯤ ꯀꯦꯌꯔꯈꯛ ꯂꯧꯕ ꯅꯠꯇꯕ, ꯀꯅꯥꯒꯨꯝꯕ ꯅꯨꯡꯁꯤꯕ ꯑꯃꯗ ꯀꯔꯤꯒꯨꯝꯕ ꯈꯨꯗꯣꯜ ꯑꯃ ꯄꯤꯒꯦꯅ ꯈꯜꯂꯕ, ꯃꯄꯥꯜꯗꯒꯤꯕꯨ ꯑꯣꯏꯔꯕꯁꯨ, ꯑꯩꯈꯣꯏ ꯃꯅꯨꯡꯒꯤ ꯏꯆꯤꯟ ꯏꯅꯥꯎꯁꯤꯡ ꯂꯩꯃꯤꯟꯅꯔꯤꯕꯁꯤꯡꯗꯕꯨ ꯑꯣꯏꯔꯕꯁꯨ, ꯈ꯭ꯋꯥꯏꯗꯒꯤ ꯀꯣꯝꯅ, ꯃꯃꯜ ꯍꯣꯡꯅ ꯃꯥꯒꯤ ꯊꯃꯣꯏꯕꯨ ꯑꯩꯅ ꯍꯨꯒꯦ ꯍꯥꯏꯔꯒꯗꯤ ꯏꯃꯥ ꯆꯤꯡꯍꯤꯒꯤ ꯕꯣꯇꯜ ꯑꯃ ꯈꯨꯗꯣꯜ ꯇꯧꯕꯤꯌꯣꯕ꯫ ꯑꯗꯨ ꯑꯣꯏꯇꯥꯔꯒꯗꯤ ꯃꯥꯅ ꯑꯩꯕꯨ ꯀꯨꯏꯅ ꯀꯥꯎꯗꯅ ꯂꯩꯅꯦꯕ꯫ ꯃꯃꯥꯡꯗ ꯑꯩ ꯀꯔꯤꯒꯨꯝꯕ ꯃꯇꯝꯗ ꯑꯁꯤꯒꯤ ꯈꯨꯗꯣꯡꯆꯥꯕꯁꯦ ꯂꯧꯖꯈ꯭ꯔꯦ꯫ ꯑꯇꯩ ꯑꯇꯩꯒꯤꯗꯤ ꯎ ꯆꯥꯔ ꯄꯨꯁꯜꯂꯛꯄꯅꯦ, ꯑꯩꯒꯤꯗꯤ ꯅꯣꯡꯃꯩꯔ ꯀꯩꯅꯣꯝ ꯀꯥꯞꯁꯜꯂꯛꯑꯦ꯫ ꯑꯣ, ꯕꯣꯟ ꯄꯣꯈꯥꯏꯕꯅꯦꯌꯦ꯫ ꯃꯈꯥ ꯇꯥꯖꯒꯦ꯫ ꯑꯗꯨꯅ ꯆꯤꯡꯍꯤ ꯂꯨꯕ ꯃꯇꯝꯗ, ꯆꯤꯡꯍꯤꯁꯤꯗꯩꯁꯤꯗ ꯑꯩꯅ ꯉꯁꯥꯏ ꯑꯦꯛꯁꯄꯔꯠ ꯑꯃꯈꯛꯅ ꯍꯥꯏꯕꯤꯕꯗ ꯆꯩꯅꯥꯒꯤ ꯑꯁꯥꯡꯕ ꯁꯝꯁꯤꯡ ꯑꯅ ꯍꯥꯏꯌꯦ꯫ ꯆꯩꯅꯥꯒꯤ ꯁꯥꯡꯉꯤꯕ ꯁꯝꯁꯤꯅ ꯀꯔꯤ ꯃꯔꯝꯒꯤ ꯆꯩꯅꯥꯒꯤ ꯁꯝꯁꯤꯅ ꯁꯥꯡꯉꯤꯅꯣꯗꯤ, ꯃꯣꯏꯒꯤꯗꯤ ꯐꯔꯃꯦꯟꯇꯦꯠ ꯔꯥꯏꯁ ꯋꯥꯇꯔ ꯁꯤꯖꯤꯟꯅꯕꯤꯅꯦ ꯍꯥꯏꯌꯦꯕ꯫ ꯃꯁꯤꯗꯩꯁꯤꯗ ꯚꯤꯇꯥꯃꯤꯟꯁ, ꯃꯤꯅꯔꯦꯜꯁ ꯑꯗꯨꯒ ꯑꯦꯃꯥꯏꯅꯣ ꯑꯦꯁꯤꯠ ꯌꯥꯎꯏ꯫ ꯃꯁꯤꯅ ꯁꯝꯁꯦ ꯇꯦꯛꯍꯟꯗꯕ, ꯁꯝꯁꯦ ꯁ꯭ꯃꯨꯠ ꯑꯣꯏꯍꯟꯕ, ꯑꯩꯈꯣꯏꯒꯤ ꯁ꯭ꯀꯥꯜꯞꯁꯦ ꯌꯥꯝꯅ ꯅꯨꯡꯉꯥꯏꯍꯟꯕ, ꯑꯁꯤꯒꯨꯝꯕ ꯃꯈꯜꯒꯤ ꯌꯥꯝꯅ ꯑꯋꯥꯡꯕ ꯄ꯭ꯔꯣꯄꯔꯇꯤꯁ ꯃꯌꯥꯝ ꯑꯃ ꯌꯥꯎꯕꯁꯤꯅ ꯆꯩꯅꯥꯒꯤ ꯅꯨꯄꯤꯁꯤꯡꯗꯨꯅ ꯁꯝ ꯐꯖꯕꯅꯤ꯫ ꯑꯗꯨꯅ ꯆꯩꯅꯥꯒꯤ ꯅꯨꯄꯤꯁꯤꯡꯗꯨꯅ ꯂꯨꯖꯔꯤꯕ ꯑꯗꯨꯒꯨꯝꯕ ꯔꯥꯏꯁ ꯋꯥꯇꯔꯗꯣ ꯑꯩꯈꯣꯏ ꯁꯤꯗꯩꯁꯤꯗ ꯂꯩꯔꯦ꯫ ꯊꯥꯗꯣꯛꯄ ꯃꯇꯝꯗ ꯏꯁꯤꯡ ꯂꯨꯝꯕꯨ ꯂꯨꯝꯕꯨ ꯁꯥꯕꯅ ꯊꯥꯗꯣꯛꯄꯤꯔꯒꯗꯤ ꯍꯦꯟꯅ ꯑꯃꯣꯠꯄ ꯆꯠꯀꯅꯤ ꯍꯥꯏꯕꯁꯤꯝꯇꯪꯒ ꯑꯩ ꯍꯥꯞꯆꯤꯟꯖꯔꯝꯒꯦ꯫ ꯍꯥꯏꯅꯤꯡꯕ ꯌꯥꯝꯅ ꯂꯩꯕꯅꯦ, ꯑꯗꯣ ꯎꯆꯥꯔ ꯌꯧꯔꯦ꯫ ꯄꯨꯝꯅꯃꯛꯄꯨ ꯈꯨꯔꯨꯝꯖꯔꯤ꯫ ꯀꯔꯤ ꯎꯅꯣ ꯁꯤꯕꯣ? ꯊꯥꯒꯠꯆꯔꯤ ꯑꯣꯖꯥ꯫ ꯑꯩꯈꯣꯏ ꯃꯊꯪ ꯑꯁꯤꯗꯤ ꯀꯛꯆꯤꯡ ꯈꯨꯅꯧ ꯀꯣꯂꯦꯖꯇ ꯇꯥꯃꯣ ꯕꯤꯔꯦꯟ, ꯄꯥꯜꯂꯀꯥꯟꯗ ꯑꯩ ꯁꯣꯏꯗꯅ ꯆꯤꯡꯍꯤ ꯃꯆꯜ ꯂꯣꯏꯅꯕ ꯍꯩꯀ꯭ꯔꯨ ꯄꯤꯖꯔꯛꯀꯦ꯫ ꯊꯥꯒꯠꯆꯔꯤ ꯑꯣꯖꯥ꯫ ꯑꯩꯈꯣꯏ ꯃꯊꯪ ꯑꯁꯤꯗꯤ ꯀꯛꯆꯤꯡ ꯈꯨꯅꯧ ꯀꯣꯂꯦꯖꯇ ꯑꯦꯁꯤꯁꯇꯦꯟ ꯄ꯭ꯔꯣꯐꯦꯁꯔ ꯑꯣꯏꯔꯤꯕꯤ, ꯄꯨꯛꯅꯤꯡ ꯍꯛꯆꯥꯡ ꯁꯦꯡꯅ ꯂꯩꯕꯤ, ꯁ꯭ꯄꯤꯔꯤꯆꯨꯋꯦꯂꯤꯇꯤꯒꯤ ꯂꯝꯗ ꯆꯪꯁꯤꯜꯂꯤꯕꯤ, ꯑꯥꯁ꯭ꯔꯝꯒꯤ ꯑꯆꯝꯕ ꯄꯨꯟꯁꯤꯗ ꯅꯨꯡꯉꯥꯏꯅ ꯂꯩꯖꯔꯤꯕꯤ, ꯀꯁꯇꯨꯔꯕꯥ ꯒꯥꯟꯙꯤ ꯃꯅꯤꯄꯨꯔ ꯁꯦꯟꯇꯔꯒꯤ ꯊꯧ ꯄꯨꯔꯤꯕꯤ, ꯏꯃꯥ ꯆꯦꯡꯍꯤꯕꯨ ꯈꯣꯏꯗꯥꯖꯕꯤ ꯗꯣꯛꯇꯔ ꯁꯔꯤꯇꯥꯅ ꯏꯃꯥ ꯆꯦꯡꯍꯤꯒꯤ ꯃꯔꯝꯗ ꯋꯥꯐꯝ ꯈꯔ ꯊꯝꯕꯤꯅꯕ ꯍꯥꯏꯖꯔꯤ꯫ ꯑꯍꯥꯟꯕꯃꯛꯇꯗ ꯉꯁꯤꯒꯤ ꯇꯤꯟꯕꯤꯔꯤꯕ ꯈ꯭ꯋꯥꯏ ꯑꯍꯜ ꯂꯃꯟ, ꯂꯥꯏ ꯒꯨꯔꯨ, ꯏꯆꯤꯜ ꯏꯅꯥꯎ, ꯏꯆꯦ ꯏꯆꯜ, ꯏꯕꯨꯡ ꯏꯄ꯭ꯋꯥ ꯈꯨꯗꯤꯡꯃꯛꯄꯨ ꯉꯁꯤꯒꯤ 9ꯁꯨꯕ ꯏꯃꯥ ꯆꯦꯡꯍꯤꯒꯤ ꯑꯁꯤꯒꯨꯝꯕ ꯐꯥꯎꯟꯗꯦꯁꯟ ꯗꯦ ꯑꯁꯤꯗ ꯂꯦꯡꯕꯤꯔꯛꯏꯕ ꯈ꯭ꯋꯥꯏ ꯈꯨꯗꯤꯡꯃꯛꯄꯨ ꯇꯔꯥꯝꯅ ꯑꯣꯛꯆꯔꯤ, ꯂꯣꯏꯅ ꯂꯣꯏꯅꯅ ꯏꯀꯣꯛ ꯅꯣꯟꯅ ꯈꯨꯔꯨꯝꯖꯔꯤ꯫ ꯌꯥꯝ ꯅꯨꯡꯉꯥꯏꯖꯩ, ꯑꯁꯤꯒꯨꯝꯂꯕ 9ꯁꯨꯕ ꯐꯥꯎꯟꯗꯦꯁꯟ ꯗꯦ ꯅꯨꯃꯤꯠ ꯑꯁꯤꯗ ꯑꯩꯍꯥꯛꯄꯨꯁꯨ ꯁꯔꯨꯛ ꯌꯥꯕ ꯐꯪꯍꯟꯕꯤꯕ, ꯅꯨꯄꯤ ꯑꯃ ꯑꯣꯏꯅ ꯅꯨꯄꯤ ꯂꯛꯇꯒꯤ ꯁꯔꯨꯛ ꯌꯥꯗꯨꯅ ꯉꯁꯤ ꯃꯅꯤꯄꯨꯔꯒꯤ ꯈꯨꯟꯅꯥꯏꯗ ꯆꯤꯡꯍꯤꯒ ꯅꯨꯄꯤꯒ ꯂꯩꯅꯔꯤꯕ ꯃꯔꯤ, ꯑꯩꯈꯣꯏꯒꯤ ꯇ꯭ꯔꯦꯗꯤꯁꯅꯦꯜ ꯑꯣꯏꯕ, ꯏꯟꯗꯤꯖꯤꯅꯁ ꯑꯣꯏꯕ, ꯑꯩꯈꯣꯏꯒꯤ ꯀꯜꯆꯔꯗ ꯌꯨꯝꯐꯝ ꯑꯣꯏꯕ ꯑꯁꯤꯒꯨꯝꯂꯕ ꯊꯕꯛ ꯊꯧꯔꯝ, ꯑꯗꯨꯒ ꯑꯩꯈꯣꯏꯒꯤ ꯂꯩꯖꯔꯤꯕ ꯄꯣꯠꯊꯣꯛꯁꯦ ꯃꯇꯝ ꯈꯔ ꯃꯥꯡꯉꯨꯔꯒꯁꯨ ꯍꯧꯖꯤꯛ ꯑꯃꯨꯛ ꯍꯟꯅ ꯑꯩꯈꯣꯏꯁꯦ ꯍꯤꯡꯒꯠꯃꯤꯟꯅꯍꯟꯕ ꯆꯪꯉꯤ꯫ ꯃꯁꯤꯕꯨ ꯍꯤꯡꯍꯟꯗꯨꯅ ꯑꯩꯈꯣꯏ ꯀꯥꯡꯂꯨꯞ ꯐꯨꯔꯨꯞꯀꯤ ꯑꯣꯏꯕ ꯋꯥꯈꯜꯂꯣꯟꯗ ꯌꯥꯝꯅ ꯁꯥꯟꯇꯤ ꯑꯣꯏꯕ, ꯇꯪꯗꯨ ꯂꯩꯇꯥꯕ ꯑꯃ ꯄꯨꯔꯛꯄ ꯗꯔꯀꯥꯔ ꯑꯣꯏ ꯍꯥꯏꯕꯁꯦ ꯉꯁꯤꯒꯤ ꯑꯁꯤꯒꯨꯝꯂꯕ ꯄꯥꯕꯨꯡ ꯑꯣꯖꯥ ꯕꯤꯔꯦꯟꯒꯤ ꯄ꯭ꯔꯗꯛ ꯑꯁꯤꯅ ꯑꯃꯨꯛꯀ ꯍꯟꯅ ꯃꯌꯥꯝꯗ ꯅꯤꯡꯁꯤꯡꯍꯜꯂꯤ꯫ ꯍꯥꯏꯖꯅꯤꯡꯕꯁꯨ, ꯃꯃꯥꯡꯉꯩꯒꯤ ꯃꯇꯝ, ꯉꯁꯤꯗꯒꯤꯅ ꯗꯤꯀꯦꯠ 3-4ꯒꯤ ꯃꯃꯥꯡꯗ ꯂꯩꯔꯝꯕ ꯌꯨꯝꯊꯣꯡ ꯈꯨꯗꯤꯡꯗ ꯊꯝꯅꯔꯝꯕ ꯆꯤꯡꯍꯤ ꯆꯐꯨ, ꯑꯗꯨꯒ ꯆꯤꯡꯍꯤꯅ ꯂꯧꯔꯝꯃꯤꯕ ꯔꯣꯜ, ꯂꯩꯔꯤꯕ ꯃꯇꯝꯗꯨꯒꯤ ꯏꯃꯥ, ꯏꯆꯤꯟ ꯏꯅꯥꯎ, ꯏꯆꯦ ꯏꯆꯜ ꯈꯨꯗꯤꯡꯃꯛꯇ ꯐꯥꯎꯍꯜꯂꯝꯕ ꯅꯨꯡꯁꯤꯅꯕꯒꯤ, ꯄꯨꯟꯅ ꯍꯤꯡꯃꯤꯟꯅꯕꯒꯤ, ꯁꯔꯨꯛ ꯌꯥꯃꯤꯟꯅꯕꯒꯤ, ꯑꯈꯪ ꯈꯪꯗ ꯇꯥꯟꯅꯕꯒꯤ ꯑꯗꯨꯒꯨꯝꯕ ꯑꯩꯈꯣꯏꯒꯤ ꯏꯊꯤꯛꯁ ꯃꯌꯥꯝꯗꯣ ꯉꯁꯤꯗꯤ ꯄꯨꯔꯥ ꯃꯥꯡꯈ꯭ꯔꯦ꯫ ꯂꯩꯔꯝꯃꯤꯕ ꯆꯤꯡꯍꯤ ꯆꯐꯨꯗꯨꯒꯤ ꯃꯈꯣꯡꯗ ꯆꯪꯗꯨꯅ ꯆꯤꯡꯍꯤ ꯂꯧꯕꯒꯤ, ꯂꯩꯀꯥꯏꯗꯒꯤ ꯆꯤꯡꯍꯤ ꯅꯤꯔꯒ ꯂꯨꯃꯤꯟꯅꯕ, ꯂꯨꯖꯕꯒꯤ ꯆꯠꯅꯕꯤꯗꯨꯅ ꯁꯤꯌꯔꯤꯡꯒꯤ ꯑꯣꯏꯕ, ꯑꯗꯨꯒ ꯑꯩꯈꯣꯏ ꯄꯨꯟꯅ ꯍꯤꯡꯃꯤꯟꯅꯕꯒꯤ ꯀꯣꯑꯦꯛꯖꯤꯁꯇꯦꯟꯁ ꯂꯩꯃꯤꯟꯅꯔꯝꯕ ꯃꯌꯥꯝꯗꯣ ꯉꯁꯤꯗꯤ ꯂꯣꯏꯅ ꯃꯥꯡꯊꯈ꯭ꯔꯦ꯫ ꯃꯥꯡꯉꯤꯕꯁꯦ ꯀꯔꯤꯅ ꯃꯍꯨꯠ ꯁꯤꯟꯈꯤꯒꯦ ꯍꯥꯏꯕ ꯃꯇꯝꯗ, ꯃꯄꯥꯟꯗꯒꯤ ꯆꯪꯁꯤꯜꯂꯛꯏꯕ ꯑꯩꯈꯣꯏꯒꯤ ꯑꯅꯧꯕ ꯗꯤꯇꯔꯖꯦꯟ, ꯑꯩꯈꯣꯏ ꯁꯝꯄꯨ ꯍꯥꯏꯔꯤꯕ ꯁꯝꯒꯤꯗꯃꯛꯇ ꯂꯩꯇꯦꯡꯒꯤꯅꯦ ꯍꯥꯏꯅ ꯁꯤꯖꯤꯟꯅꯔꯤꯕ ꯑꯁꯤꯅ ꯑꯆꯧꯕ ꯑꯍꯣꯡꯕ ꯑꯃ ꯄꯨꯔꯛꯈꯤ꯫ ꯃꯁꯤꯅ ꯀꯔꯤ ꯄꯨꯔꯛꯈꯤ? ꯁꯦꯄꯔꯦꯇꯤꯖꯝ, ꯃꯌꯥꯝꯁꯦ ꯇꯣꯈꯥꯏ ꯇꯥꯍꯟꯅꯕꯒꯤ, ꯆꯨꯡꯁꯤꯟꯅꯔꯝꯕ ꯃꯌꯥꯝ ꯃꯥꯡꯍꯟꯅꯅꯕꯒꯤ, ꯂꯣꯏꯅ ꯂꯣꯏꯅꯅ ꯑꯩꯈꯣꯏꯗ ꯂꯩꯖꯔꯝꯕ ꯑꯩꯈꯣꯏꯒꯤ ꯄ꯭ꯔꯣꯄꯔꯇꯤꯁꯦ ꯃꯥꯡꯍꯜꯂꯒ, ꯑꯩꯈꯣꯏꯒꯤ ꯂꯩꯖꯔꯝꯕ ꯁꯦꯟꯃꯤꯠꯂꯣꯟꯁꯦ ꯃꯄꯥꯟꯗ ꯊꯥꯡꯗꯣꯛꯑꯒ ꯗ꯭ꯔꯦꯟ ꯑꯥꯎꯠ ꯇꯧꯅꯅꯕꯒꯤ ꯃꯆꯥꯛ ꯑꯃ ꯑꯣꯏꯔꯛꯈꯤ ꯍꯥꯏꯕ꯫ ꯑꯁꯤꯒꯨꯝꯕ ꯃꯌꯥꯝꯁꯦ ꯉꯁꯤꯗꯤ ꯑꯃꯨꯛ ꯍꯟꯅ ꯀꯥꯡꯂꯨꯞ ꯐꯨꯔꯨꯞ ꯑꯩꯈꯣꯏ ꯏꯆꯤꯟ ꯏꯅꯥꯎ ꯃꯌꯥꯝꯅ ꯑꯃꯨꯛ ꯍꯤꯡꯒꯠꯃꯤꯟꯅꯍꯜꯂꯒ, ꯂꯩꯔꯤꯕ ꯏꯃꯥ ꯆꯦꯡꯍꯤ ꯑꯁꯦ ꯅꯤꯡꯁꯤꯡꯃꯤꯟꯅꯔꯒ, ꯑꯩꯈꯣꯏꯅ ꯀꯥꯎꯕꯤꯔꯣꯏꯗꯧꯕ ꯑꯩꯅ ꯍꯥꯏꯖꯅꯤꯡꯕꯗꯤ, ꯌꯨꯝ ꯌꯨꯝ ꯈꯨꯗꯤꯡꯗ ꯑꯩꯈꯣꯏ ꯅꯣꯡꯃꯒꯤ ꯑꯅꯤꯔꯛꯇꯤ ꯆꯥꯛ ꯊꯣꯡꯉꯤꯕꯅꯤ꯫ ꯊꯣꯡꯉꯤꯕ ꯆꯥꯛꯁꯤ ꯊꯣꯡꯉꯝꯗꯥꯏꯗ ꯐꯪꯉꯤꯕ ꯆꯤꯡꯍꯤꯁꯦ ꯃꯐꯝ ꯆꯥꯅ ꯁꯤꯖꯤꯟꯅꯁꯤ꯫ ꯂꯣꯏꯅ ꯂꯣꯏꯅꯅ ꯍꯧꯔꯛꯏꯕ ꯅꯍꯥꯁꯤꯡꯗ ꯇꯝꯖꯅꯤꯡꯕꯗ, ꯆꯤꯡꯍꯤꯁꯤꯅ ꯂꯧꯔꯤꯕ ꯔꯣꯜꯁꯦ ꯑꯩꯈꯣꯏꯒꯤ ꯍꯧꯒꯠꯂꯛꯏꯕ ꯅꯍꯥꯁꯤꯡꯅ ꯑꯅꯤ ꯊꯣꯛꯅ ꯄꯩꯁꯥꯁꯦ ꯑꯦꯛꯁꯄꯦꯟꯗꯤꯆꯔ ꯇꯧꯋꯦ ꯍꯥꯏꯕ꯫ ꯑꯃꯅ ꯁꯝꯄꯨꯒꯤꯗꯃꯛꯇ, another one is hair conditioner, ꯁꯝꯁꯦ ꯃꯣꯜꯍꯟꯅꯕꯒꯤ, ꯐꯍꯟꯅꯕꯒꯤ ꯍꯥꯏꯗꯅ ꯑꯗꯨꯒꯨꯝꯕ ꯁꯦꯟꯁꯦ ꯑꯅꯤ ꯊꯣꯛꯅ ꯃꯥꯡꯍꯟꯕꯒꯤ ꯁꯔꯨꯛ ꯑꯃ ꯂꯩ꯫ ꯍꯥꯏꯔꯤꯕꯁꯦ ꯑꯩꯈꯣꯏꯅ ꯑꯩꯈꯣꯏꯒꯤ ꯐꯪꯖꯔꯤꯕ ꯆꯤꯡꯍꯤꯁꯤꯗ ꯂꯣꯏꯅ ꯑꯣꯏꯍꯟꯕ ꯌꯥꯏ꯫ ꯏꯍꯥꯟ ꯍꯥꯟꯕ ꯁꯝꯄꯨ, ꯑꯩꯈꯣꯏ ꯁꯝ ꯐꯥꯅ, ꯄꯣꯡꯅ, ꯆꯥꯏꯈꯥꯏꯅ ꯂꯩꯍꯟꯒꯦ ꯍꯥꯏꯕ ꯇꯥꯔꯒꯗꯤ, ꯑꯩꯈꯣꯏꯒꯤ ꯉꯁꯤ ꯆꯥꯛ ꯊꯣꯡꯕꯗ ꯊꯣꯛꯂꯛꯏꯕ, ꯆꯥꯛ ꯊꯣꯡꯉꯝꯗꯥꯏꯒꯤ ꯆꯥꯝꯃꯤꯕ ꯆꯦꯡꯒꯤ ꯃꯍꯤꯁꯤ ꯅꯨꯡꯁꯥꯗ ꯉꯥꯏꯍꯥꯛꯇꯪ ꯐꯧꯕꯤꯔꯒ, ꯃꯤꯅꯤꯠ 5-10 ꯅꯨꯡꯁꯥ ꯊꯝꯕꯤꯔꯒ, ꯃꯗꯨ ꯆꯤꯊꯣꯛꯑꯒ, ꯃꯅꯤꯡꯒꯤ ꯃꯆꯤ ꯑꯣꯏꯕ ꯁꯔꯨꯛꯁꯦ ꯂꯧꯊꯣꯛꯑꯒ ꯁꯤꯖꯤꯟꯅꯕ ꯃꯇꯝꯗ, ꯃꯗꯨꯅ ꯁꯝꯄꯨ ꯂꯨꯕꯒꯤ ꯁꯝ ꯐꯥꯗꯣꯛꯄ, ꯆꯥꯏꯊꯣꯛꯄꯗꯣ, ꯑꯗꯨꯒꯤ ꯃꯁꯛ ꯑꯣꯜꯍꯟꯒꯅꯤ꯫ ꯑꯗꯨꯒ ꯑꯇꯣꯞꯄ ꯑꯃꯅ, ꯑꯩꯈꯣꯏꯅ ꯉꯁꯤ ꯑꯣꯖꯥꯁꯤꯅ ꯃꯥꯡꯗ ꯊꯝꯕꯤꯔꯤꯕ ꯃꯆꯜ ꯃꯌꯥꯝꯁꯦ, ꯑꯁꯤ ꯍꯥꯞꯄꯒ ꯐꯨꯠꯂꯕ ꯃꯇꯨꯡꯗ ꯂꯨꯖꯕꯁꯤꯅ ꯉꯁꯥꯏꯒꯤ ꯀꯔꯤꯒꯤ ꯔꯣꯜ ꯂꯧꯔꯛꯀꯦ ꯍꯥꯏꯕ ꯀꯥꯟꯗ, ꯍꯦꯌꯔ ꯀꯟꯗꯤꯁꯅꯔ, ꯁꯝꯁꯦ ꯃꯣꯟ ꯃꯣꯟ ꯂꯥꯎꯅ ꯌꯥꯝ ꯁꯤꯜꯀꯤ ꯑꯣꯏꯕ, ꯑꯗꯨꯒ ꯃꯥꯁꯤꯅ ꯁꯝꯁꯤꯒꯤ ꯃꯁꯥꯁꯤꯒꯤ ꯃꯥ ꯋꯦꯠ ꯍꯦꯟꯒꯠꯍꯟꯒꯅꯤ, ꯗꯤꯄꯟ ꯗ ꯀꯂꯔ, ꯃꯥꯒꯤ ꯂꯩꯖꯔꯝꯃꯤꯕ ꯃꯆꯨꯗꯣ ꯍꯦꯟꯅ ꯃꯨꯁꯜꯍꯟꯒꯅꯤ ꯂꯩꯔꯤꯕ ꯀꯂꯔꯗꯨꯗ꯫ ꯂꯣꯏꯅ ꯂꯣꯏꯅꯅ it's a help to grow the new buds, ꯑꯅꯧ ꯑꯅꯧꯕ ꯁꯝ ꯃꯌꯥꯝ ꯑꯃ ꯍꯧꯒꯠꯍꯟꯕꯗ ꯃꯇꯦꯡ ꯄꯥꯡꯒꯅꯤ꯫ ꯂꯣꯏꯅꯅ ꯑꯩꯈꯣꯏ ꯌꯥꯝ ꯁ꯭ꯇ꯭ꯔꯦꯁ ꯂꯩꯔꯕ ꯃꯤꯁꯦ, ꯋꯥꯈꯜ ꯌꯥꯝ ꯈꯟꯕꯗꯒꯤ ꯃꯀꯣꯛ ꯆꯤꯛꯄ, ꯄꯣꯊꯥꯐꯝ ꯈꯪꯗꯕ, ꯑꯗꯨꯒꯨꯝꯕ ꯅꯨꯡꯉꯥꯏꯇꯕ, ꯇꯧꯐꯝ ꯈꯪꯗꯕ ꯇꯦꯟꯁꯟ ꯂꯥꯛꯄ ꯃꯇꯝꯗ ꯑꯩꯈꯣꯏꯅ ꯆꯤꯡꯍꯤꯁꯦ ꯁꯤꯖꯤꯟꯅꯕ ꯉꯝꯃꯒꯗꯤ, ꯃꯁꯤ ꯁꯤꯖꯤꯟꯅꯕ ꯃꯇꯝꯗ ꯑꯩꯈꯣꯏꯗ ꯂꯩꯔꯝꯕ ꯍꯦꯗꯦꯛ, ꯂꯣꯏꯅꯅ ꯑꯩꯈꯣꯏꯗ ꯂꯩꯔꯝꯕ tension, it will be reduce. ꯑꯗꯨꯒ ꯃꯥꯏꯟꯁꯦ ꯌꯥꯝ ꯀꯥꯝ, ꯀ꯭ꯋꯥꯏꯠ ꯑꯦꯟ ꯍꯥꯔꯃꯣꯅꯤꯌꯁ ꯑꯣꯏꯕ ꯋꯥꯈꯜꯂꯣꯟꯗꯣ ꯆꯤꯡꯍꯤꯁꯤꯅ ꯃꯗꯨ ꯁꯤꯖꯤꯟꯅꯕꯒꯤ ꯑꯦꯗꯚꯥꯟꯇꯦꯖ ꯑꯩꯈꯣꯏꯗ ꯐꯪꯍꯟꯒꯅꯤ ꯍꯥꯏꯕ꯫ ꯑꯗꯨꯅꯗꯤ ꯉꯁꯤꯒꯤ ꯇꯤꯟꯕꯤꯔꯤꯕ ꯈ꯭ꯋꯥꯏ ꯃꯤꯌꯥꯝꯗ ꯑꯩꯍꯥꯛꯅ ꯍꯥꯏꯖꯅꯤꯡꯕꯗꯤ, ꯌꯥꯔꯤꯕ ꯃꯈꯩ ꯏꯃꯥ ꯆꯤꯡꯍꯤꯁꯤ ꯁꯤꯖꯤꯟꯅꯁꯤ꯫ ꯀꯔꯤꯒꯨꯝꯕ ꯀꯥꯟꯗ ꯑꯩꯈꯣꯏꯅ ꯐꯪꯗꯕ, ꯈꯨꯗꯣꯡꯆꯥꯗꯕ ꯂꯩ ꯇꯥꯔꯒꯁꯨ, ꯑꯩ ꯑꯩꯒꯤ ꯌꯨꯝꯗ ꯊꯣꯛꯏꯕ, ꯂꯩꯖꯔꯤꯕ ꯆꯦꯡꯍꯤꯁꯤꯡꯁꯦ ꯁꯤꯖꯤꯟꯅꯔꯒ ꯑꯩꯈꯣꯏꯒꯤ ꯑꯣꯏꯕ ꯀꯜꯆꯔ, ꯑꯩꯈꯣꯏꯒꯤ ꯏꯟꯗꯤꯖꯤꯅꯁ ꯑꯣꯏꯕ ꯑꯩꯈꯣꯏꯒꯤ ꯏꯊꯤꯛ ꯉꯥꯛꯃꯤꯟꯅꯔꯒ ꯃꯌꯥꯝꯁꯦ ꯄꯨꯟꯅ ꯑꯃꯨꯛꯇꯪ ꯏꯪꯅ ꯇꯪꯗꯨ ꯂꯩꯇꯥꯅ ꯂꯩꯃꯤꯟꯅꯗꯅ ꯑꯆꯦꯠꯄ ꯐꯤꯔꯦꯞ ꯑꯃ ꯂꯧꯃꯤꯟꯅꯔꯒ ꯇꯨꯡꯒꯤ ꯌꯥꯏꯐꯅꯕꯒꯤ ꯂꯝꯕꯤꯔꯣꯝꯗ ꯆꯪꯁꯤꯟꯃꯤꯟꯅꯁꯤ ꯍꯥꯏꯕ ꯋꯥꯈꯜꯁꯦ ꯑꯩꯍꯥꯛ ꯃꯌꯥꯝꯗ ꯊꯝꯖꯒꯦ꯫ ꯑꯃꯇꯪꯒ ꯍꯥꯏꯖꯒꯦ, ꯋꯥ ꯉꯥꯡꯕ ꯂꯣꯏꯁꯤꯜꯂꯛꯄꯒꯤ ꯄꯥꯝꯕꯤ ꯑꯃꯈꯛ ꯄꯨꯁꯟꯕꯤꯔꯛꯏ꯫ ꯄꯥꯝꯕꯤꯁꯦ ꯍꯩꯀꯨꯅꯦ, ꯑꯣꯜꯔꯦꯗꯤ ꯑꯩ ꯈꯪꯖꯔꯦ꯫ ꯑꯗꯨꯒ ꯍꯩꯀꯨꯒꯤ ꯀꯥꯟꯅꯕꯁꯤꯅ ꯀꯔꯤꯅꯣ? ꯑꯩꯈꯣꯏꯅ ꯆꯤꯡꯍꯤꯗ ꯍꯥꯞꯄꯗ one of the best ingredient, ꯆꯤꯡꯍꯤ ꯑꯃ ꯐꯨꯠꯄ ꯃꯇꯝꯗ ꯈ꯭ꯋꯥꯏꯗꯒꯤ ꯐꯔꯤꯕ ꯏꯟꯒ꯭ꯔꯤꯗꯤꯌꯦꯟ ꯃꯆꯥꯛ ꯑꯃꯁꯦ ꯍꯩꯀ꯭ꯔꯨꯅꯤ꯫ ꯍꯩꯀ꯭ꯔꯨꯅ ꯀꯩꯗꯧꯍꯟꯒꯦ ꯍꯥꯏ ꯀꯥꯟꯗ, ꯑꯩꯈꯣꯏꯒꯤ ꯂꯩꯖꯔꯤꯕ ꯁꯝꯁꯦ ꯍꯦꯟꯅ ꯗꯥꯔꯀꯟ ꯑꯣꯏꯍꯟꯒꯅꯤ, ꯂꯣꯏꯅꯅ ꯍꯤꯂꯤꯡ ꯄꯋꯥꯔ, ꯑꯅꯧꯕ ꯁꯝ ꯍꯧꯒꯠꯍꯟꯕꯗ ꯃꯇꯦꯡ ꯄꯥꯡꯉꯦ꯫ ꯂꯣꯏꯅ ꯂꯣꯏꯅꯅ ꯃꯁꯦ ꯃꯦꯗꯤꯁꯤꯅꯦꯜ ꯄ꯭ꯂꯥꯟꯅꯦ, rich source of vitamin C, ꯁꯤ ꯌꯥꯝꯅ ꯌꯥꯎꯕ, ꯑꯗꯨꯒ ꯃꯅꯤꯄꯨꯔꯗꯗꯤ ꯌꯥꯝ ꯆꯤꯄꯦꯁ ꯑꯣꯏꯕ, ꯑꯗꯨꯒ ꯃꯥꯒꯤ ꯀ꯭ꯋꯥꯂꯤꯇꯤꯁꯤꯗꯤ ꯑꯗꯨꯛꯀꯤ ꯃꯇꯤꯛ ꯃꯦꯗꯤꯁꯤꯅꯦꯜꯂꯤ ꯍꯥꯏ ꯑꯣꯏꯕ ꯃꯈꯜꯒꯤ ꯏꯟꯒ꯭ꯔꯤꯗꯤꯌꯦꯟꯗꯨꯅꯦ ꯍꯥꯏꯕ ꯃꯌꯥꯝ ꯊꯝꯖꯒꯦ꯫ ꯌꯥꯔꯤꯈꯩ ꯍꯩꯀꯨ ꯆꯥꯕꯤꯌꯨ꯫ ꯍꯩꯀꯨ ꯃꯅꯥ ꯅꯠꯇ꯭ꯔꯒ ꯃꯍꯩꯁꯦ ꯑꯩꯈꯣꯏꯅ ꯆꯤꯡꯍꯤ ꯐꯨꯠꯄꯗ ꯍꯥꯞꯄꯤꯌꯨ꯫ ꯀꯅꯥꯒꯨꯝꯕꯅꯗꯤ ꯃꯩꯍꯧ ꯂꯥꯡꯄꯣꯛꯇ ꯃꯩ ꯅꯨꯡ ꯆꯥꯛꯈ꯭ꯔꯕ ꯃꯁꯥꯒꯤ ꯁ꯭ꯀꯤꯟꯁꯦ ꯀꯂꯔ ꯑꯃꯨꯛ ꯍꯟꯅ ꯃꯁꯥꯒꯤ ꯑꯣꯔꯤꯖꯤꯅꯦꯜꯗ ꯍꯜꯂꯛꯄ ꯃꯇꯝꯗ ꯍꯩꯀꯨꯁꯦ ꯐꯨꯠꯂꯒ ꯊꯝꯃꯒ ꯃꯗꯨꯗꯒꯤ ꯊꯣꯛꯂꯛꯄ ꯃꯍꯤꯗꯣ ꯑꯩꯈꯣꯏꯅ ꯃꯩ ꯆꯥꯛꯎꯔꯕ ꯁ꯭ꯀꯤꯟꯗ ꯇꯩꯕ ꯃꯇꯝꯗ ꯔꯤꯒꯨꯂꯔꯂꯤ ꯇ꯭ꯔꯤꯠꯃꯦꯟ ꯄꯤꯕ ꯀꯥꯟꯗ ꯍꯥꯟꯅꯒꯤ ꯑꯣꯔꯤꯖꯤꯅꯦꯜ ꯀꯂꯔꯗꯨꯗ ꯍꯟꯖꯤꯜꯂꯛꯀꯅꯤ ꯍꯥꯏꯕ ꯋꯥꯐꯝꯁꯦ ꯊꯝꯖꯔꯒ ꯑꯩ ꯃꯌꯥꯝꯗꯩ ꯕꯤꯗꯥꯏ ꯂꯧꯖꯒꯦ꯫ Thank you all. ꯊꯥꯒꯠꯆꯔꯤ꯫ ꯉꯁꯤꯒꯤ ꯑꯔꯣꯏꯕ ꯋꯥꯉꯥꯡꯂꯣꯏ ꯀꯧꯁꯤꯟꯖꯒꯦ꯫ ꯏꯃꯥ ꯆꯦꯡꯍꯤꯕꯨ ꯍꯣꯝ ꯗꯦꯂꯤꯚꯔꯤ ꯇꯧꯕꯤꯗꯨꯅ ꯑꯄꯥꯝꯕ ꯃꯤꯑꯣꯏ ꯄꯨꯝꯕꯗ ꯌꯧꯍꯜꯂꯤꯕ ꯑꯦꯃꯥꯖꯣꯟ ꯑꯣꯐ ꯃꯅꯤꯄꯨꯔ ꯍꯥꯏꯅꯁꯨ ꯈꯪꯅꯔꯤꯕ ꯁꯒꯣꯜꯕꯟ ꯇꯦꯔꯥ ꯑꯃꯨꯗꯣꯟꯗ ꯂꯩꯕ ꯃꯍꯩ ꯃꯁꯤꯡ ꯊꯥꯛ ꯋꯥꯡꯅ ꯇꯝꯂꯨꯔꯕ ꯃꯇꯨꯡꯗ ꯃꯁꯥꯒꯤ ꯁꯦꯟꯊꯣꯛ ꯂꯝꯕꯤ ꯑꯃ ꯐꯪꯅꯕꯒꯤ ꯄꯥꯟꯗꯝꯗ ꯑꯋꯥ ꯑꯅꯥ ꯊꯤꯗꯅ ꯃꯌꯥꯝꯒꯤ ꯁꯦꯕꯥ ꯇꯧꯔꯤꯕ ꯀꯩꯊꯦꯜ ꯑꯦꯛꯁꯄ꯭ꯔꯦꯁꯀꯤ ꯀꯣ-ꯐꯥꯎꯟꯗꯔ ꯑꯃꯗꯤ ꯆꯦꯌꯔꯃꯦꯟ ꯑꯣꯏꯔꯤꯕ, ꯁꯝꯒꯤ ꯐꯤꯕꯝ ꯀꯌꯥ ꯐꯖꯗ꯭ꯔꯒꯁꯨ ꯀꯣꯛ ꯏꯪꯉꯤ ꯍꯥꯏꯗꯨꯅ ꯏꯃꯥ ꯆꯦꯡꯍꯤꯕꯨ ꯄꯥꯝꯅ ꯁꯤꯖꯤꯟꯅꯔꯤꯕ ꯈꯦꯇ꯭ꯔꯤꯃꯌꯨꯝ ꯂꯦꯅꯤꯟꯅ ꯃꯍꯥꯛꯀꯤ ꯑꯣꯏꯕ ꯄꯨꯛꯅꯤꯡꯒꯤ ꯋꯥꯔꯣꯜ ꯊꯝꯕꯤꯒꯅꯤ꯫ ꯃꯌꯥꯝ ꯄꯨꯟꯅ ꯇꯥꯃꯤꯟꯅꯁꯤ꯫ ꯍꯜꯂꯣ, ꯇꯤꯟꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯑꯩꯍꯥꯛꯅ ꯀꯣꯛ ꯅꯣꯟꯖꯔꯤ꯫ ꯑꯦꯃꯥꯖꯣꯟ ꯑꯣꯐ ꯃꯅꯤꯄꯨꯔꯁꯦ ꯄꯥꯕꯨꯡꯅ ꯊꯣꯟꯕꯤꯕꯅꯤꯀꯣ꯫ ꯑꯩ ꯏꯁꯥꯃꯛ ꯉꯝꯅꯕ ꯍꯣꯠꯅꯖꯒꯦꯅꯁꯨ ꯈꯟꯖꯔꯤ, ꯑꯩꯈꯣꯏ ꯇꯤꯝ ꯃꯌꯥꯝꯒ ꯄꯨꯜꯂꯒ꯫ ꯑꯗꯣ ꯉꯔꯥꯡ ꯁꯤꯟꯕ ꯂꯥꯡꯕ ꯇꯧꯕ ꯈꯣꯠꯄ ꯃꯌꯥꯝ ꯇꯧꯕꯒꯤ ꯈꯤꯇꯪ ꯀꯣꯛꯁꯦ ꯆꯔꯥꯡꯅꯕꯅ ꯑꯩꯁꯦ ꯉꯁꯥꯏꯁꯦ ꯄꯨꯡꯈꯥꯏꯃꯨꯛ ꯋꯥꯠꯂꯤꯉꯩꯗ ꯍꯥꯏꯐꯦꯠ ꯅꯝꯊꯣꯛꯑꯒ ꯄꯨꯖꯔꯛꯑꯦ꯫ ꯑꯩ ꯄꯥꯖꯔꯛꯑꯒꯦ ꯑꯣꯏꯅ, ꯑꯔꯣꯏꯕꯗ ꯈꯔ ꯊꯝꯖꯔꯒꯦ꯫ ꯀꯩꯊꯦꯜ ꯑꯦꯛꯁꯄ꯭ꯔꯦꯁ ꯑꯁꯤ 2019ꯒꯤ ꯃꯥꯔꯆ 27, ꯆꯍꯤ 5ꯒꯤ ꯃꯃꯥꯡꯗꯀꯣ, ꯏꯔꯝꯗꯝꯁꯤꯒꯤ ꯃꯥꯔꯀꯦꯠꯇ ꯂꯩꯔꯤꯕ ꯄꯣꯠꯊꯣꯛ ꯃꯌꯥꯝ ꯑꯁꯤ ꯁꯣꯁꯤꯌꯦꯜ ꯃꯤꯗꯤꯌꯥꯒꯤ ꯈꯨꯠꯊꯥꯡꯗ ꯁꯛ ꯇꯥꯛꯆꯒꯦ, ꯑꯦꯛꯁꯄ꯭ꯔꯦꯁ ꯗꯤꯂꯤꯚꯔꯤ ꯇꯧꯖꯒꯦ ꯍꯥꯏꯅ ꯍꯧꯗꯣꯛꯆꯈꯤ꯫ ꯑꯍꯥꯟꯕ ꯑꯣꯏꯅ ꯏꯃꯥ ꯀꯩꯊꯦꯜꯗꯒꯤ ꯌꯨꯝꯒꯤ ꯂꯥꯏꯒꯤ ꯇꯤꯟꯒꯤ ꯊꯧꯗꯣꯛ ꯋꯥꯊꯣꯛꯀꯤ ꯂꯥꯛꯄꯗ ꯆꯪꯗ ꯌꯥꯗꯅ ꯁꯤꯖꯤꯟꯅꯗ ꯌꯥꯗ꯭ꯔꯕ, ꯆꯪꯗ ꯌꯥꯗ꯭ꯔꯕ ꯄꯣꯠꯂꯝꯁꯤꯡꯗꯣ, ꯃꯗꯨꯗꯨꯒꯤ ꯐꯣꯇꯣ ꯀꯥꯞꯇꯅ ꯈꯣꯠꯇꯅ ꯇꯧꯔꯒ ꯑꯩꯈꯣꯏꯅ ꯁꯣꯁꯤꯌꯦꯜ ꯃꯤꯗꯤꯌꯥ, ꯍꯥꯏꯕꯗꯤ ꯐꯦꯁꯕꯨꯛꯀ ꯏꯟꯁꯇꯥꯒ꯭ꯔꯥꯝꯒꯗ ꯊꯥꯒꯠꯇꯨꯅ ꯍꯧꯗꯣꯛꯆꯈꯤꯕꯅꯦ꯫ ꯃꯇꯝꯗꯨꯗ ꯑꯅꯧꯕ ꯑꯥꯏꯗꯤꯌꯥ ꯑꯃ ꯑꯣꯏꯕꯅꯔꯗꯤ ꯈꯪꯗ꯭ꯔꯦ, ꯁꯣꯁꯤꯌꯦꯜ ꯃꯤꯗꯤꯌꯥ ꯄꯥꯏꯕꯤꯔꯤꯕ ꯃꯤꯌꯥꯝꯅꯁꯨ ꯑꯉꯛꯄ ꯐꯪꯅ ꯊꯥꯖꯗꯕ ꯃꯑꯣꯡꯗ ꯂꯥꯏꯛ, ꯁꯤꯌꯔ, ꯀꯃꯦꯟ ꯇꯧꯗꯨꯅ ꯁꯄꯣꯔꯠ ꯇꯧꯕꯤꯈꯤ, ꯄꯨꯛꯅꯤꯡ ꯊꯧꯒꯠꯄꯤꯈꯤ꯫ ꯃꯁꯤꯗ ꯅꯠꯇꯅ ꯏꯔꯝꯗꯝ ꯑꯁꯤꯗ ꯂꯩꯖꯔꯤꯕ ꯕꯤꯖꯤꯅꯦꯁ ꯇꯧꯕꯤꯔꯤꯕ, ꯄꯣꯠ ꯄꯨꯊꯣꯛꯄꯤꯔꯤꯕ, ꯄ꯭ꯔꯗꯛꯁꯟ ꯇꯧꯕꯤꯔꯤꯕ ꯑꯣꯟꯇꯔꯄ꯭ꯔꯤꯅ꯭ꯌꯔꯁ ꯃꯌꯥꯝ ꯀꯌꯥꯅꯁꯨ ꯑꯩꯈꯣꯏꯕꯨ ꯑꯦꯄ꯭ꯔꯣꯆ ꯇꯧꯕꯤꯔꯛꯇꯨꯅ ꯃꯈꯣꯏꯒꯤ ꯄ꯭ꯔꯗꯛꯁꯤꯡ ꯑꯗꯨ ꯊꯥꯒꯠꯄꯤꯌꯨ, ꯑꯗꯨꯒ ꯌꯣꯟꯕꯤꯌꯨ ꯑꯃꯁꯨꯡ ꯌꯨꯝꯗ ꯊꯤꯟꯕꯤꯌꯨ ꯍꯥꯏꯕꯒꯤ ꯔꯤꯀ꯭ꯋꯦꯁ ꯃꯌꯥꯝ ꯂꯥꯛꯈꯤꯕꯗ ꯑꯩꯈꯣꯏꯅ ꯄꯨꯛꯅꯤꯡ ꯄꯦꯟꯅ ꯃꯗꯨꯕꯨ ꯌꯥꯖꯗꯨꯅ ꯃꯈꯣꯏꯕꯨ ꯎꯅꯕ ꯆꯠꯆꯈꯤ, ꯑꯗꯨꯒ ꯌꯣꯟꯕꯁꯨ ꯍꯧꯖꯈꯤ꯫ ꯑꯦꯄ꯭ꯔꯤꯜ ꯇꯥꯡ 25, ꯊꯥ ꯑꯃ ꯍꯦꯛ ꯐꯥꯕꯒꯀꯣ, ꯑꯩꯈꯣꯏꯅ ꯍꯧꯗꯣꯛꯈꯤꯕ 2019ꯁꯤꯗ, ꯀꯩꯊꯦꯜ ꯑꯦꯛꯁꯄ꯭ꯔꯦꯁ ꯍꯧꯗꯣꯛꯄꯁꯤꯗ ꯏꯃꯥ ꯆꯤꯡꯍꯤꯁꯦ ꯊꯦꯡꯅꯖꯈꯤꯕꯅꯦ꯫ ꯏꯀꯥꯏ ꯈꯨꯝꯅꯖꯔꯕ ꯄꯥꯕꯨꯡ ꯐꯥꯎꯟꯗꯔ ꯁꯅꯥꯁꯝ ꯕꯤꯔꯦꯟ ꯎꯅꯖꯈꯤ ꯃꯇꯝꯗꯨꯗ꯫ ꯑꯩꯈꯣꯏꯅ ꯄꯣꯠꯊꯣꯛ ꯑꯁꯤ, ꯍꯥꯏꯗꯤ ꯆꯤꯡꯍꯤ ꯑꯁꯤ ꯌꯣꯟꯖꯒꯦ, ꯑꯄꯥꯝꯕ ꯃꯤꯑꯣꯏꯁꯤꯡꯒꯤ ꯊꯣꯡꯖꯤꯜꯗ ꯊꯤꯟꯖꯒꯦ ꯍꯥꯏꯗꯨꯅ ꯍꯥꯏꯖꯕꯗ ꯍꯔꯥꯎ ꯍꯔꯥꯎ ꯌꯥꯕꯤꯕꯒꯤ ꯃꯊꯛꯇ ꯄꯨꯛꯅꯤꯡꯕꯨꯁꯨ ꯍꯦꯟꯅ ꯊꯧꯒꯠꯄꯤꯈꯤ꯫ ꯁꯥꯡꯂꯕ ꯆꯍꯤ 5ꯔꯣꯝꯁꯤ ꯀꯣꯔꯣꯅꯥꯒ ꯂꯣꯏ ꯌꯥꯎꯔꯒꯀꯣ, ꯃꯄꯥ ꯃꯆꯥ, ꯃꯔꯨꯞ, ꯐꯦꯃꯤꯂꯤ ꯑꯃꯒꯨꯝ ꯄꯨꯟꯁꯤꯒꯤ ꯑꯋꯥ ꯅꯨꯡꯉꯥꯏ ꯄꯨꯝꯅꯃꯛ ꯁꯔꯨꯛ ꯌꯥꯃꯤꯟꯅꯗꯨꯅ, ꯇꯥꯊꯣꯛ ꯇꯥꯁꯤꯟ ꯇꯧꯅꯗꯨꯅ, ꯌꯥꯝꯅ ꯄ꯭ꯔꯣꯒ꯭ꯔꯦꯁꯤꯞ ꯑꯣꯏꯕ, ꯁꯤꯝꯕꯥꯏꯑꯣꯇꯤꯛ ꯑꯣꯏꯕ ꯔꯤꯂꯦꯁꯟꯒꯤ ꯇꯥꯏꯞꯇ ꯑꯩꯈꯣꯏ ꯂꯣꯏꯅꯗꯨꯅ ꯂꯥꯛꯈꯤ꯫ ꯄꯥꯕꯨꯡ ꯏꯃꯥ ꯆꯤꯡꯍꯤꯒꯤ ꯃꯔꯝꯗ ꯍꯥꯏꯇꯥꯔꯦ, ꯏꯃꯥ ꯆꯤꯡꯍꯤ ꯃꯔꯝꯗ ꯐꯪꯁꯟ ꯀꯌꯥ, ꯊꯧꯗꯣꯛ ꯋꯥꯊꯣꯛ ꯀꯌꯥ, ꯍꯧꯖꯤꯛ ꯇꯧꯔꯤꯕ ꯊꯧꯗꯣꯛ ꯁꯨꯃꯥꯏꯅ ꯀꯌꯥ ꯀꯌꯥꯁꯤꯗ ꯑꯩꯕꯨ, ꯀꯩꯊꯦꯜ ꯑꯦꯛꯁꯄ꯭ꯔꯦꯁꯄꯨ ꯄꯨꯕꯤꯗꯨꯅ ꯑꯩꯈꯣꯏꯕꯨ ꯑꯅꯧꯕ ꯑꯗꯒꯤ ꯑꯆꯪꯕ ꯈꯪꯅꯕꯗ ꯀꯥꯟꯅꯒꯗꯧꯕ, ꯀꯟꯇꯦꯛ ꯂꯩꯍꯧꯕꯗ ꯀꯥꯟꯅꯒꯗꯧꯕ ꯁꯛꯅꯥꯏꯔꯕ ꯃꯤꯑꯣꯏ, ꯄꯔꯁꯅꯦꯂꯤꯇꯤ ꯀꯌꯥꯕꯨꯁꯨ ꯁꯛꯈꯪ ꯃꯥꯏꯈꯪꯅꯍꯟꯗꯨꯅ ꯀꯩꯊꯦꯜ ꯑꯦꯛꯁꯄ꯭ꯔꯦꯁ ꯑꯁꯤ ꯀꯔꯤꯅꯣ, ꯀꯅꯥꯅꯣ, ꯀꯔꯤ ꯇꯧꯏ ꯍꯥꯏꯕꯁꯤ ꯁꯛ ꯇꯥꯛꯄꯒꯤ ꯇꯥꯟꯖꯥꯁꯨ ꯆꯥꯎꯅ ꯑꯁꯨꯝꯅ ꯄꯤꯕꯤꯈꯤ ꯍꯥꯏꯇꯥꯔꯦ꯫ ꯕꯤꯖꯤꯅꯦꯁꯀꯤ ꯑꯣꯏꯅ ꯑꯣꯏꯕ ꯂꯣꯟꯗꯥꯗ ꯍꯥꯏ ꯇꯥꯔꯒꯗꯤ, ꯅꯦꯠꯋꯥꯔꯀꯤꯡ ꯑꯃꯁꯨꯡ ꯀꯁꯇꯃꯔ ꯕꯦꯁꯁꯦ ꯃꯁꯤ ꯍꯦꯟꯒꯠꯍꯟꯕꯗ, ꯑꯩꯈꯣꯏꯒꯤ ꯁꯦꯟꯃꯤꯠꯂꯣꯟ ꯍꯦꯟꯒꯠꯍꯟꯗꯨꯅ ꯁꯦꯟꯃꯤꯠꯂꯣꯟꯁꯦ ꯆꯥꯎꯈꯠꯍꯟꯕꯗ ꯆꯥꯎꯅ ꯏꯃꯥ ꯆꯤꯡꯍꯤꯅ ꯃꯇꯦꯡ ꯄꯥꯡꯕꯤꯈꯤ꯫ ꯁꯨꯞꯅꯇꯒꯤ ꯑꯥꯏꯗꯤꯌꯥ ꯑꯃꯈꯛꯅ ꯍꯧꯗꯣꯛꯆꯈꯤꯕ ꯀꯩꯊꯦꯜ ꯑꯦꯛꯁꯄ꯭ꯔꯦꯁ ꯑꯁꯤ ꯍꯧꯖꯤꯛꯇꯤ ꯄꯤꯛꯆꯔꯕꯁꯨ ꯃꯤꯌꯥꯝꯅ ꯊꯥꯖꯕꯤꯕ ꯂꯣꯀꯦꯜ ꯗꯦꯂꯤꯚꯔꯤ ꯁꯔꯚꯤꯁ ꯑꯃ ꯑꯣꯏꯖꯕꯇ ꯅꯠꯇꯅ, ꯃꯤꯑꯣꯏ 24ꯔꯣꯝ ꯊꯕꯛ ꯄꯤꯖꯗꯨꯅ ꯍꯥꯏꯇꯥꯔꯦ, ꯂꯝꯗꯝ ꯑꯁꯤꯒꯤ ꯁꯦꯜ ꯊꯨꯝꯒꯤ ꯐꯤꯕꯝ ꯐꯒꯠꯍꯟꯕꯗ ꯈꯤꯇꯪꯗꯪ ꯑꯣꯏꯔꯕꯁꯨ ꯁꯔꯨꯛ ꯌꯥꯕ ꯉꯝꯖꯔꯤꯕ ꯑꯁꯤ ꯏꯃꯥ ꯆꯤꯡꯍꯤꯒꯤ ꯑꯆꯧꯕ ꯊꯧꯗꯥꯡ ꯑꯃ ꯌꯥꯎꯔꯤ꯫ ꯁꯤꯒꯤꯗꯃꯛꯇ ꯏꯃꯥ ꯆꯤꯡꯍꯤꯒꯤ ꯑꯃꯗꯤ ꯄꯥꯕꯨꯡꯕꯨ ꯍꯟꯅ ꯍꯟꯅ ꯊꯥꯒꯠꯆꯔꯤ ꯀꯩꯊꯦꯜ ꯑꯦꯛꯁꯄ꯭ꯔꯦꯁꯀꯤ ꯃꯥꯏꯀꯩꯗꯒꯤ꯫ ꯏꯃꯥ ꯆꯤꯡꯍꯤꯒꯤ ꯀꯥꯟꯅꯕꯗꯤ ꯅꯨꯡ ꯑꯃꯗꯤ ꯑꯃꯁꯨꯡ ꯄꯥꯟ ꯑꯣꯏꯗꯣꯏꯅꯦ꯫ ꯃꯁꯤꯒꯤ ꯃꯇꯥꯡꯗꯗꯤ ꯃꯌꯥꯝꯅꯁꯨ ꯍꯥꯏꯕꯤꯈ꯭ꯔꯦ, ꯑꯩꯅ ꯁꯝꯂꯞꯅ ꯊꯝꯃꯔꯣꯏ꯫ ꯑꯗꯣ ꯑꯩꯅ ꯀꯣꯛ ꯇꯥꯡꯂꯤꯁꯦ ꯉꯟꯅ ꯏꯃꯥ ꯆꯤꯡꯍꯤ ꯊꯦꯡꯅꯍꯧꯗꯕꯒꯤ ꯑꯣꯏꯗꯣꯏꯅꯦ꯫ ꯑꯗꯨꯕꯨ ꯍꯦꯛ ꯊꯦꯡꯅꯈꯤꯕ ꯃꯤꯀꯨꯞꯇꯒꯤꯗꯤ ꯀꯣ ꯁꯝꯁꯦ ꯁꯨꯛꯀꯦꯟ ꯀꯦꯟꯈꯤꯗ꯭ꯔꯦ꯫ ꯁꯨꯃꯥꯏꯅ ꯇꯧꯕ ꯀꯥꯟꯗ ꯍꯥꯟꯅ ꯁꯝꯁꯦ ꯃꯉꯥ ꯇꯔꯨꯛ, ꯃꯉꯥ ꯇꯔꯨꯛ ꯑꯗꯨꯝ ꯀꯦꯟꯕꯗꯣ ꯇꯧꯔꯝꯕꯅꯦꯕ꯫ ꯑꯗꯨꯗꯒꯤ ꯀꯣꯛ ꯏꯪꯕ ꯈꯣꯠꯄꯁꯦ, ꯀꯣꯛꯇꯤ ꯐꯖꯅ ꯏꯪꯉꯦ꯫ ꯑꯗꯨꯅꯅꯦ, ꯃꯌꯥꯝꯅꯅꯦ, ꯀꯣꯛ ꯁꯥꯕꯤꯕ, ꯀꯣꯛ ꯆꯔꯥꯡꯅꯕꯤꯕ ꯑꯣꯏꯇꯥꯔꯒꯗꯤ, ꯑꯩꯒꯤ ꯏꯁꯥꯒꯤ ꯑꯦꯛꯁꯄꯤꯔꯤꯌꯦꯟꯁꯀꯤ ꯃꯇꯨꯡ ꯏꯟꯅꯅꯦ, ꯑꯃꯨꯛꯇꯪ ꯁꯤꯖꯤꯟꯅꯔꯒ ꯌꯦꯡꯕꯤꯌꯨ꯫ ꯑꯌꯨꯛ ꯉꯟꯇꯥꯗ ꯍꯧꯒꯠꯂꯒꯅꯦ, ꯑꯗꯨꯝ ꯅꯨꯃꯤꯠꯇꯨꯃ ꯀꯣꯛ ꯏꯪꯉꯒ ꯃꯣꯟꯗꯥ ꯅꯨꯡꯉꯥꯏ ꯁꯣꯏꯗꯅ ꯂꯩꯔꯗꯕꯅꯦ ꯑꯗꯨꯃ꯫ ꯑꯗꯨꯒ ꯁꯤꯒꯤ ꯄꯣꯠꯁꯦ ꯃꯌꯥꯝ ꯈꯪꯗꯕ ꯌꯥꯎ ꯇꯥꯔꯁꯨ ꯈꯪꯖꯤꯟꯕꯤꯍꯧ꯫ ꯑꯗꯨꯒ ꯀꯔꯤꯒꯨꯝꯕ ꯌꯨꯝꯗ ꯄꯥꯝꯕꯤꯔꯕ, ꯑꯅꯛꯄ ꯃꯐꯝꯗ ꯗꯨꯀꯥꯟ ꯂꯩꯕꯤꯗ ꯇꯥꯔꯒꯁꯨ, ꯀꯩꯊꯦꯜ ꯑꯦꯛꯁꯄ꯭ꯔꯦꯁꯅ ꯑꯗꯣꯝꯒꯤ ꯊꯣꯡꯖꯤꯟꯗ ꯈꯨꯗꯛꯇ ꯆꯤꯡꯍꯤ ꯂꯩ ꯇꯥꯔꯒꯗꯤꯀꯣ, ꯈꯨꯗꯛꯇ ꯑꯩꯈꯣꯏꯅ ꯌꯧꯍꯟꯖꯔꯛꯀꯅꯤ ꯍꯥꯏꯕꯁꯤ, ꯑꯗꯨꯁꯨ ꯔꯤꯖꯅꯦꯕꯜ ꯑꯣꯏꯕ ꯔꯦꯠꯇ, ꯗꯦꯂꯤꯚꯔꯤ ꯆꯥꯔꯖꯦꯁꯇ ꯑꯩꯈꯣꯏꯅ ꯌꯧꯍꯟꯖꯔꯛꯀꯅꯤ ꯍꯥꯏꯕꯁꯤ ꯃꯌꯥꯝꯗ ꯊꯝꯖꯗꯨꯅ, ꯃꯁꯤ ꯋꯥꯐꯝꯁꯦ ꯍꯥꯏꯔꯒ ꯃꯌꯥꯝꯕꯨ ꯅꯣꯂꯨꯛꯆꯔꯤ꯫ Thank you so much. ꯊꯥꯒꯠꯆꯔꯤ ꯏꯌꯥꯝꯕ꯫ ꯑꯩꯈꯣꯏ ꯉꯁꯤꯒꯤ ꯄꯥꯡꯊꯣꯛꯆꯔꯤꯕ ꯊꯧꯔꯝ ꯑꯁꯤꯗ ꯂꯣꯏꯕ ꯐꯥꯎꯕ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯑꯩꯈꯣꯏ ꯃꯊꯪ ꯂꯣꯏꯁꯤꯜꯂꯛꯄꯁꯤꯗ ꯚꯦꯂꯦꯗꯤꯛꯇꯔꯤ ꯁ꯭ꯄꯤꯆ ꯄꯤꯕꯤꯅꯕꯒꯤꯗꯃꯛꯇ ꯀꯧꯁꯤꯟꯖꯔꯤ꯫ ꯏꯇꯣꯛꯄꯝ ꯈꯨꯃꯟ ꯁꯅꯥ, ꯁꯦꯀ꯭ꯔꯦꯇꯔꯤ, ꯁꯉꯥꯏꯄ꯭ꯔꯧ ꯅꯍꯥꯔꯣꯜ ꯀ꯭ꯂꯕ꯫ ꯑꯍꯥꯟꯕꯃꯛꯇꯗ ꯏꯔꯝꯗꯝ ꯏꯔꯩꯀꯥꯏ ꯑꯁꯤꯕꯨ ꯈꯣꯟꯕꯤꯔꯤꯕ ꯏꯕꯨꯙꯧ ꯈꯝꯂꯥꯡꯕꯕꯨ ꯉꯁꯤꯒꯤ 9ꯁꯨꯕ ꯐꯥꯎꯟꯗꯦꯁꯟ ꯗꯦ ꯃꯄꯨꯡ ꯐꯥꯅ ꯐꯍꯟꯕꯒꯤꯗꯃꯛꯇ, ꯄꯥꯡꯊꯣꯛꯍꯟꯕꯒꯤꯗꯃꯛꯇ ꯏꯕꯨꯙꯧꯕꯨ ꯈꯨꯔꯨꯝꯖꯔꯤ꯫ ꯂꯣꯏꯅ ꯂꯣꯏꯅꯅ ꯑꯩꯈꯣꯏꯒꯤ ꯉꯁꯤꯒꯤ 1st September 2024 ꯁꯟꯗꯦ ꯅꯨꯃꯤꯠ ꯑꯁꯤꯗ 9ꯁꯨꯕ ꯐꯥꯎꯟꯗꯦꯁꯟ ꯗꯦ, ꯏꯃꯥ ꯆꯤꯡꯍꯤꯒꯤ 9ꯁꯨꯕ ꯐꯥꯎꯟꯗꯦꯁꯟ ꯗꯦ ꯑꯁꯤꯗ ꯂꯦꯡꯕꯤꯔꯛꯂꯤꯕ ꯈ꯭ꯋꯥꯏ ꯄꯨꯝꯅꯃꯛ, ꯗꯤꯒꯅꯤꯇꯔꯤꯁ, ꯁ꯭ꯄꯦꯁꯦꯜ ꯏꯟꯚꯥꯏꯇꯤꯁ, ꯏꯟꯚꯥꯏꯇꯤꯁ, ꯑꯃꯗꯤ ꯏꯃꯥ ꯆꯤꯡꯍꯤꯒꯤ ꯄ꯭ꯔꯃꯣꯇꯔꯁꯤꯡ, ꯑꯗꯨꯒ ꯑꯩꯈꯣꯏꯒꯤ ꯏꯅꯥꯎ ꯑꯅꯤ ꯄ꯭ꯔꯣꯒ꯭ꯔꯥꯝ ꯑꯦꯡꯀꯔ, ꯑꯗꯨꯒ ꯅ꯭ꯌꯨꯁ ꯆꯦꯅꯦꯜꯁꯤꯡ, ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥ, ꯂꯣꯏꯅ ꯂꯣꯏꯅꯅ SNCꯒꯤ ꯃꯦꯝꯕꯔꯁꯤꯡ, ꯑꯦꯛꯖꯤꯀ꯭ꯌꯨꯇꯤꯚ ꯃꯦꯝꯕꯔꯁꯤꯡ, SYDCꯒꯤ ꯑꯦꯛꯖꯤꯀ꯭ꯌꯨꯇꯤꯚ ꯃꯦꯝꯕꯔꯁꯤꯡ, ꯃꯦꯝꯕꯔꯁꯤꯡ, ꯑꯗꯨꯒ ꯁꯉꯥꯏꯄ꯭ꯔꯧ ꯑꯄꯨꯟꯕ ꯅꯨꯄꯤ ꯂꯨꯞꯀꯤ ꯃꯦꯝꯕꯔꯁꯤꯡ, ꯈ꯭ꯋꯥꯏ ꯄꯨꯝꯅꯃꯛꯄꯨ ꯊꯥꯒꯠꯆꯔꯤ꯫ ꯂꯣꯏꯅ ꯂꯣꯏꯅꯅ ꯑꯩꯈꯣꯏꯒꯤ ꯉꯁꯤꯒꯤ ꯁꯥꯎꯟ ꯏꯅꯥꯎ ꯄ꯭ꯔꯦꯝ ꯁꯥꯎꯟ ꯍꯥꯏꯅ ꯈꯪꯅꯕ ꯀ꯭ꯋꯥꯀꯩꯊꯦꯜꯒꯤ, ꯂꯣꯏꯅ ꯂꯣꯏꯅꯅ ꯑꯩꯈꯣꯏꯒꯤ ꯏꯆꯦ ꯏꯆꯜꯁꯤꯡ, ꯔꯤꯁꯦꯞꯁꯅꯤꯁꯀꯤ ꯏꯆꯦ ꯏꯆꯜ ꯏꯆꯥꯁꯤꯡ, ꯚꯣꯂꯨꯟꯇꯤꯌꯔꯁꯤꯡ, ꯋꯦꯜ ꯋꯤꯁꯔꯁꯤꯡ, ꯑꯃꯗꯤ ꯁꯣꯁꯦꯜ ꯂꯥꯏꯚ ꯁ꯭ꯇ꯭ꯔꯤꯃꯤꯡ ꯄꯥꯔꯠꯅꯔ ꯑꯣꯏꯔꯤꯕ ꯁꯤꯡꯖꯃꯩ 360 ꯐꯦꯁꯕꯨꯛ ꯑꯃꯗꯤ ꯌꯨꯇ꯭ꯌꯨꯕꯀꯤ ꯄꯥꯔꯠꯅꯔꯁꯤꯡ, ꯂꯣꯏꯅ ꯂꯣꯏꯅꯅ ꯑꯩꯅ ꯄꯟꯕꯗ ꯋꯥꯠꯍꯧꯔꯕ ꯈ꯭ꯋꯥꯏ ꯄꯨꯝꯅꯃꯛ ꯑꯩꯈꯣꯏꯒꯤ ꯚꯣꯂꯨꯟꯇꯤꯌꯔꯁꯤꯡ, ꯏꯃꯥ ꯆꯤꯡꯍꯤꯒꯤ ꯉꯁꯤ 9ꯁꯨꯕ ꯐꯥꯎꯟꯗꯦꯁꯟ ꯗꯦ ꯑꯁꯤꯕꯨ ꯃꯄꯨꯡ ꯐꯥꯅ ꯄꯥꯡꯊꯣꯛꯄꯗ ꯑꯩꯈꯣꯏꯒꯤ ꯚ꯭ꯌꯨꯋꯔꯁꯤꯡ, ꯃꯄꯥꯟ ꯑꯃꯁꯨꯡ ꯃꯅꯨꯡꯒꯤ ꯑꯣꯏꯕ ꯃꯌꯥꯝ ꯄꯨꯝꯅꯃꯛꯄꯨ ꯑꯃꯨꯛꯀ ꯍꯟꯅ ꯏꯀꯣꯛ ꯅꯣꯟꯅ ꯊꯥꯒꯠꯄ ꯐꯣꯡꯗꯣꯛꯆꯔꯤ꯫ ꯃꯌꯥꯝ ꯄꯨꯝꯅꯃꯛꯄꯨ ꯊꯥꯒꯠꯆꯔꯤ꯫ Thank you, ꯄꯥꯕꯨꯡ꯫ ꯑꯩꯈꯣꯏ ꯉꯁꯤ ꯄꯥꯡꯊꯣꯛꯆꯔꯤꯕ ꯏꯃꯥ ꯆꯤꯡꯍꯤꯒꯤ 9ꯁꯨꯕ ꯃꯄꯣꯛ ꯅꯨꯃꯤꯠꯀ ꯃꯔꯤ ꯂꯩꯅꯅ ꯑꯩꯈꯣꯏ ꯑꯦꯛꯁꯄꯥꯔꯠꯁ ꯀꯝ ꯌꯨꯖꯔꯁ ꯏꯟꯇꯔꯐꯦꯁꯀꯤ ꯊꯧꯔꯝ ꯑꯁꯤ ꯃꯇꯥꯡ ꯁ꯭ꯋꯥꯏꯗ ꯂꯣꯏꯁꯤꯟꯖꯔꯦ ꯍꯥꯏꯅ ꯍꯛꯊꯦꯡꯅꯅ ꯊꯧꯔꯝ ꯑꯁꯤꯕꯨ ꯁꯔꯨꯛ ꯌꯥꯕꯤꯔꯤꯕ ꯑꯃꯁꯨꯡ 360ꯅ ꯂꯥꯏꯚ ꯁ꯭ꯇ꯭ꯔꯤꯃꯤꯡ ꯄꯤꯕꯤꯗꯨꯅ ꯂꯥꯏꯚ ꯌꯦꯡꯕꯤꯔꯤꯕ ꯈ꯭ꯋꯥꯏ ꯄꯨꯝꯅꯃꯛꯀꯤ ꯃꯐꯝꯗ ꯏꯀꯣꯛ ꯅꯣꯟꯅ ꯈꯨꯔꯨꯝꯖꯔꯤ꯫